ꯂꯣꯏꯅꯅ ꯃꯤꯌꯥꯝꯒꯤ ꯃꯤꯀꯞ ꯊꯣꯛꯄ ꯇꯥꯟꯐꯝ ꯑꯁꯤꯗ ꯁꯥꯐꯣꯡꯕꯒꯤ ꯇꯥꯟꯖꯥ ꯑꯗꯨ ꯂꯧꯖꯕꯅꯤ꯫ ꯍꯟꯗꯛꯀꯤ ꯃꯇꯥꯡ ꯑꯁꯤꯗ ꯃꯄꯥꯟ ꯂꯝꯒꯤ ꯄꯣꯂꯤꯇꯤꯀꯦꯜ ꯄꯥꯔꯇꯤ ꯑꯃꯠꯇꯗ ꯃꯤꯈꯥ ꯄꯣꯟꯗꯅ ꯅꯠꯇ꯭ꯔꯒ ꯅꯤꯔꯒ ꯆꯥꯕꯒꯤ ꯆꯠꯅꯕꯤ ꯍꯩꯅꯕꯤ ꯊꯥꯗꯣꯛꯇꯨꯅ ꯏꯁꯥꯒꯤ ꯏꯔꯝꯗꯝꯒꯤ ꯑꯣꯏꯕ political party, Democratic People's Front, DPF ꯑꯁꯤꯗ ꯄꯨꯟꯅ ꯁꯧꯒꯠꯃꯤꯟꯅꯕꯒꯤ ꯇꯥꯟꯐꯝ ꯑꯗꯨ ꯌꯧꯔꯦ꯫ ꯂꯨꯔꯕ ꯇꯥꯟꯐꯝ ꯑꯁꯤꯕꯨ ꯁꯦꯜꯒꯤ ꯆꯥꯛꯆꯥ ꯍꯩꯖꯥꯟꯅꯕ ꯀꯨꯝꯍꯩ ꯑꯣꯟꯊꯣꯛꯇꯨꯅ ꯂꯩꯕꯒꯤ ꯃꯇꯝ ꯅꯠꯇ꯭ꯔꯦ꯫ ꯏꯁꯥ ꯏꯁꯥꯒꯤ ꯏꯊꯧꯗꯥꯡꯅꯤ ꯈꯟꯕꯤꯗꯨꯅ ꯆꯤꯔꯤꯕ ꯇꯥꯟꯐꯝ ꯑꯁꯤꯗ ꯑꯩꯈꯣꯏ ꯄꯨꯟꯅ ꯏꯔꯤꯄꯥꯛꯀꯤꯗꯃꯛ ꯈꯣꯡꯐꯝ ꯆꯦꯠꯅ ꯂꯦꯞꯃꯤꯟꯅꯕ ꯃꯇꯝ ꯑꯗꯨ ꯌꯧꯔꯦ ꯍꯥꯏꯕ ꯋꯥꯐꯝ ꯑꯁꯤ ꯑꯍꯥꯟꯕꯃꯛꯇꯗ DPFꯀꯤ ꯃꯥꯏꯀꯩꯗꯒꯤ ꯃꯤꯌꯥꯝꯗ ꯅꯣꯜꯂꯨꯛꯅ ꯊꯝꯖꯕ ꯑꯗꯨꯒꯨꯝꯕ DPFꯀꯤ ꯑꯣꯏꯕ ꯄꯥꯎꯖꯦꯜ ꯑꯗꯨꯅꯤ꯫ ꯉꯁꯤ ꯃꯐꯝ ꯑꯁꯤꯗ ꯄꯥꯡꯊꯣꯛꯆꯒꯗꯧꯔꯤꯕ ꯑꯍꯥꯟꯕ Public Convention of DPF ꯊꯧꯔꯝ ꯑꯁꯤꯒꯤ ꯃꯌꯥꯏ ꯇꯥꯡꯕꯜꯗ ꯏꯀꯥꯏ ꯈꯨꯝꯅꯖꯔꯤꯕ ꯀꯨꯝꯕꯤ ꯀꯣꯂꯦꯖꯀꯤ ꯄ꯭ꯔꯤꯟꯁꯤꯄꯥꯜ ꯑꯃꯗꯤ SKLꯒꯤ ꯆꯤꯌꯔꯃꯦꯟ, ꯃꯤꯡ ꯑꯣꯏꯅ ꯍꯪꯒꯠꯆꯔꯕꯗ ꯂꯩꯆꯣꯟꯕꯝ ꯒꯣꯄꯥꯜꯅ ꯆꯤꯐ ꯒꯦꯁ ꯑꯣꯏꯅ ꯂꯦꯡꯁꯤꯟꯕꯤꯒꯅꯤ꯫ ꯑꯗꯨꯒ ꯗꯦꯃꯣꯀ꯭ꯔꯦꯇꯤꯛ ꯄꯤꯄꯜꯁ ꯐ꯭ꯔꯟꯠ, DPFꯀꯤ ꯄ꯭ꯔꯦꯁꯤꯗꯦꯟꯠ, ꯃꯤꯡ ꯑꯣꯏꯅ ꯍꯪꯒꯠꯆꯔꯕꯗ ꯗꯣꯛꯇꯔ ꯅꯥꯔꯦꯡꯕꯝ ꯔꯥꯖꯤꯕ ꯀꯨꯃꯥꯔꯅ ꯄ꯭ꯔꯦꯁꯤꯗꯦꯟꯠ ꯊꯧꯔꯝ ꯃꯄꯨ ꯑꯣꯏꯅ ꯂꯦꯡꯁꯤꯟꯕꯤꯒꯅꯤ꯫ ꯑꯗꯨꯒ ꯑꯊꯣꯏꯕ ꯂꯦꯡꯕꯤꯔꯛꯄ ꯒꯦꯁ ꯑꯣꯐ ꯑꯣꯅꯔ, ꯑꯍꯥꯟꯕꯗ ꯁꯣꯁꯤꯌꯦꯜ ꯑꯦꯛꯇꯤꯚꯤꯁ ꯑꯁꯥꯡ ꯀꯁꯥꯔ, ꯑꯅꯤꯁꯨꯕꯗ DDUꯒꯤ ꯍꯥꯟꯅꯒꯤ Director, Centre for Kaushal, DM College of Science, ꯃꯤꯡ ꯑꯣꯏꯅ ꯍꯪꯒꯠꯆꯔꯕꯗ ꯗꯣꯛꯇꯔ ꯔꯍꯤꯖꯨꯗꯤꯟ ꯁꯦꯈꯅ ꯒꯦꯁ ꯑꯣꯐ ꯑꯣꯅꯔ ꯑꯣꯏꯅ ꯉꯁꯤꯒꯤ ꯑꯁꯤꯒꯨꯝꯂꯕ ꯊꯧꯔꯝ ꯑꯁꯤꯒꯤ ꯃꯌꯥꯏ ꯇꯥꯡꯕꯜꯗ ꯂꯦꯡꯁꯤꯟꯕꯤꯒꯅꯤ꯫ ꯏꯀꯥꯏ ꯈꯨꯝꯅꯖꯔꯤꯕꯁꯤꯡ ꯑꯁꯤꯅ ꯍꯦꯛ ꯌꯧꯔꯛꯄꯒ ꯑꯩꯈꯣꯏ ꯊꯧꯔꯝ ꯑꯁꯤ ꯍꯧꯖꯒꯗꯕꯅꯤ꯫ ꯄꯨꯝꯅꯃꯛꯄꯨ ꯈꯨꯕꯥꯛ ꯆꯥꯡꯖꯧ 10 ꯂꯣꯟꯅꯅ ꯏꯀꯣꯛ ꯅꯣꯟꯅ ꯈꯨꯔꯨꯝꯖꯔꯤ꯫ ꯉꯁꯤ ꯖꯨꯟꯒꯤ ꯆꯩꯆꯠ 2, ꯌꯨꯝꯁꯀꯩꯁ ꯅꯨꯃꯤꯠ, GM hall ꯑꯁꯤꯗ ꯌꯥꯝꯅ ꯏꯇꯤꯍꯥꯁꯤꯛ ꯑꯣꯏꯍꯧꯔꯒꯗꯕ ꯑꯗꯨꯒꯨꯝꯕ ꯃꯤꯌꯥꯝꯒꯤ ꯈꯣꯟꯖꯦꯜ ꯑꯣꯏꯒꯗꯧꯔꯤꯕꯅꯤ ꯍꯥꯏꯅ ꯑꯩꯈꯣꯏꯅ ꯊꯥꯖꯖꯔꯒ ꯁꯦꯝꯒꯠꯆꯔꯛꯄ ꯑꯗꯨꯒꯨꯝꯕ ꯑꯃꯠꯇ ꯑꯣꯏꯔꯒ ꯄꯨꯟꯅ ꯆꯥꯎꯈꯠꯃꯤꯟꯅꯕ ꯍꯥꯏꯕ ꯑꯗꯨꯒꯨꯝꯕ ꯋꯥꯈꯜꯂꯣꯟꯗ ꯌꯨꯝꯐꯝ ꯑꯣꯏꯕ A Regional Political Party, Democratic People's Front, ꯁꯝꯅ DPFꯀꯤ ꯑꯍꯥꯟꯕ ꯄꯕ꯭ꯂꯤꯛ ꯀꯟꯚꯦꯟꯁꯟ ꯄꯥꯡꯊꯣꯛꯆꯕ ꯑꯁꯤꯗꯩꯁꯤꯗ, ꯃꯐꯝ ꯑꯁꯤꯗꯩꯁꯤꯗ ꯃꯥꯡꯗ ꯂꯦꯡꯁꯤꯟꯕꯤꯔꯤꯕ ꯂꯥꯏ ꯒꯨꯔꯨ ꯑꯍꯜ ꯂꯃꯟ, ꯏꯃꯥ ꯏꯕꯦꯜ, ꯏꯆꯤꯟ ꯏꯅꯥꯎ, ꯃꯔꯨꯞ ꯃꯄꯥꯡ, ꯈ꯭ꯋꯥꯏ ꯈꯤꯕꯤꯛ, ꯂꯣꯏꯅ ꯂꯣꯏꯅꯅ ꯈꯨꯠꯁꯦꯝ ꯂꯥꯏꯚꯀꯤ ꯈꯨꯠꯊꯥꯡꯗ ꯊꯧꯔꯝ ꯑꯁꯤꯕꯨ ꯂꯥꯏꯚ ꯌꯦꯡꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯑꯁꯤꯒꯨꯝꯂꯕ ꯆꯦꯡꯂꯦꯝꯂꯕ ꯊꯧꯔꯝ, ꯑꯍꯥꯟꯕ DPFꯀꯤ ꯄꯕ꯭ꯂꯤꯛ ꯀꯟꯚꯦꯟꯁꯟ ꯑꯁꯤꯒꯤ ꯃꯌꯥꯏ ꯇꯥꯡꯕꯜꯗ ꯂꯦꯡꯁꯤꯟꯕꯤꯒꯗꯕ ꯏꯀꯥꯏ ꯈꯨꯝꯅꯖꯔꯤꯕꯁꯤꯡ, ꯑꯩ ꯃꯇꯝꯁꯨ ꯑꯣꯜꯔꯦꯗꯤ ꯊꯦꯡꯊꯔꯕꯅꯤꯅ ꯑꯩ ꯑꯗꯨꯃꯛ ꯀꯧꯈꯠꯆꯕꯒꯤ ꯇꯥꯟꯖꯥꯗꯨ ꯂꯧꯖꯒꯦ꯫ ꯊꯧꯔꯝ ꯑꯁꯤꯒꯤ ꯃꯌꯥꯏ ꯇꯥꯡꯕꯜꯗ ꯑꯊꯣꯏꯕ ꯂꯦꯡꯕꯤꯔꯛꯄ ꯆꯤꯐ ꯒꯦꯁ꯭ꯠ ꯑꯣꯏꯅ ꯂꯦꯡꯁꯤꯟꯕꯤꯒꯗꯕ ꯃꯤꯡ ꯑꯣꯏꯅ ꯍꯪꯒꯠꯆꯔꯕꯗ ꯂꯩꯆꯣꯝꯕꯝ ꯒꯣꯄꯥꯜ, ꯄ꯭ꯔꯤꯟꯁꯤꯄꯥꯜ, ꯀꯨꯝꯕꯤ ꯀꯣꯂꯦꯖ ꯑꯃꯗꯤ SKLꯒꯤ ꯆꯦꯌꯔꯃꯦꯟ, ꯏꯀꯥꯏ ꯈꯨꯝꯅꯖꯔꯤꯕ ꯑꯁꯤꯅ ꯐꯝꯕꯥꯛ ꯊꯛꯇ ꯆꯤꯐ ꯒꯦꯁ꯭ꯠꯀꯤ ꯐꯝꯐꯝ ꯂꯥꯡꯗ ꯂꯦꯡꯁꯤꯟꯕꯤꯒꯅꯤ꯫ ꯃꯊꯪꯗ ꯗꯦꯃꯣꯀ꯭ꯔꯦꯇꯤꯛ ꯄꯤꯄꯜꯁ ꯐ꯭ꯔꯟꯠ, DPFꯀꯤ ꯄ꯭ꯔꯦꯁꯤꯗꯦꯟꯠꯀꯤ ꯊꯧꯒꯥꯏ ꯄꯨꯕꯤꯔꯤꯕ ꯃꯤꯡ ꯑꯣꯏꯅ ꯍꯪꯒꯠꯆꯔꯕꯗ ꯗꯣꯛꯇꯔ ꯅꯥꯔꯦꯡꯕꯝ ꯔꯥꯖꯤꯕ ꯀꯨꯃꯥꯔꯅ ꯊꯧꯔꯝ ꯑꯁꯤꯒꯤ ꯊꯧꯔꯝ ꯃꯄꯨ ꯑꯣꯏꯅ ꯃꯌꯥꯏ ꯇꯥꯡꯕꯜꯗ ꯂꯦꯡꯁꯤꯟꯕꯤꯒꯅꯤ꯫ ꯑꯗꯨꯒ ꯒꯦꯁ꯭ꯠ ꯑꯣꯐ ꯑꯣꯅꯔꯒꯤ ꯐꯝꯐꯝ ꯂꯥꯡꯗ ꯑꯍꯥꯟꯕꯗ ꯃꯤꯌꯥꯝꯅ ꯌꯥꯝꯅ ꯄꯥꯝꯅ ꯇꯥꯟꯅꯖꯕ ꯑꯗꯨꯒꯨꯝꯕ ꯁꯣꯁꯤꯌꯦꯜ ꯀꯃꯦꯟꯇꯦꯇꯔ, ꯁꯣꯁꯤꯌꯦꯜ ꯑꯦꯛꯇꯤꯚꯤꯁ꯭ꯠ ꯑꯁꯥꯡ ꯀꯁꯥꯔ ꯂꯦꯡꯁꯤꯟꯕꯤꯒꯅꯤ꯫ ꯑꯗꯨꯒ ꯑꯅꯤꯁꯨꯕꯗ DDU Centre for Kaushal, DM College of Scienceꯀꯤ ꯍꯥꯟꯅꯒꯤ ꯗꯤꯔꯦꯛꯇꯔ ꯗꯣꯛꯇꯔ ꯔꯍꯤꯖꯨꯗꯤꯟ ꯁꯦꯈ, ꯂꯦꯡꯁꯤꯟꯕꯤꯒꯗꯕꯅꯤ꯫ ꯑꯗꯨꯃꯛꯄꯨ ꯗꯣꯛꯇꯔ ꯔꯍꯤꯖꯨꯗꯤꯟ ꯁꯦꯈ ꯂꯝꯕꯤꯗ ꯂꯩꯔꯤ ꯍꯥꯏꯅ ꯇꯥꯛꯄꯤꯔꯛꯏ꯫ ꯑꯗꯨꯅ ꯑꯩꯅ ꯂꯦꯡꯁꯤꯟꯕꯤꯔꯤꯕ ꯀ꯭ꯋꯥꯏꯇꯥꯔꯒꯤ ꯑꯌꯥꯕ ꯂꯧꯖꯔꯒ ꯉꯁꯤꯒꯤ ꯑꯁꯤꯒꯨꯝꯕ ꯊꯧꯔꯝ ꯑꯁꯤꯒꯤ ꯃꯌꯥꯏ ꯇꯥꯡꯕꯜꯗ ꯆꯤꯐ ꯒꯦꯁ꯭ꯠ, ꯄ꯭ꯔꯁꯤꯗꯦꯟꯠ ꯑꯃꯗꯤ ꯒꯦꯁ꯭ꯠ ꯑꯣꯐ ꯑꯣꯅꯔ ꯑꯣꯏꯅ ꯂꯦꯡꯁꯤꯟꯕꯤꯒꯗꯕꯁꯤꯡꯕꯨ ꯑꯩꯈꯣꯏꯅ ꯊꯝꯖꯔꯤꯕ, ꯁꯦꯝꯖꯔꯤꯕ ꯐꯝꯐꯝ ꯂꯥꯡꯗ ꯂꯦꯡꯁꯤꯟꯕꯤꯅꯅꯕ ꯍꯥꯏꯗꯅ ꯅꯣꯜꯂꯨꯛꯅ ꯍꯪꯒꯠꯆꯔꯤ꯫ ꯑꯃꯨꯛꯇꯪ ꯊꯝꯖꯒꯦ꯫ ꯀꯨꯝꯕꯤ ꯀꯣꯂꯦꯖꯀꯤ ꯄ꯭ꯔꯤꯟꯁꯤꯄꯥꯜ ꯑꯃꯗꯤ SKLꯒꯤ ꯆꯤꯌꯔꯃꯦꯟ ꯑꯣꯏꯅ ꯂꯩꯕꯤꯕ ꯏꯀꯥꯏ ꯈꯨꯝꯅꯖꯔꯤꯕ ꯂꯩꯆꯣꯡꯕꯝ ꯒꯣꯄꯥꯜꯅ ꯐꯝꯕꯥꯛ ꯊꯛꯇ ꯆꯤꯐ ꯒꯦꯁ꯭ꯠꯀꯤ ꯐꯝꯐꯝ ꯂꯥꯡꯗ ꯂꯦꯡꯁꯤꯟꯕꯤꯒꯅꯤ꯫ ꯑꯗꯨꯒ DPFꯀꯤ ꯄ꯭ꯔꯁꯤꯗꯦꯟꯠꯁꯨ ꯑꯣꯏꯕꯤꯔꯤꯕ ꯗꯣꯛꯇꯔ ꯅꯥꯔꯦꯝꯕꯝ ꯔꯥꯖꯤꯕ ꯀꯨꯃꯥꯔꯅ ꯄ꯭ꯔꯁꯤꯗꯦꯟꯠ ꯊꯧꯔꯝ ꯃꯄꯨꯒꯤ ꯐꯝꯐꯝ ꯂꯥꯡꯗ ꯂꯦꯡꯁꯤꯟꯕꯤꯔꯤ꯫ ꯑꯗꯨꯒ ꯁꯣꯁꯤꯌꯦꯜ ꯑꯦꯛꯇꯤꯚꯤꯁ꯭ꯠ ꯑꯁꯥꯡ ꯀꯁꯥꯔꯁꯨ ꯐꯝꯕꯥꯛ ꯊꯛꯇ ꯒꯦꯁ꯭ꯠ ꯑꯣꯐ ꯑꯣꯅꯔ ꯑꯣꯏꯅ ꯂꯦꯡꯁꯤꯟꯕꯤꯔꯤ꯫ ꯍꯧꯖꯤꯛ ꯃꯌꯥꯏ ꯇꯥꯡꯕꯜꯗ ꯂꯦꯡꯁꯤꯟꯕꯤꯔꯤꯕ ꯏꯀꯥꯏ ꯈꯨꯝꯅꯖꯔꯤꯕꯁꯤꯡꯗ ꯁꯤꯟꯖ ꯂꯥꯡꯖꯔꯤꯕꯁꯤꯡꯒꯤ ꯃꯥꯏꯀꯩꯗꯒꯤ ꯈꯨꯗꯣꯜꯄꯣꯠ, ꯕꯦꯖ, ꯂꯦꯡꯌꯥꯟ ꯐꯤꯅꯆꯤꯡꯕ ꯈꯨꯠꯁꯤꯟꯅꯕꯤꯅꯅꯕ ꯍꯥꯏꯗꯅ ꯑꯩ ꯍꯪꯒꯠꯆꯒꯦ꯫ ꯇꯟꯖꯥ ꯑꯁꯤ ꯂꯧꯖꯔꯒ ꯑꯩꯍꯥꯛꯅ ꯗꯦꯃꯣꯀ꯭ꯔꯦꯇꯤꯛ ꯄꯤꯄꯜꯁ ꯐ꯭ꯔꯟꯠꯀꯤ ꯂꯩꯖꯔꯤꯕ ꯄꯣꯂꯤꯇꯤꯀꯦꯜ ꯏꯗꯤꯑꯣꯂꯣꯖꯤ ꯑꯁꯤ ꯗꯦꯃꯣꯀ꯭ꯔꯦꯇꯤꯛ ꯁꯣꯁꯤꯌꯦꯂꯤꯖꯝ ꯍꯥꯏꯕꯗꯨꯒꯨꯝꯕ ꯋꯥꯈꯜꯂꯣꯟꯗ ꯌꯨꯝꯐꯝ ꯑꯣꯏꯕ ꯄꯥꯔꯇꯤ ꯑꯃ ꯑꯣꯏꯒꯗꯧꯔꯤꯕꯅꯤ꯫ ꯑꯗꯨꯒ ꯑꯩꯈꯣꯏꯒꯤ vision, "Our vision is of a state in which everyone enjoys human rights and fundamental freedom on the basis of equality, fraternity, of oneness, and without discrimination on the grounds of religion, race, caste, sex, and gender, and free from oppressive powers, benefiting individuals and societies from sustainable and inclusive development. ꯏꯆꯜꯁꯤꯡꯕꯨ ꯊꯥꯒꯠꯆꯔꯤ꯫ ꯏꯀꯥꯏ ꯈꯨꯝꯅꯖꯔꯤꯕꯁꯤꯡꯕꯨ ꯑꯃꯨꯛꯀ ꯍꯟꯅ ꯅꯣꯜꯂꯨꯛꯆꯔꯤ꯫ ꯏꯀꯥꯏ ꯈꯨꯝꯅꯖꯔꯤꯕꯁꯤꯡꯗ ꯁꯤꯟꯖ ꯂꯥꯡꯖꯔꯤꯕꯁꯤꯡꯒꯤ ꯃꯥꯏꯀꯩꯗꯒꯤ ꯑꯆꯝꯕ ꯈꯨꯗꯣꯜꯄꯣꯠ, ꯂꯩꯌꯥꯡ ꯑꯐꯤꯅꯆꯤꯡꯕ ꯈꯨꯠꯁꯤꯟꯅꯈ꯭ꯔꯕꯒꯤ ꯃꯇꯨꯡꯗ, ꯊꯧꯔꯝꯒꯤ ꯃꯈꯥ ꯆꯠꯊꯖꯔꯛꯄ ꯑꯣꯏꯅ ꯍꯥꯏꯔꯤꯕ ꯁꯤꯒꯨꯝꯕ ꯌꯥꯝꯅ ꯏꯇꯤꯍꯥꯁꯤꯛ ꯑꯣꯏꯔꯒꯗꯕ ꯊꯧꯔꯝ ꯑꯁꯤ ꯑꯩꯈꯣꯏꯒꯤ ꯑꯅꯤꯁꯨꯕ ꯒꯦꯁ ꯑꯣꯐ ꯑꯣꯅꯔ ꯗꯣꯛꯇꯔ ꯔꯦꯍꯤꯖꯨꯗꯤꯟ ꯁꯦꯈ, former director of DDU, Centre for Kaushal, DM College of Science ꯂꯦꯡꯈꯠꯄꯤꯔꯛꯂꯤ꯫ ꯏꯆꯜꯁꯤꯡꯅ ꯍꯥꯏꯔꯤꯕ ꯏꯀꯥꯏ ꯈꯨꯝꯅꯖꯔꯤꯕꯁꯤꯕꯨꯁꯨ ꯂꯩꯌꯥꯟꯐꯤꯅꯆꯤꯡꯕ ꯈꯨꯠꯁꯤꯟꯅꯅꯕ ꯑꯩ ꯅꯣꯜꯂꯨꯛꯆꯒꯦ꯫ ꯐꯝꯕꯥꯛ ꯊꯛꯇ ꯂꯦꯡꯁꯤꯟꯕꯤꯔꯤꯕ ꯏꯀꯥꯏ ꯈꯨꯝꯅꯖꯔꯤꯕꯁꯤꯡꯗ ꯂꯩꯌꯥꯟꯐꯤꯅꯆꯤꯡꯕ ꯈꯨꯠꯁꯤꯟꯅꯈ꯭ꯔꯕꯒꯤ ꯃꯇꯨꯡꯗ, ꯍꯧꯖꯤꯛ ꯌꯥꯝꯅ ꯏꯇꯤꯍꯥꯁꯤꯛ ꯑꯣꯏꯍꯧꯔꯒꯗꯕ ꯑꯗꯨꯒꯨꯝꯕ ꯉꯁꯤꯒꯤ ꯑꯁꯤꯒꯨꯝꯕ ꯊꯧꯔꯝ ꯑꯁꯤ ꯌꯥꯝꯅ ꯃꯥꯏ ꯄꯥꯛꯄ, ꯑꯩꯈꯣꯏꯅ ꯊꯝꯖꯔꯤꯕ ꯄꯥꯟꯗꯝ ꯑꯗꯨ ꯉꯝꯅꯃꯛ ꯐꯪꯕ ꯑꯗꯨꯒꯨꯝꯕ ꯊꯧꯔꯝ ꯑꯃ ꯑꯣꯏꯔꯁꯅꯨ ꯍꯥꯏꯗꯅ ꯁꯦꯝꯕꯤꯕ ꯃꯥꯒꯤ ꯈꯨꯌꯥꯈꯥꯗ ꯆꯪꯖꯔꯒ ꯊꯧꯅꯤꯖꯕꯒꯤ ꯑꯗꯨꯒꯨꯝꯕ ꯇꯥꯟꯖꯥ ꯑꯗꯨ ꯂꯧꯃꯤꯟꯅꯁꯤ꯫ ꯑꯗꯨꯅ ꯃꯌꯥꯏ ꯇꯥꯡꯕꯜꯗ ꯂꯦꯡꯁꯤꯟꯕꯤꯔꯤꯕ ꯏꯀꯥꯏ ꯈꯨꯝꯅꯖꯔꯤꯕꯁꯤꯡꯅ ꯐꯝꯐꯝ ꯂꯥꯡꯗꯒꯤ ꯉꯥꯏꯍꯥꯛꯇꯪ ꯂꯦꯡꯈꯠꯄꯤꯔꯒ ꯃꯥꯡꯗ ꯊꯝꯖꯔꯤꯕ ꯑꯁꯤꯒꯨꯝꯕ ꯃꯩꯔꯥ ꯑꯁꯤ ꯆꯨꯈꯠꯄꯤꯅꯅꯕ ꯍꯥꯏꯗꯅ ꯅꯣꯜꯂꯨꯛꯆꯒꯦ꯫ ꯉꯁꯤ ꯆꯨꯈꯠꯆꯔꯤꯕ ꯁꯤꯒꯨꯝꯕ ꯃꯩꯔꯥ ꯑꯁꯤꯅ ꯃꯩꯔꯤ ꯐꯅ ꯋꯥꯡꯅ ꯆꯥꯛꯄ ꯑꯗꯨꯃꯛ ꯑꯩꯈꯣꯏꯒꯤ ꯂꯥꯛꯀꯗꯧꯔꯤꯕ DPFꯀꯤ ꯇꯨꯡꯂꯝꯆꯠꯇꯁꯨ ꯑꯣꯏꯕ ꯑꯣꯏꯔꯁꯅꯨ ꯍꯥꯏꯕꯁꯤ ꯃꯌꯥꯝ ꯄꯨꯟꯅ ꯋꯥꯈꯜ ꯄꯨꯛꯅꯤꯡ ꯆꯦꯠꯅ ꯅꯤꯡꯃꯤꯟꯅꯁꯤ, ꯊꯧꯅꯤꯖꯃꯤꯟꯅꯁꯤ꯫ ꯊꯥꯒꯠꯆꯔꯤ꯫ ꯏꯀꯥꯏ ꯈꯨꯝꯅꯖꯔꯤꯕꯁꯤꯡꯅ ꯉꯁꯤꯒꯤ ꯊꯧꯔꯝ ꯑꯁꯤ ꯃꯥꯏ ꯄꯥꯛꯄ ꯇꯦꯛꯇ ꯀꯥꯏꯗꯕ ꯑꯗꯨꯒꯨꯝꯕ ꯊꯧꯔꯝ ꯑꯃ ꯑꯣꯏꯕ ꯑꯣꯏꯔꯁꯅꯨ ꯍꯥꯏꯗꯅ ꯃꯩꯔꯥꯁꯤ ꯆꯨꯈꯠꯄꯤꯔꯝꯕ ꯑꯃꯨꯛꯀ ꯍꯟꯅ ꯏꯀꯥꯏ ꯈꯨꯝꯅꯖꯔꯤꯕꯁꯤꯡꯕꯨ ꯊꯥꯒꯠꯆꯕ ꯐꯣꯡꯗꯣꯛꯆꯔꯤ꯫ ꯍꯧꯖꯤꯛ ꯃꯌꯥꯏ ꯇꯥꯡꯕꯜꯗ ꯂꯦꯡꯁꯤꯟꯕꯤꯔꯤꯕ ꯏꯀꯥꯏ ꯈꯨꯝꯅꯖꯔꯤꯕꯁꯤꯡ, ꯃꯥꯡꯗ ꯂꯦꯡꯁꯤꯟꯕꯤꯔꯤꯕ ꯑꯍꯜ ꯂꯃꯟ, ꯂꯥꯏ ꯒꯨꯔꯨ, ꯃꯔꯨꯞ ꯃꯄꯥꯡ, ꯏꯆꯤꯜ ꯏꯅꯥꯎ ꯈ꯭ꯋꯥꯏ ꯈꯤꯕꯤꯛ, ꯂꯣꯏꯅ ꯂꯣꯏꯅꯅ ꯊꯧꯔꯝ ꯑꯁꯤꯕꯨ ꯂꯥꯏꯚꯇ ꯌꯦꯡꯕꯤꯔꯤꯕꯁꯤꯡ, ꯇꯔꯥꯝꯅ ꯑꯣꯛꯆꯕꯒꯤ ꯋꯥꯔꯣꯜ ꯊꯝꯕꯤꯔꯅꯅꯕꯒꯤ ꯑꯩ ꯗꯦꯃꯣꯀ꯭ꯔꯦꯇꯤꯛ ꯄꯤꯄꯜꯁ ꯐ꯭ꯔꯟꯠꯀꯤ ꯑꯦꯗꯃꯤꯅꯤꯁꯇ꯭ꯔꯦꯁꯟꯒꯤ ꯁꯦꯀ꯭ꯔꯦꯇꯔꯤꯒꯤ ꯊꯧꯒꯥꯏ ꯄꯨꯕꯤꯔꯤꯕ ꯑꯦꯜ ꯖꯣꯏꯀꯨꯃꯥꯔꯕꯨ ꯀꯧꯁꯤꯟꯖꯔꯤ꯫ May I now request Secretary Admin, DPF, L Joykumar for the welcome address. ꯑꯍꯥꯟꯕꯃꯛꯇꯗ ꯉꯁꯤꯒꯤ ꯌꯥꯏꯐꯔꯕ ꯅꯨꯃꯤꯠ, ꯖꯨꯂꯥꯏꯒꯤ ꯇꯥꯡ 2, 2025, ꯉꯁꯤꯒꯤ DPFꯅ ꯁꯤꯟꯖꯕ ꯌꯥꯝꯅ ꯆꯝꯂꯕ ꯃꯤꯌꯥꯝꯒ ꯁꯛꯈꯪ ꯃꯥꯏꯈꯪꯅꯕꯒꯤ ꯊꯧꯔꯝ ꯑꯁꯤꯗ ꯗꯥꯏꯁꯇ ꯂꯦꯡꯁꯤꯟꯕꯤꯔꯤꯕ, ꯏꯀꯥꯏ ꯈꯨꯝꯅꯖꯔꯤꯕ ꯉꯁꯤꯒꯤ ꯆꯤꯐ ꯒꯦꯁ ꯑꯍꯜ ꯏꯕꯨꯡꯉꯣ ꯁ꯭ꯔꯤ ꯂꯥꯏꯆꯣꯡꯕꯝ ꯒꯣꯄꯥꯜ, ꯄ꯭ꯔꯤꯟꯁꯤꯄꯥꯜ ꯀꯨꯝꯕꯤ ꯀꯣꯂꯦꯖ ꯑꯃꯗꯤ ꯆꯤꯌꯥꯔꯃꯦꯟ ꯁꯂꯥꯏ ꯀꯟꯕ ꯂꯨꯞ, SKL, ꯑꯃꯗꯤ ꯍꯧꯖꯤꯛ ꯍꯧꯖꯤꯛꯃꯛ ꯗꯦꯃꯣꯀ꯭ꯔꯦꯇꯤꯛ ꯄꯤꯄꯜ ꯐ꯭ꯔꯟꯠ, DPFꯀꯤ ꯄ꯭ꯔꯁꯤꯗꯦꯟꯠꯀꯤ ꯊꯧ ꯄꯨꯕꯤꯔꯤꯕ ꯏꯀꯥꯏ ꯈꯨꯝꯅꯖꯔꯤꯕ ꯗꯥꯛꯇꯔ ꯅꯥꯔꯦꯡꯕꯝ ꯔꯥꯖꯤꯕ ꯀꯨꯃꯥꯔ, ꯄ꯭ꯔꯁꯤꯗꯦꯟꯠ DPF ꯑꯃꯗꯤ ꯒꯦꯁ ꯑꯣꯐ ꯑꯣꯅꯔꯒꯤ ꯐꯝꯐꯝ ꯂꯦꯡꯁꯤꯟꯕꯤꯔꯤꯕ ꯑꯩꯈꯣꯏꯒꯤ ꯏꯀꯥꯏ ꯈꯨꯝꯅꯖꯔꯤꯕ ꯁꯣꯁꯤꯌꯦꯜ ꯑꯦꯛꯇꯤꯚꯤꯁ ꯁꯥꯔ ꯑꯁꯥꯡꯀꯥ ꯁꯥꯔ ꯑꯃꯗꯤ ꯗꯥꯛꯇꯔ ꯔꯖꯤꯎꯗꯤꯟ ꯁꯦꯈ, ꯃꯌꯥꯝꯅ ꯁꯃꯨ ꯍꯥꯏꯅꯁꯨ ꯈꯪꯅꯕ, former director of DDU Centre for ꯀꯣꯛꯁꯥꯜ, DM College of Science, ꯉꯁꯤꯒꯤ ꯗꯥꯏꯁꯇ ꯂꯦꯡꯁꯤꯟꯕꯤꯔꯤꯕ ꯗꯤꯒꯅꯤꯇꯔꯤꯁꯤꯡꯕꯨ ꯏꯀꯥꯏ ꯈꯨꯝꯅꯖꯕ ꯎꯠꯆꯕꯒ ꯂꯣꯏꯅꯅ ꯉꯁꯤ ꯗꯦꯃꯣꯀ꯭ꯔꯦꯇꯤꯛ ꯄꯤꯄꯜ ꯐ꯭ꯔꯟꯠꯅ ꯁꯤꯟꯖꯕ ꯂꯩꯄꯥꯛ ꯃꯤꯌꯥꯝ ꯈꯪꯅ ꯃꯤꯌꯥꯝꯒꯤ ꯊꯧꯒꯜ ꯄꯨꯗꯨꯅ ꯆꯠꯃꯤꯟꯅꯕ ꯌꯥꯕꯒꯤ ꯇꯥꯟꯖꯥ ꯂꯧꯖꯕ ꯑꯣꯏꯅ ꯁꯤꯟꯖꯔꯤꯕ ꯑꯍꯥꯟꯕ ꯄꯤꯄꯜ ꯀꯟꯚꯦꯟꯁꯟ ꯑꯁꯤꯗ ꯗꯦꯃꯣꯀ꯭ꯔꯦꯇꯤꯛ ꯄꯤꯄꯜ ꯐ꯭ꯔꯟꯠꯅ ꯍꯥꯏꯖꯔꯨꯕꯗꯒꯤ ꯏꯁꯥꯒꯤ ꯑꯆꯤꯟ ꯑꯆꯤꯟꯕ ꯊꯕꯛ ꯀꯌꯥꯃꯔꯨꯝ ꯊꯥꯗꯣꯛꯄꯤꯗꯨꯅ ꯑꯩꯈꯣꯏꯒꯤ ꯍꯧꯖꯤꯛ ꯍꯧꯖꯤꯛꯃꯛ ꯂꯧꯔꯣꯛ ꯄꯟꯊꯥ ꯑꯣꯏꯕꯅ ꯊꯕꯛ ꯀꯟꯅ ꯁꯨꯔꯒꯁꯨ ꯂꯧꯃꯤ ꯑꯣꯏꯕ ꯀꯌꯥꯅ DPFꯅ ꯍꯥꯏꯖꯔꯨꯕꯗ ꯌꯥꯕꯤꯔꯛꯇꯨꯅ ꯂꯦꯡꯕꯤꯔꯛꯄ ꯄꯨꯝꯅꯃꯛꯄꯨꯁꯨ ꯑꯩꯍꯥꯛꯀꯤ ꯃꯥꯏꯀꯩꯗꯒꯤ DPFꯀꯤ ꯃꯍꯨꯠ ꯁꯤꯟꯖꯔꯀꯥꯟꯗ ꯇꯔꯥꯝꯅ ꯑꯣꯛꯆꯔꯤ꯫ ꯂꯣꯏꯅ ꯂꯣꯏꯅꯅ ꯃꯅꯤꯄꯨꯔꯒꯤ ꯃꯐꯝ ꯀꯌꯥꯗ DPFꯀꯤ ꯃꯥꯏꯀꯩꯗꯒꯤ ꯁ꯭ꯄꯦꯁꯦꯜ ꯏꯟꯚꯥꯏꯇꯤꯁ ꯑꯣꯏꯅ ꯑꯩꯈꯣꯏꯅ ꯏꯟꯚꯥꯏꯠ ꯇꯧꯖꯔꯨꯕ ꯃꯇꯝꯗ ꯂꯦꯡꯕꯤꯔꯛꯂꯤꯕ ꯑꯍꯜ ꯂꯃꯟ, ꯑꯣꯖꯥ ꯒꯨꯔꯨ, ꯈ꯭ꯋꯥꯏ ꯄꯨꯝꯅꯃꯛꯄꯨꯁꯨ DPFꯀꯤ ꯃꯍꯨꯠ ꯁꯤꯟꯖꯔꯀꯥꯟꯗ ꯇꯔꯥꯝꯅ ꯑꯣꯛꯆꯔꯤ꯫ ꯑꯃꯗꯤ ꯉꯁꯤꯒꯤ ꯊꯧꯔꯝ ꯑꯁꯤꯕꯨ ꯂꯥꯏꯚ ꯇꯦꯂꯤꯀꯥꯁ ꯇꯧꯕꯤꯔꯤꯕ ꯈꯨꯠꯁꯦꯝ ꯑꯃꯗꯤ ꯃꯅꯤꯄꯨꯔꯒꯤ ꯃꯤꯌꯥꯝꯒꯤ ꯈꯣꯜꯂꯥꯎ ꯑꯣꯏꯔꯤꯕ ꯑꯩꯈꯣꯏꯒꯤ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯒꯤ ꯂꯦꯡꯕꯤꯔꯛꯂꯤꯕ ꯏꯆꯤꯟ ꯏꯅꯥꯎ ꯄꯨꯝꯅꯃꯛꯄꯨꯁꯨ DPFꯀꯤ ꯃꯥꯏꯀꯩꯗꯒꯤ ꯇꯔꯥꯝꯅ ꯑꯣꯛꯆꯕ ꯑꯁꯤ ꯋꯥꯐꯝ ꯊꯝꯖꯔꯀꯥꯟꯗ ꯉꯁꯤꯒꯤ DPFꯀꯤ ꯃꯥꯏꯀꯩꯗꯒꯤ ꯇꯔꯥꯝꯅ ꯑꯣꯛꯆꯕꯒꯤ ꯋꯥꯐꯝ ꯑꯁꯤ ꯃꯇꯥꯡ ꯑꯁ꯭ꯋꯥꯏꯗ ꯇꯦꯟꯁꯤꯟꯖꯔꯤ꯫ ꯄꯨꯝꯅꯃꯛꯄꯨ ꯊꯥꯒꯠꯆꯔꯤ꯫ ꯊꯥꯒꯠꯆꯕ ꯐꯣꯡꯗꯣꯛꯆꯔꯤ꯫ DPFꯀꯤ ꯁꯦꯀ꯭ꯔꯦꯇꯔꯤ ꯑꯦꯗꯃꯤꯟ ꯃꯤꯡꯑꯣꯏꯅ ꯍꯪꯒꯠꯆꯔꯕꯗ L ꯖꯣꯏꯀꯨꯃꯥꯔꯅ ꯊꯧꯔꯝꯁꯤꯒ ꯃꯔꯤ ꯂꯩꯅꯅ ꯃꯌꯥꯏ ꯇꯥꯡꯕꯜꯗ ꯂꯦꯡꯁꯤꯟꯕꯤꯔꯤꯕ ꯏꯀꯥꯏ ꯈꯨꯝꯅꯖꯔꯤꯕꯁꯤꯡ, ꯃꯥꯡꯗ ꯂꯦꯡꯁꯤꯟꯕꯤꯔꯤꯕ ꯈ꯭ꯋꯥꯏ ꯈꯤꯕꯦꯛ ꯑꯃꯗꯤ ꯂꯥꯏꯚ, ꯈꯨꯠꯁꯦꯟ ꯂꯥꯏꯚꯀꯤ ꯈꯨꯠꯊꯥꯡꯗ ꯍꯥꯏꯕ ꯇꯥꯔꯦ, ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯕꯒꯤ ꯋꯥꯔꯣꯜ ꯊꯝꯕꯤꯔꯝꯕꯒꯤꯗꯃꯛ ꯑꯃꯨꯛꯀ ꯍꯟꯅ L ꯖꯣꯏꯀꯨꯃꯥꯔꯕꯨ ꯇꯧꯕꯤꯃꯜ ꯈꯪꯕ ꯎꯠꯆꯔꯤ꯫ ꯍꯧꯖꯤꯛ ꯃꯊꯪꯒꯤ ꯊꯧꯔꯝ ꯑꯣꯏꯅ ꯌꯥꯝꯅ ꯃꯔꯨ ꯑꯣꯏꯕ ꯑꯗꯨꯒꯨꯝꯕ ꯄꯔꯤꯡ ꯑꯃꯈꯛꯅꯤ꯫ ꯃꯗꯨꯗꯤ ꯀꯔꯤꯅꯣ ꯍꯥꯏꯔꯀꯥꯟꯗ, ꯉꯁꯤ ꯑꯁꯤꯒꯨꯝꯕ ꯄꯥꯡꯊꯣꯛꯆꯔꯤꯕ ꯄꯕ꯭ꯂꯤꯛ ꯀꯟꯚꯦꯟꯁꯟ ꯑꯁꯤꯒꯤ ꯅꯨꯡꯒꯤ ꯑꯣꯏꯕ ꯋꯥꯔꯣꯜ, ꯍꯥꯏꯕꯗꯤ ꯅꯨꯡꯒꯤ ꯑꯣꯏꯕ ꯋꯥꯐꯝ ꯀꯔꯤꯅꯣ, ꯀꯔꯤꯒꯤꯗꯃꯛꯇ ꯍꯥꯏꯔꯤꯕ ꯇꯥꯟꯖꯥ ꯑꯁꯤꯗ ꯑꯩꯈꯣꯏꯅ ꯊꯧꯔꯝ ꯑꯁꯤ ꯊꯝꯖꯕꯅꯣ ꯍꯥꯏꯕꯅꯆꯤꯡꯕ ꯑꯗꯨꯒꯨꯝꯕ ꯀꯤꯅꯣꯠ ꯑꯦꯗ꯭ꯔꯦꯁ ꯄꯤꯕꯤꯅꯅꯕꯒꯤꯗꯃꯛ ꯄꯥꯎꯅꯝ ꯁꯨꯟꯗꯔ, ꯚꯥꯏꯁ ꯄ꯭ꯔꯁꯤꯗꯦꯟꯠ ꯑꯣꯐ DPS, ꯑꯗꯨꯒ ꯏꯝꯐꯥꯜ ꯏꯁ꯭ꯠ ꯖꯤꯂꯥ ꯄꯔꯤꯁꯠꯀꯤ ꯍꯥꯟꯅꯒꯤ ꯎꯄꯥꯙ꯭ꯌꯛꯁ ꯄꯥꯎꯅꯝ ꯁꯨꯟꯗꯔꯕꯨ ꯀꯤꯅꯣꯠ ꯑꯦꯗ꯭ꯔꯦꯁ ꯄꯤꯕꯤꯔꯅꯅꯕ ꯑꯩ ꯅꯣꯜꯂꯨꯛꯆꯔꯤ꯫ ꯄꯨꯝꯅꯃꯛꯁꯨ ꯑꯍꯥꯟꯕꯗ ꯏꯀꯣꯛꯅꯣꯟ ꯏꯀꯥꯏ ꯈꯨꯝꯅ ꯎꯠꯆꯔꯤ꯫ ꯉꯁꯤꯒꯤ ꯊꯧꯔꯝꯁꯤꯗ ꯄ꯭ꯔꯤꯁꯥꯏꯗ ꯇꯧꯕꯤꯔꯤꯕ DPFꯀꯤ ꯄ꯭ꯔꯁꯤꯗꯦꯟꯠ ꯑꯣꯖꯥ ꯔꯥꯖꯤꯕ, ꯃꯊꯪꯗ ꯑꯁꯤꯒꯨꯝꯕ ꯊꯧꯔꯝꯁꯤꯗ ꯆꯤꯐ ꯒꯦꯁ꯭ꯠ ꯑꯣꯏꯕꯤꯔꯤꯕ ꯑꯣꯖꯥ ꯒꯣꯄꯥꯜ, ꯃꯊꯪꯗ ꯒꯦꯁ꯭ꯠ ꯑꯣꯐ ꯑꯣꯅꯔꯅ ꯂꯦꯡꯖꯤꯟꯕꯤꯔꯤꯕ ꯑꯩꯒꯤ ꯅꯨꯡꯁꯤꯖꯔꯕ ꯑꯣꯖꯥ ꯑꯁꯥꯡ ꯀꯁꯥꯔ, ꯆꯤꯡꯒꯤ ꯏꯆꯤꯟ ꯏꯅꯥꯎꯁꯤꯡꯒꯤ ꯃꯔꯛꯇꯒꯤ, ꯂꯣꯏꯅꯅ ꯇꯝꯒꯤ ꯏꯆꯤꯟ ꯏꯅꯥꯎꯁꯤꯡꯒꯤ ꯃꯔꯛꯇ ꯑꯩꯈꯣꯏꯒꯤ ꯏꯅꯦꯅꯦ ꯃꯆꯥꯅꯦ ꯍꯥꯏꯖꯔꯤꯕ ꯃꯨꯁꯂꯤꯝꯒꯤ ꯃꯔꯛꯇꯒꯤ ꯅꯨꯡꯁꯤꯔꯕ ꯑꯣꯖꯥ ꯁꯥꯃꯨ, ꯑꯍꯥꯟꯕꯃꯛꯇꯗ ꯏꯀꯣꯛꯅꯣꯟ ꯏꯀꯥꯏ ꯈꯨꯝꯅ ꯎꯠꯆꯔꯤ꯫ ꯃꯊꯪꯗ ꯉꯁꯤꯒꯤ ꯑꯁꯤꯒꯨꯝꯂꯕ ꯌꯥꯝꯅ ꯃꯔꯨꯑꯣꯏꯕ ꯊꯧꯔꯝꯁꯤꯗ ꯑꯩꯈꯣꯏꯅ ꯁ꯭ꯄꯦꯁꯦꯜ ꯏꯟꯚꯥꯏꯇꯤꯁ ꯑꯣꯏꯅ ꯍꯥꯏꯖꯔꯨꯕꯗ ꯂꯥꯛꯄꯤꯔꯤꯕ ꯈꯨꯗꯤꯡꯃꯛ ꯑꯃꯁꯨꯡ ꯑꯣꯜ the ꯑꯩꯈꯣꯏꯒꯤ ꯑꯣꯐꯤꯁ ꯕꯦꯌꯔꯁꯤꯡ, ꯑꯗꯨꯒ ꯊꯋꯥꯏ ꯌꯥꯎꯅ ꯆꯦꯟꯕꯤꯔꯤꯕ ꯏꯟꯚꯥꯏꯇꯤꯁ ꯈꯨꯗꯤꯡꯃꯛ DPFꯀꯤ ꯃꯥꯏꯀꯩꯗꯒꯤ ꯍꯔꯥꯎ ꯇꯌꯥꯝꯅ ꯑꯣꯛꯆꯔꯤ꯫ ꯌꯥꯝ ꯅꯨꯡꯉꯥꯏ, ꯌꯥꯝ ꯇꯦꯟꯅ, ꯌꯥꯝ ꯊꯨꯅ ꯁꯤꯟꯖꯕ ꯊꯧꯔꯝꯁꯤꯗ ꯈꯪꯍꯧꯗꯅ ꯌꯥꯝꯈ꯭ꯔꯕ ꯃꯤꯌꯥꯝ ꯑꯃ ꯉꯁꯤꯒꯤ ꯊꯧꯔꯝꯁꯤ ꯃꯄꯨꯡ ꯐꯥꯍꯟꯕꯒꯤꯗꯃꯛꯇ ꯏꯁꯥ ꯏꯁꯥꯒꯤꯗꯃꯛꯇ ꯑꯍꯧꯕ ꯈꯨꯕꯥꯛ ꯑꯃꯇꯪ ꯑꯩ ꯅꯤꯖꯒꯦ꯫ ꯍꯧꯅꯔꯨꯕ ꯇꯧꯗꯅ ꯁꯤꯒꯨꯝꯕ ꯂꯩꯕꯥꯛꯀꯤ ꯆꯤꯔꯕ ꯇꯥꯟꯐꯝꯁꯤꯗ ꯂꯩꯕꯥꯛ ꯀꯟꯒꯗꯕ ꯑꯄꯨꯟꯕꯒꯤ ꯊꯧꯅꯥ ꯎꯠꯄꯤꯕ ꯉꯝꯕ ꯁꯤꯒꯨꯝꯕ ꯐꯪꯁꯟꯁꯤꯗ ꯏꯁꯥꯅ ꯆꯥꯕ ꯊꯛꯄ ꯈꯪꯗꯅ ꯑꯌꯨꯛ ꯉꯟꯇꯥꯁꯦ ꯆꯦꯟꯕꯤꯔꯛꯇꯨꯅ ꯂꯥꯛꯄꯤꯕꯁꯤꯡꯁꯦ ꯑꯩꯒꯤ ꯁꯥꯏꯠꯇꯒꯤꯁꯨ ꯌꯥꯝ ꯅꯨꯡꯉꯥꯏꯖꯩ꯫ ꯃꯔꯨꯑꯣꯏꯅ ꯍꯤꯁꯇ꯭ꯔꯤ ꯍꯥꯏꯔꯒꯁꯨ, ꯂꯥꯏꯒꯤ ꯍꯥꯛꯇꯛꯇꯒꯤ ꯍꯧꯔꯒꯁꯨ, ꯏꯄꯤꯛ ꯀꯌꯥꯗ ꯔꯥꯃꯥꯌꯟꯒꯤ ꯂꯥꯟꯒꯤ ꯋꯥꯊꯣꯛ, ꯃꯍꯥꯚꯥꯔꯠꯀꯤ ꯋꯥꯊꯣꯛ, ꯄ꯭ꯔꯤꯊꯤꯕꯤꯁꯦ ꯂꯥꯟꯁꯦ ꯑꯗꯨꯝ ꯇꯧꯔ ꯂꯩꯔꯕ ꯍꯥꯏꯇꯥꯔꯦ, ꯂꯥꯏ ꯍꯥꯛꯇꯛꯇꯒꯤ꯫ ꯑꯗꯩ ꯍꯨꯠ ꯂꯩꯊꯔꯛꯄꯗ ꯅꯤꯡꯊꯧꯔꯦꯜꯁꯤꯡꯒꯤ, ꯁꯥꯍꯖꯍꯥꯟꯒꯤ, ꯑꯛꯕꯔꯒꯤ, ꯄ꯭ꯔꯤꯊꯤꯕꯤꯒꯤ ꯂꯥꯟ ꯀꯌꯥ ꯑꯃ ꯑꯩꯈꯣꯏ ꯇꯥꯔꯒ ꯂꯥꯛꯏ꯫ ꯌꯦꯁ, ꯃꯅꯤꯄꯨꯔꯗ ꯄꯨꯁꯤꯜꯂꯀꯥꯟꯗꯁꯨ ꯆꯍꯤ 7 ꯈꯨꯟꯇꯥꯛꯄ, ꯕ꯭ꯔꯤꯇꯤꯁꯅ ꯂꯣꯏꯂꯝ ꯆꯟꯁꯤꯟꯈꯤꯕ, ꯁꯤꯒꯨꯝꯕ ꯂꯥꯟ ꯀꯌꯥ ꯑꯃ ꯑꯗꯨꯝ ꯊꯦꯡꯅꯔꯒ ꯂꯥꯛꯏ꯫ ꯁꯤꯒꯨꯝꯕ ꯃꯌꯥꯝꯁꯤꯒꯤ ꯏꯔꯣꯏ ꯂꯣꯏꯁꯤꯜꯂꯛꯄꯗ ꯍꯧꯖꯤꯛ ꯍꯧꯖꯤꯛ ꯊꯣꯛꯏꯕ ꯃꯅꯤꯄꯨꯔꯒꯤ ꯃꯦ 3ꯒꯤ ꯈꯪꯍꯧꯗꯕ ꯋꯥꯊꯣꯛ ꯂꯥꯟꯊꯣꯛ, ꯁꯤꯒꯤ ꯃꯃꯥꯡꯗ ꯆꯤꯡꯃꯤ ꯏꯆꯤꯟ ꯏꯅꯥꯎꯁꯤꯡꯒꯤ ꯃꯔꯛꯇ ꯀꯨꯀꯤ ꯅꯥꯒꯥꯁꯤꯡꯒꯤ ꯋꯥꯊꯣꯛ, ꯃꯩꯇꯩ ꯃꯨꯁꯂꯤꯝꯁꯤꯡꯒꯤ ꯋꯥꯊꯣꯛ, ꯅꯥꯒꯥ ꯃꯔꯛꯀꯤ ꯋꯥꯊꯣꯛ, ꯀꯨꯀꯤ ꯃꯔꯛꯀꯤ ꯍꯧꯖꯤꯛꯀꯤ ꯋꯥꯊꯣꯛ, ꯋꯥꯊꯣꯛꯇꯅ ꯊꯜꯂꯕ ꯁꯣꯁꯥꯏꯇꯤ ꯃꯅꯤꯄꯨꯔ ꯑꯃ ꯑꯣꯏꯅ ꯁꯨꯝ ꯂꯩꯕꯁꯤꯗ, ꯃꯇꯧ ꯀꯔꯝꯅ ꯁꯤꯒꯨꯝꯕ ꯊꯣꯛꯏꯕ ꯍꯤꯁꯇ꯭ꯔꯤꯗꯒꯤ, ꯂꯥꯏ ꯍꯥꯛꯇꯛꯇꯒꯤ ꯊꯣꯛꯂꯛꯏꯕ ꯋꯥꯊꯣꯛ ꯃꯌꯥꯝꯁꯤ ꯆꯦꯞꯇꯔ ꯑꯅꯤ ꯊꯣꯛꯅ ꯈꯥꯏꯗꯣꯛꯆꯔꯀꯥꯟꯗ, ꯃꯦ 3 ꯍꯥꯏꯕꯁꯤꯅ ꯄꯨꯋꯥꯔꯤꯒꯤ ꯋꯥꯔꯤ ꯑꯃ ꯑꯣꯏꯔꯒ, ꯃꯦ 3ꯒꯤ ꯃꯇꯨꯡꯗꯒꯤꯗꯤ ꯃꯅꯤꯄꯨꯔ ꯍꯥꯏꯕ ꯂꯩꯕꯥꯛꯁꯤꯗ ꯁꯥꯟꯇꯤ ꯍꯟꯖꯤꯟꯕ, ꯇꯪꯗꯨ ꯂꯩꯇꯥꯕ, peaceful coexistence with development goal ꯑꯃꯒ ꯂꯣꯏꯅꯅ ꯆꯪꯁꯤꯟꯃꯤꯟꯅꯔꯒ, ꯆꯤꯡ ꯇꯝꯒꯤ ꯅꯨꯡꯁꯤꯅꯕ, ꯑꯃꯒ ꯑꯃꯒ ꯊꯣꯛꯏꯕ ꯊꯧꯗꯣꯛꯁꯤꯡꯒꯤ ꯃꯔꯛꯁꯤꯗ ꯑꯊꯨꯕ ꯃꯇꯝꯗ ꯂꯣꯏꯁꯤꯟꯅꯕꯒꯤ ꯇꯥꯟꯖꯥ ꯑꯃ ꯄꯨꯔꯛꯅꯕ ꯍꯣꯠꯅꯕꯗ, ꯗꯤꯃꯣꯀ꯭ꯔꯦꯇꯤꯛ ꯄꯤꯄꯜꯁ ꯐ꯭ꯔꯟꯠꯅ ꯂꯧꯐꯝ ꯊꯣꯛꯄ ꯊꯧꯗꯥꯡ ꯑꯃ ꯂꯩꯕ꯭ꯔꯥ ꯍꯥꯏꯕꯗꯒꯤ ꯍꯧꯅꯔꯨꯕ ꯇꯧꯗꯅ, ꯗꯤꯃꯣꯀ꯭ꯔꯦꯇꯤꯛ ꯄꯤꯄꯜꯁ ꯐ꯭ꯔꯟꯠꯇ ꯂꯩꯕꯤꯔꯤꯕ ꯃꯤꯄꯨꯝ ꯈꯨꯗꯤꯡꯃꯛꯅ ꯆꯪꯁꯤꯟꯖꯔꯕ ꯃꯇꯨꯡꯗ ꯉꯁꯤꯒꯤ ꯅꯨꯃꯤꯠꯁꯤ ꯂꯦꯞꯆꯕꯅꯤ꯫ ꯍꯧꯖꯤꯛ ꯊꯦꯡꯅꯔꯤꯕ ꯄ꯭ꯔꯤꯊꯤꯕꯤꯒꯤ ꯂꯥꯟ, ꯃꯅꯤꯄꯨꯔꯒꯤ ꯂꯥꯟ, ꯁꯤꯒꯤꯁꯤꯒꯤ ꯃꯊꯛꯇ ꯑꯩꯈꯣꯏꯅ ꯉꯁꯤ ꯊꯦꯡꯅꯔꯤꯕ ꯏꯁꯨ ꯃꯌꯥꯝ ꯑꯃꯗꯤ ꯅꯦꯆꯔꯦꯜ ꯀꯂꯥꯃꯤꯇꯤꯁ ꯑꯃꯨꯛ ꯌꯥꯎꯁꯜꯂꯛꯏꯕꯅꯤ꯫ ꯈꯪꯍꯧꯗꯅ ꯈꯨꯠꯁꯦꯝꯒꯤ ꯏꯁꯤꯡ ꯏꯆꯥꯎ ꯀꯌꯥ ꯍꯟꯖꯟ ꯍꯟꯖꯟ ꯊꯣꯛꯆꯜꯂꯛꯄ, ꯄ꯭ꯔꯤꯊꯤꯕꯤꯒꯤ ꯑꯏꯪ ꯑꯁꯥꯒꯤ ꯈꯜ ꯀꯥꯏꯁꯜꯂꯛꯄ, ꯈꯪꯍꯧꯗꯅ ꯂꯦꯟꯖꯥꯎ ꯇꯥꯁꯜꯂꯛꯄ, ꯈꯪꯍꯧꯗꯅ ꯀꯣꯔꯣꯅꯥ ꯀꯧꯕ ꯚꯥꯏꯔꯁ ꯀꯌꯥ ꯑꯃ ꯆꯪꯁꯤꯜꯂꯛꯄ, ꯍꯧꯖꯤꯛꯁꯨ ꯉꯥꯏꯗꯨꯅ ꯂꯩꯔꯤ꯫ ꯀꯣꯔꯣꯅꯥ ꯍꯤꯗꯥꯛ ꯀꯥꯞꯄꯨꯕꯁꯤꯡꯁꯨ ꯑꯆꯧꯕ ꯋꯥꯊꯣꯛ ꯑꯣꯏꯔꯤ ꯍꯧꯖꯤꯛ ꯍꯥꯔꯠ ꯑꯦꯇꯦꯛ ꯇꯧꯕꯒꯤ꯫ ꯁꯨꯃꯥꯏꯅ ꯇꯧꯗꯅ ꯄ꯭ꯔꯤꯊꯤꯕꯤꯒꯤ ꯑꯣꯏꯅ ꯅꯦꯆꯔꯦꯜ ꯀꯂꯥꯃꯤꯇꯤꯁ ꯑꯣꯔ ꯑꯟꯁꯔꯇꯦꯟꯁ ꯀꯌꯥ ꯑꯃꯅꯁꯨ ꯉꯁꯤ ꯃꯤꯑꯣꯏꯕꯒꯤ ꯈꯨꯟꯅꯥꯏ ꯑꯁꯤ ꯑꯗꯨꯛꯀꯤ ꯃꯇꯤꯛ ꯑꯋꯥꯕ ꯄꯤꯔꯤ꯫ ꯁꯤꯅ ꯂꯩꯕꯥꯛ ꯃꯤꯌꯥꯝꯒꯤ ꯁꯃꯥꯖꯀꯤ ꯑꯣꯏꯅ ꯑꯣꯏꯔꯀꯥꯟꯗ, ꯃꯅꯤꯄꯨꯔꯒꯤ ꯏꯁꯨꯁꯤꯗ ꯑꯃꯨꯛ ꯅꯩꯅꯔꯀꯥꯟꯗ, ꯊꯕꯛ ꯐꯪꯗꯕꯒꯤ ꯁꯃꯁ꯭ꯌꯥꯁꯤꯅ ꯑꯃꯨꯛ ꯀꯉꯥꯎꯅꯔꯕ ꯅꯍꯥ ꯃꯌꯥꯝ ꯑꯃꯅ ꯇꯧꯐꯝ ꯈꯪꯗꯕꯒꯤ ꯍꯤꯡꯅ ꯍꯤꯡꯅ ꯁꯤꯔꯕ ꯄꯨꯟꯁꯤ ꯑꯃ ꯑꯣꯏꯔꯤ꯫ ꯆꯍꯤ ꯑꯃꯗ ꯃꯦꯇ꯭ꯔꯤꯛ ꯄꯔꯤꯈꯥ ꯄꯥꯁ ꯇꯧꯕ 60,000-70,000ꯒꯤ ꯃꯊꯛꯇ ꯄꯥꯁ ꯇꯧꯔꯤ꯫ ꯕꯤ.ꯑꯦ., ꯑꯦꯝ.ꯑꯦ. ꯂꯣꯏꯕꯗ ꯆꯍꯤꯗ 10,000ꯒꯤ ꯃꯊꯛꯇ ꯂꯩꯔꯝꯒꯅꯤ꯫ ꯃꯈꯣꯏꯒꯤꯗꯃꯛꯇ ꯀꯔꯤ ꯄꯣꯂꯤꯁꯤ, ꯀꯔꯤ ꯄ꯭ꯔꯣꯒ꯭ꯔꯥꯝ ꯂꯩꯔꯒꯦ ꯍꯥꯏꯅ ꯅꯩꯅꯕꯗ ꯃꯗꯨꯃꯛ ꯂꯩꯇꯕꯗ, ꯈꯪꯍꯧꯗꯅ ꯁꯤꯒꯤ ꯄꯣꯂꯤꯁꯤ ꯄ꯭ꯔꯣꯒ꯭ꯔꯥꯝꯁꯤꯗ ꯁꯦꯝꯕꯤꯗꯕꯗꯒꯤ ꯃꯔꯝ ꯃꯣꯛꯄ ꯀꯥꯡꯕꯨꯅ ꯃꯄꯥꯟ ꯂꯝꯗ ꯆꯠꯈꯤꯕ, ꯌꯨꯝꯗ ꯃꯁꯥꯒꯤ ꯑꯣꯟꯇꯔꯄ꯭ꯔꯦꯅꯔ ꯐꯥꯔꯝ ꯇꯧꯔꯒ ꯍꯣꯠꯅꯖꯕ, ꯑꯗꯨꯕꯨ ꯃꯁꯥꯒꯤ ꯈꯤꯇꯪ ꯍꯣꯠꯅꯕ ꯉꯝꯍꯧꯗꯕ ꯏꯆꯤꯟ ꯏꯅꯥꯎꯁꯤꯡꯅ ꯑꯁꯣꯏꯕ ꯂꯝꯕꯤꯗ ꯅꯤꯁꯥꯒꯤ ꯏꯄꯥꯛꯇ ꯇꯥꯎꯁꯤꯜꯂꯛꯇꯅ ꯉꯁꯤꯗꯤ ꯑꯆꯧꯕ ꯋꯥꯊꯣꯛ ꯂꯥꯟꯊꯣꯛ ꯀꯌꯥ ꯑꯃ, ꯅꯝꯐꯣꯔꯒꯤ, ꯒꯨꯂꯤꯒꯤ, ꯌꯨꯒꯤ, ꯒꯟꯖꯥꯒꯤ, ꯁꯤꯒꯨꯝꯕ ꯏꯁꯨ ꯀꯌꯥ ꯑꯃꯅ ꯂꯥꯡꯒꯣꯏ ꯆꯜꯂꯕ ꯏꯟꯈꯠꯂꯛꯏꯕ ꯌꯨꯠꯁꯤꯡꯁꯦ ꯁꯤ ꯍꯤꯡꯅ ꯍꯤꯡꯅ ꯁꯤꯔꯕ, ꯕꯤ.ꯑꯦ., ꯑꯦꯝ.ꯑꯦ. ꯂꯣꯏꯔꯕ ꯏꯕꯨꯡꯉꯣ ꯑꯃꯗ ꯅꯪ ꯍꯧꯖꯤꯛ ꯀꯩꯗꯧꯗꯣꯏꯅꯣ ꯍꯪꯕꯗ, "ꯑꯁ ꯀꯀꯥ, ꯑꯩ ꯀꯔꯤꯝ ꯇꯧꯅꯤꯡꯉꯥꯏ ꯂꯩꯇꯦ" ꯍꯥꯏꯕꯁꯤ ꯅꯠꯇꯅ ꯍꯤꯡꯅ ꯍꯤꯡꯅ ꯁꯤꯔꯕ ꯃꯤꯑꯣꯏꯕꯒꯤ ꯈꯨꯟꯅꯥꯏ ꯑꯃꯈꯛꯁꯤꯗ ꯌꯨꯠꯁꯤꯡꯒꯤ ꯄꯣꯂꯤꯁꯤ꯫ ꯑꯗꯨꯒꯤ ꯃꯊꯛꯇ ꯊꯕꯛ ꯐꯪꯅꯕ ꯍꯥꯏꯔꯒꯁꯨ ꯍꯧꯖꯤꯛꯀꯤ ꯂꯩꯔꯤꯕ ꯁꯤꯆꯨꯋꯦꯁꯟꯁꯤꯗ ꯃꯁꯥꯒꯤ ꯄꯩꯁꯥ ꯂꯩꯖꯗꯕ, ꯋꯥꯅꯣꯝꯐꯝ ꯂꯩꯇꯕ ꯃꯤꯑꯣꯏ ꯀꯌꯥ ꯑꯃꯅ ꯊꯕꯛ ꯐꯪꯗꯕꯒꯤ ꯁꯃꯁ꯭ꯌꯥ꯫ ꯆꯥꯔꯤꯕ ꯅꯤꯁꯥꯁꯤꯡꯁꯨ ꯑꯉꯝ ꯑꯊꯧꯁꯤꯡꯅ ꯄꯨꯁꯤꯜꯂꯛꯑꯒ, ꯑꯆꯧ ꯑꯁꯥꯡ ꯁꯤꯟꯗꯤꯀꯦꯠꯁꯤꯡꯅ ꯄꯨꯁꯤꯜꯂꯛꯑꯒ ꯃꯈꯣꯏꯒꯤ ꯁꯦꯟꯗꯥꯟꯐꯝ ꯂꯝꯕꯤ ꯑꯣꯏꯗꯨꯅ ꯇꯧꯕꯁꯤ ꯃꯌꯥꯝꯅ ꯑꯗꯨꯝ ꯍꯥꯏꯅꯔꯤ, ꯇꯥꯅꯔꯤ꯫ ꯑꯗꯨꯒꯤ ꯃꯊꯛꯇ ꯂꯣꯏꯔꯤꯕ ꯏꯃꯥ ꯏꯕꯦꯜꯁꯤꯡꯁꯤꯒꯤ ꯄꯣꯂꯤꯁꯤꯒꯤ ꯃꯇꯥꯡꯗ ꯍꯥꯏꯔꯒꯁꯨ, ꯅꯣꯡꯃꯒꯤ ꯍꯨꯃꯥꯡ ꯃꯃꯟꯅ ꯅꯣꯡꯃꯒꯤ ꯍꯤꯡꯅꯕ ꯍꯣꯠꯅꯕꯗ ꯑꯌꯨꯛ ꯅꯨꯡꯊꯤꯟ ꯅꯨꯡꯗꯥꯡ ꯈꯪꯗꯅ ꯆꯔꯥ ꯇꯥꯟꯖꯔꯤꯕ ꯏꯃꯥ ꯏꯕꯦꯜꯁꯤꯡꯒꯤ ꯄꯨꯟꯁꯤꯁꯤꯗꯁꯨ ꯑꯃꯨꯛ ꯕꯟ, ꯕ꯭ꯂꯣꯀꯦꯠ, ꯙꯔꯅꯥ, ꯌꯨꯝꯂꯛꯇ ꯕꯣꯝ ꯂꯪꯁꯤꯟꯕꯤꯅꯨ, ꯁꯤꯒꯤ ꯑꯦꯖꯤꯇꯦꯁꯟ ꯇꯧꯕꯤꯒꯅꯨ, ꯃꯩꯔꯥ ꯔꯦꯂꯤ ꯆꯠꯀꯗꯕꯅꯤ, ꯍꯌꯦꯡꯅ ꯙꯔꯅꯥ ꯐꯝꯒꯗꯕꯅꯤ, ꯍꯪꯆꯤꯠꯅ ꯍ꯭ꯌꯨꯃꯦꯟ ꯆꯦꯟ ꯁꯦꯝꯒꯗꯕꯅꯤ, ꯍꯪꯆꯤꯠꯅ ꯃꯅꯤꯄꯨꯔ ꯄꯨꯝꯕ ꯕꯟꯅꯤ, ꯕꯟꯗꯨꯅ ꯂꯩꯕꯥꯛ ꯑꯃꯨꯛ ꯆꯞ ꯆꯥꯅ ꯂꯝꯕꯤ ꯁꯣꯔꯣꯛꯇ ꯑꯅꯥ ꯑꯌꯦꯛꯀꯤ ꯊꯥꯗꯣꯛꯄ ꯌꯥꯎꯗꯅ ꯑꯆꯧ ꯑꯆꯧꯕ ꯂꯩꯕꯥꯛ ꯃꯌꯥꯝ ꯃꯄꯨꯝ ꯃꯄꯨꯝ ꯄꯩꯁꯤꯜꯂꯛꯄꯒꯤ ꯑꯗꯨꯒꯨꯝꯕ ꯈꯨꯟꯅꯥꯏ ꯑꯃ ꯑꯣꯏꯁꯤꯜꯂꯛꯄꯁꯤꯗ, ꯁꯤꯒꯨꯝꯕ ꯋꯥꯔꯕ ꯇꯥꯟꯐꯝꯁꯦ ꯍꯤꯡꯕꯁꯨ ꯋꯥꯁꯤꯜꯂꯛꯄ, ꯂꯝꯕꯤ ꯁꯣꯔꯣꯛ ꯏꯁꯥꯒꯤ ꯏꯔꯝꯗꯝꯗ ꯏꯁꯥꯒꯤ ꯒꯥꯔꯤ ꯃꯆꯥ ꯐꯥꯎꯔꯒ ꯑꯇꯣꯞꯄ ꯁ꯭ꯇꯦꯠ ꯆꯠꯄ ꯉꯝꯃꯛꯇ꯭ꯔꯕ, ꯏꯁꯥꯒꯤ ꯏꯔꯝꯗꯝꯗ ꯃꯅꯤꯄꯨꯔ ꯊꯥꯕ ꯌꯥꯔꯛꯇ꯭ꯔꯕ, ꯏꯁꯥꯒꯤ ꯂꯧ ꯏꯁꯥꯅ ꯎꯕ ꯌꯥꯔꯛꯇ꯭ꯔꯕ, ꯁꯤꯒꯤ ꯇꯥꯟꯖꯥꯁꯤꯗ ꯑꯩꯈꯣꯏ ꯅꯍꯥ ꯑꯣꯏꯕꯁꯤꯡꯅ ꯃꯇꯧ ꯀꯔꯝ ꯍꯥꯏꯅ ꯇꯨꯃꯤꯟꯅ ꯁꯨꯝ ꯂꯩꯒꯗꯒꯦ ꯍꯥꯏꯕꯒꯤ ꯋꯥꯈꯜꯂꯣꯟꯗꯨ ꯈꯟꯖꯔꯀꯥꯟꯗ, ꯗꯤꯃꯣꯀ꯭ꯔꯦꯇꯤꯛ ꯄꯤꯄꯜꯁ ꯐ꯭ꯔꯟꯠ ꯀꯧꯕ ꯁꯤꯒꯨꯝꯕ ꯄꯣꯂꯤꯇꯤꯀꯦꯜ ꯑꯣꯏꯕ ꯖꯔꯅꯤ ꯑꯃꯈꯛ ꯑꯩꯈꯣꯏꯅ ꯈꯣꯡ ꯆꯪꯁꯤꯟꯖꯕꯅꯤ꯫ ꯀꯔꯤꯒꯤꯗꯃꯛꯇ ꯄꯣꯂꯤꯇꯤꯀꯦꯜ ꯖꯔꯅꯤꯗ ꯆꯪꯉꯛꯏꯅꯣ ꯍꯥꯏꯕ ꯇꯥꯔꯒꯗꯤ, ꯃꯅꯤꯄꯨꯔꯒꯤ ꯏꯁꯨ ꯀꯌꯥ ꯑꯃꯗ ꯃꯩꯔꯥꯒꯤ, ꯑꯣꯔꯒꯅꯥꯏꯖꯦꯁꯟ ꯀꯌꯥꯒꯤ, ꯁꯥꯇ꯭ꯔ ꯁꯪꯁꯊꯥꯟ ꯀꯌꯥꯒꯤ, CSO ꯀꯌꯥꯒꯤ, ꯃꯅꯨꯡ ꯃꯄꯥꯟ ꯀꯌꯥꯒꯤ ꯄ꯭ꯔꯦꯁꯔ ꯀꯌꯥ ꯂꯥꯎꯔꯒꯁꯨ, ꯂꯤꯁꯥꯡꯁꯤꯠꯅ ꯚꯥꯔꯠꯀꯤ ꯃꯅꯨꯡꯗ ꯇꯜꯂꯨꯕ ꯆꯍꯤ 75ꯒꯤ ꯃꯔꯛꯁꯤꯗ ꯑꯩꯈꯣꯏꯅ ꯂꯥꯎꯔꯨꯕ, ꯈꯣꯡꯉꯨꯕ, ꯇꯥꯔꯨꯕ ꯈꯨꯗꯤꯡꯃꯛꯁꯦ ꯁꯣꯂꯨꯁꯟ ꯁꯨꯡꯂꯩ ꯂꯩꯇꯕꯗꯧꯅ ꯃꯄꯥꯟꯒꯤ ꯃꯤꯇꯣꯞ ꯃꯤꯌꯥꯟꯆꯥꯁꯤꯡꯅ ꯁꯥꯟꯅꯕꯒꯤ ꯃꯑꯣꯡꯗ ꯑꯗꯨꯃꯛ ꯂꯩꯔꯛꯄꯁꯤꯗ ꯑꯩꯈꯣꯏꯒꯤ ꯑꯗꯨꯃꯛ ꯅꯤꯡꯗꯣꯝ ꯄꯣꯝꯅ ꯄꯦꯟꯗꯕꯒꯤ ꯇꯥꯟꯖꯥ ꯑꯃꯁꯨ ꯂꯥꯛꯏ꯫ ꯉꯔꯥꯡ ꯅꯍꯥꯟꯗ ꯏꯁꯤꯡ ꯀꯥꯏꯕꯗꯨꯗ ꯗꯥꯝꯒꯤ ꯁꯇꯔ ꯍꯥꯡꯕꯗꯨꯐꯥꯎꯗ NHPCꯒꯤ ꯑꯌꯥꯕꯗꯨ ꯃꯇꯝ ꯆꯥꯅ ꯄꯤꯔꯛꯇꯕꯒꯤ ꯃꯅꯤꯄꯨꯔꯒꯤ ꯇꯝꯄꯥꯛ ꯀꯌꯥꯗ ꯏꯁꯤꯡ ꯊꯨꯝꯃꯤ꯫ ꯍꯌꯦꯡꯁꯨ ꯑꯃꯨꯛ ꯊꯨꯝꯃꯣꯏ ꯍꯥꯏꯕ ꯂꯩꯇꯦ, ꯍꯪꯆꯤꯠꯁꯨ ꯑꯃꯨꯛ ꯊꯨꯝꯃꯣꯏ ꯍꯥꯏꯕ ꯂꯩꯇꯦ꯫ ꯀꯩꯁꯨ ꯂꯩꯇꯕ ꯏꯁꯤꯡꯒꯤ ꯗꯥꯝ ꯑꯃ ꯍꯥꯡꯕꯐꯥꯎꯗ ꯃꯊꯛ ꯊꯣꯡꯕꯗꯒꯤ ꯑꯌꯥꯕ ꯂꯩꯇ꯭ꯔꯒꯗꯤ ꯌꯥꯗꯕ꯫ ꯈꯨꯟꯅꯥꯏꯁꯤꯗ ꯊꯣꯛꯏꯕ ꯋꯥꯊꯣꯛ ꯂꯥꯟꯊꯣꯛ ꯈꯨꯗꯤꯡꯃꯛꯁꯦ ꯃꯇꯝ ꯆꯥꯅ ꯆꯥꯅ ꯏꯆꯝ ꯆꯝꯕ ꯄꯣꯂꯤꯁꯤ ꯄ꯭ꯔꯣꯒ꯭ꯔꯥꯝ ꯑꯃꯅ ꯏꯔꯥꯏ ꯂꯥꯏꯅ ꯁꯣꯂꯨꯁꯟ ꯇꯧꯕ ꯌꯥꯕ ꯄꯣꯂꯤꯁꯤ ꯄ꯭ꯔꯣꯒ꯭ꯔꯥꯝ ꯈꯨꯗꯤꯡꯃꯛ ꯁꯨꯛꯇꯧ ꯇꯧꯕꯤꯗꯅ ꯑꯩꯈꯣꯏꯁꯦ ꯉꯧꯔꯒ ꯊꯝꯕꯤꯕꯒꯤ ꯃꯍꯤꯡ ꯑꯃꯈꯛ ꯂꯥꯛꯄꯁꯤꯗ, ꯗꯤꯃꯣꯀ꯭ꯔꯦꯇꯤꯀꯦꯂꯤ ꯑꯦꯁꯦꯝꯕ꯭ꯂꯤꯗ ꯆꯪꯁꯤꯟꯗ꯭ꯔꯒꯗꯤ ꯁꯤꯒꯤ ꯑꯩꯈꯣꯏꯅ ꯉꯁꯤ ꯊꯦꯡꯅꯔꯤꯕ ꯑꯋꯥꯕꯁꯦ ꯀꯩꯗꯧꯅꯨꯡꯗꯁꯨ ꯀꯣꯛꯄ ꯉꯝꯃꯔꯣꯏ ꯍꯥꯏꯕꯒꯤ ꯋꯥꯈꯜꯂꯣꯟꯗ ꯁꯥꯒꯠꯆꯔꯀꯥꯟꯗ, ꯉꯁꯤ ꯅꯍꯥꯁꯤꯡꯅ ꯄꯨꯟꯁꯤꯟꯖꯕ ꯑꯍꯜ ꯂꯃꯟ ꯀꯌꯥꯒꯤ ꯄꯥꯎꯇꯥꯛ ꯂꯧꯖꯔꯀꯥꯟꯗ, ꯅꯍꯥ ꯉꯥꯛꯇꯅ ꯄꯨꯟꯖꯕ ꯗꯤꯃꯣꯀ꯭ꯔꯦꯇꯤꯛ ꯄꯤꯄꯜꯁ ꯐ꯭ꯔꯟꯠ ꯀꯧꯕ ꯏꯂꯦꯛꯁꯟ ꯀꯃꯤꯁꯟꯒꯤ ꯑꯌꯥꯕ ꯂꯩꯔꯕ ꯑꯗꯨꯒꯨꯝꯂꯕ ꯄꯣꯂꯤꯇꯤꯀꯦꯜ ꯖꯔꯅꯤ ꯑꯃꯗ ꯑꯩꯈꯣꯏꯁꯦ ꯈꯣꯡ ꯊꯥꯡꯖꯤꯜꯂꯛꯄꯒꯤ ꯑꯍꯥꯟꯕ ꯂꯥꯊꯨꯞ ꯑꯃꯔꯥ ꯍꯥꯏꯅ ꯉꯁꯤꯒꯤ ꯊꯧꯔꯝꯁꯦ ꯑꯩꯅ ꯂꯧꯖꯩ꯫ ꯑꯩꯈꯣꯏꯒꯤ ꯃꯔꯨꯑꯣꯏꯕ ꯗꯤꯃꯣꯀ꯭ꯔꯦꯇꯤꯛ ꯄꯤꯄꯜꯁ ꯐ꯭ꯔꯟꯠꯀꯤ ꯄꯥꯟꯗꯝꯗꯤ ꯍꯥꯏꯖꯔꯤꯕ ꯋꯥꯊꯣꯛ ꯂꯥꯟꯊꯣꯛ, ꯀꯔꯤꯒꯤꯗꯃꯛꯇ ꯑꯩꯈꯣꯏꯅ ꯙꯔꯅꯥ ꯇꯧꯒꯗꯕꯅꯣ, ꯀꯔꯤꯒꯤꯗꯃꯛꯇ ꯔꯦꯂꯤ ꯇꯧꯒꯗꯕꯅꯣ, ꯀꯔꯤꯒꯤꯗꯃꯛꯇ ꯄꯣꯠ ꯇꯥꯡꯒꯗꯕꯅꯣ, ꯀꯔꯤꯒꯤꯗꯃꯛꯇ ꯃꯤꯄꯥꯟ ꯇꯥꯡꯒꯗꯕꯅꯣ, ꯀꯔꯤꯒꯤꯗꯃꯛꯇ ꯑꯅꯥ ꯂꯥꯌꯦꯡꯗ ꯏꯁꯥꯒꯤ ꯐꯪꯐꯝ ꯊꯣꯛꯄ ꯔꯥꯏꯠ ꯐꯪꯗ꯭ꯔꯤꯕꯅꯣ, ꯏꯖꯨꯀꯦꯁꯟ ꯁꯦꯛꯇꯔꯗ ꯏꯆꯥ ꯏꯁꯨꯁꯤꯡꯒꯤ ꯄꯨꯟꯁꯤ ꯃꯍꯤꯡ ꯀꯃꯥꯏꯅ, ꯀꯔꯤ ꯏꯖꯨꯀꯦꯁꯟ ꯄꯣꯂꯤꯁꯤꯗ ꯂꯩꯔꯕꯒꯦ, ꯑꯟꯑꯦꯝꯄ꯭ꯂꯣꯏꯁꯤꯡꯒꯤ, ꯁꯤꯒꯤ ꯃꯌꯥꯝꯁꯦ ꯅꯩꯅꯔꯨꯔꯀꯥꯟꯗ ꯏꯁꯥꯅ ꯏꯁꯥ ꯂꯩꯉꯥꯛꯆꯕ, ꯑꯦꯕ꯭ꯔꯤ ꯗꯤꯁꯤꯖꯟ ꯈꯨꯗꯤꯡꯃꯛ ꯏꯁꯥꯒꯤ ꯁ꯭ꯇꯦꯠ ꯃꯅꯨꯡꯗ ꯂꯩꯕ ꯏꯔꯣꯝꯗꯣꯝ ꯗꯤꯁꯤꯖꯟ ꯂꯧꯖꯕ ꯉꯝꯕ, ꯋꯥꯊꯣꯛ ꯑꯃ ꯂꯥꯟꯊꯣꯛ ꯑꯃ ꯂꯥꯛꯇ꯭ꯔꯤꯉꯩꯗ ꯁꯣꯂꯨꯁꯟ ꯍꯥꯟꯅ ꯇꯧꯕ ꯉꯝꯕ ꯑꯗꯨꯒꯨꯝꯕ ꯄꯣꯂꯤꯇꯤꯀꯦꯜ ꯑꯣꯔꯒꯅꯥꯏꯖꯦꯁꯟ ꯑꯃꯈꯛ ꯗꯔꯀꯥꯔ ꯂꯥꯛꯄꯒꯤ ꯃꯇꯝꯗꯨ ꯑꯣꯏꯔꯦ ꯍꯥꯏꯕꯁꯤ ꯑꯩꯒꯤ ꯋꯥꯈꯜꯗ ꯊꯝꯖꯩ꯫ ꯑꯗꯨ ꯅꯠꯇꯕ ꯇꯥꯔꯒꯗꯤ ꯍꯟꯗꯛꯀꯤ ꯃꯦ 3ꯒꯤ ꯃꯇꯨꯡꯒꯤ ꯂꯥꯛꯏꯕ ꯁꯤꯒꯤ ꯇꯥꯟꯖꯥꯁꯤꯗ ꯑꯩꯈꯣꯏꯅ ꯋꯥꯈꯜ ꯇꯥꯃꯤꯟꯅꯍꯧꯗꯗꯅ, ꯁꯤꯒꯨꯝꯕ ꯂꯩꯕꯥꯛ ꯉꯥꯛꯂꯣꯟꯁꯤꯗ ꯅꯍꯥꯁꯤꯡꯅ ꯌꯥꯎꯍꯧꯗꯅ ꯇꯧꯍꯧꯗꯕ ꯇꯥꯔꯒꯗꯤ, ꯃꯅꯤꯄꯨꯔ ꯍꯥꯏꯕ ꯂꯝꯁꯤꯗ ꯂꯩꯃꯤꯟꯅꯔꯤꯕ ꯆꯤꯡꯃꯤ ꯆꯝꯃꯤ, ꯃꯨꯁꯂꯤꯝꯁꯤꯡꯒꯤ, ꯅꯦꯄꯥꯂꯤꯁꯤꯡꯒꯤ, ꯃꯈꯜ ꯀꯌꯥꯒꯤ ꯖꯥꯠꯅ ꯁꯨꯔꯕ ꯅꯨꯡꯁꯤꯅꯅ ꯂꯩꯔꯝꯕ ꯃꯅꯤꯄꯨꯔ ꯈꯨꯟꯅꯥꯏꯁꯦ ꯇꯨꯡꯗ ꯀꯥꯡꯈꯣꯡ ꯆꯥꯏꯕꯗ ꯅꯠꯇꯅ ꯏꯟꯗꯤꯖꯤꯅꯁ ꯄꯤꯄꯜ ꯃꯨꯠꯈꯤꯕ ꯌꯥꯕ, ꯀꯅꯥꯁꯨ ꯂꯥꯎꯕ ꯇꯥꯔꯣꯏꯗꯕ, ꯑꯔꯥꯎꯕꯗꯨꯅ ꯃꯃꯥꯌꯥꯗ ꯐꯤꯕꯨꯜ ꯅꯝꯁꯤꯟꯕ, ꯂꯥꯎꯔꯤꯕ ꯃꯤꯗꯨꯒꯤ ꯃꯌꯨꯝꯗ ꯐꯥꯖꯤꯟꯕ, ꯉꯁꯤ ꯈꯕꯔ ꯀꯥꯒꯖ ꯀꯌꯥꯗ ꯍꯥꯏꯔꯤ, ꯀꯩꯅꯣꯝ ꯍꯥꯏꯔꯨꯕꯒꯤ ꯐꯥꯖꯤꯟꯈ꯭ꯔꯦ, ꯀꯩꯅꯣꯝꯇ ꯄꯨꯟꯁꯤꯟꯈ꯭ꯔꯦ, ꯑꯔꯥꯟꯕ ꯄꯣꯠꯇꯣ ꯂꯥꯜꯂꯦ ꯍꯥꯏꯔꯨꯕꯗ ꯖꯦꯜꯗ ꯊꯝꯖꯤꯟꯕꯒꯤ ꯍꯩꯅꯕꯤ ꯁꯃꯥꯖꯁꯤꯗ ꯑꯩꯈꯣꯏꯅ ꯁꯨꯝ ꯌꯥꯔꯒ ꯂꯩꯒꯗ꯭ꯔꯥ? ꯃꯔꯥꯜ ꯂꯩꯕ ꯁꯤꯡꯗꯨꯒꯤꯗꯤ ꯃꯔꯥꯜꯗꯣ ꯐꯔꯦ, ꯃꯣꯏꯗꯤ ꯃꯤꯐꯠꯇ ꯉꯥꯛꯇꯅꯤ, ꯃꯈꯣꯏꯒꯤ ꯃꯔꯥꯜꯗꯣ ꯃꯤꯌꯥꯝꯅ ꯈꯪꯉꯤ꯫ ꯃꯔꯥꯜ ꯂꯩꯕ ꯃꯤꯌꯥꯝꯗꯨꯅ ꯇꯧꯔꯛꯄ ꯊꯕꯛꯇ ꯌꯥꯔꯤꯕ ꯑꯩꯈꯣꯏ ꯄ꯭ꯔꯖꯥꯒꯤꯗꯤ ꯗꯥꯏꯇ ꯂꯩꯇꯕ꯭ꯔꯥ ꯍꯥꯏꯕꯁꯤꯅꯦꯕ ꯑꯩꯅ ꯍꯪꯖꯅꯤꯡꯉꯤꯗꯤ꯫ ꯌꯥꯝꯈ꯭ꯔꯕ ꯃꯤꯑꯣꯏ ꯂꯥꯈ 34ꯁꯤꯅ ꯃꯤꯑꯣꯏ 50 60ꯒꯤ ꯗꯤꯁꯤꯖꯟꯗ ꯆꯠꯂꯒ ꯃꯤꯑꯣꯏ ꯂꯥꯈ 34ꯁꯦ ꯁꯨꯝ ꯇꯨꯝꯃꯒ ꯌꯦꯡꯉꯒ ꯂꯩꯗꯣꯔꯤꯕ꯭ꯔꯥ? ꯑꯩꯈꯣꯏꯒꯤꯗꯤ ꯁꯔꯨꯛ ꯂꯩꯇꯕ꯭ꯔꯥ? ꯑꯩꯈꯣꯏꯒꯤꯗꯤ ꯗꯥꯏꯇ ꯂꯩꯇꯕ꯭ꯔꯥ? ꯑꯩꯈꯣꯏꯒꯤꯗꯤ ꯏꯔꯥꯜ ꯂꯩꯇꯕ꯭ꯔꯥ? ꯁꯤꯗꯒꯤ ꯄꯣꯛꯏꯕ ꯏꯆꯥꯁꯤꯡꯁꯤꯅ, ꯃꯕꯨꯛꯇ ꯂꯩꯔꯤꯕ ꯏꯆꯥꯁꯤꯡꯁꯤꯅ ꯆꯍꯤ ꯈꯔꯒꯤ ꯃꯇꯨꯡꯗ, "ꯕꯕꯥ, ꯏꯃꯥ, ꯅꯣꯏꯅ ꯃꯔꯝ ꯑꯣꯏꯔꯒ ꯉꯁꯤ ꯑꯩꯈꯣꯏ ꯇ꯭ꯔꯦꯟ ꯁ꯭ꯇꯦꯁꯟꯁꯤꯗ ꯃꯤꯅꯥꯏ ꯑꯣꯏꯔꯒ ꯂꯨꯈꯥꯛ ꯆꯥꯔꯤꯁꯦ, ꯃꯇꯝꯗꯨꯗ ꯅꯣꯏꯅ ꯊꯧꯅꯥ ꯂꯩꯍꯧꯗꯕꯗꯒꯤ ꯏꯖꯥꯇꯤꯁꯦ ꯅꯨꯡꯁꯤ ꯆꯥꯟꯅꯅ ꯂꯩꯔꯝꯕ ꯆꯤꯡꯃꯤ ꯇꯝꯃꯤꯒꯤ ꯋꯥꯔꯤ ꯈꯛ ꯇꯥꯕ ꯅꯠꯇꯅ ꯉꯁꯤꯗꯤ ꯑꯗꯨꯛꯀꯤ ꯃꯇꯤꯛ ꯑꯩꯈꯣꯏꯁꯦ ꯅꯤꯡꯉꯝꯗꯕ, ꯍꯥꯏꯐꯝ ꯂꯩꯇꯕ, ꯇ꯭ꯔꯤꯄꯨꯔꯥꯗ ꯇ꯭ꯔꯤꯄꯨꯔꯤ ꯃꯥꯡꯈ꯭ꯔꯦꯁꯦ ꯑꯩꯈꯣꯏꯅ ꯑꯉꯥꯡ ꯑꯣꯏꯔꯤꯉꯩ ꯇꯥꯔꯕ ꯋꯥꯔꯤꯅꯦꯕ꯫ ꯑꯗꯨꯒꯤ ꯋꯥꯔꯤꯁꯦ ꯃꯥꯏꯀꯩ ꯀꯌꯥꯗꯒꯤ ꯅꯥꯀꯣꯡ ꯁꯤꯡꯖꯥ ꯌꯩꯔꯒ ꯇ꯭ꯔꯤꯄꯨꯔꯥ ꯇ꯭ꯔꯤꯄꯨꯔꯤ ꯃꯥꯡꯈ꯭ꯔꯦ, ꯇ꯭ꯔꯤꯄꯨꯔꯥ ꯇ꯭ꯔꯤꯄꯨꯔꯤ ꯃꯥꯡꯈ꯭ꯔꯦ ꯍꯥꯏꯕꯁꯦ ꯇꯥꯅ ꯇꯥꯅ ꯉꯁꯤꯁꯨ ꯃꯅꯤꯄꯨꯔꯗ ꯃꯅꯤꯄꯨꯔꯤ ꯃꯥꯡꯗꯦ ꯍꯥꯏꯕ ꯌꯥꯔꯤꯕ꯭ꯔꯥ ꯍꯧꯖꯤꯛꯁꯦ? ꯁꯤꯒꯤ ꯁꯤꯆꯨꯋꯦꯁꯟꯁꯤꯗ ꯑꯩꯈꯣꯏꯅ ꯄꯣꯂꯤꯇꯤꯀꯦꯜ ꯖꯔꯅꯤꯁꯤꯗ ꯆꯪꯃꯤꯟꯅꯔꯀꯥꯟꯗ ꯁꯤꯒꯨꯝꯕ ꯑꯦꯁꯦꯝꯕ꯭ꯂꯤꯒꯤ ꯄ꯭ꯂꯦꯠꯐꯣꯝꯁꯤꯗ ꯅꯍꯥ ꯉꯥꯛꯇꯅ ꯈꯨꯂꯤꯡꯕ, ꯅꯍꯥ ꯍꯥꯏꯗꯅ ꯑꯍꯜ ꯂꯃꯟ ꯍꯟꯊꯅ ꯈꯟꯖꯕ ꯅꯠꯇꯦ, ꯑꯍꯟꯁꯤꯡꯒꯤ ꯄꯥꯎꯇꯥꯛ ꯂꯧꯖꯒꯅꯤ, ꯑꯍꯟꯁꯤꯡꯒꯤ ꯄꯥꯎꯇꯥꯛ ꯂꯧꯖꯒꯅꯤ꯫ ꯑꯍꯟꯁꯤꯡꯒꯤ ꯑꯦꯗꯚꯥꯏꯁ ꯃꯈꯥꯗ ꯃꯤꯌꯥꯝ ꯄꯨꯟꯅ ꯌꯥꯕ ꯋꯥꯈꯜꯂꯣꯟ ꯑꯃꯗ ꯏꯁꯥꯒꯤ ꯑꯣꯏꯖꯕ ꯊꯤꯗꯕ, ꯏꯁꯥꯒꯤ ꯐꯝ ꯄꯥꯝꯗꯕ, ꯂꯩꯇ ꯂꯥꯏꯔꯒꯤ ꯑꯋꯥꯕ ꯈꯪꯕ, ꯃꯤꯅꯨꯡꯁꯤ ꯈꯪꯕ, ꯏꯟꯗꯤꯖꯤꯅꯁꯁꯤꯡꯒꯤ ꯖꯥꯠ ꯕꯤꯖꯥꯠ ꯈꯥꯏꯗꯕ ꯑꯗꯨꯒꯨꯝꯕ ꯃꯤꯑꯣꯏ ꯀꯌꯥ ꯑꯃꯅ ꯑꯦꯁꯦꯝꯕ꯭ꯂꯤꯁꯤ ꯆꯪꯁꯤꯟꯕ ꯇꯥꯔꯒꯗꯤ ꯇꯦꯜꯂꯕ ꯆꯍꯤ ꯈꯔꯁꯤꯗ ꯏꯕ꯭ꯔꯥꯍꯤꯝ ꯇ꯭ꯔꯥꯎꯔꯦ ꯀꯧꯕ ꯆꯍꯤ 37 ꯁꯨꯕ ꯁꯥꯎꯠ ꯑꯐ꯭ꯔꯤꯀꯥꯒꯤ ꯕꯨꯔꯀꯤꯅꯥ ꯐꯥꯁꯣ ꯍꯥꯏꯔꯤꯕ ꯄꯤꯛꯈ꯭ꯔꯕ ꯂꯝ ꯃꯆꯥꯗꯨꯗ ꯁꯥꯎꯠ ꯑꯐ꯭ꯔꯤꯀꯥ ꯃꯆꯥ, ꯅꯦꯒ꯭ꯔꯣ ꯃꯆꯥ ꯑꯃꯅ ꯃꯤꯂꯤꯇꯔꯤ ꯀꯨ ꯇꯧꯔꯒ ꯉꯁꯤ ꯄ꯭ꯔꯤꯊꯤꯕꯤ ꯄꯨꯝꯕ ꯊꯛ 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 ꯅꯤꯛꯇꯅ ꯄꯤꯛꯈ꯭ꯔꯕ ꯆꯍꯤ 37 ꯁꯨꯕ ꯅꯍꯥꯗꯨꯅ ꯉꯁꯤ ꯏꯕ꯭ꯔꯥꯍꯤꯝ ꯇ꯭ꯔꯥꯎꯔꯦꯒꯤ ꯂꯤꯗ ꯃꯈꯥꯗ ꯄ꯭ꯔꯤꯊꯤꯕꯤꯁꯦ ꯊꯛ ꯊꯛ ꯅꯤꯛꯏ ꯍꯥꯏꯇꯥꯔꯦ꯫ ꯃꯣꯏꯒꯤ ꯂꯩꯔꯤꯕ ꯀꯦꯄꯤꯇꯦꯜꯁ, ꯃꯣꯏꯒꯤ ꯑꯣꯔꯁ, ꯃꯣꯏꯒꯤ ꯃꯤꯅꯔꯦꯜꯁ, ꯃꯣꯏꯒꯤ ꯄꯣꯠꯊꯣꯛꯁꯤꯡꯁꯦ ꯂꯣꯏꯅꯃꯛ ꯑꯇꯣꯞꯄ ꯂꯩꯕꯥꯛꯁꯤꯡꯅ ꯁꯥꯟꯅꯔꯒ ꯂꯩꯔꯝꯕꯁꯦ, ꯃꯥꯅ ꯃꯤꯂꯤꯇꯔꯤ ꯀꯨ ꯇꯧꯔꯒ 2022, 23ꯗꯒꯤ ꯇꯧꯔꯒ ꯉꯁꯤ ꯆꯍꯤ ꯑꯅꯤꯈꯛꯁꯤꯗ ꯉꯁꯤ ꯄ꯭ꯔꯤꯊꯤꯕꯤꯒꯤ ꯃꯐꯝ ꯊꯛ ꯊꯛ ꯅꯤꯛꯄ ꯑꯗꯨꯒꯨꯝꯕ ꯂꯩꯕꯥꯛ ꯑꯃ ꯑꯣꯏꯔꯤ ꯍꯥꯏꯇꯥꯔꯦ꯫ ꯃꯍꯥꯛꯅ ꯇꯧꯔꯤ ꯋꯥꯈꯜꯂꯣꯟꯗꯤ ꯑꯇꯩ ꯀꯩꯝ ꯅꯠꯇꯦ, ꯂꯥꯏꯔꯕ ꯄ꯭ꯔꯖꯥ ꯅꯨꯡꯁꯤꯕ, ꯀꯟꯇ꯭ꯔꯤꯗꯨꯗ ꯂꯩꯔꯤꯕ ꯔꯤꯁꯣꯔꯁꯁꯤꯡꯁꯦ ꯐꯣꯔꯦꯅꯔꯁꯤꯡꯅ ꯀꯔꯣꯔ ꯀꯔꯣꯔ ꯄꯤꯔꯒ ꯂꯧꯊꯣꯛꯈꯤꯕꯁꯦ ꯂꯧꯊꯣꯛꯄ ꯌꯥꯍꯟꯗꯕ꯫ ꯆꯞ ꯃꯥꯟꯅꯩ, ꯑꯩꯈꯣꯏꯒꯤ ꯇ꯭ꯔꯦꯟ ꯇ꯭ꯔꯥꯟꯁ ꯑꯦꯁꯤꯌꯥ ꯍꯥꯏꯒꯦꯔꯥ, ꯀꯂꯥꯗꯥꯟ ꯄ꯭ꯔꯣꯖꯦꯛ ꯍꯥꯏꯒꯦꯔꯥ, ꯗꯤꯐ꯭ꯔꯦꯟ ꯄ꯭ꯔꯣꯖꯦꯛ ꯀꯌꯥ ꯑꯃꯅ ꯉꯁꯤ ꯇ꯭ꯔꯦꯟ ꯂꯝꯕꯤꯁꯦ ꯁꯤ ꯌꯧꯁꯜꯂꯛꯑꯕꯅꯤ꯫ ꯍꯌꯦꯡ ꯐꯥꯎꯖꯤꯜꯂꯒ ꯕꯔꯃꯥ, ꯂꯥꯑꯣꯁ, ꯀꯝꯕꯣꯗꯤꯌꯥ, ꯚꯦꯠꯅꯥꯝ ꯆꯠꯈ꯭ꯔꯅꯤ, ꯆꯥꯏꯅꯥ ꯆꯠꯈ꯭ꯔꯅꯤ꯫ ꯃꯇꯝꯗꯨꯗ ꯂꯩꯔꯤꯕ ꯕꯐꯔ ꯖꯣꯟꯒꯤ ꯃꯤꯡꯗ ꯆꯪꯁꯤꯟꯕ ꯌꯥꯗꯕ ꯖꯒꯥꯁꯤꯡꯁꯤꯗ ꯑꯩꯈꯣꯏꯒꯤ ꯀꯔꯤ ꯀꯔꯤ ꯃꯤꯅꯔꯦꯜ ꯈꯪꯗꯦ, ꯑꯩꯈꯣꯏꯒꯤ ꯂꯩꯖꯔꯤꯕ ꯔꯤꯁꯣꯔꯁꯁꯤꯡꯁꯦ ꯇꯞ ꯇꯞꯅ ꯇ꯭ꯔꯦꯟ ꯇꯥꯂꯤꯁꯤꯗ, ꯇ꯭ꯔꯦꯟꯒꯤ ꯕꯣꯒꯤꯁꯤꯡꯁꯤꯗ, ꯀꯥꯔꯒꯣꯒꯤ ꯕꯣꯒꯤꯗ ꯄꯨꯔ ꯄꯨꯔ ꯆꯠꯈꯤꯕ ꯃꯇꯝꯗ ꯑꯩꯈꯣꯏꯅ ꯁꯨꯃꯥꯏꯅ ꯌꯦꯡꯍꯧꯕ ꯅꯠꯇꯅ ꯑꯩꯈꯣꯏ ꯀꯔꯤ ꯇꯧꯒꯗꯒꯦ ꯍꯥꯏꯕ ꯋꯥꯍꯪꯁꯤ ꯂꯥꯛꯑꯦ꯫ ꯁꯤꯒꯤ ꯇꯥꯟꯖꯥꯁꯤꯗ ꯑꯩꯈꯣꯏ ꯚꯣꯠꯇ ꯌꯨ ꯄꯤꯊꯛꯄ, ꯆꯥꯛ ꯄꯤꯖꯕ, ꯄꯩꯁꯥ ꯌꯦꯟꯕ, ꯚꯣꯠ ꯃꯌꯥꯗ MLA ꯑꯗꯨꯝ ꯊꯕꯛ ꯇꯧꯁꯤꯜꯂꯛꯄ, ꯃꯔꯤ ꯃꯇꯥ ꯊꯣꯛꯄ, ꯁꯣꯔꯥꯠꯇ ꯄꯣꯠꯌꯦꯡ ꯌꯥꯝ ꯄꯤꯕ, ꯏꯆꯥ ꯂꯨꯍꯣꯡꯕꯗ ꯑꯎꯟꯄꯣꯠ ꯎꯠꯂꯝꯕ, ꯑꯗꯨꯒꯨꯝꯕ ꯃꯤꯑꯣꯏꯗ ꯑꯩꯈꯣꯏ ꯊꯥꯖꯈꯤꯁꯤꯔꯥ? ꯑꯗꯨꯒꯤ ꯐꯤꯕꯝꯗꯨꯗ ꯂꯩꯔꯛ ꯃꯇꯝꯗ ꯉꯁꯤ ꯃꯤꯌꯥꯝꯅ ꯂꯥꯎꯔꯤ, ꯃꯤꯗꯤꯌꯥ ꯄ꯭ꯂꯦꯠꯐꯣꯔꯝ ꯀꯌꯥꯗ, ꯁꯣꯁꯦꯜ ꯑꯦꯛꯇꯤꯚꯤꯁ ꯀꯌꯥꯅ, ꯗꯤꯁꯀꯁꯟ ꯑꯋꯥꯔ ꯀꯌꯥꯗ ꯍꯥꯏꯔꯤ, ꯅꯍꯥ ꯑꯣꯏꯕꯁꯤꯡꯅ ꯈꯨꯂꯤꯡꯕ, ꯃꯔꯣꯝꯗꯣꯝ ꯉꯥꯛꯆꯕ ꯉꯝꯕ ꯔꯤꯖꯅꯦꯜ ꯄꯣꯂꯤꯇꯤꯀꯦꯜ ꯄꯥꯔꯇꯤ, ꯂꯣꯏꯅ ꯂꯣꯏꯅꯅ ꯇꯨꯡꯒꯤ ꯑꯁꯥꯟꯕ ꯃꯤꯠꯌꯦꯡ ꯌꯦꯡꯕ ꯉꯝꯕ, ꯁꯦꯟ ꯄꯥꯏꯕ ꯄꯥꯏꯗꯕ ꯂꯩꯇꯦ ꯍꯥꯏꯕꯅꯦꯕ꯫ ꯑꯗꯨ ꯇꯥꯔꯗꯤ ꯗꯤꯃꯣꯀ꯭ꯔꯦꯇꯤꯛ ꯄꯤꯄꯜꯁ ꯐ꯭ꯔꯟꯠꯅ ꯍꯟ ꯇꯧꯖꯔꯤꯕ ꯃꯤꯑꯣꯏꯁꯤꯡꯗꯨꯗꯤ ꯑꯩꯈꯣꯏꯅ ꯂꯣꯏꯅꯃꯛ ꯚꯣꯠ ꯂꯦꯞꯀꯅꯤ ꯍꯥꯏꯕ ꯂꯩꯇꯦ꯫ ꯃꯤꯌꯥꯝ ꯄ꯭ꯔꯖꯥꯅ ꯀꯦꯟꯗ꯭ꯔ ꯈꯨꯗꯤꯡꯒꯤ ꯁꯤ ꯃꯤꯁꯦ ꯚꯣꯠ ꯂꯦꯞꯍꯜꯂꯣ, ꯃꯥꯗꯤ ꯄꯩꯁꯥꯗꯤ ꯄꯥꯏꯖꯗꯦ, ꯂꯥꯏꯔꯕꯗꯤ ꯂꯥꯏꯔꯕꯅꯤ, ꯑꯗꯨꯕꯨ ꯃꯤꯌꯥꯝꯅꯅꯦ ꯑꯃꯠꯇ ꯑꯣꯏꯅ ꯃꯥꯟꯅꯕ ꯇꯥꯔꯗꯤ ꯃꯥꯅ ꯂꯩꯕꯥꯛ ꯉꯥꯛꯑꯒꯗꯤ ꯐꯅꯤ ꯍꯥꯏꯕ ꯃꯤꯑꯣꯏꯗꯣ ꯑꯩꯈꯣꯏ ꯏꯔꯤꯛꯇ ꯄꯨꯊꯣꯛꯄꯤꯔꯛꯑꯣꯕ, ꯑꯩꯈꯣꯏ ꯁꯞꯄꯣꯔꯠ ꯇꯧꯖꯒꯦꯕ꯫ ꯑꯗꯨ ꯅꯠꯇꯗꯅ ꯚꯣꯠ ꯂꯦꯞꯅꯤ ꯍꯥꯏꯔꯗꯤ ꯃꯥ ꯄꯩꯁꯥ ꯀꯌꯥꯝ ꯄꯥꯏꯖꯥꯠꯅꯣ? ꯍꯧꯖꯤꯛꯀꯤ ꯇ꯭ꯔꯦꯟꯁꯦ ꯊꯦꯡꯅꯕ ꯉꯝꯗꯣꯔꯤꯕ꯭ꯔꯥ? ꯃꯅꯤꯡꯗ ꯃꯤ ꯀꯌꯥꯝ ꯂꯩꯔꯦ ꯍꯥꯏꯕ ꯋꯥꯍꯪꯁꯦ ꯍꯪꯉꯤꯕ ꯑꯩꯈꯣꯏꯁꯦ ꯑꯔꯥꯟꯕꯅꯦꯕ꯫ ꯑꯗꯣꯝ ꯂꯨꯄꯥ ꯀꯌꯥꯅ ꯂꯩꯕ ꯌꯥꯕ ꯃꯤꯅꯣ ꯍꯪꯅꯤꯡꯉꯦꯕ꯫ ꯊꯣꯛꯏꯕ ꯅꯨꯄꯥ ꯅꯨꯄꯤꯒꯤ ꯃꯥꯡꯂꯝꯆꯠ ꯇꯨꯡꯂꯝꯆꯠ ꯌꯦꯡꯉ ꯃꯇꯨꯡꯗ, ꯃꯄꯥ ꯃꯄꯨꯒꯤ ꯍꯤꯁꯇ꯭ꯔꯤ ꯌꯦꯡꯉ ꯃꯇꯨꯡꯗ, ꯃꯥꯅ ꯂꯦꯞꯄꯒꯗꯤ ꯂꯩꯕꯥꯛꯁꯦ ꯈꯔ ꯀꯟꯗꯧꯔꯤꯅꯤ ꯍꯥꯏꯔꯗꯤ, ꯚꯣꯠ ꯍꯥꯏꯕꯁꯤ ꯏꯁꯥꯅ ꯚꯣꯠ ꯅꯨꯃꯤꯠꯇ ꯊꯣꯛꯑꯒ ꯀꯦꯠ ꯂꯥꯎ ꯅꯝꯃꯨꯕ ꯈꯛꯇꯅꯦꯕ꯫ ꯃꯔꯛꯁꯤꯗ ꯊꯣꯛꯏꯕ ꯂꯤꯂꯥ ꯃꯌꯥꯝꯁꯤ ꯀꯩꯅꯣꯕ? ꯆꯥꯛ ꯆꯥꯅꯕ, ꯌꯨ ꯊꯛꯃꯤꯟꯅꯕ, ꯄꯩꯁꯥ ꯌꯦꯟꯕ, ꯃꯔꯝ ꯃꯐꯝ ꯆꯥꯗꯅ ꯃꯤꯇꯤꯡ ꯃꯌꯥꯝ ꯑꯃ ꯇꯧꯕ, ꯃꯤ ꯈꯨꯗꯤꯡꯃꯛ ꯃꯇꯝ ꯃꯥꯡꯍꯟꯕ, ꯔꯦꯂꯤ ꯆꯠꯍꯟꯕ, ꯍꯥꯎꯁ ꯀꯦꯝꯄꯦꯟ ꯆꯠꯍꯟꯕ, ꯄꯣꯂꯤꯇꯤꯀꯦꯜꯒꯤ ꯄꯣꯂꯤꯁꯤ ꯄ꯭ꯔꯣꯒ꯭ꯔꯥꯝ ꯃꯇꯝ ꯃꯇꯝꯒꯤ ꯑꯗꯨꯒꯤ ꯄ꯭ꯔꯣꯒ꯭ꯔꯥꯝ, ꯑꯗꯥꯒꯤ ꯄ꯭ꯔꯣꯒ꯭ꯔꯥꯝ, ꯌꯨꯠꯀꯤ, ꯌꯨꯕꯥꯒꯤ ꯃꯈꯜ ꯀꯌꯥ ꯑꯃꯅ ꯃꯇꯝ ꯆꯨꯞꯄꯗ ꯃꯤꯑꯣꯏꯕꯒꯤ ꯊꯕꯛ ꯏꯪꯈꯥꯡ ꯁꯨꯖꯔꯒ ꯂꯩꯖꯒꯗꯕ ꯃꯤꯑꯣꯏ ꯀꯌꯥ ꯑꯃ ꯄꯣꯂꯤꯇꯤꯀꯦꯜꯒꯤ ꯀꯟꯐꯥꯏꯟ ꯇꯧꯁꯤꯜꯂꯒ, ꯀꯥꯡꯖꯩꯕꯨꯡꯗ ꯃꯤ 1000 ꯄꯨꯟꯒꯗꯕꯅꯤ, ꯑꯗꯨꯗ 2000 ꯄꯨꯟꯒꯗꯕꯅꯤ, ꯑꯗꯨꯗ 1000 ꯄꯨꯟꯒꯗꯕꯅꯤ꯫ ꯑꯩꯈꯣꯏ ꯀꯌꯥꯝ ꯁꯪꯕ ꯃꯤꯅꯣꯕ? ꯑꯩꯈꯣꯏ ꯏꯇꯨ ꯏꯆꯥ, ꯏꯃꯨꯡ ꯃꯅꯨꯡ, ꯏꯃꯥ ꯏꯄꯥ, ꯏꯄꯨꯔꯣꯏꯕ ꯂꯩꯇꯕ ꯃꯤꯔꯥ? ꯅꯣꯡꯃꯒꯤ ꯁꯨꯔꯒ ꯍꯤꯡꯗꯕ ꯃꯤꯔꯥ? ꯁꯤꯒꯨꯝꯕ ꯏꯆꯝ ꯆꯝꯅ ꯚꯣꯠ ꯑꯃꯈꯛꯀꯤꯗꯃꯛꯇ ꯆꯍꯤ 5-5 ꯃꯇꯝ ꯃꯇꯝ ꯃꯥꯡꯗꯅ ꯂꯩꯕꯒꯤ ꯀꯔꯤ ꯗꯔꯀꯥꯔ ꯂꯩꯒꯦ ꯁꯤꯅꯤ꯫ ꯆꯥꯎꯈꯠꯂꯕ ꯖꯨꯒꯁꯤꯗ ꯄꯣꯂꯤꯇꯤꯀꯦꯜ ꯄꯥꯔꯇꯤ ꯑꯃꯗ ꯂꯦꯞꯄꯤꯕ ꯅꯨꯄꯥꯗꯣ ꯀꯅꯥꯅꯣ ꯍꯥꯏꯁꯤ ꯏꯆꯝ ꯆꯝꯕ ꯐꯦꯁꯕꯨꯛ ꯑꯃꯗ, ꯏꯆꯝ ꯆꯝꯕ ꯏꯟꯁꯇꯥꯒ꯭ꯔꯥꯝ ꯑꯃꯗ, ꯏꯆꯝ ꯆꯝꯕ ꯚꯤꯗꯤꯑꯣ ꯑꯃꯗ ꯃꯍꯥꯛ ꯀꯅꯥꯅꯣ ꯍꯥꯏꯁꯤ ꯏꯔꯥꯏ ꯂꯥꯏꯅ ꯈꯪꯕ ꯄꯣꯠꯇꯨ ꯌꯦꯡꯉꯒ, ꯏꯕꯨꯡꯉꯣ ꯏꯆꯥꯆꯥ, ꯏꯕꯨꯡꯉꯣ ꯏꯆꯥꯆꯥ, ꯏꯁꯨꯆꯥ, ꯁꯤꯒꯤ ꯃꯤꯁꯤ ꯐꯗꯧꯔꯤ, ꯁꯤ ꯐꯗꯧꯔꯤꯅ ꯅꯨꯃꯤꯠꯇꯨꯗ ꯚꯣꯠ ꯊꯣꯛꯄꯤꯔꯒ ꯂꯩꯕ ꯃꯇꯝꯗ ꯀꯦꯟꯗꯤꯗꯦꯠꯇ ꯁꯤꯀꯤ ꯇꯤꯡꯗꯕ ꯌꯥꯕꯒꯤ ꯁꯤꯒꯨꯝꯕ ꯇꯥꯟꯖꯥꯁꯤꯗ ꯑꯩꯈꯣꯏ ꯀꯔꯤꯒꯤ ꯃꯤꯀꯞ ꯊꯣꯛꯑꯣꯏꯗꯣꯏꯅꯣ ꯍꯥꯏꯕꯒꯤ ꯑꯗꯨꯒꯨꯝꯕ ꯇꯥꯟꯖꯥꯗꯨꯅ ꯉꯁꯤ ꯗꯦꯃꯣꯀ꯭ꯔꯦꯇꯤꯛ ꯄꯤꯄꯜ ꯐ꯭ꯔꯟꯠꯁꯦ ꯑꯃꯠꯇ ꯑꯣꯏꯅ ꯄꯨꯟꯁꯤꯜꯂꯒ ꯂꯩꯕꯤꯔꯤꯕ ꯀꯣꯟꯁꯇꯤꯇ꯭ꯋꯦꯟꯁꯤ ꯈꯨꯗꯤꯡꯃꯛꯇ ꯃꯅꯤꯄꯨꯔꯒꯤ ꯑꯩꯈꯣꯏ ꯑꯃꯠꯇ ꯑꯣꯏꯅ ꯊꯦꯡꯅꯔꯒ ꯍꯥꯏꯔꯤꯕ ꯏꯂꯦꯛꯁꯟꯁꯤꯗ ꯃꯤꯌꯥꯝꯒꯤ ꯁꯍꯖꯣꯒ, ꯃꯤꯌꯥꯝꯒꯤ ꯋꯥꯈꯜꯂꯣꯟ, ꯃꯤꯌꯥꯝꯒꯤ ꯑꯄꯥꯝꯕ ꯂꯥꯏ ꯄꯥꯛꯇꯅ ꯀꯔꯤꯒꯨꯝꯕ ꯐꯝ ꯑꯃꯗ ꯅꯠꯇ꯭ꯔꯒ ꯀꯔꯤꯒꯨꯝꯕ ꯁꯔꯀꯥꯔ ꯁꯦꯝꯕ ꯅꯠꯇ꯭ꯔꯒ ꯀꯔꯤꯒꯨꯝꯕ ꯄꯣꯠ ꯑꯃꯗ ꯂꯩ ꯇꯥꯔꯒꯁꯨ ꯇꯧꯗꯣꯔꯤꯕ ꯊꯕꯛ ꯈꯨꯗꯤꯡꯃꯛꯁꯦ ꯃꯤꯌꯥꯝꯒ ꯇꯥꯟꯅ ꯇꯥꯟꯅꯔꯒ ꯃꯇꯝ ꯆꯨꯞꯄꯗ ꯃꯤꯌꯥꯝꯒꯤ ꯌꯥꯗꯅ ꯊꯕꯛ ꯇꯧꯗꯕ ꯃꯑꯣꯡꯗ ꯂꯩꯁꯦꯕ꯫ ꯑꯗꯔꯋꯥꯏꯁ ꯚꯣꯠ ꯀꯥꯔꯤꯕ ꯅꯨꯄꯥꯗꯨꯅ ꯀꯥꯗꯅ ꯍꯦꯛꯇ ꯈꯣꯏꯔꯝꯃꯒ ꯆꯠꯈ꯭ꯔꯒ ꯚꯣꯠ ꯀꯥꯕ ꯃꯇꯝꯗ ꯂꯥꯏꯔꯕ ꯎꯔꯒꯗꯤ ꯂꯩꯇꯦ ꯍꯥꯏꯀꯣ꯫ ꯏꯅꯥꯛ ꯀꯩꯔꯥꯛ ꯈꯨꯟꯕ, ꯄꯩꯁꯥ ꯄꯥꯏꯕ, ꯄꯩꯁꯥ ꯊꯥꯗꯕꯗ ꯑꯣꯏꯔꯒꯗꯤ ꯌꯥꯏ ꯆꯪꯍꯜꯂꯛꯎ, ꯆꯥꯛꯈꯨꯝ ꯇꯥꯅ ꯃꯣꯝꯄꯥꯛ ꯇꯥꯅ ꯄꯨꯁꯤꯟꯕ ꯉꯝꯕ ꯑꯗꯨꯒꯨꯝꯕ ꯃꯤꯑꯣꯏꯁꯤꯡꯗꯣ ꯑꯩꯈꯣꯏ ꯃꯁꯛ ꯈꯪꯕ ꯇꯥꯏ ꯁꯤꯅꯤ꯫ ꯑꯗꯨ ꯅꯠꯇ꯭ꯔꯒꯗꯤ ꯁꯦꯟꯖꯥꯎ ꯄꯥꯏꯕ ꯂꯩꯕ ꯉꯝꯕ ꯃꯤꯁꯤꯡꯗꯨꯅ ꯑꯗꯨꯃꯛ ꯈꯨꯝꯃꯒ ꯄꯨꯈꯤꯕ ꯁꯤꯒꯤ ꯋꯥꯊꯣꯛꯁꯦ ꯁꯤꯅ ꯑꯔꯣꯏꯕꯅꯦꯕ꯫ ꯃꯦ 3ꯒꯤ ꯃꯃꯥꯡꯒꯤ ꯄꯨꯋꯥꯔꯤ ꯑꯃꯒ ꯃꯦ 3ꯒꯤ ꯃꯇꯨꯡꯒꯤ ꯄꯨꯋꯥꯔꯤ ꯑꯃꯒ, ꯁꯤꯒꯤ ꯄꯨꯋꯥꯔꯤꯁꯤꯗ ꯑꯩꯈꯣꯏꯅ ꯑꯃꯠꯇ ꯑꯣꯏꯅ ꯂꯤꯡꯖꯦꯜ ꯃꯥꯟꯅꯔꯒ ꯑꯃꯠꯇ ꯑꯣꯏꯅ ꯃꯅꯤꯄꯨꯔ ꯀꯜꯍꯧꯕ ꯉꯝꯗꯕ ꯇꯥꯔꯒꯗꯤ ꯑꯩꯈꯣꯏꯁꯦ ꯃꯇꯝ ꯑꯃꯗ ꯍꯥꯏꯅꯔꯝꯕ ꯇ꯭ꯔꯤꯄꯨꯔꯥꯗ ꯇ꯭ꯔꯤꯄꯨꯔꯤ ꯃꯥꯡꯈꯤꯕ ꯑꯗꯨꯒꯤ ꯐꯤꯕꯝꯗꯨꯒꯤ ꯍꯦꯟꯅ ꯐꯤꯕꯝ ꯁꯣꯛꯄ꯫ ꯌꯦꯡꯉꯣ, ꯍꯧꯖꯤꯛ ꯒꯥꯖꯥꯗ ꯃꯤꯑꯣꯏ 5,000,000, ꯂꯥꯈ 5 ꯆꯥꯅꯤꯡꯉꯥꯏ ꯂꯩꯇꯦ꯫ ꯆꯥꯅꯤꯡꯉꯥꯏ ꯂꯩꯇꯅ ꯃꯤꯑꯣꯏ ꯀꯌꯥ ꯁꯤꯔꯤ꯫ ꯄ꯭ꯔꯤꯊꯤꯕꯤꯒꯤ ꯂꯥꯟ ꯃꯐꯝ ꯈꯨꯗꯤꯡꯒꯤ ꯁꯣꯛꯅꯔꯤ꯫ ꯂꯥꯟꯅ ꯃꯔꯝ ꯑꯣꯏꯔꯒ ꯃꯤꯑꯣꯏ ꯀꯌꯥ ꯑꯃ ꯆꯥꯅꯤꯡꯉꯥꯏ ꯂꯩꯇꯗꯅ ꯀꯗꯥꯏꯗ ꯆꯥꯗꯧꯔꯤ? ꯅꯣꯡꯉꯥꯟꯕꯗ ꯕꯣꯝ ꯊꯥꯗꯔꯛꯇꯅ ꯕꯤꯜꯗꯤꯡ ꯑꯆꯧ ꯑꯆꯧ ꯃꯌꯥꯝ ꯑꯃ ꯇꯨꯔꯀꯥꯟꯗ ꯀꯅꯥꯅ ꯑꯩꯒꯤꯗꯃꯛꯇ ꯆꯦꯡ ꯂꯧꯕꯤꯗꯧꯔꯤ? ꯀꯅꯥꯅ ꯏꯁꯤꯡ ꯁꯣꯛꯄꯤꯗꯧꯔꯤ? ꯄ꯭ꯔꯤꯊꯤꯕꯤꯒꯤ ꯂꯥꯟꯖꯥꯎꯅ ꯁꯣꯛꯏꯕ ꯑꯋꯥꯕꯁꯤ ꯑꯗꯨꯛꯀꯤ ꯃꯇꯤꯛ ꯄ꯭ꯔꯤꯊꯤꯕꯤ ꯃꯐꯝ ꯁꯨꯝꯅ ꯌꯨꯅꯥꯏꯇꯦꯗ ꯅꯦꯁꯟꯅ ꯌꯦꯡꯕ ꯉꯝꯗ꯭ꯔꯕꯅꯤ꯫ ꯀꯩꯁꯨ ꯇꯧꯕ ꯉꯝꯗꯦ ꯃꯣꯏꯅꯁꯨ꯫ ꯃꯣꯏꯅ ꯀꯔꯤ ꯊꯥꯗꯗꯧꯔꯤ? UNHꯅ ꯀꯔꯤ ꯊꯥꯗꯗꯧ ꯉꯝꯗꯧꯔꯤ? ꯁꯤꯒꯨꯝꯕ ꯐꯤꯕꯝꯁꯤꯗ ꯂꯩꯔꯤꯕ ꯚꯤꯛꯇꯤꯝꯁ ꯃꯌꯥꯝꯁꯤꯅ ꯉꯁꯤ ꯃꯔꯝ ꯆꯥꯗꯅ ꯀꯪꯅ ꯀꯪꯅ ꯆꯥꯅꯤꯡꯉꯥꯏ ꯂꯩꯇꯅ ꯁꯤꯕ ꯄꯨꯟꯁꯤ, ꯅꯥꯔꯛꯄꯒꯤ ꯄꯨꯟꯁꯤ, ꯇꯨꯝꯐꯝ ꯂꯩꯇꯕꯒꯤ, ꯆꯥꯔꯝꯗꯒꯤ, ꯁꯤꯒꯤ ꯄꯨꯟꯁꯤꯁꯦ ꯃꯅꯤꯄꯨꯔꯗꯁꯨ ꯑꯗꯨꯝ ꯆꯍꯤ ꯆꯥ ꯀꯌꯥꯗꯒꯤ ꯅꯤꯡꯊꯧ ꯍꯥꯛꯇꯛꯇꯒꯤ ꯂꯥꯛꯏꯕ꯫ ꯑꯗꯨꯕꯨ ꯍꯧꯈꯤꯕꯁꯤꯡꯁꯦ ꯑꯩꯈꯣꯏꯒꯤ ꯄꯔꯥꯅꯤ, ꯑꯩꯈꯣꯏꯒꯤ ꯊꯧꯅꯥꯅꯤ, ꯑꯩꯈꯣꯏꯒꯤ ꯅꯣꯂꯦꯖꯅꯤ꯫ ꯑꯗꯨꯕꯨ ꯂꯥꯛꯀꯗꯧꯔꯤꯕ ꯃꯦ 3ꯒꯤ ꯋꯥꯊꯣꯛꯁꯤꯅ ꯃꯔꯝ ꯑꯣꯏꯔꯒ ꯍꯟꯗꯛꯀꯤ ꯍꯤꯁꯇ꯭ꯔꯤꯁꯤꯗꯗꯤ ꯃꯅꯤꯄꯨꯔꯗ ꯗꯦꯃꯣꯀ꯭ꯔꯦꯇꯤꯛ ꯄꯤꯄꯜ ꯐ꯭ꯔꯟꯠ ꯀꯧꯕ ꯃꯤꯌꯥꯝꯒꯤ ꯃꯤꯌꯥꯝꯅ ꯂꯩꯉꯥꯛꯆꯕ ꯃꯅꯤꯄꯨꯔ ꯁ꯭ꯇꯦꯠ ꯏꯟꯗꯤꯖꯤꯅꯁ ꯄꯥꯔꯇꯤꯁꯤꯅ ꯃꯅꯤꯄꯨꯔꯁꯤꯗ ꯃꯤꯌꯥꯝꯒꯤ ꯁꯍꯖꯣꯛꯀ ꯂꯣꯏꯅꯅ ꯂꯩꯉꯥꯛꯂꯕ ꯃꯇꯨꯡꯗꯗꯤ ꯁꯨꯡꯁꯣꯏ ꯁꯣꯏꯗꯅ ꯕꯨꯔꯀꯤꯅꯥ ꯐꯥꯁꯣꯒꯤ ꯏꯕ꯭ꯔꯥꯍꯤꯝ ꯇ꯭ꯔꯥꯎꯔꯦꯗꯒꯤ ꯍꯦꯟꯅ ꯖꯥꯊꯤꯕ ꯀꯥꯡꯕꯨ ꯑꯃ ꯑꯣꯏꯅꯤ ꯍꯥꯏꯕꯁꯦ ꯍꯥꯏꯖꯔꯒ, ꯉꯁꯤꯒꯤ ꯂꯥꯛꯄꯤꯔꯤꯕ ꯃꯌꯥꯝꯕꯨ ꯑꯃꯠꯇ ꯑꯣꯏꯅ ꯄꯨꯛꯆꯦꯜ ꯁꯦꯡꯅ ꯂꯦꯞꯃꯤꯟꯅꯁꯤ ꯍꯥꯏꯕꯁꯦ ꯍꯥꯏꯖꯔꯒ ꯑꯩ ꯃꯌꯥꯝꯗꯤ ꯕꯤꯗꯥꯏ ꯂꯧꯖꯔꯤ꯫ Thank you very much. ꯊꯥꯒꯠꯆꯔꯤ꯫ ꯗꯦꯃꯣꯀ꯭ꯔꯦꯇꯤꯛ ꯄꯤꯄꯜꯁ ꯐ꯭ꯔꯟꯠꯀꯤ ꯚꯥꯏꯁ ꯄ꯭ꯔꯁꯤꯗꯦꯟꯠ ꯑꯣꯏꯅ ꯊꯧꯒꯥꯏ ꯄꯨꯕꯤꯕ ꯑꯗꯨꯒ ꯏꯝꯐꯥꯜ ꯏꯁ꯭ꯠ ꯖꯤꯂꯥ ꯄꯔꯤꯁꯠꯀꯤ ꯍꯥꯟꯅꯒꯤ ꯎꯄ ꯑꯙ꯭ꯌꯛꯁ ꯃꯤꯡ ꯑꯣꯏꯅ ꯍꯪꯒꯠꯆꯔꯕꯗ ꯄꯥꯎꯅꯝ ꯁꯨꯟꯗꯔꯅ ꯌꯥꯝꯅ ꯄꯥꯋꯔꯐꯨꯜ ꯑꯣꯏꯕ ꯑꯗꯨꯒꯨꯝꯕ ꯋꯥꯐꯝ, ꯃꯔꯨꯑꯣꯏꯅ ꯀꯔꯤꯒꯤꯗꯃꯛꯇ DPF ꯁꯥꯐꯣꯡꯂꯛꯂꯤꯕꯅꯣ, ꯀꯔꯝꯕ ꯄꯥꯟꯗꯝ ꯊꯝꯂꯤꯕꯅꯣ, ꯀꯔꯝꯕ ꯚꯤꯖꯟꯒꯤ ꯃꯈꯥꯗ ꯑꯩꯈꯣꯏꯅ ꯆꯪꯁꯤꯟꯒꯗꯧꯔꯤꯕ ꯑꯗꯨꯒꯨꯝꯕ ꯈꯣꯡꯊꯥꯡꯅꯣ ꯍꯥꯏꯕꯅꯆꯤꯡꯕ ꯌꯥꯝꯅ ꯃꯔꯤꯛ ꯆꯨꯝꯕ ꯋꯥꯐꯝ ꯃꯌꯥꯝꯗ ꯊꯝꯕꯤꯔꯝꯕ ꯑꯃꯨꯛꯀ ꯍꯟꯅ ꯄꯥꯎꯅꯝ ꯁꯨꯟꯗꯔꯕꯨ ꯊꯥꯒꯠꯆꯕ ꯐꯣꯡꯗꯣꯛꯆꯔꯤ꯫ ꯃꯊꯪ ꯑꯁꯤꯗꯤ ꯑꯩꯈꯣꯏꯒꯤ ꯂꯦꯡꯕꯤꯔꯛꯄ ꯏꯟꯚꯥꯏꯇꯤꯁꯤꯡꯒꯤ ꯃꯔꯛꯇꯒꯤ ꯑꯍꯥꯟꯕ ꯑꯣꯏꯅ ꯑꯩꯅ ꯅꯣꯜꯂꯨꯛꯆꯔꯤꯕ ꯑꯁꯤ ꯔꯤꯇꯥꯌꯔꯗ SI SPG ꯃꯤꯡ ꯑꯣꯏꯅ ꯍꯪꯒꯠꯆꯔꯕꯗ P ꯔꯥꯖꯦꯟꯗ꯭ꯔꯣꯕꯨ ꯊꯧꯔꯝꯁꯤꯒ ꯃꯔꯤ ꯂꯩꯅꯅ ꯇꯦꯟꯇꯛꯄ ꯋꯥꯐꯝ ꯈꯔꯗꯪ ꯐꯣꯡꯗꯣꯛꯄꯤꯔꯅꯅꯕ ꯍꯥꯏꯗꯨꯅ ꯑꯩ ꯅꯣꯜꯂꯨꯛꯆꯔꯤ꯫ ꯂꯦꯡꯁꯤꯟꯕꯤꯔꯛꯁꯤ꯫ P Rajendro, retired SI, SPG꯫ ꯉꯁꯤ ꯗꯥꯏꯁꯇ ꯂꯦꯡꯈꯠꯄꯤꯔꯤꯕꯁꯤꯡꯕꯨ ꯑꯃꯃꯝꯇ ꯑꯣꯏꯅ ꯃꯤꯡ ꯄꯟꯖꯗ꯭ꯔꯒꯁꯨ, ꯗꯥꯏꯁꯇ ꯂꯦꯡꯈꯠꯄꯤꯔꯤꯕ ꯏꯀꯥꯏ ꯈꯨꯝꯅꯕꯗ ꯃꯇꯤꯛ ꯆꯥꯔꯕ ꯈ꯭ꯋꯥꯏ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯑꯗꯨꯒ ꯉꯁꯤꯒꯤ ꯃꯤꯐꯝꯁꯤꯗ ꯂꯦꯡꯕꯤꯔꯛꯂꯤꯕ ꯈ꯭ꯋꯥꯏ ꯄꯨꯝꯅꯃꯛꯁꯨ ꯏꯀꯥꯏ ꯈꯨꯝꯅꯕ ꯎꯠꯆꯔꯤ, ꯏꯀꯣꯛ ꯅꯣꯟꯅ ꯈꯨꯔꯨꯝꯖꯔꯤ꯫ ꯇꯁꯦꯡꯕꯗꯤ ꯑꯩꯁꯨ ꯉꯁꯤꯁꯦ ꯈꯤꯇꯪ ꯊꯦꯡꯇꯣꯛꯈ꯭ꯔꯦ꯫ ꯍꯦꯛ ꯌꯧꯁꯤꯜꯂꯛꯄꯒ ꯗꯥꯏꯁꯇ ꯀꯧꯁꯤꯜꯂꯛꯄꯁꯤꯗ ꯑꯩꯁꯨ ꯏꯉꯥꯎ ꯉꯥꯎꯕ ꯑꯃꯗꯤ ꯂꯩꯔꯦ꯫ ꯑꯗꯨꯒ ꯇꯁꯦꯡꯅ ꯑꯩꯗꯤ ꯋꯥ ꯉꯥꯡꯂꯣꯏ ꯑꯃ ꯅꯠꯇꯕꯅꯤꯅ ꯋꯥ ꯉꯥꯡꯕꯁꯤ ꯀꯌꯥ ꯍꯩꯖꯗꯦ꯫ ꯑꯗꯨꯅ ꯁꯝꯂꯞꯅ ꯋꯥꯐꯝ ꯈꯔ ꯊꯝꯖꯒꯦ꯫ ꯍꯥꯏꯔꯤꯕ ꯗꯦꯃꯣꯀ꯭ꯔꯦꯇꯤꯛ ꯑꯩꯈꯣꯏꯒꯤ ꯄꯤꯄꯜ ꯐ꯭ꯔꯟ ꯍꯥꯏꯕ ꯑꯩꯈꯣꯏꯒꯤ ꯑꯁꯤꯒꯨꯝꯂꯕ ꯃꯅꯤꯄꯨꯔꯁꯦ ꯑꯑꯣꯟꯕ ꯑꯃꯇꯪ ꯄꯨꯔꯛꯁꯤ ꯍꯥꯏꯕ ꯁꯨꯃꯥꯏꯅ ꯃꯌꯥꯝꯒꯤ ꯏꯍꯧ ꯑꯃ ꯂꯥꯛꯄꯁꯦ ꯑꯗꯨꯛꯀꯤ ꯃꯇꯤꯛ ꯅꯨꯡꯉꯥꯏꯖꯩ꯫ ꯑꯗꯨꯛꯀꯤ ꯃꯇꯤꯛ ꯏꯃꯥ ꯂꯩꯕꯥꯛ ꯅꯨꯡꯁꯤꯕ ꯉꯥꯛꯇꯅꯦꯅ ꯂꯧꯖꯩ ꯉꯁꯤ ꯑꯩꯅ ꯃꯥꯡꯗ ꯎꯖꯔꯤꯕ ꯄꯨꯝꯅꯃꯛꯁꯤ꯫ ꯑꯗꯨꯒ ꯑꯩꯈꯣꯏꯅ ꯀꯅꯥ ꯀꯅꯥꯒꯨꯝꯕꯅ ꯑꯩꯈꯣꯏꯗꯤ ꯈꯤꯇꯪ ꯁꯛ ꯂꯣꯠꯈꯤꯒꯦ, ꯑꯩ ꯃꯌꯥꯝ ꯃꯃꯥꯡꯗ ꯁꯥꯐꯣꯡꯈꯤꯔꯣꯏꯒꯦ, ꯑꯩ ꯈꯤꯇꯪ ꯇꯞꯅ ꯏꯟꯅꯔꯛꯀꯦꯒ ꯍꯥꯏꯕ ꯑꯗꯨꯒꯨꯝꯕ ꯃꯤꯁꯨ ꯂꯩꯇꯕꯗꯤ ꯅꯠꯇꯦ꯫ ꯑꯗꯨꯕꯨ ꯏꯃꯥ ꯂꯩꯕꯥꯛꯁꯤꯅ ꯑꯗꯨꯛꯀꯤ ꯃꯇꯤꯛ ꯂꯩꯈꯥ ꯇꯥꯈ꯭ꯔꯦ, ꯑꯗꯨꯛꯀꯤ ꯃꯇꯤꯛ ꯕꯦꯛ ꯆꯠꯈ꯭ꯔꯦꯕ꯫ ꯁꯤ ꯃꯇꯝꯁꯤꯐꯥꯎꯗ ꯑꯩꯈꯣꯏꯅ ꯏꯃꯥ ꯂꯩꯕꯥꯛ ꯀꯟꯗꯣꯔꯤꯅꯤ, ꯀꯟꯗꯣꯔꯤꯅꯤ ꯍꯥꯏꯔꯒ ꯑꯩ ꯁꯥꯐꯣꯡꯈꯤꯔꯣꯏ, ꯑꯩꯒꯤꯗꯃꯛꯇꯗꯤ ꯃꯇꯝ ꯈꯔ ꯌꯦꯡꯕꯤꯌꯨ, ꯑꯩꯒꯤꯗꯤ ꯅꯥꯛ ꯌꯦꯠ ꯈꯤꯇꯪ ꯌꯦꯡꯕꯤꯌꯨ ꯀꯥꯏꯅ ꯂꯩꯕꯁꯦ ꯑꯗꯨꯒꯤ ꯃꯇꯝꯗꯨ ꯅꯠꯇ꯭ꯔꯦ ꯁꯤꯅ ꯍꯥꯏꯗꯤ, ꯑꯩ ꯍꯥꯏꯒꯦ꯫ ꯏꯃꯥ ꯂꯩꯕꯥꯛ ꯅꯨꯡꯁꯤ ꯇꯥꯔꯒꯗꯤ ꯃꯐꯝ ꯃꯇꯝ ꯍꯥꯏꯕ ꯂꯩꯇꯦ꯫ ꯏꯃꯥ ꯂꯩꯕꯥꯛ ꯅꯨꯡꯁꯤꯕꯒꯤꯗꯃꯛꯇ ꯑꯩꯈꯣꯏ ꯏꯃꯥ ꯂꯩꯕꯥꯛ ꯅꯨꯡꯁꯤꯕꯒꯤꯗꯃꯛꯇ ꯊꯋꯥꯏꯅ ꯄꯣꯟꯊꯥ ꯄꯤꯗꯅ ꯉꯁꯤ ꯂꯥꯟꯐꯝꯗ ꯀꯌꯥ ꯁꯤꯈ꯭ꯔꯦꯅ꯫ ꯑꯗꯣ ꯑꯩꯗꯤ ꯑꯩꯒꯤ ꯏꯖꯠꯀꯤꯗꯃꯛꯇ, ꯑꯩꯒꯤ ꯈꯨꯗꯣꯡꯆꯥꯕꯒꯤꯗꯃꯛꯇ ꯌꯦꯡꯂꯒ ꯑꯩꯗꯤ ꯍꯥꯏꯔꯤꯕ ꯀꯩꯅꯣꯁꯤꯗ ꯗꯦꯃꯣꯀ꯭ꯔꯦꯇꯤꯛ ꯄꯤꯄꯜ ꯐ꯭ꯔꯟꯁꯤꯗ ꯑꯩ ꯌꯥꯎꯗꯤ ꯌꯥꯎꯖꯒꯦ, ꯑꯩ ꯃꯇꯨꯡꯗ ꯏꯟꯖꯔꯛꯀꯦ, ꯑꯩ ꯂꯣꯟꯅ ꯏꯟꯖꯔꯛꯀꯦ ꯍꯥꯏꯁꯦ ꯑꯩ ꯁꯨꯡꯍꯥꯏ ꯍꯥꯏꯍꯟꯖꯅꯤꯡꯗꯦ꯫ ꯑꯩꯒꯤꯗꯃꯛꯇꯗꯤ ꯑꯩꯗꯤ ꯌꯥꯎꯔꯗꯤ ꯌꯥꯎꯔꯦ, ꯌꯥꯎꯗ꯭ꯔꯗꯤ ꯌꯥꯎꯗ꯭ꯔꯦ꯫ ꯏꯃꯥ ꯂꯩꯕꯥꯛ ꯅꯨꯡꯁꯤꯕꯅꯤꯅ ꯉꯁꯤꯗꯒꯤ ꯑꯩ ꯊꯋꯥꯏ ꯍꯛꯆꯥꯡ ꯌꯥꯎꯅ ꯁꯧꯒꯠꯆꯔꯤ꯫ ꯍꯧꯖꯤꯛ ꯂꯣꯠꯄꯒꯤ ꯃꯇꯝ ꯅꯠꯇ꯭ꯔꯦ꯫ ꯁꯥꯐꯣꯡꯕꯒꯤ, ꯑꯩꯈꯣꯏꯅ ꯍꯧꯖꯤꯛ ꯃꯃꯤꯡꯁꯦ ꯍꯧꯖꯤꯛ ꯁꯥꯐꯣꯡꯂꯕꯅꯤꯅ ꯑꯩꯅ ꯏꯁꯥꯁꯤ ꯃꯤꯌꯥꯝ ꯃꯃꯥꯡꯗ ꯑꯩ ꯗꯦꯃꯣꯀ꯭ꯔꯦꯇꯤꯛ ꯄꯤꯄꯜ ꯐ꯭ꯔꯟꯒꯤꯗꯃꯛꯇ ꯑꯩ ꯌꯥꯎꯖꯔꯦ, ꯑꯗꯩ ꯃꯅꯤꯄꯨꯔ ꯑꯑꯣꯟꯕ ꯑꯃ ꯄꯨꯔꯛꯑꯁꯦꯅ ꯂꯥꯎꯕꯗ ꯀꯔꯤꯒꯤ ꯀꯤꯐꯝ ꯊꯣꯛꯀꯦ ꯁꯤꯅꯤꯗ ꯑꯩ ꯃꯌꯥꯝꯅ ꯍꯪꯖꯅꯤꯡꯉꯤꯁꯤ꯫ ꯌꯥꯝꯅ ꯊꯝꯖꯔꯣꯏ꯫ ꯑꯗꯨꯒ ꯑꯩ ꯏꯁꯥꯃꯛꯀꯤꯗꯤ ꯅꯍꯥꯟ ꯃꯃꯥꯡꯒꯤ ꯃꯤꯐꯝꯗꯁꯨ ꯑꯩ ꯁꯥꯐꯣꯡꯂꯦ ꯍꯥꯏꯅ ꯍꯥꯏꯖꯈ꯭ꯔꯦ꯫ ꯑꯗꯣ ꯃꯦꯗꯤꯌꯥꯒꯤ ꯃꯃꯥꯡꯗꯁꯨ ꯑꯩ ꯉꯁꯤ ꯃꯤꯌꯥꯝ ꯃꯃꯥꯡꯗ ꯍꯥꯏꯖꯔꯤꯕꯁꯤꯅꯤ, ꯑꯩꯗꯤ ꯉꯁꯤ ꯁꯥꯐꯣꯡꯕ ꯍꯥꯏꯕ ꯅꯨꯃꯤꯠꯇꯨ ꯑꯣꯏꯖꯔꯦ꯫ ꯑꯗꯨ ꯃꯤꯌꯥꯝꯗ ꯑꯩ ꯂꯣꯠꯆꯔꯣꯏ꯫ ꯍꯥꯏꯔꯤꯕ ꯗꯦꯃꯣꯀ꯭ꯔꯦꯇꯤꯛ ꯐ꯭ꯔꯟꯠꯁꯤ ꯑꯩꯈꯣꯏꯅ ꯑꯦꯕꯁꯣꯂꯨꯠꯂꯤ ꯑꯩꯈꯣꯏꯅ ꯁꯤꯠ ꯈꯨꯗꯤꯡꯃꯛ ꯐꯪꯕ ꯉꯝꯃꯣꯏ, ꯃꯦꯖꯣꯔꯤꯇꯤ ꯑꯣꯏꯕ ꯉꯝꯃꯣꯏ ꯀꯥꯏꯅ ꯈꯜꯂꯝꯕꯁꯨ ꯌꯥꯏꯑꯕ꯫ ꯑꯗꯨ ꯈꯟꯕꯁꯨ ꯆꯨꯝꯃꯤ, ꯑꯗꯨꯒ ꯃꯗꯨꯗ ꯈꯟꯕꯗꯁꯨ ꯑꯩꯅ ꯇꯧꯔꯤꯕ ꯊꯕꯛꯁꯤꯗ ꯑꯩ ꯌꯥꯝꯅ ꯁꯦꯇꯤꯁꯐꯥꯏ ꯑꯣꯏꯗꯕ, ꯑꯩꯅ ꯊꯥꯡꯉꯤꯕ ꯈꯣꯡꯊꯥꯡꯁꯤꯗ ꯑꯩꯅ ꯊꯥꯖꯗ ꯊꯥꯖꯗ ꯊꯥꯡꯕ ꯈꯣꯡꯊꯥꯡꯅꯤ ꯍꯥꯏꯅ ꯂꯧꯖꯒꯦꯕ꯫ ꯑꯩꯈꯣꯏꯁꯤꯕꯨ ꯁꯤꯒꯨꯝꯕ ꯐ꯭ꯔꯟꯠ ꯑꯃ ꯊꯣꯛꯂꯛꯈꯤꯕꯁꯤ, NPP ꯊꯣꯛꯂꯛꯈꯤꯕ ꯃꯇꯝꯗ ꯑꯩꯈꯣꯏ NPPꯅ ꯑꯦꯕꯁꯣꯂꯨꯠꯂꯤ ꯃꯦꯖꯣꯔꯤꯇꯤ ꯑꯣꯏꯗꯅ ꯁꯔꯀꯥꯔ ꯑꯃ ꯄꯥꯏꯅꯤꯉꯥꯏꯁꯦ ꯑꯩꯈꯣꯏ ꯊꯥꯖꯔꯨꯕ ꯅꯠꯇꯦꯕ꯫ ꯏꯈꯪ ꯈꯪꯍꯧꯗꯦ ꯍꯦꯛꯇ ꯄꯥꯏꯈꯤ꯫ ꯑꯗꯨ ꯍꯟꯗꯛꯀꯤ ꯑꯑꯣꯟꯕ ꯑꯁꯥꯝ ꯂꯥꯛꯑꯕ ꯃꯇꯝꯁꯤꯗꯩꯗ ꯑꯩꯈꯣꯏꯅ ꯑꯩꯈꯣꯏꯒꯤ ꯐ꯭ꯔꯟꯠꯁꯤꯕꯨ ꯃꯄꯨꯡ ꯐꯥꯕ ꯁꯔꯀꯥꯔ ꯑꯃ ꯄꯥꯏꯕ ꯉꯝꯃꯣꯏ ꯀꯥꯏꯗꯨꯗꯤ ꯈꯟꯕꯤꯔꯨꯅꯨ꯫ ꯑꯩꯅ ꯃꯤꯌꯥꯝ ꯃꯃꯥꯡꯗ ꯍꯥꯏꯖꯔꯤꯁꯤꯅꯤ꯫ ꯑꯗꯨ ꯉꯝꯕꯁꯨ ꯉꯝꯒꯅꯤ, ꯉꯝꯃꯣꯏ ꯍꯥꯏꯅꯁꯨ ꯈꯟꯕꯤꯒꯅꯨ꯫ ꯑꯩ ꯁ꯭ꯋꯥꯏꯁꯤꯗ ꯑꯗꯨꯝ ꯇꯦꯟꯁꯤꯟꯖꯒꯦ꯫ ꯑꯩꯈꯣꯏꯒꯤ ꯗꯦꯃꯣꯀ꯭ꯔꯦꯇꯤꯛ ꯄꯤꯄꯜ ꯐ꯭ꯔꯟꯠꯁꯤ ꯑꯩꯈꯣꯏꯒꯤ ꯃꯇꯝ ꯈꯨꯗꯤꯡꯃꯛꯇ ꯌꯥꯏꯐꯕ ꯑꯣꯏꯗꯅ ꯂꯥꯛꯀꯗꯕ 27ꯒꯤ ꯃꯤꯔꯦꯞꯁꯤꯗ ꯃꯤꯄꯨꯝ ꯈꯨꯗꯤꯡꯃꯛꯅ ꯃꯥꯏ ꯄꯥꯛꯇꯨꯅ ꯑꯦꯕꯁꯣꯂꯨꯠꯂꯤ ꯑꯩꯈꯣꯏꯅ ꯃꯦꯖꯣꯔꯤꯇꯤ ꯑꯣꯏꯗꯅ ꯁꯔꯀꯥꯔ ꯄꯥꯏꯕ ꯉꯝꯕ, ꯂꯩꯉꯥꯛ ꯄꯥꯏꯕ ꯉꯝꯕ, ꯑꯗꯨꯒ ꯃꯅꯤꯄꯨꯔ, ꯑꯅꯧꯕ ꯃꯅꯤꯄꯨꯔ ꯑꯃ ꯁꯦꯝꯕ ꯉꯝꯕ ꯑꯣꯏꯔꯁꯅꯨ ꯍꯥꯏꯔꯒ ꯊꯝꯖꯔꯒ ꯂꯣꯏꯁꯤꯟꯖꯔꯒꯦ꯫ ꯊꯥꯒꯠꯆꯕ ꯐꯣꯡꯗꯣꯛꯆꯔꯤ꯫ ꯍꯧꯖꯤꯛꯇ ꯊꯧꯔꯝꯁꯤꯒ ꯃꯔꯤ ꯂꯩꯅꯅ ꯋꯥꯐꯝ ꯊꯝꯕꯤꯔꯝꯕ ꯔꯤꯇꯥꯌꯔꯗ SI SPG ꯃꯤꯡ ꯑꯣꯏꯅ ꯍꯪꯒꯠꯆꯔꯕꯗ ꯄꯤ ꯔꯥꯖꯦꯟꯗ꯭ꯔꯕꯨ ꯑꯃꯨꯛꯀ ꯍꯟꯅ ꯁꯤꯟꯖ ꯂꯥꯡꯖꯔꯤꯕꯒꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯃꯊꯪꯒꯤ ꯋꯥꯉꯥꯡꯂꯣꯏ ꯑꯩꯅ ꯀꯧꯊꯣꯛꯆꯗ꯭ꯔꯤꯉꯩꯗ, ꯉꯁꯤꯒꯤ ꯑꯁꯤꯒꯨꯝꯕ ꯊꯧꯔꯝ ꯑꯁꯤꯗ ꯌꯥꯝꯅ ꯊꯋꯥꯏ ꯍꯛꯆꯥꯡ ꯌꯥꯎꯅ ꯍꯥꯏꯖꯕ ꯇꯥꯔꯦ, ꯑꯩꯈꯣꯏꯅ ꯍꯥꯏꯖꯔꯨꯕꯗ, ꯇꯉꯥꯏ ꯐꯗꯕꯅꯤ, ꯂꯩꯕꯥꯛꯀꯤꯗꯃꯛꯇꯕꯅꯤ, ꯇꯥꯟꯖꯥ ꯑꯁꯤꯗ ꯅꯠꯇ꯭ꯔꯗꯤ ꯀꯔꯝꯕ ꯃꯇꯝꯗꯅꯣ ꯍꯥꯏꯕꯒꯤ ꯋꯥꯈꯜꯂꯣꯟꯗ ꯂꯦꯡꯕꯤꯔꯛꯂꯤꯕ, ꯂꯦꯡꯕꯤꯔꯛꯂꯤꯕꯤ ꯑꯦꯛꯇꯤꯚꯤꯁ꯭ꯠ ꯂꯤꯗꯔꯁꯤꯡ ꯑꯩꯈꯣꯏ ꯈꯔ ꯑꯈꯟꯅꯅ ꯀꯧꯈꯠꯆꯔꯒ, ꯗꯥꯏꯁꯇ ꯂꯦꯡꯁꯤꯟꯕꯤꯔꯤꯕ ꯏꯀꯥꯏ ꯈꯨꯝꯅꯖꯔꯤꯕꯁꯤꯡꯒꯤ ꯈꯨꯠꯇꯒꯤ ꯂꯦꯡꯌꯥꯟ ꯐꯤ ꯈꯨꯗꯣꯜ ꯇꯝꯖꯕꯒꯤ ꯑꯗꯨꯒꯨꯝꯕ ꯇꯥꯟꯖꯥ ꯂꯧꯃꯤꯟꯅꯁꯤ꯫ ꯑꯍꯥꯟꯕꯗ ꯂꯦꯡꯁꯤꯟꯕꯤꯔꯛꯁꯤ ꯌꯦꯡꯀꯣꯛꯄꯝ ꯄ꯭ꯔꯤꯌꯣꯀꯨꯃꯥꯔ, ꯑꯦꯗꯚꯣꯀꯦꯠ, ꯑꯦꯗꯚꯥꯏꯖꯔ, DPF꯫ ꯍꯥꯏꯔꯤꯕ ꯏꯀꯥꯏ ꯈꯨꯝꯅꯖꯔꯤꯕꯁꯤꯗ ꯉꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯗ ꯑꯣꯖꯥ ꯂꯩꯆꯣꯝꯕꯝ ꯒꯣꯄꯥꯜꯅ ꯂꯦꯡꯌꯥꯟ ꯐꯤ ꯑꯁꯤ ꯈꯨꯠꯁꯤꯟꯅꯕꯤꯔꯒ ꯄꯨꯛꯅꯤꯡ ꯊꯧꯒꯠꯄꯤꯅꯅꯕ ꯍꯥꯏꯗꯅ ꯅꯧꯖꯔꯤ꯫ ꯃꯊꯪꯗ ꯑꯗꯨꯃꯛ ꯂꯦꯡꯈꯠꯄꯤꯔꯛꯀꯅꯤ, ꯉꯁꯤꯒꯤ ꯆꯤꯐ ꯒꯦꯁꯅ ꯈꯨꯗꯣꯜ ꯇꯝꯕꯤꯒꯅꯤ, ꯀꯣꯟꯖꯦꯡꯕꯝ ꯄꯗꯃꯕꯇꯤ, ꯑꯦꯂꯥꯏꯁ ꯄꯗꯃꯣ, ꯃꯣꯏꯔꯥꯡꯗꯒꯤ ꯁꯣꯁꯤꯌꯦꯜ ꯑꯦꯛꯇꯤꯚꯤꯁ, ꯂꯦꯡꯈꯠꯄꯤꯔꯛꯅꯅꯕ ꯑꯩ ꯅꯣꯜꯂꯨꯛꯆꯔꯤ꯫ ꯁꯤꯒꯤ ꯃꯊꯪꯗ ꯁꯅꯁꯝ ꯁꯣꯚꯥꯃꯅꯟ, ꯒꯦꯁ ꯐꯦꯀꯜꯇꯤ, ꯃꯅꯤꯄꯨꯔ ꯌꯨꯅꯤꯚꯔꯁꯤꯇꯤꯕꯨꯁꯨ ꯂꯦꯡꯈꯠꯄꯤꯔꯛꯅꯅꯕ ꯍꯥꯏꯗꯅ ꯃꯈꯥ ꯇꯥꯅ ꯑꯗꯨꯝ ꯆꯤꯐ ꯒꯦꯁꯅ ꯃꯤꯑꯣꯏ ꯃꯉꯥ ꯇꯔꯨꯛ ꯍꯥꯏꯖꯕ ꯇꯥꯔꯦ, ꯄꯔꯤꯡꯗ ꯑꯗꯨꯝ ꯄꯤꯊꯕꯤꯅꯅꯕ ꯑꯩ ꯅꯣꯜꯂꯨꯛꯆꯒꯦ꯫ ꯂꯦꯡꯈꯠꯄꯤꯔꯛꯁꯤ ꯁꯅꯁꯝ ꯁꯣꯚꯥꯃꯅꯟ, ꯒꯦꯁ ꯐꯦꯀꯜꯇꯤ, ꯃꯅꯤꯄꯨꯔ ꯌꯨꯅꯤꯚꯔꯁꯤꯇꯤ꯫ ꯃꯊꯪꯗ ꯌꯥꯝꯅ ꯃꯔꯨ ꯑꯣꯏꯕ, ꯌꯥꯝꯅ ꯏꯀꯥꯏ ꯈꯨꯝꯅꯖꯔꯤꯕ ꯑꯗꯨꯒꯨꯝꯕ ꯃꯤꯁꯛ ꯑꯃꯅꯤ ꯍꯥꯏꯅ ꯊꯝꯖꯒꯦ꯫ H ꯕꯤꯗ꯭ꯌꯥꯀꯨꯃꯥꯔꯤ ꯗꯦꯕꯤ ꯍꯥꯏꯔꯤꯕꯁꯤ ꯑꯩꯈꯣꯏꯒꯤ DPFꯀꯤ ꯐꯥꯎꯟꯗꯔ ꯑꯣꯏꯕꯤꯔꯝꯕ ꯂꯩꯈꯤꯗ꯭ꯔꯕ ꯖꯤ ꯇꯣꯟꯁꯅꯥ ꯁꯔꯃꯒꯤ ꯂꯣꯏꯅꯕꯤꯅꯤ꯫ ꯃꯤꯌꯥꯝꯅ ꯑꯍꯧꯕ ꯈꯨꯕꯥꯛ ꯑꯃꯒ ꯂꯣꯏꯅꯅ ꯁ꯭ꯇꯦꯖ ꯇꯔꯥꯝꯅ ꯑꯣꯛꯄꯤꯒꯅꯤ꯫ ꯃꯊꯪꯗ ꯆꯨꯡꯈꯥꯝ ꯖꯣꯏꯔꯥꯖ, ꯔꯤꯇꯥꯌꯔ ꯀꯔꯅꯦꯜꯕꯨꯁꯨ ꯁ꯭ꯇꯦꯖꯇ ꯂꯦꯡꯈꯠꯄꯤꯔꯛꯅꯅꯕ ꯍꯥꯏꯗꯅ ꯑꯩ ꯅꯣꯜꯂꯨꯛꯆꯒꯦ꯫ ꯉꯁꯤꯒꯤ ꯁꯤꯒꯨꯝꯕ ꯊꯧꯔꯝꯁꯤꯒꯤ ꯃꯌꯥꯏ ꯇꯥꯡꯕꯜꯗ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯂꯩꯆꯨꯝ ꯒꯣꯄꯥꯜꯒꯤ ꯈꯨꯠꯇꯒꯤ ꯂꯦꯡꯌꯥꯟ ꯐꯤꯁꯤ ꯂꯧꯕꯤꯔꯅꯅꯕ ꯍꯥꯏꯗꯅ ꯅꯣꯜꯂꯨꯛꯆꯕꯅꯤ꯫ ꯆꯨꯡꯈꯥꯝ ꯖꯣꯏꯔꯥꯖ, ꯔꯤꯇꯥꯌꯔ ꯀꯔꯅꯦꯜ꯫ ꯃꯊꯪꯗ ꯖꯣꯟ ꯄꯥꯃꯩ, ꯁꯣꯁꯤꯌꯦꯜ ꯑꯦꯛꯇꯤꯚꯤꯁ꯭ꯠ, ꯅꯣꯅꯦ ꯗꯤꯁꯇ꯭ꯔꯤꯛꯇꯒꯤꯁꯨ ꯑꯩꯈꯣꯏꯒꯤ ꯂꯦꯡꯈꯠꯄꯤꯔꯛꯅꯅꯕ ꯍꯥꯏꯗꯅ ꯑꯩ ꯑꯃꯨꯛꯇꯪꯒ ꯅꯣꯜꯂꯨꯛꯆꯒꯦ꯫ ꯅꯣꯅꯦ ꯗꯤꯁꯇ꯭ꯔꯤꯛꯇꯒꯤ ꯁꯣꯁꯤꯌꯦꯜ ꯑꯦꯛꯇꯤꯚꯤꯁ꯭ꯠ ꯖꯣꯟ ꯄꯥꯟꯃꯩ꯫ ꯃꯊꯪꯗ ꯀꯥꯝꯖꯣꯡ ꯗꯤꯁꯇ꯭ꯔꯤꯛꯇꯒꯤ ꯁꯣꯁꯤꯌꯦꯜ ꯑꯦꯛꯇꯤꯚꯤꯁ꯭ꯠ ꯉꯝꯇꯥꯡꯃꯤ ꯍꯨꯡꯌꯣꯁꯨ ꯂꯦꯡꯈꯠꯄꯤꯔꯛꯅꯅꯕ ꯑꯩ ꯅꯣꯜꯂꯨꯛꯆꯒꯦ꯫ ꯊꯥꯒꯠꯆꯔꯤ, ꯆꯤꯐ ꯒꯦꯁꯄꯨꯁꯨ ꯊꯥꯒꯠꯆꯕ ꯐꯣꯡꯗꯣꯛꯆꯔꯤ꯫ ꯃꯈꯥ ꯇꯥꯔꯛꯄ ꯑꯩꯈꯣꯏꯒꯤ ꯂꯦꯡꯌꯥꯟ ꯐꯤ ꯑꯁꯤ ꯉꯁꯤꯒꯤ ꯗꯥꯏꯁꯇ ꯂꯦꯡꯁꯤꯟꯕꯤꯔꯤꯕ ꯊꯧꯔꯝ ꯃꯄꯨ, ꯑꯗꯨꯒ DPFꯀꯤꯅ ꯄ꯭ꯔꯁꯤꯗꯦꯟꯠꯀꯤ ꯊꯧꯒꯥꯏ ꯄꯨꯕꯤꯔꯤꯕ ꯃꯤꯡ ꯑꯣꯏꯅ ꯍꯪꯒꯠꯆꯔꯕꯗ ꯗꯣꯛꯇꯔ ꯃꯊꯪꯒꯤ ꯑꯩꯈꯣꯏꯒꯤ ꯂꯦꯡꯌꯥꯟ ꯐꯤ ꯑꯁꯤ ꯑꯩꯈꯣꯏꯒꯤ ꯁꯣꯁꯤꯌꯦꯜ ꯑꯦꯛꯇꯤꯚꯤꯁ꯭ꯠ ꯑꯗꯨꯒ ꯐꯝꯕꯥꯛꯁꯤꯗ ꯒꯦꯁ꯭ꯠ ꯑꯣꯐ ꯑꯣꯅꯔ ꯑꯣꯏꯅ ꯂꯦꯡꯁꯤꯟꯕꯤꯔꯤꯕ ꯑꯣꯖꯥ ꯑꯁꯥꯡ ꯀꯁꯥꯔꯅ ꯄꯤꯕꯤꯅꯅꯕ ꯍꯥꯏ ꯑꯩ ꯅꯣꯜꯂꯨꯛꯆꯒꯦ꯫ ꯂꯦꯡꯁꯤꯟꯕꯤꯔꯛꯁꯤ ꯂꯩꯁꯥꯡꯊꯦꯝ ꯏꯅꯥꯎꯆꯥ, Convener, Committee on Protection of Meitei Victim, Moreh. Convener of Committee on Protection of Meitei Victim, ꯃꯣꯔꯦꯒꯤ ꯂꯩꯁꯥꯡꯊꯦꯝ ꯏꯅꯥꯎꯆꯥ꯫ ꯃꯊꯪꯗ ꯑꯀꯣꯝ ꯙꯤꯔꯦꯟꯗ꯭ꯔ, ꯀꯩꯁꯥꯝꯄꯥꯠꯇꯒꯤ ꯁꯣꯁꯤꯌꯦꯜ ꯑꯦꯛꯇꯤꯚꯤꯁ꯭ꯠ, ꯂꯦꯡꯈꯠꯄꯤꯔꯛꯅꯅꯕ ꯑꯩ ꯅꯣꯜꯂꯨꯛꯆꯒꯦ꯫ ꯃꯊꯪꯗ ꯀꯥꯝꯖꯣꯡ ꯗꯤꯁꯇ꯭ꯔꯤꯛꯇꯒꯤ ꯋꯟꯊꯤꯡ ꯆꯤꯊꯨꯡ, ꯁ꯭ꯇꯦꯖꯇ ꯂꯦꯡꯕꯤꯔꯛꯅꯅꯕ ꯑꯩ ꯅꯣꯜꯂꯨꯛꯆꯔꯤ꯫ ꯃꯊꯪꯗ ꯀꯥꯝꯖꯣꯡ ꯗꯤꯁꯇ꯭ꯔꯤꯛꯇꯒꯤ ꯋꯟꯊꯤꯡ ꯆꯤꯊꯨꯡ, ꯑꯗꯨꯒꯤ ꯃꯇꯨꯡꯗ ꯑꯅꯟꯗꯤ ꯁꯤꯝꯔꯥ, ꯀꯥꯝꯖꯣꯡꯗꯒꯤ ꯂꯦꯡꯁꯤꯟꯕꯤꯔꯛꯁꯤ꯫ ꯃꯊꯪ ꯃꯊꯪ ꯑꯗꯨꯝ ꯀꯧꯊꯣꯛꯆꯔꯛꯀꯦ, ꯑꯗꯨꯝ ꯈꯤꯇꯪ ꯈꯣꯡꯂꯩ ꯊꯨꯅ ꯂꯦꯡꯁꯤꯟꯕꯤꯔꯛꯅꯅꯕ ꯑꯩ ꯅꯣꯜꯂꯨꯛꯆꯒꯦ꯫ ꯁꯤꯒꯤ ꯃꯇꯨꯡꯗ ꯂꯦꯡꯁꯤꯟꯕꯤꯔꯛꯁꯤ ꯑꯔꯥꯝꯕꯝ ꯃꯗꯟ ꯃꯣꯍꯟ, ꯕꯥꯃꯣꯟ ꯂꯩꯀꯥꯏꯗꯒꯤ ꯂꯦꯡꯁꯤꯟꯕꯤꯔꯛꯀꯅꯤ꯫ ꯁꯤꯒꯤ ꯃꯇꯨꯡꯗ ꯈꯨꯔꯥꯏ ꯊꯥꯡꯖꯤꯝ ꯂꯩꯀꯥꯏꯗꯒꯤ ꯁꯣꯃꯣꯔꯖꯤꯠ ꯂꯥꯏꯁ꯭ꯔꯝ ꯂꯦꯡꯁꯤꯟꯕꯤꯔꯛꯅꯅꯕ ꯑꯩ ꯅꯣꯜꯂꯨꯛꯆꯒꯦ꯫ ꯑꯣꯖꯥ ꯑꯁꯥꯡ ꯀꯁꯥꯔꯕꯨ ꯊꯥꯒꯠꯆꯕ ꯐꯣꯡꯗꯣꯛꯆꯔꯤ꯫ ꯃꯊꯪꯒꯤ ꯂꯦꯡꯌꯥꯟ ꯐꯤ ꯑꯁꯤ ꯉꯁꯤꯒꯤ ꯐꯝꯕꯥꯛ ꯊꯛꯇ ꯒꯦꯁ ꯑꯣꯐ ꯑꯣꯅꯔ ꯑꯃ ꯑꯣꯏꯅ ꯂꯦꯡꯁꯤꯟꯕꯤꯔꯤꯕ ꯗꯣꯛꯇꯔ ꯔꯍꯤꯖꯨꯗꯤꯟ ꯁꯦꯈꯅ ꯃꯈꯥ ꯇꯥꯅ ꯄꯤꯕꯤꯅꯅꯕ ꯍꯥꯏꯗꯨꯅ ꯑꯩ ꯅꯣꯜꯂꯨꯛꯆꯒꯦ꯫ ꯀꯧꯁꯤꯟꯖꯔꯤ ꯉꯥꯏꯔꯥꯡꯕꯝ ꯑꯅꯟꯗꯤ ꯅꯥꯄꯦꯠꯄꯜꯂꯤ, ꯁꯦꯀ꯭ꯔꯦꯇꯔꯤ ꯄꯂꯦꯝ꯫ ꯉꯥꯏꯔꯥꯡꯕꯝ ꯑꯅꯟꯗꯤ ꯅꯥꯄꯦꯠꯄꯜꯂꯤꯗꯒꯤ ꯁꯦꯀ꯭ꯔꯦꯇꯔꯤ ꯄꯂꯦꯝ꯫ ꯃꯊꯪꯗ ꯊꯣꯏꯗꯤꯡꯖꯝ ꯄ꯭ꯔꯦꯃꯤꯀꯥ ꯁꯟꯖꯦꯟꯕꯝ ꯀꯕꯣꯡꯄꯨꯠ, ꯁꯦꯀ꯭ꯔꯦꯇꯔꯤ ꯃꯩꯔꯥ ꯄꯥꯏꯕꯤ, ꯂꯦꯡꯁꯤꯟꯕꯤꯔꯛꯅꯅꯕ ꯑꯩ ꯅꯣꯜꯂꯨꯛꯆꯔꯤ꯫ ꯑꯗꯨꯒꯤ ꯃꯊꯪꯗ ꯂꯦꯡꯁꯤꯟꯕꯤꯔꯛꯀꯅꯤ ꯈꯨꯃꯟꯊꯦꯝ ꯁꯨꯟꯗꯔꯤ, ꯑꯋꯥꯡ ꯈꯨꯅꯧ, ꯑꯦꯗꯚꯥꯏꯖꯔ ꯃꯩꯔꯥ ꯄꯥꯏꯕꯤ꯫ ꯂꯝ ꯃꯃꯤꯡ꯫ ꯃꯊꯪꯗ ꯂꯦꯡꯁꯤꯟꯕꯤꯔꯛꯁꯤ ꯈꯨꯟꯗ꯭ꯔꯥꯛꯄꯝ ꯔꯣꯕꯤꯇꯥ꯫ ꯂꯩꯐꯝꯁꯦ ꯑꯩꯅ ꯄꯥꯕ ꯈꯤꯇꯪ ꯊꯣꯛꯆꯗ꯭ꯔꯦ꯫ ꯀꯥꯝꯖꯤꯡ ꯍꯥꯏꯅ ꯍꯥꯏꯕ ꯃꯥꯜꯂꯦ꯫ ꯃꯩꯔꯥ ꯄꯥꯏꯕꯤꯒꯤ ꯄ꯭ꯔꯦꯁꯤꯗꯦꯟꯠ ꯂꯦꯡꯁꯤꯟꯕꯤꯔꯛꯁꯤ ꯈꯨꯟꯗ꯭ꯔꯥꯛꯄꯝ ꯔꯣꯕꯤꯇꯥ꯫ ꯁꯤꯒꯤ ꯃꯇꯨꯡꯗ ꯀꯣꯟꯖꯦꯡꯕꯝ ꯁꯨꯃꯇꯤ, ꯂꯥꯡꯒꯣꯜ ꯑꯌꯤꯡ ꯂꯩꯀꯥꯏ꯫ ꯒꯤ ꯃꯩꯔꯥ ꯄꯥꯏꯕꯤꯒꯤ ꯄ꯭ꯔꯦꯁꯤꯗꯦꯟꯠ ꯂꯦꯡꯁꯤꯟꯕꯤꯔꯛꯀꯅꯤ꯫ ꯃꯊꯪꯗ ꯌꯨꯝꯂꯦꯝꯕꯝ ꯄ꯭ꯔꯣꯃꯤꯂꯥ ꯈꯨꯌꯥꯊꯣꯡ, ꯊꯥꯡꯃꯩꯕꯟ ꯏꯃꯥ ꯃꯩꯔꯥ ꯄꯥꯏꯕꯤꯒꯤ ꯃꯤꯍꯨꯠ꯫ ꯌꯨꯝꯂꯦꯝꯕꯝ ꯄ꯭ꯔꯣꯃꯤꯂꯥ ꯈꯨꯌꯥꯊꯣꯡ, ꯊꯥꯡꯃꯩꯕꯟ꯫ ꯁꯤꯒꯤ ꯃꯇꯨꯡꯗ ꯑꯥꯔ.ꯀꯦ. ꯁꯨꯅꯤꯇꯥ, ꯊꯥꯡꯃꯩꯕꯟ ꯈꯨꯌꯥꯊꯣꯡꯒꯤ ꯏꯃꯥ ꯃꯩꯔꯥ ꯄꯥꯏꯕꯤꯁꯤꯡꯒꯤ ꯁꯦꯀ꯭ꯔꯦꯇꯔꯤ ꯂꯦꯡꯁꯤꯟꯕꯤꯔꯛꯀꯅꯤ꯫ ꯃꯊꯪꯗ ꯂꯦꯡꯁꯤꯟꯕꯤꯔꯛꯁꯤ ꯍꯨꯏꯅꯤꯡꯁꯨꯡꯕꯝ ꯕꯤꯗ꯭ꯌꯥꯔꯥꯅꯤ ꯂꯩꯃ, ꯂꯝꯐꯦꯜ꯫ ꯄꯥꯡꯒꯟꯗꯦꯝ ꯆꯤꯡꯖꯤꯟ ꯃꯩꯔꯥ ꯂꯨꯞꯀꯤ ꯁꯦꯀ꯭ꯔꯦꯇꯔꯤ ꯂꯦꯡꯁꯤꯟꯕꯤꯔꯛꯁꯤ꯫ ꯕꯤꯗ꯭ꯌꯥꯔꯥꯅꯤꯒꯤ ꯃꯇꯨꯡꯗ ꯀꯧꯁꯤꯟꯖꯔꯤ ꯑꯕꯗꯨꯜ ꯋꯥꯀꯤꯜ ꯑꯦꯂꯤꯌꯥꯁ ꯅꯤꯡꯊꯧ, ꯀ꯭ꯌꯥꯝꯒꯩꯗꯒꯤ ꯁꯣꯁꯤꯌꯦꯜ ꯑꯦꯛꯇꯤꯚꯤꯁ꯭ꯠ꯫ ꯃꯊꯪꯗ ꯑꯉꯣꯝ ꯁꯨꯔꯖꯤꯠ, ꯔꯤꯁꯣꯔꯁ ꯄꯔꯁꯟ, RTE Thoubal, ꯂꯦꯡꯁꯤꯟꯕꯤꯔꯛꯀꯅꯤ꯫ ꯊꯥꯒꯠꯆꯔꯤ꯫ ꯏꯀꯥꯏ ꯈꯨꯝꯅꯖꯔꯤꯕ ꯒꯦꯁ ꯑꯣꯐ ꯑꯣꯅꯔꯕꯨꯁꯨ ꯇꯧꯕꯤꯃꯜ ꯈꯪꯕ ꯎꯠꯆꯔꯤ꯫ ꯃꯈꯥ ꯇꯥꯔꯛꯄ ꯂꯦꯡꯌꯥꯟ ꯐꯤ ꯑꯁꯤ ꯐꯝꯕꯥꯛ ꯊꯛꯇ ꯉꯁꯤꯒꯤ ꯊꯧꯔꯝ ꯃꯄꯨ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯤꯕ ꯗꯣꯛꯇꯔ ꯅꯥꯔꯦꯡꯕꯝ ꯔꯥꯖꯤꯕ ꯀꯨꯃꯥꯔꯅ ꯄꯤꯕꯤꯅꯅꯕ ꯑꯩ ꯅꯣꯜꯂꯨꯛꯆꯒꯦ꯫ ꯑꯗꯨꯒ ꯀꯧꯁꯤꯟꯖꯔꯤ ꯑꯀꯣꯏꯖꯝ ꯕꯤꯁ꯭ꯋꯖꯤꯠ, ꯊꯧꯕꯥꯜ ꯋꯥꯡꯃ ꯇꯥꯕ AISEC centre manager ꯂꯦꯡꯁꯤꯟꯕꯤꯔꯛꯀꯅꯤ꯫ ꯑꯀꯣꯏꯖꯝ ꯕꯤꯁ꯭ꯋꯖꯤꯠ꯫ ꯃꯍꯥꯛꯀꯤ ꯃꯇꯨꯡꯗ ꯅꯤꯉꯣꯝꯕꯝ ꯏꯟꯗ꯭ꯔꯂꯥꯜ, ꯄ꯭ꯔꯣꯄꯥꯏꯇꯔ, ꯀꯪꯂꯥ ꯄ꯭ꯔꯤꯟꯇꯔꯁ ꯑꯦꯟ ꯁꯣꯁꯤꯌꯦꯜ ꯑꯦꯛꯇꯤꯚꯤꯁ, ꯄꯥꯎꯅꯥ ꯕꯖꯥꯔꯗꯒꯤ ꯍꯥꯏꯔꯤꯕ ꯅꯤꯉꯣꯝꯕꯝ ꯏꯟꯗ꯭ꯔꯂꯥꯜ ꯂꯦꯡꯁꯤꯟꯕꯤꯔꯛꯅꯅꯕ ꯑꯩ ꯅꯣꯜꯂꯨꯛꯆꯒꯦ꯫ ꯃꯊꯪꯗ ꯑꯈꯥꯝ ꯇꯤꯂꯣꯇꯃꯥ ꯂꯩꯃ, ꯈꯨꯂꯦꯝ ꯂꯥꯡꯒꯣꯜꯗꯒꯤ ꯄ꯭ꯔꯁꯤꯗꯦꯟ, ꯈꯨꯂꯦꯝꯒꯤ ꯄ꯭ꯔꯁꯤꯗꯦꯟ ꯍꯥꯏꯅ ꯂꯧꯖꯕ ꯇꯥꯔꯦ, ꯑꯈꯥꯝ ꯇꯤꯂꯣꯇꯃꯥ ꯂꯦꯡꯁꯤꯟꯕꯤꯔꯛꯀꯅꯤ꯫ ꯁꯤꯒꯤ ꯃꯇꯨꯡꯗ ꯁꯨꯕꯤꯇꯥ ꯌꯨꯝꯂꯦꯝꯕꯝ, ꯂꯥꯡꯒꯣꯜ ꯅꯤꯡꯊꯧ ꯂꯩꯀꯥꯏꯒꯤ ꯁꯦꯀ꯭ꯔꯦꯇꯔꯤꯒꯤ ꯊꯧꯒꯥꯏ ꯄꯨꯕꯤꯕ ꯂꯦꯡꯁꯤꯟꯕꯤꯔꯛꯁꯤ꯫ ꯈꯤꯇꯪ ꯈꯣꯡꯂꯩ ꯊꯨꯅ ꯂꯦꯡꯁꯤꯟꯕꯤꯔꯛꯅꯅꯕ ꯍꯥꯏꯗꯅ ꯑꯩ ꯅꯤꯡꯁꯤꯡꯖꯒꯦ꯫ ꯃꯊꯪ ꯇꯥꯔꯛꯄꯗ ꯁꯒꯣꯜꯁꯦꯝ ꯄꯨꯔꯦꯜ, ꯑꯦꯂꯤꯌꯥꯁ ꯂꯥꯏꯔꯦꯟ ꯃꯃꯤꯠ, ꯆꯦꯌꯔꯃꯦꯟ ꯐꯥꯔꯃꯔ ꯁꯦꯜ, DPFꯄꯨꯁꯨ ꯂꯦꯡꯌꯥꯟ ꯐꯤ ꯑꯁꯤ ꯂꯧꯕꯤꯅꯅꯕ ꯍꯥꯏꯗꯅ ꯅꯤꯡꯁꯤꯡꯖꯒꯦ꯫ ꯁꯒꯣꯜꯁꯦꯝ ꯄꯨꯔꯦꯜꯒꯤ ꯃꯇꯨꯡꯗ ꯏꯆꯦ ꯇꯃꯥ, ꯖꯤꯂꯥ ꯄꯔꯤꯁꯗ ꯏꯝꯐꯥꯜ ꯏꯁ꯭ꯠ, ꯈꯦꯇ꯭ꯔꯤꯒꯥꯎ ꯑꯦꯁꯦꯝꯕ꯭ꯂꯤ ꯀꯣꯟꯁꯇꯤꯇ꯭ꯌꯨꯑꯦꯟꯁꯤꯕꯨꯁꯨ ꯁ꯭ꯇꯦꯖ ꯊꯛꯇ ꯂꯦꯡꯈꯠꯄꯤꯔꯛꯅꯅꯕ ꯑꯩ ꯅꯣꯜꯂꯨꯛꯆꯔꯤ꯫ ꯁꯤꯒꯤ ꯃꯇꯨꯡꯗ ꯄꯥꯡꯒꯝꯕꯝ ꯔꯥꯖꯦꯟꯗ꯭ꯔꯣ, retired SPG and social activist, ꯍꯧꯖꯤꯛꯇ ꯑꯩꯈꯣꯏꯒꯤ ꯁ꯭ꯄꯤꯆ ꯄꯤꯕꯤꯈꯤꯕꯕꯨꯁꯨ ꯁ꯭ꯇꯦꯖꯇ ꯂꯦꯡꯈꯠꯄꯤꯔꯛꯂꯒ ꯉꯁꯤꯒꯤ ꯊꯧꯔꯝꯒꯤ ꯄ꯭ꯔꯁꯤꯗꯦꯟꯗꯒꯤ ꯂꯦꯡꯌꯥꯟ ꯐꯤꯁꯤ ꯂꯧꯕꯤꯅꯅꯕ ꯍꯥꯏꯗꯅ ꯅꯣꯜꯂꯨꯛꯆꯔꯤ꯫ ꯃꯊꯪꯗ ꯑꯉꯣꯝ ꯍꯤꯃꯥꯂꯌ ꯀꯨꯝꯕꯤ ꯃꯩꯔꯥ ꯄꯥꯏꯕꯤꯒꯤ ꯃꯤꯡꯁꯦ ꯑꯩꯅ ꯍꯦꯛ ꯄꯥꯊꯣꯛꯄ ꯈꯣꯠꯇꯣꯛꯄꯗ ꯁꯣꯏꯈꯤ ꯈꯣꯠꯈꯤꯕ ꯌꯥꯎꯔꯒꯁꯨ ꯉꯥꯛꯄꯤꯒꯅꯤ꯫ ꯃꯊꯪꯗ ꯀꯣꯟꯁꯝ ꯈꯦꯂꯦꯟꯗ꯭ꯔ, ꯀ꯭ꯋꯥꯀꯩꯊꯦꯜꯗꯒꯤ ꯁꯣꯁꯤꯌꯦꯜ ꯑꯦꯛꯇꯤꯚꯤꯁ꯭ꯠ, ꯄꯨꯁꯨ ꯑꯩ ꯁ꯭ꯇꯦꯖ ꯊꯛꯇ ꯑꯝꯇꯪ ꯂꯦꯡꯈꯠꯄꯤꯔꯛꯅꯅꯕ ꯑꯩ ꯅꯣꯜꯂꯨꯛꯆꯒꯦ꯫ ꯑꯣꯀꯦ, ꯑꯃꯣꯝ ꯍꯤꯃꯥꯂꯌꯥ, ꯋꯥꯉꯨ ꯑꯍꯂꯨꯞ ꯃꯩꯔꯥ ꯄꯥꯏꯕꯤꯒꯤ꯫ ꯑꯃꯣꯝ ꯍꯤꯃꯥꯂꯌꯥ꯫ ꯁꯤꯗ ꯂꯣꯏꯔꯦꯀꯣ꯫ ꯁꯤꯒꯤꯗꯤ ꯁꯤ ꯂꯣꯏꯔꯦ꯫ ꯁꯤ ꯍꯥꯏꯈ꯭ꯔꯦ꯫ ꯃꯊꯪꯗ ꯃꯣꯏꯔꯥꯡꯗꯒꯤ ꯌꯨꯝꯈꯥꯏꯕꯝ ꯁ꯭ꯌꯥꯝ, ꯁꯣꯁꯤꯌꯦꯜ ꯑꯦꯛꯇꯤꯚꯤꯁ꯭ꯠꯄꯨꯁꯨ ꯀꯧꯁꯤꯟꯖꯔꯤ꯫ ꯑꯗꯨꯒ ꯃꯊꯪꯗ ꯑꯁꯦꯝ ꯁꯅꯥꯇꯣꯝꯕꯤ ꯏꯔꯝ ꯁꯤꯐꯥꯏꯒꯤ ꯃꯩꯔꯥ ꯄꯥꯏꯕꯤꯒꯤ ꯃꯤꯍꯨꯠꯁꯨ ꯂꯦꯡꯁꯤꯟꯕꯤꯔꯛꯅꯅꯕ ꯍꯥꯏꯗꯅ ꯑꯩ ꯀꯧꯁꯤꯟꯖꯔꯤ꯫ ꯑꯃꯨꯛꯇꯪꯒ ꯍꯟꯅ ꯃꯣꯏꯔꯥꯡꯗꯒꯤ ꯁꯣꯁꯤꯌꯦꯜ ꯑꯦꯛꯇꯤꯚꯤꯁ꯭ꯠ ꯌꯨꯝꯈꯥꯏꯕꯝ ꯁ꯭ꯌꯥꯝ ꯂꯦꯡꯈꯠꯄꯤꯔꯛꯂꯤ꯫ ꯑꯁꯦꯝ ꯁꯅꯥꯇꯣꯝꯕꯤ ꯏꯔꯝ ꯁꯤꯐꯥꯏ ꯃꯩꯔꯥ ꯄꯥꯏꯕꯤꯒꯤ ꯃꯤꯍꯨꯠꯁꯨ ꯑꯔꯣꯏꯕ ꯑꯣꯏꯅ ꯑꯩ ꯀꯧꯁꯤꯟꯖꯔꯤ꯫ ꯊꯥꯒꯠꯆꯔꯤ꯫ ꯄ꯭ꯔꯦꯁꯤꯗꯦꯟꯠꯒꯤ ꯐꯝꯐꯝ ꯂꯥꯡꯗ ꯂꯦꯡꯁꯤꯟꯕꯤꯔꯤꯕ, ꯏꯀꯥꯏ ꯈꯨꯝꯅꯖꯔꯤꯕ DPFꯀꯤ ꯄ꯭ꯔꯦꯁꯤꯗꯦꯟꯠꯕꯨ ꯊꯥꯒꯠꯆꯕ ꯐꯣꯡꯗꯣꯛꯆꯔꯤ꯫ ꯍꯧꯖꯤꯛꯇ ꯑꯩꯈꯣꯏꯅ ꯂꯩꯌꯥꯟꯐꯤ ꯃꯈꯥ ꯇꯥꯅ ꯃꯤꯑꯣꯏ ꯑꯍꯨꯝꯈꯛꯀ ꯍꯥꯏꯖꯕ ꯇꯥꯔꯦ, ꯂꯦꯡꯌꯥꯟ ꯐꯤ ꯈꯨꯠꯁꯤꯟꯅꯅꯕꯒꯤꯗꯃꯛ ꯐꯝꯕꯥꯛꯊꯛꯇ ꯑꯩꯈꯣꯏꯒꯤ ꯉꯁꯤꯒꯤ ꯆꯤꯐ ꯒꯦꯁ ꯑꯣꯏꯅ ꯂꯦꯡꯁꯤꯟꯕꯤꯔꯤꯕ ꯑꯣꯖꯥ ꯒꯣꯄꯥꯜꯅ ꯈꯨꯠꯁꯤꯟꯅꯅꯕ ꯍꯥꯏꯗꯅ ꯑꯩ ꯅꯣꯜꯂꯨꯛꯆꯒꯦ꯫ ꯑꯍꯥꯟꯕꯗ ꯋꯥꯍꯦꯡꯕꯝ ꯑꯣꯡꯕꯤ ꯁꯔꯗꯥ, UPCC ꯀꯨꯝꯕꯤꯒꯤ ꯁꯦꯀ꯭ꯔꯦꯇꯔꯤ ꯂꯦꯡꯁꯤꯟꯕꯤꯔꯛꯁꯤ꯫ ꯑꯗꯨꯒ ꯃꯊꯪꯗ N Iboton, UPCCꯒꯤ ꯑꯦꯗꯚꯥꯏꯖꯔꯁꯨ ꯂꯦꯡꯈꯠꯄꯤꯔꯛꯅꯅꯕ ꯀꯧꯁꯤꯟꯖꯒꯦ꯫ ꯑꯗꯨꯒ ꯑꯍꯨꯝꯁꯨꯕ ꯑꯣꯏꯅ N Dinesh, ꯖꯤꯂꯥ ꯄꯔꯤꯁꯠꯀꯤ ꯏꯟꯇꯦꯟꯗꯤꯡ ꯀꯦꯟꯗꯤꯗꯦꯠ N ꯗꯤꯅꯦꯁꯁꯨ ꯂꯦꯡꯈꯠꯄꯤꯔꯛꯅꯅꯕ ꯑꯩ ꯀꯧꯁꯤꯟꯖꯔꯤ꯫ ꯆꯤꯐ ꯒꯦꯁꯄꯨꯁꯨ ꯊꯥꯒꯠꯆꯕ ꯐꯣꯡꯗꯣꯛꯆꯔꯤ꯫ ꯂꯦꯡꯈꯠꯄꯤꯔꯛꯂꯒ ꯂꯦꯡꯌꯥꯟ ꯐꯤ ꯂꯧꯕꯤꯈꯤꯕ ꯁꯣꯁꯤꯌꯦꯜ ꯑꯦꯛꯇꯤꯚꯤꯁ, ꯄꯣꯂꯤꯇꯤꯀꯦꯜ ꯑꯦꯛꯇꯤꯚꯤꯁ, ꯃꯩꯔꯥ ꯄꯥꯏꯕꯤꯒꯤ ꯂꯤꯗꯔꯁꯤꯡ ꯄꯨꯝꯅꯃꯛꯄꯨꯁꯨ ꯑꯃꯨꯛꯀ ꯍꯟꯅ ꯇꯧꯕꯤꯃꯜ ꯈꯪꯕ ꯎꯠꯆꯔꯤ꯫ ꯍꯧꯖꯤꯛ ꯊꯧꯔꯝꯒꯤ ꯃꯈꯥ ꯆꯠꯊꯖꯔꯛꯄ ꯑꯣꯏꯅ ꯏꯟꯇꯔꯅꯦꯜꯂꯤ ꯗꯤꯁꯄ꯭ꯂꯦꯁ ꯄꯤꯄꯜ, IDPꯒꯤ ꯂꯩꯔꯤꯕ ꯑꯗꯨꯒꯨꯝꯕ ꯂꯨꯞꯀꯤ ꯌꯥꯝꯅ ꯃꯁꯛ ꯅꯥꯏꯕ ꯄ꯭ꯔꯁꯤꯗꯦꯟꯠꯀꯤ ꯊꯧꯒꯥꯏꯁꯨ ꯄꯨꯔꯤꯕ ꯃꯤꯁꯇꯔ ꯏꯅꯥꯎꯆꯥꯗꯒꯤ ꯊꯧꯔꯝꯁꯤꯒ ꯃꯔꯤ ꯂꯩꯅꯅ ꯋꯥꯐꯝ ꯈꯔꯗꯪ ꯇꯥꯃꯤꯟꯅꯅꯕ ꯑꯩ ꯏꯀꯥꯏ ꯈꯨꯝꯅꯖꯔꯤꯕ ꯃꯤꯁꯇꯔ ꯏꯅꯥꯎꯆꯥ, ꯄ꯭ꯔꯁꯤꯗꯦꯟꯠ IDPꯕꯨ ꯅꯣꯜꯂꯨꯛꯅ ꯀꯧꯁꯤꯟꯖꯔꯤ꯫ ꯑꯩꯅ ꯍꯧꯖꯤꯛꯇ ꯀꯧꯊꯣꯛꯆꯈꯤꯕ ꯏꯀꯥꯏ ꯈꯨꯝꯅꯖꯔꯤꯕ ꯃꯤꯁꯇꯔ ꯏꯅꯥꯎꯆꯥ, ꯄ꯭ꯔꯁꯤꯗꯦꯟꯠ IDP, ꯇꯉꯥꯏꯐꯗꯕ ꯊꯕꯛ ꯑꯃꯅ ꯃꯔꯝ ꯑꯣꯏꯔꯒ ꯃꯍꯥꯛ ꯃꯐꯝ ꯑꯁꯤ ꯊꯥꯗꯣꯛꯈ꯭ꯔꯦ ꯍꯥꯏꯅ ꯇꯥꯛꯄꯤꯔꯛꯄꯒꯤ ꯃꯇꯨꯡ ꯏꯟꯅ, ꯃꯊꯪꯗ ꯑꯩꯅ ꯀꯧꯁꯤꯟꯖꯔꯤꯕꯁꯤ P Sandeep, Retired Deputy Commandant CRPF꯫ ꯋꯥꯔꯧꯕꯤꯕ ꯌꯥꯗꯦ꯫ ꯄꯤꯁꯟꯕꯤꯔꯛꯄ ꯆꯦꯗꯗꯤ ꯍꯦꯛ ꯃꯃꯤꯡ ꯌꯥꯎꯔꯝꯕ, ꯑꯗ ꯑꯩꯅꯗꯤ ꯃꯁꯛ ꯈꯪꯖꯗꯕꯅꯤꯅ ꯍꯦꯛ ꯀꯧꯊꯣꯛꯆꯕ, ꯕꯠ ꯂꯥꯛꯇꯦꯅ ꯍꯦꯛ ꯍꯦꯛ ꯇꯥꯛꯄꯤꯔꯛꯄ꯫ ꯑꯗꯣ ꯂꯝꯕꯤꯗ ꯂꯩꯔꯤ ꯍꯥꯏꯕꯁꯨ ꯌꯥꯎꯕꯤꯔꯤ꯫ ꯑꯗꯨꯅ ꯍꯧꯖꯤꯛ ꯑꯩꯈꯣꯏꯒꯤ ꯏꯔꯛꯇ ꯂꯦꯡꯁꯤꯟꯕꯤꯗꯨꯅ ꯂꯩꯔꯕ ꯏꯀꯥꯏ ꯈꯨꯝꯅꯖꯔꯤꯕ ꯁꯅꯁꯝ ꯁꯣꯚꯥ ꯃꯦꯅꯟ, ꯒꯦꯁ ꯐꯦꯀꯜꯇꯤ, ꯃꯅꯤꯄꯨꯔ ꯌꯨꯅꯤꯚꯔꯁꯤꯇꯤꯕꯨ ꯋꯥꯐꯝ ꯈꯔ ꯐꯣꯡꯗꯣꯛꯄꯤꯅꯅꯕ ꯑꯩ ꯅꯣꯜꯂꯨꯛꯆꯔꯤ꯫ ꯉꯁꯤꯒꯤ ꯑꯁꯤꯒꯨꯝꯂꯕ ꯆꯤꯡꯂꯦꯝꯂꯕ ꯊꯧꯔꯝ ꯑꯁꯤꯒꯤ ꯃꯌꯥꯏ ꯇꯥꯡꯕꯜꯗ ꯂꯦꯡꯁꯤꯟꯕꯤꯔꯤꯕꯁꯤꯡ, ꯑꯣꯖꯥ ꯒꯣꯄꯥꯜ, ꯑꯗꯨꯒ ꯏꯅꯥꯎ ꯔꯥꯖꯤꯕ, ꯑꯣꯖꯥ ꯁꯪꯀꯔ ꯁꯥꯔ, ꯑꯣꯖꯥ ꯁꯥꯃꯨ, ꯑꯍꯥꯟꯕꯃꯛꯇꯗ ꯏꯀꯥꯏ ꯈꯨꯝꯅꯕ ꯎꯠꯆꯕꯒ ꯂꯣꯏꯅꯅ ꯉꯁꯤꯒꯤ ꯑꯁꯤꯒꯨꯝꯂꯕ ꯀꯟꯚꯦꯟꯁꯟ ꯑꯁꯤꯕꯨ ꯌꯥꯎꯕꯤꯒꯅꯤ ꯍꯥꯏꯅ ꯂꯦꯡꯕꯤꯔꯛꯂꯤꯕ ꯈꯨꯗꯤꯡꯃꯛꯄꯨꯁꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯃꯥꯡꯗ ꯑꯩꯈꯣꯏꯕꯨ ꯇꯥꯛꯄꯤ ꯇꯝꯕꯤꯕ ꯉꯝꯕ ꯑꯣꯖꯥꯁꯤꯡꯁꯨ ꯂꯦꯡꯁꯤꯟꯕꯤꯔꯤ꯫ ꯑꯣꯖꯥꯁꯤꯡ, ꯑꯩ ꯀꯩꯅꯣꯗ, ꯅꯍꯥꯁꯤꯡꯒꯤ ꯃꯤꯠꯌꯦꯡꯗ ꯌꯦꯡꯉꯒ ꯑꯩ ꯋꯥꯔꯣꯜꯁꯤꯡꯁꯤ ꯊꯝꯖꯒꯦ꯫ ꯀꯔꯤꯒꯨꯝꯕ ꯀꯥꯟꯗ ꯑꯁꯣꯏ ꯑꯉꯥꯝ ꯌꯥꯎꯔꯒꯁꯨ ꯑꯣꯖꯥ ꯑꯍꯟꯁꯤꯡꯅ ꯉꯥꯛꯄꯤꯌꯨ ꯍꯥꯏꯅ ꯑꯍꯥꯟꯕꯃꯛꯇꯗ ꯑꯩ ꯈꯨꯔꯨꯝꯖꯒꯦ꯫ ꯇꯁꯦꯡꯕꯗꯤ ꯉꯁꯤꯒꯤ ꯗꯦꯃꯣꯀ꯭ꯔꯦꯇꯤꯛ ꯄꯤꯄꯜꯁ ꯐ꯭ꯔꯟꯠ ꯊꯣꯛꯂꯛꯄꯁꯤ ꯃꯁꯤꯒꯤ ꯑꯆꯧꯕ ꯏꯍꯨꯜ ꯑꯃꯈꯛ ꯑꯩꯅ ꯃꯅꯤꯄꯨꯔꯒꯤ ꯍꯧꯔꯛꯏꯕ ꯅꯍꯥꯁꯤꯡꯗ ꯌꯥꯝ ꯀꯟꯅ ꯄꯤꯖꯩ꯫ ꯑꯩ ꯏꯁꯥꯗꯤ ꯑꯦꯀꯥꯗꯦꯃꯤꯁꯤꯌꯥꯟꯅꯤ, ꯑꯩꯒꯤ ꯄꯣꯂꯤꯇꯤꯀꯦꯜ ꯑꯦꯐꯤꯂꯤꯌꯦꯁꯟꯗꯨꯅ ꯇꯣꯉꯥꯟꯕ ꯑꯃ ꯑꯣꯏꯖꯔꯒꯁꯨ, ꯉꯁꯤ ꯑꯩꯅ ꯊꯝꯖꯒꯗꯧꯔꯤꯁꯤꯗꯤ ꯑꯦꯖ ꯑꯦ ꯑꯦꯀꯥꯗꯦꯃꯤꯁꯤꯌꯥꯟ, ꯌꯨꯅꯤꯚꯔꯁꯤꯇꯤꯒꯤ ꯑꯣꯖꯥ ꯃꯆꯥ ꯑꯃ ꯑꯣꯏꯅ ꯁꯨꯝ ꯑꯩꯅ ꯐꯤꯜ ꯇꯧꯖꯕ, ꯑꯩꯅ ꯊꯤꯖꯤꯟꯖꯔꯛꯄ, ꯑꯩꯅ ꯈꯪꯖꯔꯛꯄꯁꯤꯡꯗꯨꯒꯤ ꯃꯈꯥ ꯄꯣꯟꯅ ꯊꯝꯖꯕ ꯋꯥꯔꯣꯜꯁꯤꯡꯅꯤ꯫ ꯑꯍꯥꯟꯕ ꯍꯦꯛ ꯎꯖꯕꯁꯤ ꯃꯅꯤꯄꯨꯔꯁꯤ ꯄꯣꯂꯤꯇꯤꯁꯤꯌꯥꯟ ꯂꯩꯔꯝꯗ꯭ꯔꯦ꯫ ꯍꯧꯖꯤꯛ ꯂꯩꯔꯤ ꯄꯣꯂꯤꯇꯤꯁꯤꯌꯥꯟꯁꯤꯡꯁꯦ ꯑꯁꯥꯕ ꯁ꯭ꯌꯨꯗꯣ ꯄꯣꯂꯤꯇꯤꯁꯤꯌꯥꯟ ꯑꯗꯨ ꯉꯥꯛꯇ ꯉꯥꯏꯔꯒ ꯂꯩꯔꯝꯕ, ꯑꯁꯦꯡꯕ ꯄꯣꯂꯤꯇꯤꯁꯤꯌꯥꯟ ꯂꯩꯇꯕ꯫ ꯑꯗꯨꯅ ꯃꯔꯝ ꯑꯣꯏꯔꯒ ꯉꯁꯤ ꯑꯩꯈꯣꯏ ꯑꯋꯥꯕ ꯅꯪꯕꯅꯦ, ꯑꯩꯈꯣꯏ ꯈꯨꯗꯣꯡꯊꯤꯕ ꯅꯪꯕꯅꯦ ꯍꯥꯏꯕꯁꯤꯃ ꯑꯩꯅ ꯃꯃꯥꯡꯒꯤ ꯑꯩꯈꯣꯏꯒꯤ TPFꯁꯤ ꯂꯥꯛꯇ꯭ꯔꯤꯉꯩ ꯃꯃꯥꯡꯒꯤꯁꯨ ꯅꯍꯥꯔꯣꯟꯁꯤꯡꯁꯤꯒ ꯄꯨꯟꯖꯕ, ꯑꯗꯒꯤ ꯃꯈꯣꯏꯒ ꯎꯅꯖꯕ, ꯉꯥꯡꯅꯖꯕ ꯀꯌꯥꯗ ꯑꯩꯅ ꯋꯥꯐꯝꯁꯤ ꯊꯝꯃꯒ ꯑꯗꯨꯃꯛ ꯂꯥꯛꯆꯩ꯫ ꯃꯅꯤꯄꯨꯔꯁꯤ ꯄꯣꯂꯤꯇꯤꯁꯤꯌꯥꯟ ꯂꯩꯇꯦ ꯍꯥꯏꯅ꯫ ꯑꯗꯨ ꯑꯣꯏꯔꯒꯗꯤ ꯑꯩꯈꯣꯏ ꯄꯣꯂꯤꯇꯤꯁꯤꯌꯥꯟ ꯂꯩꯇ꯭ꯔꯒꯗꯤ ꯑꯩꯈꯣꯏꯅ ꯊꯦꯡꯅꯔꯤꯕ ꯑꯋꯥꯕ ꯃꯌꯥꯝꯁꯤ ꯑꯩꯈꯣꯏ ꯀꯣꯛꯄ ꯌꯥꯔꯔꯣꯏ꯫ ꯁꯤꯃ ꯑꯍꯥꯟꯕ ꯄꯣꯏꯟ꯫ ꯃꯦ 3ꯒꯤ ꯉꯁꯥꯏ ꯏꯅꯥꯎ ꯁꯨꯟꯗꯔꯒꯤ ꯀꯩꯅꯣꯗ ꯌꯥꯝ ꯀꯟꯕ ꯐꯣꯔꯁꯐꯨꯜ ꯑꯣꯏꯕ ꯁ꯭ꯄꯤꯆꯇꯨꯗ ꯑꯩꯈꯣꯏ ꯃꯦ 3ꯒꯤ ꯋꯥꯐꯝꯁꯦ ꯍꯥꯏꯐꯦꯠ ꯄꯜꯂꯝꯃꯦ꯫ ꯑꯩꯉꯣꯟꯗꯕꯨꯗꯤ ꯃꯦ 3ꯒꯤ ꯋꯥꯐꯝꯁꯤ ꯍꯥꯏꯔꯅꯨ ꯍꯥꯏꯕꯅꯤ꯫ ꯑꯩ ꯃꯦ 3ꯒꯤ ꯋꯥꯐꯝꯒꯤ ꯍꯥꯏꯖꯕ ꯅꯠꯇꯦ꯫ ꯃꯦ 3ꯒꯤ ꯋꯥꯐꯝꯁꯤ ꯂꯥꯛꯇ꯭ꯔꯤꯉꯩ ꯃꯃꯥꯡꯗꯒꯤ ꯃꯅꯤꯄꯨꯔꯗꯤ ꯈꯔ ꯇꯣꯔꯥ ꯇꯨꯔ ꯂꯩꯔꯦ꯫ ꯖꯨꯟ 18ꯒꯤ ꯊꯧꯗꯣꯛ ꯊꯣꯛꯈꯤꯕ ꯃꯇꯨꯡ ꯆꯍꯤ ꯑꯃꯅꯤ, 2004-5 ꯑꯗꯨꯋꯥꯏ ꯐꯥꯎꯕ ꯌꯥꯒꯗ꯭ꯔꯥ ꯌꯥꯒꯗ꯭ꯔꯥꯅ ꯌꯦꯡꯉꯝꯕꯅꯦ꯫ ꯑꯗꯨꯋꯥꯏꯗꯒꯤ ꯀꯥꯏꯕ ꯍꯧꯈ꯭ꯔꯦ, ꯌꯥꯗ꯭ꯔꯦ꯫ ꯀꯩꯅꯣꯗ, ꯃꯈꯥꯔꯣꯝꯒꯤ ꯃꯥꯏꯀꯩ, ꯑꯋꯥꯡꯂꯣꯝꯒꯤ ꯃꯥꯏꯀꯩ, ꯈꯥ ꯑꯋꯥꯡꯒꯤ ꯆꯤꯡꯊꯣꯛ ꯆꯤꯡꯁꯤꯟꯒꯤ ꯀꯔꯤꯒꯤ ꯀ꯭ꯔꯥꯏꯁꯤꯁ ꯃꯌꯥꯝꯅ ꯋꯥꯏ ꯆꯥꯏꯔꯒ ꯂꯩꯈ꯭ꯔꯦ ꯃꯇꯝꯗꯨꯗ꯫ ꯐꯨꯅꯗꯦ, ꯍꯥꯠꯅꯗꯦ ꯍꯥꯏꯕ ꯈꯛꯇꯅꯤ꯫ ꯑꯗꯨꯒ ꯁꯨꯝ ꯑꯗꯨꯃꯥꯏꯅ ꯁꯨꯝ ꯂꯥꯛꯄꯁꯤꯅ 2014ꯒꯤ ꯑꯗꯨꯋꯥꯏꯗ ꯑꯃꯨꯛ ꯈꯤꯇꯪ ꯑꯑꯣꯟꯕ ꯑꯃ ꯂꯥꯛꯇꯣꯔꯕ꯭ꯔꯥ, ꯈꯤꯇꯪ ꯃꯥꯏꯀꯩꯁꯤ ꯈꯤꯇꯪ ꯍꯣꯡꯒꯗ꯭ꯔꯥ ꯀꯥꯏꯅ ꯑꯩꯈꯣꯏꯅ ꯍꯥꯏꯐꯦꯠ ꯈꯜꯂꯝꯕ ꯑꯗꯨꯝꯁꯨ ꯀꯥꯡꯈꯣꯡ ꯆꯥꯏꯔꯦ꯫ ꯂꯥꯛꯏꯕ ꯃꯦ 3ꯁꯤꯗꯗꯤ ꯑꯩꯈꯣꯏ ꯃꯤꯀꯞ ꯊꯣꯛꯅꯕ ꯇꯥꯟꯖꯥ ꯑꯃꯈꯛ ꯄꯤꯕꯅꯦꯅ ꯂꯧꯏ꯫ ꯂꯥꯏꯕꯛ ꯐꯕ ꯇꯥꯟꯖꯥ ꯑꯃꯅꯦꯅꯁꯨ ꯂꯧꯕ ꯌꯥꯏ ꯃꯦ 3ꯒꯤ ꯊꯧꯗꯣꯛꯁꯤ, ꯍꯟꯗꯛꯀꯤ 2023ꯒꯤꯁꯤ꯫ ꯑꯗꯨꯅ ꯁꯤꯒꯤ ꯃꯇꯨꯡ ꯇꯥꯔꯛꯄꯁꯤꯡꯗꯗꯤ ꯃꯃꯥꯡꯗ ꯅꯍꯥꯔꯣꯟꯁꯤꯡꯁꯦ ꯑꯩꯅ ꯄꯣꯂꯤꯇꯤꯀꯦꯜ ꯀꯟꯁꯤꯌꯁ ꯑꯣꯏꯕꯤꯌꯨ, ꯄꯣꯂꯤꯇꯤꯛꯁꯇ ꯆꯪꯕꯤꯌꯣꯅ ꯍꯥꯏꯕꯗꯤ ꯌꯥꯔꯝꯗꯕꯗꯨ ꯁꯤꯒꯤ ꯊꯧꯗꯣꯛꯁꯤꯒꯤ ꯃꯇꯨꯡꯗꯒꯤꯗꯤ ꯄꯣꯂꯤꯇꯤꯛꯁꯇ ꯆꯪꯅꯕ ꯅꯍꯥ ꯃꯌꯥꯝ ꯑꯃ ꯊꯣꯛꯂꯛꯑꯦ꯫ ꯑꯗꯨꯅꯤ ꯉꯁꯤ ꯑꯩꯈꯣꯏꯒꯤ ꯉꯁꯤꯒꯤ ꯀꯩꯅꯣꯁꯤꯗ, ꯊꯧꯔꯝꯁꯤꯗ ꯄꯨꯜꯂꯤꯁꯤ꯫ ꯑꯗꯨꯒꯨꯝꯕ ꯅꯍꯥꯁꯤꯡꯁꯤ ꯄꯣꯂꯤꯇꯤꯁꯤꯌꯥꯟ ꯑꯃ ꯑꯣꯏꯅ ꯃꯄꯨꯡ ꯐꯥꯅ ꯁꯦꯝꯒꯠꯄ, ꯊꯣꯛꯂꯛꯏꯕ ꯈꯨꯗꯤꯡꯃꯛꯁꯤ ꯂꯣꯏꯅꯃꯛ ꯍꯦꯛꯇ ꯌꯥꯔꯗ꯭ꯔꯥ ꯍꯥꯏꯗꯨꯁꯨ ꯌꯥꯔꯣꯏꯗꯧꯕ ꯄꯣꯠ ꯑꯃꯈꯛ ꯂꯩ꯫ ꯃꯔꯝꯗꯤ ꯂꯩꯔꯝꯗꯕꯗꯒꯤ ꯑꯣꯏꯔꯛꯀꯗꯧꯔꯤꯕꯅꯤ꯫ ꯂꯩꯔꯝꯗ꯭ꯔꯤꯁꯤ ꯀꯔꯤꯅꯣ? ꯑꯩꯈꯣꯏꯗ ꯄꯦꯇ꯭ꯔꯤꯑꯣꯇꯤꯖꯝ ꯍꯥꯏꯕ ꯑꯃꯈꯛ, ꯃꯔꯩꯕꯥꯛ ꯅꯤꯡꯕ ꯍꯥꯏꯕ ꯑꯃꯈꯛ, ꯃꯁꯤ ꯐꯣꯜꯁ ꯄꯦꯇ꯭ꯔꯤꯑꯣꯇꯤꯖꯝ ꯍꯥꯏꯅ, ꯁꯨꯗꯣ ꯄꯦꯇ꯭ꯔꯤꯑꯣꯇꯤꯖꯝ ꯍꯥꯏꯕ ꯑꯃꯅ ꯃꯍꯨꯠ ꯁꯤꯟꯗꯣꯛꯑ ꯂꯩꯔꯝꯃꯦ ꯑꯩꯈꯣꯏ ꯃꯔꯛꯁꯤꯗ꯫ ꯂꯩꯇꯦꯀꯣ ꯍꯧꯖꯤꯛ, ꯃꯔꯩꯕꯥꯛ ꯅꯤꯡꯕ ꯃꯤ ꯂꯩꯇꯦ꯫ ꯃꯔꯩꯕꯥꯛ ꯅꯤꯡꯕ ꯑꯁꯦꯡꯕ ꯇ꯭ꯔꯨ ꯄꯦꯇ꯭ꯔꯤꯑꯣꯠ ꯍꯥꯏꯔꯒꯗꯤ ꯃꯥꯁꯤ ꯂꯩꯕꯥꯛꯀꯤ ꯐꯅꯕꯒꯤꯗꯃꯛꯇ ꯇꯧꯒꯗꯕꯅꯤ, ꯃꯁꯥꯒꯤ ꯑꯣꯏꯖꯕ ꯊꯥꯗꯣꯛꯀꯗꯕꯅꯤ꯫ ꯑꯩꯈꯣꯏꯒꯤ ꯄꯦꯇ꯭ꯔꯤꯑꯣꯇꯤꯛꯅꯦꯅ ꯂꯩꯔꯤꯕ, ꯑꯩꯈꯣꯏꯒꯤ ꯃꯔꯩꯕꯥꯛ ꯅꯤꯡꯕꯅꯦꯅ ꯁꯥꯔꯒ ꯊꯣꯛꯂꯛꯏꯕ ꯃꯌꯥꯝꯁꯤꯗꯤ ꯃꯔꯩꯕꯥꯛ ꯅꯤꯡꯕꯒꯤ ꯈꯣꯜꯂꯥꯎ ꯂꯥꯎꯔꯒ ꯃꯌꯨꯝ ꯃꯀꯩ ꯁꯥꯒꯦ ꯍꯥꯏꯕ, ꯃꯇꯨ ꯃꯆꯥꯒꯤ ꯁꯅꯥ ꯂꯦꯞꯀꯦ ꯍꯥꯏꯕ ꯑꯗꯨꯒꯨꯝꯕ ꯃꯤ ꯉꯥꯛꯇ ꯉꯥꯏꯔꯦ꯫ ꯂꯩꯕꯥꯛ ꯅꯤꯡꯕꯗꯤ ꯌꯥꯝ ꯁꯥꯏ, ꯌꯥꯝ ꯂꯥꯎꯏ, ꯂꯩꯕꯥꯛ ꯅꯤꯡꯕꯒꯤ ꯋꯥꯐꯝ ꯌꯥꯝ ꯉꯥꯡꯉꯤ, ꯑꯗꯨꯕꯨ ꯇꯧꯊꯣꯔꯛꯄ ꯊꯕꯛꯇꯣ, ꯂꯩꯕꯥꯛ ꯅꯤꯡꯕꯒꯤ ꯊꯕꯛꯇꯣ ꯑꯃꯠꯇ ꯇꯧꯔꯛꯇꯦ꯫ ꯃꯁꯤꯕꯨ ꯑꯩꯈꯣꯏꯅ ꯐꯣꯜꯁ ꯄꯦꯇ꯭ꯔꯤꯑꯣꯇꯤꯖꯝ ꯅꯠꯇ꯭ꯔꯒ ꯁꯨꯗꯣ ꯄꯦꯇ꯭ꯔꯤꯑꯣꯇꯤꯖꯝ ꯀꯧꯏ꯫ ꯃꯁꯤꯅ ꯋꯥꯏ ꯆꯥꯏꯔꯒ ꯂꯩꯁꯤꯟꯈꯤꯕꯗꯒꯤ ꯑꯁꯦꯡꯕ ꯄꯦꯇ꯭ꯔꯤꯑꯣꯠꯁꯤꯡ ꯊꯣꯛꯂꯛꯄꯗ ꯋꯥꯕꯅꯤ꯫ ꯑꯗꯨꯕꯨ ꯋꯥꯏ ꯍꯥꯏꯗꯅ ꯑꯩꯈꯣꯏ ꯊꯣꯛꯍꯟꯗꯕ ꯌꯥꯔꯣꯏ꯫ ꯃꯗꯨ ꯊꯣꯛꯂꯛꯅꯕꯒꯤ ꯂꯝꯕꯤꯅꯤ꯫ MLA 60 ꯈꯛꯅ ꯂꯩꯕꯥꯛꯁꯤ ꯂꯣꯏ ꯄꯨꯗꯧ ꯅꯠꯇꯦ꯫ ꯃꯣꯏ 60ꯗꯨ ꯗꯔꯀꯥꯔ ꯂꯩ ꯍꯥꯏꯕꯩ ꯋꯥꯅꯤ꯫ ꯀꯩꯗꯧꯅꯕ? ꯗꯤꯁꯤꯖꯟ ꯃꯦꯀꯤꯡꯒꯤ꯫ ꯑꯗꯣ ꯃꯈꯣꯏ 60ꯗꯨ ꯀꯟꯇ꯭ꯔꯣꯜ ꯇꯧꯅꯕ ꯗꯤꯁꯤꯄ꯭ꯂꯤꯟ ꯄꯣꯂꯤꯇꯤꯀꯦꯜ ꯄꯥꯔꯇꯤ ꯍꯥꯏꯕ ꯑꯃ ꯆꯪꯉꯤ꯫ ꯃꯗꯨꯒꯤ ꯗꯤꯁꯤꯄ꯭ꯂꯤꯟ ꯄꯣꯂꯤꯇꯤꯀꯦꯜ ꯄꯥꯔꯇꯤꯗꯨꯅꯦ ꯑꯩꯈꯣꯏꯅ ꯍꯧꯖꯤꯛ ꯁꯦꯝꯒꯠꯅꯕ ꯍꯣꯠꯅꯔꯤꯁꯦ꯫ ꯂꯩꯔꯝꯃꯦ ꯍꯥꯟꯅ ꯗꯤꯁꯤꯄ꯭ꯂꯤꯟ ꯄꯣꯂꯤꯇꯤꯀꯦꯜ ꯄꯥꯔꯇꯤ, ꯑꯗꯨꯕꯨ ꯉꯁꯥꯏꯒꯤ ꯂꯥꯛꯏꯕ ꯁꯣꯁꯤꯌꯦꯜ ꯆꯦꯟꯖ ꯃꯌꯥꯝꯁꯤꯅ, ꯈꯨꯟꯅꯥꯏꯒꯤ ꯑꯑꯣꯟꯕ ꯃꯌꯥꯝꯁꯤꯅ ꯃꯔꯝ ꯑꯣꯏꯔꯒ ꯍꯥꯏꯔꯤꯕ ꯉꯁꯥꯏꯒꯤ ꯄꯣꯂꯤꯇꯤꯀꯦꯜ ꯄꯥꯔꯇꯤꯁꯤꯡꯁꯤ ꯗꯤꯁꯤꯄ꯭ꯂꯤꯟꯗꯒꯤ ꯏꯟꯗꯤꯁꯤꯄ꯭ꯂꯤꯟ ꯑꯣꯟꯊꯔꯛꯄ꯫ ꯔꯤꯖꯅꯦꯜ ꯄꯥꯔꯇꯤꯕꯨ ꯑꯣꯏꯔꯣ, ꯂꯣꯀꯦꯜ ꯄꯥꯔꯇꯤꯕꯨ ꯑꯣꯏꯔꯣ, ꯅꯦꯁꯅꯦꯜ ꯄꯥꯔꯇꯤꯕꯨ ꯑꯣꯏꯔꯣ, ꯗꯤꯁꯤꯄ꯭ꯂꯤꯟꯗꯨ ꯏꯟꯗꯤꯁꯤꯄ꯭ꯂꯤꯟ ꯑꯣꯟꯊꯔꯛꯄ꯫ ꯀꯔꯤꯒꯤꯅꯣ? ꯑꯁꯦꯡꯕ ꯄꯣꯂꯤꯇꯤꯁꯤꯌꯥꯟꯗꯨ ꯃꯥꯡꯈꯤꯕꯒꯤꯅꯦꯕ꯫ ꯍꯧꯖꯤꯛ ꯑꯁꯦꯡꯕ ꯄꯣꯂꯤꯇꯤꯁꯤꯌꯥꯟ ꯁꯦꯝꯒꯠꯅꯕꯒꯤꯗꯃꯛꯇ ꯑꯩꯅ ꯂꯧꯖꯔꯤꯕ ꯊꯧꯗꯥꯡꯁꯤꯅ ꯑꯦꯀꯥꯗꯃꯤꯛ ꯑꯣꯏꯅ ꯂꯧꯖꯕꯅꯤ, ꯄꯣꯂꯤꯇꯤꯁꯤꯌꯥꯟ ꯑꯃ ꯑꯣꯏꯅ ꯂꯧꯕ ꯅꯠꯇꯦ꯫ ꯍꯣꯏ, ꯗꯔꯀꯥꯔ ꯂꯩꯔꯒ ꯄꯣꯂꯤꯇꯤꯀꯦꯜ ꯐꯤꯜꯗ ꯀꯨꯝꯃꯛꯄꯁꯨ ꯌꯥꯏ, ꯑꯗꯨꯕꯨ ꯍꯧꯖꯤꯛ ꯍꯧꯖꯤꯛꯃꯛꯀꯤ ꯑꯣꯏꯅꯗꯤ ꯑꯩꯈꯣꯏꯅ ꯍꯣꯞ ꯇꯧꯖꯔꯤꯁꯦ ꯅꯍꯥꯁꯤꯡꯗ, ꯆꯍꯤ 40ꯗꯒꯤꯅ 60 ꯌꯧꯗ꯭ꯔꯤꯕ, 60ꯒꯤ ꯃꯈꯥꯗ ꯂꯩꯔꯤꯕ ꯑꯗꯨꯒꯨꯝꯕ ꯅꯍꯥꯁꯤꯡꯁꯤꯗ, ꯆꯍꯤ 35ꯗꯒꯤꯅ 60 ꯐꯥꯎꯒꯤ ꯃꯔꯛꯇ ꯂꯩꯕ ꯅꯍꯥꯁꯤꯡꯁꯤꯗ, ꯃꯁꯤꯗ ꯑꯩꯈꯣꯏꯅ ꯃꯔꯨꯑꯣꯏꯕ ꯑꯁꯥꯁꯦ ꯊꯝꯕ ꯇꯥꯏ꯫ ꯉꯁꯥꯏ ꯀꯩꯅꯣꯅ, ꯏꯅꯥꯎ ꯁꯨꯟꯗꯔꯅ ꯏꯕ꯭ꯔꯥꯍꯤꯝ ꯇꯔꯥꯎꯔꯤꯒꯤ ꯋꯥꯔꯤ ꯑꯃ ꯄꯨꯊꯣꯛꯄ ꯍꯧꯔꯝꯃꯦ꯫ ꯌꯥꯝ ꯅꯍꯥ ꯑꯣꯏꯔꯤꯕ, ꯍꯧꯖꯤꯛ ꯆꯍꯤ 37, ꯆꯍꯤ 34ꯗꯅꯤ ꯃꯥꯅ ꯀꯨ ꯇꯧꯕꯁꯦ, ꯃꯥꯅ ꯀꯩꯅꯣ ꯇꯧꯕꯁꯦ꯫ ꯑꯗꯣ ꯀꯔꯤꯅꯣ ꯃꯥꯅ ꯇꯧꯔꯤꯁꯦ? ꯃꯥꯒꯤ ꯑꯍꯥꯟꯕ ꯈꯣꯡꯊꯥꯡ ꯀꯔꯤ ꯇꯧꯏ? ꯆꯨꯝꯅ ꯏꯕ꯭ꯔꯥꯍꯤꯝ ꯇꯔꯥꯎꯔꯦꯅ ꯃꯥꯒꯤ ꯋꯦꯁ ꯑꯐ꯭ꯔꯤꯀꯥꯗ ꯁꯨꯃꯥꯏꯅ ꯇꯧꯏ ꯍꯥꯏꯕꯗꯨꯈꯛ ꯅꯩꯅꯕ ꯅꯠꯇꯕ, ꯃꯥꯒꯤ ꯑꯍꯥꯟꯕ ꯄꯣꯂꯤꯇꯤꯀꯦꯜ ꯁ꯭ꯇꯦꯞꯇꯨ ꯀꯔꯤ ꯑꯣꯏꯈꯤꯒꯦ ꯍꯥꯏꯁꯦ ꯑꯩꯈꯣꯏ ꯀꯨꯞꯅ ꯅꯩꯅꯕ ꯃꯊꯧ ꯇꯥꯏ꯫ ꯀꯔꯤ ꯇꯧꯈꯤ? ꯃꯥꯅ ꯏꯍꯥꯟ ꯍꯥꯟꯕ ꯍꯦꯛ ꯇꯧꯕꯁꯤ, ꯂꯩꯕꯥꯛꯇꯨꯒꯤ ꯁꯅꯥꯒꯤ ꯈꯣꯅꯤ ꯃꯌꯥꯝ ꯂꯩꯌꯦ, ꯈ꯭ꯋꯥꯏ ꯆꯥꯎꯕ ꯈꯣꯅꯤ 12 ꯅꯦꯁꯅꯦꯂꯥꯏꯁ ꯇꯧꯊꯣꯛꯑꯦ ꯃꯥꯅ꯫ ꯁꯠ ꯂꯥꯎꯅ ꯅꯦꯁꯅꯦꯂꯥꯏꯁ ꯇꯧꯊꯣꯛꯑꯦ꯫ ꯃꯥꯒꯤ ꯂꯩꯕꯥꯛꯁꯤ ꯐ꯭ꯔꯥꯟꯁꯀꯤ ꯄꯩꯁꯥ ꯁꯤꯖꯤꯟꯅꯩ꯫ ꯐ꯭ꯔꯥꯟꯁꯀꯤ ꯕꯦꯡꯛ ꯃꯌꯥꯝꯅ ꯆꯂꯥꯏꯕ ꯑꯗꯨꯒꯨꯝꯕ ꯀꯩꯅꯣ ꯑꯃꯈꯛꯅꯤ꯫ ꯃꯣꯏ ꯂꯩꯕꯥꯛꯀꯤ ꯄꯩꯁꯥ ꯂꯩꯖꯗꯦ꯫ ꯃꯥꯅ ꯃꯥꯏ ꯂꯩꯕꯥꯛꯀꯤ ꯄꯩꯁꯥ ꯑꯃ ꯁꯦꯝꯃꯤ, ꯁꯅꯥꯒꯤ ꯄꯩꯁꯥ ꯑꯃ ꯁꯦꯝꯃꯤ꯫ ꯑꯗꯨꯒ ꯍꯥꯏꯔꯤꯕ ꯁꯅꯥꯒꯤ ꯄꯩꯁꯥꯁꯦ ꯑꯩꯈꯣꯏꯒꯤ ꯍꯧꯖꯤꯛ ꯑꯩꯈꯣꯏ ꯑꯍꯟꯁꯤꯡꯗꯗꯤ ꯒ꯭ꯌꯥꯟ ꯇꯥꯕ ꯈꯤꯇꯪ ꯋꯥꯠꯂꯅꯤ, ꯅꯍꯥꯁꯤꯡꯅꯗꯤ ꯈꯪꯉꯅꯤ꯫ ꯑꯩꯈꯣꯏꯒꯤ ꯕꯤꯠꯀꯣꯏꯟꯒꯥꯅ ꯇꯧꯔꯤꯕ ꯑꯗꯨꯃꯥꯏꯅ ꯀ꯭ꯔꯤꯞꯇꯣ ꯀꯔꯦꯟꯁꯤ ꯇꯥꯏꯞꯇ ꯃꯥꯅ ꯁꯅꯥꯒꯤ ꯀꯣꯏꯟꯁꯤ ꯁꯦꯝꯃꯒ ꯃꯥꯒꯤ ꯂꯩꯕꯥꯛꯇ ꯂꯩꯕ ꯐ꯭ꯔꯥꯟꯁꯀꯤ ꯕꯦꯡꯛ ꯃꯌꯥꯝꯗꯣ ꯅꯦꯁꯅꯦꯂꯥꯏꯁ ꯇꯧꯊꯣꯛꯑꯦ꯫ ꯑꯆꯧ ꯑꯆꯧꯕ ꯕꯦꯡꯛꯁꯤꯡꯁꯦ ꯅꯦꯁꯅꯦꯂꯥꯏꯁ ꯇꯧꯊꯣꯛꯑꯦ꯫ ꯑꯗꯨꯑꯣꯏꯗꯤ ꯃꯔꯟꯗꯨ ꯃꯣꯏꯒꯤ ꯑꯣꯏꯔꯦ, ꯂꯩꯕꯥꯛꯀꯤ ꯑꯣꯏꯔꯦ꯫ ꯀꯅꯥꯒꯤ ꯑꯣꯏꯔꯦ? ꯃꯤ ꯑꯃꯠꯇꯒꯤ ꯑꯣꯏꯗ꯭ꯔꯦ, ꯂꯩꯕꯥꯛꯀꯤ ꯑꯣꯏꯔꯦ, ꯅꯦꯁꯅꯦꯂꯥꯏꯁ ꯇꯧꯔꯕꯅꯤꯅ꯫ ꯑꯗꯨꯒꯤ ꯈꯣꯡꯊꯥꯡ ꯑꯃꯈꯛ ꯃꯣꯏꯅ ꯂꯧꯈꯤꯑꯕ꯫ ꯑꯩꯈꯣꯏꯒꯤ PDFꯀꯤꯁꯨ ꯗꯦꯃꯣꯀ꯭ꯔꯦꯇꯤꯛ ꯁꯣꯁꯤꯌꯦꯂꯤꯖꯝ ꯍꯥꯏꯔꯤꯑꯕ꯫ ꯀꯗꯥꯏꯗꯒꯤ ꯂꯥꯛꯏꯅꯣ? ꯁꯤꯒꯤ ꯑꯥꯏꯗꯤꯌꯥꯁꯤ ꯀꯗꯥꯏꯗꯒꯤ ꯂꯥꯛꯄꯅꯣ? ꯑꯩ ꯑꯗꯨꯒꯤ ꯃꯇꯦꯛ ꯑꯃꯈꯛꯇꯪ ꯑꯩ ꯊꯝꯖꯒꯦ꯫ ꯃꯤꯌꯥꯝꯁꯤꯅ, ꯈꯨꯟꯅꯥꯏꯁꯤꯅ ꯋꯥꯕꯒꯤ ꯃꯔꯝꯁꯦ ꯑꯅꯤꯈꯛ ꯂꯩꯌꯦꯕ꯫ ꯈꯨꯟꯅꯥꯏꯒꯤ ꯑꯋꯥ ꯑꯅꯥ ꯍꯥꯏꯁꯦ ꯃꯔꯝ ꯑꯅꯤꯈꯛꯇ ꯊꯣꯛꯑꯦ, ꯂꯣꯏꯅ ꯁꯨꯞꯆꯟꯖꯔꯒ꯫ ꯑꯃꯅ ꯀꯔꯤꯅꯣ? ꯃꯍꯧꯁꯥꯅ ꯄ꯭ꯔꯀꯤꯇꯤꯅ ꯄꯤꯕ ꯑꯋꯥꯕ ꯑꯃ꯫ ꯄ꯭ꯔꯀꯤꯇꯤꯅ ꯄꯤꯕ ꯑꯋꯥꯕꯁꯤ ꯃꯌꯥꯝ ꯄꯨꯜꯂ ꯊꯦꯡꯅꯗꯣꯏꯅꯤ꯫ ꯏꯁꯤꯡ ꯏꯆꯥꯎ ꯊꯣꯛꯏ, ꯏꯀꯪ ꯊꯣꯛꯏ, ꯅꯣꯡꯂꯩ ꯅꯨꯡꯁꯤꯠ ꯂꯥꯛꯏ, ꯖ꯭ꯋꯥꯔ ꯍꯥꯏ, ꯑꯗꯒꯤ ꯀꯩ ꯀꯩꯅꯣ ꯃꯌꯥꯝ ꯑꯃ ꯊꯣꯛꯏ, ꯁꯤ ꯊꯦꯡꯅꯗꯣꯏꯅꯤ꯫ ꯁꯤꯒꯤ ꯑꯋꯥꯕꯁꯤꯗꯤ ꯑꯩꯈꯣꯏ ꯅꯥꯟꯊꯣꯛꯄ ꯌꯥꯗꯦ, ꯊꯦꯡꯅꯔꯒ ꯑꯗꯨꯝ ꯆꯠꯀꯅꯤ꯫ ꯃꯦꯟ ꯚꯔꯁꯦꯁ ꯅꯦꯆꯔ, ꯃꯤꯑꯣꯏꯕ ꯍꯥꯏꯁꯤꯗ ꯄ꯭ꯔꯀꯤꯇꯤꯅ ꯄꯤꯔꯤꯕ ꯑꯋꯥꯕꯁꯦ ꯑꯩꯈꯣꯏꯅ ꯉꯝꯅ ꯉꯝꯅꯕ ꯊꯦꯡꯅꯔꯒ ꯆꯠꯀꯅꯤ꯫ ꯃꯗꯨꯒꯤꯗꯃꯛꯇ ꯁꯥꯏꯟꯁ ꯑꯦꯟ ꯇꯦꯛꯅꯣꯂꯣꯖꯤꯒꯤ ꯃꯇꯦꯡ ꯃꯌꯥꯝ ꯑꯃ ꯑꯩꯈꯣꯏ ꯂꯧꯏ꯫ ꯁꯦ ꯁꯥꯔꯀꯥꯟꯗ ꯏꯪꯅꯕ ꯐꯦꯟ ꯄꯨꯊꯣꯛꯏ, ꯑꯗꯒꯤ ꯏꯪꯉꯀꯥꯟꯗ ꯁꯥꯒꯠꯅꯕ ꯍꯤꯇꯔ ꯄꯨꯊꯣꯛꯏ, ꯃꯌꯥꯝ ꯑꯃ ꯇꯧꯔꯒ ꯑꯩꯈꯣꯏ ꯃꯁꯤꯒꯤ ꯏꯆꯝ ꯆꯝꯕꯗ꯫ ꯑꯇꯣꯞꯄ ꯑꯋꯥꯕ ꯑꯃꯁꯤ ꯀꯔꯤꯅ ꯄꯤꯒꯦ ꯍꯥꯏꯗ, ꯃꯤꯅ ꯃꯤꯗ ꯄꯤ ꯍꯥꯏꯕ꯫ ꯃꯤꯅ ꯃꯤꯗ ꯄꯤꯕ ꯑꯋꯥꯕ ꯑꯃꯈꯛ ꯂꯩꯔꯤꯑꯕ꯫ ꯁꯤꯒꯤ ꯄꯣꯠꯁꯤꯅ ꯊꯦꯡꯅꯕꯗ ꯂꯨꯔꯛꯏꯁꯦ꯫ ꯃꯁꯤ ꯈꯨꯟꯅꯥꯏꯁꯤ ꯍꯧꯔꯛꯄꯗꯒꯤ, ꯃꯤꯑꯣꯏꯕ ꯈꯨꯟꯅꯥꯏꯁꯤ ꯁꯦꯝꯒꯠꯄ ꯍꯧꯔꯛꯄꯗꯒꯤ, ꯍꯦꯛ ꯏꯍꯥꯟ ꯍꯥꯟꯕ ꯍꯧꯕꯗꯗꯤ ꯂꯩꯔꯝꯗꯦ, ꯈꯤꯇꯪ ꯆꯪꯁꯤꯜꯂꯛꯄꯗꯒꯤ ꯃꯤꯅ ꯃꯤꯗ ꯄꯤꯕ ꯑꯋꯥꯕꯁꯦ, ꯃꯤꯑꯣꯠ ꯃꯤꯅꯩ ꯍꯥꯏꯁꯦ, ꯃꯁꯤ ꯁꯨꯝ ꯊꯣꯛꯄ ꯁꯨꯝ ꯍꯧꯔꯛꯑꯦ, ꯁꯨꯝ ꯍꯧꯔꯛꯑꯦ꯫ ꯃꯁꯤꯒꯤ ꯃꯤꯑꯣꯠ ꯃꯤꯅꯩꯁꯦ ꯀꯗꯥꯏꯗ ꯂꯣꯏꯁꯤꯟꯒꯗꯒꯦ ꯍꯥꯏꯗꯅ ꯊꯤꯑꯣꯔꯤ ꯑꯃꯈꯛ ꯄꯨꯊꯣꯔꯛꯑꯦ, ꯃꯥꯔꯛꯁ ꯀꯧꯕ ꯅꯨꯄꯥ ꯑꯃꯅ, ꯃꯥꯔꯛꯁꯤꯖꯝ ꯍꯥꯏꯔꯤꯁꯦ꯫ ꯍꯥꯏꯔꯤꯕ ꯃꯥꯔꯛꯁꯤꯖꯝꯁꯤ, ꯁꯤꯒꯤ ꯃꯈꯥꯗ ꯃꯤꯅ ꯃꯤꯗ ꯑꯣꯠꯄꯁꯦ ꯁꯨꯃꯥꯏꯅ ꯇꯧꯔꯒ ꯊꯦꯡꯅꯕ ꯌꯥꯏ ꯍꯥꯏꯕ ꯑꯃꯈꯛ, ꯃꯥꯒꯤ ꯄꯔꯤꯡ ꯑꯃꯈꯛ ꯄꯤ꯫ ꯍꯥꯏꯔꯤꯕ ꯄꯔꯤꯡꯁꯦ ꯆꯍꯤ 200ꯃꯨꯛꯁꯦ ꯃꯁꯤ ꯃꯤꯑꯣꯏꯕ ꯃꯔꯛꯁꯤꯗ ꯃꯁꯤ ꯁꯟꯗꯣꯛꯅꯕ ꯀꯟꯅ ꯍꯣꯠꯅꯔꯒ ꯂꯩ꯫ ꯁꯟꯗꯣꯛꯄꯗ ꯃꯄꯨꯡ ꯐꯥꯕ ꯉꯝꯗ꯭ꯔꯤ, ꯃꯔꯝꯗꯤ ꯃꯤꯌꯥꯝꯁꯤꯅ ꯃꯥꯔꯛꯁꯤꯖꯝꯁꯤ ꯃꯨꯟꯅ ꯈꯪꯗ꯭ꯔꯤ꯫ ꯉꯁꯥꯏ ꯏꯕ꯭ꯔꯥꯍꯤꯝ ꯇꯔꯥꯎꯔꯦꯒꯤ ꯋꯥꯐꯝꯗꯨ ꯁꯤꯗ ꯑꯩ ꯀꯅꯦꯛ ꯇꯧꯖꯒꯦ꯫ ꯃꯥ ꯃꯁꯥꯁꯤ ꯃꯥꯔꯛꯁꯤꯖꯝꯗꯨ ꯀꯟꯅ ꯐꯣꯂꯣ ꯇꯧꯕ ꯀꯝꯃꯨꯅꯤꯁ ꯑꯃꯕꯨꯗꯤ ꯅꯠꯇꯦ, ꯃꯥꯁꯦ ꯁꯤꯐꯥꯏꯗꯒꯤ ꯂꯥꯛꯄꯅꯤ꯫ ꯑꯗꯨꯃꯛꯄꯨ ꯃꯥꯅ ꯂꯧꯈꯠꯂꯛꯏꯕ ꯈꯣꯡꯊꯥꯡꯗꯣ, ꯉꯁꯥꯏꯒꯤ ꯁꯅꯥꯒꯤ ꯈꯣꯅꯤ ꯅꯦꯁꯅꯦꯂꯥꯏꯁ ꯇꯧꯊꯣꯛꯄ, ꯑꯗꯒꯤ ꯕꯦꯡꯛ ꯃꯌꯥꯝ ꯅꯦꯁꯅꯦꯂꯥꯏꯁ ꯇꯧꯊꯣꯛꯏꯕ ꯈꯣꯡꯊꯥꯡꯁꯦ, ꯃꯁꯤ ꯉꯁꯥꯏꯒꯤ ꯃꯥꯔꯛꯁꯤꯖꯝꯒꯤ ꯐꯤꯂꯣꯁꯣꯐꯤꯗꯨꯒꯤ ꯃꯈꯥꯗ ꯇꯧꯔꯛꯏꯅꯤ꯫ ꯑꯋꯥꯡ ꯀꯣꯔꯤꯌꯥꯒꯤ ꯀꯤꯝ ꯖꯣꯡ ꯎꯟ, ꯃꯥꯁꯦ ꯀꯝꯃꯨꯅꯤꯁꯅꯦꯗꯤ ꯍꯥꯏꯗꯦ, ꯃꯥꯔꯛꯁꯤꯖꯝ ꯐꯣꯂꯣ ꯇꯧꯋꯦꯗꯤ ꯍꯥꯏꯗꯦ ꯃꯥꯁꯦ꯫ ꯑꯗꯨꯕꯨ ꯃꯥꯅ ꯂꯧꯈꯠꯂꯛꯏꯕ ꯈꯣꯡꯊꯥꯡꯗꯣ, it is under the principle of Marxism, ꯃꯥꯔꯛꯁꯤꯖꯝꯒꯤ ꯀꯩꯅꯣ ꯃꯈꯥꯗꯅꯦ ꯃꯥꯅ ꯇꯧꯔꯛꯏꯁꯦ꯫ ꯑꯗꯨꯅ ꯑꯃꯦꯔꯤꯀꯥ ꯂꯝꯕꯥ ꯇꯧ ꯉꯝꯃꯛꯏꯅꯤ꯫ ꯑꯃꯦꯔꯤꯀꯥꯅ ꯀꯤꯔꯤꯕꯅꯦ ꯍꯧꯖꯤꯛ꯫ ꯏꯕ꯭ꯔꯥꯍꯤꯝ ꯇꯔꯥꯎꯔꯦ ꯌꯨꯔꯣꯞꯅ ꯀꯤꯕ ꯃꯤ ꯑꯃ ꯑꯣꯏꯔꯦ, ꯀꯤꯝ ꯖꯣꯡ ꯎꯟ ꯀꯩꯅꯣꯅ ꯑꯃꯦꯔꯤꯀꯥꯅ ꯀꯤꯕ ꯅꯨꯄꯥ ꯑꯃ ꯑꯣꯏꯔꯛꯏꯅꯦ꯫ ꯅꯍꯥ ꯉꯥꯛꯇꯅꯤ꯫ ꯑꯗꯣ ꯀꯔꯤꯅꯣ ꯃꯣꯏꯅ ꯇꯧꯔꯝꯃꯤꯁꯦ? ꯃꯤꯑꯣꯠ ꯃꯤꯅꯩ ꯇꯧꯔꯝꯕꯅꯦ꯫ ꯍꯥꯏꯔꯤꯕ ꯃꯤꯑꯣꯠ ꯃꯤꯅꯩꯗꯨꯒꯤ ꯃꯥꯌꯣꯛꯇ ꯊꯦꯡꯅꯔꯛꯅꯕꯒꯤ ꯈꯣꯡꯊꯥꯡ ꯑꯃꯈꯛꯅꯤ ꯂꯥꯛꯏꯁꯦ꯫ ꯑꯩꯈꯣꯏ ꯁꯤꯗꯁꯨ ꯏꯕ꯭ꯔꯥꯍꯤꯝ ꯇꯔꯥꯎꯔꯦꯒꯨꯝꯕ ꯀꯩꯗꯧꯕꯩ ꯊꯣꯛꯑꯣꯏꯗꯣꯔꯤꯅꯣ? ꯑꯗꯨ ꯑꯩꯈꯣꯏꯒꯤ ꯅꯍꯥꯁꯤꯡꯁꯤꯒꯤ ꯃꯔꯛꯇꯒꯤ ꯍꯧꯖꯤꯛ ꯄꯨꯈꯠꯄꯒꯤ ꯊꯧꯗꯥꯡꯗꯨꯅꯦ ꯑꯩꯈꯣꯏꯗ ꯍꯧꯖꯤꯛ ꯂꯥꯛꯏꯁꯦ꯫ ꯑꯗꯣ ꯑꯩꯈꯣꯏ ꯅꯍꯥꯁꯤꯡꯁꯤ ꯀꯔꯝꯍꯥꯏꯅ ꯁꯦꯝꯒꯅꯤ? ꯀꯔꯝꯍꯥꯏꯅ ꯊꯦꯡꯅꯒꯅꯤ? ꯃꯤꯍꯨꯠ ꯈꯔ ꯊꯥꯒꯠꯄ ꯌꯥꯏ, ꯃꯤꯍꯨꯠ 60 ꯊꯥꯒꯠꯄꯗ 60ꯗꯨ ꯂꯣꯏ ꯀꯥꯗꯕꯁꯨ ꯌꯥꯏ, ꯃꯣꯏ 34, 5 ꯀꯥꯔꯛꯄ ꯌꯥꯏ, ꯑꯣꯔ 5, 10ꯗ ꯀꯥꯔꯛꯑꯁꯨ ꯌꯥꯏ, ꯀꯩꯁꯨ ꯀꯥꯏꯗꯦ꯫ ꯑꯃꯇꯪ ꯀꯥꯔꯛꯄꯗ ꯁꯐꯤꯁꯤꯌꯦꯟꯠꯅꯤ꯫ ꯃꯔꯝꯗꯤ ꯀꯩꯅꯣ? ꯄꯥꯔꯇꯤꯁꯤꯅ ꯁ꯭ꯇ꯭ꯔꯣꯡꯂꯤ ꯂꯦꯞꯄꯅꯦ꯫ ꯄꯥꯔꯇꯤꯅ ꯂꯦꯖꯤꯁꯂꯦꯆꯔ ꯀꯟꯇ꯭ꯔꯣꯜ ꯇꯧꯕ ꯉꯝꯗ꯭ꯔꯗꯤ ꯗꯤꯛꯇꯦꯇꯔꯁꯤꯞ ꯑꯣꯜꯂꯦ꯫ ꯑꯩꯈꯣꯏ ꯃꯅꯤꯄꯨꯔꯗ ꯊꯣꯛꯏꯁꯦ ꯄꯥꯔꯇꯤꯅ ꯂꯦꯖꯤꯁꯂꯦꯆꯔ ꯀꯟꯇ꯭ꯔꯣꯜ ꯇꯧ ꯉꯝꯗꯦ꯫ ꯑꯗꯨꯅꯅꯦ ꯂꯦꯖꯤꯁꯂꯦꯆꯔ ꯀꯟꯇ꯭ꯔꯣꯜ ꯇꯧꯕ ꯉꯝꯕ ꯄꯥꯔꯇꯤ ꯑꯃ ꯑꯣꯏꯒꯗꯕ ꯑꯩꯈꯣꯏꯒꯤ ꯄꯥꯔꯇꯤꯁꯦ꯫ ꯑꯗꯨ ꯑꯣꯏꯔꯀꯥꯟꯗ ꯑꯩꯈꯣꯏ ꯃꯤꯌꯥꯝꯒꯤꯗꯃꯛꯇ ꯊꯦꯡꯅꯕ ꯉꯝꯗꯣꯔꯤꯕ꯫ ꯉꯁꯥꯏꯒꯤ ꯄꯦꯇ꯭ꯔꯤꯑꯣꯇꯤꯖꯝꯗꯣ ꯑꯃꯨꯛ ꯍꯟꯖꯤꯟꯖꯒꯦ꯫ ꯄꯦꯇ꯭ꯔꯤꯑꯣꯇꯤꯖꯝ, ꯂꯩꯕꯥꯛ ꯅꯤꯡꯕ ꯍꯥꯏꯁꯤ ꯀꯔꯤꯅꯣ ꯑꯩꯈꯣꯏꯅ ꯅꯤꯡꯗꯣꯏꯁꯤꯕꯣ? ꯂꯩꯕꯥꯛ ꯂꯩꯈꯣꯝꯗꯨꯔꯣ, ꯂꯧꯕꯨꯛꯇꯨꯔꯣ? ꯑꯩꯈꯣꯏꯅ ꯅꯤꯡꯗꯣꯔꯤꯁꯦ ꯃꯤꯌꯥꯝꯒꯤ ꯅꯨꯡꯉꯥꯏ ꯌꯥꯏꯐꯕꯗꯨꯕꯨꯅꯤ ꯂꯩꯕꯥꯛ ꯅꯤꯡꯕ ꯍꯥꯏꯁꯦ꯫ ꯃꯤꯌꯥꯝꯒꯤ ꯅꯨꯡꯉꯥꯏꯅꯕ ꯇꯧꯕꯗꯨꯕꯨꯅꯤ꯫ ꯑꯗꯣ ꯃꯤꯌꯥꯝꯒꯤ ꯅꯨꯡꯉꯥꯏꯅꯕ ꯇꯧꯕ ꯍꯥꯏꯁꯤꯗ ꯁꯨꯝ ꯃꯃꯤꯡ ꯄꯟꯖꯔꯦ, ꯋꯥꯔꯧꯕ ꯌꯥꯗꯦ꯫ ꯑꯦꯛꯁ CM ꯕꯤꯔꯦꯟꯒꯨꯝꯕ, ꯑꯗꯒꯤ ꯑꯦꯛꯁ CM ꯏꯕꯣꯕꯤꯒꯨꯝꯕ, ꯃꯣꯏ ꯅꯨꯡꯉꯥꯏꯅꯕ ꯇꯧꯁꯤꯔꯣ ꯑꯩꯈꯣꯏꯁꯦ? ꯃꯣꯏ ꯅꯨꯡꯉꯥꯏꯅꯕ ꯇꯧꯗꯧ ꯅꯠꯇꯦ꯫ ꯈꯨꯟꯅꯥꯏꯁꯤꯒꯤ ꯂꯩꯔꯤꯕ ꯇꯣꯜꯂ ꯇꯥꯔꯕ ꯂꯩꯍꯧꯔꯤꯕ, ꯑꯗꯒꯤ ꯈꯨꯟꯅꯥꯏꯒꯤ ꯁꯦꯝꯒꯠ ꯁꯥꯒꯠꯄꯒꯤ ꯃꯔꯨꯑꯣꯏꯕ ꯐꯣꯔꯁꯇꯤ ꯑꯣꯏꯖꯕ, ꯃꯤꯌꯥꯝꯅꯗꯤ ꯈꯪꯕꯤꯗ꯭ꯔꯕ ꯁꯤꯟꯃꯤ ꯂꯧꯃꯤ, ꯄꯣꯠꯊꯣꯛ ꯄꯨꯊꯣꯛꯏꯕ ꯀꯥꯡꯕꯨ, ꯇꯣꯜꯂ ꯇꯥꯔꯕ ꯀꯥꯡꯕꯨ, ꯁꯤꯒꯤ ꯃꯤꯌꯥꯝꯁꯤꯕꯨ ꯄꯨꯈꯠꯅꯕ ꯍꯣꯠꯅꯕꯗꯨꯕꯨꯅꯦꯕ ꯄꯦꯇ꯭ꯔꯤꯑꯣꯇꯤꯖꯝ ꯍꯥꯏꯔꯛꯀꯗꯣꯏꯁꯦ꯫ ꯑꯗꯨ ꯁꯤ ꯄꯨꯈꯠꯇ꯭ꯔꯒꯗꯤ ꯀꯔꯤꯗꯅꯣ ꯑꯩꯈꯣꯏꯅ ꯄꯦꯇ꯭ꯔꯤꯑꯣꯇꯤꯛ ꯑꯣꯏꯗꯣꯏꯁꯦ? ꯑꯗꯨꯒꯤ ꯑꯥꯏꯗꯤꯌꯥꯗꯨꯃ ꯑꯣꯟꯅ ꯇꯩꯅꯅ ꯆꯠꯄ ꯑꯃꯈꯛ ꯑꯩꯈꯣꯏꯒꯤ ꯃꯔꯛꯁꯤꯗ ꯂꯩꯔꯤꯁꯦ, ꯃꯁꯤ ꯍꯧꯖꯤꯛ ꯑꯩꯈꯣꯏ ꯆꯨꯝꯊꯣꯛꯄ ꯃꯊꯧ ꯇꯥꯏ꯫ ꯑꯗꯨꯑꯣꯏꯗꯤ ꯃꯤꯌꯥꯝꯁꯦ ꯑꯆꯨꯝꯕ ꯃꯥꯏꯀꯩꯗ ꯄꯨꯈꯠꯂꯛꯀꯦꯅ ꯍꯥꯏꯔꯒꯗꯤ ꯑꯩꯈꯣꯏ ꯄꯣꯂꯤꯇꯤꯀꯦꯜ ꯀꯟꯁꯤꯌꯁ, ꯀꯔꯝꯍꯥꯏꯅ ꯇꯧꯔꯒ ꯂꯩꯉꯥꯛꯁꯤ ꯆꯂꯥꯏꯒꯗꯒꯦ, ꯂꯩꯉꯥꯛꯁꯤꯒꯤ ꯁꯣꯏꯔꯤꯕꯁꯤ ꯀꯗꯥꯏꯗꯅꯣ, ꯑꯁꯣꯏꯕ ꯃꯐꯝꯗꯣ ꯑꯩꯈꯣꯏꯅ ꯀꯔꯝꯍꯥꯏꯅ ꯆꯨꯝꯊꯣꯛꯀꯗꯒꯦꯁꯦ ꯍꯧꯖꯤꯛꯁꯦ ꯆꯨꯝꯊꯣꯛꯄ ꯍꯩꯕ ꯃꯤ ꯑꯃꯐꯥꯎ ꯂꯩꯇ꯭ꯔꯦ꯫ ꯑꯩꯅ ꯆꯦꯂꯦꯟꯖ ꯇꯧꯋꯦ, ꯑꯩ ꯆꯨꯝꯊꯣꯛꯄꯤꯒꯦꯅ꯫ ꯑꯩꯉꯣꯟꯗ ꯄꯋꯥꯔ ꯊꯥ ꯑꯃꯈꯛꯇ ꯄꯤꯌꯨ, ꯃꯅꯤꯄꯨꯔ ꯁ꯭ꯇꯦꯠꯀꯤ ꯅꯣꯏꯒꯤ ꯆꯤꯐ ꯃꯤꯅꯤꯁꯇꯔꯅ ꯄꯥꯏꯔꯤꯕ, ꯑꯗꯒꯤ ꯒꯣꯚꯔꯅꯔꯅ ꯄꯥꯏꯔꯤꯕ ꯄꯋꯥꯔꯁꯦ ꯊꯥ ꯑꯃꯇꯪ ꯄꯤꯌꯨ꯫ ꯁꯤꯒꯤ ꯏꯔꯥꯡꯁꯦ ꯃꯤꯁꯨ ꯁꯤꯍꯜꯂꯣꯏ, ꯀꯔꯤꯝ ꯇꯧꯍꯜꯂꯣꯏ, ꯑꯩ ꯊꯥ ꯃꯅꯨꯡꯗ ꯂꯣꯏꯁꯤꯟꯒꯦꯅ ꯑꯩꯅ ꯆꯦꯂꯦꯟꯖ ꯇꯧꯋꯦꯕ꯫ ꯏꯔꯥꯏ ꯂꯥꯏꯕ ꯋꯥꯅꯦ, ꯌꯥꯝ ꯂꯥꯏꯅ ꯂꯣꯏꯁꯤꯟ ꯌꯥꯕꯖꯥꯠꯅꯤꯁꯦ꯫ ꯂꯣꯏꯁꯤꯜꯂꯣꯏꯅ ꯂꯣꯏꯁꯤꯟꯗ꯭ꯔꯤꯅꯦ꯫ ꯀꯔꯤꯒꯤꯅꯣ? ꯂꯣꯏꯁꯤꯟꯗꯕꯗ ꯃꯣꯏ ꯈꯔ ꯈꯨꯗꯣꯡꯆꯥꯕ ꯐꯪꯉꯦꯕ꯫ ꯃꯣꯏ ꯈꯔꯒꯤ ꯏꯟꯇꯔꯦꯁꯀꯤꯗꯃꯛꯇ ꯇꯧꯔꯤꯅꯦ꯫ ꯑꯗꯣ ꯁꯤ ꯃꯌꯥꯝꯁꯤ ꯑꯣꯟꯊꯣꯛꯀꯦꯅ ꯍꯥꯏꯔꯒꯗꯤ ꯑꯩꯈꯣꯏ ꯅꯍꯥꯁꯤꯡ ꯁꯦꯝꯒꯠꯄ ꯃꯊꯧ ꯇꯥꯏ꯫ ꯊꯣꯛꯂꯛꯄ ꯅꯍꯥ ꯈꯨꯗꯤꯡꯃꯛ ꯂꯣꯏꯅ ꯑꯁꯦꯡꯕ ꯄꯦꯇ꯭ꯔꯤꯌꯣꯠ ꯑꯣꯏꯅ ꯊꯣꯛꯂꯛꯑꯝꯗꯕ ꯌꯥꯏ꯫ ꯑꯗꯨꯕꯨ ꯑꯁꯦꯡꯕ ꯄꯦꯇ꯭ꯔꯤꯌꯣꯇꯤꯛ ꯉꯥꯛꯇ ꯊꯤꯔꯒ ꯂꯩꯔꯒꯗꯤ ꯑꯗꯨꯁꯨ ꯐꯪꯉꯣꯏ꯫ ꯃꯔꯝꯗꯤ ꯁꯃꯥꯖꯁꯦ ꯃꯣꯠꯂꯦ, ꯑꯅꯩꯕ ꯃꯔꯛꯅꯤ꯫ ꯑꯅꯩꯕ ꯃꯔꯛꯁꯤꯗꯒꯤ ꯑꯩꯈꯣꯏꯒꯤ ꯗꯔꯀꯥꯔ ꯂꯩꯕ ꯄꯦꯇ꯭ꯔꯤꯌꯣꯠꯁꯤꯡꯁꯦ ꯑꯩꯈꯣꯏ ꯊꯤꯗꯣꯔꯤꯕꯅꯤ꯫ ꯀꯩꯗꯧꯔꯒ ꯊꯤꯅꯤ? ꯄꯥꯝꯕꯩ ꯃꯌꯥꯝ ꯑꯃ ꯂꯩ꯫ ꯉꯁꯤꯒꯤ ꯃꯤꯇꯤꯡꯁꯤꯗ ꯑꯗꯨ ꯂꯣꯏꯅ ꯍꯥꯏꯒꯗꯕ ꯅꯠꯇꯦ꯫ ꯉꯁꯤ ꯑꯩ ꯋꯥ ꯁꯥꯡꯅ ꯉꯥꯡꯕꯒꯤ ꯃꯇꯝꯁꯨ ꯐꯪꯉꯣꯏ, ꯑꯗꯨꯕꯨ ꯅꯍꯥꯁꯤꯡꯁꯤꯒ ꯑꯩꯒ ꯀꯟꯇꯦꯛ ꯇꯧꯖꯔꯤꯕ ꯇꯥꯏꯃꯤꯡꯁꯦ ꯈꯤꯇꯪ ꯁꯥꯡꯅ ꯅꯣꯡꯃꯒꯨꯝꯕꯒ ꯉꯥꯡꯅ ꯁꯥꯟꯅꯔꯒꯗꯤ ꯀꯔꯝꯍꯥꯏꯅ ꯇꯧꯔꯒ ꯉꯁꯥꯏꯒꯤ ꯁꯦꯡꯐꯥꯠꯇꯕ ꯄꯦꯇ꯭ꯔꯤꯌꯣꯠꯁꯤꯡꯗꯣ ꯑꯁꯦꯡꯕ ꯄꯦꯇ꯭ꯔꯤꯌꯣꯠꯇꯤ ꯀꯃꯥꯏꯅ ꯑꯣꯟꯊꯣꯛꯀꯗꯒꯦ? ꯗꯤ ꯀ꯭ꯂꯥꯁ ꯀꯧꯋꯦ꯫ ꯁꯤꯒꯨꯝꯕꯒꯁꯤ ꯂꯣꯏ ꯇꯧ ꯌꯥꯔꯤꯕꯅꯤ, ꯁꯦꯝꯗꯣꯔꯤꯕꯅꯤ꯫ ꯑꯗꯨ ꯃꯌꯥꯝꯗꯨ ꯁꯤ ꯃꯔꯛꯁꯤꯗ, ꯃꯁꯤꯗ ꯑꯩꯈꯣꯏ ꯏꯂꯦꯛꯁꯟ ꯑꯃ ꯃꯥꯡꯗ ꯂꯥꯛꯇꯣꯔꯦ꯫ ꯏꯂꯦꯛꯁꯟꯁꯤ ꯊꯦꯡꯅꯅꯕꯒꯤ ꯄ꯭ꯔꯤꯄꯦꯔꯦꯁꯟ ꯑꯃ ꯑꯩꯈꯣꯏ ꯌꯥꯝ ꯆꯥꯎꯅ ꯇꯧꯔꯤ꯫ ꯀꯩꯗꯧꯔꯒ ꯏꯂꯦꯛꯁꯟ ꯊꯦꯡꯅꯅꯤ? ꯉꯁꯥꯏ ꯏꯟꯇ꯭ꯔꯣꯗꯛꯇꯔꯤ ꯁ꯭ꯄꯤꯆꯇ, ꯀꯤꯅꯣꯠ ꯑꯦꯗ꯭ꯔꯦꯁꯇ ꯌꯥꯎꯈ꯭ꯔꯦ꯫ ꯑꯩꯈꯣꯏꯒꯤ ꯆꯥꯛ ꯆꯥꯅꯔꯒ, ꯑꯗꯒꯤ ꯌꯨ ꯄꯤꯊꯛꯑꯒ, ꯑꯗꯒꯤ 500 ꯆꯞꯄꯤ ꯌꯦꯜꯂꯒ, 1000 ꯌꯦꯜꯂꯒ, 200, 2000 ꯌꯦꯜꯂꯒ, ꯑꯗꯨꯅ ꯚꯣꯠ ꯄꯤꯅꯦꯅ ꯍꯦꯛ ꯈꯜꯂꯕ, ꯂꯣꯏꯔꯦ, ꯑꯩꯈꯣꯏ ꯑꯗꯨꯝ ꯄꯨꯊꯔꯦ꯫ ꯁꯤ ꯋꯥꯐꯝꯁꯦ ꯇꯣꯛ ꯇꯥꯏ꯫ ꯁꯤ ꯋꯥꯐꯝꯁꯦ ꯑꯩꯈꯣꯏ ꯇꯣꯛꯄ ꯇꯥꯏ꯫ ꯀꯩꯗꯧꯕ ꯇꯥꯏ? Free and fair election. DPF ꯈꯛꯇ ꯅꯠꯇꯕ ꯑꯇꯩ ꯄꯥꯔꯇꯤꯁꯨ ꯊꯣꯛꯂꯛꯄ ꯌꯥꯏꯌꯦ꯫ ꯊꯣꯛꯂꯛꯁꯅꯨ, ꯊꯦꯡꯅꯁꯤ꯫ ꯗꯦꯃꯣꯀ꯭ꯔꯦꯇꯤꯛ ꯑꯣꯏꯁꯤ꯫ ꯃꯤꯌꯥꯝꯅ ꯑꯄꯥꯝꯕꯗꯣ ꯈꯟꯖꯁꯅꯨ꯫ ꯇꯧꯕꯇꯕꯨ ꯐ꯭ꯔꯤ ꯑꯦꯟ ꯐꯦꯌꯔ, ꯑꯁꯦꯡꯕ ꯗꯦꯃꯣꯀ꯭ꯔꯦꯇꯤꯛ ꯏꯂꯦꯛꯁꯟ ꯑꯃ ꯑꯣꯏꯍꯟꯅꯕ ꯊꯧꯗꯥꯡꯗꯣ ꯉꯁꯤ ꯑꯩꯈꯣꯏꯒꯤ ꯃꯤꯌꯥꯝꯁꯤꯅ ꯂꯧꯕ ꯃꯊꯧ ꯇꯥꯔꯛꯑꯦ꯫ ꯑꯗꯨ ꯍꯦꯛ ꯇꯧꯗ꯭ꯔꯕ, ꯉꯁꯤꯒꯤ MLAꯁꯤꯡꯁꯤꯅ ꯐꯝ ꯊꯥꯗꯣꯛꯎ ꯌꯥꯗ꯭ꯔꯤꯕ, ꯑꯦꯁꯦꯝꯕ꯭ꯂꯤ ꯃꯨꯊꯠꯂ ꯐꯥꯎꯕꯗ ꯁꯁꯄꯦꯟꯗꯦꯗ ꯑꯦꯅꯤꯃꯦꯁꯟ ꯈꯥꯡ ꯂꯩꯔꯤꯁꯦ ꯀꯩꯅꯣꯕꯨ? ꯃꯣꯏꯗꯤ ꯚꯣꯠꯇ ꯂꯨꯄꯥ ꯀ꯭ꯔꯣꯔ 30 30 ꯆꯪꯊꯣꯛꯈ꯭ꯔꯦ꯫ 33 ꯆꯪꯉꯦ ꯍꯥꯏꯈꯤꯕ ꯇꯥꯍꯧꯏꯀꯣ꯫ ꯃꯤꯗꯨꯕꯨꯗꯤ ꯄꯜꯂꯔꯣꯏ꯫ ꯄꯕ꯭ꯂꯤꯛ ꯐꯪꯁꯟꯗ ꯍꯥꯏꯕꯅꯤ, ꯃꯇꯝꯗꯨꯒꯤ CM ꯌꯥꯎꯅ ꯍꯥꯏꯕꯅꯤ, ꯅꯪ ꯀ꯭ꯔꯣꯔ 33 ꯆꯪꯈꯤꯁꯦ ꯍꯥꯏꯅꯈꯤꯕꯅꯤ꯫ TVꯗ ꯊꯣꯛꯈꯤꯕꯅꯦ, ꯃꯗꯨ ꯑꯩꯈꯣꯏ ꯇꯥꯍꯧꯏ꯫ ꯑꯗꯣ ꯀ꯭ꯔꯣꯔ 33ꯗꯣ ꯆꯍꯤ 5ꯒꯤ ꯇꯣꯂꯣꯞꯇꯨꯅꯗꯤ ꯍꯟꯖꯤꯟ ꯌꯥꯔꯝꯃꯣꯏ꯫ ꯆꯍꯤ 5ꯒꯤ ꯇꯣꯂꯣꯞꯁꯦ ꯄꯨꯂꯞ ꯄꯨꯟꯁꯤꯟꯕꯗ ꯂꯥꯈ 6, 7 ꯑꯗꯨꯋꯥꯏꯃꯨꯛꯇꯪ ꯇꯥ ꯃꯥꯜꯂꯦ ꯃꯣꯏꯅ ꯐꯪꯉꯤꯁꯦꯀꯣ꯫ ꯑꯗꯣ ꯀꯩꯅꯣ ꯀꯩꯅꯣ ꯃꯣꯏꯅ ꯇꯧꯖꯒꯦꯅ ꯇꯧꯕꯁꯤ ꯐꯪꯗ꯭ꯔꯦ꯫ ꯀꯣꯔꯣꯅꯥꯅ ꯈꯔ ꯍꯥꯠ, ꯀꯩꯅꯣꯅ ꯈꯔ ꯍꯥꯠ, ꯄꯩꯁꯥꯁꯦ ꯍꯟꯖꯤꯟ ꯉꯝꯗ꯭ꯔꯦ꯫ ꯄꯩꯁꯥꯁꯦ ꯍꯟꯖꯤꯟꯗ꯭ꯔꯤꯉꯩꯁꯤꯗ MLAꯗꯣ ꯑꯃꯨꯛꯀ ꯇꯣꯛꯑꯣꯅ ꯍꯥꯏꯔꯗꯤ ꯀꯅꯥꯅ ꯇꯣꯛꯅꯤꯡꯗꯣꯏꯅꯣ? ꯑꯣꯄꯣꯖꯤꯁꯟꯒꯤ ꯋꯥ ꯅꯠꯇꯦ, ꯀꯩꯅꯣꯒꯤ ꯋꯥ ꯅꯠꯇꯦꯕ꯫ ꯑꯣꯄꯣꯖꯤꯁꯟꯁꯨ ꯑꯗꯨꯝ ꯇꯣꯛꯅꯤꯡꯉꯣꯏꯕ꯫ ꯑꯗꯨꯒꯤ ꯀꯩꯅꯣꯝꯇꯪꯗꯤ ꯂꯧꯈꯤꯒꯦꯅ, ꯕꯤꯔꯤ ꯃꯇꯦꯛ ꯑꯝꯇꯗꯤ ꯊꯛꯈꯤꯒꯦꯅ ꯃꯣꯏ ꯉꯥꯏꯔ ꯂꯩꯔꯦꯕ꯫ ꯁꯤꯕꯨ ꯄꯦꯇ꯭ꯔꯤꯌꯣꯇꯤꯖꯝ ꯀꯧꯕ꯭ꯔꯥꯕ, ꯃꯔꯩꯕꯥꯛ ꯅꯤꯡꯕ ꯀꯧꯕ꯭ꯔꯥꯕ ꯁꯤꯒꯤ ꯄꯣꯠꯁꯦ? ꯑꯗꯣ ꯑꯩꯈꯣꯏ ꯀꯔꯤ ꯇꯧꯕ ꯇꯥꯏ? ꯉꯁꯥꯏꯒꯤ ꯏꯂꯦꯛꯁꯟꯗ ꯐ꯭ꯔꯤ ꯑꯦꯟ ꯐꯦꯌꯔ ꯑꯣꯏꯍꯟꯕ꯫ ꯄꯩꯁꯥ ꯂꯩꯇꯕ ꯃꯤꯁꯦ, ꯉꯁꯥꯏ ꯍꯥꯏꯈꯤꯕꯗꯣ, ꯅꯪ ꯚꯣꯠ ꯂꯦꯞꯀꯦꯗ ꯄꯩꯁꯥ ꯀꯌꯥ ꯂꯩꯖꯔꯒꯦꯅ ꯍꯥꯏꯗꯣ, ꯉꯁꯥꯏ ꯏꯅꯥꯎ ꯁꯨꯟꯗꯔꯅ ꯍꯥꯏꯈꯤꯕ ꯑꯗꯨꯃꯥꯏꯅ ꯑꯩꯗꯤ ꯃꯤ ꯈꯠꯅꯔꯨꯔꯕꯅꯦ꯫ ꯄꯩꯁꯥ ꯀꯌꯥ ꯂꯩꯖꯔꯒꯦꯅ ꯍꯪꯀꯥꯟꯗ ꯅꯪ ꯂꯨꯄꯥ ꯀꯌꯥꯗ ꯂꯩꯌꯨꯒꯦꯅ ꯑꯩꯗꯤ ꯍꯥꯏꯈ꯭ꯔꯕꯅꯤ꯫ ꯄꯩꯁꯥꯒꯤ ꯍꯥꯏꯔꯛꯄꯗꯨꯗ, ꯅꯪ ꯄꯩꯁꯥ ꯀꯌꯥ ꯂꯩꯖꯔꯒꯦꯅ ꯍꯥꯏꯔꯛꯄ, ꯅꯪ ꯂꯨꯄꯥ ꯀꯌꯥꯗ ꯂꯩꯌꯨꯒꯦꯅ ꯍꯥꯏꯈꯤꯕꯅꯤ꯫ ꯑꯩꯒꯤ ꯏꯆꯤꯟ ꯏꯅꯥꯎ ꯃꯌꯥꯝ ꯑꯃ ꯂꯤꯡꯉꯤ, ꯑꯩ ꯄꯩꯁꯥ ꯄꯥꯏꯖꯗ꯭ꯔꯒꯁꯨ ꯅꯪ ꯂꯩꯕ ꯉꯝꯕ ꯄꯩꯁꯥ ꯂꯩꯌꯦꯅ ꯑꯩ ꯍꯥꯏꯈ꯭ꯔꯕꯅꯦ꯫ ꯑꯗꯣ ꯑꯗꯨꯒꯨꯝꯕꯗꯤ ꯑꯣꯏꯒꯨꯝꯁꯤ꯫ ꯑꯗꯣ ꯃꯁꯤꯗ ꯃꯔꯨꯑꯣꯏꯕ ꯗꯥꯏꯇ ꯂꯧꯕꯤꯗꯣꯏꯁꯤ ꯀꯅꯥꯅꯣꯅ ꯍꯥꯏꯔꯒꯗꯤ, ꯉꯁꯤ ꯇꯤꯟꯕꯤꯔꯤꯕꯁꯤꯒꯤ ꯇꯪꯈꯥꯏ ꯑꯃ ꯀꯟꯕꯤꯔꯤꯕ ꯏꯃꯥ ꯏꯕꯦꯟꯁꯤꯡꯁꯤꯗ ꯑꯩ ꯁꯤꯟꯅꯖꯒꯦꯕ꯫ ꯏꯃꯥꯁꯤꯡꯁꯤꯅꯅꯦ, ꯃꯆꯨꯝ ꯆꯥꯕꯩ ꯋꯥꯈꯜ ꯍꯦꯛ ꯂꯩꯔꯕ, ꯃꯆꯥꯁꯤꯡ ꯃꯆꯨꯝ ꯆꯥꯔꯦ꯫ ꯏꯃꯥꯁꯤꯡꯁꯤꯅ ꯃꯆꯨꯝ ꯆꯥꯕꯩ ꯋꯥꯈꯜꯁꯦ ꯊꯥꯗꯣꯛꯄꯤꯔꯕ, ꯃꯆꯥꯁꯤꯡ ꯊꯧꯅꯥ ꯐꯔꯦ, ꯃꯆꯨꯝ ꯆꯥꯗꯕ ꯑꯣꯏꯔꯦ꯫ ꯁꯤꯗ ꯂꯣꯏ ꯂꯩꯀꯣ, ꯏꯂꯦꯛꯁꯟꯁꯦ ꯁꯣꯝꯗ ꯌꯥꯝ ꯆꯥꯎꯕ ꯊꯧꯗꯥꯡ ꯑꯃꯈꯛ ꯁꯤꯗ ꯏꯃꯥꯁꯤꯡꯒꯤ ꯃꯌꯥꯝ ꯂꯩꯔꯤꯀꯣ꯫ ꯑꯗꯨ ꯑꯣꯏꯔꯒꯗꯤ ꯑꯩꯈꯣꯏ ꯉꯁꯥꯏ ꯑꯩꯈꯣꯏꯅ ꯈꯟꯅꯒꯗꯕ ꯀꯩꯅꯣꯁꯤꯗꯤ ꯌꯥꯝ ꯌꯥꯝꯃꯤ꯫ ꯏꯂꯦꯛꯁꯟꯒꯤ ꯂꯦꯞꯄꯛꯀꯗꯕ ꯀꯦꯟꯗꯤꯗꯦꯠ ꯑꯩꯈꯣꯏꯅ ꯃꯤꯍꯨꯠ ꯑꯣꯏꯅ ꯊꯥꯒꯠꯀꯗꯕꯁꯦ ꯑꯩꯈꯣꯏꯒꯤ ꯂꯩꯔꯤꯕ ꯅꯍꯥꯁꯤꯡꯁꯤꯒꯤ ꯃꯔꯛꯇꯒꯤ ꯃꯗꯨ ꯁꯦꯝꯃꯒ ꯊꯥꯒꯠꯀꯗꯣꯏꯅꯤ꯫ ꯇꯧꯕꯇꯕꯨ ꯃꯤꯍꯨꯠ ꯑꯣꯏꯕ ꯅꯠꯇ꯭ꯔꯒ ꯑꯣꯏꯗꯕ ꯊꯤꯗꯅ ꯑꯁꯦꯡꯕ ꯄꯦꯇ꯭ꯔꯤꯌꯣꯠ ꯑꯃꯁꯨꯡ ꯑꯁꯦꯡꯕ ꯄꯣꯂꯤꯇꯤꯁꯤꯌꯥꯟ ꯑꯗꯨ ꯃꯌꯥꯝꯗꯨ ꯁꯦꯝꯅꯕꯒꯤ ꯊꯧꯔꯥꯡ ꯑꯆꯧꯕ ꯑꯃꯁꯨ ꯑꯩꯈꯣꯏ ꯇꯧꯗꯕ ꯌꯥꯔꯣꯏ꯫ ꯁꯤꯒꯤ ꯊꯧꯗꯥꯡꯁꯤꯅ ꯀꯅꯥꯅ ꯂꯧꯒꯅꯤ? ꯄꯥꯔꯇꯤꯅ ꯂꯧꯒꯅꯤ꯫ ꯄꯥꯔꯇꯤꯅ ꯃꯁꯤꯒꯤ ꯊꯧꯔꯥꯡ ꯑꯃ ꯌꯥꯝ ꯐꯖꯅ ꯂꯧꯗꯕ ꯌꯥꯔꯣꯏ꯫ ꯂꯣꯀꯦꯜ ꯈꯨꯗꯤꯡꯒꯤ, ꯂꯩꯀꯥꯏ ꯈꯨꯗꯤꯡꯒꯤ ꯑꯩꯈꯣꯏ ꯍꯧꯖꯤꯛ ꯄꯣꯂꯤꯇꯤꯀꯦꯜ ꯀ꯭ꯂꯥꯁ ꯄꯤꯗꯕ ꯌꯥꯔꯣꯏ꯫ ꯃꯔꯝꯗꯤ ꯄꯣꯂꯤꯇꯤꯀꯦꯜ ꯀ꯭ꯂꯥꯁ ꯑꯁꯤ ꯌꯥꯎꯗ꯭ꯔꯒꯗꯤ, ꯄꯣꯂꯤꯇꯤꯀꯦꯜ ꯀꯜꯆꯔ ꯑꯁꯤ ꯌꯥꯎꯗ꯭ꯔꯒꯗꯤ ꯑꯁꯦꯡꯕ ꯄꯣꯂꯤꯇꯤꯁꯤꯌꯥꯟꯗꯣ ꯑꯣꯏꯔꯛꯎ ꯌꯥꯔꯣꯏꯗꯧꯕ꯫ ꯑꯗꯣ ꯑꯁꯦꯡꯕ ꯄꯣꯂꯤꯇꯤꯁꯤꯌꯥꯟ ꯂꯩꯇ꯭ꯔꯗꯤ ꯑꯩꯈꯣꯏ ꯁꯨꯝ ꯂꯨꯞꯄꯒ ꯁꯨꯝ ꯂꯩꯒꯗꯧꯕ꯫ ꯑꯗꯨꯅ ꯁꯤꯒꯤ ꯃꯤꯠꯌꯦꯡꯁꯤ ꯑꯩꯈꯣꯏ ꯈꯤꯇꯪ ꯀꯨꯞꯊꯅ ꯀꯩꯅꯣ ꯇꯧꯕ ꯑꯃꯈꯛ ꯆꯪꯉꯦ, ꯌꯦꯡꯁꯤꯟꯕ ꯑꯃꯈꯛ ꯆꯪꯉꯦ꯫ ꯑꯩꯈꯣꯏ ꯆꯨꯝꯅꯈꯛꯀꯤ ꯑꯦꯁꯦꯝꯕ꯭ꯂꯤꯒꯤ ꯂꯦꯚꯦꯜꯁꯤ ꯈꯛꯇꯪ ꯅꯠꯇꯅ ꯉꯁꯥꯏ ꯀꯩꯅꯣꯗ, ꯑꯩꯈꯣꯏꯒꯤ ꯄꯟꯆꯥꯌꯠꯀꯤ ꯂꯦꯚꯦꯜ, ꯄꯔꯤꯁꯠꯇꯁꯨ ꯑꯦꯛꯁ ꯃꯌꯥꯝ ꯑꯃ ꯌꯥꯎꯔꯤꯀꯣ, ꯁꯤꯗꯩꯗ ꯀꯩꯅꯣ ꯇꯧꯕꯤꯕ꯫ ꯑꯗꯣ ꯄꯔꯤꯁꯠꯀꯤ ꯂꯦꯚꯦꯜꯗ, ꯄꯟꯆꯥꯌꯠꯀꯤ ꯂꯦꯚꯦꯜꯗ, ꯃꯦꯝꯕꯔꯒꯤ ꯂꯦꯚꯦꯜꯗ ꯃꯤꯌꯥꯝꯒꯤꯗꯃꯛꯇ ꯃꯌꯦꯛ ꯁꯦꯡꯅ ꯊꯕꯛ ꯇꯧꯕ ꯑꯩꯈꯣꯏꯒꯤ ꯐꯣꯔꯁ ꯑꯃꯈꯛ ꯐꯖꯅ ꯁꯥꯒꯠꯂꯛꯄ ꯃꯇꯝꯗ ꯂꯩꯕꯥꯛꯁꯤ ꯆꯥꯎꯈꯠꯂꯣꯏꯗꯕꯩ ꯃꯔꯝ ꯁꯨꯡꯂꯩ ꯂꯩꯇꯦꯀꯣ꯫ ꯑꯩꯈꯣꯏ ꯂꯩꯕꯥꯛ ꯆꯥꯎꯈꯠꯇ꯭ꯔꯤꯁꯤꯗꯤ ꯑꯩꯈꯣꯏ ꯃꯁꯦꯟ ꯍꯥꯠꯇꯣꯛꯅꯔꯒ ꯆꯥꯎꯈꯠꯍꯟꯗꯕꯅꯤ꯫ ꯁꯦ, MGNREGAꯒꯤ ꯄꯩꯁꯥ ꯊꯥꯗꯔꯛꯄꯁꯤꯡꯁꯦ ꯄꯔꯤꯁꯠꯇ ꯂꯩꯕꯤꯔꯝꯕ ꯃꯌꯥꯝꯗꯤ ꯂꯣꯏ ꯈꯪꯉꯝꯃꯅꯤ꯫ ꯀꯔꯤ ꯀꯥꯟꯅꯕ ꯇꯧꯔꯤꯒꯦꯁꯦ ꯍꯪꯀꯥꯟꯗ ꯀꯥꯟꯅꯗ꯭ꯔꯦ, ꯃꯨꯊꯠꯂꯁꯦ ꯍꯥꯏꯕꯅ ꯍꯦꯟꯖꯜꯂꯛꯀꯗꯧꯔꯕꯅꯦ ꯍꯧꯖꯤꯛ꯫ ꯉꯁꯥꯏꯒꯤ ꯊꯕꯛ ꯁꯨꯏ ꯈꯪꯗꯦ, ꯁꯨꯗꯦ ꯈꯪꯗꯦ, ꯉꯁꯥꯏ ꯀꯩꯅꯣ ꯀꯥꯞꯄꯛꯄ ꯈꯣꯠꯂꯛꯄ, ꯀꯅꯥꯅ ꯀꯅꯥꯒꯤ ꯁꯤꯌꯥꯔ ꯑꯗꯨ ꯑꯗꯥꯅ ꯑꯗꯣꯝꯗ ꯑꯣꯏꯅ ꯆꯠꯊꯣꯛꯈ꯭ꯔꯦꯕ꯫ ꯁ꯭ꯀꯤꯝꯁꯤꯅ ꯀꯔꯤ ꯌꯥꯏꯐ ꯊꯧꯔꯥꯡ ꯇꯧꯕ ꯌꯥꯕꯒꯦ ꯍꯥꯏꯕ ꯄꯣꯠ ꯑꯗꯣꯝꯗ ꯑꯩꯈꯣꯏ ꯋꯥꯈꯜꯁꯤ ꯀꯅꯥꯝ ꯊꯥꯗꯕ ꯉꯝꯗ꯭ꯔꯦꯕ꯫ ꯁꯤ ꯊꯥꯗꯕ ꯉꯝꯕꯁꯤꯡꯗꯨꯅꯦ ꯑꯩꯈꯣꯏꯅ ꯇ꯭ꯔꯨ ꯄꯣꯂꯤꯇꯤꯁꯤꯌꯥꯟ ꯍꯥꯏꯔꯛꯀꯗꯣꯏꯁꯤ, ꯑꯁꯦꯡꯕ ꯄꯦꯇ꯭ꯔꯤꯌꯣꯠ ꯍꯥꯏꯔꯛꯀꯗꯣꯏꯁꯤ꯫ ꯑꯗꯨ ꯑꯣꯏꯔꯒꯗꯤ ꯃꯦꯝꯕꯔꯒꯤ ꯂꯦꯚꯦꯜꯗꯒꯤ ꯍꯧꯅ, ꯂꯩꯀꯥꯏꯒꯤ ꯕꯨꯠ ꯂꯦꯚꯦꯜꯗꯒꯤ ꯍꯧꯅ ꯑꯩꯈꯣꯏ ꯁꯤꯒꯨꯝꯕ ꯆꯥꯎꯈꯠ ꯊꯧꯔꯥꯡꯁꯤꯡꯁꯦ ꯃꯊꯪ ꯃꯊꯪ ꯇꯧꯕ ꯌꯥꯏ ꯍꯥꯏꯕꯒꯤ ꯋꯥꯈꯜꯂꯣꯟ ꯃꯌꯥꯝꯗꯣ ꯄꯨꯟꯅ ꯁꯥꯒꯠꯂꯛꯑꯀꯥꯟꯗ ꯃꯅꯤꯄꯨꯔ ꯆꯥꯎꯈꯠꯄꯗ ꯆꯍꯤ 5 ꯐꯥꯔꯣꯏꯗ꯫ ꯑꯗꯨ ꯇꯧꯗꯗꯅ ꯂꯩꯕꯒꯤꯅꯤ ꯑꯩꯈꯣꯏꯅ ꯍꯧꯖꯤꯛ ꯁꯣꯏꯔꯤꯕ ꯃꯌꯥꯝꯁꯦ꯫ ꯑꯗꯨꯒꯤ ꯃꯤꯠꯌꯦꯡꯁꯤ ꯄꯥꯔꯇꯤꯁꯤꯗ ꯑꯩ ꯊꯝꯅꯤꯡꯉꯤ꯫ ꯑꯩ ꯏꯁꯥꯃꯛꯀꯕꯨꯗꯤ ꯄꯨꯔꯥ ꯗꯥꯏꯔꯦꯛ ꯑꯦꯐꯤꯂꯤꯌꯦꯁꯟ ꯅꯠꯇꯦ, ꯑꯗꯨꯕꯨ ꯄꯥꯔꯇꯤꯁꯤꯗ ꯑꯩꯒꯤ ꯊꯋꯥꯏ ꯍꯛꯆꯥꯡ ꯌꯥꯎꯅ ꯑꯩꯅ ꯗꯦꯗꯤꯀꯦꯠ ꯇꯧꯖꯅꯤꯡꯕ ꯈꯔꯁꯨ ꯑꯗꯨꯃꯛ ꯂꯩ꯫ ꯃꯔꯝꯗꯤ ꯅꯍꯥꯁꯤꯡꯁꯤꯗ ꯑꯁꯥ ꯇꯧꯕ ꯅꯠꯇꯅ ꯑꯩꯈꯣꯏ ꯇꯨꯡꯒꯤ ꯐ꯭ꯌꯨꯆꯔꯁꯦ ꯌꯥꯝꯅ ꯃꯃꯤ ꯁꯥꯝꯃꯦ꯫ ꯀꯥꯝꯖꯣꯡꯗꯒꯤꯁꯨ ꯏꯆꯤꯟ ꯏꯅꯥꯎ ꯃꯌꯥꯝ ꯌꯥꯎꯕꯤꯔꯛꯏ, ꯌꯥꯝ ꯅꯨꯡꯉꯥꯏ꯫ ꯀꯥꯝꯖꯣꯡꯁꯦ ꯑꯩꯒꯤ ꯐꯤꯜ ꯑꯦꯔꯤꯌꯥꯁꯨ ꯑꯣꯏꯔꯝꯕꯅꯤ꯫ ꯑꯩ ꯅꯝꯄꯤꯁꯥꯗ ꯂꯩꯖꯔꯝꯃꯤ, ꯀꯪꯄꯥꯠꯇ ꯆꯠꯆꯔꯝꯃꯤ, ꯃꯥꯂꯪꯈꯣꯡ ꯃꯔꯤꯟ ꯈꯣꯡꯅ ꯅꯨꯃꯤꯠ ꯅꯤꯅꯤ ꯍꯨꯝꯅꯤ ꯍꯦꯟꯅ ꯀꯣꯏꯖꯔꯝꯃꯤ꯫ ꯑꯗꯣ ꯑꯣꯖꯥꯁꯤꯡꯁꯦ ꯀꯩꯅꯣꯗꯒꯤꯔꯥ, ꯑꯩꯅ ꯍꯥꯏꯔꯤꯕ ꯃꯐꯝꯁꯤꯡꯁꯤꯗꯒꯤꯔꯥ ꯅꯠꯇꯕ꯭ꯔꯥ, ꯀꯩꯅꯣꯗ ꯀꯥꯝꯖꯣꯡ ꯄ꯭ꯔꯣꯄꯔꯗꯒꯤꯔꯥ ꯑꯗꯨꯗꯤ ꯈꯪꯗ꯭ꯔꯦ꯫ ꯀꯥꯝꯖꯣꯡ ꯄ꯭ꯔꯣꯄꯔꯗꯕꯨꯗꯤ ꯀꯩꯁꯨ ꯑꯩꯈꯣꯏꯒꯤ ꯐꯤꯜ ꯋꯥꯔꯛꯁꯤ ꯇꯧꯅꯤꯡꯉꯥꯏ ꯂꯩꯇꯦ꯫ ꯑꯗ ꯕꯨꯡꯄꯥ, ꯀꯪꯄꯥꯠ, ꯀꯣꯡꯀꯥꯟ ꯑꯗꯥꯏ ꯐꯥꯎꯕꯗꯤ ꯂꯣꯏ ꯆꯠꯂꯦ꯫ ꯑꯗꯨꯒꯤ ꯅꯝꯄꯤꯁꯥꯗ ꯂꯩꯕ ꯈ꯭ꯋꯥꯏ ꯅꯨꯡꯉꯥꯏ꯫ ꯅꯝꯄꯤꯁꯥꯁꯦ ꯖꯅꯅꯦꯇꯥ ꯏꯔꯥꯕꯣꯠꯅ ꯇꯥꯡꯕꯣꯠ ꯆꯠꯂꯝꯗꯥꯏꯒꯤ ꯃꯥꯅ ꯏꯔꯣꯏ ꯂꯣꯏꯕ ꯂꯦꯛꯑꯝꯕ ꯌꯨꯝꯅꯦ ꯍꯥꯏꯗꯅ ꯑꯩꯈꯣꯏꯗ ꯑꯃꯈꯛ ꯇꯥꯛꯂꯛꯑꯦ ꯈꯨꯟꯗꯨꯒꯤ ꯑꯍꯟꯁꯤꯡꯅ꯫ ꯑꯗꯣ ꯌꯨꯝꯗꯨꯒꯤ ꯌꯨꯝꯕꯨꯗꯨꯗꯤ ꯏꯝꯐꯥꯜ ꯑꯣꯟꯈꯠꯈ꯭ꯔꯦ꯫ ꯌꯨꯝꯗꯨ ꯁꯤꯗꯣꯛꯑꯒ ꯌꯨꯝꯒꯤ ꯃꯐꯝꯗꯨꯗ ꯑꯩꯈꯣꯏ ꯀꯩꯅꯣ ꯑꯃꯈꯛ ꯁꯥꯍꯧꯋꯦ ꯅꯝꯄꯤꯁꯥꯗ꯫ ꯀꯝꯃꯨꯅꯤꯇꯤ ꯍꯣꯜ ꯑꯆꯧꯕ ꯑꯃ ꯁꯥꯔꯒ ꯂꯩꯍꯧꯋꯦ ꯍꯧꯖꯤꯛꯀꯤ ꯃꯐꯝꯗꯨꯗ꯫ ꯌꯥꯝ ꯍꯤꯁꯇ꯭ꯔꯤ ꯑꯣꯏꯕ ꯖꯒꯥꯅꯦ ꯃꯗꯨ꯫ ꯁꯨꯝ ꯅꯤꯡꯁꯤꯡꯖꯔꯛꯄ ꯋꯥꯅꯦ ꯀꯥꯝꯖꯣꯡꯒꯤ ꯋꯥꯔꯤꯁꯤ ꯀꯩꯅꯣ ꯇꯧꯕ ꯀꯥꯟꯗ꯫ ꯑꯗꯣ ꯀꯥꯝꯖꯣꯡꯗꯒꯤ ꯌꯦꯡꯕ ꯀꯥꯟꯗ ꯑꯪꯒꯣ ꯆꯤꯡ ꯐꯥꯎꯕ ꯆꯠꯈꯤꯕꯒꯤ ꯀꯩꯅꯣꯁꯦ ꯑꯗꯨꯝ ꯏꯍꯥꯡ ꯍꯥꯡꯅ ꯎꯔꯦ꯫ ꯀꯤꯂꯣꯃꯤꯇꯔ 1.5ꯃꯨꯛ ꯀꯨꯝꯊꯈꯤꯕꯒ ꯑꯗꯨꯝ ꯕꯣꯔꯗꯔ ꯂꯩꯔꯦ, ꯑꯩꯈꯣꯏꯒꯤ ꯍꯧꯖꯤꯛꯀꯤ ꯕꯣꯔꯗꯔꯁꯦ꯫ ꯑꯗꯨꯅ ꯆꯤꯡꯒꯤ ꯃꯔꯤ, ꯑꯩꯈꯣꯏꯒꯤ ꯀꯥꯝꯖꯣꯡꯗꯒꯤ ꯌꯥꯎꯕꯤꯔꯛꯏ, ꯎꯈ꯭ꯔꯨꯜ ꯂꯣꯝꯗꯒꯤꯁꯨ ꯌꯥꯎꯕꯤꯔꯛꯏꯕ꯭ꯔꯥ, ꯑꯗꯒꯤ ꯃꯐꯝ ꯁꯤꯟꯕ ꯊꯨꯡꯅ ꯃꯁꯤꯒꯤ ꯆꯤꯡꯒꯤ ꯃꯔꯤꯁꯤ ꯁꯥꯒꯠꯄꯒꯤ ꯃꯇꯥꯡꯗ ꯁꯨꯝ ꯉꯥꯏꯍꯥꯛꯇꯪ ꯁꯨꯝ ꯑꯩꯈꯣꯏ ꯃꯌꯥꯝ ꯋꯥꯔꯤ ꯁꯥꯟꯅꯖ ꯀꯥꯟꯗ, ꯖꯅꯅꯦꯇꯥ ꯏꯔꯥꯕꯣꯠꯀꯤ ꯋꯥꯔꯤ ꯃꯇꯦꯛ ꯑꯃꯈꯛꯇꯪ ꯑꯩꯅ ꯊꯝꯖꯅꯤꯡꯕꯩ ꯋꯥꯅꯤ꯫ ꯑꯩꯈꯣꯏꯅ ꯏꯟꯗꯤꯄꯦꯟꯗꯦꯟꯁ ꯐꯪꯈꯤꯕ 1947ꯁꯦ, 1947ꯁꯤ ꯍꯦꯛ ꯏꯟꯗꯤꯄꯦꯟꯗꯦꯟꯁ ꯐꯪꯈꯤꯕꯒ ꯕ꯭ꯔꯤꯇꯤꯁꯀꯤ ꯑꯩꯈꯣꯏꯒꯤ ꯀꯩꯅꯣ ꯑꯃꯈꯛꯅ, ꯃꯤꯁꯅꯔꯤ, ꯈ꯭ꯔꯤꯁꯇꯤꯌꯥꯟ ꯃꯤꯁꯅꯔꯤ ꯈꯔꯅ ꯏꯟꯁꯤꯟꯗꯅ ꯀꯨꯞꯂꯦꯟ ꯄ꯭ꯂꯥꯟ ꯑꯅ ꯑꯃꯈꯛ ꯄꯨꯊꯣꯛꯑꯝꯃꯦ꯫ ꯃꯇꯝꯗꯨꯗ ꯃꯅꯤꯄꯨꯔꯒꯤ ꯆꯤꯡꯒꯤ ꯂꯝꯁꯤꯡꯁꯦ ꯃꯁꯤ ꯇꯣꯉꯥꯟꯕ ꯇꯦꯔꯤꯇꯣꯔꯤ ꯑꯃ ꯑꯣꯏꯔꯒ ꯂꯩꯖꯍꯧꯔꯒꯦ, ꯈ꯭ꯔꯤꯁꯇꯤꯌꯥꯟ ꯀꯩꯅꯣ ꯑꯃ ꯁꯦꯝꯖꯍꯧꯔꯒꯦꯅ ꯑꯃ ꯏꯟꯁꯤꯜꯂꯝꯕ ꯍꯥꯏꯇꯥꯔꯦ꯫ ꯃꯁꯤꯒꯤ ꯏꯟꯁꯤꯜꯂꯝꯕꯁꯤꯅ ꯃꯔꯝ ꯑꯣꯏꯔꯀꯥꯟꯗ ꯏꯟꯗꯤꯄꯦꯟꯗꯦꯟꯁ ꯍꯦꯛ ꯐꯪꯕꯒ ꯑꯥꯒꯁꯀꯤ ꯀꯩꯅꯣꯁꯤꯗꯒꯤ, ꯑꯥꯒꯁ ꯊꯥꯗꯒꯤ ꯍꯧꯔꯛꯑꯒ ꯁꯦꯞꯇꯦꯝꯕꯔ ꯐꯥꯎꯒꯤ ꯃꯔꯛꯁꯤꯗ ꯆꯤꯡꯃꯤ 400ꯔꯣꯝ, ꯆꯤꯡꯃꯤ ꯆꯤꯐ 400ꯔꯣꯝ ꯑꯩꯈꯣꯏꯒꯤ ꯀꯩꯁꯥꯝꯄꯥꯠꯁꯤꯗ ꯃꯤꯇꯤꯡ ꯇꯧꯋꯦ꯫ ꯑꯗꯨꯒ ꯍꯤꯜ ꯇ꯭ꯔꯥꯏꯕ ꯌꯨꯅꯤꯌꯟ ꯑꯅ ꯑꯃ ꯁꯦꯝꯃꯦ꯫ ꯑꯩꯈꯣꯏ ꯆꯤꯡꯒꯤ ꯂꯝꯁꯤꯡꯁꯦ, ꯗꯔꯕꯥꯔꯒꯤ ꯃꯈꯥꯗ ꯂꯩꯔꯝꯕ ꯆꯤꯡꯒꯤ ꯂꯝꯁꯤꯡꯁꯦ ꯑꯩꯈꯣꯏ ꯇꯣꯉꯥꯟꯅ ꯌꯨꯅꯤꯌꯟ ꯇꯦꯔꯤꯇꯣꯔꯤ ꯑꯃ ꯑꯣꯏꯖꯔꯅꯦꯅ ꯋꯥꯔꯦꯞ ꯂꯧꯁꯜꯂꯛꯑꯦ꯫ ꯏꯔꯥꯕꯣꯠꯅ "ꯑꯩꯁ, ꯑꯗꯨ ꯌꯥꯔꯣꯏ" ꯍꯥꯏꯗꯅ ꯃꯊꯪꯒꯤ ꯊꯥꯗ, ꯅꯕꯦꯝꯕꯔ ꯊꯥꯗ ꯃꯣꯏ ꯃꯌꯥꯝꯁꯤ ꯀꯧꯔꯦ꯫ ꯅꯕꯦꯝꯕꯔ 30ꯗ ꯃꯣꯏ ꯃꯌꯥꯝꯁꯦ ꯑꯃꯨꯛꯀ ꯐꯝꯃꯤꯟꯅꯔꯒ ꯃꯥꯅ ꯄꯨꯡ 2-3 ꯆꯨꯞꯅ MDUꯗ ꯋꯥ ꯉꯥꯡꯉꯒ ꯖꯨꯛꯇꯣ ꯐ꯭ꯔꯟꯠ ꯍꯥꯏꯅ, ꯌꯨꯅꯥꯏꯇꯦꯗ ꯐ꯭ꯔꯟꯠ ꯍꯥꯏꯅ ꯑꯃ ꯁꯦꯝꯃꯦ꯫ ꯅꯣꯏꯒꯤ ꯍꯤꯜ ꯇ꯭ꯔꯥꯏꯕ ꯌꯨꯅꯤꯌꯟꯗꯣ ꯂꯧꯊꯣꯛꯑꯣ, ꯑꯗꯨꯒ ꯆꯤꯡꯒ ꯇꯝꯒ ꯑꯄꯨꯟꯕ ꯖꯨꯛꯇꯣ ꯐ꯭ꯔꯟꯠ ꯍꯥꯏꯕ ꯑꯃ ꯁꯦꯝꯃꯁꯦꯅ ꯃꯥ ꯃꯁꯥꯅ ꯄ꯭ꯔꯁꯤꯗꯦꯟ ꯑꯣꯏꯔꯒ, ꯑꯗꯨꯒ ꯇꯥꯡꯈꯨꯜꯒꯤ ꯃꯤꯍꯨꯠ ꯑꯃꯅ ꯁꯦꯀ꯭ꯔꯦꯇꯔꯤ ꯑꯣꯏꯍꯜꯂꯒ ꯖꯨꯛꯇꯣ ꯐ꯭ꯔꯟꯠꯁꯤ ꯁꯦꯝꯈꯤꯌꯦ ꯅꯕꯦꯝꯕꯔ ꯀꯩꯅꯣꯗ, 30ꯗ꯫ ꯑꯗꯣ ꯁꯤꯒꯤ ꯃꯇꯝꯗꯨꯗ ꯏꯔꯥꯕꯣꯠꯅ ꯆꯤꯡ ꯇꯝ ꯀꯥꯏꯔꯛꯄꯒꯤ ꯋꯥꯐꯝꯁꯦ ꯀꯥꯏꯕ ꯌꯥꯔꯣꯏ, ꯑꯩꯈꯣꯏꯁꯦ ꯁꯨꯃꯥꯏꯅ ꯄꯨꯟꯅ ꯍꯤꯡꯃꯤꯟꯅꯒꯗꯕꯅꯦ ꯍꯥꯏꯕ ꯚꯥꯁꯟ ꯑꯆꯧꯕ ꯑꯃꯈꯛ ꯄꯤꯈꯤ ꯍꯥꯏ꯫ ꯑꯩ ꯏꯁꯥꯃꯛꯄꯨꯗꯤ ꯃꯇꯝꯗ ꯄꯣꯛꯄ ꯅꯠꯇ꯭ꯔꯤꯃꯤꯅ ꯈꯪꯗ꯭ꯔꯦ꯫ ꯑꯗꯣ ꯃꯗꯨꯒꯤ ꯋꯥꯔꯣꯜꯗꯨ ꯀꯔꯤ ꯌꯥꯎꯕꯒꯦ? ꯑꯗꯨꯅꯦ ꯑꯩꯈꯣꯏꯅ ꯍꯧꯖꯤꯛ ꯅꯩꯅꯕ ꯗꯔꯀꯥꯔ ꯂꯩꯔꯛꯏꯁꯦ꯫ ꯏꯀꯣꯅꯣꯃꯤꯛ ꯕꯣꯟꯗꯦꯖ, ꯑꯩꯈꯣꯏꯒꯤ ꯁꯦꯟ ꯊꯨꯝꯒꯤ ꯁꯦꯟꯃꯤꯠꯂꯣꯟꯒꯤ ꯋꯥꯐꯝꯗ ꯄꯨꯟꯕ ꯅꯠꯇꯅ ꯑꯩꯈꯣꯏ ꯐꯨꯔꯨꯞ ꯀꯥꯡꯂꯨꯞ ꯃꯌꯥꯝꯁꯦ ꯑꯩꯈꯣꯏ ꯄꯨꯟꯅ ꯂꯩꯃꯤꯟꯅꯕꯁꯤ ꯌꯥꯔꯣꯏꯗꯧꯕ ꯑꯃꯈꯛ, ꯃꯤꯠꯌꯦꯡ ꯑꯃꯈꯛ ꯂꯩ꯫ ꯃꯁꯤꯃꯛꯅ ꯂꯣꯏ ꯆꯨꯝꯃꯦ ꯍꯥꯏꯕ ꯅꯠꯇꯦ, ꯃꯁꯤ ꯈꯟꯅꯔꯒ ꯌꯦꯡꯁꯤ꯫ ꯑꯗꯨꯑꯣꯏꯗꯤ ꯁꯦꯟꯃꯤꯠꯂꯣꯟꯒꯤ ꯋꯥꯐꯝꯗ ꯑꯩꯈꯣꯏꯁꯤ ꯀꯔꯝꯍꯥꯏꯅ ꯄꯨꯟꯁꯤꯟꯒꯗꯒꯦ ꯍꯥꯏꯁꯦ, ꯑꯩꯈꯣꯏꯒꯤ ꯄꯥꯔꯇꯤꯁꯤꯒꯤ ꯃꯥꯒꯤ ꯑꯥꯏꯗꯤꯌꯣꯂꯣꯖꯤꯀꯦꯜ ꯀ꯭ꯂꯥꯁꯇ, ꯄꯣꯂꯤꯇꯤꯀꯦꯜ ꯀ꯭ꯂꯥꯁꯇ ꯃꯁꯤ ꯃꯄꯨꯡ ꯐꯥꯅ ꯅꯩꯅꯕꯒꯁꯨ ꯆꯪꯉꯤꯑꯕ꯫ ꯁꯨꯃꯥꯏꯅ ꯇꯧꯗꯅ ꯑꯩꯈꯣꯏ ꯅꯩꯅꯅꯤꯡꯉꯥꯏꯁꯦ ꯌꯥꯝꯅ ꯂꯩ꯫ ꯉꯁꯤꯒꯤ ꯃꯤꯐꯝꯁꯤꯗ ꯂꯣꯏꯅꯃꯛ ꯍꯦꯛꯇ ꯃꯀꯣꯛꯇꯩꯅ ꯂꯣꯏꯐꯥꯎꯕ ꯉꯥꯡꯕꯁꯨ ꯌꯥꯔꯣꯏ꯫ ꯈꯔ ꯍꯦꯟꯅ ꯈꯟꯅ ꯅꯩꯅꯈꯤꯁꯤ, ꯈꯔ ꯍꯦꯟꯅ ꯄꯨꯟꯈꯤꯁꯤ꯫ ꯏꯃꯥ ꯏꯕꯦꯟꯁꯤꯡꯒꯤ ꯂꯧꯐꯝ ꯊꯣꯛꯄ ꯗꯥꯏꯇꯁꯤꯡꯁꯨ ꯄꯨꯟꯅ ꯂꯧꯕꯤꯌꯨ, ꯈꯟꯅ ꯅꯩꯅꯕꯁꯨ ꯌꯥꯎꯕꯤꯌꯨ꯫ ꯑꯗꯨꯒ ꯃꯔꯨꯑꯣꯏꯅ ꯅꯍꯥꯁꯤꯡ, ꯑꯁꯦꯡꯕ ꯄꯦꯇ꯭ꯔꯤꯌꯣꯠ, ꯑꯁꯦꯡꯕ ꯅꯦꯁꯅꯦꯂꯤꯁ, ꯑꯁꯦꯡꯕ ꯂꯩꯕꯥꯛꯀꯤ ꯅꯨꯡꯁꯤꯕ, ꯂꯩꯕꯥꯛ ꯅꯨꯡꯁꯤꯕ ꯑꯗꯨꯒꯨꯝꯕ ꯀꯩꯅꯣ ꯑꯃꯃꯝ, ꯁꯤꯇꯤꯖꯟ ꯑꯃꯃꯝ, ꯑꯗꯨꯒꯨꯝꯕ ꯅꯥꯒꯔꯤꯛ ꯑꯃꯃꯝ, ꯑꯗꯨꯒꯨꯝꯕ ꯃꯤꯀꯣꯛ ꯑꯃꯃꯝ ꯑꯣꯏꯔꯛꯅꯕꯒꯤꯗꯃꯛꯇ ꯑꯩꯈꯣꯏ ꯉꯁꯤꯒꯤ ꯄ꯭ꯂꯦꯠꯐꯣꯝꯁꯤꯗ ꯄꯨꯟꯅ ꯋꯥꯁꯛ ꯂꯧꯃꯤꯟꯅꯁꯤ ꯍꯥꯏꯕ ꯋꯥꯐꯝ ꯈꯔꯁꯤ ꯊꯝꯖꯔꯒ ꯑꯩꯅ ꯉꯥꯡꯖꯒꯗꯕꯁꯤ ꯁ꯭ꯋꯥꯏꯗ ꯂꯣꯏꯁꯤꯟꯖꯒꯦ꯫ Thank you. ꯊꯥꯒꯠꯆꯔꯤ꯫ ꯏꯀꯥꯏ ꯈꯨꯝꯅꯖꯔꯤꯕ ꯃꯤꯡ ꯑꯣꯏꯅ ꯍꯪꯒꯠꯆꯔꯕꯗ ꯁꯅꯁꯝ ꯁꯣꯚꯥ ꯃꯦꯅꯟ, ꯒꯦꯁ ꯐꯦꯀꯜꯇꯤ, ꯃꯅꯤꯄꯨꯔ ꯌꯨꯅꯤꯚꯔꯁꯤꯇꯤꯅ ꯊꯧꯔꯝꯁꯤꯒ ꯃꯔꯤ ꯂꯩꯅꯅ ꯋꯥꯐꯝ ꯈꯔꯗꯪ ꯊꯝꯕꯤꯔꯝꯕ ꯊꯥꯒꯠꯆꯕ ꯐꯣꯡꯗꯣꯛꯆꯔꯤ꯫ ꯃꯊꯪꯒꯤ ꯋꯥ ꯉꯥꯡꯂꯣꯏ, DPFꯀꯤ ꯚꯥꯏꯁ ꯄ꯭ꯔꯁꯤꯗꯦꯟꯠꯀꯤ ꯊꯧꯒꯥꯏ ꯄꯨꯕꯤꯔꯤꯕꯤ ꯁꯤꯅꯤꯗꯒꯤ ꯉꯁꯤꯒꯤ ꯊꯧꯔꯝꯁꯤꯒ ꯃꯔꯤ ꯂꯩꯅꯅ ꯋꯥꯐꯝ ꯈꯔ ꯇꯥꯃꯤꯟꯅꯅꯕ ꯍꯥꯏꯗꯅ ꯑꯩ ꯏꯀꯥꯏ ꯈꯨꯝꯅꯖꯔꯤꯕ ꯁꯤꯅꯤꯕꯨ ꯀꯧꯁꯤꯟꯖꯔꯤ꯫ ꯉꯁꯤ ꯗꯦꯃꯣꯀ꯭ꯔꯦꯇꯤꯛ ꯄꯤꯄꯜ ꯐ꯭ꯔꯟꯠꯀꯤ ꯌꯥꯝꯅ ꯃꯔꯨ ꯑꯣꯏꯕ ꯁꯥꯐꯣꯡꯕꯒꯤ ꯇꯥꯟꯖꯥ ꯑꯁꯤꯗ ꯑꯍꯥꯟꯕꯃꯛꯇꯗ ꯗꯥꯏꯁꯇ ꯂꯦꯡꯁꯤꯟꯕꯤꯔꯤꯕ ꯄꯨꯝꯅꯃꯛꯄꯨ ꯑꯩꯍꯥꯛꯅ ꯃꯤꯡ ꯑꯣꯏꯅ ꯑꯃꯃꯝꯇ ꯄꯟꯖꯗ꯭ꯔꯒꯁꯨ ꯁꯨꯞꯆꯤꯟꯖꯔꯒ ꯄꯨꯝꯅꯃꯛꯄꯨ ꯑꯩꯍꯥꯛꯅ ꯏꯀꯥꯏ ꯈꯨꯝꯅꯕ ꯎꯠꯆꯔꯤ꯫ ꯑꯃꯗꯤ ꯉꯁꯤꯒꯤ ꯑꯁꯤꯒꯨꯝꯂꯕ DPFꯀꯤ ꯑꯍꯥꯟꯕ ꯁꯥꯐꯣꯡꯕꯒꯤ ꯊꯧꯔꯝ ꯑꯁꯤꯗ ꯏꯁꯥꯒꯤ ꯑꯆꯤꯟꯕ ꯊꯧꯒꯥꯏ ꯀꯌꯥꯕꯨ ꯇꯨꯡꯑꯣꯏꯕꯤꯔꯝꯂꯒ ꯂꯩꯕꯥꯛꯀꯤ ꯊꯧꯒꯥꯏꯅ ꯍꯦꯟꯅ ꯃꯔꯨ ꯑꯣꯏ ꯈꯟꯕꯤꯗꯨꯅ ꯂꯦꯡꯕꯤꯔꯛꯂꯤꯕ ꯏꯔꯝꯗꯝ ꯃꯅꯤꯄꯨꯔꯒꯤ ꯃꯐꯝ ꯀꯌꯥꯗꯒꯤ ꯂꯥꯛꯄꯤꯔꯤꯕ ꯄ꯭ꯔꯖꯥ ꯁꯦꯛꯁꯟ ꯈꯨꯗꯤꯡꯃꯛꯄꯨꯁꯨ ꯑꯩꯍꯥꯛꯅ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯑꯁꯤꯒꯨꯝꯂꯕ ꯊꯧꯔꯝ ꯑꯁꯤꯕꯨ ꯍꯦꯟꯅ ꯃꯄꯨꯡ ꯐꯥꯍꯟꯕꯤꯅꯕꯒꯤꯗꯃꯛꯇ ꯏꯂꯦꯛꯇ꯭ꯔꯣꯅꯤꯛꯁ ꯑꯃꯗꯤ ꯄ꯭ꯔꯤꯟꯠ ꯃꯦꯗꯤꯌꯥꯒꯤ ꯏꯆꯤꯜ ꯏꯅꯥꯎ ꯄꯨꯝꯅꯃꯛꯄꯨꯁꯨ ꯑꯩꯍꯥꯛꯅ ꯊꯣꯏꯗꯣꯛ ꯍꯦꯟꯗꯣꯛꯅ ꯏꯀꯥꯏ ꯈꯨꯝꯅꯕ ꯎꯠꯆꯔꯤ꯫ ꯑꯩ ꯊꯣꯏꯗꯣꯛꯅ ꯋꯥ ꯉꯥꯡꯕ ꯍꯩꯖꯕꯗꯤ ꯅꯠꯇꯦ, ꯑꯗꯨꯕꯨ ꯄꯣꯂꯤꯇꯤꯁꯤꯌꯥꯟꯁꯤꯡꯅ ꯇꯧꯕꯒꯨꯝꯗꯅ ꯍꯦꯛꯇ ꯀꯟꯅ ꯉꯥꯡꯕꯗꯨꯁꯨ ꯑꯩ ꯇꯁꯦꯡꯅ ꯍꯩꯖꯗꯦ꯫ ꯑꯗꯨꯕꯨ ꯍꯧꯖꯤꯛꯁꯤ ꯁꯣꯁꯤꯌꯦꯜ ꯃꯦꯗꯤꯌꯥꯒꯤ ꯄꯣꯠꯁꯤꯁꯨ ꯑꯔꯣꯏꯕꯤꯗ ꯁꯥꯊꯤꯅ ꯂꯩꯕ ꯄꯣꯠꯅꯤꯅ ꯑꯩ ꯌꯥꯝꯅ ꯇꯞꯅ ꯇꯞꯅ ꯗꯦꯃꯣꯀ꯭ꯔꯦꯇꯤꯛ ꯄꯤꯄꯜ ꯐ꯭ꯔꯟꯠꯅ ꯆꯦꯜꯂꯤꯕ ꯋꯥꯈꯜꯂꯣꯟꯗꯣ ꯑꯩ ꯃꯌꯥꯝꯗ ꯈꯖꯤꯛꯇꯪ ꯑꯩꯈꯣꯏꯒꯤ ꯑꯣꯏꯕ ꯋꯥꯈꯜꯂꯣꯟꯗꯣ ꯋꯥꯍꯩ 5-10ꯗꯪ ꯊꯝꯖꯒꯦ꯫ ꯃꯁꯤꯗ ꯁꯣꯏꯈꯤ ꯂꯥꯟꯈꯤꯕ ꯌꯥꯎꯔꯕꯁꯨ ꯇꯤꯟꯕꯤꯔꯤꯕ ꯈ꯭ꯋꯥꯏ ꯈꯤꯕꯤꯛꯅ ꯉꯥꯛꯄꯤꯒꯅꯤ꯫ ꯇꯁꯦꯡꯅ ꯗꯦꯃꯣꯀ꯭ꯔꯦꯇꯤꯛ ꯄꯤꯄꯜ ꯐ꯭ꯔꯟꯠꯁꯤ ꯀꯔꯤꯒꯤꯗꯃꯛꯇ ꯑꯩꯈꯣꯏꯅ ꯑꯁꯨꯛ ꯌꯥꯝꯅ ꯊꯋꯥꯏ ꯍꯛꯆꯥꯡ ꯌꯥꯎꯅ ꯉꯁꯤ ꯃꯅꯤꯄꯨꯔ ꯃꯤꯌꯥꯝꯗ ꯁꯥꯐꯣꯡꯕꯒꯤ ꯇꯥꯟꯖꯥ ꯑꯃꯒ ꯂꯣꯏꯅꯅ ꯍꯧꯗꯣꯛꯆꯕꯒꯦ ꯍꯥꯏꯕ ꯇꯥꯔꯒꯗꯤ, ꯑꯩꯈꯣꯏꯒꯤ ꯃꯅꯤꯄꯨꯔꯒꯤ ꯄꯨꯋꯥꯔꯤꯗ ꯍꯦꯛ ꯍꯦꯛ ꯃꯌꯥꯝꯅ ꯄꯕ꯭ꯂꯤꯛ ꯄ꯭ꯂꯦꯠꯐꯣꯝꯗ ꯍꯥꯏꯅꯕ ꯆꯍꯤ 3000ꯒꯤ ꯄꯨꯋꯥꯔꯤ ꯂꯩꯕ ꯃꯅꯤꯄꯨꯔꯅ ꯉꯁꯤ ꯑꯁꯨꯛ ꯌꯥꯝꯅ ꯂꯩꯈꯥ ꯇꯥꯔꯛꯄꯒꯤ ꯋꯥꯔꯤꯁꯤ ꯉꯁꯤꯐꯥꯎꯗ ꯅꯩꯅꯗꯅ ꯂꯥꯛꯂꯤ꯫ ꯇꯁꯦꯡꯅ ꯃꯁꯤ ꯁꯨꯞꯆꯤꯟꯖꯔꯀꯥꯟꯗ ꯍꯤꯁꯇ꯭ꯔꯤ ꯍꯥꯏꯕ ꯄꯣꯠꯁꯦ DPFꯅ ꯃꯥꯡꯗ ꯊꯝꯖꯔꯒ ꯍꯧꯖꯤꯛ ꯂꯩꯔꯤꯕ ꯄ꯭ꯔꯖꯦꯟ ꯁꯤꯆꯨꯋꯦꯁꯟ ꯑꯁꯤꯒ ꯄꯨꯜꯂꯒ ꯇꯨꯡꯒꯤ ꯚꯤꯖꯟ ꯎꯕ, ꯇꯨꯡꯒꯤ ꯃꯅꯤꯄꯨꯔ ꯀꯟꯒꯗꯕ, ꯏꯐꯨꯔꯨꯞ ꯖꯥꯇꯤ ꯈꯨꯗꯤꯡꯃꯛꯄꯨ ꯀꯟꯕ ꯌꯥꯕ ꯚꯤꯖꯟ ꯑꯃꯒ ꯂꯣꯏꯅꯅ ꯉꯁꯤ DPF ꯍꯧꯗꯣꯛꯆꯕꯅꯤ꯫ ꯇꯁꯦꯡꯅ ꯍꯥꯏꯔꯀꯥꯟꯗ ꯑꯩꯈꯣꯏ ꯃꯅꯤꯄꯨꯔꯗ ꯂꯩꯔꯤꯕ ꯌꯦꯜꯍꯧ ꯐꯨꯔꯨꯞ ꯈꯨꯗꯤꯡꯃꯛꯅ ꯈꯥꯡꯕ ꯌꯥꯕ, ꯊꯦꯡꯅꯕ ꯌꯥꯕ ꯄ꯭ꯔꯣꯕ꯭ꯂꯦꯝ, ꯏꯁꯨ ꯈꯨꯗꯤꯡꯃꯛ ꯑꯩꯈꯣꯏ ꯊꯦꯡꯅꯗꯨꯅ ꯂꯥꯛꯂꯤ꯫ ꯑꯩꯅ ꯅꯧꯍꯧꯅꯅ ꯅꯤꯡꯁꯤꯡꯖꯗ꯭ꯔꯒꯁꯨ ꯃꯥꯡꯗ ꯂꯦꯡꯁꯤꯟꯕꯤꯔꯤꯕ ꯏꯃꯥ ꯏꯕꯦꯟ, ꯏꯕꯨꯡ ꯏꯄ꯭ꯋꯥ, ꯏꯄꯥ ꯏꯄꯟ ꯈ꯭ꯋꯥꯏ ꯈꯤꯕꯤꯛꯅ ꯍꯦꯟꯅ ꯊꯦꯡꯅꯗꯨꯅ ꯑꯩꯕꯨ ꯆꯥꯝꯃꯔꯛ ꯍꯟꯅ ꯇꯥꯛꯄꯤꯕ ꯉꯝꯕ ꯉꯥꯛꯇ ꯑꯣꯏꯅ ꯊꯦꯡꯅꯕꯤꯔꯕ ꯉꯥꯛꯇꯅꯤ꯫ ꯑꯗꯨꯕꯨ ꯉꯁꯤꯗꯤ ꯑꯩꯈꯣꯏ ꯈꯥꯡꯕ ꯉꯝꯕꯒꯤ ꯄꯟꯈꯩꯒꯤ ꯋꯥꯡꯃꯗ ꯑꯩꯈꯣꯏ ꯊꯦꯡꯅꯔꯛꯂꯦ ꯍꯥꯏꯕ ꯃꯇꯝꯗꯨꯅꯤ꯫ ꯇꯁꯦꯡꯅ ꯃꯅꯤꯄꯨꯔꯁꯤꯗ ꯂꯩꯃꯤꯟꯅꯔꯤꯕ, ꯅꯨꯡꯁꯤ ꯆꯥꯟꯅꯅ ꯂꯩꯃꯤꯟꯅꯔꯤꯕ, ꯆꯤꯡꯅ ꯀꯣꯏꯅ ꯄꯟꯁꯥꯕ, ꯆꯤꯡꯃꯤꯅ ꯀꯣꯏꯅ ꯄꯟꯉꯥꯛꯄ ꯍꯥꯏꯕ ꯏꯔꯝꯗꯝ ꯃꯅꯤꯄꯨꯔꯁꯦ ꯉꯁꯤꯗꯤ ꯌꯦꯛꯅꯕꯅ ꯀꯣꯏꯅ ꯄꯟꯉꯥꯛꯄ ꯏꯔꯝꯗꯝ ꯃꯅꯤꯄꯨꯔ ꯑꯃꯒ ꯄꯥꯈꯛ ꯑꯣꯏꯔꯛꯄ, ꯃꯄꯥꯟꯗꯒꯤ ꯆꯪꯂꯛꯄ ꯏꯜꯂꯤꯒꯦꯜ ꯃꯥꯏꯒ꯭ꯔꯦꯟꯁꯤꯡꯅ ꯃꯁꯥꯒꯤ ꯁꯦꯄꯔꯦꯠ ꯑꯣꯏꯕ ꯂꯦꯟ ꯑꯃ ꯇꯥꯜꯂꯛꯂꯕ ꯐꯥꯎꯕꯗ ꯉꯁꯤ ꯑꯩꯈꯣꯏꯒꯤ ꯒꯣꯔꯃꯦꯟꯁꯤꯅ ꯀꯔꯤꯒꯨꯝꯕ ꯗꯤꯁꯤꯖꯟ ꯑꯃ ꯐꯥꯎꯕ ꯂꯦꯞꯂꯒ ꯁꯦꯝꯂꯒ ꯃꯈꯣꯏꯗ ꯄꯅꯤꯁꯃꯦꯟ ꯄꯤꯕ ꯉꯝꯂꯛꯇꯕ, ꯑꯁꯤꯒꯨꯝꯂꯕ ꯋꯥꯔꯕ, ꯌꯥꯝꯅ ꯂꯨꯔꯕ ꯈꯨꯟꯅꯥꯏꯁꯤꯅ ꯂꯨꯞꯈꯤꯒꯗꯕ ꯐꯤꯕꯝ ꯑꯃ ꯉꯁꯤ DPFꯀꯤ ꯂꯩꯖꯔꯤꯕ ꯏꯔꯩꯕꯥꯛ ꯏꯔꯝꯗꯝ ꯅꯨꯡꯁꯤꯖꯕ ꯈꯨꯗꯤꯡꯃꯛꯁꯤꯅ ꯎꯔꯀꯥꯟꯗ ꯉꯁꯤ ꯀꯅꯥ ꯂꯩꯒꯦ? ꯏꯔꯩꯕꯥꯛ ꯏꯔꯝꯗꯝꯁꯤꯕꯨ ꯀꯟꯕꯤꯒꯗꯕ ꯀꯅꯥ ꯂꯩꯒꯦ? ꯇꯨꯡꯒꯤ ꯚꯤꯖꯟ ꯎꯕ, ꯇꯨꯡꯒꯤ ꯏꯔꯝꯗꯝ ꯀꯟꯕꯤꯒꯗꯕ ꯍꯥꯏꯕ ꯋꯥꯈꯜꯂꯣꯟꯗꯨꯗ ꯉꯁꯤꯗꯤ ꯇꯉꯥꯏ ꯐꯗꯅ ꯍꯥꯏꯔꯤꯕ ꯔꯤꯖꯅꯦꯜ ꯄꯣꯂꯤꯇꯤꯀꯦꯜ ꯄꯥꯔꯇꯤ ꯑꯃꯒꯤ ꯃꯊꯧ ꯇꯥꯔꯛꯑꯦ꯫ ꯄ꯭ꯔꯦꯁꯔ ꯒ꯭ꯔꯨꯞ ꯑꯣꯏꯅ ꯑꯩꯈꯣꯏ ꯆꯍꯤ ꯀꯌꯥ ꯑꯃ ꯏꯔꯝꯗꯝꯒꯤ ꯊꯧꯒꯥꯏ ꯀꯌꯥ ꯑꯃ ꯄꯨꯖꯔꯛꯂꯦ꯫ ꯑꯗꯨꯕꯨ ꯉꯁꯤꯗꯤ ꯑꯁꯨꯛ ꯈꯥꯡꯕ ꯉꯝꯗ꯭ꯔꯕ ꯃꯇꯝꯁꯤꯗ ꯍꯥꯏꯔꯤꯕ ꯑꯩꯈꯣꯏꯒꯤ ꯈꯣꯜꯂꯥꯎꯗꯣ ꯇꯥꯕꯤꯅꯕ ꯐꯥꯎꯕ ꯂꯩꯔꯛꯇꯕ꯫ ꯍꯥꯏꯔꯤꯕ ꯈꯣꯡꯊꯥꯡ ꯃꯌꯥꯝ ꯑꯁꯤ ꯈꯜꯂꯀꯥꯟꯗ ꯉꯁꯤꯗꯤ ꯃꯇꯤꯛ ꯆꯥꯕ ꯂꯤꯗꯔ, ꯃꯁꯥꯒꯤ ꯏꯔꯝꯗꯝꯒꯤ ꯏ ꯆꯦꯟꯕ, ꯏꯔꯩꯕꯥꯛ ꯏꯖꯥꯇꯤ ꯅꯨꯡꯁꯤꯕ ꯏꯔꯝꯗꯝꯒꯤ ꯂꯤꯗꯔ ꯈꯔ ꯑꯩꯈꯣꯏꯅ ꯃꯊꯧ ꯇꯥꯔꯛꯑꯦ꯫ ꯍꯥꯏꯔꯤꯕ ꯂꯤꯗꯔꯁꯤꯡꯁꯤꯅ ꯉꯁꯤ ꯑꯩꯈꯣꯏꯒꯤ ꯂꯩꯉꯥꯛꯁꯤꯗ ꯆꯪꯂꯀꯥꯟꯗ ꯑꯩꯈꯣꯏꯒꯤ ꯑꯣꯏꯕ ꯋꯥꯔꯦꯞ, ꯑꯩꯈꯣꯏꯒꯤ ꯑꯣꯏꯕ ꯗꯤꯁꯤꯖꯟ ꯀꯌꯥ ꯑꯃ ꯂꯧꯔꯀꯥꯟꯗ ꯑꯩꯈꯣꯏ ꯂꯩꯕꯥꯛꯁꯤ ꯀꯜꯂꯒꯗꯤ ꯃꯁꯤꯅ ꯂꯝꯕꯦꯜ ꯑꯃ ꯑꯣꯏꯔꯛꯀꯗ꯭ꯔꯥ ꯍꯥꯏꯕ ꯋꯥꯈꯜꯂꯣꯟꯗꯨꯅꯦ ꯉꯁꯤ DPFꯅ ꯊꯝꯖꯔꯤꯕꯁꯤ꯫ ꯍꯥꯏꯔꯤꯕ ꯋꯥꯈꯜꯂꯣꯟꯁꯤꯗ ꯑꯩꯈꯣꯏ, ꯑꯩꯅ ꯑꯍꯥꯟꯕꯃꯛꯇꯗ ꯃꯤꯌꯥꯝꯗ ꯈꯨꯗꯝ ꯑꯣꯏꯅ ꯄꯟꯖꯔꯕꯗ, ꯑꯩꯈꯣꯏꯒꯤ DPFꯀꯤ ꯄ꯭ꯔꯁꯤꯗꯦꯟ ꯑꯣꯏꯅ ꯃꯥꯡꯗ ꯂꯦꯡꯁꯤꯟꯕꯤꯔꯤꯕ, ꯃꯤꯡ ꯑꯣꯏꯅ ꯍꯪꯒꯠꯆꯔꯕꯗ, ꯑꯩꯈꯣꯏꯒꯤ ꯗꯥꯛꯇꯔ ꯁꯥꯔ ꯔꯥꯖꯤꯕ, ꯁꯥꯔ ꯔꯥꯖꯤꯕꯁꯤ ꯑꯩꯈꯣꯏꯒꯤ ꯑꯦꯛꯁꯄꯤꯔꯤꯌꯦꯟꯁꯇ, ꯁꯥꯔꯒꯤ ꯂꯥꯏꯐꯇ ꯄꯣꯂꯤꯇꯤꯛꯁ ꯍꯥꯏꯁꯦ ꯈꯪꯗꯕ ꯁꯥꯔꯅꯦ꯫ ꯑꯗꯨꯕꯨ ꯑꯩꯈꯣꯏꯅ ꯁꯥꯔ ꯑꯁꯨꯛ ꯂꯨꯔꯕ ꯃꯇꯝꯗ ꯁꯥꯔꯅ ꯂꯩꯊꯣꯛꯄ ꯌꯥꯔꯔꯣꯏ, ꯁꯥꯔꯒꯨꯝꯕ ꯂꯤꯗꯔ ꯈꯔ ꯃꯅꯤꯄꯨꯔ ꯀꯟꯕꯗ ꯃꯊꯧ ꯇꯥꯏ ꯍꯥꯏꯕ DPFꯀꯤ ꯊꯧꯃꯤꯁꯤꯡꯒꯤ ꯍꯥꯏꯖ ꯋꯥꯔꯣꯟ ꯀꯌꯥꯗꯒꯤ ꯁꯥꯔꯅ ꯉꯁꯤ ꯌꯥꯕꯤꯔꯛꯇꯨꯅ DPFꯀꯤ ꯄ꯭ꯔꯁꯤꯗꯦꯟ ꯑꯃ ꯑꯣꯏꯅ ꯃꯅꯤꯄꯨꯔ ꯀꯟꯕꯗ ꯁꯔꯨꯛ ꯌꯥꯖꯒꯅꯤ, ꯑꯩꯒꯤꯁꯨ ꯊꯧꯗꯥꯡ ꯂꯩ, ꯏꯃꯥ ꯂꯩꯕꯥꯛ ꯃꯅꯤꯄꯨꯔꯒꯤꯗꯃꯛꯇ ꯏꯊꯋꯥꯏꯅ ꯄꯣꯟꯊꯥ ꯄꯤꯕꯗꯤ ꯑꯩꯒꯤ ꯏꯐꯝꯗ ꯀꯔꯤꯁꯨ ꯅꯠꯇꯦ ꯍꯥꯏꯕ ꯋꯥꯈꯜꯂꯣꯟꯗ ꯁꯥꯔꯅ ꯉꯁꯤ ꯑꯩꯈꯣꯏ ꯃꯌꯥꯝꯅ ꯍꯥꯏꯖꯕꯗꯒꯤ ꯌꯥꯕꯤꯔꯛꯇꯨꯅ ꯄ꯭ꯔꯁꯤꯗꯦꯟ ꯑꯃ ꯑꯣꯏꯅ ꯊꯧꯒꯥꯏ ꯄꯨꯕꯤꯕ ꯁꯥꯔꯕꯨ ꯍꯥꯏꯅꯤꯡꯉꯥꯏ ꯂꯩꯇꯅ ꯊꯥꯒꯠꯆꯔꯤ꯫ DPFꯀꯤ ꯊꯧꯃꯤꯁꯤꯡꯗꯤ ꯑꯩꯈꯣꯏ ꯏꯅꯥꯛ ꯀꯩꯔꯥꯛ ꯈꯨꯟꯕ, ꯁꯦꯟ ꯊꯨꯝ ꯄꯥꯏꯕ, ꯑꯔꯥꯜ ꯑꯍꯨꯏ ꯇꯧꯕ ꯊꯧꯃꯤ ꯑꯃꯠꯇ ꯅꯠꯇꯦ꯫ ꯑꯗꯨꯕꯨ ꯑꯩꯈꯣꯏꯅ ꯊꯤꯔꯤꯕ ꯂꯤꯗꯔꯗꯨꯗꯤ ꯇꯁꯦꯡꯅ ꯂꯩꯕꯥꯛ ꯅꯨꯡꯁꯤꯕ, ꯏꯔꯝꯗꯝ ꯀꯟꯒꯗꯕ ꯂꯤꯗꯔꯗꯨꯅꯤ꯫ ꯑꯗꯨꯕꯨ DPFꯀꯤ ꯊꯧꯃꯤꯈꯛꯅ ꯉꯁꯤ ꯂꯩꯕꯥꯛ ꯀꯟꯕꯗꯤ ꯑꯣꯏꯊꯣꯛꯇꯕꯅꯤꯅ, ꯃꯅꯤꯄꯨꯔꯗ ꯈꯨꯟꯗꯥꯃꯤꯟꯅꯔꯤꯕ ꯌꯦꯜꯍꯧ ꯐꯨꯔꯨꯞ ꯈꯨꯗꯤꯡꯃꯛꯀꯤ ꯄ꯭ꯔꯖꯥꯁꯤꯡꯒꯤ ꯁꯍꯖꯣꯛ ꯑꯃꯗꯤ ꯃꯣꯏꯒꯤ ꯀꯣꯑꯣꯄꯔꯦꯁꯟꯗꯣ ꯉꯁꯤ DPFꯅ ꯐꯤꯒꯥꯎ ꯁꯥꯅ ꯅꯤꯖꯕꯒ ꯂꯣꯏꯅꯅ ꯉꯁꯤ ꯁꯥꯐꯣꯡꯕꯒꯤ ꯊꯧꯔꯝꯁꯤ ꯄꯥꯡꯊꯣꯛꯆꯕꯅꯤ꯫ ꯍꯥꯏꯔꯤꯕ ꯃꯅꯤꯄꯨꯔ ꯀꯟꯕꯒꯤ ꯊꯧꯔꯝ ꯑꯁꯤꯗ ꯏꯔꯝꯗꯝ ꯑꯁꯤꯗ ꯈꯨꯟꯗꯥ ꯂꯩꯇꯥꯗꯨꯅ ꯅꯨꯡꯁꯤ ꯆꯥꯟꯅꯅ ꯂꯩꯃꯤꯟꯅꯔꯤꯕ ꯌꯦꯜꯍꯧ ꯐꯨꯔꯨꯞ ꯈꯨꯗꯤꯡꯃꯛꯅ DPFꯅ ꯁꯦꯝꯖꯔꯤꯕ ꯃꯅꯤꯄꯨꯔ ꯀꯟꯕꯒꯤ ꯄ꯭ꯂꯦꯠꯐꯣꯔꯝ ꯑꯁꯤꯗ ꯆꯪꯁꯤꯟꯕꯤꯔꯛꯂꯒ ꯏꯔꯝꯗꯝ ꯃꯅꯤꯄꯨꯔꯅ ꯑꯁꯨꯛ ꯋꯥꯔꯕ ꯃꯇꯝꯁꯤꯗ ꯑꯃꯨꯛꯇꯪꯗꯤ ꯑꯦꯁꯦꯝꯕ꯭ꯂꯤꯗ ꯆꯪꯂꯒ ꯑꯩꯈꯣꯏꯒꯤ ꯑꯣꯏꯕ ꯗꯤꯁꯤꯖꯟ ꯃꯦꯀꯔ ꯁꯦꯝꯂꯒ ꯏꯔꯝꯗꯝ ꯀꯟꯃꯤꯟꯅꯁꯤ ꯍꯥꯏꯕ ꯋꯥꯐꯝꯁꯤ ꯊꯝꯖꯔꯒ ꯈꯨꯗꯤꯡꯃꯛꯇꯒꯤ ꯇꯦꯟꯁꯤꯟꯖꯔꯤ꯫ DPFꯅ ꯌꯥꯏꯐꯔꯦ꯫ ꯊꯥꯒꯠꯆꯔꯤ, DPFꯀꯤ ꯚꯥꯏꯁ ꯄ꯭ꯔꯁꯤꯗꯦꯟꯠꯀꯤ ꯊꯧꯋꯥꯏ ꯄꯨꯕꯤꯔꯤꯕꯤ ꯁꯤꯅꯤꯅ ꯊꯧꯔꯝꯁꯤꯒ ꯃꯔꯤ ꯂꯩꯅꯅ ꯋꯥꯐꯝ ꯈꯔ ꯐꯣꯡꯗꯣꯛꯄꯤꯔꯝꯕ ꯑꯃꯨꯛꯀ ꯍꯟꯅ ꯇꯧꯕꯤꯃꯜ ꯈꯪꯕ ꯎꯠꯆꯔꯤ꯫ ꯏꯟꯚꯥꯏꯇꯤꯁꯤꯡꯗꯒꯤ ꯑꯔꯣꯏꯕ ꯑꯣꯏꯅ ꯑꯩꯅ ꯊꯧꯔꯝꯁꯤꯒ ꯃꯔꯤ ꯂꯩꯅꯅ ꯋꯥꯐꯝ ꯈꯔꯗꯪ ꯇꯦꯟꯇꯛꯅ ꯊꯝꯕꯤꯔꯅꯅꯕꯒꯤꯗꯃꯛ ꯃꯣꯏꯔꯥꯡꯗꯒꯤ ꯁꯣꯁꯤꯌꯦꯜ ꯑꯦꯛꯇꯤꯚꯤꯁ ꯀꯣꯟꯖꯦꯡꯕꯝ ꯄꯗꯃꯥꯕꯇꯤ ꯑꯦꯂꯤꯌꯥꯁ ꯄꯗꯃꯣꯕꯨ ꯁ꯭ꯇꯦꯖ ꯁꯛꯇ ꯂꯦꯡꯈꯠꯄꯤꯔꯛꯅꯅꯕ ꯍꯥꯏꯗꯨꯅ ꯑꯩ ꯅꯣꯜꯂꯨꯛꯆꯔꯤ꯫ ꯑꯍꯥꯟꯕꯃꯛꯇꯗ ꯑꯩꯅ ꯂꯝꯗꯝꯁꯤꯕꯨ ꯀꯣꯟꯕꯤꯔꯤꯕ ꯏꯁꯣꯔꯕꯨ ꯊꯃꯣꯏꯅꯨꯡꯗ ꯆꯦꯠꯅ ꯊꯧꯒꯜꯖꯔꯤ꯫ ꯂꯣꯏꯅꯅ ꯉꯁꯤꯒꯤ ꯑꯁꯤꯒꯨꯝꯂꯕ ꯃꯤꯐꯝ ꯑꯁꯤꯒꯤ ꯃꯌꯥꯏ ꯇꯪꯕꯜꯗ ꯂꯦꯡꯁꯤꯟꯕꯤꯔꯤꯕ, ꯊꯣꯏꯗꯣꯛ ꯍꯦꯟꯗꯣꯛꯅ ꯇꯣꯉꯥꯟ ꯇꯣꯉꯥꯟꯅ ꯁꯛ ꯇꯥꯛꯆꯔꯨꯗ꯭ꯔꯒꯁꯨ, ꯁꯨꯞꯅ Chief Guest, President, Guest of Honourꯒꯤ ꯐꯝꯐꯝ ꯂꯥꯡꯗ ꯂꯦꯡꯁꯤꯟꯕꯤꯔꯤꯕ ꯄꯨꯝꯅꯃꯛꯄꯨ ꯑꯩꯅ ꯑꯍꯥꯟꯕꯃꯛꯇꯗ ꯀꯣꯛ ꯅꯣꯟꯅ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯃꯤꯐꯝ ꯑꯁꯤꯗ ꯑꯩꯈꯣꯏ ꯇꯧꯗꯕ ꯌꯥꯗꯕ, ꯈꯟꯅꯗꯕ ꯌꯥꯗꯕ ꯑꯃꯈꯛꯅꯤ ꯈꯟꯕꯤꯔꯒ, ꯇꯣꯉꯥꯟ ꯇꯣꯉꯥꯟꯕ ꯀꯝꯃꯨꯅꯤꯇꯤꯒꯤ ꯂꯤꯗꯔꯁꯤꯡ, ꯂꯣꯏꯅꯅ CSOꯁꯤꯡ, ꯁꯣꯁꯤꯌꯦꯜ ꯑꯦꯛꯇꯤꯚꯤꯁꯁꯤꯡ, ꯂꯣꯏꯅꯅ ꯑꯩꯒꯤ ꯅꯨꯡꯁꯤꯖꯔꯕ ꯀꯂꯤꯛ, ꯐꯦꯃꯤꯂꯤ ꯑꯣꯔꯒꯅꯥꯏꯖꯦꯁꯟꯒꯤ ꯃꯩꯔꯥ ꯄꯥꯏꯕꯤ ꯔꯤꯄ꯭ꯔꯖꯦꯟꯇꯦꯇꯤꯚꯁꯤꯡ ꯄꯨꯝꯅꯃꯛꯄꯨ ꯑꯩꯅ ꯁꯨꯞꯅ ꯈꯨꯔꯨꯝꯖꯔꯤ꯫ ꯇꯁꯦꯡꯅ ꯍꯥꯏꯔꯒ ꯉꯁꯤꯒꯤ ꯄ꯭ꯂꯦꯠꯐꯣꯝꯁꯦ ꯑꯩ ꯋꯥ ꯉꯥꯡꯕ ꯌꯥꯝꯅ, ꯀꯩ ꯍꯥꯏꯅꯤ, ꯑꯩꯈꯣꯏꯁꯦ ꯃꯍꯧꯁꯥꯗꯒꯤ ꯂꯩꯖꯔꯛꯄ ꯃꯇꯝꯗ ꯅꯟ ꯄꯣꯂꯤꯇꯤꯀꯦꯜ ꯑꯣꯏꯅ ꯂꯩꯖꯔꯛꯄꯅꯤꯅ, ꯉꯁꯤꯒꯤꯁꯦ ꯔꯥꯖꯅꯤꯇꯤꯒꯤ ꯑꯣꯏꯕ ꯄ꯭ꯂꯦꯠꯐꯣꯝ ꯑꯃꯈꯛ ꯑꯣꯏꯔꯝꯕꯗ ꯑꯩꯗꯣ ꯈꯔꯁꯨ ꯈꯪꯄ꯭ꯔꯦꯛ ꯈꯪꯈ꯭ꯔꯦ꯫ ꯑꯗꯨꯕꯨ ꯉꯁꯤꯒꯤ ꯌꯦꯡꯖꯔꯨꯕ ꯃꯇꯝꯗ ꯑꯩꯈꯣꯏꯒꯤ ꯍꯥꯏꯔꯤꯕ DPF ꯑꯁꯦ ꯃꯁꯤꯗ ꯀꯔꯤꯒꯨꯝꯕ ꯃꯆꯥꯛ ꯈꯔ ꯌꯥꯎꯔꯝꯕꯗꯤ ꯎꯖꯕꯒꯤꯗꯃꯛꯇ ꯑꯩꯅ ꯉꯁꯤ ꯁꯤꯒꯤ ꯁ꯭ꯇꯦꯖꯁꯤꯗ, ꯄ꯭ꯂꯦꯠꯐꯣꯝꯁꯤꯗ ꯋꯥꯐꯝ ꯈꯔꯁꯤ ꯊꯝꯖꯒꯗꯧꯔꯤꯕꯅꯦ꯫ ꯃꯁꯤꯗꯩꯁꯤꯗ ꯑꯩꯗꯤ ꯔꯥꯖꯅꯤꯇꯤꯒꯤ ꯃꯔꯝꯗꯁꯨ ꯊꯣꯏꯗꯣꯛꯅ ꯅꯩꯅꯖꯕ ꯃꯤ ꯅꯠꯇꯦ꯫ ꯑꯗꯨꯕꯨ ꯂꯩꯕꯥꯛꯀꯤ ꯑꯣꯏꯕ ꯗꯤꯕ꯭ꯂꯞꯃꯦꯟꯗ, ꯃꯤꯌꯥꯝꯒꯤ ꯑꯣꯏꯕ ꯌꯥꯏꯐ ꯊꯧꯔꯝ ꯀꯌꯥꯗ, ꯑꯗꯨꯒꯨꯝꯕꯒꯤꯗꯨꯗ ꯑꯩꯒꯤ ꯏꯟꯇꯔꯦꯁ ꯂꯩꯖꯔꯒ ꯊꯕꯛ ꯇꯧꯖꯕꯅꯤ꯫ ꯑꯗꯨꯅ ꯉꯁꯤꯒꯤ ꯑꯩꯅ ꯃꯤꯌꯥꯝꯗ ꯁꯝꯂꯞꯄ ꯇꯦꯜꯂꯞꯄ ꯋꯥꯍꯩ ꯈꯔꯁꯤ ꯊꯝꯕꯗ ꯑꯁꯣꯏ ꯑꯉꯥꯝ ꯀꯌꯥ ꯌꯥꯎꯔꯒꯁꯨ ꯉꯁꯤꯒꯤ ꯇꯤꯟꯕꯤꯔꯤꯕ ꯁꯚꯥꯅ ꯑꯩꯕꯨ ꯉꯥꯛꯄꯤꯒꯅꯤ꯫ ꯇꯁꯦꯡꯅ ꯍꯥꯏꯔꯀꯥꯟꯗ ꯉꯁꯤ DPFꯀꯤ ꯋꯥꯈꯜꯂꯣꯟꯁꯤꯗ ꯑꯩꯅ ꯈꯤꯇꯪ ꯆꯤꯡꯁꯤꯟꯖꯕꯗ, ꯁꯦꯡꯅ ꯍꯥꯏꯖꯔꯀꯥꯟꯗ ꯑꯩꯈꯣꯏꯅ ꯍꯥꯏꯕꯗꯨ, ꯃꯤꯒꯤ ꯃꯤꯅꯥꯏ ꯑꯣꯏꯔꯒ ꯂꯩꯒꯗꯕ ꯁꯔꯨꯛ ꯅꯣꯡꯃ ꯈꯛꯇꯪ ꯅꯤꯡꯇꯝꯅ ꯂꯩꯖꯔꯒ ꯁꯤꯈꯤꯕꯅ ꯍꯦꯟꯅ ꯐꯩ ꯍꯥꯏꯕ ꯑꯗꯨꯒꯨꯝꯕ ꯋꯥꯈꯜꯂꯣꯟ ꯈꯤꯇꯪ ꯎꯕ ꯐꯪꯖꯕ ꯍꯥꯏꯇꯥꯔꯦ꯫ ꯑꯗꯨꯅꯅꯤ ꯉꯁꯤ ꯑꯩꯅ ꯉꯁꯤ ꯁꯤꯒꯤ ꯄ꯭ꯂꯦꯠꯐꯣꯝꯁꯤꯗ ꯃꯤꯌꯥꯝꯗ ꯀꯩꯁꯨ ꯈꯪꯖꯗ꯭ꯔꯕ ꯑꯩꯅ ꯃꯦꯁꯦꯖ ꯈꯔ ꯈꯔ ꯊꯝꯖꯔꯤꯁꯦ꯫ ꯇꯧꯕꯇꯕꯨ ꯂꯩꯔꯤꯕ ꯄꯣꯠꯁꯦ ꯍꯧꯖꯤꯛ ꯃꯇꯝꯁꯤꯗꯗꯤ ꯏꯔꯝꯗꯝ ꯃꯅꯤꯄꯨꯔꯁꯦ ꯑꯩ ꯏꯁꯥꯅ ꯏꯁꯥ ꯐꯥꯎꯕ ꯊꯥꯖꯗ꯭ꯔꯕ ꯃꯇꯝꯅꯦꯕ꯫ ꯃꯔꯝꯗꯤ ꯀꯔꯤꯒꯤꯅꯣ ꯍꯥꯏꯕ ꯃꯇꯝꯗ ꯀꯔꯤꯃꯠꯇ ꯑꯩꯈꯣꯏꯁꯦ ꯇꯧꯕ ꯉꯝꯖꯗ꯭ꯔꯕ, ꯑꯅꯝ ꯑꯍꯥ ꯆꯨꯔꯕ ꯑꯗꯨꯒꯨꯝꯕ ꯈꯨꯟꯅꯥꯏ ꯑꯃꯈꯛ ꯑꯣꯏꯅ ꯂꯩꯔꯛꯄꯁꯤꯅ ꯃꯔꯝ ꯑꯣꯏꯔꯀꯥꯟꯗ ꯑꯩꯅꯁꯨ ꯀꯩꯁꯨ ꯇꯧꯕ ꯉꯝꯖꯗꯕꯅꯤꯅ, ꯑꯗꯨꯅ ꯑꯩ ꯏꯁꯥꯅ ꯏꯁꯥ ꯐꯥꯎꯕ ꯀꯔꯝꯕ ꯐꯤꯕꯝꯗ, ꯀꯔꯝꯕ ꯋꯥꯈꯜꯂꯣꯟꯗ ꯑꯩꯈꯣꯏꯁꯤ ꯍꯤꯡꯉꯤꯕꯅꯣ ꯍꯥꯏꯕꯁꯦ ꯍꯤꯡꯕꯒꯤ ꯃꯍꯥꯎ ꯂꯩꯇ꯭ꯔꯕ ꯑꯃꯈꯛ ꯑꯣꯏꯅ ꯂꯩꯔꯕꯅꯦꯕ꯫ ꯇꯣ, ꯑꯗꯨꯅ ꯃꯔꯝ ꯑꯣꯏꯔꯀꯥꯟꯗ ꯑꯩꯈꯣꯏꯅ ꯇꯣꯞ ꯇꯣꯞꯄ ꯔꯥꯖꯅꯤꯇꯤꯒꯤ, ꯍꯣꯏ, ꯔꯥꯖꯅꯤꯇꯤꯁꯤ ꯃꯈꯜ ꯑꯅꯤ, ꯑꯩꯒꯤ ꯄꯤꯛꯈ꯭ꯔꯕ ꯐꯦꯃꯤꯂꯤ ꯁꯣꯁꯥꯏꯇꯤ ꯃꯆꯥꯁꯤꯒꯤ ꯔꯥꯖꯅꯤꯇꯤ ꯑꯃ, ꯑꯗꯨꯕꯨ ꯑꯆꯧꯕ ꯀꯝꯃꯨꯅꯤꯇꯤꯒꯤ ꯑꯩꯈꯣꯏꯒꯤ ꯃꯤꯌꯥꯝꯒꯤ ꯑꯣꯏꯕ ꯑꯗꯨꯒꯨꯝꯕ ꯔꯥꯖꯅꯤꯇꯤ ꯑꯃ ꯌꯥꯝ ꯂꯨꯏ꯫ ꯇꯧꯕꯇꯕꯨ ꯂꯩꯔꯤ ꯄꯣꯠꯁꯦ ꯑꯩꯈꯣꯏꯅ ꯉꯁꯤ ꯗꯦꯃꯣꯀ꯭ꯔꯦꯁꯤꯅ ꯄꯤꯔꯤꯕ ꯔꯥꯏꯠꯇꯨꯗꯤ ꯃꯥꯡꯍꯟꯕ ꯌꯥꯗꯕꯅꯤꯅ, ꯊꯣꯏꯗꯣꯛꯅ ꯃꯄꯥꯟ ꯊꯣꯛꯅ ꯔꯥꯖꯅꯤꯇꯤꯒꯤ ꯐꯤꯜꯁꯤꯗ ꯈꯣꯡꯗꯥꯗꯕ ꯇꯥꯔꯒꯁꯨ, ꯑꯩꯒꯤ ꯗꯦꯃꯣꯀ꯭ꯔꯦꯁꯤꯒꯤ ꯔꯥꯏꯠꯇꯤ ꯃꯥꯡꯍꯟꯕ ꯌꯥꯗꯕꯅꯤꯅ, ꯑꯩꯒꯤ ꯃꯦꯟꯗꯦꯠ ꯑꯗꯨꯝ ꯂꯩꯅꯕ ꯇꯥꯕꯅꯤ ꯃꯌꯥꯝꯁꯨ꯫ ꯇꯣ, ꯑꯗꯨ ꯑꯣꯏꯕ ꯇꯥꯔꯒꯁꯨ, ꯌꯥꯝꯅ ꯑꯩꯒꯤ ꯔꯥꯏꯠꯇꯣ ꯁꯤꯟꯅꯅꯤꯡꯗꯕꯒꯤ, ꯁꯤꯟꯅꯗꯕꯗꯤ ꯌꯥꯗꯕ, ꯃꯥꯡꯍꯟꯕꯗꯤ ꯌꯥꯗꯕ, ꯑꯩꯒꯤ ꯔꯥꯏꯠ ꯃꯁꯛ ꯈꯪꯗꯕ ꯇꯥꯗꯣꯏꯕ, ꯑꯗꯨꯒ ꯁꯤꯟꯅꯅꯤꯡꯗꯕꯒꯤ ꯑꯗꯨꯒꯨꯝꯕ ꯇꯥꯟꯖꯥꯗꯣ ꯃꯇꯝ ꯁꯥꯡꯉꯤ ꯂꯩꯔꯛꯄ꯫ ꯑꯗꯨꯕꯨ ꯉꯁꯤ ꯔꯤꯖꯅꯦꯜ ꯄꯥꯔꯇꯤ ꯑꯃꯈꯛ ꯄꯨꯊꯣꯔꯛꯄꯁꯤꯒꯤ ꯋꯥꯈꯜꯂꯣꯟꯗ, ꯍꯥꯏꯗꯤ ꯔꯥꯖꯅꯤꯇꯤꯒꯤ, ꯑꯗꯒꯤ ꯃꯤꯌꯥꯝꯒꯤ ꯋꯥꯈꯜꯂꯣꯟ, ꯃꯤꯌꯥꯝꯅ ꯃꯇꯝ ꯁꯥꯡꯅ ꯃꯩ ꯆꯥꯛꯑꯒ ꯂꯩꯔꯛꯏꯕ ꯑꯗꯨꯒꯨꯝꯕ ꯋꯥꯈꯜꯂꯣꯟꯁꯤ ꯎꯖꯕꯗ, ꯀꯅꯥꯃꯠꯇꯒ ꯀꯔꯤꯃꯠꯇ ꯀꯩꯅꯣ ꯇꯧꯔꯨꯗꯗꯅ, ꯑꯩꯈꯣꯏ ꯑꯗꯨꯒꯨꯝꯕ ꯅ꯭ꯌꯨꯇ꯭ꯔꯦꯜ ꯑꯣꯏꯕ ꯃꯤꯌꯥꯝꯒꯤ ꯁꯦꯟꯇꯤꯃꯦꯟ ꯈꯪꯕ ꯋꯥꯈꯜꯂꯣꯟꯗꯨꯒ ꯂꯣꯏꯅꯅ ꯑꯁꯤꯒꯨꯝꯕ ꯄꯥꯔꯇꯤ ꯏꯅꯧ ꯅꯧꯕ ꯑꯃ ꯊꯣꯛꯂꯛꯄꯁꯦ, ꯇꯁꯦꯡꯅ ꯍꯥꯏꯔꯀꯥꯟꯗ ꯑꯩꯅ ꯊꯝꯖꯈ꯭ꯔꯤꯗꯨꯅꯤ꯫ ꯃꯤꯈꯥ ꯄꯣꯟꯅ ꯍꯤꯡꯕ ꯄꯥꯝꯗꯕ ꯑꯗꯨꯒꯨꯝꯕ ꯑꯩꯈꯣꯏ ꯃꯤꯇꯩ ꯃꯩꯇꯩꯅꯦ꯫ Then ꯑꯗꯨꯒ ꯆꯍꯤ ꯑꯩꯈꯣꯏꯒꯤ ꯐꯨꯔꯨꯞ 34-5 ꯅꯨꯡꯁꯤ ꯆꯥꯟꯅꯅ ꯂꯩꯔꯝꯕꯁꯦ ꯉꯁꯤꯗꯤ ꯀꯩꯗꯧꯔꯦ? ꯑꯗꯨꯒꯨꯝꯕ ꯑꯩꯈꯣꯏꯅ ꯔꯥꯖ ꯁꯛꯇꯤ ꯁꯤꯟꯅꯔꯒ ꯑꯩꯈꯣꯏꯒꯤ ꯄꯨꯟꯁꯤ ꯑꯃꯗꯤ ꯂꯟ ꯊꯨꯝ ꯀꯌꯥ ꯉꯥꯛꯄꯤꯒꯅꯤ, ꯆꯥꯎꯈꯠ ꯊꯧꯔꯥꯡ ꯀꯌꯥ ꯇꯧꯕꯤꯔꯛꯀꯅꯤ ꯍꯥꯏꯕ ꯊꯥꯖꯕ ꯊꯝꯃꯒ ꯑꯩꯈꯣꯏꯅ ꯁꯤꯟꯅꯈꯤꯕ ꯔꯥꯏꯠꯇꯣ ꯑꯗꯨꯒꯤ ꯑꯣꯟꯅ ꯇꯩꯅꯕꯗ ꯑꯩꯈꯣꯏꯗ ꯑꯣꯟꯁꯤꯟ ꯑꯣꯟꯁꯤꯜꯂꯒ ꯄ꯭ꯔꯖꯥꯗ ꯀꯔꯤ ꯇꯧꯏ ꯑꯩꯅ ꯍꯥꯏꯗ꯭ꯔꯒꯁꯨ ꯃꯤꯌꯥꯝꯅ ꯍꯦꯟꯅ ꯈꯪꯉꯕ ꯋꯥꯐꯝꯅꯤ꯫ ꯉꯁꯤ ꯉꯁꯤꯃꯛ ꯏꯔꯝꯗꯝ ꯃꯅꯤꯄꯨꯔꯁꯤꯗ ꯊꯣꯛꯂꯤꯕ, ꯏꯔꯝꯗꯝ ꯃꯅꯤꯄꯨꯔꯁꯤꯗ ꯑꯋꯥ ꯃꯩꯁꯦꯡ ꯃꯌꯥꯝ ꯑꯃ ꯅꯪꯉꯒ ꯂꯩꯔꯒꯁꯨ, ꯉꯁꯤ ꯀꯔꯤꯒꯤꯅꯣ ꯀꯩꯁꯨ ꯂꯩꯇꯕ ꯑꯗꯨꯒꯨꯝꯕ ꯂꯥꯟ, ꯑꯗꯨꯁꯨ ꯑꯩꯈꯣꯏꯒꯤ ꯀꯟꯇ꯭ꯔꯤ ꯑꯃꯒ ꯀꯟꯇ꯭ꯔꯤ ꯑꯃꯒ ꯊꯦꯡꯅꯕ ꯂꯥꯟꯁꯨ ꯅꯠꯇꯕ, ꯑꯩꯈꯣꯏ ꯁ꯭ꯇꯦꯠ ꯃꯅꯨꯡꯗ ꯊꯦꯡꯅꯔꯤꯕ, ꯃꯁꯤꯗꯁꯨ ꯑꯩꯈꯣꯏ ꯀꯥꯡꯂꯨꯞ ꯐꯨꯔꯨꯞ ꯅꯨꯡꯁꯤ ꯆꯥꯟꯅꯅ ꯂꯩꯔꯝꯕꯗꯣ ꯃꯆꯦꯠ ꯃꯆꯦꯠ ꯊꯨꯒꯥꯏꯕꯤꯔꯒ ꯃꯈꯣꯏ ꯀꯔꯤ ꯀꯥꯟꯅꯕꯅꯣ, ꯀꯔꯤ ꯇꯣꯡꯖꯕꯅꯣꯕ? ꯑꯗꯨ ꯑꯣꯏꯕ ꯇꯥꯔꯒꯗꯤ ꯑꯩꯈꯣꯏꯅ ꯏꯅꯧ ꯅꯧꯕ ꯑꯩꯈꯣꯏꯒꯤ ꯑꯣꯏꯕ ꯀꯔꯤꯃꯠꯇ ꯀꯔꯞꯁꯟ ꯌꯥꯎꯗꯅ ꯃꯤꯌꯥꯝꯒꯤ ꯍꯥꯏꯕꯁꯦ ꯑꯩꯅ ꯉꯁꯤꯗꯤ ꯌꯥꯝꯅ ꯊꯥꯖꯖꯕ ꯂꯩ꯫ ꯇꯧꯕꯇꯕꯨ ꯑꯩ ꯄꯣꯂꯤꯇꯤꯁꯤꯌꯥꯟ ꯑꯃꯗꯤ ꯅꯠꯇꯦ꯫ ꯅꯠꯇꯕ ꯇꯥꯔꯒꯁꯨ ꯉꯁꯥꯏ ꯋꯥꯉꯥꯡꯂꯣꯏ ꯀꯌꯥꯅ ꯃꯊꯛꯇ ꯊꯝꯕꯤꯈꯤꯕ ꯋꯥꯐꯝ ꯈꯔꯗꯨ ꯑꯩꯅ ꯋꯥꯈꯜꯂꯣꯟꯗꯨ ꯂꯧꯖꯔꯒ ꯊꯝꯖꯕꯅꯦ꯫ ꯇꯧꯕꯇꯕꯨ ꯂꯩꯔꯤꯕ ꯄꯣꯠꯁꯦ ꯍꯧꯖꯤꯛꯇꯤ ꯌꯥꯝꯅ ꯉꯁꯥꯏ ꯃꯃꯥꯡꯗ ꯉꯥꯡꯕꯤꯈꯤꯕ ꯕꯛꯇꯥ ꯑꯃꯅ ꯍꯥꯏꯕꯤꯈꯤꯕ ꯏꯃꯥꯁꯤꯡꯗ ꯃꯁꯤꯒꯤ ꯗꯥꯏꯇꯗꯣ ꯁꯤꯟꯅꯖꯒꯦ ꯍꯥꯏꯕ ꯋꯥꯐꯝꯗꯣ ꯌꯥꯝ ꯆꯨꯝꯕ ꯋꯥꯐꯝꯅꯦ꯫ ꯉꯁꯤꯒꯤ ꯏꯔꯝꯗꯝ ꯃꯅꯤꯄꯨꯔꯁꯤꯒꯤ ꯀꯣꯟꯇꯦꯛꯁꯇ ꯌꯦꯡꯉꯨꯕ ꯃꯇꯝꯗ ꯅꯨꯄꯤ ꯑꯣꯏꯕꯤ, ꯃꯃꯥ ꯑꯣꯏꯕꯁꯤꯡꯒꯤ ꯑꯗꯨꯛꯀꯤ ꯃꯇꯤꯛ ꯗꯥꯏꯇꯁꯤ ꯋꯥꯡꯉꯤ ꯍꯥꯏꯇꯥꯔꯦ꯫ ꯇꯧꯕꯇꯕꯨ ꯉꯁꯤꯃꯛ ꯑꯩ ꯔꯥꯖꯅꯤꯇꯤꯒꯤ ꯃꯔꯝꯗꯗꯤ ꯆꯪꯁꯤꯟꯖꯔꯔꯣꯏ꯫ ꯇꯧꯕꯇꯕꯨ ꯑꯩꯈꯣꯏꯒꯤ ꯄꯣꯄꯨꯂꯦꯁꯟꯗ ꯌꯥꯝꯅ ꯍꯟꯊꯕ, ꯌꯥꯝꯅ ꯑꯅꯦꯝꯕ ꯊꯥꯛꯇ ꯂꯩꯔꯛꯏꯕꯁꯦ ꯑꯈꯪ ꯑꯍꯩꯁꯤꯡꯅ ꯅꯩꯅꯖꯕꯗ, ꯑꯗꯨꯒ ꯅꯦꯁꯅꯦꯜ ꯐꯦꯃꯤꯂꯤ ꯍꯦꯜꯊ ꯁꯔꯚꯦꯒꯤ ꯃꯇꯨꯡ ꯏꯟꯅ ꯃꯥꯒꯤ ꯃꯥꯒꯤ ꯂꯝꯒꯤ ꯇꯣꯉꯥꯟ ꯇꯣꯉꯥꯟꯕ ꯖꯒꯥꯗꯒꯤ ꯈꯣꯝꯒꯠꯂꯛꯄ ꯗꯥꯇꯥꯅ ꯇꯥꯛꯏꯕ ꯄꯣꯄꯨꯂꯦꯁꯟꯁꯤꯒꯤ ꯃꯇꯥꯡꯗ ꯑꯩ ꯌꯥꯝ ꯀꯤꯖꯩꯌꯦꯕ꯫ ꯃꯔꯝꯗꯤ ꯀꯔꯤꯒꯤꯅꯣ ꯍꯥꯏꯕ ꯃꯇꯝꯗ ꯑꯩꯈꯣꯏꯒꯤ ꯂꯩꯖꯔꯤꯕ ꯍ꯭ꯌꯨꯃꯦꯟ ꯔꯤꯁꯣꯔꯁꯁꯦ ꯑꯗꯨꯛꯀꯤ ꯃꯇꯤꯛ ꯅꯦꯝꯊꯔꯦꯅ ꯇꯥꯛꯑꯦꯕ꯫ ꯑꯩꯈꯣꯏ ꯉꯥꯛꯇꯪ ꯅꯩꯅꯔꯒ ꯌꯦꯡꯁꯦꯕ꯫ ꯇꯣꯇꯦꯜ ꯐꯔꯇꯤꯂꯤꯇꯤ ꯔꯦꯠ ꯍꯥꯏꯁꯦ ꯀꯔꯤꯅꯣ ꯉꯥꯛꯇꯪ ꯅꯩꯅꯔꯒ ꯌꯦꯡꯕꯗ ꯈꯪ ꯌꯥꯝ ꯀꯤꯖꯔꯦꯕ꯫ ꯃꯔꯝꯗꯤ ꯀꯔꯤꯒꯤꯅꯣ ꯍꯥꯏꯕ ꯃꯇꯝꯗ ꯑꯩꯈꯣꯏꯁꯤ ꯇꯁꯦꯡꯅ ꯑꯩꯈꯣꯏꯒꯤ ꯅꯣꯔꯃꯦꯜ ꯄꯣꯄꯨꯂꯦꯁꯟꯁꯤ ꯑꯈꯪ ꯑꯍꯩꯁꯤꯡꯅ ꯇꯥꯛꯄꯤꯕꯗ, then ꯑꯗꯨꯒ ꯉꯁꯥꯏꯒꯤ ꯍꯥꯏꯔꯤꯕ ꯅꯦꯁꯅꯦꯜ ꯐꯦꯃꯤꯂꯤ ꯍꯦꯜꯊ ꯁꯔꯚꯦꯒꯤ ꯃꯇꯨꯡ ꯏꯟꯅ ꯗꯥꯇꯥꯁꯤꯅ ꯇꯥꯛꯏꯕ ꯃꯇꯨꯡ ꯏꯟꯅ ꯑꯩꯈꯣꯏꯗꯣ 2.2ꯗ ꯂꯩꯔꯕꯗꯤ ꯑꯩꯈꯣꯏꯒꯤ ꯅꯣꯔꯃꯦꯜ ꯄꯣꯄꯨꯂꯦꯁꯟꯅꯤ꯫ ꯖꯦꯅꯦꯔꯦꯁꯟ ꯑꯃꯗꯒꯤ ꯖꯦꯅꯦꯔꯦꯁꯟ ꯑꯃ ꯀꯩꯁꯨ ꯀꯥꯏꯗꯅ ꯂꯩꯔꯒꯅꯤ, ꯁꯤꯟꯅꯔꯝꯕ ꯌꯥꯒꯅꯤ ꯍꯥꯏꯌꯦꯅ ꯇꯥꯛꯄꯤ꯫ ꯑꯗꯣ ꯑꯩꯈꯣꯏꯒꯤ ꯏꯔꯝꯗꯝ ꯃꯅꯤꯄꯨꯔꯁꯤꯗꯤ ꯍꯧꯖꯤꯛ ꯀꯌꯥꯗ ꯂꯩꯔꯦ? 1.77꯫ ꯑꯗꯨꯗꯤ ꯑꯩꯅ ꯀꯤꯖꯩꯌꯦꯕ, ꯀꯔꯤꯗ ꯀꯤ? ꯇꯨꯡꯗ ꯖꯦꯅꯦꯔꯦꯁꯟ ꯑꯃꯗꯤ ꯁꯣꯏꯗꯅꯃꯛꯀꯤ ꯒꯦꯞ ꯂꯩꯔꯣꯏꯗꯧꯕꯩ ꯃꯔꯝ ꯂꯩꯕ꯭ꯔꯥꯕ? ꯁꯤꯅꯦꯕ ꯑꯩ ꯌꯥꯝ ꯀꯤꯖꯔꯤꯁꯦ꯫ ꯑꯗꯨꯅ ꯉꯁꯤꯒꯤ ꯂꯦꯡꯕꯤꯔꯛꯏꯕ, ꯇꯤꯟꯕꯤꯔꯛꯏꯕ ꯃꯌꯥꯝꯁꯤꯅ ꯍꯧꯖꯤꯛ ꯑꯩꯈꯣꯏꯁꯦ ꯌꯦꯡꯉꯨꯅꯦ, ꯑꯩꯈꯣꯏ ꯏꯔꯝꯗꯝ ꯃꯅꯤꯄꯨꯔꯁꯤꯗ ꯌꯦꯡꯉꯨ, ꯃꯔꯤꯗꯤ ꯂꯩꯅꯗꯕ ꯃꯥꯜꯂꯦ꯫ ꯑꯗꯣ ꯑꯩꯈꯣꯏꯒꯤ ꯃꯩꯔꯥ ꯄꯥꯏꯕꯤꯒꯤ ꯑꯣꯏꯕ ꯀꯩꯅꯣꯗ ꯀꯟꯁꯦꯞꯇ ꯈꯤꯇꯪ ꯉꯥꯡꯖꯒꯦ, ꯃꯌꯥꯝ ꯑꯌꯥꯕ ꯄꯤꯕꯤꯌꯨꯀꯣ꯫ ꯍꯥꯏꯕꯗꯤ ꯉꯁꯥꯏꯒꯤ ꯏꯔꯝꯗꯝ ꯃꯅꯤꯄꯨꯔꯁꯤꯗ ꯀꯔꯤ ꯇꯧꯒꯦ ꯍꯥꯏ ꯀꯥꯟꯗ, ꯑꯩꯈꯣꯏ ꯃꯤꯑꯣꯏ ꯀꯌꯥꯅꯣꯕ ꯄꯨꯟꯁꯤ ꯄꯤꯈꯝꯅꯍꯟꯈ꯭ꯔꯤꯁꯦ? ꯉꯁꯤꯒꯤ ꯂꯥꯟꯁꯤꯗꯤ ꯈꯔ ꯈꯛꯇꯅꯤ, ꯃꯃꯥꯡꯗ ꯄꯨꯟꯁꯤ ꯀꯌꯥ ꯄꯤꯈꯝꯅꯈ꯭ꯔꯦ꯫ ꯏꯔꯝꯗꯝ ꯃꯅꯤꯄꯨꯔꯁꯤꯗ ꯐꯦꯛ ꯑꯦꯟꯀꯥꯎꯟꯇꯔꯗ ꯀꯌꯥ ꯑꯃ ꯄꯨꯟꯁꯤ ꯄꯤꯈꯝꯅꯈ꯭ꯔꯦ꯫ ꯀꯅꯥꯒꯤ ꯃꯥꯡꯖꯕꯅꯣ? ꯑꯩꯈꯣꯏꯒꯤ ꯄꯣꯄꯨꯂꯦꯁꯟ ꯗꯤꯀ꯭ꯔꯤꯁ ꯇꯧꯕꯅꯦꯕ꯫ ꯑꯗꯨ ꯑꯣꯏꯇꯥꯔꯒꯗꯤ ꯑꯩꯈꯣꯏꯅ ꯍꯧꯖꯤꯛ ꯌꯥꯝ ꯃꯔꯨ ꯑꯣꯏꯔꯤꯁꯤꯁꯨ ꯍ꯭ꯌꯨꯃꯦꯟ ꯔꯤꯁꯣꯔꯁꯅꯦꯕ꯫ ꯑꯩꯈꯣꯏꯅ ꯉꯁꯤ ꯔꯥꯖꯅꯤꯇꯤ ꯋꯥꯂꯥꯁꯤꯡꯁꯤꯅ ꯊꯣꯛꯏꯁꯨ ꯃꯤꯌꯥꯝꯒꯤꯅꯦ, ꯃꯤꯌꯥꯝ ꯌꯥꯎꯗ꯭ꯔꯕ ꯃꯇꯝꯗ ꯔꯥꯖꯅꯤꯇꯤ ꯂꯩꯔꯣꯏꯕ꯫ ꯑꯗꯨ ꯑꯣꯏꯇꯥꯔꯒꯗꯤ ꯑꯩꯈꯣꯏꯁꯦ ꯌꯥꯝꯅ ꯁꯤꯒꯤ ꯃꯇꯥꯡꯗꯁꯨ ꯅꯩꯅꯕꯤꯌꯨ꯫ ꯑꯗꯨꯒ ꯉꯁꯤ ꯏꯔꯝꯗꯝ ꯃꯅꯤꯄꯨꯔꯁꯤꯗ ꯅꯤꯁꯥꯅ ꯅꯧꯔꯤꯕ ꯏꯆꯥ ꯀꯌꯥꯒꯤ ꯄꯨꯟꯁꯤ ꯄꯤꯈꯝꯅꯈꯤꯕ ꯑꯩꯈꯣꯏꯅ ꯈꯪꯉꯦ꯫ Then ꯑꯗꯨꯒ ꯁꯣꯏꯅꯥꯏꯕ ꯑꯣꯏꯅ ꯂꯩꯔꯤꯕ ꯀꯌꯥꯁꯨ ꯑꯩꯈꯣꯏꯅ ꯎꯔꯦ, ꯍꯥꯏꯗꯣꯛꯄ ꯌꯥꯕ ꯌꯥꯗꯕ ꯂꯥꯏꯅꯥ ꯑꯗꯨ ꯑꯗꯥ ꯍꯥꯏꯅ꯫ ꯑꯗꯨꯕꯨ ꯂꯩꯔꯤꯕ ꯉꯁꯤꯒꯤ ꯇꯤꯟꯕꯤꯔꯤꯕ ꯁꯚꯥꯗ ꯑꯩꯅ ꯇꯦꯟꯁꯤꯟꯖꯔꯒ ꯍꯥꯏꯔꯤꯕ ꯄꯨꯝꯅꯃꯛꯁꯦ ꯅꯨꯄꯥ ꯅꯨꯄꯤ ꯂꯣꯏꯅ ꯆꯞ ꯃꯥꯟꯅꯕ ꯋꯥꯈꯜꯂꯣꯟꯗꯨꯗ ꯑꯃꯨꯛꯇꯪ ꯈꯟꯅ ꯅꯩꯅꯔꯒ ꯃꯁꯤ ꯇꯧꯗꯕ ꯌꯥꯗꯕ ꯑꯩꯈꯣꯏꯒꯤ ꯏꯊꯧꯅꯤ ꯍꯥꯏꯅ ꯈꯜꯂꯒ ꯑꯩꯈꯣꯏꯒꯤ ꯍ꯭ꯌꯨꯃꯦꯟ ꯔꯤꯁꯣꯔꯁꯀꯤ ꯃꯇꯥꯡꯗꯁꯨ ꯅꯩꯅꯁꯤ꯫ ꯉꯁꯤꯒꯤ ꯂꯥꯟꯁꯤꯗꯩ ꯈꯤꯇꯪ ꯅꯥꯊꯩꯔꯛꯑꯒ, ꯇꯧꯕꯇꯕꯨ ꯂꯥꯟꯁꯤꯗꯤ ꯑꯩꯈꯣꯏꯅ ꯄꯪꯂꯥꯎ ꯂꯥꯎꯔꯀꯥꯟꯗꯒ ꯂꯣꯏꯗꯧ ꯅꯠꯇꯦ꯫ ꯃꯩꯇꯩ ꯃꯤꯇꯩꯅꯦꯅ ꯂꯩꯖꯔꯤꯕ ꯐꯨꯔꯨꯞ 34-5 ꯃꯆꯣꯏ ꯃꯆꯣꯏ ꯇꯥꯍꯜꯂꯒ ꯂꯤꯂꯥ ꯁꯥꯟꯅꯔꯤꯕ ꯃꯌꯥꯝꯁꯦ, ꯑꯩꯈꯣꯏꯅ ꯏꯃꯤꯒ꯭ꯔꯦꯟ, ꯃꯥꯏꯒ꯭ꯔꯦꯟꯅꯤ ꯍꯥꯏꯅ ꯇꯧꯔꯤꯕ ꯃꯌꯥꯝꯁꯦ, ꯑꯩꯈꯣꯏꯒꯤ ꯂꯩꯖꯔꯤꯕ ꯐꯨꯔꯨꯞ ꯈꯔꯁꯤꯅ ꯍꯥꯠꯄꯒ ꯂꯣꯏꯗꯧ ꯅꯠꯇꯦ, ꯃꯣꯏꯅ ꯑꯩꯈꯣꯏꯁꯨ ꯍꯥꯠꯄ ꯂꯣꯏꯗꯧ ꯅꯠꯇꯦ꯫ ꯂꯣꯏꯗꯣꯏꯁꯦ ꯀꯗꯥꯏꯗꯅꯣ ꯍꯥꯏꯕꯗ ꯄꯣꯂꯤꯇꯤꯀꯦꯜꯒꯤ ꯇꯦꯕꯜꯗꯨꯗꯅꯦꯕ ꯂꯣꯏꯁꯤꯟꯗꯣꯏꯗꯤ꯫ ꯅꯍꯥꯟꯅ ꯂꯣꯏꯕ ꯌꯥꯔꯝꯅꯦ꯫ ꯊꯃꯣꯏꯁꯤꯗ ꯈꯟꯖꯔꯤꯅꯤ꯫ ꯑꯗꯨꯒꯨꯝꯕ ꯂꯨꯆꯤꯡꯕ ꯑꯃꯈꯛ ꯑꯣꯏꯔꯝꯃꯗꯤꯀꯣ, ꯈꯨꯌꯦꯛ ꯑꯃꯗ ꯑꯩꯒꯤ ꯐꯝꯗꯣ ꯗꯔꯀꯥꯔ ꯑꯣꯏꯗꯦꯕ, ꯂꯩꯕꯥꯛꯅ ꯍꯦꯟꯅ ꯃꯔꯨ ꯑꯣꯏꯌꯦꯕ꯫ ꯑꯗꯨ ꯑꯣꯏꯇꯥꯔꯒꯗꯤ ꯐꯝꯗꯨꯗꯤ ꯃꯤꯌꯥꯝꯒꯤ ꯑꯄꯥꯝꯕꯗꯨ ꯇꯧꯕꯤꯔꯒ ꯅꯣꯡꯉꯥꯟꯕꯒ ꯑꯃꯨꯛ ꯃꯥꯏ ꯔꯥꯖꯒꯗꯤꯗꯨꯗ ꯑꯩꯈꯣꯏ ꯃꯌꯥꯝꯅ ꯊꯤꯡꯒꯠꯂꯣꯏꯗ꯭ꯔꯣ? ꯑꯗꯣ ꯑꯩꯈꯣꯏꯗꯤ ꯍꯧꯖꯤꯛ ꯑꯀꯤꯕ ꯑꯃ ꯄꯣꯛꯑꯦ, ꯔꯥꯖꯅꯤꯇꯤꯁꯨ ꯌꯥꯎꯅꯤꯡꯗꯦ꯫ ꯍꯧꯖꯤꯛꯁꯨ ꯃꯉꯥꯏ ꯊꯣꯛꯄꯤꯔꯛꯏꯕ ꯇꯧꯔꯤꯁꯤꯁꯨ ꯍꯌꯦꯡ ꯍꯩꯅꯕꯤꯗꯨꯗ ꯆꯠꯈꯤꯒꯗ꯭ꯔꯥ ꯍꯥꯏꯅ ꯋꯥꯔꯧꯕꯤꯕꯗꯤ ꯌꯥꯗꯦꯀꯣ꯫ ꯌꯥꯝ ꯀꯤꯖꯩꯌꯦꯕ, ꯔꯥꯖꯅꯤꯇꯤꯁꯦ ꯌꯥꯝ ꯀꯤꯌꯦꯕ꯫ ꯑꯗꯨꯅ ꯏꯊꯟꯇ ꯏꯔꯣꯝꯗꯣꯝ ꯑꯩꯒꯤ ꯄꯤꯛꯈ꯭ꯔꯕ ꯏꯃꯨꯡ, ꯁꯣꯁꯥꯏꯇꯤ ꯃꯆꯥꯗꯨꯗꯅꯦ, ꯌꯥꯝ ꯆꯝꯅ ꯍꯤꯡꯖꯕ ꯄꯨꯟꯁꯤ ꯃꯔꯦꯜ ꯑꯃꯈꯛ ꯄꯥꯝꯃꯦꯕ꯫ ꯈꯤꯇꯪꯒ ꯍꯦꯟꯅ ꯍꯥꯏꯔꯨ ꯌꯥꯄꯣꯟꯇꯦ꯫ ꯏꯆꯥꯅꯨꯄꯤꯁꯤꯅ ꯍꯥꯏꯔꯛꯏꯁꯤꯗꯤ, ꯁꯤꯒꯨꯝꯕ ꯃꯃꯥꯁꯤꯃꯅ ꯂꯥꯎꯔꯛꯏꯕ ꯈꯣꯜꯂꯥꯎꯁꯤꯗꯤ ꯑꯗꯨꯛꯀꯤ ꯃꯇꯤꯛ ꯂꯩꯕꯥꯛꯀꯤꯗ ꯊꯃꯣꯏ ꯁꯣꯛꯄ ꯍꯦꯟꯃꯟꯗꯅ, ꯐꯥꯊꯕ ꯉꯝꯗꯗꯅ ꯋꯥꯍꯩꯁꯦ ꯃꯇꯨ ꯆꯣꯝꯃꯛꯑꯕꯅꯦ ꯍꯥꯏꯕ ꯋꯥ ꯂꯩꯄꯣꯟꯇꯦ꯫ ꯐꯥꯔꯨꯁꯨ꯫ ꯀꯤꯕꯗꯤ ꯀꯤꯗꯦ꯫ ꯀꯔꯤ ꯃꯌꯥꯝ ꯂꯩꯔꯤꯁꯤꯗꯤ ꯑꯆꯨꯝꯕ ꯉꯥꯡꯕꯗ ꯁꯄꯣꯔꯠ ꯇꯧꯕꯤꯅꯕ ꯉꯁꯤꯗꯤ ꯃꯌꯥꯝ ꯊꯣꯛꯄꯤꯔꯛꯑꯦꯅ, ꯃꯌꯥꯝ ꯑꯃꯁꯨ ꯂꯩꯅ꯫ ꯑꯩꯅ ꯂꯅꯥꯏꯒꯤ ꯑꯣꯏꯕ ꯏꯟꯇꯔꯦꯁꯇ ꯅꯠꯇꯦ, ꯃꯤꯌꯥꯝꯒꯤ ꯑꯣꯏꯕ ꯏꯟꯇꯔꯦꯁꯇ ꯅꯠꯇ꯭ꯔꯅꯦ? ꯑꯗꯨ ꯃꯌꯥꯝꯗꯣ ꯑꯩꯈꯣꯏ ꯈꯪꯃꯤꯟꯅꯕ ꯑꯃ ꯆꯪꯉꯤ, ꯑꯩꯈꯣꯏ ꯄꯨꯛꯆꯦꯜ ꯁꯦꯡꯕ ꯆꯪꯉꯤ, ꯑꯗꯨꯒ ꯀꯠꯊꯣꯛꯄ ꯆꯪꯉꯤ꯫ ꯄꯨꯛꯆꯦꯜ ꯁꯦꯡꯗ꯭ꯔꯕ ꯄꯨꯝꯅꯃꯛ ꯑꯔꯦꯝꯕ ꯉꯥꯛꯇꯅꯤ꯫ ꯁꯥꯁꯤꯟꯅꯕ ꯌꯥꯗꯦ, ꯇꯧꯁꯤꯟꯅꯕ ꯌꯥꯗꯦ ꯂꯩꯕꯥꯛꯀꯤ ꯊꯕꯛꯇ꯫ ꯑꯩꯈꯣꯏ ꯇꯧꯁꯤꯟꯅꯔꯣꯏꯁꯤ꯫ ꯃꯃꯥ ꯑꯣꯏꯕ ꯑꯩꯈꯣꯏꯒꯤ ꯁꯃꯥꯖꯁꯤꯗ ꯑꯗꯨꯛꯀꯤ ꯃꯇꯤꯛ ꯗꯥꯏꯇ ꯆꯥꯎꯏ꯫ ꯅꯦꯄꯣꯂꯤꯌꯟ ꯕꯣꯅꯥꯄꯥꯔꯠꯅ ꯍꯥꯏꯕꯗꯣ, ꯑꯐꯕ ꯃꯃꯥ ꯑꯃ ꯄꯤꯌꯨ, ꯄ꯭ꯔꯤꯊꯤꯕꯤ ꯖꯣꯏ ꯇꯧꯒꯦꯗꯣ, ꯑꯗꯨꯒꯨꯝꯕ ꯃꯃꯥꯗꯣ ꯑꯣꯏꯃꯤꯟꯅꯁꯦꯕ ꯑꯩꯈꯣꯏ꯫ ꯑꯗꯨꯅ ꯃꯔꯝ ꯑꯣꯏꯔꯀꯥꯟꯗ ꯃꯌꯥꯝ ꯇꯦꯟꯁꯤꯟꯖꯔꯒ ꯉꯁꯤꯒꯤ ꯃꯤꯐꯝꯁꯤꯒꯗꯤ ꯊꯣꯏꯗꯣꯛꯅ ꯃꯔꯤ ꯂꯩꯅꯗ꯭ꯔꯦ꯫ ꯇꯧꯕꯇꯕꯨ ꯑꯩꯒꯤ ꯏꯃꯣꯁꯅꯦꯜ ꯑꯣꯏꯕ ꯐꯣꯡꯗꯣꯛꯅꯤꯡꯕ ꯁꯤꯒꯤ ꯃꯌꯥꯝ ꯇꯤꯟꯕꯁꯤꯒꯤ ꯈꯨꯗꯣꯡꯆꯥꯕꯁꯤ ꯂꯧꯖꯔꯒ ꯈꯤꯇꯪ ꯊꯝꯖꯕꯅꯤ꯫ ꯃꯁꯤꯗ ꯑꯁꯣꯏ ꯑꯉꯥꯝ ꯌꯥꯎꯔꯒꯁꯨ ꯉꯁꯤꯒꯤ ꯇꯤꯟꯕꯤꯔꯤꯕ ꯁꯚꯥꯅ ꯉꯥꯛꯄꯤꯒꯅꯤ꯫ Thank you all of. ꯊꯥꯒꯠꯆꯔꯤ, ꯏꯀꯥꯏ ꯈꯨꯝꯅꯖꯔꯤꯕꯤ ꯀꯣꯟꯖꯦꯡꯕꯝ ꯄꯗꯃꯥꯕꯇꯤ ꯑꯦꯂꯤꯌꯥꯁ ꯄꯗꯃꯣꯅ꯫ ꯊꯧꯔꯝꯁꯤꯒ ꯃꯔꯤ ꯂꯩꯅꯅ ꯃꯍꯥꯛꯀꯤ ꯑꯣꯏꯕ ꯑꯩꯈꯣꯏꯒꯤ ꯋꯥꯈꯜꯂꯣꯟ ꯈꯔ ꯐꯣꯡꯗꯣꯛꯄꯤꯔꯝꯕ ꯑꯃꯨꯛꯀ ꯍꯟꯅ ꯊꯥꯒꯠꯆꯕ ꯐꯣꯡꯗꯣꯛꯆꯔꯤ꯫ ꯃꯊꯪꯒꯤ ꯊꯧꯔꯝ ꯑꯁꯤ ꯑꯩꯈꯣꯏꯒꯤ ꯐꯝꯕꯥꯛꯇ ꯂꯦꯡꯁꯤꯟꯕꯤꯔꯤꯕ ꯏꯀꯥꯏ ꯈꯨꯝꯅꯖꯔꯤꯕꯁꯤꯡ ꯑꯁꯤꯅ ꯋꯥꯐꯝꯁꯤꯡ ꯊꯝꯕꯤꯗ꯭ꯔꯤꯉꯩꯗ ꯌꯥꯝꯅ ꯃꯔꯨ ꯑꯣꯏꯕ ꯉꯁꯤꯒꯤ ꯑꯁꯤꯒꯨꯝꯕ ꯀꯟꯚꯦꯟꯁꯟ ꯑꯁꯤꯒꯤ ꯃꯁꯛ ꯑꯃ ꯑꯣꯏꯔꯤꯕ ꯑꯩꯈꯣꯏꯒꯤ ꯃꯦꯝꯕꯔꯁꯤꯞ ꯗ꯭ꯔꯥꯏꯚꯀꯤ ꯍꯥꯏꯕ ꯇꯥꯔꯦ, ꯑꯩꯈꯣꯏꯒꯤ DPFꯇ ꯑꯅꯧꯕ ꯃꯦꯝꯕꯔꯁꯤꯡ ꯌꯥꯎꯔꯛꯄ ꯌꯥꯅꯅꯕꯒꯤ ꯑꯗꯨꯒꯨꯝꯕ ꯃꯇꯝꯁꯤꯒ ꯆꯥꯟꯅꯕ ꯗꯤꯖꯤꯇꯦꯜꯒꯤ ꯑꯣꯏꯕ ꯑꯗꯨꯒꯨꯝꯕ QR code along with the link launch ꯇꯧꯖꯕꯒꯤ ꯑꯗꯨꯒꯨꯝꯕ ꯇꯥꯟꯖꯥ ꯑꯗꯨ ꯂꯧꯖꯒꯦ꯫ ꯏꯀꯥꯏ ꯈꯨꯝꯅꯖꯔꯤꯕꯁꯤꯡꯅ ꯗꯦꯃꯣꯀ꯭ꯔꯦꯇꯤꯛ ꯄꯤꯄꯜꯁ ꯐ꯭ꯔꯟꯠ, DPFꯀꯤ ꯃꯦꯝꯕꯔꯁꯤꯞ ꯗ꯭ꯔꯥꯏꯚꯀꯤ ꯍꯥꯏꯖꯕ ꯇꯥꯔꯦ꯫ ꯌꯥꯝꯅ ꯂꯥꯏꯅ ꯑꯗꯣꯝꯒꯤ ꯐꯣꯟꯗꯒꯤ ꯍꯥꯏꯔꯤꯕ QR ꯀꯣꯗꯁꯤꯗ ꯁ꯭ꯀꯦꯟ ꯇꯧꯔꯒ ꯑꯗꯣꯝꯒꯤ ꯃꯤꯡꯅꯆꯤꯡꯕ ꯔꯦꯖꯤꯁꯇꯔ ꯇꯧꯔꯒ DPFꯀꯤ ꯃꯦꯝꯕꯔ ꯑꯣꯏꯕ ꯌꯥꯒꯅꯤ ꯍꯥꯏꯕꯁꯤꯃ ꯊꯝꯖꯔꯒ, ꯂꯦꯡꯁꯤꯟꯕꯤꯔꯤꯕ ꯈ꯭ꯋꯥꯏ 10ꯗꯒꯤ ꯑꯍꯧꯕ ꯈꯨꯕꯥꯛ ꯑꯃꯇꯪ ꯑꯩ ꯅꯤꯖꯒꯦ꯫ ꯊꯥꯒꯠꯆꯔꯤ ꯏꯀꯥꯏ ꯈꯨꯝꯅꯖꯔꯤꯕꯁꯤꯡꯕꯨ꯫ ꯍꯥꯏꯔꯤꯕ ꯗꯦꯃꯣꯀ꯭ꯔꯦꯇꯤꯛ ꯄꯤꯄꯜꯁ ꯐ꯭ꯔꯟꯠꯀꯤ ꯃꯦꯝꯕꯔꯁꯤꯞ ꯗ꯭ꯔꯥꯏꯚꯀꯤꯗꯃꯛ ꯑꯩꯈꯣꯏꯅ ꯄꯨꯊꯣꯛꯆꯔꯤꯕ QR code ꯑꯁꯤ ꯂꯣꯟꯆ ꯇꯧꯕꯤꯕꯒꯤꯗꯃꯛ꯫ ꯍꯧꯖꯤꯛ ꯉꯁꯤꯒꯤ ꯑꯁꯤꯒꯨꯝꯕ ꯊꯧꯔꯝ ꯑꯁꯤꯒꯤ ꯃꯌꯥꯏ ꯇꯥꯡꯕꯜꯗ ꯒꯦꯁ ꯑꯣꯐ ꯑꯣꯅꯔ, ꯑꯍꯥꯟꯕ ꯒꯦꯁ ꯑꯣꯐ ꯑꯣꯅꯔ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯤꯕ ꯁꯣꯁꯤꯌꯦꯜ ꯑꯦꯛꯇꯤꯚꯤꯁ ꯑꯣꯖꯥ ꯑꯁꯥꯡ ꯀꯁꯥꯔꯗꯒꯤ ꯃꯍꯥꯛꯀꯤ ꯑꯣꯏꯕ ꯋꯥꯐꯝ ꯈꯔ ꯐꯣꯡꯗꯣꯛꯄꯤꯔꯅꯅꯕ ꯍꯥꯏꯗꯅ ꯑꯩ ꯅꯣꯜꯂꯨꯛꯆꯔꯤ꯫ ꯑꯍꯥꯟꯕꯃꯛꯇ ꯐꯖꯈ꯭ꯔꯕ ꯅꯨꯃꯤꯠ ꯑꯩꯈꯣꯏꯕꯨ ꯄꯤꯕꯤꯕꯒꯤꯗꯃꯛꯇ ꯏꯁꯣꯔꯕꯨ ꯉꯝꯈꯩ ꯂꯩꯇꯅ ꯊꯥꯒꯠꯆꯩ꯫ ꯌꯥꯝꯅ ꯃꯅꯤꯄꯨꯔꯗ ꯅꯤꯗ ꯑꯣꯐ the ꯑꯋꯥꯔ, ꯌꯥꯝꯅ ꯇꯥꯟꯖꯥ ꯆꯥꯔꯕ, ꯑꯗꯨꯒ ꯇꯉꯥꯏ ꯐꯗ꯭ꯔꯕ, ꯇꯧꯗꯕ ꯌꯥꯗꯕ, ꯂꯩꯇꯕ ꯌꯥꯗꯕ, ꯆꯠꯊꯗꯕ ꯌꯥꯗꯕ ꯑꯗꯨꯒꯨꯝꯕ ꯃꯪꯂꯥꯟ ꯑꯃ ꯑꯩꯈꯣꯏꯒꯤ ꯃꯅꯤꯄꯨꯔ ꯂꯩꯄꯥꯛ ꯑꯁꯤꯗ ꯁꯤꯒꯨꯝꯕ ꯊꯣꯔꯛꯄ, ꯂꯥꯛꯄ ꯍꯥꯏꯕꯁꯦ ꯑꯩꯈꯣꯏ ꯃꯤꯄꯨꯝ ꯈꯨꯗꯤꯡꯃꯛꯅ ꯐꯖꯅ ꯚꯥꯞ ꯇꯥꯔꯦ ꯍꯥꯏꯔꯒ ꯑꯩꯈꯣꯏ ꯁꯄꯣꯔꯠ ꯇꯧꯕꯤꯕ, ꯑꯗꯨꯒ ꯁꯄꯣꯔꯠ ꯇꯧꯕ ꯌꯥꯝꯅ ꯃꯔꯨ ꯑꯣꯏ, ꯗꯔꯀꯥꯔ ꯂꯩ ꯍꯥꯏꯅ ꯑꯍꯥꯟꯕꯗ ꯑꯩ ꯊꯝꯖꯕꯒ ꯂꯣꯏꯅꯅ, ꯉꯁꯤ ꯗꯤꯃꯣꯀ꯭ꯔꯦꯇꯤꯛ ꯄꯤꯄꯜꯁ ꯐ꯭ꯔꯟꯠꯅ ꯑꯍꯥꯟꯕ ꯐꯥꯔꯁ ꯄꯕ꯭ꯂꯤꯛ ꯀꯟꯚꯦꯟꯁꯟ ꯑꯃ ꯄꯨꯊꯣꯛꯆꯕ ꯑꯁꯤꯗ ꯑꯩꯈꯣꯏꯒꯤ ꯗꯥꯏꯁꯇ ꯂꯩꯕꯤꯔꯤꯕ, ꯃꯔꯨ ꯑꯣꯏꯅ ꯉꯁꯤꯒꯤ ꯆꯤꯐ ꯒꯦꯁꯀꯤ ꯂꯥꯟꯐꯝꯗ ꯂꯦꯡꯁꯤꯟꯕꯤꯔꯤꯕ, ꯃꯤꯡ ꯑꯣꯏꯅ ꯄꯟꯖꯕꯗ ꯑꯣꯖꯥ ꯂꯩꯆꯣꯝꯕꯝ ꯒꯣꯄꯥꯜ, Principal, Kumbi College and Chairman SKL, ꯑꯗꯨꯒ DPFꯀꯤ ꯄ꯭ꯔꯦꯁꯤꯗꯦꯟꯠ, ꯄꯥꯔꯇꯤꯁꯤꯒꯤ ꯄ꯭ꯔꯦꯁꯤꯗꯦꯟꯠ ꯗꯣꯛꯇꯔ ꯅꯥꯔꯦꯝꯕꯝ ꯔꯥꯖꯤꯕ ꯀꯨꯃꯥꯔ, ꯑꯗꯨꯒ ꯑꯩꯒꯤ ꯃꯔꯨꯞ ꯒꯦꯁ ꯑꯣꯐ ꯑꯣꯅꯔ ꯗꯣꯛꯇꯔ ꯔꯥꯍꯤꯖꯨꯗꯤꯟ ꯁꯦꯈ ꯁꯥꯃꯨ, ꯂꯣꯏꯅꯅ ꯗꯤꯃꯣꯀ꯭ꯔꯦꯇꯤꯛ ꯄꯤꯄꯜ ꯐ꯭ꯔꯟꯠꯀꯤ ꯚꯥꯏꯁ ꯄ꯭ꯔꯦꯁꯤꯗꯦꯟꯠꯁꯤꯡ, ꯖꯦꯅꯔꯦꯜ ꯁꯦꯀ꯭ꯔꯦꯇꯔꯤ, ꯁꯦꯀ꯭ꯔꯦꯇꯔꯤꯁꯤꯡ, ꯑꯦꯛꯖꯤꯀ꯭ꯌꯨꯇꯤꯚ ꯃꯦꯝꯕꯔ ꯄꯨꯝꯅꯃꯛ, ꯂꯣꯏꯅꯅ ꯇꯣꯉꯥꯟ ꯇꯣꯉꯥꯟꯕ ꯁꯦꯛꯁꯟ ꯍꯥꯏꯕ ꯇꯥꯔꯦ, ꯑꯣꯔꯒꯅꯥꯏꯖꯦꯁꯟ, ꯑꯗꯨꯒ ꯁꯣꯁꯦꯜ ꯑꯦꯛꯇꯤꯚꯤꯁ ꯃꯐꯝ ꯇꯣꯉꯥꯟ ꯇꯣꯉꯥꯟꯕꯗꯒꯤ ꯉꯁꯤ ꯑꯁꯤꯒꯨꯝꯕ ꯌꯥꯝꯅ ꯃꯔꯨ ꯑꯣꯏꯕ, ꯃꯅꯤꯄꯨꯔꯗ ꯌꯥꯝꯅ ꯗꯔꯀꯥꯔ ꯂꯩꯔꯕ ꯑꯗꯨꯒꯨꯝꯕ ꯃꯤꯐꯝ ꯑꯃ, ꯐꯥꯔꯁ ꯄꯕ꯭ꯂꯤꯛ ꯀꯟꯚꯦꯟꯁꯟ ꯍꯥꯏꯅ ꯗꯤꯃꯣꯀ꯭ꯔꯦꯇꯤꯛ ꯄꯤꯄꯜ ꯐ꯭ꯔꯟꯠꯅ ꯁꯨꯃꯥꯏꯅ ꯄꯥꯡꯊꯣꯛꯇꯅ ꯃꯁꯤꯗ ꯁꯔꯨꯛ ꯌꯥꯕꯤꯔꯤꯕ ꯑꯩꯈꯣꯏꯒꯤ ꯍꯣꯜꯗ ꯂꯩꯕꯤꯔꯤꯕ ꯏꯃꯥ ꯏꯕꯦꯜ, ꯏꯆꯟ, ꯑꯣꯖꯥ ꯒꯨꯔꯨ ꯃꯌꯥꯝ, ꯃꯔꯨꯞ ꯃꯄꯥꯡꯁꯤꯡ, ꯏꯆꯥꯁꯤꯡ, ꯑꯩꯒꯤ ꯏꯅꯥꯎꯁꯤꯡ ꯄꯨꯝꯅꯃꯛꯇ ꯑꯍꯥꯟꯕꯃꯛꯇ ꯑꯩꯅ ꯏꯀꯥꯏ ꯈꯨꯝꯅꯕ ꯎꯠꯆꯔꯤ꯫ ꯃꯇꯝꯁꯤ ꯈꯔ ꯑꯗꯨꯝ ꯆꯠꯈ꯭ꯔꯦ꯫ ꯁꯤꯗ ꯑꯗꯨꯝ ꯐꯝꯕꯁꯦ ꯄꯨꯡ 2 ꯑꯗꯨꯝ ꯃꯌꯥꯝ ꯋꯥꯕꯁꯨ ꯈꯔ ꯂꯩꯔꯝꯒꯅꯤ꯫ ꯁꯨꯝ ꯃꯤꯁꯨ ꯌꯥꯝꯃꯦ, ꯑꯗꯨꯒ ꯃꯤ ꯈꯔꯁꯨ ꯑꯗꯨꯝ ꯃꯨꯠ ꯆꯠꯈꯤꯕꯁꯨ ꯎꯔꯦ꯫ ꯌꯥꯔꯤꯗꯤ ꯄ꯭ꯔꯣꯒ꯭ꯔꯥꯝ ꯂꯣꯏꯗ꯭ꯔꯤ ꯐꯥꯎꯕ ꯑꯩꯈꯣꯏ ꯃꯄꯨꯡ ꯐꯥꯅ ꯂꯣꯏꯅ ꯈꯥꯡꯂꯒ ꯑꯩꯈꯣꯏ ꯚꯥꯞ ꯇꯥꯃꯤꯟꯅꯕ ꯑꯃ ꯆꯪꯕ꯭ꯔꯥ ꯍꯥꯏꯅ ꯂꯧꯋꯦ꯫ ꯑꯗꯨꯒꯤꯗꯃꯛꯇ ꯃꯌꯥꯝꯅ ꯄ꯭ꯔꯣꯒ꯭ꯔꯥꯝꯁꯦ ꯃꯄꯨꯡ ꯐꯥꯅ ꯂꯣꯏꯁꯤꯟꯃꯤꯟꯅꯁꯦ ꯍꯥꯏꯕꯁꯦ ꯑꯩ ꯍꯥꯏꯖꯒꯦ꯫ ꯉꯥꯡꯅꯤꯡꯕꯁꯦ ꯈꯔꯗꯤ ꯂꯩꯕꯅꯦ, ꯑꯗꯨ ꯃꯇꯝꯁꯦ ꯑꯩꯅ ꯁꯨꯝ ꯌꯦꯡꯕꯗ ꯌꯥꯝꯅ ꯋꯥꯒꯗꯕ ꯃꯥꯜꯂꯦ꯫ ꯃꯔꯨ ꯑꯣꯏꯕ ꯄꯣꯏꯟꯠ ꯈꯔ ꯑꯩ ꯊꯝꯖꯒꯦ꯫ ꯉꯁꯥꯏ ꯃꯃꯥꯡꯗ ꯃꯌꯥꯝꯗꯤ ꯊꯝꯈ꯭ꯔꯦ, ꯑꯗꯨꯕꯨ ꯉꯁꯤ First Public Convention of the Democratic People Frontꯀꯤ ꯑꯣꯏꯕꯅꯤꯅ ꯃꯌꯥꯝꯁꯨ ꯇꯥꯅꯤꯡꯕ, ꯈꯪꯅꯤꯡꯕ ꯀꯌꯥꯁꯨ ꯑꯣꯏꯕꯒꯤ, ꯑꯗꯨꯒ ꯈꯔꯅꯁꯨ ꯔꯤꯁꯔꯆ ꯇꯧꯒꯦ ꯍꯥꯏꯕꯗꯒꯤ, ꯈꯔꯅꯁꯨ ꯇꯥꯒꯦ ꯍꯥꯏꯕꯗꯒꯤ, ꯈꯔꯅꯁꯨ ꯈꯪꯒꯦ ꯍꯥꯏꯕꯗꯒꯤ, ꯇꯣꯉꯥꯟ ꯇꯣꯉꯥꯟꯕ ꯃꯥꯒꯤ ꯑꯣꯄꯤꯅꯤꯌꯟ ꯑꯃ, ꯐꯣꯀꯁ ꯑꯃꯗ ꯂꯥꯛꯄ ꯑꯣꯏꯔꯝꯒꯅꯤꯅ ꯊꯥꯖꯩ꯫ ꯑꯗꯨꯅ ꯃꯁꯤꯒꯤ ꯃꯔꯨꯑꯣꯏꯕ, ꯃꯆꯪ ꯑꯣꯏꯕ ꯑꯩꯈꯣꯏ ꯋꯥꯗꯨ ꯍꯥꯟꯅ, ꯋꯥꯔꯤꯗꯨ ꯍꯥꯟꯅ ꯁꯥꯕꯅ ꯐꯕ꯭ꯔꯥ ꯍꯥꯏꯅ ꯑꯩ ꯂꯧꯋꯦ꯫ ꯃꯊꯪ ꯃꯊꯪ ꯇꯣꯉꯥꯟꯕ ꯏꯁꯨ, ꯉꯁꯥꯏ ꯃꯃꯥꯡꯗ ꯉꯥꯡꯕ ꯍꯥꯏꯕ ꯃꯌꯥꯝꯗꯣ ꯃꯇꯝ ꯂꯥꯛꯀꯅꯤ, ꯑꯗꯨꯒꯤ ꯅꯩꯅꯕ ꯌꯥꯕ ꯃꯐꯝꯁꯨ ꯂꯥꯛꯀꯅꯤ꯫ ꯑꯗꯨꯕꯨ ꯉꯁꯤ ꯁꯤꯒꯨꯝꯕ ꯑꯩꯈꯣꯏꯒꯤ ꯗꯦꯃꯣꯀ꯭ꯔꯦꯇꯤꯛ ꯄꯤꯄꯜꯁ ꯐ꯭ꯔꯟꯠꯅ ꯐꯥꯔꯁ ꯄꯕ꯭ꯂꯤꯛ ꯀꯟꯚꯦꯟꯁꯟ ꯇꯧꯕꯁꯤꯗ ꯑꯩꯉꯣꯟꯗꯁꯨ ꯒꯦꯁ ꯑꯣꯐ ꯑꯣꯅꯔ ꯍꯥꯞꯄꯤꯗꯨꯅ ꯃꯁꯤꯒꯤ ꯈꯨꯗꯣꯡꯆꯥꯕ ꯂꯧꯔꯒ ꯂꯥꯛꯂꯤꯕ ꯃꯌꯥꯝꯗ ꯄꯣꯏꯟꯠ ꯑꯅꯤ ꯑꯍꯨꯝꯈꯛ ꯑꯩ ꯊꯝꯖꯒꯦ꯫ ꯁꯤꯗ ꯂꯥꯛꯂꯤꯕ ꯃꯌꯥꯝꯁꯤꯅ ꯃꯁꯤ ꯚꯥꯞ ꯇꯥꯃꯤꯟꯅꯔꯒ, ꯃꯁꯤ ꯗꯥꯏꯖꯦꯁ ꯇꯧꯔꯒ ꯑꯩꯈꯣꯏꯅ ꯆꯠꯂꯒ ꯊꯕꯛ ꯇꯧꯕ ꯇꯥꯔꯗꯤ ꯀꯔꯤꯃꯠꯇ ꯂꯨꯕ ꯅꯠꯇꯦ, ꯀꯔꯤꯁꯨ ꯅꯠꯇꯦ꯫ ꯃꯅꯤꯄꯨꯔ ꯍꯥꯏꯕꯁꯤ 22,237 ꯁꯝꯊꯤꯡ ꯁ꯭ꯀ꯭ꯋꯦꯔ ꯀꯤꯂꯣꯃꯤꯇꯔ ꯈꯛꯇꯅꯤ꯫ ꯄꯣꯄꯨꯂꯦꯁꯟ ꯍꯥꯏꯔꯒ 30 ꯂꯥꯈ ꯈꯛꯇꯅꯤ ꯁꯝꯊꯤꯡ꯫ ꯌꯥꯝꯅ ꯆꯥꯎꯕ, ꯌꯥꯝꯅ ꯀꯩꯅꯣ ꯑꯣꯏꯕ ꯅꯠꯇꯦ, ꯏꯟꯗꯤꯌꯥꯒꯤ ꯑꯇꯣꯞꯄ ꯁ꯭ꯇꯦꯠꯁꯤꯡꯗ ꯀꯝꯄꯦꯌꯔ ꯇꯧꯕ ꯀꯥꯟꯗ꯫ ꯑꯩꯈꯣꯏ ꯃꯤꯅ ꯐꯈ꯭ꯔꯗꯤ, ꯑꯗꯨꯒ ꯑꯩꯈꯣꯏ ꯃꯌꯥꯝꯅ ꯂꯦꯞꯃꯤꯟꯅꯈ꯭ꯔꯗꯤ, ꯑꯩꯈꯣꯏ ꯃꯌꯥꯝꯅ ꯒ꯭ꯌꯥꯟ ꯇꯥꯈ꯭ꯔꯗꯤ, ꯑꯩꯈꯣꯏ ꯃꯌꯥꯝꯅ ꯍꯧꯒꯠꯈ꯭ꯔꯗꯤ ꯃꯅꯤꯄꯨꯔꯁꯤ ꯀꯔꯤꯁꯨ ꯅꯠꯇꯦ ꯍꯥꯏꯖꯔꯤꯕ꯫ ꯁꯨꯝ ꯋꯥꯈꯟꯗ ꯈꯜꯂꯒ ꯑꯩꯒꯤ ꯈꯨꯠꯅ ꯁꯨꯃꯥꯏꯅ ꯇꯧꯕ ꯀꯥꯟꯗ ꯑꯗꯨꯝ ꯌꯥꯎꯕ ꯄꯣꯠꯅꯦꯕ꯫ ꯆꯨꯔꯥꯆꯥꯟꯄꯨꯔ ꯂꯩꯔꯦ, ꯆꯥꯟꯗꯦꯜ ꯂꯩꯔꯦ, ꯇꯦꯡꯅꯧꯄꯜ ꯂꯩꯔꯦ, ꯀꯥꯝꯖꯣꯡ ꯂꯩꯔꯦ, ꯎꯈ꯭ꯔꯨꯜ ꯂꯩꯔꯦ, ꯁꯦꯅꯥꯄꯇꯤ, ꯀꯥꯡꯄꯣꯛꯄꯤ, ꯁꯨꯃꯥꯏꯅ, ꯀꯩꯅꯣ, ꯑꯩꯈꯣꯏꯒꯤ ꯇꯃꯦꯡꯂꯣꯡ, ꯑꯗꯨꯒꯤ ꯕꯤꯁꯦꯟꯄꯨꯔ, ꯊꯧꯕꯥꯜ, ꯀꯛꯆꯤꯡ, ꯁꯤ ꯏꯝꯐꯥꯜ ꯏꯁ ꯋꯦꯁ ꯑꯗꯨꯝ ꯂꯣꯏꯔꯦꯕ꯫ ꯁꯨꯃꯥꯏꯅ ꯑꯗꯨꯝ ꯇꯧꯕꯗꯀꯣ, ꯄꯣꯄꯨꯂꯦꯁꯟꯁꯤꯅ ꯀꯅꯥ ꯀꯅꯥꯅꯣ? ꯃꯩꯇꯩꯅ ꯌꯥꯝꯃꯤ, ꯅꯥꯒꯥ ꯂꯩꯌꯦ, ꯑꯗꯨꯒ ꯏꯆꯤꯟ ꯏꯅꯥꯎ ꯀꯨꯀꯤ ꯈꯔ ꯂꯩꯌꯦ, ꯃꯌꯥꯝ ꯂꯩꯌꯦ, ꯑꯗꯨꯒ ꯅꯟ ꯃꯌꯥꯝ ꯂꯩ, ꯏꯆꯤꯟ ꯏꯅꯥꯎ ꯃꯩꯇꯩ ꯄꯥꯡꯒꯜ ꯃꯌꯥꯝ ꯂꯩꯔꯤ꯫ ꯁꯨꯃꯥꯏꯅ ꯖꯥꯇꯤ ꯈꯔ ꯑꯗꯨꯝ ꯂꯩꯕꯗ ꯑꯩꯈꯣꯏꯁꯦ MLA ꯀꯌꯥ ꯂꯩ ꯍꯥꯏ ꯀꯥꯟꯗ ꯂꯣꯏꯅ ꯄꯨꯜꯂꯒ MLA 60 ꯈꯛꯇ ꯂꯩꯕꯅꯤ꯫ MP ꯀꯌꯥ ꯂꯩ ꯍꯥꯏꯔꯒ ꯔꯥꯖ꯭ꯌ ꯁꯚꯥ ꯌꯥꯎꯔꯒ ꯑꯍꯨꯝ ꯈꯛꯇ ꯂꯩꯕ ꯑꯗꯨꯒꯨꯝꯕ ꯂꯩꯄꯥꯛꯅꯦꯕ꯫ ꯀꯩꯁꯨ ꯅꯠꯇꯦꯕ ꯑꯁꯦ꯫ ꯃꯌꯥꯝ ꯑꯁꯤꯒꯤ ꯂꯨꯆꯤꯡ ꯄꯨꯔꯦꯟ ꯂꯤꯗꯔ ꯑꯃ ꯑꯣꯏꯒꯦ ꯍꯥꯏꯅ ꯂꯣꯏꯅꯗꯤ ꯆꯣꯡꯊꯣꯛꯄ ꯊꯣꯔꯛꯄ꯫ ꯇꯧꯒꯗꯕꯕꯨ ꯑꯩꯈꯣꯏꯒꯤ ꯉꯁꯤ ꯂꯩꯔꯤꯕ ꯂꯤꯗꯔꯁꯤꯡꯁꯤꯅ, ꯑꯩꯈꯣꯏꯒꯤ ꯂꯩꯔꯤꯕ ꯂꯤꯗꯔ, ꯏꯂꯦꯛꯇꯦꯗ ꯂꯤꯗꯔꯁꯤꯡꯁꯤꯅ, ꯃꯟꯇ꯭ꯔꯤ, ꯃꯤꯅꯤꯁꯇꯔ, MLA ꯑꯣꯏꯕꯁꯤꯡꯁꯤꯅ, MP ꯑꯣꯏꯕꯁꯤꯡꯁꯤꯅ ꯉꯥꯡꯕꯗꯤ ꯄꯨꯡꯉꯥꯡ ꯉꯥꯡꯕ, ꯏꯂꯦꯛꯁꯟ ꯀꯥꯗ꯭ꯔꯤꯉꯩꯗꯅ ꯑꯃ ꯍꯥꯏꯕ, ꯀꯥꯈ꯭ꯔ ꯃꯇꯨꯡꯗ ꯁꯦꯔꯥꯟꯅ ꯆꯠꯄꯁꯦ ꯄ꯭ꯔꯖꯥꯅ ꯃꯁꯤ ꯑꯦꯛꯖꯥꯃꯤꯟ ꯇꯧꯗ꯭ꯔꯦꯕ꯫ ꯁꯤꯒꯤ ꯄ꯭ꯔꯣꯕ꯭ꯂꯦꯝꯅꯤ ꯍꯥꯏꯕ ꯑꯩꯅ ꯁꯦꯡꯅ ꯍꯥꯏꯒꯦꯕ꯫ ꯏꯂꯦꯛꯁꯟ ꯃꯃꯥꯡꯗ ꯂꯤꯗꯔ ꯑꯣꯏꯗ꯭ꯔꯤꯉꯩꯗ ꯉꯥꯡꯈꯤꯕ ꯁꯛꯈꯤꯕ ꯋꯥꯗꯣ ꯆꯨꯝꯅ ꯊꯕꯛ ꯇꯧꯔꯤꯕ꯭ꯔꯥ ꯇꯧꯗ꯭ꯔꯤꯕ꯭ꯔꯥ ꯍꯥꯏꯕꯗꯣ ꯄ꯭ꯔꯖꯥꯅ ꯌꯦꯡꯁꯤꯟꯗꯦ ꯍꯥꯏꯕ꯫ ꯃꯁꯤ ꯑꯩꯈꯣꯏ ꯄ꯭ꯔꯣꯕ꯭ꯂꯦꯝꯅꯦ꯫ ꯑꯗꯨꯗꯤ ꯂꯥꯟꯕꯁꯦ ꯄꯨꯡꯍꯥꯏꯗ ꯍꯥꯏꯕ ꯋꯥꯅꯤ, ꯄ꯭ꯔꯖꯥ ꯑꯩꯈꯣꯏ ꯇꯥꯗꯧꯔꯤꯕꯅꯤ꯫ ꯉꯁꯤ ꯑꯗꯨꯅ ꯑꯩꯗꯤ MLAꯁꯤꯡ ꯑꯃ ꯑꯃꯗꯨ ꯇꯣꯛꯁꯦ, ꯑꯩꯗꯤ ꯄ꯭ꯔꯖꯥꯗ ꯂꯥꯜꯂꯦ ꯍꯥꯏꯅ ꯍꯥꯏꯒꯅꯤ꯫ ꯑꯗꯨꯅ ꯍꯧꯖꯤꯛ ꯃꯅꯤꯄꯨꯔ ꯆꯨꯝꯊꯣꯛꯁꯦ ꯍꯥꯏꯔꯗꯤ, ꯂꯩꯕꯥꯛ ꯆꯨꯝꯊꯣꯛꯁꯦ ꯍꯥꯏꯔꯗꯤ ꯀꯅꯥꯒꯤ ꯈꯨꯠꯇ ꯂꯩ? ꯄ꯭ꯔꯖꯥ ꯑꯩꯈꯣꯏ ꯃꯌꯥꯝ ꯈꯨꯠꯇ ꯂꯩ꯫ ꯃꯁꯤ ꯍꯥꯟꯅ ꯚꯥꯞ ꯇꯥꯁꯦꯕ꯫ ꯄ꯭ꯔꯖꯥ ꯑꯩꯈꯣꯏꯅ ꯒ꯭ꯌꯥꯟ ꯇꯥꯗ꯭ꯔꯒ, ꯚꯥꯞ ꯇꯥꯗ꯭ꯔꯒ, ꯄ꯭ꯔꯖꯥ ꯑꯩꯈꯣꯏꯅ ꯆꯨꯝꯊꯣꯛꯄ ꯍꯩꯇ꯭ꯔꯒ, ꯁꯣꯏꯕ ꯃꯤ ꯑꯗꯨꯗ ꯑꯗꯨꯝ ꯁꯣꯏ ꯍꯥꯏꯅ ꯇꯥꯏꯅꯔꯒ ꯍꯥꯏꯔꯒ ꯂꯩꯔꯗꯤ, ꯑꯗꯨꯝ ꯑꯩꯁꯨ ꯂꯨꯞꯀꯅꯤ, ꯅꯪꯁꯨ ꯂꯨꯞꯈꯤꯒꯅꯦꯕ꯫ ꯑꯗꯨꯅ ꯉꯁꯤ ꯂꯩꯕꯥꯛꯀꯤ ꯑꯗꯨꯛ ꯆꯥꯎꯔꯕ ꯏꯁꯨ ꯃꯌꯥꯝ, ꯉꯁꯥꯏ ꯍꯥꯏꯕ ꯀꯤꯂꯣꯃꯤꯇꯔ ꯀꯌꯥ ꯂꯩ, ꯖꯥꯇꯤ ꯀꯌꯥ ꯂꯩ, ꯃꯤ ꯀꯌꯥ ꯂꯩ, ꯗꯤꯁꯇ꯭ꯔꯤꯛ ꯀꯌꯥ ꯂꯩ ꯍꯥꯏꯕꯗꯨ ꯀꯔꯝꯍꯥꯏꯅ ꯃꯗꯨꯒꯤ ꯗ꯭ꯔꯣꯋꯤꯡ ꯇꯧꯔꯒ, ꯀꯔꯝꯍꯥꯏꯅ ꯔꯣꯗ ꯃꯦꯞ ꯁꯦꯝꯂꯒ, ꯀꯔꯝꯍꯥꯏꯅ ꯁꯟꯇꯥꯏꯅꯍꯟꯁꯤꯔꯥ, ꯀꯔꯝꯍꯥꯏꯅ ꯄꯤꯁꯐꯨꯜ ꯀꯣꯑꯦꯛꯁꯤꯁꯇꯦꯟꯁ ꯂꯩꯍꯟꯁꯤꯔꯥ, ꯀꯔꯝꯍꯥꯏꯅ ꯁꯝꯅꯍꯟꯁꯤꯔꯥ, ꯀꯔꯝꯍꯥꯏꯅ ꯅꯨꯡꯁꯤꯅꯍꯟꯁꯤꯔꯥ, ꯀꯔꯝꯍꯥꯏꯅ ꯆꯥꯎꯈꯠꯍꯟꯁꯤꯔꯥ ꯍꯥꯏꯕꯒꯤ ꯋꯥꯈꯜꯂꯣꯟ ꯊꯥꯗꯕ, ꯑꯗꯨꯒꯤ ꯏꯁꯨꯗ ꯅꯩꯅꯕ MLA ꯂꯤꯗꯔꯁꯦ ꯌꯥꯝꯅ ꯌꯥꯎꯗ꯭ꯔꯤꯑꯕ꯫ ꯀꯥꯔꯛꯄ MLA ꯃꯌꯥꯝꯁꯦ ꯊꯤꯀꯥꯒꯤꯗ ꯃꯨꯟꯅꯔꯒ, ꯄ꯭ꯔꯣꯖꯦꯛꯇ ꯄꯩꯁꯥ ꯇꯥꯟꯕꯗ, ꯕꯤꯖꯤꯅꯦꯁꯀꯤ ꯂꯣꯝꯗ ꯀꯣꯛ ꯃꯥꯗꯨ ꯋꯥꯈꯜ ꯊꯥꯗꯔꯒ, ꯑꯌꯨꯛ 24 ꯑꯋꯥꯔꯁꯦ ꯃꯗꯨꯗ ꯃꯇꯝ ꯃꯥꯡꯂꯒ ꯂꯩꯔꯦꯕ꯫ ꯃꯅꯤꯄꯨꯔ ꯀꯣꯆꯤꯡ ꯀꯌꯥꯗ, ꯑꯗꯨꯗ ꯀꯥꯝꯖꯣꯡꯗ, ꯖꯁꯥꯃꯤꯗ, ꯑꯗꯨꯒꯤ ꯇꯃꯦꯡꯂꯣꯡꯗ ꯀꯔꯤ ꯗꯔꯀꯥꯔ ꯂꯩꯔꯤ ꯍꯥꯏꯕꯁꯤꯗꯤ ꯑꯩꯈꯣꯏ ꯀꯥꯎꯊꯣꯛꯑꯦꯕ꯫ ꯑꯗꯨꯅ ꯑꯩꯈꯣꯏꯅ MLA ꯈꯔ ꯎꯅꯔꯒ ꯋꯥꯔꯤ ꯁꯥꯕ ꯀꯥꯟꯗ, ꯑꯩꯈꯣꯏꯅ ꯁꯤꯒꯨꯝꯕ ꯏꯁꯨ ꯍꯥꯏꯕ ꯀꯥꯟꯗ ꯇꯥꯅꯤꯡꯗꯦꯕ꯫ ꯈꯪꯁꯨ ꯈꯪꯗꯦ, ꯇꯥꯁꯨ ꯇꯥꯅꯤꯡꯗꯦꯕ꯫ ꯃꯗꯨ ꯈꯪꯗꯕꯒꯤ ꯃꯔꯝꯅ ꯉꯁꯤ ꯄ꯭ꯔꯣꯕ꯭ꯂꯦꯝ ꯁꯣꯜꯕ ꯇꯧꯕ ꯉꯝꯗꯕꯅꯦꯕ꯫ ꯚꯥꯞ ꯇꯥꯕꯤꯌꯣꯕꯀꯣ꯫ ꯏꯁꯨ ꯈꯪꯗ꯭ꯔꯕ, ꯍꯤꯁꯇ꯭ꯔꯤ ꯈꯪꯗ꯭ꯔꯗꯤ ꯀꯔꯝꯍꯥꯏꯅ ꯄ꯭ꯔꯣꯕ꯭ꯂꯦꯝ ꯁꯣꯜꯕ ꯇꯧꯒꯅꯤ? ꯑꯩꯒꯤ ꯏꯃꯨꯡꯗ ꯄ꯭ꯔꯣꯕ꯭ꯂꯦꯝ ꯊꯣꯛꯑꯦ ꯍꯥꯏꯔꯁꯦ, ꯅꯪꯒꯤ ꯏꯃꯨꯡꯗ ꯑꯩ ꯅꯨꯄꯤꯅ ꯀꯔꯤ ꯄꯥꯝꯃꯦ, ꯀꯔꯤ ꯍꯥꯏ, ꯏꯆꯥꯅ ꯀꯔꯤ ꯍꯥꯏ, ꯏꯆꯥ ꯌꯥꯏꯃꯅ ꯀꯔꯤ ꯄꯥꯝꯃꯦ ꯍꯥꯏꯕꯁꯦ ꯃꯄꯥ ꯑꯩꯅ ꯈꯪꯒꯗꯕ ꯅꯠꯇ꯭ꯔꯣ? ꯃꯥꯏꯅ ꯃꯗꯨ ꯈꯪꯗꯕ ꯀꯥꯟꯗ ꯑꯩꯅ ꯀꯔꯝꯍꯥꯏꯅ ꯏꯃꯨꯡꯗꯨ ꯄ꯭ꯔꯤꯖꯥꯔꯚ ꯇꯧꯒꯗꯕꯅꯣ? ꯀꯔꯝꯍꯥꯏꯅ ꯑꯩꯅ ꯏꯃꯨꯡꯗꯨ ꯁꯣꯜꯕ ꯇꯧꯒꯗꯕꯅꯣꯕ? ꯅꯊꯤꯡ꯫ ꯃꯄꯥ ꯑꯃ ꯑꯣꯏꯔꯒ ꯑꯌꯨꯛꯇꯒꯤ ꯊꯣꯛꯂꯒ ꯑꯍꯤꯡꯗ ꯂꯥꯛꯂꯒ ꯌꯨ ꯉꯥꯎꯔꯒ ꯑꯗꯨꯝ ꯆꯥꯔꯒ ꯇꯨꯝꯊꯣꯛꯄ꯫ ꯃꯆꯥꯅ ꯀꯗꯥꯏꯗ ꯆꯠꯂꯤ, ꯅꯨꯄꯤꯅ ꯀꯗꯥꯏꯗ ꯆꯠꯂꯤ, ꯃꯥꯒꯤ ꯅꯨꯄꯤꯗꯨ ꯑꯉꯥꯡꯗꯨ ꯂꯥꯏꯔꯤꯛ ꯄꯥꯕ꯭ꯔꯥ ꯄꯥꯗ ꯈꯪꯗꯗꯅ ꯑꯗꯨꯝ ꯉꯥꯎꯔꯒ ꯂꯩꯕ ꯃꯤ ꯑꯗꯨꯅ ꯏꯃꯨꯡꯗ ꯄ꯭ꯔꯣꯕ꯭ꯂꯦꯝ ꯊꯣꯛꯄ ꯀꯥꯟꯗ, "ꯑꯦ, ꯏꯆꯥ ꯑꯍꯟ, ꯌꯥꯏꯃ, ꯑꯇꯣꯟꯕ, ꯁꯅꯥꯇꯣꯝꯕ, ꯅꯪꯅ ꯀꯔꯤ ꯇꯧꯔꯦ?" ꯀꯔꯤ ꯈꯪꯒꯗꯕꯅꯣ ꯍꯥꯏꯖꯔꯤꯕꯅꯦ ꯍꯥꯏꯕꯅꯤꯗ꯫ ꯃꯥꯏ ꯅꯨꯄꯤꯅ ꯕꯖꯥꯔ ꯀꯩꯊꯦꯜꯗ, ꯂꯝꯂꯣꯡꯗ, ꯅꯥꯒꯥꯃꯄꯥꯜꯗ ꯏꯟꯁꯥꯡ ꯅꯥꯄꯤ ꯈꯔ ꯌꯣꯟꯖꯔꯒ, ꯃꯗꯨ ꯌꯣꯜꯂꯒ ꯈꯔ ꯈꯔ ꯆꯦꯡ ꯂꯩꯔꯕ ꯊꯣꯡꯂ ꯆꯥꯔꯒ ꯑꯗꯨꯝ ꯂꯩꯕ ꯑꯗꯨꯒꯨꯝꯕ ꯃꯄꯨ ꯑꯣꯏꯕ ꯑꯗꯨꯒꯨꯝꯕ ꯅꯨꯄꯥꯗꯣ ꯏꯃꯨꯡꯗ ꯀꯔꯤ ꯇꯧꯒꯗꯕꯅꯣ ꯍꯥꯏꯕꯅꯤꯗ꯫ ꯉꯁꯤ ꯑꯩꯈꯣꯏꯒꯤ ꯃꯅꯤꯄꯨꯔꯗ ꯂꯤꯗꯔꯅꯦ ꯍꯥꯏꯕ, ꯑꯩ ꯑꯗꯨꯅꯦ ꯍꯥꯏꯅ ꯇꯧꯔꯤꯕ ꯄꯨꯝꯅꯃꯛꯇꯣ ꯑꯗꯨꯒꯨꯝꯕ ꯂꯣꯏꯅ ꯑꯣꯏꯈ꯭ꯔꯦꯕ꯫ ꯑꯗꯨꯅ ꯍꯤꯁꯇ꯭ꯔꯤ ꯈꯪꯗꯦ, ꯏꯁꯨ ꯈꯪꯗꯦ, ꯃꯗꯨ ꯈꯪꯗꯕꯗꯒꯤ ꯉꯥꯡꯐꯝ ꯂꯩꯇ꯭ꯔꯦ, ꯍꯥꯏꯐꯝ ꯂꯩꯇ꯭ꯔꯦ, ꯇꯧꯐꯝ ꯂꯩꯇ꯭ꯔꯦ꯫ ꯑꯗꯨꯅ ꯄ꯭ꯔꯣꯕ꯭ꯂꯦꯝ ꯁꯣꯜꯕ ꯇꯧꯕ ꯉꯝꯗ꯭ꯔꯦ꯫ ꯍꯧꯖꯤꯛꯀꯤ ꯆꯍꯤ 2 ꯁꯨꯔꯕ ꯀꯟꯐ꯭ꯂꯤꯛ ꯑꯁꯤꯗ ꯁꯨꯃꯥꯏꯅ ꯇꯧꯕꯅꯤ, ꯁꯤꯅ ꯇꯧꯕꯅꯤ, ꯏꯂꯤꯒꯦꯜ ꯏꯃꯤꯒ꯭ꯔꯦꯟꯠ ꯁꯤꯅꯤ, ꯍꯤꯁꯇ꯭ꯔꯤꯁꯤ ꯁꯤꯅꯤ, ꯁꯨꯃꯥꯏꯅ ꯇꯧꯕꯅꯤ, ꯁꯨꯃꯥꯏꯅ ꯇꯧꯕꯅꯤ, ꯃꯌꯥꯝ ꯗꯣꯀꯨꯃꯦꯟ ꯑꯩꯈꯣꯏꯅ ꯄꯨꯊꯣꯛꯔꯁꯨ ꯄꯥꯕꯤꯗꯦꯕ꯫ MLA ꯈꯔꯗ ꯎꯅꯕ ꯆꯠꯄ ꯀꯥꯟꯗ ꯃꯣꯏꯒꯤ ꯋꯥꯈꯜꯗ ꯁꯤ ꯆꯪꯗꯦꯕ, ꯀꯔꯤꯁꯨ ꯈꯪꯗꯦ, ꯅꯊꯤꯡ꯫ ꯀꯔꯤꯁꯨ ꯈꯪꯗꯦ, ꯁꯦꯡꯅ ꯍꯥꯏꯒꯦ꯫ ꯑꯗꯨꯒ ꯊꯤꯀꯥ ꯇꯧꯁꯦ, ꯕꯤꯖꯤꯅꯦꯁ ꯇꯧꯁꯦ, ꯊꯤꯀꯥꯒꯤ ꯍꯥꯏꯕ ꯀꯥꯟꯗꯗꯤ, ꯍꯥ, ꯁꯨꯃꯥꯏꯅ ꯃꯤꯠꯇꯨ ꯄꯥꯡꯊꯣꯛꯑꯦꯕ꯫ ꯅꯪ ꯄꯩꯁꯥ ꯂꯩꯕ꯭ꯔꯥ? ꯌꯥꯏ, ꯄꯨꯊꯣꯛꯀꯦꯅꯦ꯫ ꯑꯗꯨꯗꯤ ꯀꯔꯤ ꯇꯧꯔꯦ? ꯀꯟꯇ꯭ꯔꯦꯛꯇꯔ ꯊꯥꯏꯅꯒꯤ ꯇꯧꯔꯛꯄ, ꯑꯦꯛꯁꯄꯤꯔꯤꯌꯦꯟꯁ ꯂꯩꯔꯕ, ꯃꯆꯥꯛ ꯂꯩꯔꯕ, ꯏꯀ꯭ꯋꯤꯞꯃꯦꯟ ꯂꯩꯔꯕꯁꯤꯡꯗ ꯇꯧꯍꯟꯅꯤꯡꯗ꯭ꯔꯦ, ꯄꯤꯗ꯭ꯔꯦ꯫ ꯃꯥꯅ ꯑꯣꯏꯅꯤꯡꯕꯒꯤꯗꯃꯛꯇ ꯑꯅꯧ ꯑꯅꯧꯕ ꯀꯟꯇ꯭ꯔꯦꯛꯇꯔ ꯊꯥꯖꯤꯜꯂꯒ ꯍꯧꯖꯤꯛꯀꯥꯟꯒꯤ ꯁ꯭ꯄꯦꯁꯦꯜ ꯀꯟꯇ꯭ꯔꯦꯛꯇꯔ ꯌꯥꯝꯅ ꯃꯣꯍꯣꯔꯤ ꯑꯣꯏꯅ ꯆꯠꯂꯦꯕ꯫ ꯁꯤ ꯀꯔꯝꯍꯥꯏꯅ ꯂꯩꯄꯥꯛ ꯆꯥꯎꯈꯠꯀꯅꯤ? ꯁꯤꯅꯤ ꯑꯩꯈꯣꯏꯒꯤ ꯂꯝꯗꯝꯁꯤꯀꯣ꯫ ꯑꯗꯨꯅꯤ, ꯑꯗꯨꯗ ꯄꯩꯁꯥ ꯈꯔ ꯐꯪꯅꯤꯡꯉꯥꯏ ꯂꯩ, ꯍꯥ, ꯑꯗꯨꯝ ꯇꯧꯒꯅꯦꯕ꯫ ꯁꯦꯡꯕꯅꯦ꯫ ꯑꯗꯣ 1952ꯗ ꯁꯨꯃꯥꯏꯅ ꯂꯩꯔꯝꯃꯦ꯫ ꯑꯩꯈꯣꯏꯒꯤ ꯍꯤꯁꯇ꯭ꯔꯤ ꯆꯦ ꯑꯃ ꯄꯥꯕꯗꯤ ꯄꯥꯔꯣꯏ꯫ ꯁꯦ, ꯑꯗꯨꯝ ꯍꯥꯞꯆꯜꯂꯝꯃꯣ꯫ ꯀꯅꯥꯔ ꯄꯤꯔ ꯃꯥꯒꯤ ꯁꯦꯀ꯭ꯔꯦꯇꯔꯤ ꯈꯪ ꯑꯃ ꯂꯧꯁꯜꯂꯅꯤ, ꯄꯥꯁꯨ ꯄꯥꯗꯦꯕ꯫ ꯁꯤ ꯌꯦꯡꯉꯣꯕ꯫ ꯁꯦ ꯁꯨꯃꯥꯏꯅ ꯆꯍꯤ 40 50ꯁꯦ ꯑꯩꯈꯣꯏ ꯂꯥꯛꯈ꯭ꯔꯦꯕ꯫ ꯑꯗꯨꯅ ꯌꯥꯝꯅ ꯂꯥꯏꯕꯛ ꯊꯤ꯫ ꯃꯅꯤꯄꯨꯔꯁꯦ ꯁꯨꯃꯥꯏꯅ ꯑꯗꯨꯝ ꯇꯧꯔ ꯂꯩꯔꯗꯤ ꯀꯥꯏꯅꯤꯡꯗ꯭ꯔꯁꯨ ꯀꯥꯏꯕ ꯃꯇꯝ ꯂꯥꯛꯀꯅꯤ꯫ ꯏꯃꯨꯡꯁꯦ ꯈꯠꯅ ꯆꯩꯅꯔꯒ ꯑꯗꯨꯝ ꯂꯩꯔꯗꯤ, ꯍꯨꯔꯥꯟ ꯆꯤꯟꯊꯤꯕ ꯏꯃꯨꯡ ꯑꯣꯏꯅ ꯂꯩꯔꯗꯤ, ꯃꯇꯩ ꯃꯅꯥꯎ ꯌꯥꯝ ꯅꯨꯡꯁꯤꯅꯔꯒ ꯂꯧꯕꯅꯤ, ꯑꯗꯨꯕꯨ ꯍꯥꯏꯕ ꯌꯥꯗꯦ, ꯂꯥꯁꯇꯗꯤ ꯑꯀꯣꯟꯕꯗ ꯗꯥꯏꯚꯔꯁ ꯇꯧꯊꯣꯛꯏ꯫ ꯆꯨꯝꯗ꯭ꯔꯥ? ꯃꯆꯥꯅ ꯇꯣꯉꯥꯟꯅ ꯂꯩ, ꯃꯃꯥꯅ ꯇꯣꯉꯥꯟꯅ ꯂꯩ, ꯃꯄꯥꯅ ꯂꯩꯕꯅꯤ꯫ ꯍꯧꯖꯤꯛ ꯃꯃꯥꯒ ꯃꯄꯥ, ꯃꯇꯩ ꯃꯅꯥꯎ ꯈꯥꯏꯅꯔꯒ ꯂꯩꯕ ꯃꯌꯥꯝ ꯂꯩꯕꯅꯤꯅꯦ, ꯂꯩꯇꯕ꯭ꯔꯣ? ꯃꯔꯝꯗꯤ ꯏꯃꯨꯡꯗꯨꯅ ꯑꯣꯟꯅ ꯀꯇꯨ ꯀꯥꯔꯟ ꯇꯧꯕ, ꯑꯆꯨꯝꯕ ꯇꯧꯗꯕꯒꯤ꯫ ꯉꯁꯤ ꯑꯩꯈꯣꯏ ꯃꯅꯤꯄꯨꯔ ꯑꯗꯨꯃꯥꯏꯅ ꯂꯥꯛꯀꯅꯤ꯫ ꯅꯥꯒꯥ ꯀꯨꯀꯤ ꯂꯥꯟ ꯇꯧꯔꯦ ꯃꯇꯝ ꯑꯃꯗ, ꯈꯔ ꯂꯩꯔꯒ ꯃꯩꯇꯩ ꯄꯥꯉꯜ ꯃꯩꯇꯩꯁꯨ ꯊꯣꯛꯏ, ꯑꯇꯣꯞ ꯑꯇꯣꯞꯄ ꯀꯨꯀꯤꯁꯤꯡꯅ ꯃꯌꯥꯝ ꯇꯧꯕꯁꯨ ꯂꯩ꯫ ꯈꯔ ꯂꯩꯔꯒ 18 ꯖꯨꯟ ꯁꯤꯁꯐꯥꯌꯔ ꯊꯝꯕ ꯌꯥꯔꯣꯏ ꯍꯥꯏꯅ ꯃꯤ ꯃꯌꯥꯝ ꯁꯤ꯫ ꯕ꯭ꯂꯣꯀꯦꯠ, ꯃꯅꯤꯄꯨꯔꯗ ꯕ꯭ꯂꯣꯀꯦꯠ ꯇꯧꯏ, ꯕꯟ ꯇꯧꯏ, ꯁ꯭ꯋꯥꯏꯗ ꯄ꯭ꯔꯣꯇꯦꯁ ꯇꯧꯏ꯫ ꯃꯌꯥꯝ ꯑꯗꯨꯝ ꯇꯧꯔꯒ ꯅꯨꯡꯉꯥꯏꯕ ꯀꯗꯥꯏꯗ ꯂꯩꯒꯦ? ꯍꯤꯁꯇ꯭ꯔꯤꯁꯦ ꯅꯠꯇꯦ, ꯆꯍꯤ 10 ꯐꯥꯗ꯭ꯔꯤꯉꯩꯗ ꯂꯥꯟ ꯂꯥꯟ ꯑꯗꯨꯝ ꯇꯧꯔ ꯂꯩꯔꯦꯕ꯫ ꯅꯥꯒꯥꯒ ꯀꯨꯀꯤ ꯇꯧꯔꯦ, ꯉꯥꯏꯍꯥꯛ ꯂꯩꯔꯒ ꯃꯩꯇꯩ ꯄꯥꯉꯜ ꯃꯩꯇꯩ ꯇꯧꯔꯦ, ꯉꯥꯏꯍꯥꯛ ꯂꯩꯔꯒ ꯑꯗꯨ ꯑꯗꯥ ꯇꯧꯔꯦ꯫ ꯍꯧꯖꯤꯛꯅ ꯃꯩꯇꯩꯒ ꯀꯨꯀꯤ ꯍꯥꯏꯅ ꯑꯗꯨꯃꯥꯏꯅ ꯇꯧꯅ ꯂꯩꯔꯦ꯫ ꯃꯁꯤ ꯀꯗꯥꯏꯗꯒꯤ ꯊꯣꯛꯄꯅꯣ ꯍꯥꯏꯕ ꯀꯥꯟꯗ, ꯑꯩꯈꯣꯏꯗ ꯒꯚꯔꯟꯃꯦꯟ ꯌꯥꯝꯅ ꯂꯤꯡꯕ, ꯁ꯭ꯇ꯭ꯔꯣꯡ ꯑꯣꯏꯕ, ꯒꯨꯗ ꯒꯚꯔꯅꯦꯟꯁ ꯂꯩꯇꯕꯒꯤꯅꯦꯕ꯫ ꯄ꯭ꯔꯖꯥꯗꯤ ꯁꯤꯁꯨ ꯚꯥꯞ ꯇꯥꯗꯦꯕ꯫ ꯒꯚꯔꯟꯃꯦꯟ ꯑꯃ ꯍꯥꯏꯕꯁꯤ ꯀꯔꯤꯅꯣ ꯍꯥꯏꯕꯁꯤ ꯑꯩꯈꯣꯏ ꯚꯥꯞ ꯇꯥꯗ꯭ꯔꯤꯑꯕ꯫ ꯒꯚꯔꯟꯃꯦꯟ ꯍꯥꯏꯕꯁꯦ ꯄ꯭ꯔꯖꯥ ꯃꯌꯥꯝꯒꯤꯅꯤ ꯍꯥꯏꯔꯦ꯫ ꯒꯚꯔꯟꯃꯦꯟꯠ ꯑꯗꯨꯅ ꯔꯣꯜ ꯂꯧꯕ ꯉꯝꯗꯕ, ꯉꯥꯛ ꯁꯦꯟꯕ ꯉꯝꯗ꯭ꯔꯕ ꯇꯥꯔꯗꯤ, ꯒꯚꯔꯟꯃꯦꯟꯠ ꯑꯗꯨꯅ ꯊꯤꯡꯕ ꯉꯝꯗꯕ ꯇꯥꯔꯗꯤ, ꯒꯚꯔꯟꯃꯦꯟꯠ ꯑꯗꯨꯅ ꯀꯟꯇ꯭ꯔꯣꯜ ꯂꯩꯇꯕ, ꯀꯟꯇ꯭ꯔꯣꯜ ꯇꯧꯕ ꯉꯝꯗꯕ ꯇꯥꯔꯗꯤ, ꯒꯚꯔꯟꯃꯦꯟꯠꯗꯨ ꯂꯩꯇꯦ ꯍꯥꯏꯕ꯫ ꯍꯧꯖꯤꯛ ꯃꯅꯤꯄꯨꯔꯗ ꯒꯚꯔꯟꯃꯦꯟꯠ ꯂꯩ ꯍꯥꯏꯕ ꯌꯥꯒꯗ꯭ꯔꯣ? ꯑꯩꯈꯣꯏꯗꯤ ꯍꯧꯕꯗꯤ ꯍꯥꯏꯅ꯫ ꯑꯗꯨꯅ ꯑꯀꯟꯕ ꯑꯃ, ꯒꯚꯔꯟꯃꯦꯟꯠ ꯑꯃ ꯂꯩꯇ꯭ꯔꯕꯗꯒꯤ ꯍꯥꯏꯔꯤꯕ ꯄꯨꯝꯅꯃꯛꯁꯦ ꯊꯣꯛꯄꯅꯤ꯫ ꯑꯦꯗꯃꯤꯅꯤꯁꯇ꯭ꯔꯦꯇꯤꯚꯇ ꯐꯦꯂꯔ ꯑꯣꯏꯔꯛꯄ, ꯄꯨꯂꯤꯁꯤꯗ ꯐꯦꯂꯔ ꯑꯣꯏꯔꯛꯄ, ꯏꯟꯐꯣꯔꯃꯦꯁꯟꯗ ꯐꯦꯂꯔ ꯑꯣꯏꯔꯛꯄ, ꯃꯗꯨꯗꯒꯤ ꯑꯩꯈꯣꯏ ꯀꯟꯇ꯭ꯔꯣꯜ ꯇꯧꯕ ꯉꯝꯈꯤꯗꯕꯅꯤ꯫ ꯃꯤꯒꯤ ꯃꯄꯥꯟꯗ ꯃꯤ ꯂꯥꯛ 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 ꯔꯋꯥꯟꯗꯥꯗ ꯂꯥꯟ ꯇꯧꯅ ꯍꯣꯠꯅꯔꯁꯨ ꯊꯥ 3 ꯐꯥꯗꯦꯅ ꯂꯣꯏꯁꯜꯂꯦꯅ꯫ ꯑꯩꯈꯣꯏꯒꯤꯅ ꯁꯤꯗ ꯆꯍꯤ 2ꯗꯤ ꯐꯥꯔꯦ, ꯉꯁꯤ ꯐꯥꯎꯕꯗ ꯂꯝꯕꯤ ꯍꯥꯡꯗꯣꯛꯄ ꯉꯝꯗꯦꯅ꯫ ꯀꯥꯏꯗ ꯉꯝꯒꯅꯤ? ꯃꯟꯇ꯭ꯔꯤ ꯃꯟꯗꯣꯜꯁꯤꯡꯗꯨ ꯑꯩꯅ ꯍꯥꯏ ꯍꯥꯏꯌꯣ, ꯃꯟꯇ꯭ꯔꯤ ꯑꯣꯏꯔꯒ ꯑꯐꯥꯎꯕ ꯁꯥꯕꯅꯤ, ꯃꯣꯔꯦ ꯈꯪꯗꯕ, ꯀꯥꯝꯖꯣꯡ ꯈꯪꯗꯕ, ꯖꯁꯥꯃꯤ ꯈꯪꯗꯕ ꯂꯩꯔꯤꯑꯕ꯫ ꯑꯗꯨꯅ ꯀꯃꯥꯏꯅ ꯃꯅꯤꯄꯨꯔ ꯁꯦꯝꯒꯅꯤ? ꯑꯩꯈꯣꯏ ꯑꯁꯤꯗ ꯍꯥꯟꯅ ꯐꯣꯀꯁ ꯇꯧꯁꯦꯕ꯫ ꯑꯗꯨꯅ ꯒꯚꯔꯟꯃꯦꯟꯠ ꯑꯐꯕ ꯑꯃ ꯀꯗꯥꯏꯗꯒꯤ ꯂꯥꯛꯀꯗ꯭ꯔꯥ ꯍꯥꯏꯕꯁꯦ ꯑꯩꯈꯣꯏ ꯀꯣꯛ ꯊꯥꯗꯁꯦꯕ, ꯄ꯭ꯔꯖꯥ ꯑꯩꯈꯣꯏꯁꯨ ꯀꯣ꯫ ꯑꯗꯨꯅ ꯏꯁꯨ ꯂꯩꯔꯤꯉꯩꯗꯗꯤ, ꯉꯁꯤ ꯅꯥꯒꯥ ꯃꯩꯇꯩꯒ ꯀꯨꯀꯤꯒꯤ ꯂꯥꯟ ꯆꯍꯤ 2 ꯐꯥꯔꯛꯄꯗꯗꯤ BJPꯗ ꯄꯨꯡꯆꯩꯗ ꯆꯩꯈ꯭ꯔꯦ, ꯀꯪꯒ꯭ꯔꯦꯁꯇ ꯆꯩꯈ꯭ꯔꯦ, ꯑꯃꯗ ꯆꯩꯈ꯭ꯔꯦ, MLAꯗ ꯆꯩꯈ꯭ꯔꯦ꯫ ꯏꯂꯦꯛꯁꯟ ꯂꯥꯛꯀꯗꯧꯔꯦ, ꯑꯝꯇꯪ ꯌꯦꯡꯁꯦꯕ꯫ ꯍꯌꯦꯡ ꯑꯃꯨꯛ ꯏꯂꯦꯛꯁꯟ ꯂꯥꯛꯄ ꯀꯥꯟꯗꯗꯤ ꯄ꯭ꯔꯖꯥꯁꯤꯡꯁꯨ ꯁꯦꯔꯥꯟ ꯑꯃꯨꯛ ꯆꯠꯂꯝꯕ, ꯇꯨꯃꯤꯟꯅ ꯂꯩꯔꯗꯤ ꯂꯩꯕꯥꯛ ꯌꯣꯟꯊꯣꯛꯄꯗꯣ ꯑꯩꯈꯣꯏꯅ ꯑꯣꯏꯗꯧꯔꯤꯕꯅꯤ꯫ ꯚꯥꯞ ꯇꯥꯕꯤꯌꯣꯕ꯫ ꯑꯗꯨꯅ ꯍꯥꯟꯅ ꯄ꯭ꯔꯖꯥ ꯑꯩꯈꯣꯏ, ꯄꯤꯄꯜ ꯑꯩꯈꯣꯏ ꯍꯥꯟꯅ ꯑꯝꯇꯪ ꯆꯨꯝꯊꯣꯛꯁꯦ ꯍꯥꯏꯕꯁꯦ ꯑꯩꯅ ꯍꯥꯏꯅꯤꯡꯉꯤ꯫ ꯑꯗꯨꯅ ꯂꯝꯗꯝ ꯑꯁꯤ ꯀꯔꯝꯍꯥꯏꯅ ꯗꯤꯕꯦꯂꯣꯞ ꯇꯧꯒꯅꯤ ꯍꯥꯏꯕꯒꯤ ꯋꯥꯈꯜꯗ ꯐꯣꯀꯁ ꯇꯧꯗꯔꯦꯕ꯫ ꯉꯁꯥꯏꯒꯤ ꯉꯥꯏꯍꯥꯛ ꯂꯩꯔꯒ ꯏꯔꯥꯡ ꯑꯃ ꯊꯣꯛꯍꯟꯕ, ꯏꯔꯥꯡ ꯑꯃ ꯊꯣꯛꯇꯅ ꯂꯩꯕ, ꯃꯗꯨꯗ ꯑꯩꯈꯣꯏꯁꯦ ꯐꯣꯀꯁ ꯇꯧꯗꯅ ꯂꯩꯔꯦ꯫ ꯈ꯭ꯋꯥꯏꯗꯒꯤ ꯃꯅꯤꯄꯨꯔꯒꯤ ꯁꯣꯟꯕ ꯍꯥꯏꯕꯁꯦ ꯃꯇꯝ ꯑꯃꯗ NPPꯅ ꯄꯥꯜꯂꯝꯃꯤ, ꯑꯗꯨꯒ ꯐꯦꯗꯔꯦꯜ ꯄꯥꯔꯇꯤ ꯍꯥꯏꯅ ꯄ꯭ꯔꯣꯐꯦꯁꯔ ꯀꯥꯎꯃꯩ ꯈꯝ ꯃꯇꯝꯗ ꯑꯦꯂꯥꯌꯟꯁ ꯇꯧꯔꯒ ꯒꯚꯔꯟꯃꯦꯟꯠ ꯄꯨꯔꯝꯃꯤ꯫ ꯃꯃꯥꯡꯗ ꯀꯔꯞꯁꯟ ꯂꯩꯇ꯭ꯔꯤꯉꯩꯗ, ꯃꯤ ꯑꯐ ꯑꯐꯕ ꯂꯨꯆꯤꯡ ꯄꯨꯔꯦꯟ ꯂꯩꯔꯤꯉꯩꯗꯗꯤ ꯔꯤꯖꯅꯦꯜ ꯄꯥꯔꯇꯤ ꯍꯤꯡꯕ ꯉꯝꯃꯦ꯫ ꯉꯁꯤꯗꯤ ꯁꯥꯏꯟꯇꯤꯁ ꯃꯌꯥꯝ, ꯗꯣꯛꯇꯔ ꯀꯌꯥ, ꯏꯟꯖꯤꯅꯤꯌꯔ ꯀꯌꯥ, ꯄꯩꯁꯥ ꯄꯥꯏꯕ ꯑꯈꯪ ꯑꯍꯩ ꯀꯌꯥ ꯊꯣꯛꯄ ꯀꯥꯟꯗꯗꯤ ꯔꯤꯖꯅꯦꯜ ꯄꯥꯔꯇꯤ ꯍꯤꯡꯕ ꯉꯝꯗꯕꯁꯤ ꯀꯔꯤ ꯃꯔꯝꯒꯤꯅꯣ? ꯁꯤꯁꯨ ꯀꯣꯏꯁꯟ ꯇꯧꯁꯦꯕ꯫ ꯁꯤꯁꯨ ꯀꯣꯏꯁꯟ ꯇꯧꯁꯦꯕ꯫ ꯑꯁꯤꯁꯨ ꯑꯩꯈꯣꯏ ꯑꯦꯅꯥꯂꯥꯏꯁꯤꯁ ꯇꯧꯗ꯭ꯔꯦꯕ꯫ ꯃꯁꯦ ꯀꯔꯞꯁꯟ ꯀꯟꯈꯤꯕꯗꯒꯤ, ꯀꯔꯞꯁꯟ ꯀꯟꯃꯟꯈꯤꯕꯗꯒꯤ ꯄꯨꯝꯅꯃꯛꯁꯦ ꯑꯩꯈꯣꯏꯗ ꯇꯨꯍꯟꯈꯤꯕꯅꯦꯕ꯫ ꯑꯗꯨꯅ ꯉꯁꯤ ꯃꯤꯖꯣꯔꯥꯝꯗ ꯌꯦꯡꯉꯣ, ꯆꯍꯤ ꯀꯌꯥ ꯀꯨꯏꯔꯦ? ꯖꯣꯔꯥꯝꯊꯪꯒꯥꯅ ꯆꯍꯤ 10 20 ꯍꯦꯟꯅ ꯆꯤꯐ ꯃꯤꯅꯤꯁꯇꯔ ꯑꯣꯏ꯫ ꯔꯤꯖꯅꯦꯜ ꯄꯥꯔꯇꯤꯅꯤ, ꯔꯤꯖꯅꯦꯜ ꯄꯥꯔꯇꯤꯅꯤ꯫ ꯍꯧꯖꯤꯛ ꯃꯥ ꯇꯣꯛꯈ꯭ꯔꯁꯨ ꯑꯅꯧꯕ ꯑꯃꯨꯛ ꯂꯥꯛꯑꯦ, ꯔꯤꯖꯅꯦꯜ ꯄꯥꯔꯇꯤ꯫ ꯃꯣꯏꯗꯤ ꯑꯗꯨꯝ ꯂꯦꯞꯄ ꯉꯝꯂꯤꯁꯤꯗꯤ꯫ ꯃꯦꯘꯥꯂꯌꯥꯗ ꯆꯍꯤ ꯀꯌꯥ ꯑꯣꯏꯔꯦ BJPꯅ ꯀꯪꯒ꯭ꯔꯦꯁꯅ ꯔꯨꯜ ꯇꯧꯗꯕ? ꯅꯥꯒꯥꯂꯦꯟꯗ ꯑꯗꯨ ꯑꯗꯥ ꯍꯥꯏꯕ ꯋꯥꯅꯦ, ꯅꯥꯒꯥꯂꯦꯟꯗ BJP Congress rule ꯇꯧꯗꯕ ꯀꯨꯏꯔꯦꯅ꯫ ꯃꯗ꯭ꯔꯥꯁꯇ, ꯆꯦꯟꯅꯥꯏꯗ ꯌꯦꯡꯕꯤꯌꯨꯅ, ꯋꯦꯁ ꯕꯦꯡꯒꯜꯗ ꯌꯦꯡꯕꯤꯌꯨꯅ꯫ ꯃꯅꯤꯄꯨꯔꯗꯤ ꯀꯗꯥꯏ? For the last 40, 50 years ꯑꯩꯈꯣꯏꯁꯦ ꯀꯅꯥꯅ ꯀꯟꯇ꯭ꯔꯣꯜ ꯇꯧꯔꯤꯒꯦ? ꯑꯁꯤꯁꯨ ꯈꯪꯗ꯭ꯔꯦ꯫ ꯀꯔꯤꯅꯣ ꯃꯅꯤꯄꯨꯔꯗꯗꯤ ꯏꯟꯗꯤꯖꯤꯅꯁ, ꯏꯟꯗꯤꯖꯤꯅꯁ ꯍꯥꯏꯕꯗꯤ ꯑꯩꯈꯣꯏ ꯑꯣꯏꯕ ꯃꯅꯤꯄꯨꯔꯤ, ꯃꯅꯤꯄꯨꯔ ꯅꯣꯔꯠ ꯏꯁꯇ ꯈ꯭ꯋꯥꯏꯗꯒꯤ 98% ꯂꯩꯕ ꯏꯟꯗꯤꯖꯤꯅꯁ ꯈ꯭ꯋꯥꯏꯗꯒꯤ ꯁꯦꯡꯕꯁꯦ ꯃꯅꯤꯄꯨꯔꯁꯨ ꯁ꯭ꯇꯦꯠ ꯑꯃꯅꯤꯅꯦ꯫ ꯑꯗꯨꯒꯨꯝꯕ ꯂꯩꯐꯝꯗ ꯔꯤꯖꯅꯦꯜ ꯄꯥꯔꯇꯤ ꯍꯤꯡꯕ ꯂꯩꯕ ꯉꯝꯗꯕ ꯍꯥꯏꯕꯁꯦ, it's a very shameful, ꯌꯥꯝꯅ ꯏꯀꯥꯏꯕ ꯊꯕꯛꯅꯦꯕ꯫ ꯃꯤꯒꯤ ꯂꯩꯕꯥꯛꯇꯗꯤ ꯉꯝꯃꯦꯅ, ꯑꯩꯈꯣꯏ ꯀꯔꯤꯒꯤ ꯉꯝꯗꯦ? ꯁꯤꯅꯤ꯫ ꯃꯁꯤ ꯑꯩꯈꯣꯏ ꯚꯥꯞ ꯇꯥꯗꯕꯅꯤ꯫ ꯑꯗꯨꯅ ꯇꯉꯥꯏ ꯌꯥꯝꯅ ꯐꯠꯇꯦ꯫ ꯃꯗꯨ ꯀꯗꯥꯏꯗꯒꯤ ꯍꯧꯖꯤꯛꯇꯤ ꯉꯁꯥꯏꯒꯤ ꯕꯣꯝ ꯊꯥꯗꯔꯒ ꯃꯤ ꯃꯌꯥꯝꯁꯦ ꯀꯣꯛ ꯉꯥꯎꯍꯜꯂꯒ ꯆꯍꯤ 40ꯃꯨꯛꯁꯦ ꯁꯨꯃꯥꯏꯅ ꯂꯩꯕꯥꯛꯁꯦ ꯃꯄꯥꯟꯒꯤ ꯏꯟꯐ꯭ꯂꯨꯌꯦꯟꯁꯅ, ꯐꯣꯔꯁꯅ ꯗꯤꯛꯇꯦꯠ ꯇꯧꯔꯒ ꯍꯤꯡꯂꯛꯄꯅꯤꯅ, ꯑꯩꯈꯣꯏꯒꯤ ꯃꯩꯇꯩ ꯃꯆꯥ ꯑꯣꯏꯒꯦꯔꯥ, ꯅꯥꯒꯥ ꯃꯆꯥ ꯑꯣꯏꯒꯦꯔꯥ, ꯑꯦꯅꯤꯕꯣꯗꯤ ꯑꯣꯏꯒꯦꯔꯥ, ꯃꯩꯇꯩ ꯄꯥꯡꯒꯜ ꯑꯣꯏꯒꯦꯔꯥ, ꯑꯩ ꯑꯣꯐꯤꯁꯔꯅꯤ, ꯑꯩ ꯕ꯭ꯌꯨꯔꯣꯀ꯭ꯔꯦꯠꯅꯤ, ꯑꯩ ꯑꯗꯨ ꯑꯗꯥꯅꯤ ꯍꯥꯏꯕ ꯃꯌꯥꯝꯗꯣ ꯑꯆꯨꯝꯕ ꯀꯅꯥꯁꯨ ꯇꯧꯔꯝꯃꯣꯏꯕ, ꯇꯧꯗꯦꯕ꯫ ꯇꯧꯔꯤꯕ꯭ꯔꯣꯅꯦ? ꯆꯦꯂꯦꯟꯖ ꯇꯧꯁꯤꯅꯦ꯫ ꯇꯧꯋꯦ ꯍꯥꯏꯔꯗꯤ ꯅꯣꯡꯃ ꯁꯤꯟꯕꯤꯔꯣꯅꯦ꯫ ꯀꯗꯥꯏ ꯅꯣꯡꯃ ꯁꯤꯇꯤ ꯀꯟꯚꯦꯟꯁꯟꯗꯔ ꯁꯤꯗꯔ ꯄꯨꯂꯞ ꯑꯩꯈꯣꯏ ꯅꯩꯅꯁꯤꯅꯦ, ꯗꯣꯀꯨꯃꯦꯟ ꯄꯨꯊꯣꯛꯀꯦꯅꯦ꯫ ꯀꯔꯤꯒꯤꯅꯣꯕ? ꯂꯩꯕꯥꯛꯀꯤ ꯑꯗꯥꯒꯤ ꯃꯆꯤꯟ ꯊꯤ, ꯃꯅꯤꯄꯨꯔ ꯀꯥꯏꯕꯗꯤ ꯌꯥꯔꯣꯏ, ꯑꯩꯈꯣꯏ ꯅꯨꯡꯁꯤꯃꯤꯟꯅꯁꯤ, ꯏꯟꯇꯤꯒ꯭ꯔꯤꯇꯤꯗꯨ ꯑꯗꯨꯝ ꯍꯥꯏꯕ꯫ ꯑꯩꯈꯣꯏꯒꯤ ꯑꯣꯐꯤꯁꯔ, ꯆꯤꯐ ꯁꯦꯀ꯭ꯔꯦꯇꯔꯤꯗꯒꯤ ꯍꯧꯔꯒ, DGPꯗꯒꯤ ꯍꯧꯔꯒ, ꯌꯥꯎꯅ ꯗꯥꯏꯔꯦꯛꯇꯔ, ꯗꯤꯄꯥꯔꯠꯃꯦꯟ ꯈꯨꯗꯤꯡꯃꯛꯇ ꯂꯩꯔꯤꯕ ꯆꯨꯝꯅ ꯊꯕꯛ ꯇꯧꯔꯤꯕ꯭ꯔꯣ? ꯉꯥꯏꯍꯥꯛ ꯑꯣꯐꯤꯁꯔ ꯑꯗꯨ ꯑꯣꯏꯔꯦ, ꯗꯥꯏꯔꯦꯛꯇꯔ ꯑꯣꯏꯔꯦ ꯍꯥꯏꯔꯗꯤ ꯌꯨꯝ ꯕꯤꯜꯗꯤꯡ ꯕꯤꯜꯗꯤꯡ, ꯒꯥꯔꯤ ꯑꯐ ꯑꯐꯕ ꯁꯥꯟꯅꯔꯒ ꯂꯩꯔꯤꯕꯗꯨꯗꯤ ꯑꯩꯈꯣꯏꯗꯤ ꯊꯤꯖꯤꯜꯂꯨꯗꯦ꯫ ꯑꯩꯈꯣꯏꯗꯤ ꯁꯤꯗꯤ ꯆꯩꯗꯦꯕ, ꯁꯤꯗꯤ ꯍꯥꯏꯗꯦꯕ꯫ ꯑꯣꯐꯤꯁꯥꯔ ꯈꯤꯇꯪ ꯑꯣꯏꯔꯗꯤ ꯆꯥꯎꯊꯣꯛꯄ꯫ ꯑꯩꯗꯤ MLA ꯀꯥꯔꯗꯤ ꯈꯣꯡꯅ ꯆꯠꯁꯦ ꯍꯥꯏꯔꯤꯕꯅꯤ꯫ ꯑꯩꯈꯣꯏꯗꯤ ꯍꯣꯡꯕꯁꯤ ꯄꯥꯝꯃꯦꯕ꯫ ꯃꯣꯏꯅ ꯈꯤꯇꯪ ꯈꯤꯇꯪ ꯑꯣꯐꯤꯁꯥꯔ ꯑꯣꯏꯔꯀꯥꯟꯗ ꯑꯁꯤꯒꯤ ꯄ꯭ꯔꯣꯕ꯭ꯂꯦꯝꯁꯨ ꯌꯥꯎꯋꯦꯀꯣ꯫ ꯉꯁꯥꯏ ꯑꯩꯅ ꯍꯥꯏꯕꯗꯨ, ꯏꯁꯥꯅ ꯚꯥꯞ ꯇꯥꯗ꯭ꯔꯗꯤ ꯏꯃꯨꯡꯗꯨ ꯀꯥꯏꯕ ꯌꯥꯔꯣꯏ, ꯌꯥꯔꯣꯏ ꯍꯦꯛꯇ ꯍꯥꯏꯕ, ꯑꯗꯨꯕꯨ ꯌꯥꯗꯕ ꯇꯥꯟꯖꯥꯗ ꯀꯥꯏꯔꯛꯀꯅꯦꯕ꯫ ꯍꯧꯖꯤꯛ ꯆꯨꯝꯅ ꯀꯅꯥꯅꯁꯨ ꯊꯕꯛ ꯇꯧꯕ ꯉꯝꯗꯦ꯫ ꯀꯔꯤꯒꯤꯅꯣ? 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 ꯃꯊꯛꯇ ꯂꯩꯕꯁꯤꯡ ꯑꯗꯨꯅ ꯉꯁꯥꯏ ꯑꯩꯅ ꯍꯥꯏꯕꯗꯣ, ꯂꯩꯄꯥꯛ ꯁꯦꯝꯒꯅꯤ, ꯃꯅꯤꯄꯨꯔꯁꯤ ꯁꯦꯝꯒꯅꯤ, ꯆꯥꯎꯈꯠꯍꯟꯒꯅꯤ, ꯂꯩꯃꯤꯟꯅꯔꯤꯕ ꯖꯥꯇꯤ ꯄꯨꯝꯅꯃꯛ ꯅꯨꯡꯁꯤꯅꯕꯤꯔꯒꯅꯤ ꯍꯥꯏꯕ ꯑꯍꯤꯡ ꯅꯨꯡꯗꯥꯡ ꯅꯨꯡꯊꯤꯜ ꯃꯥꯒꯤ ꯀꯣꯛꯇ ꯃꯗꯨ ꯈꯜꯂꯒ ꯊꯕꯛ ꯇꯧꯕ ꯂꯤꯗꯔ ꯌꯥꯎꯗꯦꯕ, ꯃꯤ ꯐꯪꯗꯦꯕ꯫ ꯇꯨꯝꯃꯦ, ꯍꯜꯂꯛꯑꯦ, ꯑꯣꯐꯤꯁ ꯀꯥꯔꯒ ꯀꯣ, ꯆꯥꯗꯗ ꯍꯌꯦꯡ ꯄꯩꯁꯥꯗꯨ ꯀꯃꯥꯏꯅ ꯀꯣꯠꯀꯅꯤ? ꯒꯣꯔꯃꯦꯟꯒꯤ ꯑꯦꯀꯥꯎꯟ 0074ꯗ ꯂꯩꯕꯗꯣ ꯀꯃꯥꯏꯅ ꯈꯥꯏꯒꯅꯤ? ꯗꯤꯄꯥꯔꯠꯃꯦꯟ ꯑꯗꯨꯗ ꯂꯩꯕꯗꯣ ꯀꯃꯥꯏꯅ ꯁꯠꯀꯅꯤ? ꯀꯣ, ꯕꯖꯦꯠ ꯑꯗꯨꯗ ꯀꯃꯥꯏꯅ ꯍꯥꯞꯆꯤꯟꯒꯅꯤ? ꯀꯜꯚꯔꯠ ꯍꯥꯞꯐꯝ ꯂꯩꯇ꯭ꯔꯁꯨ ꯀꯜꯚꯔꯠ ꯀꯃꯥꯏꯅ ꯍꯥꯞꯂꯒ ꯄꯩꯁꯥ ꯂꯧꯊꯣꯛꯀꯅꯤ? ꯁꯤꯅꯦꯕ꯫ ꯉꯥ ꯂꯩꯕ ꯌꯥꯗꯕꯗꯨꯗ ꯄꯨꯈ꯭ꯔꯤ ꯁꯦꯝꯂꯒ ꯉꯥ ꯊꯥꯗꯔꯤꯑꯕ꯫ ꯑꯗꯨꯒꯨꯝꯕ ꯂꯩꯄꯥꯛ ꯑꯁꯨꯃꯥꯏꯅ ꯇꯧꯔ ꯂꯩꯔꯦ꯫ ꯑꯗꯨꯗꯒꯤꯗꯤ ꯃꯥꯅ ꯑꯗꯨ ꯇꯧꯔꯕꯅꯤꯅ ꯃꯥꯒꯤ ꯃꯈꯥꯗ ꯂꯩꯕꯁꯤꯡꯅ ꯀꯔꯤ ꯇꯧꯔꯦ? ꯃꯊꯪ, ꯃꯊꯪ, ꯃꯊꯪ꯫ ꯁꯥꯔꯅ ꯑꯗꯨ ꯇꯧꯕ ꯌꯥꯏ ꯍꯥꯏꯔꯗꯤ, ꯁꯥꯔꯅ 20% ꯂꯧꯔꯗꯤ ꯑꯩ 10%꯫ ꯑꯃꯨꯛ ꯃꯈꯥꯗ ꯂꯩꯗ ꯀꯔꯤ? ꯃꯥꯅ 10% ꯂꯧꯔꯗꯤ ꯑꯩ 5%꯫ ꯁꯨꯃꯥꯏꯅ ꯃꯊꯪ, ꯃꯊꯪ 20, 10, 5 ꯍꯥꯏꯅ ꯂꯥꯛꯄ ꯀꯥꯟꯗꯗꯤ 40% ꯆꯠꯈ꯭ꯔꯦ꯫ 40% ꯆꯠꯈ꯭ꯔꯦ꯫ ꯁꯦꯡꯅ ꯍꯥꯏꯒꯦ, ꯑꯩ ꯍꯧꯖꯤꯛ ꯍꯥꯏꯅꯤꯡꯗꯦ, ꯗꯤꯄꯥꯔꯠꯃꯦꯟ ꯑꯃ, ꯍꯟꯗꯛ ꯑꯩꯒꯤ ꯈꯨꯟꯗ ꯗꯤꯄꯥꯔꯠꯃꯦꯟ ꯑꯃꯅ ꯊꯕꯛ ꯃꯆꯥ ꯑꯃ ꯇꯧꯕꯤ, 35% ꯑꯣꯏꯅ ꯌꯥꯎꯅ ꯀꯛꯈ꯭ꯔꯦꯕ꯫ ꯌꯦꯡꯉꯣ, ꯑꯗꯨꯗꯤ ꯀꯃꯥꯏꯅ ꯆꯥꯎꯈꯠꯀꯗꯒꯦ? ꯑꯗꯨ ꯄꯤꯗ꯭ꯔꯗꯤ ꯕꯤꯜ ꯄꯤꯔꯣꯏ ꯍꯥꯏꯔꯦ꯫ ꯑꯗꯨꯅ ꯑꯩꯈꯣꯏꯗ ꯀꯥꯏꯅꯍꯜꯂꯤꯕ, ꯑꯩꯈꯣꯏꯗ ꯅꯨꯡꯁꯤꯅꯍꯟꯗꯕ, ꯑꯩꯈꯣꯏꯗ ꯂꯥꯟꯊꯣꯛꯍꯟꯕꯁꯦ ꯀꯗꯥꯏꯗꯒꯤ ꯊꯣꯛꯄꯅꯣ ꯍꯥꯏꯕꯁꯦ ꯄ꯭ꯔꯖꯥ ꯑꯩꯈꯣꯏ ꯍꯥꯟꯅ ꯚꯥꯞ ꯇꯥꯁꯦꯕ꯫ ꯃꯁꯤ ꯍꯥꯟꯅ ꯚꯥꯞ ꯇꯥꯗꯕ ꯌꯥꯗꯦ꯫ ꯑꯗꯨꯅ ꯂꯥꯏꯕꯛ ꯌꯥꯝꯅ ꯊꯤꯕꯗꯤ ꯃꯁꯤ ꯄꯨꯝꯅꯃꯛꯁꯦ ꯍꯧꯖꯤꯛꯇꯤ ꯄꯥꯛ ꯃꯨꯊꯠꯄꯁꯦ ꯂꯨꯔꯦ꯫ ꯑꯗꯣ ꯍꯟꯗꯛ ꯁꯤꯒꯤ ꯇꯥꯟꯖꯥꯁꯤꯗ ꯄ꯭ꯔꯖꯥꯅ ꯂꯦꯞꯈꯠꯂꯒ ꯑꯩꯈꯣꯏ ꯁꯤꯗ ꯂꯥꯛꯈꯤꯕ ꯃꯌꯥꯝꯁꯦ ꯗꯦꯗꯤꯀꯦꯠ ꯇꯧꯔꯒ, ꯃꯤꯉꯣꯟꯗꯒꯤ ꯄꯩꯁꯥ ꯅꯤꯔꯒ ꯇꯧꯔꯒ ꯇꯧꯒꯅꯤ ꯍꯥꯏꯕ ꯅꯠꯇꯕ, ꯑꯩꯒꯤ ꯂꯝꯗꯝ ꯀꯟꯗꯕ ꯌꯥꯗꯦ, ꯁꯦꯝꯗꯕ ꯌꯥꯗꯦ ꯍꯥꯏꯔꯗꯤ ꯂꯥꯛꯄ ꯃꯌꯥꯝꯁꯤꯅ ꯊꯃꯣꯏ ꯁꯦꯡꯅ, ꯋꯥꯈꯜ ꯁꯦꯡꯅ ꯗꯦꯗꯤꯀꯦꯠ ꯇꯧꯔꯒ ꯇꯧꯔꯤꯕ ꯑꯅꯧꯕ ꯄꯥꯔꯇꯤꯁꯤꯒꯤꯗꯃꯛꯇ ꯂꯦꯞꯂꯒ ꯊꯕꯛ ꯇꯧꯕ ꯑꯃ ꯆꯪꯉꯦꯕ꯫ ꯃꯗꯨꯗ ꯑꯍꯣꯡꯕ ꯑꯩꯈꯣꯏ ꯄꯨꯔꯛꯄ ꯉꯝꯃꯅꯦꯕ꯫ ꯀꯔꯤꯒꯤꯅꯣ ꯍꯥꯏꯔꯒ ꯑꯩ ꯌꯥꯝꯅ ꯍꯥꯏꯅꯤꯡꯗꯦ, ꯂꯩꯕꯥꯛꯁꯦ ꯄꯨꯔꯥ ꯂꯣꯏꯔꯕꯅꯦ꯫ ꯂꯣꯏꯔꯕ ꯍꯥꯏꯕꯁꯦ ꯑꯩ ꯍꯥꯏꯒꯦ, ꯃꯤ ꯁꯤꯕꯒꯤ, ꯑꯗꯨ ꯇꯧꯗꯕꯗꯤ ꯗꯤꯕꯂꯞꯃꯦꯟ ꯇꯧꯗꯦ ꯍꯥꯏꯕꯒꯤ ꯂꯣꯏꯔꯕ ꯅꯠꯇꯦ꯫ ꯑꯩꯅ ꯍꯥꯏꯔꯛꯀꯦ ꯍꯧꯖꯤꯛ꯫ ꯍꯧꯖꯤꯛ ꯂꯩꯕꯥꯛ ꯂꯣꯏ, ꯃꯅꯤꯄꯨꯔ ꯂꯣꯏꯔꯦ ꯍꯥꯏꯕꯁꯦ ꯑꯩ ꯍꯥꯏꯒꯦ꯫ ꯃꯟꯇ꯭ꯔꯤ ꯃꯟꯗꯣ, MLA ꯍꯩꯇꯦ ꯍꯩꯌꯦ ꯍꯥꯏꯕꯁꯨ ꯇꯣꯉꯥꯟꯅ ꯊꯝꯃꯣ꯫ ꯗꯤꯕꯂꯞ ꯂꯥꯛꯇꯔꯦ, ꯄꯩꯁꯥ ꯂꯥꯛꯇꯔꯦ, ꯇꯣꯉꯥꯟꯅ ꯊꯝꯃꯣ꯫ ꯑꯗꯨꯅ ꯇꯣꯉꯥꯟꯕ ꯑꯃꯅꯦ꯫ ꯍꯧꯖꯤꯛ ꯃꯅꯤꯄꯨꯔꯗ ꯂꯣꯏꯔꯦ ꯍꯥꯏꯕꯁꯦ ꯃꯤ ꯑꯃ ꯍꯤꯡꯕꯒꯤ ꯄꯨꯟꯁꯤꯗ, ꯐꯦꯃꯤꯂꯤꯗ, ꯁꯣꯁꯥꯏꯇꯤꯗ, ꯁ꯭ꯇꯦꯠꯇꯅꯦ, ꯃꯤ ꯑꯃꯒꯤ ꯑꯣꯔꯒꯅꯥꯏꯖꯦꯁꯟꯗ, ꯃꯤ ꯑꯃꯒꯤ ꯍꯤꯡꯕꯒꯤ ꯄꯨꯟꯁꯤꯗ ꯁ꯭ꯇꯦꯠꯇ ꯈ꯭ꯋꯥꯏꯗꯒꯤ ꯃꯔꯨ ꯑꯣꯏꯕꯁꯦ ꯀꯔꯤꯅꯣ ꯍꯥꯏꯔꯒ ꯄ꯭ꯂꯥꯅꯤꯡ, ꯄꯣꯂꯤꯁꯤ, ꯗꯤꯁꯤꯁꯟꯁꯤꯅꯦꯕ꯫ ꯆꯨꯝꯗ꯭ꯔꯥ? ꯗꯤꯁꯤꯁꯟꯁꯤꯅ ꯈ꯭ꯋꯥꯏꯗꯒꯤ ꯃꯔꯨ ꯑꯣꯏꯕꯅꯦꯕ꯫ ꯑꯩꯒꯤ ꯏꯃꯨꯡꯗ ꯑꯩꯅ ꯗꯤꯁꯤꯁꯟ ꯂꯧꯗꯅ ꯀꯅꯥꯅ ꯂꯧꯒꯅꯤ? ꯑꯩꯒꯤ ꯈꯨꯟꯗ ꯑꯩꯒꯤ ꯈꯨꯟꯒꯤ ꯃꯤꯅ ꯂꯧꯗꯅ ꯀꯅꯥꯅ ꯂꯧꯒꯅꯤ? ꯃꯅꯤꯄꯨꯔꯒꯤꯗꯤ ꯗꯤꯁꯤꯁꯟꯁꯦ ꯃꯅꯤꯄꯨꯔꯤ ꯑꯩꯈꯣꯏꯅ ꯂꯧꯗꯅ ꯀꯅꯥꯅ ꯂꯧꯒꯅꯤ? ꯂꯥꯏꯕꯛ ꯌꯥꯝꯅ ꯊꯤꯕꯗꯤ ꯉꯁꯤ ꯃꯅꯤꯄꯨꯔꯗ ꯂꯥꯏꯕꯛ ꯌꯥꯝꯅ ꯊꯤꯕ ꯍꯥꯏꯁꯦ ꯀꯔꯤꯅꯣ ꯍꯥꯏꯔꯒ, ꯍꯧꯖꯤꯛ ꯑꯩꯈꯣꯏꯗ ꯀꯥꯡꯈꯣꯟ ꯆꯥꯏꯔꯤꯕ, ꯑꯃꯒ ꯑꯃ ꯈꯠꯅꯍꯜꯂꯤꯕ, ꯗꯤꯚꯥꯏꯗ ꯑꯦꯟ ꯔꯨꯜ ꯇꯧꯔꯤꯕ ꯃꯌꯥꯝ, ꯑꯩꯈꯣꯏꯕꯨ ꯀꯔꯤꯃꯠꯇ ꯑꯣꯏꯗꯕꯒꯨꯝꯅ ꯊꯥꯡꯀꯠꯂꯒ ꯌꯥꯜꯂꯒ ꯊꯝꯕꯒꯨꯝꯅ ꯊꯝꯂꯤꯕꯁꯦ, ꯄꯣꯂꯤꯁꯤꯁꯨ ꯑꯩꯈꯣꯏꯒꯤ ꯃꯤꯅ ꯇꯧꯗ꯭ꯔꯦ, ꯃꯅꯤꯄꯨꯔꯒꯤ ꯄ꯭ꯂꯥꯅꯤꯡꯁꯨ ꯑꯩꯈꯣꯏꯒꯤ ꯃꯤꯅ ꯑꯃꯐꯥꯎꯅ ꯇꯧꯗ꯭ꯔꯦ, ꯗꯤꯁꯤꯁꯟꯁꯨ ꯑꯩꯈꯣꯏꯅ ꯂꯧꯗ꯭ꯔꯦ꯫ ꯅꯪ ꯌꯥꯅꯤꯡꯔꯤꯕ꯭ꯔꯥ ꯍꯥꯏꯕ? ꯔꯨꯝ ꯑꯃꯗ ꯅꯠꯇ꯭ꯔꯒ ꯀꯪꯈ꯭ꯔꯕ ꯏꯁꯤꯡ ꯐꯪꯗꯕ ꯃꯐꯝꯗ ꯊꯝꯕꯒ ꯆꯞ ꯃꯥꯟꯅꯩꯕ꯫ ꯃꯃꯤꯡ ꯈꯛꯇꯅꯦꯕ꯫ ꯃꯃꯤꯡ ꯈꯛꯇ ꯑꯩꯈꯣꯏꯗ ꯄ꯭ꯂꯥꯅꯤꯡ, ꯄꯣꯂꯤꯁꯤ, ꯗꯤꯁꯤꯁꯟꯁꯦ ꯑꯩꯈꯣꯏꯅ ꯂꯧꯗꯕ ꯇꯥꯔꯗꯤ, ꯑꯩꯒꯤ ꯏꯔꯝꯗꯝꯅꯦꯅ ꯑꯩꯅ ꯆꯥꯎꯊꯣꯛꯆꯕꯗꯨ ꯀꯗꯥꯏꯗ ꯂꯩꯔꯤꯒꯦ? ꯆꯥꯎꯊꯣꯛꯅꯤꯡꯉꯥꯏ ꯂꯩꯇꯦꯕ꯫ ꯃꯁꯤ ꯈꯪꯗꯦꯀꯣ ꯑꯩꯈꯣꯏꯒꯤ ꯃꯤꯅ꯫ ꯑꯗꯨꯅ ꯍꯧꯖꯤꯛ ꯑꯩꯈꯣꯏꯅ ꯋꯥꯔꯤꯕꯁꯦ ꯑꯗꯨ ꯑꯗꯥ ꯍꯥꯏꯔꯅꯨ꯫ ꯍꯧꯖꯤꯛ ꯑꯩꯈꯣꯏꯅ ꯋꯦ ꯐꯣꯔꯋꯥꯔꯗ ꯇꯧꯒꯗꯕꯁꯦ, ꯃꯅꯤꯄꯨꯔꯗ ꯄꯣꯂꯤꯁꯤ, ꯄ꯭ꯂꯥꯟ, ꯗꯤꯁꯤꯁꯟ ꯑꯩꯈꯣꯏꯅ ꯂꯧꯒꯗꯕꯅꯤ, ꯑꯩꯈꯣꯏꯒꯤ ꯃꯤꯅ ꯗꯤꯁꯤꯁꯟ ꯂꯧꯒꯗꯕꯅꯤ ꯍꯥꯏꯅ ꯂꯥꯎꯔꯒ ꯑꯩꯈꯣꯏ ꯑꯅꯧꯕ ꯂꯝꯕꯤ ꯑꯃ ꯁꯦꯝꯁꯦꯕ꯫ ꯍꯧꯖꯤꯛ ꯄꯣꯂꯤꯁꯤꯁꯦ ꯑꯩꯈꯣꯏꯅ ꯁꯦꯝꯗꯦ, ꯁꯦꯡꯅ ꯍꯥꯏꯒꯦ, ꯄ꯭ꯂꯥꯟ ꯑꯩꯈꯣꯏꯅ ꯁꯦꯝꯗꯦ, ꯗꯤꯁꯤꯁꯟ ꯑꯩꯈꯣꯏꯅ ꯂꯧꯗꯦ꯫ ꯀꯗꯥꯏꯗ ꯂꯧꯋꯦ? ꯃꯅꯤꯄꯨꯔꯗꯒꯤ ꯃꯄꯥꯟꯗ ꯃꯐꯝ ꯑꯃꯗ ꯂꯧꯋꯦꯕ꯫ ꯀꯗꯥꯏꯗꯒꯤ ꯂꯩꯕꯥꯛ ꯆꯥꯎꯈꯠꯀꯅꯤ? ꯑꯩꯒꯤ ꯃꯩꯇꯩꯒꯤ ꯀꯜꯆꯔꯗꯨꯕꯨ ꯃꯥꯅ ꯁꯦꯡꯅ ꯈꯪꯕ꯭ꯔꯣ? ꯇꯥꯡꯈꯨꯜꯒꯤ ꯅꯥꯒꯥꯒꯤ ꯀꯜꯆꯔ ꯌꯥꯝꯅ ꯃꯔꯨ ꯑꯣꯏꯕꯗꯣ ꯃꯅꯨꯡ ꯌꯥꯎꯅ ꯃꯥꯅ ꯈꯪꯕ꯭ꯔꯣ? ꯃꯩꯇꯩ ꯃꯄꯥꯡꯒꯜꯒꯤ ꯐꯤꯂꯤꯡ ꯑꯗꯨ ꯃꯣꯏꯅ ꯈꯪꯕ꯭ꯔꯣ? ꯈꯪꯗꯕ ꯃꯤ ꯑꯗꯨꯅ ꯂꯥꯛꯂꯒ ꯃꯄꯨ ꯁꯥꯔꯒ, ꯍꯦꯔꯣ ꯁꯥꯔꯒ ꯗꯤꯁꯤꯖꯟ ꯂꯧꯕꯗꯒꯤ ꯉꯁꯤ ꯑꯩꯈꯣꯏꯗ ꯀꯥꯡꯈꯣꯟ ꯆꯥꯏꯍꯜꯂꯤꯕꯅꯦꯕ꯫ ꯏꯂꯤꯒꯦꯜ ꯏꯃꯤꯒ꯭ꯔꯦꯟ ꯔꯤꯐ꯭ꯌꯨꯖꯤꯁꯤꯡꯗ ꯇꯣꯉꯥꯟꯅ ꯑꯃ ꯊꯝꯂꯝꯃꯣ, ꯃꯗꯨꯅ ꯂꯥꯏꯔꯤꯌꯦ, ꯃꯗꯨ ꯀꯟꯇ꯭ꯔꯣꯜ ꯇꯧꯕ ꯂꯥꯏꯔꯤꯌꯦ꯫ ꯏꯂꯤꯒꯦꯜ ꯍꯥꯏꯕ ꯅꯠꯇꯕ, ꯑꯗꯨ ꯅꯠꯇꯕ, ꯃꯄꯥꯟꯗꯒꯤ ꯂꯥꯛꯂꯒ ꯑꯁꯤꯗ ꯍꯦꯔꯣ ꯁꯥꯔꯒ, ꯃꯄꯨ ꯁꯥꯔꯒ ꯑꯩꯈꯣꯏꯒꯤ ꯗꯤꯁꯤꯖꯟ ꯂꯧꯔꯒ ꯇꯧꯅꯤꯡꯕ ꯇꯧꯕ, ꯇꯧꯅꯤꯡꯕ ꯇꯧꯔ ꯂꯩꯔꯤꯑꯕ꯫ ꯑꯩ ꯑꯦꯛꯖꯥꯝꯄꯜ ꯑꯃ ꯄꯤꯒꯦꯕ꯫ ꯍꯧꯖꯤꯛ ꯁꯦꯀ꯭ꯔꯦꯇꯔꯤꯌꯦꯠꯇ ꯆꯠꯂꯣ, ꯄꯦꯟꯁꯟꯒꯤ ꯈꯪꯗꯦ, ꯅꯪꯒꯤ ꯈꯪꯗꯦ, ꯁꯦꯀ꯭ꯔꯦꯇꯔꯤꯌꯦꯠꯁꯦ ꯅꯪꯒꯤ ꯗꯤꯄꯥꯔꯠꯃꯦꯟꯅꯤ, ꯁꯦꯛꯁꯟ ꯃꯌꯥꯝ ꯂꯩ꯫ ꯈꯨꯟꯒꯤ ꯆꯥꯎꯈꯠ ꯊꯧꯔꯥꯡꯒꯤ ꯅꯪꯅ ꯑꯃ ꯆꯪꯒꯦ, ꯃꯗꯨ ꯁꯦꯀ꯭ꯔꯦꯇꯔꯤꯗ, ꯑꯟꯗꯔ ꯁꯦꯀ꯭ꯔꯦꯇꯔꯤ, SOꯗ ꯎꯅꯒꯦ ꯍꯥꯏ ꯀꯥꯟꯗ, ꯒꯦꯠꯇ ꯑꯥꯗꯒꯤ ꯃꯁꯛ ꯈꯪꯗꯕ ꯃꯌꯥꯡ ꯅꯨꯄꯤ ꯅꯨꯄꯥ ꯈꯔ ꯌꯨꯅꯤꯐꯣꯔꯝ ꯁꯦꯠꯂꯒ ꯂꯩꯔꯝꯒꯅꯦꯕ꯫ ꯅꯪꯒꯤ ꯑꯥꯙꯥꯔ ꯀꯥꯔꯗ ꯎꯠꯂꯣ ꯍꯥꯏꯅ ꯎꯠꯀꯅꯤ, ꯆꯪꯍꯟꯗꯦꯕ꯫ ꯑꯩꯗꯤ ꯅꯍꯥꯟ ꯑꯃꯔꯛ ꯊꯦꯡꯅꯕꯗ ꯐꯨꯅꯒꯦ ꯍꯥꯏꯅ ꯇꯧꯔꯕꯅꯤ꯫ ꯈꯥꯡꯕꯅꯦ ꯃꯤꯅ꯫ ꯑꯩ ꯁꯦꯀ꯭ꯔꯦꯇꯔꯤꯌꯦꯠ ꯆꯪꯕꯗ ꯅꯪꯒꯤ ꯑꯥꯙꯥꯔ ꯄꯨꯊꯣꯛꯑꯦ, ꯑꯗꯨ ꯇꯧꯔꯦ꯫ "ꯍꯦ, ꯀꯅꯥꯅꯣ ꯁꯤ?" ꯑꯩꯗꯤ ꯈꯠꯅꯕ ꯍꯧꯔꯕꯅꯤ꯫ ꯑꯗꯣ ꯍꯦꯛ ꯆꯪꯕꯗ ꯀꯃꯤꯁꯅꯔꯅ, "ꯑꯁ, ꯅꯪ ꯃꯄꯥꯟꯗ ꯈꯠꯅꯕꯗꯣ ꯈꯔ ꯋꯥꯔꯝꯒꯅꯤ, ꯈꯤꯇꯪ ꯏꯪꯊꯕꯤꯌꯣ, ꯏꯁꯤꯡ ꯊꯛꯎ" ꯀꯥꯏꯅ ꯄꯤꯕ ꯁꯥꯏꯕꯀꯣ꯫ ꯑꯩꯈꯣꯏꯗꯤ ꯑꯗꯨꯒꯨꯝꯕ ꯆꯦꯟꯕ ꯃꯤꯅꯦꯕ ꯑꯩꯅ ꯍꯥꯏꯕꯗꯤ꯫ ꯁꯤꯁꯨ ꯑꯃꯅꯤ꯫ ꯑꯅꯤꯁꯨꯕꯗ, ꯍꯧꯖꯤꯛ ꯑꯩꯅ DGP ꯃꯊꯛꯇ ꯋꯥ ꯑꯃ ꯉꯥꯡꯉꯣꯕ, ꯗꯤꯃꯣꯀ꯭ꯔꯦꯁꯤꯅꯤ, ꯗꯤꯃꯣꯀ꯭ꯔꯦꯁꯤꯅꯤ ꯍꯥꯏ꯫ ꯍꯧꯖꯤꯛ ꯆꯤꯐ ꯁꯦꯀ꯭ꯔꯦꯇꯔꯤ ꯃꯊꯛꯇ ꯑꯩꯈꯣꯏꯅ ꯑꯔꯥꯟꯕ ꯑꯃ ꯊꯤꯊꯣꯛꯑꯕ, ꯍꯌꯦꯡ ꯍꯪꯆꯤꯠꯇꯒꯤ ꯑꯩꯉꯣꯟꯗ ꯄꯨꯂꯤꯁꯅ ꯀꯣꯏꯇꯥꯟ ꯇꯥꯟꯒꯅꯦꯕ, ꯑꯩ ꯂꯩꯕ ꯌꯥꯔꯣꯏꯕ꯫ ꯚꯥꯞ ꯇꯥꯕꯤꯌꯨꯀꯣ꯫ ꯆꯨꯔꯥꯆꯥꯟꯄꯨꯔꯒꯤ ꯂꯋꯥꯏ ꯊꯋꯥꯏꯗ ꯂꯩꯕ ꯀꯔꯝꯕ ꯃꯤꯅꯣ ꯈꯪꯗꯔꯕ ꯑꯗꯨꯒꯨꯝꯕ ꯑꯟꯂꯣꯐꯨꯜ ꯑꯣꯔꯒꯅꯥꯏꯖꯦꯁꯟꯅ ꯁꯉꯥꯏꯀꯣꯠ ꯁꯕ ꯗꯤꯕꯤꯖꯟ ꯗꯤꯐꯦꯟꯁ ꯀꯃꯤꯇꯤ ꯍꯥꯏꯌꯦ꯫ ꯒꯣꯔꯃꯦꯟꯅ ꯔꯤꯀꯣꯛꯅꯥꯏꯖ ꯇꯧꯕ ꯅꯠꯇꯦꯕ꯫ ꯃꯗꯨꯅ ꯑꯩꯒꯤ ꯃꯊꯛꯇ FIR ꯊꯥꯔꯒ ꯑꯩꯉꯣꯟꯗ ꯎꯈ꯭ꯔꯨꯜꯗ ꯄꯨꯇꯥꯟ ꯇꯥꯟꯕ꯫ ꯑꯃꯨꯛꯀ ꯑꯥꯗ ꯀꯩꯅꯣ ꯇꯧꯔꯦ, ꯏꯝꯐꯥꯜꯗ ꯑꯃꯨꯛ ꯂꯥꯛꯄ ꯀꯥꯟꯗ ꯏꯝꯐꯥꯜꯒꯤ ꯄꯨꯂꯤꯁ ꯁ꯭ꯇꯦꯁꯟ ꯑꯩꯉꯣꯟꯗ ꯀꯣꯏꯊꯤ ꯊꯤꯔꯝꯃꯦꯕ꯫ ꯍꯧꯖꯤꯛꯄꯨꯗꯤ ꯆꯨꯝꯊꯣꯛꯈ꯭ꯔꯦꯀꯣ, ꯍꯧꯖꯤꯛꯄꯨꯗꯤ ꯑꯩꯅ ꯉꯝꯈ꯭ꯔꯦꯀꯣ꯫ ꯑꯩꯅ ꯍꯥꯏꯖꯔꯤꯕꯗꯤ ꯉꯛꯇ꯭ꯔꯣ? ꯑꯩꯈꯣꯏꯅ ꯃꯈꯣꯏ ꯃꯌꯥꯝ ꯑꯁꯤ ꯑꯅꯞꯄ ꯃꯌꯥꯝꯗ FIR ꯊꯥꯕ ꯃꯌꯥꯝꯗꯤ ꯑꯗꯨ ꯀꯗꯥꯏꯗꯒꯤꯅꯣ ꯅꯈꯣꯏ ꯈꯪꯕ꯭ꯔꯥ? ꯑꯊꯣꯔꯤꯇꯤ ꯄꯥꯏꯔꯤꯕꯗꯣ ꯃꯄꯥꯟ ꯑꯣꯏꯕꯒꯤ ꯇꯧꯕ ꯉꯝꯕ, ꯇꯧꯕ ꯉꯝꯕ ꯁꯤꯅꯤ꯫ ꯑꯗꯨꯅ ꯗꯤꯁꯤꯖꯟꯁꯦ ꯑꯩꯈꯣꯏꯅ ꯂꯧꯗꯗꯅ, ꯑꯩꯈꯣꯏꯒꯤ ꯃꯤꯅ ꯂꯧꯗꯗꯅ, ꯃꯤꯒꯤ ꯃꯤꯅ ꯂꯧꯗꯅ ꯂꯩꯔꯦ꯫ ꯃꯁꯤ ꯆꯨꯝꯊꯣꯛꯁꯦ ꯍꯥꯏꯔꯗꯤ ꯑꯩꯈꯣꯏꯒꯤ ꯑꯣꯏꯕ ꯂꯩꯕꯥꯛ ꯑꯁꯤꯒꯤ ꯑꯣꯏꯕ ꯄꯥꯔꯇꯤ ꯑꯃ ꯁ꯭ꯇ꯭ꯔꯣꯡ ꯑꯣꯏꯅ ꯂꯩꯕ ꯃꯊꯧ ꯌꯥꯝꯅ ꯇꯥꯏ꯫ ꯑꯗꯨꯒꯤ ꯒꯚꯔꯟꯃꯦꯟꯠ ꯑꯃ ꯁꯦꯝꯕ ꯇꯥꯏ꯫ ꯃꯗꯨ ꯂꯩꯕ ꯉꯝꯗ꯭ꯔꯤ ꯐꯥꯎꯕꯗꯤ ꯉꯁꯤ ꯑꯩꯈꯣꯏꯅ ꯍꯥꯏꯅ ꯁꯛꯅꯕ ꯋꯥꯅꯤ, ꯆꯍꯤ 10 20 ꯃꯇꯨꯡꯗꯁꯨ ꯑꯩꯈꯣꯏ ꯁꯨꯃꯥꯏꯅ ꯑꯗꯨꯝ ꯂꯩꯒꯅꯤ꯫ ꯁꯤꯗꯒꯤ ꯁꯥꯊꯤ ꯁꯥꯊꯤꯕ ꯑꯍꯦꯟꯕ ꯀꯌꯥ ꯑꯩꯈꯣꯏꯅ ꯄꯥꯝꯗꯕ ꯊꯣꯛꯍꯩꯗꯕ ꯃꯌꯥꯝ ꯊꯣꯔꯛꯀꯅꯤ ꯍꯥꯏꯕꯁꯤꯗꯤ ꯄ꯭ꯔꯖꯥ ꯃꯤꯠ ꯅꯥ ꯁꯤꯡꯅ ꯂꯩꯕꯤꯌꯨ꯫ ꯑꯗꯨꯒ ꯃꯅꯤꯄꯨꯔꯁꯦ ꯋꯥꯔꯜꯒꯤ ꯔꯤꯁꯣꯔꯁꯦꯁꯇ ꯌꯦꯡꯕ ꯀꯥꯟꯗ ꯍꯣꯠꯁ꯭ꯄꯣꯠꯇ ꯁꯦꯔꯤꯌꯦꯜ ꯅꯝꯕꯔ 20ꯗ ꯌꯥꯎꯕꯅꯤ꯫ ꯌꯦꯡꯉꯣ, ꯋꯥꯔꯜꯒꯤ ꯑꯣꯏꯅꯀꯣ, ꯋꯥꯔꯜꯒꯤ ꯑꯣꯏꯅ ꯃꯅꯤꯄꯨꯔꯁꯦ ꯍꯣꯠꯁ꯭ꯄꯣꯠ ꯍꯥꯏꯕꯗꯤ ꯔꯤꯁꯣꯔꯁꯦꯁ ꯌꯥꯝꯅ ꯂꯩꯕ, ꯄ꯭ꯔꯤꯊꯤꯕꯤꯗ ꯂꯩꯕ ꯃꯔꯛꯇ ꯁꯦꯔꯤꯌꯦꯜ ꯅꯝꯕꯔ 20ꯗ ꯃꯅꯤꯄꯨꯔꯁꯨ ꯑꯃꯅꯦꯕ꯫ ꯑꯗꯨꯒꯨꯝꯕ ꯆꯥꯎꯈꯠꯄ, ꯑꯗꯨꯒꯨꯝꯕ ꯂꯩꯔꯕ ꯑꯗꯣ ꯑꯩꯈꯣꯏ ꯃꯅꯤꯄꯨꯔꯤ ꯄ꯭ꯔꯖꯥ ꯂꯤꯗꯔꯁꯤꯡꯅ ꯃꯁꯤ ꯈꯪꯂꯒ ꯊꯕꯛ ꯇꯧꯗꯦꯕ, ꯃꯁꯤ ꯈꯪꯂꯒ ꯆꯠꯇꯦꯕ꯫ ꯑꯩꯒꯤ ꯄ꯭ꯔꯖꯥ, ꯑꯩꯒꯤ ꯁ꯭ꯇꯦꯠ, ꯑꯩꯒꯤ ꯂꯩꯄꯥꯛ, ꯑꯩꯒꯤ ꯃꯤ, ꯑꯩꯒꯤ ꯅꯨꯡꯁꯤꯅꯕ ꯏꯆꯤꯟ ꯏꯅꯥꯎ, ꯃꯩꯇꯩꯅ ꯅꯥꯒꯥꯒꯔꯥ, ꯅꯥꯒꯥꯅ ꯏꯆꯤꯟ ꯏꯅꯥꯎ ꯃꯩꯇꯩꯗꯔꯥ, ꯃꯁꯤꯕꯨꯗꯤ ꯂꯨꯅ ꯂꯧꯒꯗꯕ ꯃꯍꯨꯠꯇ ꯃꯁꯤꯗꯤ ꯂꯨꯅ ꯂꯧꯗ꯭ꯔꯒ ꯃꯄꯥꯟꯗꯒꯤ ꯂꯥꯛꯄ ꯄꯥꯔꯇꯤ ꯃꯤ ꯑꯗꯨꯗ ꯍꯦꯟꯅ ꯂꯨꯔꯒ ꯒꯨꯔꯨꯖꯤ, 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 ꯒꯨꯔꯨꯖꯤꯗ ꯑꯗꯨꯝ ꯂꯣꯏꯈ꯭ꯔꯦ ꯄꯨꯟꯁꯤꯁꯦ꯫ ꯀꯗꯥꯏꯗꯒꯤ ꯆꯥꯎꯈꯠꯀꯅꯤ? ꯁꯨꯆꯥꯎ ꯆꯥꯎꯈꯠꯂꯣꯏꯕ꯫ ꯑꯗꯣ ꯑꯦꯌꯥꯔꯄꯣꯔꯠꯇ ꯂꯥꯛꯂꯗꯤ ꯒꯨꯔꯨꯖꯤ, ꯒꯨꯔꯨꯖꯤ ꯍꯥꯏꯅ ꯃꯩꯇꯩꯒꯤ ꯄꯨꯡ ꯗ꯭ꯔꯦꯁ ꯌꯦꯠꯂꯒ ꯗꯥꯟꯁ ꯇꯧꯕ ꯌꯥꯎꯕ ꯃꯤ ꯌꯥꯎꯕ꯭ꯔꯣ? ꯑꯩꯗꯤ ꯑꯩ ꯅꯨꯄꯤꯅ ꯑꯗꯨꯃꯥꯏꯅ ꯆꯠꯂꯗꯤ ꯈꯥꯏꯅꯈ꯭ꯔꯅꯤ꯫ ꯌꯥꯔꯣꯏꯕ꯫ ꯑꯦꯛꯖꯥꯝꯄꯜꯅꯤꯀꯣ꯫ ꯑꯗꯨ ꯑꯩꯈꯣꯏꯗꯤ ꯀꯥꯎꯊꯣꯛꯑꯦꯕ꯫ ꯁꯤꯗ ꯏꯆꯤꯟ ꯏꯅꯥꯎ ꯅꯥꯒꯥ ꯑꯃꯅ ꯀꯞꯂꯒ ꯋꯥꯔ ꯍꯣꯁꯄꯤꯇꯥꯂꯥꯏꯁ, ꯀꯦꯟꯁꯔ ꯅꯥꯗꯅ ꯄꯩꯁꯥ ꯂꯩꯇꯅ ꯂꯩꯕꯗꯨꯗꯤ ꯅꯣꯡꯃ ꯐꯥꯎꯕ ꯆꯠꯂꯒ, ꯑꯁ, ꯁꯤꯖꯥꯗ, ꯔꯤꯝꯁꯇ, ꯖꯦꯅꯤꯝꯁꯇ ꯂꯨꯄꯥ 100ꯈꯛ ꯑꯣꯏꯔꯁꯨ, "ꯑꯩꯒꯤ ꯃꯔꯨꯞ, ꯑꯩꯒꯤ ꯏꯇꯥꯎ, ꯑꯩꯒꯤ ꯏ ꯃꯔꯤ" ꯍꯥꯏꯅ ꯊꯥꯗꯕꯤꯔꯗꯤ ꯀꯌꯥꯗ ꯍꯔꯥꯎꯒꯅꯤ? ꯑꯗꯨꯗꯤ ꯇꯧꯕꯤꯕ꯭ꯔꯣ? ꯑꯗꯨꯗꯤ ꯇꯧꯗꯦ꯫ MLA ꯀꯅꯥ ꯑꯗꯨꯃꯥꯏꯅ ꯇꯧꯒꯦ? ꯑꯗꯨꯕꯨ ꯑꯥꯗꯒꯤ ꯃꯤ ꯑꯃ, ꯃꯤꯇꯣꯞ ꯑꯃ ꯄꯥꯏꯔꯒ ꯑꯦꯌꯥꯔꯄꯣꯔꯠꯇ ꯑꯗꯨ ꯑꯗꯥ ꯅꯦꯁꯅꯦꯜ ꯄꯥꯔꯇꯤ ꯁꯦꯀ꯭ꯔꯦꯇꯔꯤ, ꯁ꯭ꯄꯣꯛꯁꯄꯔꯁꯟ ꯂꯥꯛꯄ ꯀꯥꯟꯗꯗꯤ ꯂꯩꯒ ꯂꯨꯄꯥ 4000 4000, 10 10 ꯄꯤꯕ ꯂꯩꯗꯨ ꯄꯨꯔꯒ ꯄꯔꯦꯟꯗ ꯂꯩ ꯁꯥꯠꯂꯒ ꯖꯒꯣꯏꯒ ꯁꯥꯗꯅ ꯒꯨꯔꯨꯖꯤ, ꯒꯨꯔꯨꯖꯤ, ꯒꯨꯔꯨꯖꯤ꯫ ꯃꯗꯨꯒꯤ ꯃꯍꯩ ꯉꯁꯤ ꯑꯩꯈꯣꯏ ꯆꯥꯔꯤꯕꯅꯤ, ꯈꯪꯕ꯭ꯔꯣ? ꯒꯨꯔꯨꯖꯤꯒꯤ ꯃꯍꯩ ꯆꯥꯔꯤꯕ ꯑꯩꯈꯣꯏꯒꯤ ꯂꯤꯗꯔ ꯑꯗꯨꯃꯥꯏꯅ ꯂꯣꯏꯅ ꯇꯧꯅ ꯂꯩꯔꯦ꯫ ꯀꯗꯥꯏꯗꯒꯤ ꯆꯥꯎꯈꯠꯀꯅꯤ? ꯑꯗꯨꯅ ꯃꯁꯤ ꯁꯤꯡꯊꯣꯛꯁꯦ ꯍꯥꯏꯔꯗꯤ ꯂꯥꯛꯀꯗꯕ ꯏꯂꯦꯛꯁꯟꯗ ꯑꯩꯈꯣꯏ ꯄꯔꯥ ꯄꯤꯕ ꯗꯔꯀꯥꯔ ꯂꯩ꯫ ꯃꯤ ꯑꯃ ꯑꯃꯗ ꯑꯩꯈꯣꯏ ꯆꯩꯅꯤꯡꯗꯦ, ꯍꯥꯏꯅꯤꯡꯗꯦ꯫ ꯑꯗꯨꯅ ꯈꯪꯕꯗꯒꯤ ꯉꯁꯥꯏ ꯔꯤꯁꯣꯔꯁꯐꯨꯜ ꯑꯣꯏꯕ ꯑꯗꯨꯒꯨꯝꯕ ꯁꯦꯔꯤꯌꯦꯜ ꯅꯝꯕꯔ 20ꯗ ꯂꯩꯕꯒꯤꯗꯃꯛꯇ ꯃꯤꯗꯤ ꯃꯄꯥꯟꯗꯒꯤ ꯂꯩꯔꯤꯕ ꯀꯣꯛꯇꯨ ꯊꯥꯗꯔꯒ, ꯃꯅꯤꯄꯨꯔꯁꯦ ꯌꯥꯝꯅ ꯁꯅꯥ ꯂꯩꯕꯥꯛ ꯑꯣꯏꯔꯦ, ꯃꯁꯤꯒꯤ ꯁꯅꯥꯁꯦ ꯑꯩꯈꯣꯏꯅ ꯀꯃꯥꯏꯅ ꯀꯣꯠꯀꯅꯤ ꯍꯥꯏꯕꯁꯤ ꯃꯤꯗꯤ ꯑꯥꯗ ꯇꯨꯝꯗꯨꯅ ꯈꯜꯂꯦꯗꯣ꯫ ꯃꯈꯣꯏ ꯌꯨꯅꯥꯏꯇꯦꯗ ꯑꯣꯏꯅ ꯂꯩꯔꯗꯤ ꯑꯩꯈꯣꯏꯅ ꯈꯨꯠ ꯊꯤꯟꯖꯤꯟꯕ ꯌꯥꯔꯣꯏ꯫ ꯑꯗꯨꯅ ꯃꯣꯏꯁꯦ ꯆꯦꯈꯥꯏ ꯆꯦꯈꯥꯏ ꯈꯠꯅꯍꯜꯂꯒ ꯑꯩꯈꯣꯏꯅ ꯇꯞꯅ ꯇꯞꯅ ꯁꯣꯝꯗꯒꯤ ꯁꯅꯥꯁꯦ ꯈꯔ ꯈꯔ ꯀꯣꯠꯂꯒ ꯂꯣꯏꯅ ꯀꯣꯠꯄ ꯂꯣꯏꯔꯀꯥꯟꯗ ꯃꯆꯦꯛ ꯊꯝꯕꯤꯔꯁꯦ ꯍꯥꯏꯕ ꯄꯣꯂꯤꯁꯤꯅꯦꯕ꯫ ꯚꯥꯞ ꯇꯥꯕꯤꯌꯣꯕ꯫ ꯃꯩꯇꯩ ꯃꯆꯥꯁꯨ, ꯑꯩꯈꯣꯏ ꯆꯤꯡꯃꯤ ꯃꯆꯥꯁꯨ ꯂꯥꯏꯔꯤꯛ ꯂꯥꯏꯁꯨ ꯍꯩꯕ ꯁꯥꯏꯟꯇꯤꯁ ꯃꯌꯥꯝ ꯂꯩ ꯍꯥꯏꯗꯣ ꯑꯁꯤꯗꯤ ꯈꯪꯗꯦꯅꯦ꯫ ꯍꯥ? ꯗꯣꯛꯇꯔ ꯑꯗꯨꯒꯤ ꯀꯦꯟꯁꯔ ꯂꯥꯏꯅꯥ ꯑꯣꯄꯔꯦꯁꯟ ꯇꯧꯕꯗꯤ ꯉꯝꯃꯦ ꯍꯥꯏꯅ ꯄꯦꯄꯔꯗꯒ ꯍꯥꯞꯄꯦꯅꯦ, ꯑꯗꯨ ꯑꯁꯤꯗꯤ ꯈꯪꯗꯦꯅꯦ꯫ ꯂꯥꯏ ꯂꯣꯏꯔꯦ, ꯂꯣꯏꯔꯦ꯫ ꯌꯨꯝ ꯕꯤꯜꯗꯤꯡ ꯃꯔꯤ ꯃꯉꯥꯗꯤ ꯁꯥꯏꯅꯦ꯫ ꯂꯨꯄꯥ ꯀ꯭ꯔꯣꯔ 2ꯒꯤ ꯆꯤꯐ ꯃꯤꯅꯤꯁꯇꯔ ꯑꯃꯅ, MLA ꯑꯃꯅ ꯒꯥꯔꯤꯗꯤ ꯊꯧꯏꯅꯦ꯫ ꯑꯁꯤꯗꯤ ꯈꯪꯗꯦꯅꯦ, ꯁꯤꯗꯤ ꯈꯪꯗꯦꯅꯦ꯫ ꯂꯩꯕꯥꯛꯇ, ꯄ꯭ꯔꯖꯥꯗ ꯍꯥꯟꯅ ꯏꯝꯄꯣꯔꯇꯦꯟ ꯄꯤꯒꯗꯕꯅꯤ꯫ ꯑꯗꯨꯅ ꯌꯥꯝꯅ ꯂꯥꯏꯕꯛ ꯊꯤꯕꯁꯦ, ꯇꯣꯇꯜꯂꯤ ꯑꯩꯈꯣꯏ ꯁꯦꯟꯇꯔꯗ ꯗꯤꯄꯦꯟ ꯇꯧꯔꯒ ꯍꯤꯡꯈ꯭ꯔꯦ꯫ ꯄꯩꯁꯥ ꯅꯨꯡꯁꯥꯁꯨ, ꯆꯥꯕ ꯊꯛꯄꯗꯒꯤ, ꯑꯩꯒꯤ ꯗꯤꯁꯤꯁꯟꯗꯒꯤ, ꯄꯣꯂꯤꯇꯤꯛꯁꯇꯒꯤ, ꯄꯣꯂꯤꯁꯤꯗꯒꯤ ꯂꯣꯏꯅ ꯅꯈꯣꯏꯅ ꯐꯕꯗꯨ ꯇꯧꯕꯤꯔꯣ, ꯅꯣꯏꯅ ꯍꯥꯏꯕꯗꯨ ꯌꯥꯒꯅꯤ ꯍꯥꯏꯅ ꯂꯣꯏꯅ ꯁꯔꯦꯟꯗꯔ ꯇꯧꯊꯣꯛꯈ꯭ꯔꯦꯕ꯫ ꯑꯗꯨꯒ ꯀꯅꯥꯗ ꯍꯧꯖꯤꯛ ꯑꯩꯈꯣꯏꯅ ꯕ꯭ꯂꯦꯝ ꯇꯧꯗꯧꯔꯤꯕꯅꯦꯕ, ꯅꯠꯇ꯭ꯔꯣ? ꯑꯗꯨꯅ ꯍꯧꯖꯤꯛ ꯀꯨꯀꯤꯗꯁꯨ ꯑꯩꯈꯣꯏꯗꯤ ꯆꯩꯅꯤꯡꯗꯦ꯫ ꯉꯁꯤ ꯊꯣꯛꯍꯜꯂꯤꯕ, ꯇꯧꯍꯜꯂꯤꯕꯁꯦ ꯀꯔꯤꯅꯣ? ꯋꯥ ꯑꯗꯨꯝ ꯂꯣꯏꯔꯦ꯫ ꯁꯤꯗꯤ ꯒꯚꯔꯟꯃꯦꯟ ꯑꯃꯅ ꯇꯧꯒꯦ ꯍꯥꯏꯕꯗ ꯅꯨꯃꯤꯠ 2ꯒꯤ ꯋꯥꯅꯤ, ꯇꯧꯗꯦ꯫ ꯑꯗ ꯀꯨꯀꯤꯗꯁꯨ ꯆꯩꯔꯅꯨ꯫ ꯀꯨꯀꯤꯗ ꯆꯩꯕ ꯃꯍꯨꯠꯇꯗꯤꯀꯣ, ꯒꯚꯔꯟꯃꯦꯟꯗ ꯀꯟꯅ ꯆꯩꯌꯣ꯫ ꯑꯩꯅ ꯍꯥꯏꯅꯤꯡꯕꯁꯦ, ꯑꯩꯅ ꯍꯥꯏꯕꯁꯦ ꯃꯔꯝ ꯅꯠꯇꯦꯀꯣ꯫ ꯃꯤ ꯈꯔꯅ, "ꯑꯩ, ꯑꯣꯖꯥꯗꯤ ꯀꯨꯀꯤꯒꯤ ꯃꯤꯆꯪ ꯍꯧꯔꯕ꯭ꯔꯥ?" ꯑꯃꯨꯛ ꯍꯥꯏꯒꯅꯤꯀꯣ꯫ ꯀꯨꯀꯤꯗ ꯆꯩꯒꯗꯕ ꯃꯍꯨꯠꯇꯗꯤꯀꯣ, ꯒꯚꯔꯟꯃꯦꯟꯗ ꯆꯩꯈ꯭ꯔꯣ, ꯑꯩꯅ ꯍꯥꯏꯔꯤꯁꯦ꯫ ꯑꯗꯨꯅ ꯑꯩ ꯃꯇꯝ ꯂꯣꯏꯁꯤꯜꯂꯒꯦ꯫ ꯍꯧꯖꯤꯛ ꯇꯣꯏꯅ ꯇꯣꯏꯅ ꯃꯔꯝ ꯂꯩꯇꯗꯅ ꯇ꯭ꯔꯥꯟꯁꯐꯔ ꯇꯧꯔꯤ꯫ ꯃꯔꯝ ꯆꯥ ꯊꯥ ꯑꯃꯗ SP ꯑꯅꯤꯔꯛ ꯑꯍꯨꯝꯗ ꯇ꯭ꯔꯥꯟꯁꯐꯔ ꯇꯧꯋꯦ, ꯗꯥꯏꯔꯦꯛ ꯇꯧꯋꯦ꯫ ꯃꯁꯤ ꯀꯔꯤꯅꯣ ꯈꯪꯕ꯭ꯔꯥ? ꯉꯥ ꯊꯤꯕꯅꯦꯕ ꯁꯦ꯫ ꯉꯥ ꯐꯥꯔꯤꯕꯅꯦ꯫ ꯉꯁꯤ ꯉꯥꯁꯦ ꯉꯥꯀ꯭ꯔꯥ ꯆꯥꯔꯦ, ꯑꯁ ꯆꯥꯅꯤꯡꯗꯦ, ꯍꯌꯦꯡ ꯀꯇꯂꯥ ꯆꯥꯒꯦꯅ ꯆꯥꯔꯤꯕꯅꯦꯕ꯫ ꯑꯩꯈꯣꯏ ꯑꯁꯤꯁꯨ ꯊꯤꯗꯦ꯫ MLA ꯀꯅꯥꯁꯨ ꯁꯤ ꯃꯊꯛꯇ ꯉꯥꯡꯗꯦ꯫ MPSCꯒꯤ ꯑꯦꯛꯖꯥꯝ ꯊꯥꯈꯤꯕꯗꯨ ꯉꯁꯤ ꯐꯥꯎꯕꯗ ꯍꯥꯏꯗꯣꯛꯇꯦ꯫ ꯁꯤꯒꯨꯝꯕ ꯂꯩꯕꯥꯛ ꯀꯔꯤꯅꯣ? ꯊꯕꯛ ꯃꯆꯥ ꯑꯃ ꯂꯧꯒꯅꯤ, ꯀꯔꯞꯁꯟ, ꯀꯔꯞꯁꯟ, ꯀꯔꯞꯁꯟ꯫ ꯑꯗꯨ ꯑꯣꯏꯔꯗꯤ ꯄꯩꯁꯥ ꯄꯤꯕ ꯃꯤꯅ ꯆꯪꯈ꯭ꯔꯕ ꯇꯥꯔꯗꯤ ꯁꯣꯏꯗꯅ ꯅꯣꯡꯃꯗꯤ ꯑꯗꯨꯝ ꯄꯣꯛꯈꯥꯏꯕ ꯇꯥꯕꯅꯤ, ꯄꯣꯛꯈꯥꯏꯕ ꯇꯥꯕꯅꯤ꯫ ꯄꯣꯛꯈꯥꯏꯕ ꯇꯥꯕꯅꯤ, ꯄꯣꯛꯈꯥꯏꯕ ꯇꯥꯕꯅꯤ꯫ ꯂꯣꯏꯔꯦ, ꯂꯩꯕꯥꯛꯁꯦ ꯂꯣꯏꯔꯦ, ꯍꯥꯏꯅꯤꯡꯉꯥꯏ ꯂꯩꯇ꯭ꯔꯦ꯫ ꯑꯗꯨꯅ ꯑꯦꯕ꯭ꯔꯤꯊꯤꯡ, ꯃꯁꯤ MLAꯁꯤꯡꯅꯗꯤ ꯇꯥꯕꯗ ꯅꯨꯡꯉꯥꯏꯔꯔꯣꯏ꯫ ꯑꯣꯐꯤꯁꯔ ꯃꯆꯥ ꯈꯔ ꯑꯣꯏ, ꯍꯦꯛ ꯑꯣꯏꯕꯗ ꯗꯤꯁꯑꯦꯄ꯭ꯔꯣꯄꯣꯔꯁꯅꯦꯠ ꯑꯣꯏꯕ꯫ ꯑꯣꯐꯤꯁꯔ ꯑꯃ ꯑꯣꯏꯔꯦ ꯍꯥꯏꯔꯗꯤ ꯍꯦꯛꯇ ꯆꯍꯤ 2-3ꯗ ꯌꯨꯝ ꯃꯊꯣꯟ ꯃꯊꯣꯟ ꯁꯥꯕ꯫ ꯁꯣꯝꯗ ꯀꯩꯔꯣꯏ ꯂꯩꯀꯥꯏ, ꯑꯩꯒ ꯂꯩꯃꯤꯟꯅꯕ, ꯅꯪ ꯂꯩꯃꯤꯟꯅꯕ, ꯅꯠꯇ꯭ꯔꯒ ꯏꯆꯤꯟ ꯏꯅꯥꯎ ꯇꯥꯡꯈꯨꯜ ꯅꯥꯒꯥ ꯃꯆꯥ ꯑꯃ, ꯃꯩꯇꯩ ꯑꯃ, ꯂꯥꯏꯔꯕ ꯂꯩꯇꯕ ꯑꯃꯗꯤ ꯌꯨꯝ ꯇꯤꯟ ꯀꯨꯞꯄ ꯉꯝꯗꯗꯅ, ꯃꯆꯥ ꯂꯥꯏꯔꯤꯛ ꯑꯦꯗꯃꯤꯁꯟ ꯇꯧꯕ ꯉꯝꯗꯗꯅ ꯂꯩꯕ, ꯌꯨꯝ ꯚꯔꯥ ꯄꯤꯕ ꯉꯝ ꯂꯩꯕ ꯃꯌꯥꯝꯗꯨꯗꯤ ꯑꯩꯈꯣꯏ ꯀꯗꯥꯏꯗ ꯀꯥꯎꯊꯣꯛꯈ꯭ꯔꯦ? ꯑꯗꯨꯒꯤ ꯄꯩꯁꯥꯗꯨ ꯀꯗꯥꯏꯅꯣ? ꯑꯗꯨ ꯅꯍꯥꯟ ꯗꯣꯛꯇꯔ ꯄ꯭ꯔꯣꯐꯦꯁꯔ ꯆꯤꯡꯂꯩꯅ ꯍꯥꯏꯕꯗꯨ ꯌꯥꯝ ꯏꯀꯥꯏꯗ꯭ꯔꯣ? ꯕꯖꯦꯠꯇꯗꯤ 1000 ꯁꯦꯝꯃꯤ, ꯁꯤꯖꯤꯟꯅꯕꯗꯤ ꯂꯨꯄꯥ ꯀ꯭ꯔꯣꯔ 500 ꯌꯥꯎꯗꯦ꯫ ꯕꯖꯦꯠꯇꯗꯤ ꯀ꯭ꯔꯣꯔ 500 ꯍꯥꯞꯄꯤ, ꯁꯤꯖꯤꯟꯅꯕꯗꯤ ꯀ꯭ꯔꯣꯔ 200 ꯈꯛꯇ꯫ ꯄꯩꯁꯥꯁꯦ ꯑꯗꯨꯝ ꯍꯜꯂ ꯍꯜꯂꯒ ꯆꯠꯂꯤꯕ꯫ ꯑꯗꯣ ꯑꯁꯣꯝꯗꯗꯤ ꯄꯩꯁꯥ ꯂꯩꯇꯦ, ꯄꯩꯁꯥ ꯂꯩꯇꯦ, ꯄꯩꯁꯥ ꯂꯩꯇꯦ ꯍꯦꯛꯇ ꯍꯥꯏꯕ꯫ ꯍꯩꯇ꯭ꯔꯗꯤ, ꯄꯨꯔꯛꯄ ꯍꯩꯇ꯭ꯔꯗꯤ, ꯊꯤꯕ ꯍꯩꯇ꯭ꯔꯗꯤ MLAꯗꯨ ꯇꯣꯛꯑꯣ ꯍꯥꯏꯔꯁꯨ ꯌꯥꯗꯕ꯫ MLAꯒꯤ ꯒꯥꯔꯤ ꯊꯥꯎꯗꯤ ꯑꯗꯨꯝ ꯁꯤꯖꯤꯟꯅꯔꯒ ꯂꯩꯒꯦ ꯍꯥꯏꯕꯀꯣ꯫ ꯍꯩꯇ꯭ꯔꯗꯤ ꯇꯣꯛꯑꯣꯅ꯫ ꯑꯗꯨꯅ ꯋꯥ ꯌꯥꯝꯅ ꯉꯥꯡꯅꯤꯡꯗꯦ꯫ ꯉꯁꯤ ꯇꯧꯔꯤꯕ ꯃꯅꯤꯄꯨꯔꯗ ꯆꯍꯤ 2 ꯂꯤꯂꯥ ꯗ꯭ꯔꯃꯥ ꯇꯧꯕꯁꯦ ꯑꯩꯈꯣꯏꯗꯤ ꯄꯦꯟꯈ꯭ꯔꯦ, ꯍꯥꯏꯅꯤꯡꯗ꯭ꯔꯦ꯫ ꯑꯗꯨꯅ ꯑꯩꯅ MLA ꯑꯣꯏꯔꯝꯕ ꯇꯥꯔꯗꯤ CSO ꯃꯌꯥꯝ ꯅꯨꯡꯉꯥꯏ ꯀꯧꯔꯒ ꯑꯩꯗꯤ MLA ꯃꯌꯥꯝ ꯐꯝꯂꯒ ꯁꯨꯃꯥꯏꯅ ꯀꯣꯏꯁꯟ ꯑꯥꯔꯒꯨꯃꯦꯟ ꯇꯧꯔ ꯋꯥꯔꯤ ꯁꯥꯅꯤꯡꯕꯅꯤ꯫ ꯑꯗꯣ ꯑꯗꯨꯒꯨꯝꯕ ꯇꯧꯁꯦ ꯍꯥꯏꯔ MLAꯁꯦ ꯂꯣꯏꯅ ꯀꯤꯌꯦ, ꯂꯣꯠꯂꯦ꯫ ꯃꯩꯇꯩꯒꯤ CSO ꯀꯅꯥ ꯀꯅꯥꯅꯣ ꯉꯁꯤ ꯐꯥꯎꯕꯗ MLA ꯃꯌꯥꯝ ꯄꯨꯟꯁꯤꯜꯂꯒ ꯋꯥꯔꯤ ꯁꯥꯕꯁꯨ ꯂꯩꯇꯦ꯫ ꯑꯃꯇꯪ ꯃꯗꯨ ꯄꯥꯡꯊꯣꯛꯄꯤꯌꯣ ꯍꯥꯏꯕꯅꯦ ꯑꯩꯗꯤ꯫ ꯑꯗꯨꯁꯨ ꯄꯥꯡꯊꯣꯛꯇꯦ ꯀꯣ꯫ ꯑꯗꯨꯃꯥꯏꯅ ꯑꯩꯈꯣꯏꯁꯦ ꯌꯥꯝꯅ ꯂꯨꯔꯕ ꯇꯥꯡꯀꯛ ꯍꯥꯏꯕ ꯇꯥꯔꯦ, ꯑꯗꯨꯒꯨꯝꯕ ꯇꯥꯟꯖꯥ, ꯃꯩ ꯃꯨꯠꯂꯝꯗꯥꯏ, ꯑꯗꯨꯒꯨꯝꯕ ꯃꯇꯝ ꯑꯗꯨ ꯌꯥꯎꯔꯛꯈ꯭ꯔꯕꯅꯤ꯫ ꯌꯥꯝꯅ ꯑꯩ ꯍꯥꯏꯅꯤꯡꯗꯦ꯫ ꯑꯗꯨꯒꯤꯗꯃꯛꯅ ꯑꯩꯈꯣꯏꯅ ꯆꯦꯡ ꯆꯣꯟꯗꯅ ꯀꯟꯅ ꯂꯥꯎꯕꯁꯦ ꯃꯔꯝ ꯂꯩ꯫ ꯉꯁꯤ ꯑꯩꯈꯣꯏꯅ ꯂꯥꯎꯔꯤꯕ, ꯍꯥꯏꯔꯤꯕ, ꯆꯦꯡꯂꯤꯕ ꯃꯌꯥꯝ ꯄꯨꯝꯅꯃꯛꯁꯦ ꯒ꯭ꯌꯥꯟ ꯇꯥꯕ ꯉꯝꯗ꯭ꯔꯕ ꯅꯣꯡꯃ ꯑꯩꯈꯣꯏ ꯂꯣꯏꯅꯃꯛ ꯋꯥꯃꯤꯟꯅꯒꯅꯤ꯫ ꯑꯩꯈꯣꯏ ꯌꯥꯝꯅ ꯍꯥꯏꯅꯤꯡꯉꯥꯏ ꯂꯩꯇꯦ꯫ ꯑꯩꯈꯣꯏꯗꯤ ꯂꯩꯇꯕ, ꯂꯥꯏꯔꯕ ꯂꯩꯇꯕ ꯃꯤꯅꯤ, ꯄꯩꯁꯥ ꯄꯥꯏꯖꯗꯕ ꯃꯤꯅꯤ꯫ ꯑꯗꯨꯕꯨ ꯂꯩꯕꯥꯛ ꯅꯨꯡꯁꯤꯕ ꯑꯣꯏꯕ ꯇꯥꯔꯗꯤ, ꯃꯅꯤꯄꯨꯔ ꯁꯦꯝꯒꯠꯁꯦ ꯍꯥꯏꯕ ꯀꯥꯟꯗꯗꯤ, ꯖꯥꯇꯤ ꯄꯨꯝꯅꯃꯛ ꯁꯦꯝꯒꯠꯁꯦ ꯍꯥꯏ ꯀꯥꯟꯗꯗꯤ, ꯄꯩꯁꯥ ꯄꯥꯏꯕꯗꯨꯅ ꯁꯦꯝꯒꯠꯀꯗꯕ ꯅꯠꯇꯦ꯫ ꯌꯨꯝ ꯗꯣꯂꯥꯟꯗ ꯀ꯭ꯔꯣꯔ, ꯒꯥꯔꯤ ꯑꯃꯒꯤ ꯀ꯭ꯔꯣꯔ ꯊꯧꯕꯗꯨꯅ ꯁꯦꯝꯒꯠꯀꯗꯕ ꯅꯠꯇꯦ꯫ ꯃꯁꯤꯁꯨ ꯚꯥꯞ ꯇꯥꯕꯤꯔꯝꯃꯣ꯫ ꯑꯗꯨꯅ ꯄ꯭ꯔꯖꯥꯅ ꯍꯟꯗꯛꯇꯤ ꯗꯤꯁꯤꯖꯟ ꯂꯧꯁꯦ꯫ ꯑꯗꯨꯅ ꯉꯁꯤ ꯁꯤꯗ ꯑꯩꯈꯣꯏ ꯃꯤ ꯂꯥꯛꯈꯤꯕ ꯃꯌꯥꯝꯁꯤꯅ ꯉꯁꯤꯗꯒꯤ ꯌꯨꯝꯗ ꯍꯟꯕ ꯀꯥꯟꯗ ꯃꯥꯒꯤ ꯃꯥꯒꯤ ꯂꯩꯀꯥꯏ ꯃꯔꯨꯞꯁꯤꯡꯗ, ꯑꯣꯐꯤꯁꯇ ꯈꯪꯗꯦ, ꯍꯣꯇꯦꯜꯗ ꯈꯪꯗꯦ, ꯊꯕꯛꯇ, ꯂꯧ ꯁꯨꯐꯝꯗ ꯃꯁꯤꯒꯤ ꯄꯥꯎ ꯁꯟꯗꯣꯛꯄꯤꯌꯨ꯫ ꯃꯅꯤꯄꯨꯔꯁꯤ ꯌꯥꯗ꯭ꯔꯦ꯫ ꯃꯁꯤ ꯁꯦꯝꯒꯠꯁꯦ ꯍꯥꯏꯔꯗꯤ ꯑꯩꯈꯣꯏ ꯂꯥꯛꯂꯤꯕ ꯃꯇꯝ ꯑꯁꯤꯗꯗꯤ ꯄꯩꯁꯥ ꯀꯔꯤꯃꯠꯇ ꯇꯤꯡꯗꯗꯅ ꯑꯩꯈꯣꯏꯅ ꯑꯄꯥꯝꯕ ꯃꯤꯈꯜꯗꯨ ꯈꯜꯂꯦ ꯍꯥꯏꯔꯒ ꯃꯅꯤꯄꯨꯔ ꯐꯖꯅ ꯑꯝꯇ ꯁꯦꯝꯒꯠꯁꯤ ꯍꯥꯏꯕꯁꯦ ꯃꯁꯤꯒꯤ ꯈꯣꯜꯂꯥꯎ ꯂꯥꯎꯕ ꯀꯥꯟꯗ ꯁꯣꯏꯗꯅ ꯃꯅꯤꯄꯨꯔꯁꯦ ꯑꯩꯈꯣꯏꯒꯤ ꯏꯁꯥꯒꯤ ꯃꯤꯅ, ꯂꯩꯕꯥꯛ ꯑꯁꯤꯒꯤ ꯃꯤꯅ, ꯂꯩꯍꯥꯎ ꯑꯁꯤꯒꯤ ꯃꯤꯅ, ꯏꯟꯗꯤꯖꯤꯅꯁ ꯄꯤꯄꯜ ꯑꯁꯤꯅ ꯗꯤꯁꯤꯖꯟ ꯂꯧꯕ ꯀꯥꯟꯗ, ꯄꯣꯂꯤꯁꯤ ꯁꯦꯝꯕ ꯀꯥꯟꯗ, ꯄ꯭ꯂꯥꯟ ꯁꯦꯝꯕ ꯀꯥꯟꯗ ꯑꯩꯈꯣꯏꯅ ꯇꯧꯊꯣꯛꯄ ꯃꯇꯝꯗ ꯏꯪꯅ ꯆꯤꯛꯅ ꯑꯩꯈꯣꯏ ꯄꯥꯟꯃꯤꯟꯅꯒꯅꯤ꯫ ꯅꯥꯒꯥꯒ ꯃꯩꯇꯩꯁꯨ ꯑꯗꯨꯗ ꯅꯨꯡꯁꯤꯅꯒꯅꯤ꯫ ꯃꯤꯒꯤ ꯗꯤꯁꯤꯖꯟꯗ ꯆꯠꯂꯤꯉꯩꯈꯩꯗꯤ ꯑꯩꯈꯣꯏ ꯍꯦꯟꯅ ꯍꯦꯟꯅ ꯂꯥꯞꯊꯣꯛꯂꯦ ꯍꯥꯏꯔꯒ ꯑꯩꯈꯣꯏ ꯂꯣꯏꯅꯃꯛ ꯑꯗꯨꯝ ꯅꯣꯡꯃ ꯑꯩꯈꯣꯏ ꯄꯥꯝꯗꯕ ꯊꯕꯛ ꯃꯌꯥꯝ ꯊꯣꯛꯀꯅꯤ꯫ ꯍꯧꯖꯤꯛꯁꯨ ꯑꯗꯨꯅꯤ꯫ ꯍꯧꯖꯤꯛꯁꯨ ꯏꯂꯤꯒꯦꯜ ꯏꯃꯥꯏꯒ꯭ꯔꯦꯟ ꯑꯗꯥꯏꯅ ꯑꯩꯈꯣꯏꯅ ꯀꯌꯥ ꯂꯥꯎꯔꯁꯨ, ꯗꯣꯀꯨꯃꯦꯟ ꯄꯨꯊꯣꯛꯔꯁꯨ ꯀꯔꯤꯃꯠꯇ ꯇꯥꯕꯤꯗꯦ꯫ ꯇꯥꯗꯕ ꯃꯔꯝꯗꯨ ꯂꯩ꯫ ꯑꯗꯨꯅ ꯑꯩꯈꯣꯏ ꯍꯥꯏꯔꯒ ꯁꯥꯎꯔꯒ ꯀꯥꯟꯅꯔꯔꯣꯏ꯫ ꯍꯧꯖꯤꯛ ꯍꯧꯖꯤꯛ ꯂꯩꯔꯤꯕ ꯂꯤꯗꯔ ꯃꯌꯥꯝꯁꯤꯗꯤ ꯑꯩꯈꯣꯏ ꯆꯩꯁꯨ ꯆꯩꯅꯤꯡꯗ꯭ꯔꯦ, ꯍꯥꯏꯁꯨ ꯍꯥꯏꯅꯤꯡꯗ꯭ꯔꯦ꯫ ꯀꯅꯥꯃꯠꯇ ꯊꯣꯛꯂꯒ ꯄꯕ꯭ꯂꯤꯛ ꯃꯃꯥꯡꯗ ꯆꯨꯝꯃꯤ, ꯑꯩꯈꯣꯏ ꯂꯥꯜꯂꯤ ꯑꯁꯤꯁꯨ ꯍꯥꯏꯗꯦ꯫ ꯑꯗꯨꯒ ꯄ꯭ꯔꯖꯥꯗ ꯑꯗꯨꯝ ꯍꯨꯜꯂꯒ ꯂꯩ꯫ ꯃꯔꯝꯗꯤ ꯃꯣꯏꯅ ꯍꯥꯏꯔꯤꯕꯁꯨ ꯆꯨꯝꯕ, ꯑꯩꯕꯨ ꯄ꯭ꯔꯖꯥꯅ ꯀꯥꯍꯟꯕꯅꯤꯅꯦ ꯍꯥꯏꯕ꯫ ꯄꯩꯁꯥ ꯂꯧꯔꯒ ꯀꯥꯍꯟꯈꯤꯕꯅꯤꯅ ꯃꯥꯅ ꯍꯥꯏꯔꯤꯕꯁꯨ ꯑꯃꯨꯛ ꯆꯨꯝꯕ꯫ ꯑꯗꯨꯅ ꯂꯥꯛꯀꯗꯕ ꯃꯇꯝꯗꯗꯤ ꯑꯁꯤꯒꯨꯝꯕ ꯔꯤꯖꯅꯦꯜ ꯄꯥꯔꯇꯤ ꯑꯃ ꯑꯅꯧꯕ ꯃꯇꯝ, ꯄꯩꯁꯥ, ꯂꯟ ꯇꯤꯡꯊꯣꯛꯂꯒ ꯁꯦꯀ꯭ꯔꯤꯐꯥꯏꯁ ꯇꯧꯊꯣꯛꯄ ꯑꯁꯤꯗ ꯃꯤꯀꯞ ꯊꯣꯛꯂꯒ ꯑꯁꯤꯒꯤ ꯄꯥꯔꯇꯤꯅ ꯑꯣꯖꯥꯅ ꯐꯩ ꯍꯥꯏꯕ ꯅꯠꯇꯕ, ꯑꯩꯅ ꯍꯥꯏꯔꯤꯁꯦ ꯑꯩꯈꯣꯏ ꯅꯦꯁꯦꯁꯤꯇꯤ ꯑꯣꯏꯔꯦ꯫ ꯉꯁꯤ ꯅꯤꯗ ꯑꯣꯐ the ꯑꯋꯔ, ꯃꯅꯤꯄꯨꯔꯗ ꯌꯥꯝꯅ ꯗꯔꯀꯥꯔ ꯂꯩꯕꯁꯤ ꯑꯅꯧꯕ ꯄꯥꯔꯇꯤ ꯄꯣꯂꯤꯇꯤꯀꯦꯜꯒꯤ ꯚꯤꯖꯟ, ꯑꯩꯈꯣꯏꯒꯤ ꯔꯤꯖꯅꯦꯜꯒꯤ ꯗꯤꯁꯤꯖꯟ ꯂꯧꯒꯗꯕ, ꯄꯣꯂꯤꯁꯤ ꯄ꯭ꯂꯥꯟ ꯁꯦꯝꯒꯗꯕ ꯑꯁꯤꯒꯨꯝꯕ ꯄꯥꯔꯇꯤꯁꯤꯗ ꯃꯌꯥꯝꯅ ꯁꯄꯣꯔꯠ ꯇꯧꯕꯤꯔꯦ ꯍꯥꯏꯔꯒ ꯂꯥꯛꯀꯗꯕ ꯏꯂꯦꯛꯁꯟꯗꯗꯤ ꯑꯁꯤꯒꯨꯝꯕ ꯑꯅꯧꯕ ꯄꯥꯔꯇꯤ, ꯍꯥꯟꯅꯒꯤ ꯄꯥꯔꯇꯤ ꯑꯗꯥ ꯑꯗꯨ ꯑꯩꯈꯣꯏ ꯂꯣꯏꯅ ꯈꯪꯈ꯭ꯔꯦ꯫ ꯕ꯭ꯂꯦꯛ ꯑꯦꯟ ꯋꯥꯏꯠ, ꯑꯃꯨꯕ, ꯑꯁꯪꯕ, ꯑꯉꯥꯎꯕ ꯂꯣꯏꯅ ꯈꯪꯈ꯭ꯔꯕꯅꯤꯅ ꯃꯇꯝ ꯈꯔ ꯃꯗꯨ ꯉꯥꯏꯍꯥꯛꯇꯪ ICUꯗ ꯊꯝꯂꯝꯁꯦ꯫ ꯑꯗꯨꯒ ꯁꯤꯒꯨꯝꯕ ꯑꯅꯧꯕ ꯄꯥꯔꯇꯤ ꯑꯃꯁꯤꯗ ꯏꯁꯤꯡ ꯐꯖꯅ ꯆꯥꯏꯕꯤꯔꯒ ꯂꯩ ꯁꯥꯠꯍꯜꯂꯒꯀꯣ, ꯑꯩꯈꯣꯏꯒꯤ ꯊꯝꯕꯥꯜꯅ ꯗꯦꯜꯂꯤꯒꯤ ꯊꯝꯕꯥꯜ ꯁꯥꯠꯄꯗꯨ ꯅꯠꯇꯕ, ꯁꯤꯒꯤ ꯊꯧꯕꯥꯜꯗ ꯑꯩꯈꯣꯏꯒꯤ ꯀꯔꯤ ꯍꯥꯏꯕ, ꯃꯣꯏꯔꯥꯡꯗ ꯑꯁꯤ ꯂꯣꯛꯇꯥꯛꯇ ꯊꯝꯕꯥꯜ ꯁꯥꯠꯄꯗꯣ, ꯑꯗꯨꯒꯤ ꯊꯝꯕꯥꯜꯗꯨ ꯑꯣꯏꯁꯦ ꯍꯥꯏꯕꯅꯤꯗ꯫ ꯗꯦꯜꯂꯤꯗꯨ, ꯑꯩꯈꯣꯏꯒꯤ ꯊꯥꯡꯖꯤꯡꯗꯨ, ꯗꯦꯜꯂꯤꯒꯤ ꯄꯨꯔꯛꯄ ꯊꯥꯡꯖꯤꯡꯗꯨ ꯆꯥꯕ ꯍꯥꯎꯗꯦ꯫ ꯁꯤꯒꯤ ꯃꯣꯏꯔꯥꯡꯒꯤ ꯑꯩꯈꯣꯏꯒꯤ ꯀꯔꯤ, ꯂꯣꯛꯇꯥꯛꯀꯤ ꯊꯥꯡꯖꯤꯡꯗꯨꯅ ꯍꯦꯟꯅ ꯍꯥꯎꯋꯦꯕ꯫ ꯑꯁꯨꯃꯥꯏꯅ ꯑꯩꯈꯣꯏ ꯋꯥꯈꯜ ꯑꯗꯨꯔꯣꯝꯗ ꯆꯪꯂꯦ ꯍꯥꯏꯔꯒ ꯉꯁꯤ ꯂꯥꯛꯈꯤꯕ ꯃꯌꯥꯝꯅꯗꯤ ꯃꯥꯒꯤ ꯃꯥꯒꯤ ꯌꯨꯝ ꯍꯟꯕꯗ ꯀꯟꯅ ꯊꯕꯛ ꯇꯧꯁꯤ, ꯃꯌꯥꯝꯗ ꯚꯥꯞ ꯇꯥꯍꯟꯁꯤ, ꯀꯦꯝꯄꯦꯟ ꯍꯧꯁꯤ, ꯑꯩꯒꯤ ꯑꯩꯒꯤ ꯑꯉꯝꯕ ꯄꯨꯊꯣꯛꯂꯒ ꯇꯧꯔꯒ ꯑꯅꯧꯕ ꯃꯅꯤꯄꯨꯔ ꯑꯃ, ꯗꯤꯕꯦꯂꯞꯃꯦꯟ, ꯅꯨꯡꯁꯤ ꯆꯥꯟꯅꯅ, ꯏꯪꯅ ꯆꯤꯛꯅ, ꯈꯠꯅ ꯆꯩꯅꯕ ꯂꯩꯇꯕ, ꯆꯥꯎꯈꯠꯄꯗ ꯌꯥꯝꯅ ꯃꯌꯣꯟ ꯆꯣꯟꯕ, ꯑꯗꯨꯒ ꯄꯩꯁꯥ ꯄ꯭ꯔꯣꯖꯦꯛ ꯑꯩꯈꯣꯏ ꯀ꯭ꯔꯣꯔ 30,000 ꯁꯦꯝꯃꯦ, 20 ꯁꯦꯝꯃꯦ ꯍꯥꯏꯕꯁꯦ ꯐꯖ ꯐꯖꯅ ꯁꯤꯖꯤꯟꯅꯔꯤꯕ, ꯑꯗꯨꯒ ꯑꯣꯐꯤꯁꯥꯔ ꯃꯌꯥꯝ ꯍꯨꯔꯥꯟ ꯆꯤꯟꯊꯤꯕ ꯂꯩꯕ ꯃꯌꯥꯝꯁꯤꯁꯨ ꯈꯥꯏꯊꯣꯛ ꯐꯥꯊꯣꯛ ꯇꯧꯔꯒ ꯖꯦꯜꯗꯁꯨ ꯈꯔ ꯊꯝꯕ, ꯑꯗꯨꯒ ꯀ꯭ꯔꯥꯏꯝ ꯂꯩꯕ ꯄꯣꯂꯤꯇꯤꯁꯤꯌꯟ ꯃꯌꯥꯝꯁꯤꯁꯨ ꯑꯃꯨꯛꯀ ꯒꯚꯔꯟꯃꯦꯟ ꯄꯥꯏꯕꯗ ꯌꯥꯎꯍꯟꯗꯕ, ꯁꯤꯒꯨꯝꯕ ꯑꯃ ꯂꯥꯛꯄ ꯀꯥꯟꯗ ꯅꯥꯒꯥꯒ ꯃꯩꯇꯩꯁꯨ ꯑꯗꯨꯝ ꯅꯨꯡꯁꯤꯅꯔꯅꯤ꯫ ꯑꯁꯤ ꯂꯩꯔꯤ ꯐꯥꯎꯗꯤ ꯁꯨꯁꯨ ꯅꯨꯡꯁꯤꯅꯕ ꯌꯥꯔꯣꯏ ꯍꯥꯏꯕꯁꯦ ꯚꯥꯞ ꯇꯥꯔꯒ ꯉꯁꯤ ꯗꯤꯁꯤꯖꯟ ꯂꯧꯁꯦ ꯍꯥꯏꯕꯁꯦ ꯑꯩ ꯃꯌꯥꯝꯗ ꯍꯥꯏꯔꯒ ꯃꯇꯥꯡ ꯑꯁꯤꯗ ꯑꯩ ꯃꯌꯥꯝꯗꯒꯤ ꯕꯤꯗꯥꯏ ꯂꯧꯖꯔꯦ꯫ Thank you. ꯊꯥꯒꯠꯆꯕ ꯐꯣꯡꯗꯣꯛꯆꯔꯤ꯫ ꯑꯗꯨꯛꯀꯤ ꯃꯇꯤꯛ ꯄꯨꯛꯅꯤꯡ ꯂꯧꯁꯤꯡ ꯑꯣꯏꯕ ꯌꯥꯕ ꯑꯗꯨꯒꯨꯝꯕ ꯋꯥꯐꯝ ꯀꯌꯥ ꯑꯃ ꯉꯁꯤꯒꯤ ꯊꯧꯔꯝꯁꯤꯒꯤ ꯑꯍꯥꯟꯕ ꯒꯦꯁ ꯑꯣꯐ ꯑꯣꯅꯔ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯤꯕ ꯁꯣꯁꯤꯌꯦꯜ ꯑꯦꯛꯇꯤꯚꯤꯁ ꯑꯣꯖꯥ ꯑꯁꯥꯡ ꯀꯆꯥꯅ ꯊꯝꯕꯤꯔꯝꯕ ꯊꯧꯕꯤꯃꯜ ꯈꯝꯕ ꯎꯠꯆꯔꯤ, ꯊꯥꯒꯠꯆꯕ ꯐꯣꯡꯗꯣꯛꯆꯔꯤ꯫ ꯃꯊꯪ ꯑꯁꯤꯗꯤ ꯊꯧꯔꯝ ꯑꯁꯤꯒꯤ ꯑꯅꯤꯁꯨꯕ ꯒꯦꯁ ꯑꯣꯐ ꯑꯣꯅꯔ ꯑꯣꯏꯅ ꯂꯦꯡꯁꯤꯟꯕꯤꯔꯤꯕ former Director of DDU Centre for Kaushal, DM College of Science, ꯃꯤꯡꯑꯣꯟ ꯍꯪꯒꯠꯆꯔꯕꯗ doctor ꯔꯍꯤꯖꯨꯗꯤꯟ ꯁꯦꯈꯇꯒꯤ ꯉꯁꯤꯒꯤ ꯊꯧꯔꯝꯁꯤꯒ ꯃꯔꯤ ꯂꯩꯅꯅ ꯋꯥꯐꯝ ꯈꯔꯗꯪ ꯐꯣꯡꯗꯣꯛꯄꯤꯅꯅꯕ ꯅꯣꯜꯂꯨꯛꯆꯔꯤ꯫ ꯊꯥꯒꯠꯆꯔꯤ꯫ ꯑꯣꯖꯥ ꯑꯁꯥꯡꯒꯤ ꯋꯥꯔꯤꯗ ꯃꯨꯟꯈ꯭ꯔꯕꯅꯤ꯫ ꯑꯗꯣ ꯑꯁꯦꯡꯕꯗꯤ ꯂꯣꯏꯈ꯭ꯔꯕꯅꯤ꯫ ꯃꯇꯥꯡ ꯑꯗꯨꯋꯥꯏꯗ ꯑꯗꯨꯝ ꯂꯣꯏꯈ꯭ꯔꯦ ꯍꯥꯏꯅ ꯂꯧꯕꯁꯨ ꯑꯗꯨꯝ ꯌꯥꯔꯕꯅꯤ꯫ ꯑꯗꯨꯕꯨ ꯆꯠꯅꯕꯤꯒꯤ ꯃꯇꯨꯡ ꯏꯟꯅ ꯑꯣꯖꯥ ꯑꯁꯥꯡꯒꯤ ꯃꯈꯥ ꯁꯨꯝ ꯆꯠꯊꯖꯕ ꯑꯣꯏꯅ ꯊꯧꯒꯜ ꯉꯥꯏꯍꯥꯛ ꯇꯧꯖꯅꯕꯒꯤ ꯑꯌꯥꯕ ꯄꯤꯕꯤꯕ ꯊꯥꯒꯠꯆꯔꯤ꯫ ꯉꯁꯤ ꯖꯨꯂꯥꯏꯒꯤ ꯇꯥꯡ 2, ꯌꯨꯝꯁꯀꯩꯁ ꯅꯨꯃꯤꯠ, ꯏꯪ 2025, ꯏꯝꯐꯥꯜ ꯃꯌꯣꯜꯃꯛꯇꯗ ꯂꯩꯕ ꯆꯤꯡ ꯂꯦꯝꯂꯕ ꯑꯁꯤꯒꯨꯝꯕ GM hall ꯏꯝꯐꯥꯜꯗ ꯄꯥꯡꯊꯣꯛꯆꯔꯤꯕ The Voice of Manipur, Manipur ꯃꯤꯌꯥꯝꯒꯤ ꯈꯣꯟꯖꯦꯜ ꯍꯥꯏꯕꯅꯤ꯫ ꯑꯩꯁꯨ ꯃꯁꯤꯒꯤ ꯑꯥꯁꯥꯗꯅꯤ ꯂꯥꯛꯆꯕꯁꯦ꯫ ꯑꯗꯣ ꯗꯦꯃꯣꯀ꯭ꯔꯦꯇꯤꯛ ꯄꯤꯄꯜꯁ ꯐ꯭ꯔꯟꯠ, DPFꯀꯤ ꯑꯣꯏꯔꯝꯕ ꯑꯁꯤꯃꯗꯤ ꯑꯩ ꯊꯣꯏꯗꯣꯛꯄ ꯑꯥꯏꯗꯤꯌꯥ ꯍꯥꯟꯅ ꯂꯩꯖꯈꯤꯗꯦ, ꯑꯗꯨꯕꯨ ꯌꯥꯝ ꯅꯨꯡꯉꯥꯏꯖꯩ꯫ ꯑꯍꯥꯟꯕ ꯄꯕ꯭ꯂꯤꯛ ꯀꯟꯚꯦꯟꯁꯟꯅꯤ ꯍꯥꯏꯅ ꯇꯥꯛꯄꯤ꯫ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯂꯩꯆꯣꯝꯕꯝ ꯒꯣꯄꯥꯜ, ꯄ꯭ꯔꯤꯟꯁꯤꯄꯥꯜ, ꯀꯨꯝꯕꯤ ꯀꯣꯂꯦꯖ ꯑꯃꯗꯤ ꯆꯦꯌꯔꯃꯦꯟ SKL, ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕ ꯗꯥꯛꯇꯔ ꯅꯥꯔꯦꯡꯕꯝ ꯔꯥꯖꯤꯕ ꯀꯨꯃꯥꯔ, ꯗꯦꯃꯣꯀ꯭ꯔꯦꯇꯤꯛ ꯄꯤꯄꯜꯁ ꯐ꯭ꯔꯟꯠ, DPFꯀꯤ ꯄ꯭ꯔꯁꯤꯗꯦꯟꯠꯀꯤ ꯊꯧꯁꯨ ꯄꯨꯕꯤꯔꯤꯕ, ꯑꯃꯗꯤ ꯒꯦꯁ ꯑꯣꯐ ꯑꯣꯅꯔꯗ ꯑꯣꯖꯥ ꯑꯁꯥꯡ ꯀꯁꯥꯔ ꯍꯧꯖꯤꯛꯇ ꯋꯥ ꯉꯥꯡꯕꯤꯈꯤꯕ, ꯂꯣꯏꯅꯅ ꯃꯥꯡꯗ ꯂꯦꯡꯁꯤꯟꯕꯤꯔꯤꯕ ꯏꯃꯥ ꯏꯕꯦꯜ ꯑꯍꯜ ꯂꯃꯟ, ꯂꯥꯏ ꯒꯨꯔꯨ, ꯑꯩꯕꯨ ꯈꯨꯠ ꯄꯥꯏꯗꯨꯅ ꯇꯥꯛꯄꯤ ꯇꯝꯕꯤꯕ ꯉꯝꯕ ꯃꯌꯥꯝ ꯑꯃ ꯂꯦꯡꯁꯤꯟꯕꯤꯔꯤ, ꯏꯆꯥ ꯏꯅꯥꯎ ꯃꯌꯥꯝ ꯂꯩꯕꯤꯔꯤ, ꯅꯍꯥꯔꯣꯜ ꯃꯌꯥꯝ ꯌꯥꯎꯕꯤꯔꯦ꯫ ꯉꯥꯏꯍꯥꯛꯀꯤ ꯃꯥꯡꯗ ꯋꯥ ꯉꯥꯡꯕꯤꯈꯤꯕ ꯑꯩꯒꯤ ꯑꯣꯖꯥ ꯁꯣꯚꯥ ꯃꯦꯅꯟ, ꯂꯦꯡꯕꯤꯈ꯭ꯔꯕ ꯑꯇꯩ ꯑꯇꯩ ꯃꯌꯥꯝ ꯄꯨꯝꯅꯃꯛ ꯑꯍꯥꯟꯕꯗ ꯏꯀꯥꯏ ꯈꯨꯝꯅꯕ ꯎꯠꯆꯩ꯫ ꯄꯨꯛꯆꯦꯜ ꯁꯦꯡꯕ ꯑꯗꯨꯒ ꯀꯠꯊꯣꯛꯄ, ꯊꯧꯅꯥ ꯐꯕ, ꯃꯁꯤ ꯏꯁꯣꯔꯅꯁꯨ ꯆꯥꯟꯕꯤ ꯍꯥꯏꯕꯁꯤ ꯑꯩꯈꯣꯏ ꯂꯥꯏ ꯍꯥꯛꯇꯛꯇꯒꯤ ꯑꯗꯨꯝ ꯍꯥꯏꯅꯔꯛꯂꯕ ꯋꯥꯐꯝꯅꯤ, ꯑꯗꯨꯝ ꯆꯨꯝꯗꯨꯅ ꯂꯩꯔꯕ ꯋꯥꯐꯝꯅꯤ, ꯆꯨꯝꯁꯨ ꯆꯨꯝꯈꯤꯒꯅꯤ꯫ ꯃꯁꯤꯒꯤ ꯋꯥꯈꯜꯂꯣꯟꯁꯤꯗꯩꯗ ꯄꯨꯛꯆꯦꯜ ꯁꯦꯡꯕ, ꯊꯧꯅꯥ ꯐꯕ, ꯀꯠꯊꯣꯛꯄꯒ ꯂꯣꯏꯅꯅ ꯆꯪꯁꯤꯜꯂꯛꯄ ꯈꯣꯡꯊꯥꯡ ꯑꯃꯒꯤ ꯃꯇꯨꯡ ꯏꯟꯅ ꯑꯅꯧꯕ ꯃꯥꯏꯑꯣꯟ ꯑꯃꯗ, ꯑꯅꯧꯕ ꯗꯥꯏꯃꯦꯟꯁꯟꯁ ꯑꯃꯗ, ꯑꯅꯧꯕ ꯑꯥꯁꯥ ꯑꯃ ꯄꯨꯗꯨꯅ ꯑꯅꯧꯕ ꯃꯤꯀꯞ ꯑꯃ ꯊꯣꯛꯍꯟꯒꯗꯧꯔꯤ꯫ ꯍꯥꯏꯔꯤꯕ ꯑꯁꯤꯒꯨꯝꯕ ꯑꯅꯧꯕ ꯑꯑꯣꯟꯕ ꯑꯁꯦ ꯃꯥꯏ ꯄꯥꯛꯄ ꯑꯣꯏꯔꯁꯅꯨ, ꯏꯁꯣꯔꯅ ꯆꯥꯟꯕꯤꯕ ꯑꯣꯏꯔꯁꯅꯨ ꯍꯥꯏꯕꯁꯤꯅ ꯑꯍꯥꯟꯕꯗ ꯍꯧꯖꯔꯤ꯫ ꯑꯩꯈꯣꯏ ꯑꯣꯖꯥ ꯑꯁꯥꯡ ꯀꯁꯥꯔꯅ ꯇꯥꯛꯄꯤꯔꯝꯕ ꯃꯇꯝꯗ ꯃꯅꯤꯄꯨꯔ ꯑꯁꯤ ꯔꯤꯁꯣꯔꯁꯦꯁꯁꯤꯡꯒꯤꯗꯃꯛꯇ ꯋꯥꯔꯜꯒꯤ ꯑꯣꯏꯅ ꯍꯣꯠꯁ꯭ꯄꯣꯠ 20ꯒꯤ ꯃꯅꯨꯡꯗ ꯌꯥꯎꯔꯦ ꯍꯥꯏꯔꯦ, ꯌꯥꯝ ꯂꯩꯔꯦ ꯍꯥꯏꯔꯦ꯫ ꯌꯨꯅꯤꯚꯔꯁꯤꯇꯤ ꯄ꯭ꯔꯣꯐꯦꯁꯔꯁꯤꯡꯅ ꯍꯥꯏꯔꯦ, ꯃꯅꯤꯄꯨꯔꯁꯦ ꯔꯤꯁꯣꯔꯁ ꯌꯥꯝ ꯃꯔꯥꯡ ꯀꯥꯏꯅ ꯂꯩꯔꯦ ꯍꯥꯏꯔꯦ꯫ ꯔꯤꯁꯣꯔꯁ ꯃꯣꯕꯤꯂꯥꯏꯖꯦꯁꯟꯒꯤꯗꯃꯛꯇ ꯋꯥꯔꯛꯁꯣꯞ ꯀꯌꯥ ꯄꯥꯡꯊꯣꯛꯑꯦ, ꯀꯣꯟꯐꯔꯦꯟꯁ ꯀꯌꯥ ꯁꯤꯜꯂꯦ, ꯇꯦꯂꯤꯚꯤꯖꯟ ꯗꯤꯁꯀꯁꯟꯗ ꯀꯔꯤꯗ ꯌꯥꯝ ꯇꯣꯏꯅ ꯈꯟꯅꯔꯦ, ꯅꯩꯅꯔꯦ, ꯉꯥꯡꯅꯔꯦ ꯑꯈꯪ ꯑꯍꯩ ꯃꯌꯥꯝ ꯄꯨꯝꯅꯃꯛꯅ꯫ ꯑꯗꯨꯕꯨ ꯔꯤꯁꯣꯔꯁ ꯑꯁꯤꯒ ꯃꯣꯕꯤꯂꯥꯏꯖꯦꯁꯟ ꯑꯁꯤꯒ ꯑꯅꯤ ꯑꯁꯤꯒꯤ ꯃꯔꯛꯇ ꯑꯩꯈꯣꯏꯅ ꯈꯪꯗꯕ ꯃꯤꯁꯤꯡ ꯂꯤꯡꯛ ꯑꯃ, ꯍꯥꯏꯕꯗꯤ ꯁꯝꯅꯗꯕ ꯑꯃꯈꯛ ꯂꯩ꯫ ꯍꯥꯏꯔꯤꯕ ꯁꯝꯅꯗꯕ ꯑꯁꯤꯕꯨ ꯑꯩꯒꯤ ꯑꯦꯛꯁꯄꯤꯔꯤꯌꯦꯟꯁꯇ, ꯑꯩꯒꯤ ꯃꯣꯠ ꯃꯇꯨꯡ ꯏꯟꯅ ꯑꯩꯈꯣꯏꯅ ꯁ꯭ꯀꯤꯜ, ꯍꯥꯏꯕꯗꯤ ꯈꯨꯠꯁꯥ ꯍꯩꯕ ꯅꯍꯥꯔꯣꯜꯁꯤꯡꯒꯤ ꯑꯗꯨꯒꯨꯝꯕ ꯃꯒꯨꯟ ꯑꯃꯅꯤ ꯍꯥꯏꯅ ꯑꯍꯥꯟꯕꯗ ꯊꯝꯖꯔꯤ꯫ ꯑꯩ DM college of ꯁꯥꯏꯟꯁꯇ ꯂꯩꯕ ꯁꯦꯟꯇꯔ ꯐꯣꯔ ꯀꯧꯁꯜ ꯍꯥꯏꯕꯁꯤ, ꯀꯧꯁꯜ ꯍꯥꯏꯕꯁꯤ ꯑꯦꯀ꯭ꯔꯣꯅꯤꯝꯅꯤ꯫ K ꯑꯁꯤ ꯅꯣꯂꯦꯖ ꯍꯥꯏꯕꯅꯤ, A ꯑꯁꯤꯅ ꯑꯦꯀ꯭ꯋꯤꯖꯤꯁꯟ ꯍꯥꯏꯕꯅꯤ꯫ ꯑꯁꯨꯝꯅ Knowledge Acquisition and Upgradation of Skill, Human Abilities and Livelihood ꯍꯥꯏꯕꯁꯤꯅꯤ꯫ ꯃꯇꯧ ꯀꯔꯝꯅ ꯑꯩꯈꯣꯏꯒꯤ ꯂꯩꯕꯥꯛ ꯑꯁꯤ, ꯂꯝꯗꯝ ꯑꯁꯤ ꯍꯤꯡꯒꯗꯒꯦ ꯃꯤꯄꯥꯟ ꯇꯥꯡꯗꯅ ꯍꯥꯏꯕꯁꯤꯒꯤ ꯋꯥꯈꯜꯂꯣꯟꯗ ꯁꯦꯝꯕ ꯐꯖꯈ꯭ꯔꯕ ꯁ꯭ꯀꯤꯝ ꯑꯃꯅꯤ꯫ ꯍꯥꯏꯔꯤꯕ ꯁ꯭ꯀꯤꯝ ꯑꯁꯤ ꯑꯩꯍꯥꯛꯅ ꯑꯩꯈꯣꯏ ꯀꯝꯃ꯭ꯌꯨꯅꯤꯇꯤ ꯀꯣꯂꯦꯖꯀꯤ ꯅꯣꯗꯦꯜ ꯑꯣꯐꯤꯁꯔ 2014ꯗ ꯑꯣꯏꯖꯕ ꯃꯇꯝꯗ ꯑꯍꯥꯟꯕꯗ ꯍꯧꯗꯣꯛꯏ꯫ ꯃꯊꯪꯗ ꯃꯊꯪ ꯃꯊꯪ ꯍꯥꯞꯀꯠꯇꯅ 2016ꯗꯒꯤ ꯋꯥꯅ ꯍꯣꯠꯅꯗꯅ ꯍꯥꯏꯕ ꯇꯥꯏ, ꯑꯩꯈꯣꯏ ꯁꯦꯂꯦꯕꯁ ꯀꯔꯤꯀꯨꯂꯝꯒ ꯃꯌꯥꯝ ꯑꯃ ꯁꯦꯝꯗꯅ ꯅꯍꯥꯔꯣꯜꯁꯤꯡꯁꯦ ꯁ꯭ꯀꯤꯜ ꯄꯤꯒꯗꯣꯔꯤꯕꯅꯤ꯫ ꯉꯁꯥꯏꯒꯤ ꯑꯩꯅ ꯍꯥꯏꯖꯈ꯭ꯔꯤꯕ ꯑꯣꯖꯥ ꯑꯁꯥꯡ ꯀꯁꯥꯔꯅ ꯍꯥꯏꯔꯝꯕ ꯔꯤꯁꯣꯔꯁꯦꯁꯀꯤ ꯍꯣꯠꯁꯄꯣꯠꯅꯤ ꯍꯥꯏꯔꯕꯁꯨ, ꯔꯤꯁꯣꯔꯁꯇꯨ ꯇꯥꯔ ꯇꯥꯔꯒ ꯂꯩꯔꯒꯗꯤ, ꯑꯩꯈꯣꯏꯅ ꯁꯤꯖꯤꯟꯅꯐꯝ ꯂꯩꯇ꯭ꯔꯒꯗꯤ, ꯃꯗꯨ ꯂꯧꯊꯣꯛꯄ ꯍꯩꯇ꯭ꯔꯒꯗꯤ ꯀꯥꯡꯈꯊꯥꯡ ꯑꯣꯏꯗꯅ ꯇꯣꯛꯏ꯫ ꯃꯗꯨ ꯍꯩꯅꯅꯕꯒꯤꯗꯃꯛꯇ ꯇꯝꯕꯤꯔꯤꯕꯅꯤ ꯍꯥꯏꯗꯅ ꯇꯧꯏ꯫ ꯑꯩ ꯏꯁꯥꯁꯨ ꯑꯣꯁꯇ꯭ꯔꯦꯂꯤꯌꯥꯒꯤ ꯇꯥꯐꯦ ꯗꯤꯔꯦꯛꯇꯔꯁꯤꯅ ꯄꯤꯕ Vocational Education Leadership Training Programꯒ ꯑꯗꯨ ꯌꯥꯎꯖꯔꯨꯔꯦ 2017-18ꯗ꯫ ꯌꯥꯝ ꯍꯩꯔꯕꯅꯤ ꯍꯥꯏꯗꯅ ꯂꯥꯛꯂꯤꯕꯅꯤ꯫ ꯏꯟꯗꯤꯌꯥꯒꯤ National Skill Qualification Framework, NSQF ꯁꯦꯝꯕꯗ, ꯑꯗꯨꯒ ꯅꯦꯁꯅꯦꯜ ꯑꯣꯀꯨꯄꯦꯁꯅꯦꯜ ꯁ꯭ꯇꯦꯟꯗꯔꯗꯁꯤꯡ, ꯖꯣꯕ ꯔꯣꯜ ꯃꯌꯥꯝ ꯂꯩꯔꯤꯕꯁꯤꯡꯁꯤꯒꯤ ꯀꯔꯝꯅ ꯚꯣꯀꯦꯁꯅꯦꯜ ꯏꯗꯨꯀꯦꯁꯟꯁꯤ NEP 2020ꯗ ꯏꯟꯇꯤꯒ꯭ꯔꯦꯠ ꯇꯧꯅꯤ ꯍꯥꯏꯕꯁꯤꯒꯤ ꯃꯇꯥꯡꯗ ꯕꯤꯒ꯭ꯌꯥꯟ ꯚꯕꯟꯗꯒ ꯄꯥꯡꯊꯣꯛꯄ ꯌꯨꯅꯤꯚꯔꯁꯤꯇꯤ ꯒ꯭ꯔꯥꯟꯠꯁ ꯀꯃꯤꯁꯟꯅ ꯁꯤꯟꯕ ꯋꯥꯔꯛꯁꯣꯞꯇ ꯔꯤꯁꯣꯔꯁ ꯄꯔꯁꯟ ꯑꯣꯏꯅ ꯃꯅꯤꯄꯨꯔꯒꯤ ꯀꯣꯟꯇꯦꯛꯁꯇ ꯑꯩꯅ ꯖꯣꯕ ꯔꯣꯜꯒꯁꯦ ꯃꯌꯥꯝ ꯁꯦꯝꯗꯅ ꯃꯗꯨꯒꯤ ꯁꯦꯂꯦꯕꯁꯇꯨ ꯆꯠꯅꯔꯤꯕꯅꯤ꯫ ꯑꯩꯒꯤ ꯃꯤꯡꯁꯨ ꯑꯗꯨꯝ ꯋꯦꯕꯁꯥꯏꯠꯇ ꯌꯥꯎꯔꯤꯕꯅꯤ ꯍꯥꯏꯖꯔꯤꯕ꯫ ꯑꯗꯨꯕꯨ ꯚꯥꯔꯠꯀꯤ ꯀꯣꯟꯇꯦꯛꯁꯇ ꯅꯦꯁꯅꯦꯜ ꯂꯦꯚꯦꯜꯗ, ꯑꯗꯨꯒ ꯏꯟꯇꯔꯅꯦꯁꯅꯦꯜ ꯂꯦꯚꯦꯜꯗ ꯑꯍꯥꯟꯕꯗ 2013ꯗ ꯄꯥꯡꯊꯣꯛꯄ ꯏꯟꯇꯔꯅꯦꯁꯅꯦꯜ ꯋꯥꯔꯛꯁꯣꯞ ꯑꯃꯗ ꯚꯥꯔꯠ ꯑꯁꯤꯁꯨ ꯁ꯭ꯀꯤꯜꯒꯤ ꯇ꯭ꯔꯦꯅꯤꯡ ꯄꯤꯗꯕ ꯌꯥꯗꯦ, ꯃꯅꯤꯄꯨꯔꯁꯨ ꯌꯥꯎꯅ꯫ ꯑꯗꯣ ꯍꯥꯟꯅꯅ ꯑꯣꯜꯔꯦꯗꯤ ꯇꯧꯈ꯭ꯔꯕ ꯋꯦꯁꯇꯔꯟ ꯀꯟꯇ꯭ꯔꯤꯁꯤꯡꯒꯤ ꯃꯇꯧ ꯇꯝꯗꯣꯏꯅꯤ ꯍꯥꯏꯗꯅ 90 ꯀꯟꯇ꯭ꯔꯤꯁꯅ ꯌꯥꯎꯕ ꯃꯦꯟꯇꯔ 90ꯅ ꯑꯗꯨꯃꯥꯏꯅ ꯁꯤꯟꯕ, ꯑꯗꯨꯗꯩꯗ ꯑꯍꯤꯡꯒꯁꯤ ꯀꯔꯦꯁꯄꯣꯟ ꯇꯧꯅꯗꯅ ꯈꯣꯠꯅꯗꯅ ꯑꯗꯨꯃꯥꯏꯅ ꯌꯥꯝ ꯋꯥꯅ 2020 ꯐꯥꯎꯕꯁꯤꯗꯩꯗ ꯑꯆꯧꯕ ꯁꯦꯟꯇꯔ ꯑꯃ ꯑꯣꯏꯗꯅ ꯂꯩꯔꯦ꯫ ꯑꯗꯨꯕꯨ ꯃꯅꯤꯄꯨꯔꯗꯗꯤ ꯑꯩꯅ ꯂꯤꯡꯈꯠꯂꯝꯕ ꯁꯦꯟꯇꯔꯁꯦ ꯑꯁꯤ ꯃꯅꯤꯄꯨꯔꯒꯤ ꯋꯥꯏꯈꯨꯒꯤ ꯀꯜꯆꯔ ꯍꯥꯏꯇꯥꯏꯌꯦꯀꯣ, ꯑꯃꯅ ꯑꯃꯕꯨ ꯆꯤꯡꯊꯅꯕ ꯍꯣꯠꯅꯕ, ꯑꯃꯅ ꯇꯧꯕ ꯊꯥꯅꯗꯕ, ꯅꯪꯅ ꯇꯧꯔꯤꯕꯗꯨꯗꯤ ꯑꯩ ꯀꯔꯤꯁꯨ ꯅꯠꯇꯦ ꯍꯥꯏꯕꯒꯨꯝꯕ, ꯃꯥꯅ ꯁꯣꯏꯍꯟꯕꯅꯤ, ꯑꯗꯨꯅ ꯑꯗꯥꯅ ꯍꯥꯏꯅ ꯇꯥꯏꯅꯕꯒꯤ ꯊꯕꯛꯁꯤ ꯃꯅꯤꯄꯨꯔꯒꯤ ꯂꯨꯗ ꯇꯣꯡꯗ ꯅꯍꯥꯔꯣꯜꯁꯤꯡꯗ ꯌꯥꯎꯈ꯭ꯔꯕ ꯍꯥꯏꯕ ꯇꯥꯏ꯫ ꯃꯔꯨ ꯑꯣꯏꯅ ꯑꯩꯈꯣꯏꯒꯤ ꯏꯟꯇꯦꯂꯦꯛꯆꯨꯋꯦꯜꯅꯤ ꯍꯥꯏꯔꯒ, ꯑꯩ ꯏꯁꯥꯁꯨ ꯏꯟꯇꯦꯂꯦꯛꯆꯨꯋꯦꯜꯅꯤ, ꯏꯟꯇꯦꯂꯦꯛꯆꯨꯋꯦꯜꯁꯤꯡꯒꯤ ꯃꯔꯛꯇꯁꯨ ꯁꯤꯒꯨꯝꯕꯒꯤ ꯀꯝꯄꯤꯇꯤꯁꯟ, ꯍꯥꯏꯕꯗꯤ ꯃꯥꯅ ꯑꯗꯨ ꯇꯧꯈ꯭ꯔꯦ, ꯑꯩꯅ ꯉꯝꯍꯧꯗ꯭ꯔꯦ, ꯃꯥꯒꯤꯁꯦ ꯑꯩꯅ ꯃꯨꯜꯂꯗꯤ ꯐꯅꯤꯗꯅ, ꯃꯁꯤ ꯇꯥꯟꯊꯣꯛꯈ꯭ꯔꯗꯤ ꯐꯅꯤ, ꯃꯁꯤꯗ ꯍꯥꯠꯇꯣꯛꯑꯁꯤ, ꯈꯪꯍꯜꯂꯁꯤ ꯍꯥꯏꯕꯅꯆꯤꯡꯕ, ꯁꯤꯒꯤ ꯑꯦꯁꯥꯁꯤꯅꯦꯁꯟꯒꯤ, ꯀꯦꯔꯤꯌꯔ ꯑꯦꯁꯥꯁꯤꯅꯦꯁꯟꯒꯤ ꯊꯕꯛꯁꯦ ꯑꯗꯨꯝ ꯆꯠꯊꯕꯅꯤꯅ, ꯑꯅꯧꯕ ꯃꯥꯏꯑꯣꯟ ꯑꯃ ꯂꯥꯛꯄ ꯃꯇꯝꯗ, ꯑꯅꯧꯕ ꯁꯔꯀꯥꯔ ꯑꯃ ꯂꯥꯛꯄꯗ, ꯑꯅꯧꯕ ꯄꯥꯔꯇꯤ ꯑꯃ ꯂꯤꯡꯈꯠꯂꯛꯄ ꯃꯇꯝꯗ, ꯃꯁꯤꯒꯤ ꯆꯠꯅꯕꯤ ꯀꯜꯆꯔ ꯑꯁꯦ ꯃꯁꯤ ꯂꯥꯞꯅ ꯂꯩꯍꯟꯅꯕ ꯑꯍꯥꯟꯕꯗ ꯍꯣꯠꯅꯕ ꯑꯃ ꯆꯪꯉꯤ꯫ ꯃꯗꯨꯅꯤ ꯑꯩꯅ ꯃꯈꯥꯗ ꯄꯣꯂꯤꯁꯤꯗ ꯍꯥꯏꯖꯔꯛꯀꯗꯧꯔꯤꯕꯁꯤ꯫ ꯈꯟꯗꯨꯅ ꯌꯦꯡꯕꯤꯌꯨ, ꯍꯧꯖꯤꯛ ꯔꯤꯁꯣꯔꯁꯦꯁ ꯍꯣꯠꯁ꯭ꯄꯣꯠꯀꯤ ꯃꯇꯥꯡꯗ ꯂꯥꯛꯂꯕꯗ, ꯅꯥꯒꯥꯂꯦꯟꯒ ꯇꯥꯏꯅꯕ ꯑꯩꯈꯣꯏꯒꯤ ꯑꯁꯤꯒꯤ ꯍꯤꯃꯥꯂꯌꯥꯟ ꯄ꯭ꯂꯦꯠꯀꯤ ꯃꯈꯥꯁꯤꯗꯩꯗ ꯂꯩꯅꯨꯡꯗ ꯗꯥꯏꯃꯟ ꯍꯥꯏꯔꯤꯕ ꯌꯥꯝꯅ ꯇꯥꯡꯈ꯭ꯔꯕ ꯄ꯭ꯔꯦꯁꯤꯌꯁ ꯑꯣꯏꯕ ꯃꯦꯇꯜꯁꯤꯡ ꯑꯁꯤ ꯂꯧꯊꯣꯛꯄ ꯌꯥꯕ ꯃꯥꯏꯀ꯭ꯔꯣ ꯗꯥꯏꯃꯟꯁ ꯍꯥꯏꯔꯤꯕꯁꯤꯡꯒꯤ ꯔꯣꯛꯁꯤꯡ ꯃꯔꯥꯡ ꯀꯥꯏꯅ ꯂꯩꯔꯦ ꯍꯥꯏ꯫ ꯃꯁꯤꯕꯨ ꯑꯣꯐꯤꯑꯣꯂꯥꯏꯠꯁ ꯀꯧꯏ ꯀꯦꯃꯤꯁꯇ꯭ꯔꯤꯗ꯫ ꯍꯥꯏꯔꯤꯕ ꯑꯣꯐꯤꯑꯣꯂꯥꯏꯠꯁꯀꯤ ꯕꯦꯜꯠꯅꯤ꯫ ꯅꯥꯒꯥꯂꯦꯟꯒ ꯃꯅꯤꯄꯨꯔꯒ ꯇꯥꯏꯅꯕꯁꯤꯒꯤ ꯂꯩꯅꯨꯡꯗ ꯂꯩꯈꯥꯗ ꯑꯣꯐꯤꯑꯣꯂꯥꯏꯠꯁ ꯌꯥꯝ ꯂꯩꯔꯦ, ꯃꯥꯏꯀ꯭ꯔꯣ ꯗꯥꯏꯃꯟꯁ ꯂꯧꯊꯣꯛꯄ ꯌꯥꯔꯦ ꯍꯥꯏꯕꯁꯦ ꯑꯩꯈꯣꯏꯒꯤ ꯁꯥꯏꯟꯇꯤꯁꯅ ꯐꯣꯡꯕ ꯅꯠꯇꯦꯕ ꯄꯦꯄꯔꯁꯦ꯫ ꯁꯥꯎꯠꯇ ꯂꯩꯕ ꯁꯥꯏꯟꯇꯤꯁꯁꯤꯡꯒ ꯌꯨꯅꯥꯏꯇꯦꯗ ꯁ꯭ꯇꯦꯠꯁꯀꯤ ꯁꯥꯏꯟꯇꯤꯁꯁꯤꯡꯒ ꯀꯣꯂꯥꯕꯣꯔꯦꯁꯟ ꯇꯧꯔꯒ ꯄꯨꯊꯣꯔꯛꯄ ꯑꯗꯨꯒꯨꯝꯕ ꯄꯦꯄꯔꯗꯒꯤ ꯑꯩꯅ ꯄꯥꯕꯗ ꯊꯦꯡꯅꯖꯕꯅꯤ꯫ ꯁꯣꯝꯗ ꯑꯃꯨꯛ ꯑꯩꯈꯣꯏ ꯁꯣꯝ ꯅꯥꯀꯟꯗ ꯖꯤꯔꯤꯔꯣꯝꯗ ꯆꯠꯈ꯭ꯔꯀꯥꯟꯗ ꯆꯨꯔꯥꯆꯥꯟꯄꯨꯔꯒ ꯑꯩꯈꯣꯏꯒꯤ ꯇꯃꯦꯡꯂꯣꯡꯒ ꯇꯥꯏꯅꯕ ꯁꯤꯒꯤ ꯆꯤꯡꯒꯤ ꯂꯩꯈꯥꯁꯤꯗꯩꯗ ꯄꯦꯇ꯭ꯔꯣꯂꯤꯌꯝ ꯄ꯭ꯔꯗꯛ ꯃꯌꯥꯝ ꯑꯃ ꯃꯈꯥꯗ ꯂꯩꯔꯦ꯫ ꯍꯥꯏꯔꯤꯕ ꯄꯦꯇ꯭ꯔꯣꯂꯤꯌꯝꯁꯤꯡ ꯑꯁꯤ ꯃꯄꯥꯟꯒꯤ ꯀꯣꯝꯄꯦꯅꯤ ꯑꯃ ꯂꯥꯛꯑꯦꯔꯒ ꯆꯤꯡꯊꯣꯛꯀꯗꯧꯔꯤ, ꯃꯗꯨ ꯌꯥꯅꯤ ꯌꯥꯔꯣꯏ ꯀ ꯍꯥꯏꯗꯅ ꯑꯩꯈꯣꯏ ꯑꯗꯨꯝ ꯇꯥꯈꯤ ꯆꯍꯤ ꯈꯔꯒꯤ ꯃꯃꯥꯡꯗ꯫ ꯁꯨꯝ ꯆꯠꯄꯤꯌꯨ, ꯁꯣꯝꯗ ꯃꯣꯜꯆꯥꯝꯂꯣꯝꯗ ꯁꯨꯝ ꯆꯠꯄꯤꯌꯨ, ꯖꯪꯒꯜꯗ ꯀꯔꯤꯗ ꯑꯩꯈꯣꯏꯒꯤ ꯀ꯭ꯔꯣꯃꯥꯏꯠ ꯃꯌꯥꯝ ꯑꯃ ꯁꯤꯗꯩꯗ ꯇꯥ ꯇꯥꯗꯅ ꯂꯣꯏ ꯂꯩꯔꯦ꯫ ꯀ꯭ꯔꯣꯃꯥꯏꯠꯁꯤ ꯀꯔꯤꯅꯣ ꯍꯥꯏꯕꯁꯨ ꯈꯪꯗ꯭ꯔꯦ, ꯀ꯭ꯔꯣꯃꯥꯏꯠꯇꯒꯤ ꯀꯔꯤ ꯁꯨꯡꯕ ꯌꯥꯏ ꯍꯥꯏꯕꯁꯨ ꯀꯅꯥꯁꯨ ꯈꯪꯗꯦ꯫ ꯑꯩ ꯑꯍꯥꯟꯕ ꯑꯩꯒꯤ ꯏꯂꯦꯛꯁꯟ ꯗ꯭ꯌꯨꯇꯤꯁꯤ ꯑꯩꯅ ꯂꯝ ꯀꯣꯏꯅꯤꯡꯕꯗꯒꯤ ꯃꯣꯜꯆꯥꯝ ꯍꯥꯏꯕꯗꯨꯗ ꯈꯟꯖꯔꯒ ꯆꯠꯆꯔꯨꯕꯅꯤ꯫ ꯃꯁꯤ ꯆꯠꯄꯁꯤꯗꯩꯗ ꯂꯝꯕꯤꯗ ꯇꯤꯛ ꯃꯌꯥꯝ ꯑꯃ ꯇꯥ ꯇꯥ ꯂꯩꯍꯧꯔꯦ, ꯃꯦꯗꯤꯁꯤꯅꯦꯜ ꯄ꯭ꯂꯥꯟ ꯃꯌꯥꯝ ꯑꯃ ꯑꯩꯈꯣꯏꯅ ꯊꯦꯡꯅꯗ꯭ꯔꯤꯕ ꯀꯌꯥ ꯑꯃ ꯂꯩꯍꯧꯔꯦ꯫ ꯑꯥ ꯌꯧꯔꯒꯗꯤ ꯅꯤꯡꯊꯝꯊꯥꯒꯤ ꯃꯇꯝꯗ ꯃꯩ ꯇꯤꯛꯄꯁꯨ ꯇꯤꯛꯁꯤ ꯃꯩ ꯊꯥꯔꯒ ꯇꯤꯛꯑꯦ꯫ ꯑꯗꯣ ꯇꯤꯛꯀ ꯑꯩꯈꯣꯏꯒꯁꯨ ꯁꯝꯅꯗ꯭ꯔꯦ꯫ ꯇꯤꯛꯇꯒꯤ ꯀꯔꯤ ꯂꯧꯊꯣꯛꯄ ꯌꯥꯏ ꯍꯥꯏꯕꯁꯤꯁꯨ ꯅꯍꯥꯔꯣꯜꯅ ꯈꯪꯗ꯭ꯔꯦ꯫ ꯁꯣꯝꯗ ꯑꯃꯨꯛ ꯎꯈ꯭ꯔꯨꯜ ꯂꯣꯝꯗ ꯆꯪꯈ꯭ꯔꯣ, ꯎꯈ꯭ꯔꯨꯜ ꯂꯣꯝꯗ ꯇꯨꯔꯦꯜꯗ ꯀꯔꯤꯗ ꯃ꯭ꯌꯥꯟꯃꯥꯔꯒ ꯇꯥꯏꯅꯕ ꯁꯤꯋꯥꯏꯗ ꯁꯅꯥꯒꯤ ꯁꯅꯥ ꯉꯥꯛꯇꯅꯦꯅ ꯍꯥꯏ꯫ ꯑꯁꯥꯡ ꯀꯁꯥꯔꯅꯗꯤ ꯈꯪꯕꯤꯔꯝꯒꯗ꯭ꯔꯥ ꯈꯪꯗꯦ, ꯃꯤꯅ ꯁꯨꯝ ꯍꯥꯏꯕꯒꯤ ꯋꯥꯅꯤꯀꯣ꯫ ꯑꯣꯖꯥ ꯑꯁꯥꯡ ꯀꯁꯥꯔꯈꯣꯏ ꯌꯥꯝ ꯃꯨꯟꯅ ꯈꯪꯉꯝꯒꯅꯤ꯫ ꯑꯗꯣ ꯀꯔꯝꯍꯥꯏꯅ ꯇꯧꯗꯅ ꯍꯥꯏꯔꯤꯕ ꯃꯥꯏꯀ꯭ꯔꯣ ꯗꯥꯏꯃꯟꯁꯤꯡ ꯑꯁꯤꯗꯒꯤ ꯑꯩꯈꯣꯏꯅ ꯑꯩꯈꯣꯏꯒꯤ ꯔꯤꯁꯣꯔꯁꯐꯨꯜ ꯑꯣꯏꯕ, ꯑꯩꯈꯣꯏꯒꯤ ꯏꯀꯣꯅꯣꯃꯤꯗ, ꯑꯩꯈꯣꯏꯒꯤ ꯁꯦꯜ ꯊꯨꯝꯗ, ꯁꯦꯟꯃꯤꯠꯂꯣꯟꯗ ꯆꯥꯎꯈꯠꯄ ꯌꯥꯕ ꯂꯝꯂꯣꯝꯗ ꯑꯣꯟꯊꯣꯛꯀꯗꯒꯦ ꯍꯥꯏꯕꯁꯦ, ꯃꯁꯤꯒꯤ ꯂꯝꯕꯤ ꯁꯣꯝꯗ ꯂꯥꯛꯄ ꯃꯇꯝꯗ ꯍꯥꯏꯔꯤꯕ ꯚꯣꯀꯦꯁꯅꯦꯜ ꯏꯗꯨꯀꯦꯁꯟꯒꯤ ꯃꯁꯤꯒꯤ ꯏꯅꯤꯁꯤꯌꯦꯇꯤꯞꯁꯤ ꯑꯅꯧꯕ ꯗꯦꯃꯣꯀ꯭ꯔꯦꯇꯤꯛ ꯄꯤꯄꯜꯁ ꯐ꯭ꯔꯟꯠꯅ ꯂꯥꯛꯄ ꯃꯇꯝꯗ ꯅꯍꯥꯔꯣꯜꯁꯤꯡꯗ ꯃꯁꯤ ꯌꯥꯝꯅ ꯀꯥꯟꯅꯕ ꯑꯃ ꯑꯣꯏꯒꯅꯤ꯫ ꯃꯁꯤꯒꯤ ꯄꯣꯂꯤꯁꯤꯁꯤꯒꯤ ꯃꯇꯥꯡꯗꯁꯨ ꯋꯥꯛꯁꯣꯞꯅꯆꯤꯡꯕ ꯁꯤꯟꯕꯤꯔꯒ ꯃꯁꯤ ꯄꯥꯏꯈꯠꯄꯤꯅꯕ ꯍꯣꯠꯅꯕꯁꯤ ꯆꯨꯝꯒꯅꯤ ꯍꯥꯏꯅ ꯈꯜꯂꯤ꯫ ꯍꯧꯖꯤꯛꯇꯤ ꯑꯩꯈꯣꯏ ꯃꯤꯉꯣꯟꯗ ꯇꯥꯡꯖꯗꯕ, ꯃꯤꯒꯤ ꯃꯤꯄꯥꯟ ꯇꯥꯡꯅ ꯍꯤꯡꯗꯕ ꯍꯥꯏꯕ ꯑꯃ ꯂꯥꯛꯂꯕꯅꯤꯅ, ꯑꯩꯈꯣꯏꯒꯤ ꯂꯩꯔꯤꯕ ꯀꯜꯆꯔ, ꯑꯩꯈꯣꯏꯒꯤ ꯑꯦꯊꯣꯁꯁꯤꯡ ꯑꯁꯤ ꯏꯗꯨꯀꯦꯁꯟ ꯁꯤꯁꯇꯦꯝꯗ ꯌꯥꯎꯍꯜꯂꯦꯔꯒ, ꯇꯣꯡꯉꯒ ꯆꯠꯍꯜꯂꯦꯔꯒ ꯃꯁꯤꯕꯨ ꯆꯥꯎꯈꯠꯅꯕ ꯍꯣꯠꯅꯕꯁꯤꯁꯨ ꯑꯇꯣꯞꯄ ꯑꯩꯈꯣꯏꯒꯤ ꯁ꯭ꯇꯦꯞ ꯑꯃꯅꯤ ꯍꯥꯏꯅ ꯑꯩꯅ ꯂꯧꯖꯔꯤ꯫ ꯃꯔꯝ ꯑꯗꯨꯅ ꯃꯅꯤꯄꯨꯔꯗ ꯑꯩꯈꯣꯏ ꯅꯍꯥꯔꯣꯜꯁꯤꯡꯅ ꯃꯔꯨ ꯑꯣꯏꯅ ꯋꯥꯛ ꯀꯜꯆꯔ ꯑꯁꯣꯝꯗ ꯂꯥꯛꯅꯅꯕ ꯍꯣꯠꯅꯕꯁꯤ ꯌꯥꯝ ꯃꯔꯨ ꯑꯣꯏ ꯍꯥꯏꯅ ꯈꯜꯂꯤ꯫ ꯏꯪ 1606ꯇ, 1606 ADꯗ ꯃꯅꯤꯄꯨꯔ ꯑꯁꯤ ꯒꯣꯜꯗꯟ ꯑꯦꯔꯥꯅꯤ ꯍꯥꯏꯗꯅ ꯂꯧꯅꯈꯤ ꯍꯥꯏꯗꯅ ꯏꯇꯤꯍꯥꯁꯇ ꯏꯕꯤꯔꯤ, ꯄꯨꯋꯥꯔꯤꯗ ꯇꯥꯛꯄꯤꯔꯤ꯫ ꯏꯅꯤꯡꯊꯧ ꯈꯥꯒꯦꯝꯕꯒꯤ ꯁꯅꯥ ꯍꯥꯛꯇꯛꯇ ꯃꯇꯝꯗꯨꯗ ꯂꯥꯛꯈꯤꯕ ꯑꯩꯈꯣꯏꯒꯤ ꯄꯥꯉꯜꯁꯤꯡ ꯑꯁꯦ ꯃꯁꯤꯒꯤ ꯈꯨꯠꯁꯥ ꯍꯩꯕꯁꯤꯅ ꯃꯔꯝ ꯑꯣꯏꯔꯒ ꯂꯩꯕꯥꯛ ꯑꯁꯤ ꯑꯩꯈꯣꯏꯒꯤ ꯈꯨꯟꯖꯥꯎ ꯂꯩꯆꯥꯎꯗꯅ ꯂꯩꯕꯥꯛ ꯌꯥꯏꯕꯤ ꯃꯔꯥꯡ ꯀꯥꯏꯕ ꯑꯗꯨꯒꯨꯝꯕ ꯆꯥꯍꯣꯡ ꯉꯥꯍꯣꯡꯕ ꯑꯣꯏꯈꯤ ꯍꯥꯏꯗꯅ ꯍꯥꯏ꯫ ꯃꯇꯝꯗꯨꯗ ꯑꯩꯈꯣꯏꯒꯤ ꯏꯄꯥ ꯏꯄꯨꯁꯤꯡ ꯑꯗꯨ ꯇꯣꯉꯥꯟ ꯇꯣꯉꯥꯟꯕ ꯁꯤꯟꯐꯝꯁꯤꯡꯗ, ꯎ ꯁꯨꯕꯗ ꯈꯪꯗꯦ, ꯉꯥ ꯐꯥꯕꯗ ꯈꯪꯗꯦ, ꯂꯧ ꯎꯕꯗ ꯈꯪꯗꯦ, ꯐꯤꯁꯥ ꯂꯣꯟꯁꯥꯗ ꯈꯪꯗꯦ, ꯌꯥꯝꯅ ꯐ꯭ꯂꯔꯤꯁ ꯑꯣꯏꯈꯤ, ꯌꯥꯝ ꯐꯥꯎꯈꯤ꯫ ꯑꯗꯨꯅ ꯃꯔꯝ ꯑꯣꯏꯔꯒ ꯃꯅꯤꯄꯨꯔꯁꯦ ꯆꯥꯍꯣꯡ ꯉꯥꯍꯣꯡꯈꯤ, ꯏꯀꯣꯅꯣꯃꯤꯗ ꯌꯥꯝꯅ ꯒ꯭ꯔꯣꯊ ꯂꯥꯛꯈꯤ꯫ ꯑꯗꯨꯒꯤ ꯃꯇꯝ ꯑꯗꯨ ꯑꯃꯨꯛ ꯑꯩꯈꯣꯏ ꯅꯧꯍꯧꯅ ꯍꯤꯡꯍꯟꯕ ꯑꯃ ꯆꯪꯉꯤ꯫ ꯃꯁꯤ ꯍꯤꯡꯍꯟꯅꯕꯒꯤꯗꯃꯛꯇ ꯑꯩꯈꯣꯏ ꯏꯁꯥꯅ ꯏꯁꯥꯒꯤ ꯄꯣꯂꯤꯁꯤ, ꯑꯩꯈꯣꯏꯒꯤ ꯏꯄꯥ ꯏꯄꯨꯁꯤꯡ ꯂꯥꯏꯑꯣꯏꯈ꯭ꯔꯕꯁꯤꯡ ꯑꯗꯨꯅ ꯀꯔꯤ ꯀꯔꯤ ꯂꯤꯛꯂꯝ ꯆꯠꯂꯝꯂꯤ, ꯑꯗꯨꯒꯨꯝꯕ ꯂꯤꯛꯂꯝꯁꯤꯡ ꯑꯗꯨ ꯑꯩꯈꯣꯏꯒꯤ ꯑꯅꯧꯕ ꯏꯗꯨꯀꯦꯁꯟꯗ, ꯇꯦꯛꯅꯣꯂꯣꯖꯤꯗ ꯇꯣꯡꯍꯜꯂꯒ ꯀꯔꯝꯅ ꯆꯥꯎꯈꯠꯍꯟꯒꯗꯒꯦ ꯍꯥꯏꯕꯁꯤꯒꯤ, ꯁꯤꯒꯤ ꯃꯥꯏꯑꯣꯟꯁꯤꯗꯩꯗ ꯗꯦꯃꯣꯀ꯭ꯔꯦꯇꯤꯛ ꯄꯤꯄꯜꯁ ꯐ꯭ꯔꯟꯠꯅ ꯂꯨꯆꯤꯡꯉꯒ ꯃꯣꯏꯅ ꯂꯝꯖꯤꯡꯉꯦꯔꯒ ꯑꯩꯈꯣꯏꯒꯤ ꯅꯍꯥꯔꯣꯜꯁꯤꯡ ꯑꯁꯦ ꯃꯁꯤ ꯊꯕꯛ ꯁꯨꯕꯔꯣꯝꯗ, ꯋꯥꯛ ꯀꯜꯆꯔꯔꯣꯝꯗ, ꯑꯗꯨꯒ ꯀꯔꯝꯅ ꯑꯩꯈꯣꯏꯒꯤ ꯅꯥꯠꯀꯤ ꯑꯣꯏꯕ ꯆꯠꯅꯕꯤ ꯃꯌꯥꯝ ꯑꯁꯤ ꯌꯣꯛꯈꯠꯇꯨꯅ ꯊꯝꯒꯗꯒꯦ, ꯃꯥꯂꯦꯝꯗ ꯑꯩꯈꯣꯏ ꯃꯅꯤꯄꯨꯔ ꯍꯥꯏꯕꯁꯤ ꯑꯥꯔꯠ ꯑꯦꯟ ꯀꯜꯆꯔꯗ ꯅꯠꯇꯅ ꯑꯇꯣꯞ ꯑꯇꯣꯞꯄ ꯑꯩꯈꯣꯏꯒꯤ ꯈꯨꯠꯁꯥ ꯍꯩꯕꯒꯤ ꯊꯕꯛ ꯑꯃꯗꯤ ꯅꯨꯡꯁꯤ ꯆꯥꯟꯅꯅ ꯂꯩꯃꯤꯟꯅꯕ ꯑꯁꯤꯗꯩꯗꯁꯨ ꯑꯗꯨꯒꯨꯝꯕ ꯃꯁꯛ ꯊꯣꯛꯄ ꯊꯕꯛ ꯇꯧꯕ ꯉꯝꯕ ꯂꯩꯕꯥꯛ ꯑꯃꯅꯤ, ꯂꯝꯗꯝ ꯑꯃꯅꯤ ꯍꯥꯏꯕꯁꯦ ꯁꯛꯇꯥꯛꯄꯒꯤ ꯊꯕꯛ ꯑꯁꯤ ꯗꯦꯃꯣꯀ꯭ꯔꯦꯇꯤꯛ ꯄꯤꯄꯜꯁ ꯐ꯭ꯔꯟꯠꯅ ꯇꯧꯍꯟꯖꯅꯤꯡꯉꯤ ꯍꯥꯏꯕꯁꯤ ꯑꯩꯅ ꯃꯊꯪꯗ ꯊꯝꯖꯕꯅꯤ꯫ ꯑꯩ ꯌꯥꯝ ꯁꯥꯡꯅ ꯃꯇꯝꯁꯨ ꯂꯧꯖꯔꯣꯏ꯫ ꯑꯔꯣꯏꯕ ꯑꯣꯏꯅ ꯑꯩꯅ ꯍꯥꯏꯖꯅꯤꯡꯂꯤꯕ ꯑꯁꯤ ꯑꯩꯈꯣꯏ ꯀꯤꯅꯣꯠ ꯑꯦꯗ꯭ꯔꯦꯁꯇꯁꯨ ꯑꯩꯈꯣꯏ ꯄꯥꯎꯅꯝ ꯁꯨꯟꯗꯔꯅ ꯚꯥꯏꯁ ꯄ꯭ꯔꯁꯤꯗꯦꯟꯠꯅ ꯍꯥꯏꯕꯤꯔꯝꯕꯒꯤ ꯃꯇꯨꯡ ꯏꯟꯅ ꯊꯕꯛ ꯐꯪꯗꯕꯒꯤ ꯄ꯭ꯔꯣꯕ꯭ꯂꯦꯝ ꯂꯩꯔꯦ꯫ ꯍꯤꯡꯅ ꯍꯤꯡꯅ ꯁꯤꯔꯕ ꯑꯍꯤꯡꯕꯁꯤꯡꯒꯤ ꯈꯨꯟꯅꯥꯏ ꯑꯃ ꯑꯣꯏꯔꯦ ꯍꯥꯏꯕꯅꯤ꯫ ꯍꯤꯡꯅ ꯍꯤꯡꯅ ꯁꯤꯔꯕ ꯑꯍꯤꯡꯕ ꯍꯥꯏꯕꯁꯤ ꯑꯩꯅ ꯁꯩꯔꯦꯡ ꯏꯕꯗ ꯉꯥꯏꯍꯥꯛꯇ ꯉꯥꯏꯍꯥꯛꯇꯅ ꯁꯤꯖꯤꯟꯅꯕ ꯑꯗꯨꯒꯨꯝꯕ ꯑꯩꯅ ꯌꯥꯝ ꯄꯥꯝꯖꯕ ꯀꯣꯂꯣꯀ꯭ꯋꯦꯜ ꯑꯩꯒꯤ ꯃꯁꯤꯒꯤ ꯂꯤꯇꯔꯦꯆꯔ ꯑꯃꯅꯤ꯫ ꯁꯤꯒꯨꯝꯕ ꯍꯤꯡꯅ ꯍꯤꯡꯅ ꯁꯤꯔꯕ ꯑꯍꯤꯡꯕ ꯑꯣꯏꯕꯒꯤ ꯃꯍꯨꯠꯇ ꯑꯩꯈꯣꯏ ꯁꯤꯔꯕꯁꯨ ꯏꯔꯩꯕꯥꯛꯀꯤꯗꯃꯛꯇ, ꯏꯔꯝꯗꯝꯒꯤꯗꯃꯛꯇ, ꯆꯥꯎꯈꯠꯅꯕꯒꯤꯗꯃꯛꯇ ꯁꯤꯗꯣꯛꯈꯤꯕꯅ ꯍꯦꯟꯅ ꯐꯩ ꯍꯥꯏꯅ ꯈꯟꯕ ꯅꯍꯥꯔꯣꯜ ꯀꯌꯥ ꯑꯃ ꯗꯦꯃꯣꯀ꯭ꯔꯦꯇꯤꯛ ꯄꯤꯄꯜꯁ ꯐ꯭ꯔꯟꯠꯅ ꯄꯨꯊꯣꯛꯄꯤꯔꯛꯀꯅꯤ ꯍꯥꯏꯕꯒꯤ ꯑꯥꯁꯥ ꯇꯧꯖꯔꯤ꯫ ꯃꯗꯨ ꯃꯥꯏ ꯄꯥꯛꯄꯁꯨ ꯑꯣꯏꯁꯅꯨ ꯍꯥꯏꯕꯁꯤ ꯍꯥꯏꯖꯅꯤꯡꯏ꯫ ꯃꯇꯝ ꯈꯔꯒꯤ ꯇꯨꯡꯗꯗꯤ ꯁꯨꯡꯁꯣꯏ ꯁꯣꯏꯗꯅ ꯑꯩꯈꯣꯏ ꯃꯅꯤꯄꯨꯔ ꯑꯁꯤ ꯑꯦꯁꯤꯌꯥꯒꯤ ꯈ꯭ꯋꯥꯏꯗꯒꯤ ꯁꯥꯡꯕ ꯍꯥꯏꯋꯦ ꯑꯅꯤ, AH ꯅꯝꯕꯔ 1, AH1, ꯑꯁꯣꯝꯗ ꯏꯟꯁꯇꯥꯟꯕꯨꯜꯗꯒꯤ ꯇꯨꯔꯀꯤꯔꯣꯝꯗꯒꯤ ꯂꯥꯛꯑꯔꯒ ꯁꯨꯝ ꯂꯥꯛꯑꯒ ꯗꯦꯜꯂꯤ ꯐꯥꯎꯔꯒ ꯃꯅꯤꯄꯨꯔ ꯐꯥꯎꯔꯒ ꯁꯨꯝ ꯆꯠꯈ꯭ꯔꯒ ꯁꯤꯡꯒꯥꯄꯨꯔ ꯀꯔꯤ ꯀꯔꯥ ꯇꯥꯔꯒ ꯖꯄꯥꯟꯗꯒ ꯂꯣꯏꯒꯗꯧꯕ ꯁꯤꯒꯨꯝꯕ ꯁꯥꯡꯈ꯭ꯔꯕ ꯍꯥꯏꯋꯦ ꯑꯅꯤꯈꯛꯁꯤ ꯃꯣꯔꯦꯗ ꯀ꯭ꯔꯤꯁ ꯀ꯭ꯔꯣꯁ ꯇꯧꯗꯧꯔꯤ ꯍꯥꯏꯔꯤ꯫ ꯄ꯭ꯂꯥꯅꯤꯡꯗ ꯍꯥꯏꯇꯥꯔꯦ꯫ ꯁꯣꯝꯗꯒꯤꯁꯨ ꯔꯦꯜꯋꯦ ꯂꯥꯛꯈ꯭ꯔꯦ, ꯍꯥꯏꯋꯦꯗꯁꯨ ꯆꯀꯥ ꯇꯔꯨꯛ ꯄꯥꯟꯕ ꯒꯥꯔꯤꯅ ꯋꯥꯡ ꯋꯥꯡ ꯊꯧꯗꯨꯅ ꯆꯦꯟꯕ ꯌꯥꯔꯒꯗꯧꯕ ꯑꯗꯨꯒꯨꯝꯕ ꯑꯩꯈꯣꯏꯒꯤ ꯂꯝꯕꯤ ꯂꯥꯛꯀꯅꯤ꯫ ꯑꯃꯗꯤ ꯑꯦꯁꯤꯌꯥꯒꯤ ꯏꯀꯣꯅꯣꯃꯤꯗ ꯑꯩꯈꯣꯏ ꯃꯅꯤꯄꯨꯔꯒꯤ ꯃꯣꯔꯦ ꯑꯁꯤꯅ ꯑꯆꯧꯕ ꯀꯣꯟꯇ꯭ꯔꯤꯕ꯭ꯌꯨꯁꯟ ꯇꯧꯒꯗꯧꯔꯤ꯫ ꯁꯤꯒꯨꯝꯕ ꯇꯥꯟꯖꯥ ꯑꯁꯤ ꯂꯥꯛꯄꯁꯤꯗ ꯑꯩꯈꯣꯏ ꯃꯁꯦꯜꯒꯤ ꯃꯔꯛꯇ ꯕꯐꯔ ꯖꯣꯟꯒ ꯍꯥꯏꯅ ꯊꯝꯅꯗꯅ, ꯁ꯭ꯋꯥꯏ ꯖꯒꯥꯁꯤꯅ ꯄꯥꯡꯒꯟ ꯆꯪꯕ ꯌꯥꯗꯕ ꯖꯒꯥꯅꯤ, ꯁꯤꯅ ꯇꯥꯡꯈꯨꯜꯒꯤ ꯑꯦꯔꯤꯌꯥꯅꯤ, ꯁꯤꯅ ꯀꯨꯀꯤꯒꯤꯅꯤ, ꯁꯤ ꯍꯦꯟꯖꯜꯂꯛꯄ ꯌꯥꯔꯣꯏꯒ ꯍꯥꯏꯅ ꯍꯥꯏꯅꯕꯁꯤꯗꯤ ꯌꯥꯝꯅ ꯆꯨꯝꯗꯕ꯭ꯔꯥ ꯍꯥꯏꯅ ꯈꯜꯂꯤ꯫ ꯃꯁꯤꯒꯤ ꯋꯥꯈꯜꯂꯣꯟꯁꯤ ꯂꯧꯊꯣꯛꯄꯗ ꯑꯩꯈꯣꯏ ꯗꯦꯃꯣꯀ꯭ꯔꯦꯇꯤꯛ ꯄꯤꯄꯜꯁ ꯐ꯭ꯔꯟꯠꯅ ꯑꯆꯧꯕ ꯃꯇꯦꯡ ꯄꯥꯡꯒꯅꯤ ꯍꯥꯏꯅ ꯑꯩꯈꯣꯏꯅ ꯑꯥꯁꯥ ꯇꯧꯖꯔꯤ꯫ ꯑꯩꯈꯣꯏꯒꯤ ꯅꯍꯥꯔꯣꯜꯁꯤꯡ ꯑꯁꯤ ꯃꯇꯝꯗꯨꯗ ꯇ꯭ꯔꯥꯟꯁ ꯑꯦꯁꯤꯌꯥꯟ ꯁꯨꯄꯔ ꯍꯥꯏꯋꯦ ꯍꯥꯏꯅ ꯄ꯭ꯔꯄꯣꯁ ꯇꯧꯔꯤꯕ ꯃꯁꯤꯒꯤ ꯀꯣꯔꯤꯗꯣꯔꯗ ꯂꯦꯞꯄ, ꯍꯥꯏꯕꯗꯤ ꯚꯥꯔꯠꯀꯤ ꯑꯣꯏꯅꯁꯨ ꯊꯣꯉꯥꯛꯄ ꯑꯃ ꯑꯣꯏꯒꯗꯧꯔꯤꯕꯅꯤ꯫ ꯑꯩꯈꯣꯏꯒꯤ ꯂꯩꯖꯔꯝꯂꯤꯕ ꯍꯥꯟꯅꯒꯤ ꯉꯝꯈꯩꯒꯤ ꯄꯔꯤꯡ, ꯂꯣꯏꯅꯅ ꯑꯩꯈꯣꯏꯒꯤ ꯑꯩꯅ ꯉꯁꯥꯏ ꯍꯥꯏꯖꯈ꯭ꯔꯤꯕ ꯎꯈ꯭ꯔꯨꯜꯗ ꯆꯪꯂꯒ ꯃꯥꯏꯀ꯭ꯔꯣ ꯗꯥꯏꯃꯟꯁ ꯂꯧꯊꯣꯛꯄ ꯌꯥꯕ ꯑꯣꯐꯤꯌꯣꯂꯥꯏꯠ ꯌꯥꯝ ꯂꯩꯔꯦ, ꯁꯣꯝꯗ ꯄꯦꯇ꯭ꯔꯣꯂꯤꯌꯝ ꯄ꯭ꯔꯗꯛ ꯂꯩꯔꯦ, ꯁꯣꯝꯗ ꯀ꯭ꯔꯣꯃꯥꯏꯠ ꯂꯩꯔꯦ, ꯁꯣꯝꯗꯅ ꯒ꯭ꯔꯦꯅꯥꯏꯠ ꯂꯩꯔꯦ, ꯁꯤꯗ ꯁꯅꯥ ꯂꯩꯔꯦ꯫ ꯑꯗꯨꯒ ꯑꯩꯈꯣꯏ ꯃꯅꯤꯄꯨꯔꯒꯤ ꯚꯦꯂꯤꯗꯅ ꯆꯥꯍꯧꯒ ꯍꯥꯏꯅꯔꯤꯕ ꯌꯥꯏꯉꯪ ꯇꯥꯡꯈ꯭ꯔꯕ ꯃꯌꯥꯝꯁꯦ, ꯔꯤꯁꯣꯔꯁ ꯃꯌꯥꯝꯁꯦ ꯂꯣꯏꯅ ꯂꯩꯔꯦ꯫ ꯃꯁꯤ ꯃꯌꯥꯝꯁꯤ ꯑꯦꯛꯁꯇ꯭ꯔꯦꯛ ꯇꯧꯔꯒ ꯃꯁꯤꯗꯒꯤ ꯀꯔꯝꯅ ꯀꯥꯟꯅꯕ ꯍꯤꯗꯥꯛ ꯂꯥꯡꯊꯛꯀꯤ ꯊꯕꯛꯂꯣꯝꯗ ꯑꯣꯟꯊꯣꯛꯄ, ꯑꯗꯨꯒ ꯂꯣꯏꯅꯅ ꯆꯤꯟꯖꯥꯛ ꯁꯨꯡꯕ, ꯃꯁꯤꯒꯤ ꯃꯅꯤꯄꯨꯔꯒꯤ ꯆꯤꯟꯖꯥꯛ ꯑꯁꯤ ꯌꯥꯝ ꯍꯥꯎꯕꯅꯤ ꯍꯥꯏꯗꯅ ꯃꯅꯤꯄꯨꯔꯒꯤ ꯁꯅꯥ ꯀꯕꯣꯛ ꯑꯗꯨ ꯄꯤꯗ꯭ꯔꯒꯗꯤ ꯄꯟꯖꯥꯕꯇ ꯂꯩꯕ ꯄꯟꯖꯥꯕꯤꯒꯤ ꯑꯉꯥꯡ ꯑꯗꯨꯁꯨ ꯅꯤꯡꯉꯥꯏ ꯇꯧꯍꯟꯕ ꯉꯝꯕ ꯃꯗꯨꯒꯤ ꯁ꯭ꯇꯦꯖꯇꯨ ꯂꯥꯛꯄ ꯑꯃ ꯆꯪꯉꯤ꯫ ꯀꯛꯆꯤꯡꯗꯒꯤ ꯉꯥꯏꯍꯥꯛꯇꯪ ꯉꯥꯏꯍꯥꯛꯇꯪ ꯑꯩꯈꯣꯏ ꯁꯣꯁꯦꯜ ꯃꯦꯗꯤꯌꯥꯗ ꯎꯕ ꯅꯨꯄꯥ ꯃꯆꯥ ꯑꯃ ꯑꯩꯅ ꯎꯏ꯫ ꯃꯥꯅ ꯄꯨꯊꯣꯛꯄ, ꯃꯥꯒꯤ ꯐꯥꯝꯗꯒꯤ ꯄꯨꯊꯣꯛꯄ ꯃꯌꯥꯝ ꯑꯗꯨ ꯇꯧꯔꯦꯔꯒ ꯑꯩꯈꯣꯏ ꯃꯅꯤꯄꯨꯔꯒꯤ ꯈꯩꯗꯦꯟꯗꯗ ꯅꯠꯇꯅ ꯏꯟꯇꯔꯅꯦꯁꯅꯦꯜ ꯃꯥꯔꯀꯦꯠꯇ ꯑꯁꯣꯝꯗ ꯊꯥꯏꯂꯦꯟꯒꯤ, ꯀꯣꯔꯤꯌꯥꯒꯤ ꯔꯣꯝꯅꯁꯨ ꯃꯉꯣꯟꯗꯒꯤ ꯏꯟꯁꯥꯡ ꯅꯥꯄꯤꯗꯨ ꯄꯤꯔꯛꯑꯣ, ꯃꯗꯨ ꯌꯥꯝ ꯍꯥꯎꯏ ꯍꯥꯏꯅ ꯍꯥꯏꯕ, ꯑꯗꯒꯤ ꯀꯔꯤꯒꯨꯝꯕ ꯐꯨꯗꯀꯤ ꯄ꯭ꯔꯗꯛꯁꯟ ꯑꯩꯈꯣꯏꯒꯤ ꯏꯟꯗꯁꯇ꯭ꯔꯤ ꯑꯃ ꯂꯤꯡꯈꯠꯂꯦ ꯍꯥꯏꯔꯒ ꯃꯗꯨꯅ ꯁꯦꯝꯕ ꯆꯤꯟꯖꯥꯛ ꯑꯗꯨꯅ ꯑꯁꯣꯝꯗ ꯄꯟꯖꯥꯕꯀꯤ ꯑꯉꯥꯡꯗꯨꯁꯨ ꯃꯅꯤꯄꯨꯔꯒꯤ ꯁꯅꯥ ꯀꯕꯣꯛꯇꯨ ꯊꯥꯔꯛꯇ꯭ꯔꯗꯤ ꯑꯩ ꯉꯁꯤ ꯆꯥꯛ ꯆꯥꯔꯣꯏꯒ ꯍꯥꯏꯅ ꯀꯞꯍꯟꯕ ꯉꯝꯃꯒꯗꯤ, ꯑꯩꯈꯣꯏꯅ ꯉꯁꯤ ꯌꯣꯜꯂꯤꯕ, ꯆꯥꯔꯤꯕ, ꯊꯛꯏꯕ ꯃꯌꯥꯝꯗꯒꯤ, ꯗꯦꯜꯂꯤꯗꯒꯤ ꯄꯣꯔꯛꯄ ꯑꯗꯨ ꯑꯗꯥ ꯃꯌꯥꯝ ꯑꯃ, ꯊꯤꯀꯥꯗꯥꯔꯒꯤ ꯋꯥꯔꯤꯗꯤ ꯍꯥꯏꯖꯔꯔꯣꯏ, ꯃꯟꯇ꯭ꯔꯤ ꯐꯥꯇ꯭ꯔꯤꯒꯤ ꯋꯥꯔꯤꯁꯨ ꯍꯥꯏꯖꯔꯔꯣꯏ, ꯑꯣꯖꯥ ꯁꯥꯅ ꯂꯣꯏ ꯍꯥꯏꯈ꯭ꯔꯕꯅꯤꯅ, ꯑꯩꯈꯣꯏꯅ ꯂꯦꯟꯃꯦꯟ, ꯑꯩꯈꯣꯏ ꯄ꯭ꯔꯖꯥ ꯑꯣꯏꯔꯤꯕ ꯃꯤꯆꯝ ꯑꯩꯈꯣꯏꯅ ꯅꯣꯡꯃꯒꯤ ꯃꯅꯨꯡꯗ ꯑꯩꯈꯣꯏꯅ ꯆꯥꯔꯤꯕ, ꯊꯛꯏꯕ ꯄꯨꯝꯅꯃꯛꯁꯦ ꯑꯩꯈꯣꯏꯒꯤ ꯀꯔꯤ ꯌꯥꯎꯔꯤꯕꯒꯦ? ꯑꯩꯈꯣꯏꯅ ꯄꯩꯁꯥ ꯄꯤꯔꯒ ꯃꯤꯉꯣꯟꯗꯒꯤ ꯂꯩꯕ ꯉꯥꯛꯇ ꯑꯣꯏꯅ ꯇꯧꯏ꯫ ꯑꯩꯈꯣꯏꯒꯤ ꯄꯣꯠ ꯑꯗꯨꯁꯨ ꯃꯤꯕꯨ ꯂꯩꯍꯟꯅꯕ, ꯄꯥꯝꯍꯟꯅꯕꯒꯤ ꯂꯝꯕꯤ ꯑꯗꯣꯝꯗ ꯑꯩꯈꯣꯏꯅ ꯆꯪꯁꯤꯟꯕ ꯍꯥꯏꯕꯁꯦ ꯌꯥꯝꯅ ꯆꯨꯝꯃꯤ꯫ ꯑꯗꯨꯅ ꯑꯩꯈꯣꯏ ꯊꯕꯛ ꯁꯨꯕꯔꯣꯝꯗ ꯃꯥꯏ ꯑꯣꯟꯁꯤꯟꯅꯕ ꯅꯍꯥꯔꯣꯜꯁꯤꯡꯗ ꯃꯣꯇꯤꯚꯦꯠ ꯇꯧꯕ ꯗꯔꯀꯥꯔ ꯂꯩ ꯍꯥꯏꯅ ꯈꯜꯂꯤ꯫ ꯂꯣꯏꯅꯅ ꯑꯩꯈꯣꯏ ꯗꯦꯃꯣꯀ꯭ꯔꯦꯇꯤꯛ ꯄꯤꯄꯜꯁ ꯐ꯭ꯔꯟꯠ, DPFꯅ ꯃꯪꯖꯔꯤꯕ ꯃꯪꯂꯥꯟ ꯑꯁꯤ ꯃꯪꯐꯥꯎꯅꯅꯕ ꯍꯣꯠꯅꯕꯗ ꯑꯩꯕꯨꯁꯨ ꯉꯥꯏꯍꯥꯛ ꯁꯦꯌꯔ ꯇꯧꯍꯟꯕꯒꯤ ꯈꯨꯗꯣꯡꯆꯥꯕ ꯑꯁꯤ ꯄꯤꯕꯤꯕꯒꯤꯗꯃꯛꯇ ꯑꯔꯣꯏꯕ ꯑꯣꯏꯅ ꯁꯤꯟꯕꯤ ꯂꯥꯡꯕꯤꯔꯤꯕꯁꯤꯡꯕꯨ ꯊꯥꯒꯠꯆꯔꯒ ꯃꯇꯥꯡ ꯑꯁꯤꯗ ꯑꯩꯒꯤ ꯋꯥ ꯉꯥꯡꯕꯁꯤ ꯇꯦꯟꯁꯤꯟꯖꯔꯤ꯫ ꯊꯥꯒꯠꯆꯔꯤ ꯃꯌꯥꯝ ꯄꯨꯝꯅꯃꯛ꯫ ꯊꯥꯒꯠꯆꯔꯤ, ꯏꯀꯥꯏ ꯈꯨꯝꯅꯖꯔꯤꯕ ꯉꯁꯤꯒꯤ ꯊꯧꯔꯝꯁꯤꯒꯤꯅ ꯑꯅꯤꯁꯨꯕ ꯒꯦꯁ ꯑꯣꯐ ꯑꯣꯅꯔ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯤꯕ ꯗꯣꯛꯇꯔ ꯔꯦꯍꯖꯨꯗꯤꯟ ꯁꯦꯈꯅ ꯊꯧꯔꯝꯁꯤꯒ ꯃꯔꯤ ꯂꯩꯅꯅ ꯋꯥꯈꯜ ꯂꯧꯁꯤꯡ ꯈꯔ ꯐꯣꯡꯗꯣꯛꯄꯤꯔꯝꯕ ꯑꯣꯖꯥꯕꯨ ꯑꯃꯨꯛ ꯍꯟꯅ ꯊꯥꯒꯠꯄ ꯐꯣꯡꯗꯣꯛꯆꯔꯤ꯫ ꯃꯊꯪ ꯑꯁꯤꯗꯤ ꯉꯁꯤꯒꯤ ꯐꯝꯕꯥꯛ ꯊꯛꯁꯤꯗ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯗ ꯏꯀꯥꯏ ꯈꯨꯝꯅꯖꯔꯤꯕ ꯂꯩꯆꯣꯝꯕꯝ ꯒꯣꯄꯥꯜ, ꯄ꯭ꯔꯤꯟꯁꯤꯄꯜ, ꯀꯨꯝꯕꯤ ꯀꯣꯂꯦꯖ ꯑꯃꯗꯤ SKLꯒꯤ ꯆꯦꯌꯔꯃꯦꯟꯅ ꯊꯧꯔꯝꯁꯤꯒ ꯃꯔꯤ ꯂꯩꯅꯅ ꯆꯤꯐ ꯒꯦꯁꯀꯤ ꯋꯥꯔꯣꯜ ꯊꯝꯕꯤꯔꯅꯅꯕ ꯑꯩ ꯅꯣꯜꯂꯨꯛꯆꯔꯤ꯫ ꯉꯁꯤꯒꯤ ꯗꯤꯃꯣꯀ꯭ꯔꯦꯇꯤꯛ ꯄꯤꯄꯜꯁ ꯐ꯭ꯔꯟꯠꯀꯤ ꯑꯍꯥꯟꯕ ꯄꯕ꯭ꯂꯤꯛ ꯀꯟꯚꯦꯟꯁꯟ ꯍꯥꯏꯔꯤꯕ ꯊꯧꯔꯝꯁꯤꯗ ꯄ꯭ꯔꯤꯁꯥꯏꯗ ꯇꯧꯕꯤꯗꯨꯅ ꯊꯧꯔꯝ ꯑꯁꯤꯕꯨ ꯃꯥꯏ ꯄꯥꯛꯍꯟꯕꯤꯔꯤꯕ ꯏꯀꯥꯏ ꯈꯨꯝꯅꯖꯔꯕ ꯄꯥꯔꯇꯤꯁꯤꯃꯛꯀꯤ ꯄ꯭ꯔꯁꯤꯗꯦꯟꯠ ꯗꯥꯛꯇꯔ ꯅꯥꯔꯦꯡꯕꯝ ꯔꯥꯖꯤꯕ ꯀꯨꯃꯥꯔ, ꯑꯗꯨꯒ ꯂꯣꯏꯅꯅ ꯉꯁꯤꯒꯤ ꯊꯧꯔꯝ ꯑꯁꯤꯅ ꯊꯣꯏꯗꯣꯛꯅ ꯏꯀꯥꯏ ꯈꯨꯝꯅꯖꯔꯤꯕ ꯒꯦꯁ ꯑꯣꯐ ꯑꯣꯅꯔ ꯑꯣꯏꯅ ꯂꯦꯡꯁꯤꯟꯕꯤꯔꯤꯕ ꯑꯩꯈꯣꯏ ꯄꯨꯝꯅꯃꯛꯅ ꯏꯀꯥꯏ ꯈꯨꯝꯅꯖꯔꯤꯕ ꯂꯝꯗꯝ ꯑꯁꯤꯒꯤ ꯁꯣꯁꯦꯜ ꯑꯦꯛꯇꯤꯚꯤꯁ ꯑꯁꯥꯡ ꯀꯁꯔ, ꯑꯗꯨꯒ ꯂꯣꯏꯅꯅ ꯍꯧꯖꯤꯛꯇ ꯑꯩꯒꯤ ꯃꯥꯡꯗ ꯃꯤꯌꯥꯝꯗ ꯃꯔꯨꯑꯣꯏꯕ ꯋꯥꯔꯣꯜ ꯀꯌꯥ ꯊꯝꯕꯤꯔꯝꯕ ꯉꯁꯤꯒꯤ ꯒꯦꯁ ꯑꯣꯐ ꯑꯣꯅꯔ ꯗꯥꯛꯇꯔ ꯔꯦꯍꯖꯨꯗꯤꯟ ꯁꯦꯈ, ꯑꯣꯖꯥ ꯁꯃꯨ, ꯑꯗꯨꯒ ꯂꯣꯏꯅꯅ ꯉꯁꯤꯒꯤ ꯃꯤꯐꯝꯁꯤꯗ ꯏꯟꯚꯥꯏꯇꯤ ꯑꯣꯏꯅ ꯁꯔꯨꯛ ꯌꯥꯕꯤꯔꯤꯕ ꯇꯣꯉꯥꯟ ꯇꯣꯉꯥꯟꯕ ꯂꯨꯞ ꯀꯌꯥꯒꯤ, ꯑꯗꯨꯒ ꯂꯝꯗꯝ ꯑꯁꯤꯒꯤ ꯑꯋꯥ ꯑꯅꯥ ꯑꯔꯨꯕ ꯇꯥꯟꯖꯥꯗ ꯃꯥꯏꯔꯣꯡ ꯌꯥꯕꯤꯔꯤꯕ ꯏꯀꯥꯏ ꯈꯨꯝꯅꯖꯔꯕ ꯏꯟꯚꯥꯏꯇꯤ ꯈ꯭ꯋꯥꯏ ꯄꯨꯝꯅꯃꯛ, ꯑꯗꯨꯒ ꯂꯣꯏꯅꯅ ꯉꯁꯤꯒꯤ ꯁꯤꯔꯕ ꯃꯅꯤꯄꯨꯔꯒꯤ ꯇꯥꯟꯐꯝ ꯑꯃꯈꯛꯇ ꯑꯅꯧꯕ ꯃꯥꯏꯑꯣꯜ ꯑꯃ ꯈꯨꯟꯅꯥꯏ ꯑꯁꯤꯒꯤ ꯆꯨꯝꯒꯅꯤ ꯍꯥꯏꯅ ꯌꯥꯝꯅ ꯑꯔꯦꯞꯄ ꯋꯥꯈꯜ ꯑꯃꯒ ꯂꯣꯏꯅꯅ ꯆꯣꯡꯊꯣꯛꯄꯤꯔꯛꯂꯤꯕ ꯄꯥꯔꯇꯤꯁꯤꯃꯛꯀꯤ ꯂꯨꯆꯤꯡꯕꯁꯤꯡ ꯑꯃꯗꯤ ꯃꯦꯝꯕꯔ ꯄꯨꯝꯅꯃꯛ, ꯑꯩ ꯑꯍꯥꯟꯕꯗ ꯏꯀꯣꯛ ꯅꯣꯟꯅ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯊꯧꯔꯝ ꯑꯁꯤꯕꯨ ꯀꯣꯚꯔꯦꯖ ꯄꯤꯕꯤꯔꯤꯕ ꯃꯦꯗꯤꯌꯥ ꯄꯔꯁꯅꯦꯜꯁꯤꯡ, ꯑꯗꯨꯒ ꯂꯦꯗꯤꯁ ꯑꯦꯟ ꯖꯦꯟꯇꯜꯃꯦꯟꯁ, ꯑꯩ ꯃꯃꯥꯡꯗ ꯊꯝꯕꯤꯈꯤꯕ ꯑꯁꯨꯝ ꯁ꯭ꯄꯤꯆ ꯑꯁꯨꯝ ꯂꯥꯛꯄꯅꯤꯅ ꯃꯌꯥꯝ ꯈꯤꯇꯪꯗꯤ ꯋꯥꯕꯤꯔꯝꯒꯅꯤ ꯈꯜꯂꯤ꯫ ꯃꯗꯨꯒꯤ ꯈꯤꯇꯪ ꯈꯥꯡꯕꯤꯕꯗꯨꯃꯒꯤ ꯑꯩ ꯑꯍꯥꯟꯕꯗ ꯃꯗꯨꯒꯤ ꯑꯋꯥꯕꯗꯣ ꯑꯩ ꯈꯪꯖꯔꯒ ꯑꯩ ꯊꯝꯈꯤꯕ ꯋꯥꯐꯝꯁꯤꯡꯗꯨꯗꯒꯤ ꯈꯤꯇꯪ ꯊꯩꯗꯣꯛꯆꯔꯒ ꯊꯝꯕ ꯌꯥꯅꯅꯕ ꯑꯩ ꯍꯣꯠꯅꯖꯒꯦ꯫ ꯑꯍꯥꯟꯕꯗ ꯑꯩꯉꯣꯟꯗ ꯀꯅꯥꯒꯨꯝꯕꯅ ꯋꯥꯍꯪ ꯈꯔ ꯍꯪꯕ ꯌꯥꯏ꯫ ꯃꯗꯨꯗꯤ ꯀꯔꯤꯒꯤꯅꯣꯕꯨ, ꯑꯣꯖꯥꯒꯤ ꯁꯤꯟꯐꯝꯗ ꯂꯩꯕ ꯑꯃꯅ ꯃꯥꯒꯤ ꯀꯣꯂꯦꯖꯇꯨ ꯊꯥꯗꯣꯛꯑꯒ ꯁꯤꯒꯤ ꯊꯧꯔꯝ ꯑꯁꯤꯗ ꯀꯔꯤꯒꯤ ꯂꯥꯛꯏꯅꯣ ꯍꯥꯏꯅ꯫ ꯃꯗꯨꯒꯤ ꯄꯥꯎꯈꯨꯝꯗꯣ ꯑꯩ ꯍꯥꯟꯅ ꯊꯝꯖꯒꯦ꯫ ꯑꯩꯅ ꯂꯩꯖꯕꯁꯦ ꯇꯦꯔꯥ ꯈꯣꯡꯁꯥꯡꯕ ꯍꯥꯏꯕ ꯈꯨꯜꯗꯨꯗꯒꯤꯅꯤ꯫ ꯍꯟꯗꯛꯀꯤ ꯃꯃꯥꯡꯒꯤ ꯏꯔꯥꯡꯗꯨꯗ ꯂꯥꯟꯁꯤ ꯃꯁꯤꯡ ꯊꯤꯉꯝꯗꯅ ꯊꯣꯛꯈ꯭ꯔꯦ꯫ ꯂꯥꯟꯒꯤ ꯃꯇꯝꯗ ꯑꯣꯖꯥ ꯁꯥꯇ꯭ꯔ ꯀꯅꯥꯃꯠꯇ ꯈꯥꯏꯗꯦꯕ꯫ ꯑꯩꯈꯣꯏ ꯂꯣꯏꯅ ꯊꯣꯛꯂꯛꯑꯒ ꯂꯥꯟꯗꯨꯗ ꯁꯔꯨꯛ ꯌꯥꯏꯌꯦꯕ꯫ ꯑꯗꯨꯅ ꯂꯩꯕꯥꯛ ꯑꯁꯤꯒꯤ ꯑꯣꯏꯔꯤꯕ ꯐꯤꯕꯝꯁꯤꯅ ꯀꯔꯤꯒꯨꯝꯕ ꯑꯃ ꯂꯩꯕꯥꯛꯁꯤꯒꯤ ꯀꯟꯅꯅꯕꯒꯤꯗꯃꯛꯇ ꯂꯩꯔꯤꯕ ꯐꯤꯕꯝꯁꯤꯗ ꯀꯔꯝꯍꯥꯏꯅ ꯇꯧꯁꯤꯒꯦꯅ ꯈꯟꯅꯕ ꯃꯤꯐꯝ ꯑꯃꯗ ꯁꯔꯨꯛ ꯌꯥꯕ ꯍꯥꯏꯕꯁꯦ ꯑꯣꯖꯥꯁꯤꯡꯒꯤꯁꯨ ꯌꯥꯝ ꯃꯊꯧꯅꯦ ꯈꯜꯂꯒ ꯂꯥꯛꯆꯔꯤꯕꯅꯦꯕ꯫ ꯑꯦꯗꯨꯀꯦꯁꯟꯒꯤ ꯕꯥꯏꯄꯣꯂꯔ ꯄ꯭ꯔꯣꯁꯦꯁꯀꯤ ꯃꯇꯨꯡ ꯏꯟꯅ ꯋꯤꯗꯤꯟ ꯗ ꯐꯣꯔ ꯋꯥꯜ ꯁꯥꯇ꯭ꯔꯁꯤꯡꯒ ꯏꯟꯇꯔꯦꯛꯁꯟ ꯇꯧꯔꯒ ꯌꯥꯝꯅ ꯂꯤꯃꯤꯇꯦꯠ ꯑꯣꯏꯕ ꯁꯦꯂꯦꯕꯁ ꯑꯃꯒꯤ ꯃꯅꯨꯡꯗ ꯂꯩꯖꯕꯅꯦꯕ ꯑꯣꯖꯥ ꯍꯥꯏꯁꯦ꯫ ꯑꯃꯔꯣꯝꯗ ꯌꯥꯝ ꯄꯪꯕ ꯖꯥꯠꯅꯦꯕ꯫ ꯑꯁꯤꯒꯨꯝꯕ ꯑꯣꯖꯥꯁꯤꯡꯁꯤꯅ ꯊꯦꯡꯅꯔꯤꯕꯁꯤꯗꯤ ꯀꯅꯥꯅꯣ ꯍꯥꯏꯇꯥꯔꯒꯗꯤ, ꯑꯗꯨꯒꯨꯝꯕ ꯑꯩꯈꯣꯏꯒ ꯂꯣꯏꯅꯖꯔꯤꯕ ꯁꯥꯇ꯭ꯔꯁꯤꯡꯗꯣ, ꯃꯗꯨꯅ ꯑꯩꯈꯣꯏꯒꯤ ꯈꯨꯟꯅꯥꯏ ꯑꯁꯤꯒꯤ ꯐ꯭ꯌꯨꯆꯔꯁꯦ, ꯖꯥꯇꯤꯁꯤꯒꯤ ꯐ꯭ꯌꯨꯆꯔꯁꯦ ꯀꯟꯗꯣꯏꯅꯦꯕ꯫ ꯁꯥꯇ꯭ꯔꯁꯤꯡꯗꯨꯗ ꯑꯩꯈꯣꯏꯅ ꯀꯔꯤ ꯇꯥꯛꯀꯗꯒꯦꯁꯦ ꯁꯤꯒꯨꯝꯕ ꯃꯤꯐꯝꯁꯤꯗ ꯃꯌꯥꯝꯗꯒꯤ ꯇꯝꯗ꯭ꯔꯗꯤ ꯑꯩꯈꯣꯏꯗꯤ ꯀꯗꯥꯏꯗꯒꯤ ꯀꯣꯠꯂꯣꯅꯤ? ꯁꯦꯂꯦꯕꯁꯇꯁꯨ ꯌꯥꯎꯗꯦ꯫ ꯗꯦꯠꯁ ꯋꯥꯏ ꯑꯩꯈꯣꯏ ꯁꯤꯒꯨꯝꯕ ꯃꯤꯐꯝꯗ ꯌꯥꯎꯕꯁꯦ ꯇꯉꯥꯏ ꯐꯗꯦꯅ ꯈꯜꯂꯦꯕ꯫ ꯃꯁꯤꯗ ꯀꯅꯥꯒꯨꯝꯕꯅ ꯔꯦꯁꯇ꯭ꯔꯤꯛꯁꯟ ꯑꯗꯨꯗ ꯀꯔꯤꯝꯇ ꯂꯩꯔꯣꯏꯅ ꯈꯜꯂꯦ꯫ ꯑꯗꯨꯅ ꯑꯩꯈꯣꯏ ꯉꯁꯤ ꯀꯔꯤ ꯑꯣꯏꯔꯤ? ꯅꯝꯕꯔ 1, ꯑꯩꯈꯣꯏꯁꯦ ꯑꯩꯈꯣꯏꯒꯤ ꯏꯔꯝ ꯀꯟꯕ ꯉꯝꯗ꯭ꯔꯕ, ꯑꯩꯒꯤ ꯏꯌꯨꯝ ꯀꯟꯕ ꯉꯝꯗ꯭ꯔꯕ, ꯑꯩꯒꯤ ꯏꯆꯥ ꯀꯟꯕ ꯉꯝꯗ꯭ꯔꯕ, ꯑꯩꯈꯣꯏꯒꯤ ꯏꯆꯟ ꯏꯆꯦꯁꯤꯡꯒꯤ ꯏꯖꯠ ꯀꯟꯕ ꯉꯝꯗ꯭ꯔꯕ, ꯑꯩꯒꯤ ꯌꯨꯝꯗꯨ ꯃꯤꯅ ꯃꯩ ꯊꯥꯗꯣꯛꯄꯤꯕ ꯃꯇꯝꯗ ꯆꯦꯟꯕ ꯅꯠꯇ꯭ꯔꯅ ꯎꯄꯥꯏ ꯂꯩꯇ꯭ꯔꯕ, ꯑꯩꯈꯣꯏꯒꯤ ꯋꯥꯀꯠꯐꯝ ꯂꯩꯇ꯭ꯔꯕ, ꯋꯥꯌꯦꯟꯕꯤꯅꯕ ꯂꯩꯇ꯭ꯔꯕ ꯑꯗꯨꯒꯨꯝꯕ ꯂꯝꯗꯝ ꯑꯃꯗ ꯂꯩꯕ ꯃꯤꯁꯛꯅꯦꯕ꯫ ꯁꯤꯒꯨꯝꯕ ꯂꯨꯔꯕ ꯇꯥꯟꯖꯥꯁꯤꯗꯩꯁꯤꯗ ꯑꯩꯈꯣꯏꯒꯤ ꯐ꯭ꯌꯨꯆꯔꯒꯤꯗꯃꯛꯇ ꯈꯟꯅꯕ ꯃꯤꯐꯝ ꯑꯃꯗ ꯌꯥꯎꯕꯁꯤꯗꯤ, ꯗꯦꯠ ꯏꯁ ꯚꯦꯔꯤ ꯃꯆꯅꯦꯕ꯫ ꯃꯗꯨꯗ ꯑꯩꯈꯣꯏ ꯑꯗꯨ ꯑꯗꯥ ꯊꯤꯕ ꯌꯥꯗꯦ꯫ ꯄꯨꯝꯅꯃꯛꯀꯤ ꯇꯉꯥꯏ ꯐꯗꯕ ꯊꯧꯗꯥꯡꯅꯦ ꯍꯥꯏꯖꯕ ꯇꯥꯏ꯫ ꯑꯩꯅ ꯌꯥꯎꯖꯔꯤꯕ ꯁꯂꯥꯏ ꯀꯟꯕ ꯂꯨꯞꯁꯦ ꯅꯟ ꯄꯣꯂꯤꯇꯤꯀꯦꯜꯅꯤ꯫ ꯑꯩ ꯁꯤꯒꯤ ꯄꯣꯂꯤꯇꯤꯀꯦꯜ ꯄꯥꯔꯇꯤꯁꯀꯤ ꯃꯦꯝꯕꯔ ꯅꯠꯇꯦ꯫ ꯑꯗꯨꯕꯨ ꯑꯃꯕꯨ ꯑꯣꯏꯔꯣ, ꯑꯃꯕꯨ ꯑꯣꯏꯔꯣ, ꯂꯩꯕꯥꯛꯀꯤꯗꯃꯛꯇ ꯐꯒꯅꯤ ꯈꯟꯕ, ꯂꯩꯕꯥꯛꯀꯤꯗꯃꯛꯇ ꯂꯩꯔꯤꯕ ꯃꯌꯥꯝꯁꯤꯕꯨ ꯇꯥꯁꯤꯟ ꯈꯣꯝꯖꯤꯜꯂꯛꯄ ꯃꯇꯝꯗꯗꯤ ꯑꯩꯈꯣꯏꯅ ꯃꯗꯨ ꯑꯦꯟꯀꯔꯦꯖ ꯇꯧꯐꯝ ꯊꯣꯛꯏ ꯈꯜꯂꯒ ꯑꯩ ꯂꯥꯛꯆꯕꯅꯤ꯫ ꯁꯤꯃ꯫ Then ꯑꯃꯅ ꯑꯃꯨꯛ ꯄꯣꯂꯤꯇꯤꯛꯁ ꯍꯥꯏꯕ ꯄꯣꯠꯁꯤ ꯔꯥꯖꯅꯤꯇꯤ ꯗꯣꯜꯗ ꯌꯥꯎꯕ ꯃꯤ ꯅꯠꯇ꯭ꯔꯒꯅ ꯚꯣꯠ ꯂꯦꯞꯄ ꯃꯤ ꯑꯗꯨ ꯈꯛꯇꯅ ꯄꯣꯂꯤꯇꯤꯛꯁ ꯇꯧꯒꯗꯕꯅꯤ ꯍꯥꯏꯔꯒꯗꯤ ꯂꯥꯜꯂꯦꯕ꯫ ꯃꯁꯤꯒꯤ ꯃꯇꯥꯡꯗ ꯑꯩ ꯄꯣꯂꯤꯇꯤꯀꯦꯜ ꯁꯥꯏꯟꯁꯀꯤ ꯁꯥꯇ꯭ꯔꯅꯤ ꯍꯥꯏꯖꯕ ꯇꯥꯏ꯫ ꯑꯗꯨꯅ ꯄꯣꯂꯤꯇꯤꯛꯁ ꯍꯥꯏꯕ ꯄꯣꯠꯁꯦ ꯄꯣꯂꯤꯇꯤꯀꯦꯜ ꯁꯥꯏꯟꯁꯀꯤ ꯐꯥꯗꯔꯅ ꯍꯥꯏꯅꯔꯤꯕ ꯑꯦꯔꯤꯁꯇꯣꯇꯜꯗ ꯁꯨꯃꯥꯏꯅ ꯍꯥꯏꯔꯝꯃꯦ, "Man is a social animal. If he is a social animal, he is necessarily a political animal." ꯑꯩꯈꯣꯏꯁꯦ ꯁꯣꯁꯤꯌꯦꯜ ꯑꯦꯅꯤꯃꯦꯜ ꯑꯣꯏꯗꯅ ꯃꯌꯥꯝ ꯄꯨꯟꯅ ꯂꯩꯇꯕ ꯌꯥꯗꯕ ꯖꯤꯕ ꯑꯃ ꯑꯣꯏꯕ ꯇꯥꯔꯒꯗꯤ ꯇꯉꯥꯏ ꯐꯗꯅ ꯑꯩꯈꯣꯏꯁꯦ ꯄꯣꯂꯤꯇꯤꯀꯦꯜ ꯑꯦꯅꯤꯃꯦꯜ ꯑꯣꯏꯌꯦꯕ꯫ ꯑꯗꯨꯅ one may be non-politics or try to avoid politics, but politics can never avoid him. ꯀꯅꯥꯒꯨꯝꯕꯅ ꯄꯣꯂꯤꯇꯤꯛꯁꯇꯒꯤ ꯅꯥꯟꯊꯣꯛꯀꯦꯅ ꯈꯜꯂꯝꯕ ꯌꯥꯏ, ꯊꯥꯗꯣꯛꯑꯦꯅ ꯈꯜꯂꯝꯕ ꯌꯥꯏ, ꯌꯥꯎꯗꯦꯅ ꯈꯜꯂꯝꯕ ꯌꯥꯏ, ꯑꯗꯨ ꯑꯣꯏꯔꯁꯨ ꯄꯣꯂꯤꯇꯤꯛꯁꯇꯗꯤ ꯃꯥꯕꯨ ꯑꯗꯨꯝ ꯀꯣꯜꯂꯒ ꯊꯝꯃꯦꯕ꯫ ꯍꯥꯏꯕꯒꯤ ꯑꯔꯊꯗꯤ ꯑꯩꯈꯣꯏꯁꯦ ꯄꯣꯂꯤꯇꯤꯀꯦꯜ ꯕꯤꯡꯅꯦꯕ꯫ You are not interested in politics, but politics is interested in you. ꯅꯪꯅ ꯄꯣꯂꯤꯇꯤꯛꯁꯇ ꯊꯧꯁꯥꯗ꯭ꯔꯒꯁꯨ, ꯏꯟꯇꯔꯦꯁ ꯇꯧꯔꯨꯗ꯭ꯔꯒꯁꯨ, ꯄꯣꯂꯤꯇꯤꯛꯁꯅꯗꯤ ꯅꯍꯥꯛꯄꯨ ꯑꯗꯨꯝ ꯏꯟꯇꯔꯦꯁ ꯇꯧꯋꯦꯕ꯫ ꯑꯣꯖꯥꯗꯣ ꯀꯧꯔꯒ ꯏꯂꯦꯛꯁꯟ ꯂꯥꯛꯄ ꯃꯇꯝꯗ ꯗ꯭ꯌꯨꯇꯤ ꯄꯤꯌꯦꯕ, ꯚꯣꯠ ꯊꯥꯗꯍꯜꯂꯦꯕ, ꯁꯥꯇ꯭ꯔꯗꯣ ꯚꯣꯠ ꯊꯥꯗꯍꯜꯂꯦꯕ꯫ ꯑꯗꯨꯅ ꯃꯔꯝ ꯑꯣꯏꯗꯅ ꯂꯩꯕꯥꯛꯁꯤ ꯁꯦꯝꯒꯗꯧꯔꯤꯕꯁꯤꯗꯤ ꯂꯥꯁꯇ ꯀꯔꯤꯅꯣ ꯍꯥꯏ ꯇꯥꯔꯒꯗꯤ ꯁ꯭ꯇꯦꯠꯁꯤꯅ, ꯁ꯭ꯇꯦꯠꯀꯤ ꯄꯋꯥꯔꯁꯤꯅ ꯁꯦꯝꯗꯣꯏꯅꯦꯕ꯫ ꯁ꯭ꯇꯦꯠꯀꯤ ꯄꯋꯥꯔꯁꯤ ꯁꯦꯝꯅꯅꯕ ꯍꯣꯠꯅꯕ ꯃꯇꯝꯗ, ꯒꯣꯔꯃꯦꯟꯗꯣ ꯂꯩꯅꯅꯕ ꯍꯣꯠꯅꯕ ꯃꯇꯝꯗ ꯄꯣꯂꯤꯇꯤꯛꯁ ꯍꯥꯏꯕꯁꯤ ꯗꯔꯀꯥꯔ ꯂꯩꯕꯅꯤꯅ, ꯑꯩꯈꯣꯏꯅ ꯃꯗꯨꯒꯤꯗ ꯚꯣꯠ ꯄꯤꯒꯗꯧꯔꯤꯕ ꯁꯥꯇ꯭ꯔꯁꯤꯡꯗꯣ, ꯚꯣꯠ ꯄꯤꯒꯗꯧꯔꯤꯕ ꯑꯣꯖꯥꯁꯤꯡꯗꯣ ꯍꯥꯟꯅ ꯒ꯭ꯌꯥꯟ ꯇꯥꯍꯧꯗ꯭ꯔꯒꯗꯤ ꯂꯥꯛꯀꯗꯧꯔꯤꯕ ꯃꯤꯈꯜꯗꯣ ꯃꯑꯣꯡ ꯆꯨꯝꯕ ꯃꯤꯈꯜ ꯑꯣꯏꯔꯣꯏꯕ꯫ ꯑꯗꯨꯅ ꯃꯔꯝ ꯑꯣꯏꯔꯒ ꯂꯥꯛꯀꯗꯧꯔꯤꯕ ꯒꯣꯔꯃꯦꯟꯗꯨꯁꯨ ꯃꯤꯌꯥꯝꯒꯤ ꯏꯟꯇꯔꯦꯁꯇ ꯊꯕꯛ ꯇꯧꯕ ꯒꯣꯔꯃꯦꯟ ꯑꯣꯏꯔꯣꯏ ꯍꯥꯏꯅ ꯂꯧꯖꯩ꯫ ꯃꯔꯝ ꯑꯗꯨꯅ ꯑꯩꯈꯣꯏ ꯄꯨꯝꯅꯃꯛ ꯄꯣꯂꯤꯇꯤꯀꯦꯜ ꯕꯤꯡ ꯑꯣꯏꯕꯅꯤꯅ ꯇꯉꯥꯏ ꯐꯗꯅ ꯄꯣꯂꯤꯇꯤꯀꯦꯜꯒꯤ ꯀꯩꯅꯣ ꯀꯩꯅꯣ ꯃꯌꯥꯝꯁꯤꯗ ꯑꯩꯈꯣꯏ ꯌꯥꯎꯔꯒ ꯈꯟꯅꯐꯝ ꯊꯣꯛꯏ ꯍꯥꯏꯕꯁꯤꯃ ꯑꯩ ꯑꯍꯥꯟꯕꯗ ꯊꯝꯖꯒꯦ꯫ ꯑꯗꯨꯒ ꯉꯁꯤꯒꯤ ꯑꯁꯨꯝ ꯁꯝꯄꯠ ꯁꯝꯄꯠꯅ ꯊꯝꯖꯔꯕꯗ, ꯉꯁꯤꯒꯤ ꯄꯕ꯭ꯂꯤꯛ ꯀꯟꯚꯦꯟꯁꯟ ꯑꯁꯤꯗ ꯗ ꯚꯣꯏꯁ ꯑꯣꯐ ꯃꯅꯤꯄꯨꯔ ꯍꯥꯏꯕꯅꯤ꯫ ꯗ ꯚꯣꯏꯁ ꯑꯣꯐ ꯃꯅꯤꯄꯨꯔ꯫ ꯁꯤꯗꯩꯁꯤꯗ ꯌꯥꯎꯔꯤꯁꯦ empowering people for integrity and prosperity. Why? ꯂꯩꯔꯤꯕ ꯄꯤꯄꯜꯁꯦ ꯀꯔꯤꯒꯤ ꯏꯝꯄꯥꯋꯔꯤꯡ ꯇꯧꯗꯣꯏꯅꯣ, ꯏꯝꯄꯥꯋꯔ ꯄꯤꯗꯣꯏꯅꯣ, ꯄꯥꯋꯔ ꯀꯩꯗꯧꯕꯩ ꯄꯤꯗꯣꯏꯅꯣ? ꯀꯔꯤꯒꯤꯗꯃꯛꯇꯅꯣ? ꯑꯩꯈꯣꯏꯒꯤ ꯑꯄꯨꯟꯕ ꯑꯃ ꯄꯨꯔꯛꯅꯕꯒꯤꯗꯃꯛꯇ, ꯏꯟꯇꯤꯒ꯭ꯔꯤꯇꯤ ꯑꯃꯒꯤꯗꯃꯛꯇ, ꯂꯣꯏꯅ ꯂꯣꯏꯅꯅ ꯑꯩꯈꯣꯏꯒꯤ ꯆꯥꯎꯈꯠꯄ ꯍꯥꯏꯗꯨ ꯄꯨꯔꯛꯅꯕꯒꯤꯗꯃꯛꯇ ꯑꯩꯈꯣꯏꯒꯤ ꯃꯤꯌꯥꯝꯁꯦ ꯁꯛꯇꯤ ꯂꯩꯍꯟꯕ ꯃꯊꯧ ꯇꯥꯏ꯫ ꯑꯗꯨꯗꯤ ꯃꯤꯌꯥꯝ ꯉꯁꯤ ꯁꯛꯇꯤ ꯂꯩꯇ꯭ꯔꯕ꯭ꯔꯥ? ꯂꯩꯔꯤꯕ꯭ꯔꯥ ꯁꯤ ꯑꯩꯈꯣꯏ ꯍꯪꯕ ꯇꯥꯏ꯫ ꯇꯁꯦꯡꯅꯗꯤ ꯄꯥꯔꯇꯤꯁꯤꯅ ꯄꯨꯊꯣꯛꯂꯛꯏꯕꯁꯦ ꯃꯤꯌꯥꯝꯁꯦ ꯁꯛꯇꯤ ꯂꯩꯇ꯭ꯔꯕ ꯑꯗꯨꯒꯨꯝꯕ ꯃꯤꯁꯛ ꯑꯃ ꯑꯣꯏꯔꯦꯕ ꯉꯁꯤꯁꯤ꯫ ꯄꯥꯋꯔ ꯂꯩꯇ꯭ꯔꯦꯕ꯫ ꯑꯗꯨꯅ ꯃꯔꯝ ꯑꯣꯏꯔꯒ ꯃꯤꯌꯥꯝꯁꯤꯗ ꯄꯥꯋꯔ ꯄꯤꯕꯁꯤ ꯃꯊꯧ ꯇꯥꯔꯦ, ꯉꯁꯤꯃꯛꯀꯤ ꯃꯊꯧ ꯇꯥꯕ ꯋꯥꯐꯝ ꯑꯃꯅꯤ ꯈꯜꯂꯀꯥꯟꯗ ꯍꯥꯏꯔꯤꯕ ꯇꯣꯄꯤꯛꯁꯤ ꯄꯨꯊꯣꯛꯄꯤꯔꯛꯄꯅꯦꯅ ꯈꯜꯂꯤ꯫ ꯃꯁꯤ ꯌꯥꯝ ꯃꯔꯝ ꯆꯥꯏꯌꯦꯕ꯫ ꯑꯗꯨꯗꯤ ꯄꯤꯄꯜ ꯑꯁꯤꯗꯤ ꯀꯩꯅꯣ? ꯖꯦꯅꯔꯦꯜ ꯄꯤꯄꯜꯗꯨꯅꯦꯕ, ꯖꯦꯅꯔꯦꯜ ꯄꯣꯄꯨꯂꯦꯁꯟꯗꯨ ꯄꯤꯄꯜꯅ ꯍꯥꯏ꯫ ꯑꯗꯨꯕꯨ ꯑꯩꯈꯣꯏꯒꯤ ꯁꯤꯒꯨꯝꯕ ꯁꯣꯁꯥꯏꯇꯤ ꯑꯃꯗꯗꯤ ꯄꯤꯄꯜ ꯑꯁꯤ ꯀꯅꯥꯅꯣ ꯍꯥꯏꯕꯗ ꯑꯦꯛꯁꯄ꯭ꯂꯣꯏꯇꯦꯗ ꯒ꯭ꯔꯨꯞꯇꯨꯅꯦꯕ꯫ ꯑꯣꯠꯄꯤꯔꯕ, ꯁꯣꯠꯊꯔꯕ, ꯋꯥꯔꯕ, ꯂꯥꯏꯔꯕꯒꯤ ꯆꯩꯊꯦꯡ ꯅꯪꯉꯤꯕ ꯀꯥꯡꯕꯨꯗꯣ ꯑꯗꯨ ꯄꯤꯄꯜꯅꯦꯅ ꯑꯩꯈꯣꯏꯅ ꯂꯧꯒꯅꯦꯕ, ꯀ꯭ꯂꯥꯁ ꯁꯣꯁꯥꯏꯇꯤ ꯑꯃꯗ, ꯀꯥꯡꯂꯨꯞ ꯅꯥꯏꯕ ꯁꯃꯥꯖ ꯑꯃꯗ꯫ ꯑꯗꯨꯅ ꯀꯥꯡꯂꯨꯞ ꯅꯥꯏꯕ ꯈꯨꯟꯅꯥꯏ ꯑꯃꯗꯗꯤ ꯄꯤꯄꯜ ꯍꯥꯏꯕꯁꯦ ꯑꯗꯨꯒꯨꯝꯕ ꯃꯈꯥꯗ ꯂꯩꯔꯤꯕ, ꯑꯗꯨꯒꯨꯝꯕ ꯍꯟꯖꯤꯟ ꯍꯟꯖꯤꯟꯅ ꯅꯩꯍꯠꯄꯤꯔꯕ ꯑꯗꯨꯒꯨꯝꯕ ꯀꯥꯡꯕꯨꯗ ꯄꯤꯄꯜ ꯍꯥꯏꯌꯦꯕ ꯑꯩꯈꯣꯏꯅ꯫ ꯑꯗꯨ ꯑꯣꯏꯇꯥꯔꯒꯗꯤ ꯁꯤꯒꯨꯝꯕ ꯄꯤꯄꯜꯁꯤꯒꯤ ꯏꯃꯥꯟꯁꯤꯄꯦꯁꯟ, ꯅꯤꯡꯇꯝꯕꯗꯤ ꯀꯅꯥꯅ ꯄꯤꯗꯣꯔꯤ? ꯃꯁꯤꯒꯤ ꯅꯤꯡꯇꯝꯕ ꯄꯤꯒꯗꯧꯔꯤꯁꯤ ꯀꯅꯥꯅꯅꯣꯕ? ꯑꯗꯨꯅ ꯃꯈꯣꯏꯒꯤ ꯅꯤꯡꯇꯝꯕ, ꯃꯈꯣꯏꯒꯤ ꯆꯥꯎꯈꯠꯄ ꯑꯃ ꯄꯨꯔꯛꯅꯕꯒꯤꯗꯃꯛꯇ ꯀꯩꯗꯧꯕ ꯇꯥꯏ? ꯃꯈꯣꯏꯁꯤ ꯁꯛꯇꯤ ꯂꯩꯍꯟꯕ ꯗꯔꯀꯥꯔ ꯂꯩꯌꯦꯕ꯫ ꯉꯁꯤ ꯑꯩꯈꯣꯏ ꯏꯟꯗꯤꯌꯥꯒꯨꯝꯕ ꯗꯦꯃꯣꯀ꯭ꯔꯦꯇꯤꯛ ꯀꯟꯇ꯭ꯔꯤ ꯑꯃꯗꯗꯤ, ꯁꯤꯒꯤ ꯁꯤꯁꯇꯦꯝ ꯑꯁꯤꯒꯤ ꯃꯈꯥꯗꯗꯤ ꯄꯤꯄꯜ ꯍꯥꯏꯕꯁꯦ ꯐꯥꯏꯅꯦꯜ ꯁꯣꯔꯁ ꯑꯣꯐ ꯄꯥꯋꯔꯅꯦꯕ꯫ ꯁꯛꯇꯤ ꯄꯨꯝꯅꯃꯛꯀꯤ ꯍꯧꯔꯛꯐꯝꯁꯦ ꯄꯤꯄꯜꯅꯦꯕ꯫ ꯃꯗꯨꯒꯤ ꯄꯤꯄꯜꯅ ꯁꯛꯇꯤ ꯄꯨꯝꯅꯃꯛꯀꯤ ꯍꯧꯔꯛꯐꯝꯅꯤ, ꯑꯗꯨꯕꯨ ꯚꯣꯠꯀꯤ ꯑꯣꯟꯂꯤ ꯏꯂꯦꯛꯁꯟꯒꯤ ꯃꯇꯝꯗ ꯈꯛꯇ ꯃꯥꯒꯤ ꯁꯛꯇꯤꯗꯨ ꯁꯤꯖꯤꯟꯅꯔꯒ ꯑꯗꯨ ꯍꯦꯛ ꯂꯣꯏꯕꯗꯒꯤꯗꯤ ꯃꯥꯒꯤ ꯁꯛꯇꯤꯁꯤ ꯃꯥꯡꯈꯤꯕꯒꯨꯝ ꯇꯧꯔꯤꯕ꯫ ꯑꯗꯨꯅ ꯉꯁꯤꯒꯤ ꯇꯣꯄꯤꯛꯁꯦ Empowering People for Integrity and Prosperity ꯍꯥꯏꯕꯁꯦ ꯌꯥꯝ ꯃꯔꯝ ꯆꯥꯕ ꯇꯣꯄꯤꯛꯅꯤ ꯍꯥꯏꯅ ꯂꯧꯖꯩꯌꯦꯕ꯫ ꯁꯤꯒꯤ ꯃꯈꯥ ꯇꯥꯔꯛꯄꯗ ꯑꯩꯅ ꯈꯤꯇꯪ ꯍꯥꯏꯖꯅꯤꯡꯕ ꯑꯃꯗꯤ, ꯑꯩꯈꯣꯏꯒꯤ ꯄꯤꯄꯜꯁꯦ, ꯃꯁꯤ ꯌꯥꯝꯅ ꯃꯔꯨ ꯑꯣꯏꯔꯤꯁꯤ ꯀꯔꯤꯒꯤꯅꯣ? ꯄꯤꯄꯜꯁꯤ ꯃꯔꯨ ꯑꯣꯏꯔꯤꯁꯤꯗꯤ ꯍꯥꯏ ꯇꯥꯔꯒꯗꯤ, ꯑꯩꯈꯣꯏꯒꯤ ꯃꯅꯤꯄꯨꯔꯗ ꯉꯁꯤ ꯂꯩꯔꯤꯕ ꯑꯩꯈꯣꯏꯒꯤ ꯁꯤꯁꯇꯦꯝꯁꯦ ꯑꯥꯎꯠꯗꯦꯇꯦꯠ ꯑꯣꯏꯔꯦꯕ꯫ ꯑꯥꯎꯠꯗꯦꯇꯦꯠ ꯑꯣꯏꯔꯦ, ꯃꯇꯝꯒ ꯆꯥꯟꯅꯗ꯭ꯔꯦ꯫ ꯃꯇꯝꯒ ꯆꯥꯟꯅꯗꯕꯁꯤ ꯍꯦꯛꯇ ꯍꯥꯏꯕ꯭ꯔꯕ ꯅꯠꯇꯦꯕ ꯀꯣ꯫ ꯌꯦꯜꯍꯧꯃꯤꯁꯤꯡꯅ ꯃꯌꯨꯝ ꯊꯥꯗꯣꯛꯑꯒ ꯂꯥꯟ ꯆꯦꯜꯂꯕ ꯍꯥꯏꯁꯤ ꯃꯇꯝꯒ ꯆꯥꯟꯅꯔꯤꯕ꯭ꯔꯕ ꯁꯤꯒꯤ ꯁꯤꯁꯇꯦꯝꯁꯦ? ꯆꯥꯟꯅꯗꯦꯕ꯫ ꯑꯗꯨ ꯑꯣꯏꯇꯥꯔꯒꯗꯤ ꯁꯤꯒꯨꯝꯕ ꯁꯤꯆꯨꯋꯦꯁꯟꯁꯦ, ꯐꯤꯕꯝꯁꯦ ꯑꯩꯈꯣꯏꯅ ꯃꯈꯥ ꯇꯥꯅ ꯊꯝꯕꯒꯤ ꯃꯊꯧ ꯇꯥꯗ꯭ꯔꯦꯕ꯫ ꯑꯗꯨ ꯑꯣꯏꯔꯒꯗꯤ ꯀꯔꯤꯅꯣꯕ ꯃꯅꯤꯄꯨꯔꯗ ꯗꯔꯀꯥꯔ ꯂꯩꯁꯦ? ꯑꯍꯣꯡꯕ ꯑꯃꯈꯛ ꯗꯔꯀꯥꯔ ꯂꯩꯕ꯫ ꯃꯗꯨꯒꯤ ꯑꯍꯣꯡꯕ ꯆꯦꯟꯖꯇꯣ ꯑꯗꯨ ꯔꯤꯚꯣꯂꯨꯁꯟ ꯀꯧꯋꯦꯕ꯫ ꯁꯤꯒꯤ ꯔꯤꯚꯣꯂꯨꯁꯟꯁꯦ ꯃꯁꯤꯗꯩꯁꯤꯗ ꯑꯩꯈꯣꯏꯅ ꯈꯨꯟꯅꯥꯏ ꯑꯃ ꯑꯣꯟꯒꯦ ꯍꯥꯏꯕ ꯇꯥꯔꯕ, ꯈꯨꯟꯅꯥꯏ ꯑꯃ ꯔꯤꯚꯣꯂꯨꯁꯟ ꯇꯧꯒꯦ ꯍꯥꯏꯕ ꯇꯥꯔꯒꯗꯤ ꯀꯔꯤ ꯀꯔꯤ ꯆꯪꯒꯦꯕꯨ? ꯃꯥꯒꯤ ꯏꯟꯇꯔꯅꯦꯜ ꯀꯟꯗꯤꯁꯟ, ꯑꯦꯛꯁꯇꯔꯅꯦꯜ ꯀꯟꯗꯤꯁꯟꯗꯣ ꯇꯣꯉꯥꯟꯅ ꯊꯝꯃꯒ ꯏꯟꯇꯔꯅꯦꯜ ꯀꯟꯗꯤꯁꯟꯁꯤꯗ ꯐꯦꯛꯇꯔ ꯑꯅꯤꯈꯛ ꯆꯪꯉꯦ꯫ ꯀꯔꯝꯕ ꯐꯦꯛꯇꯔꯅꯣ? ꯑꯃꯗꯤ ꯑꯣꯕꯖꯦꯛꯇꯤꯚ ꯐꯦꯛꯇꯔ ꯍꯥꯏꯕ ꯑꯃ, ꯑꯃꯅ ꯀꯔꯤ? ꯁꯕꯖꯦꯛꯇꯤꯚ ꯐꯦꯛꯇꯔ ꯍꯥꯏꯕ ꯑꯃ꯫ ꯑꯣꯕꯖꯦꯛꯇꯤꯚ ꯐꯦꯛꯇꯔꯗꯤ ꯀꯅꯥꯅ ꯑꯣꯏꯒꯅꯤ? ꯃꯤꯌꯥꯝꯁꯤꯅꯦꯕ꯫ ꯃꯤꯌꯥꯝꯁꯤ ꯑꯣꯕꯖꯦꯛꯇꯤꯚ ꯐꯦꯛꯇꯔꯅꯦꯕ꯫ ꯃꯤꯌꯥꯝꯁꯤꯅ ꯍꯦꯛ ꯒ꯭ꯌꯥꯟ ꯇꯥꯗ꯭ꯔꯕ, ꯃꯤꯌꯥꯝ ꯂꯩꯔꯤꯕ ꯃꯤꯌꯥꯝꯁꯤꯅ ꯁꯣꯁꯦꯜ ꯀꯟꯁꯁꯅꯦꯁ, ꯁꯃꯥꯖꯒꯤ ꯑꯣꯏꯕ ꯂꯩꯔꯤꯕ ꯁꯃꯥꯖꯒꯤ ꯑꯣꯏꯕ ꯒ꯭ꯌꯥꯟꯁꯦ ꯃꯤꯌꯥꯝꯁꯤꯅ ꯂꯩꯇꯕ ꯇꯥꯔꯕ, ꯃꯤꯌꯥꯝꯁꯤꯗ ꯀꯔꯤꯒꯨꯝꯕ ꯄꯣꯂꯤꯇꯤꯀꯦꯜ ꯀꯟꯁꯁꯅꯦꯁ, ꯔꯥꯖꯅꯤꯇꯤꯒꯤ ꯒ꯭ꯌꯥꯟꯁꯤ ꯃꯤꯌꯥꯝꯁꯤꯗ ꯂꯩꯇꯕ ꯇꯥꯔꯕ, ꯑꯗꯨ ꯑꯣꯏꯔꯗꯤ ꯑꯩꯈꯣꯏꯒꯤ ꯑꯣꯕꯖꯦꯛꯇꯤꯚꯁꯦ, ꯔꯤꯚꯣꯂꯨꯁꯟ ꯑꯃꯒꯤ ꯑꯣꯕꯖꯦꯛꯇꯤꯚꯁꯦ ꯐꯨꯜꯐꯤꯜ ꯇꯧꯗ꯭ꯔꯤꯅ ꯑꯩꯈꯣꯏꯅ ꯂꯧꯒꯅꯦꯕ, ꯑꯣꯕꯖꯦꯛꯇꯤꯚ ꯐꯦꯛꯇꯔꯁꯦ, ꯁꯤꯒꯤ ꯐꯦꯛꯇꯔꯁꯦ꯫ ꯑꯗꯨꯅ ꯁꯤꯒꯤ ꯃꯤꯌꯥꯝꯁꯦ ꯁꯤꯗꯩꯁꯤꯗ ꯒ꯭ꯌꯥꯟ ꯄꯤꯒꯗꯧꯔꯤꯁꯦ, ꯑꯩꯈꯣꯏꯅ ꯍꯤꯡꯉꯤꯕꯁꯤꯅ ꯁꯤꯅꯤ, ꯀꯣꯛꯅꯅꯕꯒꯤ ꯄꯥꯝꯕꯩꯅ ꯁꯤꯗ ꯂꯩꯔꯦ, ꯊꯨꯡꯒꯗꯕ ꯄꯟꯊꯨꯡ ꯁꯤꯗ ꯂꯩꯔꯦ, ꯆꯠꯀꯗꯕ ꯂꯝꯕꯤꯗ ꯁꯤꯅ ꯑꯆꯨꯝꯕꯅꯦ ꯍꯥꯏꯅ ꯇꯥꯛꯀꯗꯧꯔꯤꯕꯁꯦ ꯀꯅꯥꯅꯣ ꯍꯥꯏ ꯇꯥꯔꯒꯗꯤ ꯁꯕꯖꯦꯛꯇꯤꯚ ꯐꯦꯛꯇꯔꯗꯨꯅꯦꯕ꯫ ꯃꯁꯤꯒꯤ ꯁꯕꯖꯦꯛꯇꯤꯚ ꯐꯦꯛꯇꯔ ꯑꯣꯏꯔꯤꯁꯤ ꯀꯅꯥꯅꯣ ꯍꯥꯏ ꯇꯥꯔꯒꯗꯤ ꯄꯣꯂꯤꯇꯤꯀꯦꯜ ꯄꯥꯔꯇꯤꯅ ꯑꯣꯏꯕꯤꯒꯗꯕꯅꯦꯕ ꯗꯦꯃꯣꯀ꯭ꯔꯦꯇꯤꯛ ꯀꯟꯇ꯭ꯔꯤꯗ꯫ ꯗꯦꯃꯣꯀ꯭ꯔꯦꯇꯤꯛ ꯁꯤꯁꯇꯦꯝꯁꯤꯗ ꯄꯣꯂꯤꯇꯤꯀꯦꯜ ꯄꯥꯔꯇꯤꯅ ꯁꯕꯖꯦꯛꯇꯤꯚ ꯐꯦꯛꯇꯔ ꯑꯣꯏꯒꯗꯕꯅꯤ꯫ ꯃꯥꯅ ꯄ꯭ꯔꯖꯥ ꯃꯌꯥꯝꯕꯨ ꯂꯝꯖꯤꯡꯕꯤꯒꯗꯕꯅꯤ, ꯄꯟꯊꯨꯡꯗꯨ ꯇꯥꯟꯅ ꯄꯨꯒꯗꯕꯅꯤ, ꯄ꯭ꯔꯖꯥ ꯃꯌꯥꯝꯕꯨ ꯃꯤꯀꯞ ꯊꯣꯛꯍꯟꯒꯗꯕꯅꯦꯕ꯫ ꯗꯦꯠꯁ ꯋꯥꯏ ꯄꯣꯂꯤꯇꯤꯀꯦꯜ ꯄꯥꯔꯇꯤ, ꯃꯤꯌꯥꯝꯒꯤꯗꯃꯛꯇ ꯈꯟꯕ ꯄꯣꯂꯤꯇꯤꯀꯦꯜ ꯄꯥꯔꯇꯤ ꯑꯃꯒꯤ ꯃꯊꯧꯁꯦ ꯑꯗꯨꯛꯀꯤ ꯃꯇꯤꯛ ꯇꯥꯏ ꯍꯥꯏꯕ ꯇꯥꯏ꯫ ꯑꯗꯨꯅ ꯑꯩꯈꯣꯏꯅ ꯄ꯭ꯔꯤꯊꯤꯕꯤꯗ ꯊꯣꯛꯈꯤꯕ ꯔꯤꯚꯣꯂꯨꯁꯟ ꯃꯌꯥꯝ ꯑꯃꯗ ꯑꯩꯈꯣꯏꯅ ꯈꯪꯉꯤ ꯃꯗꯨꯗꯤ ꯀꯔꯤꯅꯣ? ꯑꯩꯈꯣꯏꯒꯤ ꯆꯩꯅꯥ ꯈꯥꯡꯉꯕ, ꯑꯣꯠꯄꯤ ꯅꯩꯔꯕ ꯃꯤꯌꯥꯝꯁꯤꯅ ꯌꯥꯑꯣꯟ ꯑꯃꯗꯤ ꯑꯗꯨꯝ ꯃꯊꯧ ꯇꯥꯏꯌꯦꯕ, ꯑꯍꯣꯡꯕ ꯑꯃꯗꯤ ꯃꯊꯧ ꯇꯥꯏꯌꯦꯕ꯫ ꯌꯥꯑꯣꯟ ꯍꯥꯏꯁꯤ ꯚꯥꯕ ꯑꯃꯗ ꯆꯠꯈꯤꯕ ꯌꯥꯏ꯫ ꯌꯥꯑꯣꯟ ꯍꯥꯏꯕꯗꯤ ꯑꯍꯣꯡꯕ ꯍꯥꯏꯕꯅꯤ, ꯑꯍꯣꯡꯕ ꯑꯑꯣꯟꯕ ꯍꯥꯏꯕꯅꯤ꯫ ꯑꯩꯈꯣꯏꯅ ꯑꯑꯣꯟꯕꯁꯤꯃ ꯄꯨꯔꯛꯅꯕ ꯍꯣꯠꯅꯕꯗ, ꯌꯦꯁ, ꯑꯑꯣꯟꯕ ꯑꯃ ꯄꯨꯔꯛꯅꯕ ꯍꯣꯠꯅꯕꯗ ꯂꯝꯕꯤ ꯑꯅꯤ ꯂꯩ꯫ ꯚꯥꯏꯑꯣꯂꯦꯟꯁꯀꯤ ꯄꯥꯝꯕꯩꯅ ꯑꯣꯟꯅꯕ ꯍꯣꯠꯅꯈꯤꯕ ꯌꯥꯏ, ꯅꯠꯇ꯭ꯔꯒ ꯗꯦꯃꯣꯀ꯭ꯔꯦꯇꯤꯛ ꯄꯥꯝꯕꯩꯅ ꯑꯣꯟꯅꯅꯕ ꯍꯣꯠꯅꯈꯤꯕ ꯌꯥꯏ꯫ ꯄꯣꯂꯤꯇꯤꯀꯦꯜ ꯄꯥꯔꯇꯤ ꯑꯣꯏꯅ ꯊꯣꯛꯂꯛꯏꯕꯁꯤꯗꯤ ꯗꯦꯃꯣꯀ꯭ꯔꯦꯇꯤꯛ ꯄꯥꯝꯕꯩꯅ ꯍꯣꯠꯅꯖꯒꯦ ꯍꯥꯏꯕꯅꯤ, ꯑꯑꯣꯟꯕ ꯑꯃ ꯄꯨꯔꯛꯅꯕ ꯍꯣꯠꯅꯖꯒꯦ ꯍꯥꯏꯕꯅꯤ꯫ ꯑꯗꯨꯅ ꯄ꯭ꯔꯤꯊꯤꯕꯤꯗ ꯊꯣꯛꯈꯤꯕ ꯑꯩꯈꯣꯏꯅ 1688ꯀꯤ ꯒ꯭ꯂꯣꯔꯤꯌꯁ ꯔꯤꯚꯣꯂꯨꯁꯟꯗꯒꯤ ꯍꯧꯔꯒ 1776ꯀꯤ ꯑꯃꯦꯔꯤꯀꯥꯟ ꯔꯤꯚꯣꯂꯨꯁꯟ, ꯑꯗꯨꯒ 1789ꯒꯤ ꯑꯩꯈꯣꯏꯒꯤ ꯐ꯭ꯔꯦꯟꯆ ꯔꯤꯚꯣꯂꯨꯁꯟ, ꯑꯗꯨꯒ 1917ꯒꯤ ꯒ꯭ꯔꯦꯠ ꯑꯣꯛꯇꯣꯕꯔ ꯁꯣꯁꯤꯌꯦꯂꯤꯁ ꯔꯤꯚꯣꯂꯨꯁꯟ, 1949ꯒꯤ Chinese revolution, Cuba revolution, Cuban revolution, ꯁꯤ ꯃꯌꯥꯝꯁꯦ ꯑꯩꯈꯣꯏ ꯂꯣꯏ ꯈꯪꯉꯦ꯫ ꯃꯗꯨꯗꯤ ꯄꯥꯝꯕꯩ ꯑꯃꯅ ꯅꯠꯇ꯭ꯔꯒ ꯑꯃꯅ ꯑꯩꯈꯣꯏꯒꯤ ꯁꯤꯖꯤꯟꯅꯔꯀꯥꯟꯗ ꯑꯩꯈꯣꯏꯒꯤ ꯉꯁꯥꯏꯒꯤ ꯂꯩꯕꯥꯛꯇꯨꯒꯤ ꯅꯤꯡꯇꯝꯕ ꯌꯥꯋꯣꯟꯁꯦ ꯄꯨꯔꯛꯈꯤꯕ ꯉꯥꯛꯇꯅꯦꯕ꯫ ꯑꯗꯨꯅ ꯃꯁꯤꯗ ꯑꯩꯈꯣꯏꯅ ꯁꯤꯖꯤꯟꯅꯈꯤꯕ ꯄꯣꯠꯇꯨꯗꯤ ꯁꯤꯗ ꯑꯃꯨꯛ ꯁꯤꯒꯤ ꯌꯥꯋꯣꯟꯁꯤꯃ ꯑꯩꯈꯣꯏꯒꯤ ꯑꯍꯣꯡꯕꯁꯤꯃ ꯄꯨꯔꯛꯅꯕ ꯍꯣꯠꯅꯕꯗ ꯂꯤꯗꯔꯁꯤꯡꯁꯤꯒꯤ ꯊꯧꯗꯥꯡꯁꯤ ꯌꯥꯝ ꯁꯥꯊꯤꯅ ꯆꯥꯎꯋꯦ ꯍꯥꯏꯇꯥꯔꯦ꯫ ꯑꯗꯨꯅ ꯑꯅꯧꯕ ꯄꯥꯔꯇꯤꯁꯤꯒꯤ ꯂꯤꯗꯔꯁꯤꯡꯗ ꯑꯩꯈꯣꯏꯅ ꯑꯥꯁꯥ ꯇꯧꯏ꯫ ꯃꯗꯨꯗꯤ ꯀꯔꯤꯒꯤꯅꯣꯕꯨ ꯆꯞ ꯆꯥꯕ ꯃꯤꯌꯥꯝꯒꯤ ꯏꯝꯄꯜ ꯈꯪꯕ ꯑꯗꯨꯒꯨꯝꯕ ꯂꯤꯗꯔ ꯑꯣꯏꯒꯅꯤꯅ ꯑꯩꯈꯣꯏꯅ ꯈꯜꯂꯤ꯫ ꯑꯗꯨꯅ ꯑꯩꯈꯣꯏ ꯑꯃꯕꯨ ꯑꯣꯏꯔꯣ, ꯑꯃꯕꯨ ꯑꯣꯏꯔꯣ, ꯂꯤꯗꯔꯁꯤꯡꯁꯤꯒꯤ ꯐꯤꯔꯦꯞꯁꯤ ꯌꯥꯝ ꯗꯔꯀꯥꯔ ꯂꯩꯌꯦꯕ꯫ ꯂꯤꯗꯔꯁꯤꯡꯁꯤꯒꯤ ꯕꯤꯍꯦꯕꯤꯌꯔ ꯌꯦꯡꯉꯀꯥꯟꯗ ꯑꯩꯈꯣꯏ ꯃꯌꯥꯝꯗꯤ ꯃꯈꯣꯏꯒꯤ ꯃꯇꯨꯡ ꯏꯟꯗꯣꯏꯅꯦꯕ꯫ ꯑꯗꯨꯅ ꯂꯤꯗꯔꯁꯤꯡꯁꯤꯗ ꯃꯥꯒꯤ ꯕꯤꯍꯦꯕꯤꯌꯔꯁꯦ ꯍꯦꯛ ꯁꯣꯏꯔꯛꯄ ꯃꯇꯝꯗ ꯑꯩꯈꯣꯏ ꯑꯋꯥꯕ ꯑꯣꯏ ꯍꯥꯏꯇꯥꯔꯦ, ꯃꯈꯣꯏꯒꯤ ꯃꯇꯨꯡꯁꯤ ꯀꯥꯏ ꯍꯥꯏꯇꯥꯔꯦ꯫ ꯑꯗꯨꯅ ꯀꯩꯗꯧꯅꯨꯡꯗꯁꯨ ꯑꯩꯈꯣꯏꯅ ꯎꯈꯤꯕ ꯃꯌꯥꯝꯁꯦ, ꯑꯩꯈꯣꯏꯅ ꯍꯦꯛ ꯉꯁꯤ ꯐꯥꯎꯕꯗ ꯎꯈꯤꯕ ꯑꯩꯈꯣꯏꯒꯤ ꯔꯤꯚꯣꯂꯨꯁꯅꯔꯤ ꯂꯤꯗꯔꯁ ꯃꯌꯥꯝꯁꯦ, ꯃꯈꯣꯏꯒꯤ ꯐꯤꯔꯦꯞꯁꯦ ꯁꯥꯊꯤꯅ ꯆꯨꯝꯃꯦ ꯍꯥꯏꯇꯥꯔꯦ꯫ ꯑꯗꯣ ꯃꯥꯒꯤ ꯃꯥꯒꯤ ꯑꯣꯄꯤꯅꯤꯌꯟꯗꯤ ꯇꯣꯉꯥꯟ ꯇꯣꯉꯥꯟꯅ ꯄꯤ꯫ ꯑꯗꯨꯕꯨ ꯃꯤꯌꯥꯝꯕꯨ ꯅꯤꯡꯇꯝꯅꯅꯕꯒꯤ, ꯃꯤꯌꯥꯝꯒꯤ ꯏꯃꯥꯟꯁꯤꯄꯦꯁꯟꯒꯤ ꯄꯥꯟꯗꯝꯗꯨꯃꯗꯤ ꯃꯈꯣꯏꯅ ꯌꯥꯝꯅ ꯑꯩꯈꯣꯏꯒꯤ ꯉꯁꯥꯏꯒꯤ ꯍꯟꯕ ꯂꯩꯇꯅ ꯍꯣꯠꯅꯔꯀꯥꯟꯗ ꯄꯨꯔꯛꯄ ꯉꯝꯈꯤꯕ ꯉꯥꯛꯇꯅꯦꯕ꯫ ꯑꯗꯨꯅ ꯅꯦꯜꯁꯟ ꯃꯟꯗꯦꯂꯥ ꯍꯥꯏꯅ ꯁꯥꯎꯠ ꯑꯐ꯭ꯔꯤꯀꯥꯒꯤ ꯔꯤꯚꯣꯂꯨꯁꯅꯔꯤ ꯂꯤꯗꯔ ꯍꯥꯏꯇꯥꯔꯦ, ꯃꯥꯅ ꯍꯥꯏ, ꯔꯤꯚꯣꯂꯨꯁꯟ ꯑꯁꯦ ꯕꯦꯁꯤꯛ ꯔꯥꯏꯠ ꯈꯔ ꯐꯪꯅꯅꯕꯒꯤꯗꯃꯛꯇ, ꯕꯦꯁꯤꯛ ꯔꯥꯏꯠꯁꯤꯡꯗꯣ ꯐꯪꯅꯅꯕꯒꯤꯗꯃꯛꯇ ꯊꯦꯡꯅꯕꯗꯨ ꯔꯤꯚꯣꯂꯨꯁꯟꯅ ꯍꯥꯏ꯫ ꯑꯗꯣ ꯁꯤꯒꯤꯁꯤꯗ ꯕꯦꯁꯤꯛ ꯔꯥꯏꯠ ꯐꯪꯅꯅꯕ ꯍꯣꯠꯅꯕ ꯃꯇꯝꯁꯤꯗ ꯌꯥꯝꯅ ꯃꯔꯨ ꯑꯣꯏꯔꯤꯗꯤ ꯀꯩꯅꯣꯕꯨ, ꯀ꯭ꯌꯨꯕꯥꯒꯤ ꯐꯤꯗꯦꯜ ꯀꯥꯁꯇ꯭ꯔꯣꯅ ꯁꯨꯃꯥꯏꯅ ꯍꯥꯏ, ꯑꯩꯈꯣꯏ ꯅꯪꯒꯤ ꯗꯦꯃꯣꯀ꯭ꯔꯦꯇꯤꯛ ꯃꯤꯟꯁꯇ, ꯁꯥꯟꯇꯤꯒꯤ ꯃꯤꯟꯁꯇ ꯍꯣꯠꯅꯕ ꯌꯥꯔꯤꯉꯩ ꯃꯇꯝꯗ ꯚꯥꯏꯑꯣꯂꯦꯟꯁꯀꯤ ꯃꯤꯟꯁ ꯁꯤꯖꯤꯟꯅꯕ ꯇꯥꯔꯒꯗꯤ ꯃꯗꯣ ꯑꯉꯥꯎꯕ ꯇꯥꯒꯅꯤ ꯍꯥꯏ꯫ ꯆꯍꯤ 39ꯗ ꯁꯤꯈꯤꯕ ꯌꯥꯝꯅ ꯅꯧꯕ ꯍꯥꯏꯇꯥꯔꯦ, ꯆꯤ ꯒꯣꯕꯦꯔꯥ ꯀꯣ, ꯌꯥꯝꯅ ꯃꯃꯤꯡ ꯆꯠꯄ, ꯀ꯭ꯌꯨꯕꯥꯒꯤ ꯅꯤꯡꯇꯝꯕ ꯏꯍꯧꯗ ꯌꯥꯎꯔꯝꯕ, ꯑꯗꯨꯒ ꯂꯦꯇꯤꯟ ꯑꯃꯦꯔꯤꯀꯥꯒꯤ ꯂꯩꯕꯥꯛ ꯃꯌꯥꯝ ꯑꯃ ꯅꯤꯡꯇꯝꯅꯕ ꯍꯣꯠꯅꯕꯗ ꯃꯥꯡꯖꯤꯟ ꯊꯥꯈꯤꯕ ꯃꯍꯥꯛꯅ ꯍꯥꯏ, ꯅꯤꯡꯇꯝꯕ ꯍꯥꯏꯕ, ꯌꯥꯑꯣꯟ ꯍꯥꯏꯕꯁꯤꯗꯤ ꯑꯩꯈꯣꯏꯅ ꯈꯨꯠꯅ ꯍꯦꯛꯀꯗꯕ ꯎꯍꯩꯗꯨꯅꯦꯕ, ꯇꯥꯔꯛꯄ ꯉꯥꯏꯒꯗꯕ ꯅꯠꯇꯦ, ꯍꯦꯛꯀꯗꯕꯅꯦ ꯍꯥꯏꯕ꯫ ꯚꯥꯏꯑꯣꯂꯦꯟꯁ ꯗꯔꯀꯥꯔ ꯂꯩ ꯍꯥꯏꯕꯅꯦꯕ꯫ ꯑꯗꯨꯒ ꯃꯥꯎꯁꯤꯇꯨꯡꯅ, ꯆꯤꯅꯥꯒꯤ ꯃꯥꯎꯁꯤꯇꯨꯡ ꯍꯥꯏ, "Revolution comes from barrel." Revolution ꯑꯗꯨꯗꯤ ꯀꯥꯞꯄ ꯀꯥꯟꯗ ꯄꯨꯔꯛꯀꯗꯕꯅꯦ, ꯋꯥꯔ ꯍꯥꯏꯕꯁꯦ ꯁꯥꯟꯇꯤꯒꯤꯗꯃꯛꯇꯅꯦꯅ ꯍꯥꯏꯔꯝꯃꯦꯕ꯫ ꯑꯗꯨꯕꯨ ꯅꯥꯀꯜ ꯑꯃꯔꯣꯝꯗ ꯏꯟꯗꯤꯌꯥꯗꯁꯨ ꯑꯗꯨꯝ ꯇꯧꯔꯤꯗꯨꯅꯤ꯫ ꯏꯟꯗꯤꯌꯥꯒꯤ ꯅꯦꯁꯅꯦꯜ ꯂꯤꯕꯔꯦꯁꯟ ꯃꯨꯚꯃꯦꯟꯗ ꯅꯦꯇꯥꯖꯤꯈꯣꯏꯅ ꯍꯥꯏꯕꯅ, "ꯑꯩꯉꯣꯟꯗ ꯏ ꯄꯤꯌꯨ, ꯑꯩ ꯅꯉꯣꯟꯗ ꯅꯤꯡꯇꯝꯕ ꯄꯤꯒꯦ꯫ Give me your blood, I will give you freedom." ꯅꯤꯡꯇꯝꯕ ꯍꯥꯏꯕꯁꯦ ꯄꯤꯔꯛꯀꯗꯕ ꯅꯠꯇꯦ, ꯑꯩꯈꯣꯏꯅ ꯂꯧꯒꯗꯕꯅꯤ꯫ It is not given, it is taken ꯍꯥꯏꯌꯦꯕ꯫ ꯑꯗꯨꯅ, ꯑꯗꯨꯕꯨ ꯑꯃꯔꯣꯝꯗ ꯃꯍꯥꯠꯃ ꯒꯥꯟꯙꯤꯅꯗꯤ ꯃꯤꯑꯣꯏꯕꯒꯤ ꯊꯃꯣꯏꯗꯨ ꯆꯦꯟꯖ ꯇꯧꯍꯜꯂꯀꯥꯟꯗ ꯑꯩꯒꯤ ꯑꯄꯥꯝꯕꯗꯨ ꯐꯪꯒꯗꯕꯅꯤ꯫ ꯃꯤꯑꯣꯏꯕ ꯍꯥꯏꯕꯁꯦ ꯐꯠꯇꯕ ꯂꯩꯇꯦ꯫ ꯕ꯭ꯔꯤꯇꯤꯁ ꯍꯥꯏꯕꯁꯦ ꯐꯠꯇꯕꯅꯦꯅ ꯑꯩꯈꯣꯏꯅ ꯂꯧꯕ ꯌꯥꯔꯣꯏ꯫ ꯕ꯭ꯔꯤꯇꯤꯁ ꯅꯠꯇꯦ ꯐꯠꯇ꯭ꯔꯤꯁꯦ꯫ ꯀꯅꯥꯅꯣ ꯐꯠꯇ꯭ꯔꯤꯁꯦ ꯍꯥꯏ ꯇꯥꯔꯒꯗꯤ ꯕ꯭ꯔꯤꯇꯤꯁꯀꯤ ꯋꯥꯈꯜꯗꯨꯅꯦꯕ꯫ ꯏꯐ ꯅꯍꯥꯛꯅ ꯕ꯭ꯔꯤꯇꯤꯁꯀꯤ ꯋꯥꯈꯜꯗꯣ ꯆꯦꯟꯖ ꯇꯧꯍꯟꯕ ꯉꯝꯕ ꯇꯥꯔꯒꯗꯤ ꯕ꯭ꯔꯤꯇꯤꯁꯇꯣ ꯑꯐꯕ ꯑꯣꯏꯒꯅꯤꯅ ꯇꯧꯔꯒ ꯅꯟ ꯚꯥꯏꯑꯣꯂꯦꯟꯁꯀꯤ ꯄꯥꯝꯕꯩ ꯁꯤꯖꯤꯟꯅꯈꯤꯕ꯫ ꯌꯥꯝꯅ ꯆꯥꯎꯕ ꯔꯤꯚꯣꯂꯨꯁꯅꯔꯤꯅꯦꯅ ꯑꯩꯈꯣꯏꯅ ꯂꯧꯔꯤꯕ ꯒ꯭ꯔꯦꯠ ꯑꯣꯛꯇꯣꯕꯔ ꯁꯣꯁꯤꯌꯦꯂꯤꯁ ꯔꯤꯚꯣꯂꯨꯁꯟꯒꯤ ꯂꯝꯖꯤꯡꯕ ꯂꯦꯅꯤꯟꯅ ꯍꯥꯏ, "Give me an organization, I will give you freedom" ꯍꯥꯏꯕꯅꯦ꯫ ꯑꯩꯉꯣꯟꯗ ꯑꯣꯔꯒꯅꯥꯏꯖꯦꯁꯟ ꯑꯃ ꯄꯤꯌꯨ, ꯑꯩ ꯅꯉꯣꯟꯗ ꯅꯤꯡꯇꯝꯕ ꯄꯤꯒꯦ ꯍꯥꯏꯕꯅꯦꯕ꯫ ꯃꯁꯤ ꯍꯧꯖꯤꯛ ꯄꯣꯂꯤꯇꯤꯀꯦꯜ ꯄꯥꯔꯇꯤꯁꯤꯡꯗꯗꯤ, ꯍꯧꯖꯤꯛ ꯑꯩꯈꯣꯏꯅ ꯂꯤꯡꯈꯠꯂꯤꯕ ꯄꯣꯂꯤꯇꯤꯀꯦꯜ ꯄꯥꯔꯇꯤꯁꯤꯡꯁꯤꯁꯨ ꯁꯤ ꯃꯊꯧ ꯇꯥꯔꯤꯅꯦꯕ꯫ ꯑꯣꯔꯒꯅꯥꯏꯖꯦꯁꯟꯅꯦꯕ ꯑꯩꯈꯣꯏꯅ ꯇꯧꯗꯣꯏꯁꯦ꯫ ꯃꯤꯌꯥꯝ ꯃꯤꯀꯞ ꯊꯣꯛꯍꯟꯕ ꯇꯥꯏ, ꯃꯤꯌꯥꯝꯗ ꯂꯝꯕꯤꯗꯣ ꯇꯥꯛꯄ ꯇꯥꯏ, ꯄꯟꯊꯨꯡꯗꯣ ꯇꯥꯛꯄ ꯇꯥꯏ, ꯑꯗꯨꯒ ꯂꯝꯖꯤꯡꯕꯤꯕ ꯇꯥꯏ꯫ ꯂꯝꯖꯤꯡꯕ ꯇꯥꯏꯕ ꯃꯤꯌꯥꯝꯗꯣ, ꯑꯗꯨꯒ ꯄꯟꯊꯨꯡꯗꯣ ꯌꯧꯅꯕ ꯆꯠꯀꯗꯕꯅꯦꯕ꯫ ꯃꯁꯤ ꯑꯣꯔꯒꯅꯥꯏꯖꯦꯁꯟ ꯀꯧꯋꯦꯕ꯫ ꯑꯗꯨꯅ ꯃꯁꯤꯒꯤ ꯑꯣꯔꯒꯅꯥꯏꯖꯦꯁꯟꯁꯤꯗ ꯑꯩꯈꯣꯏꯅ ꯆꯪꯁꯤꯜꯂꯒ ꯉꯁꯤ ꯑꯩꯈꯣꯏꯒꯤ ꯉꯁꯥꯏꯒꯤ ꯂꯩꯔꯤꯕ ꯂꯩꯕꯥꯛ ꯑꯁꯤꯒꯤ ꯑꯩꯈꯣꯏꯅ ꯌꯦꯡꯍꯩꯗ꯭ꯔꯕ, ꯑꯩꯈꯣꯏꯅ ꯋꯥꯖꯔꯕ ꯍꯥꯏꯇꯥꯔꯦ, ꯁꯤꯒꯤ ꯁꯛꯇꯝ ꯃꯌꯥꯝꯁꯦ ꯃꯁꯤꯒꯤ ꯌꯥꯑꯣꯜ ꯑꯃ ꯄꯨꯔꯛꯅꯕ ꯍꯣꯠꯅꯕꯗ ꯑꯩꯈꯣꯏꯒꯤ ꯁꯣꯏꯗꯅ ꯑꯩꯈꯣꯏꯒꯤ ꯃꯥꯡ ꯊꯥꯅ ꯇꯧꯕꯤꯔꯛꯀꯅꯤꯅ ꯈꯜꯂꯤ꯫ ꯃꯔꯝ ꯑꯗꯨꯅ ꯉꯁꯤ ꯌꯥꯝ ꯅꯨꯡꯉꯥꯏꯕ ꯑꯃꯅ, ꯍꯧꯖꯤꯛ ꯆꯦꯖꯥꯏ ꯑꯃꯈꯛ ꯌꯦꯜꯂꯛꯄꯗ ꯑꯩꯈꯣꯏꯒꯤ ꯄꯥꯔꯇꯤꯁꯤꯒꯤ, ꯑꯩ ꯑꯔꯣꯏꯕ ꯑꯣꯏꯖꯒꯦ, ꯄꯥꯔꯇꯤꯁꯤꯒꯤ ꯏꯗꯤꯑꯣꯂꯣꯖꯤ, ꯄꯥꯔꯇꯤꯒꯤ ꯑꯥꯏꯗꯤꯑꯣꯂꯣꯖꯤꯁꯦ ꯗꯦꯃꯣꯀ꯭ꯔꯦꯇꯤꯛ ꯁꯣꯁꯤꯌꯦꯂꯤꯖꯝ ꯍꯥꯏꯅ ꯋꯥꯍꯩ ꯑꯅꯤꯈꯛ ꯊꯥꯔꯒ ꯄꯥꯔꯇꯤꯒꯤ ꯑꯥꯏꯗꯤꯑꯣꯂꯣꯖꯤꯗ ꯊꯝꯃꯝꯃꯤ꯫ ꯁꯤꯒꯤ ꯃꯇꯥꯡꯗ ꯈꯤꯇꯪ ꯊꯝꯖꯒꯦ꯫ ꯑꯩꯈꯣꯏꯁꯤ ꯏꯟꯗꯤꯌꯥꯁꯤ ꯗꯦꯃꯣꯀ꯭ꯔꯦꯇꯤꯛ ꯀꯟꯇ꯭ꯔꯤ ꯑꯃꯅꯤ꯫ ꯗꯦꯃꯣꯀ꯭ꯔꯦꯁꯤ ꯍꯥꯏꯕꯁꯦ ꯄ꯭ꯔꯤꯊꯤꯕꯤꯗ ꯂꯩꯔꯤꯕ ꯁꯤꯁꯇꯦꯝ ꯃꯌꯥꯝꯒꯤ ꯃꯅꯨꯡꯗ ꯈ꯭ꯋꯥꯏꯗꯒꯤ ꯍꯦꯟꯅ ꯍ꯭ꯌꯨꯃꯦꯟ ꯔꯥꯏꯠꯁ ꯑꯦꯟꯖꯣꯏ ꯇꯧꯏ, ꯃꯤꯑꯣꯏꯕꯒꯤ ꯍꯛ ꯈ꯭ꯋꯥꯏꯗꯒꯤ ꯍꯦꯟꯅ ꯄꯤ ꯍꯥꯏꯕꯒꯤꯗꯃꯛꯇ ꯗꯦꯃꯣꯀ꯭ꯔꯦꯇꯤꯛ ꯁꯤꯁꯇꯦꯝꯁꯦ ꯄꯨꯝꯅꯃꯛꯅ ꯄꯥꯝꯅꯩꯌꯦꯕ꯫ ꯋꯥꯏ ꯉꯁꯤ ꯏꯟꯗꯤꯌꯥꯗ ꯀꯩꯗꯧꯕꯒꯤ ꯗꯦꯃꯣꯀ꯭ꯔꯦꯇꯤꯛ ꯁꯤꯁꯇꯦꯝꯁꯦ ꯂꯩꯅ ꯂꯩꯅ ꯑꯩꯈꯣꯏꯅ ꯋꯥꯔꯤꯅꯣ ꯍꯥꯏ ꯇꯥꯔꯒꯗꯤ, ꯁꯤꯒꯤ ꯗꯦꯃꯣꯀ꯭ꯔꯦꯁꯤꯁꯦ ꯀꯦꯄꯤꯇꯦꯂꯤꯁ ꯗꯦꯃꯣꯀ꯭ꯔꯦꯁꯤ ꯀꯧꯋꯦꯕ꯫ ꯀꯦꯄꯤꯇꯦꯂꯤꯁ ꯗꯦꯃꯣꯀ꯭ꯔꯦꯁꯤ ꯀꯧꯋꯦꯕ ꯏꯟꯗꯤꯌꯥꯗ ꯂꯩꯔꯤꯕ ꯗꯦꯃꯣꯀ꯭ꯔꯦꯁꯤꯁꯦ꯫ ꯑꯗꯨꯅ ꯃꯁꯤꯒꯤ ꯗꯦꯃꯣꯀ꯭ꯔꯦꯁꯤꯁꯤꯗꯤ ꯀꯩꯗꯧꯕ? ꯃꯁꯤꯅ ꯉꯁꯥꯏꯒꯤ ꯀꯅꯥꯒꯤ ꯐꯦꯚꯔꯗ ꯇꯧꯒꯦ ꯍꯥꯏꯕꯨ, ꯉꯁꯥꯏꯒꯤ ꯑꯩꯈꯣꯏꯒꯤ ꯀ꯭ꯂꯥꯁ ꯁꯣꯁꯥꯏꯇꯤꯗ ꯃꯊꯛꯇ ꯂꯩꯔꯤꯕ ꯀ꯭ꯂꯥꯁꯁꯦ ꯁꯤꯒꯤ ꯐꯦꯚꯔꯗ ꯊꯕꯛ ꯇꯧꯋꯦꯕ꯫ ꯑꯗꯨꯒ ꯔꯥꯖꯅꯤꯇꯤ ꯈꯛꯇꯗꯅꯦꯕ ꯑꯩꯈꯣꯏꯗ ꯄꯤꯔꯤꯕ ꯅꯤꯡꯇꯝꯕꯁꯦ꯫ ꯁꯦ, ꯏꯀ꯭ꯋꯦꯜ ꯔꯥꯏꯠ, ꯏꯀ꯭ꯋꯦꯜ ꯔꯥꯏꯠ ꯍꯥꯏ, ꯏꯟꯗꯤꯌꯟ ꯀꯟꯁꯇꯤꯇ꯭ꯌꯨꯁꯟꯅ ꯄꯤꯔꯤꯁꯦ ꯏꯀ꯭ꯋꯦꯂꯤꯇꯤ ꯄꯤꯀꯣ꯫ ꯐꯟꯗꯥꯃꯦꯟꯇꯦꯜ ꯔꯥꯏꯠꯁꯦ ꯑꯩꯈꯣꯏꯗ ꯄꯤ, ꯑꯥꯔꯇꯤꯀꯜ 14ꯗꯒꯤꯅ 32 ꯐꯥꯎꯗ ꯑꯩꯈꯣꯏꯗ ꯐꯟꯗꯥꯃꯦꯟꯇꯦꯜ ꯔꯥꯏꯠꯁ ꯄꯤꯔꯤ꯫ ꯑꯦꯅꯤꯋꯦ, ꯁꯤꯒꯤ ꯄꯣꯠꯁꯤꯗꯩꯁꯤꯗ ꯑꯩꯈꯣꯏꯗ ꯄꯤꯔꯤꯁꯦ, ꯑꯩꯈꯣꯏ ꯄꯣꯂꯤꯇꯤꯀꯦꯜꯂꯤ ꯑꯩꯈꯣꯏ ꯏꯀ꯭ꯋꯦꯂꯤꯇꯤ, ꯏꯀ꯭ꯋꯦꯜ ꯔꯥꯏꯠ ꯐꯪꯉꯦ, ꯁꯤꯗꯤ ꯆꯨꯝꯃꯦꯕ꯫ ꯂꯥꯏꯔꯕ ꯌꯦꯅꯥꯛ ꯈꯨꯟꯕ, ꯃꯁꯥ ꯐꯕ ꯐꯠꯇꯕ, ꯅꯨꯄꯤ ꯅꯨꯄꯥ ꯈꯥꯏꯗꯅ ꯁꯤꯡꯒꯜ ꯇ꯭ꯔꯥꯟꯁꯐꯔꯦꯕꯜ ꯚꯣꯠꯅꯦꯕ, ꯚꯣꯠ ꯑꯃꯃꯝ ꯈꯛꯇꯅꯦꯕ ꯅꯝꯗꯣꯏꯁꯤ꯫ ꯃꯁꯤꯅ ꯑꯩꯈꯣꯏ ꯃꯥꯟꯅꯩ ꯁꯤ ꯇꯥꯛꯑꯦꯕ꯫ ꯋꯦꯔꯦꯁ ꯏꯀꯣꯅꯣꯃꯤꯀꯦꯂꯤ ꯌꯦꯡ ꯇꯥꯔꯒꯗꯤ ꯑꯩꯈꯣꯏ ꯃꯥꯟꯅꯔꯤꯕ꯭ꯔꯕ? ꯏꯀꯣꯅꯣꯃꯤꯀꯦꯂꯤ ꯃꯥꯟꯅꯔꯤꯕ꯭ꯔꯕ? ꯑꯩꯈꯣꯏꯒꯤ ꯉꯁꯤ ꯁꯤꯗꯩꯁꯤꯗ ꯑꯩꯈꯣꯏ ꯇꯤꯜꯂꯤꯕ ꯃꯌꯥꯝꯁꯦ ꯅꯣꯡꯃꯗ ꯂꯨꯄꯥ ꯀꯌꯥ ꯀꯌꯥ ꯊꯣꯛꯀꯦꯕ? ꯆꯍꯤ ꯑꯃꯒꯤ ꯏꯟꯀꯝ ꯀꯌꯥꯅꯣ, ꯊꯥꯒꯤ ꯏꯟꯀꯝ ꯀꯌꯥꯅꯣꯕ? ꯏꯟꯗꯤꯌꯥꯗ ꯃꯣꯅꯣꯄꯣꯂꯤ ꯍꯥꯎꯁ 400-500 ꯂꯩꯔꯤꯁꯦ, ꯃꯈꯣꯏꯒꯤ ꯁꯦꯀꯦꯟ ꯑꯃꯒꯤ ꯏꯟꯀꯝꯁꯦ ꯀꯌꯥꯅꯣꯕ? ꯃꯈꯣꯏꯒꯤ ꯁꯦꯀꯦꯟ ꯑꯃꯒꯤ ꯏꯟꯀꯝꯁꯦ ꯀ꯭ꯔꯣꯔ 40,000, 50, 60 ꯁꯨꯃꯥꯏꯅ ꯄꯥꯏꯌꯦꯕ, ꯁꯦꯀꯦꯟꯗ ꯄꯥꯏꯌꯦꯕ ꯃꯈꯣꯏꯒꯤ ꯏꯟꯀꯝꯅ꯫ ꯑꯩꯈꯣꯏꯒꯤꯅ ꯆꯍꯤꯗ ꯉꯁꯥꯏꯒꯤ ꯀꯌꯥ ꯐꯪꯉꯒꯦ ꯑꯗꯨ ꯈꯪꯗꯕ ꯄꯣꯠꯅꯦꯕ ꯇꯧꯔꯤꯁꯦ꯫ ꯑꯗꯨꯅ ꯁꯤꯒꯤ ꯏꯀꯣꯅꯣꯃꯤꯀꯦꯂꯤ ꯃꯥꯟꯅꯗ꯭ꯔꯤꯕꯁꯦ ꯀꯔꯤꯒꯤꯅꯣ ꯍꯥꯏ ꯇꯥꯔꯒꯗꯤ, ꯁꯣꯁꯤꯌꯦꯂꯤꯖꯝ ꯍꯥꯏꯕ ꯄꯣꯠꯁꯤ ꯌꯥꯎꯗꯕꯒꯤꯅꯦꯕ꯫ ꯑꯗꯨꯅ ꯁꯣꯁꯤꯌꯦꯂꯤꯖꯝ ꯍꯥꯏꯕ ꯄꯣꯠꯁꯦ, ꯁꯣꯁꯤꯌꯦꯂꯤꯁ ꯍꯥꯏꯕ ꯇꯥꯔꯝꯁꯦ, ꯃꯁꯤꯗꯤ ꯑꯩꯒꯤ ꯁꯕꯖꯦꯛꯅꯤ, ꯑꯗꯣ ꯃꯇꯝꯗꯤ ꯂꯧꯖꯔꯣꯏ꯫ ꯑꯗꯨꯅ ꯁꯤꯗꯤ ꯏꯀꯣꯅꯣꯃꯤꯛ ꯏꯀ꯭ꯋꯦꯂꯤꯇꯤ ꯐꯪꯅꯅꯕ ꯍꯣꯠꯅꯕꯗ ꯁꯣꯁꯤꯌꯦꯂꯤꯖꯝ ꯀꯧꯏ꯫ ꯑꯗꯨꯅ ꯕ꯭ꯔꯤꯇꯦꯟꯒꯤ ꯂꯥꯁꯀꯤ ꯀꯧꯕ ꯔꯥꯏꯇꯔ ꯑꯃꯈꯛꯅ ꯁꯨꯃꯥꯏꯅ ꯍꯥꯏꯔꯝꯃꯦ, "Political liberty without economic equality is meaningless" ꯍꯥꯏꯅ꯫ ꯔꯥꯖꯅꯤꯇꯤꯒꯤ ꯅꯤꯡꯇꯝꯕ ꯐꯪꯉꯒꯁꯨ ꯁꯦꯟ ꯊꯨꯝꯒꯤ ꯊꯣꯡ ꯃꯥꯟꯅꯕ ꯐꯪꯗ꯭ꯔꯒꯗꯤ ꯃꯗꯨ ꯑꯔꯦꯝꯕꯅꯦ ꯍꯥꯏꯌꯦꯕ꯫ ꯑꯗꯨꯅ ꯑꯩꯈꯣꯏ ꯉꯁꯤ ꯁꯦꯟ ꯊꯨꯝꯒꯤ ꯊꯣꯡ ꯃꯥꯟꯅꯕ ꯐꯪꯗꯕꯅꯤꯅ ꯚꯥꯔꯠꯀꯤ ꯁꯪꯕꯤꯙꯥꯟꯒꯤ ꯄ꯭ꯔꯤꯑꯦꯝꯕꯜꯗ ꯁꯣꯁꯤꯌꯦꯂꯤꯁ ꯍꯥꯏꯕꯁꯤ ꯌꯥꯎꯏ, ꯑꯥꯏꯗꯤꯌꯦꯜ ꯃꯉꯥꯒꯤ ꯃꯅꯨꯡꯗ ꯁꯣꯁꯤꯌꯦꯂꯤꯁ ꯌꯥꯎꯏ, Sovereign Socialist Secular Democratic Republic ꯍꯥꯏꯕꯅꯤ ꯏꯟꯗꯤꯌꯥꯁꯦ꯫ ꯑꯗꯨꯕꯨ ꯁꯤꯒꯤ ꯁꯣꯁꯤꯌꯦꯂꯤꯁ ꯍꯥꯏꯕ ꯄꯣꯠꯁꯦ ꯃꯁꯤ ꯐꯖꯅ ꯏꯝꯄ꯭ꯂꯤꯃꯦꯟ ꯇꯧꯗꯕꯅ ꯃꯔꯝ ꯑꯣꯏꯔꯒ ꯑꯩꯈꯣꯏꯅ ꯉꯁꯤ ꯑꯋꯥꯕ ꯃꯌꯥꯝ ꯑꯃ, ꯏꯀꯣꯅꯣꯃꯤꯛ ꯀ꯭ꯔꯥꯏꯁꯤꯁ ꯃꯌꯥꯝ ꯑꯃ ꯑꯩꯈꯣꯏꯅ ꯃꯥꯌꯣꯛꯅꯔꯤꯕꯅꯤ ꯍꯥꯏꯕ ꯇꯥꯏ꯫ ꯃꯔꯝ ꯑꯗꯨꯅ ꯁꯤꯒꯨꯝꯕ ꯃꯌꯥꯝꯁꯦ ꯑꯩꯈꯣꯏꯒꯤ ꯉꯁꯥꯏꯒꯤ ꯗꯦꯃꯣꯀ꯭ꯔꯦꯇꯤꯛ ꯁꯣꯁꯤꯌꯦꯂꯤꯖꯝ ꯍꯥꯏꯕꯁꯦ ꯅꯣꯠ ꯑꯣꯟꯂꯤ ꯃꯃꯤꯡ ꯅꯠꯇꯕ, ꯃꯁꯦ ꯊꯕꯛꯇ ꯏꯝꯄ꯭ꯂꯤꯃꯦꯟ ꯇꯧꯕ ꯇꯥꯔꯒꯗꯤ ꯁꯤꯒꯤ ꯄꯥꯔꯇꯤꯁꯦ ꯃꯁꯦ ꯄ꯭ꯔꯖꯥꯒꯤꯗꯃꯛꯇ ꯑꯁꯦꯡꯕ ꯄꯥꯔꯇꯤ ꯑꯃ ꯑꯣꯏꯔꯒ ꯂꯝꯗꯝ ꯑꯁꯤꯒꯤ ꯌꯥꯑꯣꯟ ꯑꯃ ꯄꯨꯔꯛꯄꯗ ꯁꯣꯏꯗꯅꯃꯛꯀꯤ ꯃꯥꯡꯖꯤꯟ ꯊꯥꯅ ꯃꯤꯌꯥꯝꯅ ꯁꯧꯒꯠꯄ, ꯃꯤꯌꯥꯝꯅ ꯄꯥꯝꯕ ꯄꯥꯔꯇꯤ ꯑꯃ ꯑꯣꯏꯔꯒ ꯃꯤꯌꯥꯝꯒꯤ ꯁꯦꯕꯥ ꯇꯨꯡ ꯀꯣꯏꯅ ꯇꯧꯕ ꯉꯝꯒꯅꯤꯅ ꯈꯜꯂꯤ꯫ ꯃꯔꯝ ꯑꯗꯨꯅ ꯃꯁꯤꯒꯤ ꯊꯝꯕꯤꯔꯤꯕ ꯋꯥꯍꯩ ꯈꯔꯁꯦ, ꯃꯁꯦ ꯍꯥꯞꯄꯤꯔꯤꯕ ꯋꯥꯍꯩ ꯈꯔꯁꯦ, ꯁꯝꯅ ꯍꯥꯏꯔꯕꯗ ꯌꯥꯝꯅ ꯇꯦꯟꯕ ꯗꯦꯃꯣꯀ꯭ꯔꯦꯇꯤꯛ ꯁꯣꯁꯤꯌꯦꯂꯤꯖꯝ ꯍꯥꯏꯔꯤꯕ ꯑꯥꯏꯗꯤꯌꯣꯂꯣꯖꯤꯁꯤꯃꯛ ꯊꯕꯛꯇ ꯑꯣꯟꯊꯣꯛꯑꯒ ꯂꯝꯗꯝ ꯑꯁꯤꯒꯤ ꯄ꯭ꯔꯖꯥ ꯃꯌꯥꯝꯗ ꯅꯤꯡꯇꯝꯕꯒꯤ ꯃꯍꯥꯎꯗꯨ ꯄꯤꯕ ꯉꯝꯕ ꯑꯣꯏꯁꯅꯨ꯫ Thank you, everybody. Thank you so much. ꯊꯥꯒꯠꯆꯕ ꯐꯣꯡꯗꯣꯛꯆꯔꯤ ꯉꯁꯤꯒꯤ ꯁꯤꯒꯨꯝꯕ ꯊꯧꯔꯝꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ, ꯏꯀꯥꯏ ꯈꯨꯝꯅꯖꯔꯤꯕ ꯃꯤꯡꯑꯣꯟ ꯍꯪꯒꯠꯆꯔꯕꯗ ꯂꯩꯆꯣꯝꯕꯝ ꯒꯣꯄꯥꯜꯅ ꯊꯧꯔꯝꯁꯤꯒ ꯃꯔꯤ ꯂꯩꯅꯅ ꯆꯤꯐ ꯒꯦꯁꯀꯤ ꯋꯥꯔꯣꯜ ꯊꯝꯕꯤꯔꯝꯕ ꯑꯃꯨꯛꯀ ꯍꯟꯅ ꯇꯧꯕꯤꯃꯜ ꯈꯪꯕ ꯎꯠꯆꯔꯤ꯫ ꯊꯧꯔꯝ ꯑꯁꯤ ꯂꯣꯏꯁꯤꯜꯂꯛꯄ ꯑꯣꯏꯅ ꯍꯥꯏꯖꯕ ꯇꯥꯔꯦ, ꯉꯁꯤꯒꯤ ꯐꯝꯕꯥꯛꯊꯛꯇ ꯂꯦꯡꯁꯤꯟꯕꯤꯔꯤꯕ ꯊꯧꯔꯝ ꯑꯁꯤꯒꯤꯅ ꯄ꯭ꯔꯦꯁꯤꯗꯦꯟꯠ ꯑꯗꯨꯒ ꯗꯦꯃꯣꯀ꯭ꯔꯦꯇꯤꯛ ꯄꯤꯄꯜꯁ ꯐ꯭ꯔꯟꯠ, DPFꯀꯤꯁꯨ ꯄ꯭ꯔꯦꯁꯤꯗꯦꯟꯠ ꯑꯣꯏꯕꯤꯔꯤꯕ ꯃꯤꯡꯑꯣꯟ ꯍꯪꯒꯠꯆꯔꯕꯗ ꯗꯣꯛꯇꯔ ꯅꯥꯔꯦꯡꯕꯝ ꯔꯥꯖꯤꯕ ꯀꯨꯃꯥꯔꯅ ꯊꯧꯔꯝ ꯃꯄꯨꯒꯤ ꯋꯥꯔꯣꯜ ꯊꯝꯕꯤꯔꯅꯅꯕ ꯍꯥꯏꯗꯅ ꯑꯩ ꯅꯣꯜꯂꯨꯛꯆꯔꯤ꯫ ꯑꯍꯥꯟꯕꯃꯛꯇꯗ ꯉꯁꯤꯒꯤ ꯇꯤꯟꯕꯤꯔꯤꯕ ꯈ꯭ꯋꯥꯏ ꯇꯔꯥꯕꯨ ꯀꯣꯛ ꯅꯣꯟꯅ ꯏꯀꯥꯏ ꯈꯨꯝꯅꯕ ꯎꯠꯆꯔꯤ꯫ ꯉꯁꯤꯒꯤ ꯑꯍꯥꯟꯕ ꯄꯕ꯭ꯂꯤꯛ ꯀꯟꯚꯦꯟꯁꯟ ꯑꯃ, ꯗꯦꯃꯣꯀ꯭ꯔꯦꯇꯤꯛ ꯄꯤꯄꯜꯁ ꯐ꯭ꯔꯟꯠꯀꯤ, DPFꯀꯤ ꯁꯥꯐꯣꯡꯕ ꯅꯨꯃꯤꯠ ꯑꯁꯤꯗ ꯃꯌꯥꯏ ꯇꯥꯡꯕꯅ ꯂꯦꯡꯁꯤꯟꯕꯤꯔꯤꯕ ꯉꯁꯤꯒꯤ ꯆꯤꯐ ꯒꯦꯁ꯭ꯠ, ꯑꯩꯈꯣꯏ ꯄꯨꯝꯅꯃꯛꯅ ꯏꯀꯥꯏ ꯈꯨꯝꯅꯖꯔꯤꯕ ꯑꯣꯖꯥ ꯂꯩꯆꯣꯡꯕꯝ ꯒꯣꯄꯥꯜ, ꯄ꯭ꯔꯤꯟꯁꯤꯄꯥꯜ ꯀꯨꯝꯕꯤ ꯀꯣꯂꯦꯖ, ꯑꯃꯁꯨꯡ ꯆꯦꯌꯔꯃꯦꯟ SKL, ꯂꯣꯏꯅꯅ ꯒꯦꯁ꯭ꯠ ꯑꯣꯐ ꯑꯣꯅꯔꯗ ꯂꯦꯡꯁꯤꯟꯕꯤꯔꯤꯕ ꯑꯩꯈꯣꯏ ꯄꯨꯝꯅꯃꯛꯅ ꯏꯀꯥꯏ ꯈꯨꯝꯅꯖꯔꯤꯕ ꯑꯣꯖꯥ ꯑꯁꯥꯡ ꯀꯁꯔ, ꯁꯣꯁꯤꯌꯦꯜ ꯑꯦꯛꯇꯤꯚꯤꯁ꯭ꯠ, ꯑꯃꯗꯤ ꯑꯣꯖꯥ ꯑꯩꯈꯣꯏꯒꯤ ꯔꯦꯍꯖꯨꯗꯤꯟ ꯁꯦꯈ, ꯑꯣꯖꯥ ꯑꯩꯈꯣꯏꯅ ꯃꯌꯥꯝꯅ ꯑꯣꯖꯥ ꯁꯥꯃꯨ ꯍꯥꯏꯔ ꯈꯪꯅꯕ ꯑꯣꯖꯥ ꯑꯅꯤꯕꯨꯁꯨ ꯏꯀꯥꯏ ꯈꯨꯝꯅꯕ ꯎꯠꯆꯔꯤ꯫ ꯃꯥꯡꯗ ꯂꯦꯡꯁꯤꯟꯕꯤꯔꯤꯕ ꯉꯁꯤꯒꯤ ꯏꯟꯚꯥꯏꯇꯤꯁ, ꯑꯗꯨꯒ ꯏꯟꯇꯦꯂꯦꯛꯆꯨꯋꯦꯜꯁ, ꯃꯔꯨꯞ ꯃꯄꯥꯡꯁꯤꯡ, ꯏꯆꯦ ꯏꯆꯟꯁꯤꯡ, ꯏꯆꯤꯟ ꯏꯅꯥꯎꯁꯤꯡ, ꯄ꯭ꯔꯤꯟꯠ ꯑꯃꯁꯨꯡ ꯏꯂꯦꯛꯇ꯭ꯔꯣꯅꯤꯛ ꯃꯦꯗꯤꯌꯥꯒꯤ ꯏꯆꯤꯟ ꯏꯅꯥꯎꯁꯤꯡ, ꯂꯣꯏꯅꯅ ꯈꯨꯠꯁꯦꯝ ꯂꯥꯏꯚꯀꯤ ꯂꯥꯏꯚ ꯊꯥꯕꯤꯔꯤꯕ ꯏꯆꯤꯟ ꯏꯅꯥꯎꯁꯤꯡ ꯄꯨꯝꯅꯃꯛꯄꯨ ꯏꯀꯥꯏ ꯈꯨꯝꯅꯕ ꯎꯠꯆꯔꯤ꯫ ꯌꯥꯝꯅ ꯀꯨꯏꯅ ꯐꯝꯃꯛꯄꯩ ꯋꯥꯕꯗꯤ ꯋꯥꯔꯝꯒꯅꯤ, ꯑꯗꯨꯕꯨ ꯄ꯭ꯔꯁꯤꯗꯦꯟꯁꯤꯌꯦꯜ ꯁ꯭ꯄꯤꯆ ꯍꯥꯏꯕꯁꯤꯃꯛꯇꯕꯨ ꯌꯥꯝ ꯀꯥꯏꯒꯟꯕꯅꯤ, ꯑꯗꯨꯕꯨ ꯉꯁꯤ ꯑꯩ ꯉꯁꯥꯏꯗꯩ ꯂꯥꯏ ꯈꯣꯏꯔꯝꯕꯁꯦ ꯀꯥꯏꯕꯤꯗꯕ ꯍꯥꯏꯅ ꯑꯩꯅ ꯈꯣꯏꯔꯝꯖꯕꯅꯤ꯫ ꯉꯁꯤꯒꯤ DPF ꯃꯤꯌꯥꯝꯗ ꯁꯥꯐꯣꯡꯕꯒꯤ ꯅꯨꯃꯤꯠ ꯑꯁꯤꯗ ꯑꯩꯈꯣꯏꯒꯤ ꯅꯧꯅ ꯂꯤꯡꯈꯠꯆꯔꯛꯏꯕ ꯋꯥꯈꯜ ꯃꯥꯟꯅꯕ, ꯏꯃꯥ ꯂꯩꯕꯥꯛꯀꯤꯗꯃꯛꯇ ꯏ ꯀꯠꯊꯣꯛꯑꯁꯨ ꯌꯥꯔꯦ ꯍꯥꯏꯕ ꯄꯨꯛꯆꯦꯜ ꯁꯦꯡꯉꯕ ꯃꯌꯥꯝ ꯑꯃꯒꯤ ꯄ꯭ꯂꯦꯠꯐꯣꯝ ꯑꯃ ꯂꯩꯔꯝꯕꯁꯤꯗ ꯏꯁꯥꯁꯦ ꯑꯗꯨꯛꯀꯤ ꯃꯇꯤꯛ ꯍꯔꯥꯎꯖꯕꯅꯤ꯫ ꯑꯍꯥꯟꯕꯗ ꯅꯤꯡꯖꯤꯡ ꯃꯥꯡꯖꯤꯡꯕ, ꯋꯥꯈꯜꯁꯦ ꯆꯔꯥꯡꯅꯕ, ꯃꯅꯤꯄꯨꯔ ꯍꯥꯏꯁꯤꯅꯗꯤ ꯑꯣꯔꯒꯅꯥꯏꯖꯦꯁꯟꯁꯦ ꯄꯪꯂꯤꯡꯗ ꯂꯤꯡꯈꯠꯂꯒ ꯄꯪꯀꯥꯏꯗ ꯀꯥꯏꯕꯁꯤꯅ ꯃꯤꯁꯦ ꯊꯥꯖꯕ ꯉꯝꯅꯗꯕ, ꯑꯗꯨꯒꯨꯝꯕ ꯌꯥꯝ ꯂꯨꯔꯕ ꯇꯥꯟꯐꯝ ꯑꯃꯅꯤ꯫ ꯑꯗꯨꯕꯨ ꯇꯥꯏꯕꯪ ꯃꯄꯨꯅ ꯆꯥꯟꯕꯤꯕ ꯑꯣꯏꯒꯅꯤ꯫ ꯍꯟꯗꯛ ꯑꯩꯈꯣꯏꯅ ꯄꯨꯟꯃꯤꯟꯅꯔꯤꯕ ꯏꯆꯤꯟ ꯏꯅꯥꯎꯁꯤꯡ, ꯃꯔꯨꯞ ꯃꯄꯥꯡꯁꯤꯡ, ꯏꯆꯦ ꯏꯆꯟꯁꯤꯡ ꯄꯨꯝꯅꯃꯛꯁꯤꯡꯁꯦ ꯃꯁꯥꯒꯤ ꯑꯋꯥꯕ ꯈꯪꯗꯕ, ꯃꯁꯥꯒꯤ ꯑꯦꯅꯔꯖꯤꯁꯦ ꯀꯗꯥꯏꯗꯒꯤ ꯂꯥꯛꯏꯅꯣ ꯈꯪꯗꯕ, ꯃꯃꯥ ꯂꯩꯕꯥꯛ ꯅꯨꯡꯁꯤꯖꯕꯒꯤ ꯍꯧꯖꯤꯛ ꯂꯩꯔꯤꯕ ꯃꯅꯤꯄꯨꯔꯒꯤ ꯁꯤꯒꯤ ꯇꯥꯟꯐꯝꯁꯤꯗ ꯑꯩꯈꯣꯏꯅ ꯈꯣꯡꯐꯝ ꯆꯦꯠꯅ ꯍꯦꯛ ꯂꯦꯞꯇ꯭ꯔꯕ ꯃꯤꯀꯨꯞꯇ ꯃꯅꯤꯄꯨꯔ ꯂꯣꯏꯔꯦ ꯍꯥꯏꯕꯁꯤꯃꯗꯤ ꯑꯩꯈꯣꯏꯅ DPFꯅ ꯃꯐꯝ ꯃꯇꯝ ꯆꯥꯅ ꯊꯣꯛꯂꯛꯄ꯭ꯔꯥ ꯍꯥꯏꯗꯅ ꯑꯩꯅ ꯉꯁꯤ ꯃꯤꯌꯥꯝ ꯃꯃꯥꯡꯗ ꯊꯝꯖꯔꯤ꯫ ꯗꯦꯃꯣꯀ꯭ꯔꯦꯇꯤꯛ ꯄꯤꯄꯜꯁ ꯐ꯭ꯔꯟꯠꯀꯤ ꯄꯥꯟꯗꯝ ꯈꯔ ꯂꯩꯖꯩ꯫ ꯑꯩ ꯉꯁꯥꯏꯗꯒꯤ ꯃꯄꯥꯟꯁꯤꯗ ꯃꯄꯥꯟꯒꯤ ꯃꯦꯗꯤꯌꯥ ꯃꯌꯥꯝꯁꯤꯡꯒꯤ ꯆꯠ ꯆꯠꯇꯅ ꯉꯥꯡꯖꯕꯁꯤꯗ ꯑꯩ ꯏꯁꯥꯁꯦ ꯉꯥꯛꯇꯪ ꯁꯤꯗꯩꯗ ꯐꯝꯕ ꯈꯨꯗꯣꯡ ꯆꯥꯖꯗꯦ꯫ ꯉꯁꯤꯁꯤ ꯑꯃꯔꯣꯝꯗ ꯏꯇꯤꯍꯥꯁꯤꯛ ꯑꯣꯏꯔꯕ ꯖꯨꯂꯥꯏ ꯔꯤꯚꯣꯂꯨꯁꯟꯒ ꯍꯥꯏꯅꯕ, ꯑꯩꯈꯣꯏꯒꯤꯅ ꯉꯁꯤꯁꯦ ꯀꯟꯚꯦꯟꯁꯟꯅꯤꯅ ꯋꯥꯔꯦꯞ ꯈꯔꯗꯤ ꯂꯧꯃꯤꯟꯅꯁꯤ꯫ ꯉꯁꯤ ꯇꯤꯟꯕꯤꯔꯤꯕ, ꯅꯨꯡꯁꯤꯅ ꯂꯥꯛꯄꯤꯔꯤꯕ ꯈ꯭ꯋꯥꯏ ꯇꯔꯥꯕꯨ ꯈꯨꯕꯥꯛ ꯆꯥꯡꯖꯧ 10 ꯂꯣꯟꯖꯔꯒ ꯏꯁꯥꯅ ꯅꯤꯖꯔꯤ꯫ ꯑꯩꯈꯣꯏ ꯑꯃꯠꯇ ꯑꯣꯏꯕ ꯐꯤꯔꯦꯞ ꯂꯩꯃꯤꯟꯅꯁꯤ꯫ ꯀꯔꯝꯕꯒꯤ ꯐꯤꯔꯦꯞ ꯂꯩꯃꯤꯟꯅꯁꯤꯒꯦ ꯍꯥꯏꯕ ꯀꯥꯟꯗ, ꯚꯣꯠ ꯂꯦꯞꯄ, ꯏꯂꯦꯛꯁꯟ ꯊꯦꯡꯅꯒꯗꯕ ꯃꯤ ꯈꯨꯗꯤꯡꯃꯛꯇ ꯑꯀꯤ ꯇꯨꯖꯨꯡ ꯄꯤꯕꯤꯔꯤꯕꯁꯦ ꯀꯔꯤꯗ ꯄꯤꯒꯦ ꯍꯥꯏꯗ, ꯄꯩꯁꯥꯗ ꯍꯥꯟꯅ ꯄꯤꯌꯦꯕ꯫ ꯄꯩꯁꯥꯗ ꯍꯦꯛ ꯑꯀꯤꯕ ꯄꯤꯔꯕ, ꯂꯝ ꯂꯩꯔꯤꯕ ꯂꯝꯗꯨꯅ ꯀꯣꯜꯂꯤꯕ ꯖꯒꯥꯗꯨꯗꯒꯤ ꯃꯤ ꯑꯃꯇ ꯊꯣꯛꯄ ꯉꯝꯃꯣꯏꯕ, ꯃꯆꯪ ꯊꯣꯛꯄ ꯃꯤ ꯑꯃꯇ ꯊꯣꯛꯄ ꯉꯝꯃꯣꯏꯕ꯫ ꯃꯁꯤ ꯑꯀꯤꯕ ꯄꯤꯕꯤꯒꯅꯣ꯫ ꯃꯁꯤ ꯑꯀꯤꯕ ꯄꯤꯗꯅꯕꯒꯤꯗꯃꯛꯇ ꯗꯦꯃꯣꯀ꯭ꯔꯦꯇꯤꯛ ꯄꯤꯄꯜꯁ ꯐ꯭ꯔꯟꯠ ꯑꯩꯈꯣꯏ ꯁꯤꯗ ꯉꯁꯤ ꯂꯩꯖꯔꯦ꯫ ꯌꯨꯝꯗ ꯁꯧꯒ꯭ꯔꯤ ꯊꯣꯡꯕ ꯆꯥꯖꯁꯅꯨ, ꯏꯗꯣ ꯀꯨꯞꯄ, ꯅꯣꯡ ꯌꯨꯕ ꯏꯃꯨꯡ ꯑꯣꯏꯖꯁꯅꯨ, ꯏꯃꯥ ꯂꯩꯕꯥꯛꯀꯤꯗꯃꯛꯇ ꯅꯨꯡꯁꯤꯅ ꯐꯥꯎꯕꯤꯔꯕ, ꯏꯃꯥ ꯂꯩꯕꯥꯛꯁꯤꯒꯤꯗꯃꯛꯇ ꯃꯥꯅ ꯇꯦꯡꯊꯥꯅ ꯑꯣꯏꯔꯕ ꯑꯗꯨꯒꯤ ꯃꯤꯗꯨꯃꯛꯇ DPFꯅ ꯑꯩꯈꯣꯏꯅ ꯀꯦꯟꯗꯤꯗꯦꯠ ꯑꯣꯏꯅ ꯄꯨꯊꯣꯛꯎ ꯍꯥꯏꯔꯒꯗꯤ ꯑꯩꯈꯣꯏꯁꯨ ꯄꯨꯊꯣꯛꯆꯒꯅꯦꯕ꯫ ꯁꯤꯒꯨꯝꯕ ꯔꯤꯚꯣꯂꯨꯁꯟ ꯑꯃ, ꯑꯩꯈꯣꯏꯅ ꯑꯑꯣꯟꯕ ꯑꯃ ꯄꯨꯔꯛꯇ꯭ꯔꯒꯗꯤ ꯃꯅꯤꯄꯨꯔ ꯈꯨꯟꯅꯥꯏ ꯆꯨꯝꯊꯣꯛꯄ ꯌꯥꯝ ꯋꯥꯒꯅꯦꯕ꯫ ꯀꯔꯥꯏ ꯀꯔꯥꯏꯗꯩꯅꯣ ꯄꯩꯁꯥ ꯇꯥꯜꯂꯨꯕ, ꯃꯤ ꯍꯥꯠꯂꯨꯔꯤꯕ꯭ꯔꯥ, ꯃꯤ ꯐꯣꯏꯔꯨꯔꯤꯕ꯭ꯔꯥ, ꯅꯠꯇ꯭ꯔꯒꯅ ꯀꯔꯝ ꯀꯔꯝꯕ ꯃꯐꯝ ꯀꯔꯥꯏꯗꯒꯤ ꯃꯨꯜꯂꯨꯔꯤꯕꯅꯣ ꯈꯪꯗꯕ ꯄꯩꯁꯥ ꯃꯌꯥꯝ, ꯈꯥꯎꯖꯥꯎ ꯃꯌꯥꯝ ꯄꯩꯁꯜꯂꯒ ꯚꯣꯠ ꯂꯦꯞꯄꯒꯤ ꯑꯩꯈꯣꯏꯅ ꯊꯣꯡ ꯁꯥꯕꯤꯕꯁꯦ ꯀꯅꯥꯅ ꯁꯥꯕꯤꯕꯅꯣ? ꯄ꯭ꯔꯖꯥꯅꯅꯤ ꯍꯥꯏꯕꯗꯨꯅꯦꯕ꯫ ꯑꯗꯨꯅ ꯄ꯭ꯔꯖꯥꯅ ꯉꯁꯤ ꯍꯥꯏꯕ ꯅꯨꯃꯤꯠꯁꯤꯗꯒꯤ ꯃꯤꯀꯞ ꯊꯣꯛꯄꯤꯔꯒ ꯃꯁꯤꯒꯤ ꯇꯥꯟꯖꯥ ꯑꯁꯤ ꯄꯤꯕꯤꯗ꯭ꯔ ꯇꯥꯔꯒꯗꯤ ꯗꯦꯃꯣꯀ꯭ꯔꯦꯇꯤꯛ ꯄꯤꯄꯜꯁ ꯐ꯭ꯔꯟꯠ ꯁꯣꯏꯗꯅ ꯃꯥꯏ ꯄꯥꯛꯀꯅꯤ꯫ ꯆꯤꯟꯅ ꯉꯥꯡꯅꯕ ꯄꯥꯝꯗꯦ, ꯊꯕꯛ ꯑꯣꯏꯅ ꯇꯧꯅꯁꯤ ꯍꯥꯏꯕ ꯄꯣꯠꯇꯨꯅꯦꯕ꯫ ꯆꯤꯟꯅ ꯉꯥꯡꯕꯗꯤ ꯂꯥꯏ, ꯃꯃꯥ ꯂꯩꯕꯥꯛ ꯅꯤꯡꯕꯁꯦ ꯆꯤꯟꯗ ꯂꯣꯏꯅ ꯅꯤꯡ ꯂꯩꯔꯦ, ꯑꯁꯦꯡꯕ ꯊꯕꯛꯇ ꯇꯧꯗ꯭ꯔꯦ꯫ ꯃꯃꯥ ꯂꯩꯕꯥꯛ ꯅꯤꯡꯕ ꯍꯥꯏꯁꯤꯗꯤ ꯁꯨꯡꯐꯣꯡ ꯐꯣꯡꯗꯁꯨ ꯌꯥꯏ, ꯃꯅꯨꯡꯗ ꯏꯆꯦꯟ ꯑꯣꯏꯅ ꯆꯦꯟꯖꯔꯁꯨ ꯌꯥꯏ꯫ ꯉꯁꯤ ꯁꯤ ꯌꯧꯅ ꯉꯧꯔꯕ ꯇꯥꯏꯃꯤꯡꯁꯤꯗ ꯑꯩꯈꯣꯏꯅ ꯂꯥꯎꯁꯨ ꯌꯥꯝ ꯂꯥꯎꯅꯩ, ꯁꯣꯁꯤꯌꯦꯜ ꯃꯦꯗꯤꯌꯥꯗ, ꯐꯦꯁꯕꯨꯛꯇ, ꯀꯩꯗ ꯂꯣꯏꯅ ꯂꯥꯎꯅꯩ꯫ ꯆꯩꯕꯗ ꯍꯥꯟꯅꯒꯤ ꯒꯣꯔꯃꯦꯟ ꯄꯥꯏꯔꯝꯃꯤꯕ ꯂꯤꯗꯔꯁ ꯃꯌꯥꯝꯁꯤꯅ ꯉꯥꯡꯉꯛꯄꯗ ꯃꯁꯛꯁꯤ ꯌꯦꯡꯅꯤꯡꯗ꯭ꯔꯦꯒ, ꯊꯣꯛꯂꯛꯀꯅꯨꯒ, ꯇꯨꯀꯠꯆꯩꯒ ꯉꯥꯡꯕꯁꯤꯗꯤ ꯌꯦꯡꯕ ꯇꯥꯕ ꯉꯝꯃꯤꯕ ꯀꯥꯡꯕꯨꯁꯤꯁꯨ ꯑꯉꯛꯄꯅꯦꯕ꯫ ꯑꯁ, ꯑꯩꯅ ꯈꯜꯂꯦꯕ, ꯔꯥꯖꯅꯤꯇꯤ ꯋꯥꯂꯥ ꯇꯧꯕꯁꯦ ꯃꯃꯥꯏꯁꯦ ꯊꯥꯕꯖꯥꯠꯅꯦ ꯍꯥꯏꯅ꯫ ꯗꯦꯃꯣꯀ꯭ꯔꯦꯇꯤꯛ ꯄꯤꯄꯜꯁ ꯐ꯭ꯔꯟꯠꯇꯤ ꯃꯥꯏ ꯊꯥꯒꯦꯅ ꯂꯥꯛꯆꯕ ꯅꯠꯇꯦ꯫ ꯑꯩꯈꯣꯏꯗꯤ ꯏꯀꯥꯏꯖꯈ꯭ꯔꯖꯥꯠꯅꯤ꯫ ꯑꯩꯈꯣꯏꯗꯤ ꯈꯨꯗꯣꯡ ꯆꯥꯔꯛꯇꯕ ꯃꯤꯀꯨꯞꯇ ꯃꯗꯣ ꯃꯤꯌꯥꯝꯅ ꯑꯩꯈꯣꯏꯗ ꯃꯥꯏꯗ ꯈꯨꯄꯥꯡ ꯊꯥꯕꯅꯦ ꯂꯧꯕꯅꯦꯕ꯫ ꯃꯗꯣ ꯑꯗꯨꯗ ꯆꯨꯝꯊꯣꯛꯄ ꯉꯝꯗ꯭ꯔꯕ ꯔꯥꯖꯅꯤꯇꯤ ꯋꯥꯂꯥ, ꯃꯌꯥꯝꯅ ꯇꯧꯅꯔꯤꯕ ꯔꯥꯖꯅꯤꯇꯤ ꯋꯥꯂꯥꯒꯤ ꯁꯛꯐꯝꯗꯨ ꯅꯠꯇꯦꯕ꯫ ꯃꯅꯤꯄꯨꯔ ꯀꯟꯒꯦꯅ ꯄꯥꯔꯇꯤ ꯑꯃꯒꯤ ꯔꯤꯄ꯭ꯔꯖꯦꯟ ꯇꯧꯔꯒ ꯂꯥꯛꯄ ꯃꯇꯝꯗ ꯋꯥꯈꯜ ꯃꯥꯟꯅꯕ ꯃꯌꯥꯝ ꯄꯨꯜꯂꯨꯕꯒꯤ ꯇꯥꯟꯖꯥꯗꯨꯅꯦꯕ ꯉꯁꯤ ꯑꯩꯈꯣꯏꯅ ꯌꯥꯝ ꯑꯦꯛꯁꯥꯏꯇꯦꯗ ꯑꯣꯏꯖꯔꯤꯁꯦ꯫ ꯉꯁꯤꯁꯦ ꯖꯨꯂꯥꯏꯒꯤ ꯇꯥꯡ 2, ꯔꯤꯚꯣꯂꯨꯁꯟ, ꯖꯨꯂꯥꯏ ꯔꯤꯚꯣꯂꯨꯁꯟ ꯐꯥꯎꯔꯤꯕ ꯅꯨꯃꯤꯠꯁꯦ, ꯑꯗꯨꯒꯤ ꯑꯣꯏꯕ ꯖꯨꯂꯥꯏ ꯔꯤꯖꯣꯂꯨꯁꯟ ꯈꯔ ꯂꯧꯖꯩꯕ ꯉꯁꯤꯁꯦ꯫ ꯖꯨꯂꯥꯏꯒꯤ ꯍꯧꯔꯛꯄꯒꯤ ꯔꯤꯖꯣꯂꯨꯁꯟ ꯑꯃꯈꯛ ꯉꯁꯤ ꯂꯩꯃꯤꯟꯅꯔꯤꯕ ꯏꯆꯦ ꯏꯆꯟ ꯃꯌꯥꯝꯅ ꯋꯥꯅ ꯂꯥꯛꯆꯔꯤꯕ ꯃꯌꯥꯝꯁꯤꯡꯁꯤꯒꯤ ꯑꯩꯈꯣꯏ ꯑꯃꯠꯇ ꯃꯥꯟꯅꯕ, ꯋꯥꯈꯜ ꯃꯥꯟꯅꯕ ꯉꯥꯛꯇꯅꯦꯅ ꯉꯁꯤ ꯈꯟꯖꯔꯒ, ꯂꯩꯀꯥꯏ ꯂꯩꯀꯥꯏ ꯂꯝꯗꯝꯗ ꯃꯤ 100 100, 200 200, 500 500ꯒꯤ ꯈꯨꯖꯤꯡ ꯄꯥꯏꯕ ꯉꯝꯕ, ꯑꯗꯨꯒꯨꯝꯂꯕ ꯃꯦꯁꯦꯟꯖꯔ ꯄꯥꯎꯖꯦꯜ ꯁꯦꯟꯅꯕ, ꯁꯦꯟꯇꯣꯛꯄ ꯉꯝꯕ ꯃꯤ ꯉꯥꯛꯇꯅꯦꯅ ꯑꯩꯈꯣꯏ ꯈꯟꯖꯔꯒ, ꯑꯗꯨꯒꯤ ꯈꯣꯡꯐꯝꯗꯣ ꯉꯁꯤ ꯍꯧꯖꯤꯛ ꯌꯧꯔꯕꯅꯦꯕ꯫ ꯃꯊꯪꯒꯤ ꯀꯟꯚꯦꯟꯁꯟ, ꯑꯅꯤꯁꯨꯕ ꯀꯟꯚꯦꯟꯁꯟ ꯁꯤꯜꯂꯛꯄ ꯃꯇꯝꯗ ꯁꯤꯒꯨꯝꯕ ꯁꯔꯨꯛ 10 10ꯒꯤ ꯈꯨꯖꯤꯡ ꯑꯣꯏꯅꯅꯕꯒꯤꯗꯃꯛꯇ ꯉꯁꯤ ꯑꯩꯈꯣꯏꯒꯤ ꯂꯩꯕꯤꯔꯤꯕ, ꯉꯁꯤ ꯂꯥꯛꯄꯤꯔꯤꯕ ꯈ꯭ꯋꯥꯏ 10ꯅ ꯅꯣꯡꯃꯒꯤ ꯃꯤ 5, 10, 5, 10 ꯁꯤꯒꯤ ꯑꯐꯕ ꯄꯥꯎꯖꯦꯜꯁꯦ ꯁꯟꯗꯣꯛꯄꯤꯌꯣꯕ꯫ ꯑꯩꯈꯣꯏ ꯐꯠꯇꯕꯒꯤ ꯄꯥꯎꯖꯦꯜꯁꯦ ꯇꯣꯛꯑꯁꯦꯕ꯫ ꯍꯥꯟꯅꯒꯤ ꯐꯠꯇ꯭ꯔꯦ, ꯐꯠꯇ꯭ꯔꯦ ꯈꯪꯉꯛꯄꯗ ꯑꯩꯈꯣꯏꯅ ꯁꯨꯝ ꯍꯟꯖꯟ ꯍꯟꯖꯟ ꯉꯥꯡꯅꯕꯁꯨ ꯑꯩ ꯄꯥꯝꯃꯛꯇ꯭ꯔꯦꯕ꯫ ꯏꯁꯥꯒꯤ ꯂꯝꯁꯤꯕꯨ ꯃꯣꯠꯂꯦ ꯍꯥꯏꯔꯗꯤ ꯑꯩꯈꯣꯏꯅ ꯁꯦꯡꯖꯒꯗꯕ ꯅꯠꯇ꯭ꯔꯣ? ꯑꯃꯣꯠꯄ ꯏꯁꯤꯡꯗꯨꯗ ꯑꯃꯣꯠꯄ ꯏꯁꯤꯡꯅ ꯑꯃꯨꯛ ꯆꯥꯝ ꯇꯥꯔꯒꯗꯤ ꯑꯗꯨ ꯃꯣꯠꯄ ꯇꯥꯕ꯫ ꯑꯅꯧꯕ ꯏꯁꯤꯡ ꯑꯃ ꯂꯥꯛꯄ ꯇꯥꯔꯦ꯫ ꯑꯅꯧꯕ ꯏꯁꯤꯡꯗꯣ DPFꯅ ꯑꯣꯏꯃꯤꯟꯅꯔꯁꯤ ꯍꯥꯏꯖꯕꯅꯦ꯫ ꯃꯇꯤꯡ ꯂꯩꯕ ꯇꯥꯏ, ꯀꯤꯗꯕ ꯇꯥꯏ, ꯑꯆꯨꯝꯕꯒꯤꯗꯃꯛꯇ ꯆꯞ ꯆꯥꯅ ꯂꯦꯞꯄ ꯇꯥꯏ꯫ ꯄꯩꯁꯥ ꯈꯥꯎꯖꯥꯎ ꯈꯔꯒꯤꯗꯃꯛꯇ ꯇꯦꯝꯇꯦꯁꯟ ꯂꯩꯇꯕ ꯇꯥꯏ꯫ ꯉꯥꯡꯖꯔꯤꯕ ꯑꯩꯁꯨ ꯀ꯭ꯔꯣꯔ 5 ꯑꯃ 10 ꯑꯃ ꯑꯩꯒꯤ ꯊꯣꯡꯒꯥꯟꯗ ꯊꯥꯗꯔꯒ ꯑꯩꯉꯣꯟꯗ ꯀꯝꯄ꯭ꯔꯣꯃꯥꯏꯁ ꯇꯧꯔꯣꯏ ꯍꯥꯏꯅꯤꯡꯉꯥꯏ ꯂꯩꯇꯦ꯫ ꯑꯗꯨ ꯍꯦꯛ ꯇꯧꯔꯛꯄ ꯃꯤꯀꯨꯞꯇ ꯑꯩꯅ ꯅꯣꯡꯉꯥꯜꯂꯒ ꯃꯦꯗꯤꯌꯥ ꯀꯧꯔꯒ ꯐ꯭ꯂꯥꯁ ꯇꯧꯅꯦꯕ꯫ ꯁꯤꯒꯤ ꯒꯠꯁꯦ ꯑꯩꯈꯣꯏ ꯈꯨꯗꯤꯡꯃꯛꯇ ꯂꯩꯃꯤꯟꯅꯕ ꯑꯃ ꯆꯪꯉꯤ꯫ ꯅꯨꯡꯁꯤꯕꯤꯔꯤꯕ ꯏꯟꯇꯦꯟꯗꯤꯡ ꯑꯣꯏꯒꯦꯔꯥ ꯑꯣꯏꯔꯣꯏꯔꯥ, ꯁꯤꯒꯤ ꯋꯥꯈꯜꯂꯣꯟ ꯆꯦꯟꯗ꯭ꯔꯒꯗꯤ DPF ꯌꯥꯎꯕꯤꯒꯅꯨ꯫ ꯑꯗꯨꯗꯅꯤ DPFꯅ ꯂꯤꯁꯥꯡ ꯁꯤꯠꯅ ꯉꯁꯤ ꯈꯛꯇꯪꯒꯤ ꯖꯦꯅꯦꯔꯦꯁꯟ ꯅꯠꯇꯕ, ꯂꯤꯁꯥꯡ ꯂꯤꯁꯥꯡ ꯁꯤꯠꯅ ꯃꯅꯤꯄꯨꯔꯒꯤ ꯄꯨꯋꯥꯔꯤꯗ ꯑꯅꯧꯕ ꯂꯃꯥꯏ ꯑꯃ ꯍꯥꯡꯗꯣꯛꯀꯗꯣꯏꯁꯦ DPFꯀꯤ ꯑꯗꯨꯒꯨꯝꯕ ꯐꯤꯔꯦꯞꯇꯨꯗ ꯂꯥꯛꯀꯗꯕꯅꯤ ꯍꯥꯏꯕ ꯋꯥꯐꯝꯁꯦ ꯑꯩ ꯊꯝꯖꯒꯦꯕ꯫ ꯑꯩꯅ ꯍꯦꯛ ꯄꯥꯏꯖꯔꯤꯕ, ꯑꯩꯁꯦ ꯅꯨꯡꯁꯤꯗꯅ ꯑꯩꯗꯤ ꯆꯦꯟꯖꯕꯅꯤ ꯑꯍꯥꯟꯕꯗ, DPFꯇ ꯑꯗꯨꯛ ꯂꯨꯕ ꯄꯣꯠ ꯑꯃ ꯁꯤꯟꯅꯕꯤꯔꯤꯁꯤ ꯀꯔꯤꯒꯤꯅꯣꯅꯦꯅ꯫ ꯑꯗꯨꯕꯨ ꯏꯆꯤꯟ ꯏꯅꯥꯎ ꯃꯌꯥꯝꯁꯤꯅ ꯑꯗꯨꯛꯀꯤ ꯃꯇꯤꯛ ꯃꯈꯣꯏꯅ ꯍꯧ ꯍꯧ ꯆꯣꯡꯕꯁꯤ ꯎꯕꯗ ꯏꯁꯥꯁꯦ ꯈꯥꯡꯕ ꯉꯝꯗꯗꯅ, "ꯑꯗꯨ ꯌꯧꯔꯗꯤ ꯄꯥꯏꯔꯦ" ꯍꯥꯏꯗꯅ ꯑꯩꯗꯤ ꯍꯧꯖꯤꯛ ꯀꯔꯤꯝꯇ ꯀꯤꯗ꯭ꯔꯦ꯫ ꯀꯩꯒꯤꯅꯣ ꯈꯪꯗꯦ꯫ ꯀꯤꯕ ꯍꯥꯏꯁꯤꯗ ꯀꯃꯥꯏꯅ ꯀꯤꯗꯣꯏꯅꯣꯁꯨ ꯈꯪꯗ꯭ꯔꯦ꯫ ꯑꯩ ꯀꯤꯖꯗꯦ ꯍꯧꯖꯤꯛ꯫ ꯑꯗꯨꯕꯨ ꯉꯁꯥꯏ ꯍꯥꯏꯅꯕꯗꯨꯅꯤ, ꯏꯃꯥ ꯂꯩꯕꯥꯛꯀꯤꯗꯃꯛꯇ ꯁꯤꯒꯦ ꯍꯥꯏꯕꯤꯒꯅꯨ꯫ ꯏꯃꯥ ꯂꯩꯕꯥꯛꯀꯤꯗꯃꯛꯇ ꯑꯩꯈꯣꯏ ꯍꯤꯡꯒꯗꯕꯅꯤ, 100 100ꯔꯛ ꯍꯤꯡꯒꯗꯕꯅꯤ꯫ ꯑꯩꯈꯣꯏꯅ ꯍꯤꯡꯒꯗꯣꯏꯁꯦ ꯑꯩꯈꯣꯏꯒꯤ ꯊꯕꯛꯅꯅꯤ꯫ ꯃꯤꯗꯤ ꯁꯤꯕ ꯅꯥꯏ, ꯇꯧꯔꯝꯕ ꯊꯕꯛꯇꯤ ꯁꯨꯡꯁꯤ ꯁꯤꯔꯣꯏ ꯍꯥꯏꯁꯦ ꯑꯩꯒꯤ ꯕꯕꯥꯅ ꯍꯥꯏꯕꯤꯔꯝꯃꯤ꯫ "Man dies, action survives" ꯍꯥꯏꯕ ꯋꯥꯐꯝꯁꯦ ꯑꯩ ꯉꯁꯤꯐꯥꯎꯗ ꯊꯥꯒꯣꯟꯅꯔꯒ ꯆꯠꯆꯔꯤ꯫ ꯑꯩꯅ ꯑꯩꯒꯤ ꯏꯔꯝꯗꯝꯁꯤꯗ ꯄꯣꯛꯄꯒꯤ ꯑꯩꯒꯤ ꯂꯃꯟꯁꯦ ꯀꯔꯤꯅꯣ ꯍꯥꯏꯕ ꯀꯥꯟꯗ, ꯏꯔꯝꯗꯝꯁꯤꯒꯤꯗꯃꯛꯇ ꯀꯔꯤ ꯇꯧꯔꯝꯃꯒꯦ ꯍꯪꯕꯁꯤꯅꯦꯕ ꯖꯣꯟ F ꯀꯦꯅꯦꯗꯤꯅ ꯍꯥꯏꯕꯤꯕꯗꯣ꯫ ꯏꯃꯥ ꯂꯩꯕꯥꯛꯁꯤꯅ ꯑꯩꯒꯤꯗꯃꯛꯇ ꯀꯩꯗꯧꯔꯒꯦ ꯍꯪꯕꯒꯤ ꯃꯍꯨꯠꯇ, ꯑꯩꯅ ꯏꯃꯥ ꯂꯩꯕꯥꯛꯀꯤꯗꯃꯛꯇ ꯀꯩꯗꯧꯔꯒꯦ ꯍꯥꯏꯔꯝꯕꯗꯨꯅ ꯄꯣꯛꯄꯒꯤ ꯃꯍꯩ ꯆꯨꯝꯒꯅꯤ꯫ ꯍꯦꯟꯇꯣꯛ ꯄꯥꯊꯣꯛꯅ ꯑꯩꯈꯣꯏꯅ ꯆꯥꯅꯤꯡꯉꯤꯕ, ꯊꯛꯆꯟꯅꯤꯡꯉꯤꯕ ꯃꯌꯥꯝꯁꯦ ꯀꯔꯤꯒꯤꯅꯣ ꯈꯟꯕꯗ ꯏꯁꯥꯁꯦ ꯃꯝꯕ ꯐꯥꯎꯋꯦꯕ꯫ ꯅꯣꯡꯉꯥꯟꯕꯒ ꯂꯥꯏ ꯌꯦꯛꯆꯔꯒ, ꯏꯁꯩ ꯁꯛꯆꯔꯒ, ꯏꯁꯥꯒꯤ ꯑꯉꯥꯡꯁꯤꯡ ꯂꯥꯏꯔꯤꯛ ꯁꯦꯝꯖꯔꯒ ꯇꯥꯛꯑꯒ ꯄꯨꯟꯁꯤ ꯍꯤꯡꯖꯔꯝꯕ ꯑꯩꯁꯦ ꯉꯁꯤ DPFꯅ ꯂꯃꯥꯏ ꯑꯃ, ꯄꯨꯟꯁꯤꯒꯤ ꯂꯃꯥꯏ ꯑꯃ ꯍꯥꯡꯇꯣꯛꯄꯤꯔꯦ꯫ ꯑꯅꯧꯕ ꯑꯁꯥ ꯑꯃ, ꯑꯅꯧꯕ ꯃꯤꯠꯌꯦꯡ ꯑꯃ ꯉꯁꯤ ꯆꯣꯡꯍꯟꯕꯤꯕꯒꯤꯗꯃꯛꯇ DPFꯀꯤ ꯏꯆꯤꯟ ꯏꯅꯥꯎꯁꯤꯡꯕꯨ ꯑꯩꯅ ꯉꯝꯈꯩ ꯂꯩꯇꯅ ꯊꯥꯒꯠꯆꯔꯤ꯫ ꯑꯗꯨꯒ DPFꯀꯤꯗꯃꯛꯇ ꯑꯌꯨꯛ ꯅꯨꯡꯊꯤꯟ ꯈꯥꯡꯕ ꯈꯪꯗꯅ, ꯇꯨꯝꯕ ꯆꯥꯕ ꯈꯪꯗꯅ, ꯅꯨꯡꯗꯥꯡ ꯌꯨꯝꯗ ꯍꯟꯖꯅꯤ ꯈꯪꯗꯕ ꯏꯃꯥ ꯏꯟꯗꯣꯟꯁꯤꯡ, ꯏꯆꯦ ꯏꯆꯟꯁꯤꯡ ꯃꯌꯥꯝꯁꯤꯡꯁꯤꯅ ꯍꯣꯠꯅꯕꯤꯕꯁꯤ ꯎꯕꯗ ꯏꯁꯥꯁꯦ ꯃꯤꯠꯇꯒꯤ ꯄꯤ ꯇꯥꯕ ꯈꯪꯗꯦ, ꯋꯥꯕ ꯈꯪꯗꯦꯕ꯫ ꯑꯩ ꯉꯔꯥꯡ ꯁꯤꯒꯤ ꯍꯣꯜꯁꯦ ꯑꯩ ꯁꯦꯡꯕ ꯂꯥꯛꯆꯔꯝꯃꯦꯕ, ꯏꯆꯤꯟ ꯏꯅꯥꯎ ꯃꯌꯥꯝꯁꯤꯡꯁꯤꯒ꯫ ꯑꯩ ꯁꯤꯗ ꯄ꯭ꯔꯁꯤꯗꯦꯟꯠꯀꯤ ꯋꯥꯐꯝ ꯂꯩꯇꯦꯕ꯫ ꯉꯔꯥꯡꯁꯦ ꯃꯤꯇꯤꯡ ꯂꯥꯛꯄ ꯃꯇꯝꯗ ꯑꯩꯁꯨ ꯒꯥꯔꯤꯁꯤ ꯌꯥꯗꯗꯅ ꯑꯩ ꯑꯣꯇꯣ ꯇꯣꯡꯉꯦꯕ꯫ ꯑꯣꯇꯣ ꯇꯣꯡꯕ ꯂꯤꯗꯔꯗꯨꯅꯦꯕ ꯑꯩꯅ ꯄꯥꯝꯃꯤꯁꯦ꯫ ꯂꯩꯕꯥꯛꯀꯤ ꯇꯥꯟꯖꯥ ꯆꯥꯗ꯭ꯔꯒꯗꯤ ꯋꯥꯏ ꯁꯤꯠꯄ ꯂꯤꯗꯔꯗꯣ ꯑꯩ ꯄꯥꯝꯃꯦꯕ꯫ ꯃꯤꯌꯥꯝꯅ ꯈꯟꯒꯠꯄꯤꯔꯛꯄꯗ ꯃꯥꯒꯤ ꯀꯩꯅꯣ ꯊꯤꯗꯕ ꯍꯥꯏꯇꯥꯔꯦ, ꯊꯕꯛ ꯊꯧꯔꯝꯗ ꯃꯥꯅ ꯑꯗꯨ ꯄꯥꯏꯕ ꯌꯥꯏꯒ ꯌꯥꯗꯦꯒ ꯊꯤꯕ ꯄꯣꯠꯁꯦ, ꯑꯗꯨꯒꯤ ꯄ꯭ꯔꯣꯇꯣꯀꯣꯜꯗ ꯄꯨꯔꯥ ꯊꯨꯒꯥꯏꯕ DPFꯀꯤ ꯍꯤꯁꯇ꯭ꯔꯤ ꯑꯃꯈꯛ ꯀ꯭ꯔꯤꯌꯦꯠ ꯇꯧꯅꯤꯡꯉꯦꯕ꯫ ꯑꯩ ꯏꯆꯤꯟ ꯏꯅꯥꯎꯁꯤꯡꯁꯤꯗ ꯂꯣꯏꯅ ꯑꯗꯨꯒꯤ ꯆꯞ ꯆꯥꯕ ꯋꯥꯈꯜꯂꯣꯟ ꯂꯩ ꯍꯥꯏꯕꯁꯤꯒꯤ ꯅꯨꯡꯉꯥꯏꯖꯕꯗꯨꯅꯦꯕ ꯑꯩꯅ ꯉꯁꯤ ꯁꯤꯒꯤ DPFꯁꯤꯗ ꯉꯁꯤ ꯃꯀꯧ ꯄꯪꯅ ꯑꯩꯅ ꯂꯥꯎꯖꯔꯤꯕ ꯃꯔꯝꯁꯦ꯫ ꯑꯗꯨꯅ DPFꯁꯦ ꯃꯤꯌꯥꯝꯗ ꯈꯨꯠꯁꯤꯟꯅꯕꯒꯤ ꯅꯨꯃꯤꯠꯇꯨꯅꯤ ꯍꯥꯏꯖꯕꯅꯤ ꯉꯁꯤꯁꯦ꯫ ꯉꯁꯤꯗꯤ ꯈꯨꯠꯁꯤꯟꯅꯔꯕ ꯃꯇꯨꯡꯁꯤꯗ ꯃꯤꯌꯥꯝꯅ ꯑꯩꯈꯣꯏꯒꯤ ꯂꯝꯗꯝꯁꯤꯕꯨ ꯀꯟꯕꯤꯒꯗꯕ, ꯑꯩꯈꯣꯏ ꯂꯝꯗꯝꯁꯤꯕꯨ ꯇꯨꯡꯒꯤ ꯑꯣꯏꯕ ꯄꯨꯋꯥꯔꯤ ꯑꯃ ꯁꯥꯒꯠꯅꯕ ꯍꯣꯠꯅꯕ ꯃꯇꯝꯗ ꯐꯣꯡꯉꯛꯑꯕ, ꯁꯥꯐꯣꯡꯉꯛꯑꯕ DPFꯄꯨ ꯃꯃꯨꯠ ꯇꯥꯅ ꯈꯪꯕꯤꯌꯨ ꯍꯥꯏꯕꯒꯤꯗꯃꯛꯇ ꯉꯁꯤꯒꯤ ꯀꯟꯚꯦꯟꯁꯟꯁꯦ ꯁꯤꯟꯖꯕꯅꯦ꯫ ꯑꯁꯤ ꯑꯍꯥꯟꯕ ꯀꯟꯚꯦꯟꯁꯟꯁꯦ ꯁꯤꯅ ꯃꯨꯟꯕ ꯅꯥꯏꯗ꯭ꯔꯕ ꯇꯥꯔꯒꯁꯨ, ꯉꯁꯤꯒꯤ ꯄꯨꯜꯂꯤꯕ ꯃꯤꯁꯤꯒꯤ ꯃꯤꯊꯤꯠꯁꯤꯗꯒꯤ ꯃꯊꯪꯒꯤ ꯁꯤꯇꯤ ꯀꯟꯚꯦꯟꯁꯟꯗ ꯃꯤ 1000 ꯇꯤꯡꯍꯜꯂꯒ ꯑꯗꯨꯁꯨ ꯑꯃꯨꯛꯁꯨ ꯑꯅꯤꯁꯨꯕ ꯀꯟꯚꯦꯟꯁꯟ ꯇꯧꯖꯒꯅꯤ ꯍꯥꯏꯕꯁꯤꯃꯁꯨ ꯂꯥꯎꯊꯣꯛꯆꯔꯤ ꯃꯌꯥꯝꯗ꯫ ꯃꯤꯀꯞ ꯊꯣꯛꯃꯤꯟꯅꯒꯗꯕ ꯑꯉꯥꯡꯁꯤꯡꯒꯤ ꯄꯨꯋꯥꯔꯤ, ꯑꯗꯒꯤ ꯏꯃꯥ ꯏꯟꯗꯣꯟꯁꯤꯡꯒꯤ ꯋꯥꯕꯤꯔꯤꯕ ꯃꯌꯥꯝꯁꯤꯡꯁꯦ, ꯏꯃꯥ ꯏꯟꯗꯣꯟ ꯉꯁꯤ ꯃꯩꯔꯥ ꯁꯪ ꯍꯥꯏꯁꯤꯅ ꯁꯤꯗꯒꯤ ꯑꯩꯈꯣꯏꯒꯤ ꯁꯣꯁꯦꯜ ꯋꯥꯔꯀꯔ ꯃꯌꯥꯝꯅ ꯃꯩꯔꯥ ꯁꯪ ꯀꯠꯄꯒꯤ ꯍꯦꯕꯤꯠ ꯑꯃꯒ ꯁꯨꯝ ꯇꯧꯔꯤꯁꯦ, ꯏꯔꯥꯡꯁꯤ ꯀꯌꯥꯝ ꯀꯨꯏ ꯁꯥꯡꯍꯟꯒꯦ ꯍꯥꯏꯕꯅꯣꯕ? ꯑꯩꯈꯣꯏꯒꯤ DPFꯅ ꯂꯥꯛꯏꯁꯤꯗꯤ ꯃꯩꯔꯥ ꯁꯪ ꯃꯨꯊꯠꯄꯅꯤ꯫ ꯀꯔꯤꯒꯤꯅꯣ? ꯏꯔꯥꯡ ꯆꯦꯟꯗꯕ, ꯑꯗꯨꯒ ꯇꯨꯝꯕ ꯆꯥꯕ ꯈꯪꯗꯕꯒꯤ ꯂꯥꯏꯅꯥ ꯂꯥꯏꯆꯠꯁꯦ ꯂꯩꯇꯅꯕꯒꯤ ꯑꯗꯨꯒꯤ ꯄꯥꯟꯗꯝꯗ ꯄꯨꯂꯞ ꯁꯨꯞꯆꯜꯂꯒ ꯃꯅꯤꯄꯨꯔ, ꯑꯔꯪꯕ ꯃꯅꯤꯄꯨꯔ ꯑꯃ ꯇꯥꯕꯒꯤ ꯄꯥꯟꯗꯝꯗꯨꯅꯤ DPFꯅ ꯊꯣꯛꯂꯛꯏꯁꯦ꯫ ꯅꯨꯄꯤ, ꯏꯃꯥ, ꯏꯟꯗꯣꯟ, ꯏꯆꯦ, ꯏꯆꯟ, ꯌꯨꯝ ꯄꯥꯜꯂꯤꯁꯤꯕꯨ ꯀꯩꯗꯧꯅꯕꯅꯣ? ꯐꯃꯨꯡꯗ ꯏꯃꯥ ꯏꯆꯥꯁꯤꯡꯁꯤꯒ ꯀꯣꯟꯁꯤꯟꯅꯔꯒ ꯏꯃꯨꯡ ꯑꯃꯒꯤ ꯐꯖꯕ ꯂꯤꯆꯠꯇ ꯂꯩꯒꯗꯕ ꯏꯃꯥ ꯏꯟꯗꯣꯟꯁꯤꯡꯗꯨꯅ ꯉꯁꯤ ꯆꯥꯛ ꯆꯥ ꯍꯦꯛ ꯇꯣꯛꯄꯒ ꯈ꯭ꯋꯥꯡꯆꯦꯠ ꯃꯁꯤ ꯂꯥꯡꯉꯒ, ꯇꯨꯝꯐꯝ ꯆꯥꯐꯝ ꯈꯪꯗꯕ ꯀꯥꯡ ꯆꯤꯛꯄ ꯃꯐꯝꯗꯨꯗꯕꯨ ꯇꯨꯝꯐꯝ ꯊꯣꯛꯄ꯭ꯔꯅꯦ? ꯁꯤ ꯀꯅꯥꯅ ꯁꯤꯟꯕꯅꯣꯅꯦ? ꯉꯁꯤꯒꯤ ꯑꯣꯏꯅꯗꯤ ꯄꯣꯂꯤꯇꯤꯀꯦꯜꯒꯤ ꯑꯦꯡꯒꯜ ꯑꯣꯏꯖꯔꯒꯁꯨ ꯍꯥꯟꯅꯒꯤ ꯁꯔꯀꯥꯔꯅ ꯇꯧꯔꯝꯕ ꯃꯌꯥꯝꯁꯦ ꯂꯥꯜꯂꯤ ꯆꯨꯝꯃꯦꯁꯦ ꯉꯥꯡꯅ ꯂꯩꯔꯕꯅꯤ꯫ ꯑꯣꯖꯥ ꯑꯁꯥꯡ ꯍꯣꯏꯅ ꯉꯥꯡꯗꯅ ꯂꯩꯔꯕꯅꯤ꯫ TVꯗ ꯑꯣꯖꯥ ꯙꯅꯕꯤꯔ ꯍꯣꯏ ꯃꯌꯥꯝꯁꯤꯅ ꯉꯥꯡꯗꯅ ꯉꯥꯡꯗꯅ ꯂꯣꯏꯅ ꯃꯨꯜꯂꯕꯅꯤ꯫ ꯉꯥꯏꯍꯥꯛꯇꯪꯗꯤ ꯑꯩꯈꯣꯏ ꯄꯪꯊꯔꯨꯏꯌꯦꯕ꯫ ꯏꯂꯦꯛꯁꯟ ꯌꯧꯔꯀꯥꯟꯗ ꯊꯝꯕꯥꯜꯒ ꯈꯨꯕꯥꯛꯀꯁꯤꯗ ꯉꯥꯎꯔꯛꯑꯦꯕ꯫ ꯑꯃꯅ ꯀꯩꯅꯤ, ꯑꯃꯅ ꯁꯑꯣꯝꯅꯦꯕ꯫ ꯀꯩ ꯀꯤꯔ ꯆꯦꯜꯂꯦꯅ ꯁꯑꯣꯝꯗ ꯑꯣꯛꯅꯗꯣꯏꯅꯦꯕ꯫ ꯁꯑꯣꯝ ꯎꯔꯀꯦꯅ ꯑꯃꯨꯛ ꯀꯩ ꯑꯃꯨꯛ ꯑꯣꯟꯗꯣꯏꯅꯦꯕ꯫ ꯃꯣꯏ ꯌꯥꯝ ꯐꯔꯝꯕ ꯌꯥꯏꯑꯕ, ꯏꯟꯗꯤꯌꯥꯒꯤ ꯑꯣꯏꯅ ꯌꯥꯝ ꯐꯔꯝꯕ ꯌꯥꯏꯕ, ꯃꯅꯤꯄꯨꯔꯒꯤ ꯑꯣꯏꯅꯗꯤ ꯄꯨꯔꯥ ꯁꯥꯞꯅꯦꯕ ꯃꯣꯏꯁꯦ꯫ ꯃꯅꯤꯄꯨꯔ ꯂꯩꯃꯥꯏꯒꯗꯤ ꯈ꯭ꯋꯥꯏ ꯆꯥꯟꯅꯗ꯭ꯔꯕ ꯄꯥꯔꯇꯤ ꯉꯥꯛꯇ ꯑꯣꯏꯔꯦꯕ꯫ ꯑꯗꯨꯕꯨ ꯏꯟꯗꯤꯌꯥꯗ ꯃꯔꯖ ꯇꯧꯈꯤꯕ ꯃꯤꯀꯨꯞꯇ ꯅꯤꯡꯊꯧ ꯀꯩꯅꯣꯒꯤ ꯕꯣꯙꯆꯟꯗ꯭ꯔꯅꯗꯤ ꯑꯗꯨ ꯑꯁꯥꯗ ꯇꯧꯔꯝꯃꯣꯏꯕ꯫ ꯄ꯭ꯔꯤꯟꯁꯂꯤ ꯁ꯭ꯇꯦꯠꯅꯤ꯫ ꯈꯥ ꯁꯣꯝ ꯅꯥꯀꯟꯒꯤ ꯁꯥꯎꯠ ꯑꯦꯁꯤꯌꯥꯗ ꯃꯅꯤꯡ ꯇꯝꯅ ꯄꯥꯏꯗꯅ ꯑꯩꯈꯣꯏꯒꯤ ꯆꯥꯏꯅꯥ ꯐꯥꯎ ꯂꯧꯁꯤꯜꯂꯝꯃꯤꯕ ꯑꯩꯈꯣꯏ ꯄꯥꯋꯔꯐꯨꯜ ꯑꯣꯏꯈꯤꯕ ꯀꯤꯡꯗꯝꯁꯤꯅ ꯉꯁꯤ ꯏꯟꯗꯤꯌꯥꯒ ꯄꯨꯟꯁꯦ ꯍꯥꯏꯗ ꯍꯔꯥꯎ ꯍꯔꯥꯎ ꯌꯥꯔꯤꯗꯨꯗꯤ ꯁꯨꯃꯥꯏꯅ ꯄꯥꯔꯠ ꯁꯤ ꯁ꯭ꯇꯦꯠꯇꯩ ꯍꯧꯁꯦ ꯍꯥꯏꯕꯗꯨꯗꯤ ꯌꯥꯔꯝꯃꯣꯏꯕ꯫ ꯑꯗꯨꯕꯨ ꯃꯣꯏꯒꯤ ꯐꯠꯇ꯭ꯔꯕ ꯋꯥꯈꯜ ꯑꯃꯅ ꯃꯅꯨꯡꯗꯨꯗ ꯂꯣꯠꯂꯒ ꯊꯝꯃꯒ 1958ꯇꯒꯤ ꯑꯥꯔꯝ ꯐꯣꯔꯁꯦꯁ ꯄꯥꯋꯔ ꯑꯦꯛ ꯊꯝꯃꯝꯗꯅ, ꯃꯅꯤꯄꯨꯔꯗ ꯂꯥꯜꯍꯧ ꯂꯨꯞꯁꯨ ꯂꯩꯇ꯭ꯔꯤꯉꯩ ꯃꯇꯝꯗꯒꯤ 1958ꯇꯒꯤ ꯑꯥꯔꯝ ꯐꯣꯔꯁꯦꯁ ꯁ꯭ꯄꯦꯁꯦꯜ ꯄꯥꯋꯔ ꯑꯦꯛꯁꯦ ꯊꯝꯃꯝꯃꯤꯕ ꯑꯥꯔꯊꯁꯤ ꯍꯤꯗꯟ ꯑꯦꯖꯦꯟꯗꯥ ꯑꯃ ꯂꯩꯇ꯭ꯔꯣ? ꯃꯕꯨꯛ ꯐꯠꯇꯦ ꯍꯥꯏꯅꯤꯅꯦ꯫ 1953ꯗ ꯀꯕꯣ ꯚꯦꯂꯤ ꯄꯤꯊꯣꯛꯈ꯭ꯔꯦꯅꯦ꯫ ꯑꯣꯜꯃꯣꯁ ꯃꯅꯤꯄꯨꯔꯒ ꯃꯥꯟꯅꯕ ꯈ꯭ꯋꯥꯏꯗꯒꯤ ꯈꯣꯅꯤ ꯆꯦꯟꯕ ꯖꯒꯥ ꯑꯃꯁꯨ ꯄꯤꯊꯣꯛꯈ꯭ꯔꯦꯅꯦ, ꯑꯟꯗꯃꯥꯟꯒ ꯑꯦꯛꯁꯆꯦꯟꯖ ꯇꯧꯊꯣꯛꯅꯔꯒ꯫ ꯃꯣꯏꯅ ꯄꯪꯇꯧ ꯇꯧ ꯌꯥꯕ꯭ꯔꯅꯦ ꯁꯤꯕꯨ? ꯑꯗꯨ ꯏꯄꯥ ꯏꯄꯨꯁꯨ ꯆꯩꯔꯒꯨꯝꯁꯤ, ꯃꯥꯡꯗ ꯇꯥꯔꯤꯕ ꯍꯧꯖꯤꯛ ꯍꯧꯖꯤꯛ ꯑꯩꯈꯣꯏꯅ ꯇꯧꯗꯧꯕꯁꯤ ꯀꯩꯅꯣ ꯍꯥꯏ ꯀꯥꯟꯗ, ꯏꯁꯥꯅ ꯏꯁꯥꯕꯨ ꯉꯥꯛꯆꯗꯕ ꯌꯥꯗꯕ ꯇꯥꯏꯝꯐꯝꯗ ꯂꯥꯛꯑꯦ꯫ ꯑꯩꯈꯣꯏ ꯄꯨꯝꯅꯃꯛꯅ ꯍꯟꯗꯛꯀꯤ ꯏꯂꯦꯛꯁꯟꯁꯤꯗ ꯄꯩꯁꯥ ꯊꯥꯗꯔꯒ, ꯄꯩꯁꯥꯅ ꯊꯣꯡ ꯁꯥꯔꯒ ꯚꯣꯠ ꯀꯥꯟꯅꯕꯒꯤ ꯀꯜꯆꯔꯁꯤꯃꯗꯤ ꯑꯩꯈꯣꯏ ꯃꯌꯥꯝ ꯄꯨꯂꯞ ꯃꯥꯟꯅꯔꯒ, ꯄꯩꯁꯥꯕꯨ ꯂꯧꯔꯕꯗꯤ ꯃꯃꯥꯏꯁꯦ ꯏꯀꯥꯏꯅꯕꯤ ꯍꯥꯏꯕꯁꯤꯗ ꯊꯝꯃꯒ ꯑꯅꯧꯕ ꯄꯨꯋꯥꯔꯤ ꯑꯃ ꯁꯦꯝꯃꯤꯟꯅꯔꯁꯤ ꯍꯥꯏꯕ ꯋꯥꯐꯝꯁꯦ ꯊꯝꯖꯒꯦ꯫ ꯑꯗꯨꯒ ꯄꯩꯁꯥꯁꯤꯅ ꯁꯦꯝꯅꯤꯡꯕ ꯂꯩꯔꯁꯨ ꯂꯩꯀꯥꯏꯗꯨꯒꯤ, ꯂꯝꯗꯝꯗꯨꯒꯤ ꯐꯖꯕ, ꯃꯤꯌꯥꯝꯅ ꯀꯥꯟꯅꯒꯗꯕ ꯄꯣꯠ ꯁꯦꯝꯕꯤꯕꯗꯣ ꯑꯗꯨꯗ ꯑꯣꯏꯅ ꯆꯠꯅꯁꯤ꯫ ꯚꯣꯠꯀꯤ ꯍꯌꯦꯡꯅꯦ ꯍꯥꯏ ꯀꯥꯟꯗ ꯄꯩꯁꯥ ꯌꯦꯟꯅꯕꯒꯤ ꯀꯜꯆꯔꯁꯦ, ꯁꯤꯅ ꯑꯩꯈꯣꯏ ꯀꯩꯗꯧꯔꯒꯦꯗ, ꯄꯩꯁꯥ ꯄꯥꯏꯕ ꯃꯤꯗꯨꯗ ꯂꯣꯏ ꯆꯠꯅꯕꯒꯤ ꯄꯣꯠ ꯑꯃ ꯂꯩ꯫ 2ꯗꯒꯤ 5, 5ꯗꯒꯤ 10, ꯃꯥꯏ ꯃꯥꯒꯤ ꯄꯩꯁꯥ ꯂꯩꯅꯕꯗꯨꯅ ꯃꯔꯝ ꯑꯣꯏꯔꯀꯥꯟꯗ ꯏꯂꯦꯛꯁꯟꯁꯦ ꯌꯥꯝꯅ ꯃꯁꯛ ꯊꯤꯕ ꯄꯣꯠ ꯑꯃ ꯑꯣꯏꯍꯜꯂꯤ꯫ ꯂꯨꯄꯥ 2000 ꯐꯪꯉꯦ ꯃꯤ ꯑꯃꯗ, ꯅꯨꯃꯤꯠ 365ꯅꯤ, 365 ꯗꯦꯖ ꯏꯟꯇꯨ ꯆꯍꯤ 5, 1825꯫ 2000ꯗꯣ ꯑꯃꯨꯛꯇꯪ ꯌꯦꯟꯕꯤꯌꯨ, ꯂꯨꯄꯥ 1 ꯐꯥꯗꯕꯅꯦ ꯅꯣꯡꯃꯒꯤ ꯚꯦꯂꯨꯁꯦ꯫ ꯅꯣꯡꯃꯗ ꯂꯨꯄꯥ 1ꯗ ꯃꯥꯅ ꯂꯩꯕꯤꯔꯤꯁꯤ ꯀꯔꯤꯒꯤꯅꯣ? ꯑꯩꯕꯨ ꯂꯨꯄꯥ ꯄꯤꯕ ꯃꯤꯔꯕ? ꯂꯨꯄꯥ 3000ꯃꯨꯛ ꯄꯤꯕꯤꯔꯣ, ꯂꯨꯄꯥ 2 ꯌꯧꯗꯦ꯫ ꯂꯨꯄꯥ 5000 ꯄꯤꯍꯜꯂꯁꯤ ꯃꯤ ꯑꯃꯗ, ꯂꯨꯄꯥ 3ꯒ ꯁꯝꯊꯤꯡ ꯈꯛꯇꯅꯤ, ꯂꯨꯄꯥ 4 ꯁꯨꯡꯌꯧ ꯌꯧ ꯌꯥꯗꯦ꯫ ꯑꯗꯨꯒ ꯆꯍꯤ 5ꯒꯤ ꯑꯩꯕꯨ "ꯁꯠ your mouth" ꯍꯥꯏꯕ, ꯅꯆꯤꯟ ꯉꯥꯡꯉꯛꯀꯅꯨ ꯍꯥꯏꯕ, ꯅꯪ ꯀꯔꯤꯝꯇ ꯈꯨꯝꯃꯛꯄ ꯌꯥꯔꯣꯏ ꯍꯥꯏꯕ ꯑꯗꯨꯒꯨꯝꯕ ꯁꯤꯜ ꯑꯃ ꯇꯧꯍꯜꯂꯤꯗꯨꯕꯨ ꯑꯩꯕꯨ ꯑꯗꯨ ꯌꯧꯅ ꯍꯣꯡꯕ ꯃꯤꯔꯕ? ꯑꯗꯣ ꯗꯦꯃꯣꯀ꯭ꯔꯦꯁꯤꯒꯤ ꯋꯥꯍꯟꯊꯣꯛꯇꯤ "of the people, for the people, by the people" ꯍꯥꯏꯔꯤꯅꯦꯕ꯫ ꯄꯤꯄꯜꯁꯤꯅ power, full power ꯑꯣꯏꯕꯗꯣ ꯑꯩꯈꯣꯏ ꯍꯟꯗꯛꯀꯤ ꯃꯇꯥꯡꯁꯤꯗ ꯐꯨꯜ ꯄꯥꯋꯔ ꯃꯌꯥꯝꯁꯤꯅ ꯑꯣꯏꯕꯤꯔꯣ, ꯑꯆꯪꯕ ꯃꯤ ꯈꯟꯕꯤꯔꯣ꯫ ꯅꯪꯒꯤ ꯄꯩꯁꯥ ꯄꯤꯔꯛꯄ ꯅꯋꯥ ꯂꯧꯗꯦ ꯍꯥꯏꯕ, ꯆꯩ ꯄꯥꯏꯔ ꯇꯥꯟꯕꯤꯕꯩ ꯊꯕꯛꯇꯣ ꯍꯟꯗꯛ ꯆꯞ ꯆꯥꯅ ꯇꯧꯕꯤꯕ ꯑꯃ ꯆꯪꯉꯤ꯫ ꯑꯗꯨꯗꯇ ꯃꯅꯤꯄꯨꯔꯁꯦ ꯅꯥꯈꯩ ꯁꯦꯡꯅ ꯃꯅꯤꯄꯨꯔ ꯀꯜꯂꯦ ꯍꯥꯏꯕ ꯈꯣꯜꯂꯥꯎ ꯂꯥꯎꯕ ꯌꯥꯅꯤ꯫ ꯑꯗꯨ ꯍꯦꯛ ꯅꯠꯇ꯭ꯔꯕ ꯃꯅꯤꯄꯨꯔ ꯑꯃꯨꯛꯀꯁꯨ ꯂꯨꯞꯀꯅꯤ꯫ ꯍꯟꯗꯛ ꯂꯨꯞꯈꯤꯕꯗꯗꯤ ꯃꯅꯤꯄꯨꯔꯁꯦ ꯁꯨꯃꯥꯏꯅ ꯃꯤꯇꯤꯡꯒ ꯈꯔ ꯇꯧꯔꯤꯁꯦ ꯁꯨꯛꯐꯪ ꯐꯪꯗꯕꯁꯨ ꯌꯥꯏ꯫ ꯑꯗꯨꯅ ꯃꯌꯥꯝ ꯉꯁꯤꯒꯤ ꯇꯤꯟꯕꯤꯔꯤꯕ ꯈ꯭ꯋꯥꯏ 10ꯗ ꯑꯩꯅ ꯑꯔꯣꯏꯕ ꯄ꯭ꯔꯁꯤꯗꯦꯟꯁꯤꯌꯦꯜ ꯁ꯭ꯄꯤꯆ ꯑꯃꯒꯤ ꯑꯄꯤꯜ ꯑꯣꯏꯅ ꯑꯩꯅ ꯍꯥꯏꯖꯅꯤꯡꯕꯁꯦ, ꯉꯁꯤ ꯍꯥꯏꯕ ꯅꯨꯃꯤꯠꯁꯤꯗꯒꯤ ꯑꯩꯈꯣꯏ DPF ꯁꯥꯐꯣꯡꯖꯔꯦ, ꯃꯤꯌꯥꯝꯗ ꯈꯨꯠꯁꯤꯟꯅꯖꯔꯦ꯫ ꯃꯤꯌꯥꯝꯅ ꯑꯐ ꯐꯠꯇ ꯈꯟꯅꯕꯤꯔꯀꯥꯟꯗ ꯑꯩꯈꯣꯏꯒꯤ ꯄꯥꯔꯇꯤꯗ ꯍꯥꯟꯅꯒꯤ ꯇꯦꯁꯇꯦꯠ ꯇꯧꯔꯕ, ꯏꯂꯦꯛꯇꯦꯠ ꯇꯧꯔꯕ ꯃꯤ ꯑꯃꯠꯇ ꯆꯪꯕꯒꯤ ꯑꯌꯥꯕ ꯑꯩꯈꯣꯏ ꯁꯤꯗ ꯄꯤꯖꯗ꯭ꯔꯤ ꯍꯧꯖꯤꯛꯐꯥꯎ꯫ ꯄꯤꯒꯅꯤꯁꯨ ꯊꯥꯖꯗꯦ꯫ ꯐꯅ ꯌꯥꯝꯅ ꯃꯃꯥ ꯂꯩꯕꯥꯛ ꯅꯨꯡꯁꯤꯒꯦꯔꯥ ꯅꯨꯡꯁꯤꯔꯣꯏꯔꯥ, ꯃꯥꯅ ꯇꯤꯜꯂꯨꯕ ꯏꯇꯤꯟꯐꯝꯗꯨꯅ ꯌꯥꯝꯅ ꯃꯣꯠꯈꯤꯅ ꯎꯈꯤꯕꯅꯤꯅ DPFꯅ ꯃꯗꯨꯒꯤꯗꯣ ꯑꯦꯟꯇꯔꯇꯦꯟ ꯇꯧꯖꯅꯤꯡꯗꯦ꯫ ꯑꯃꯣꯠꯄꯒꯤ ꯍꯋꯥ ꯅꯨꯡꯁꯤꯠ ꯆꯦꯜꯂꯛꯀꯅꯤ ꯍꯥꯏꯕꯒꯤ ꯑꯀꯤꯕ ꯂꯩꯖꯩ ꯑꯩꯈꯣꯏꯗ꯫ ꯑꯅꯤꯁꯨꯕꯗ, ꯀꯥꯗꯣꯔꯤꯕ ꯃꯤ ꯈꯨꯗꯤꯡꯃꯛꯁꯤꯡꯁꯦ ꯑꯃꯨꯛꯇ ꯔꯥꯖꯅꯤꯇꯤꯒꯤ ꯑꯣꯏꯒꯦꯔꯥ, ꯑꯃꯗꯒꯤ ꯑꯣꯏꯒꯦꯔꯥ, ꯖꯦꯅꯔꯦꯜ ꯏꯂꯦꯛꯁꯟꯗ ꯐꯥꯎꯗ꯭ꯔꯤꯕ ꯃꯌꯦꯛ ꯁꯦꯡꯉꯕ ꯂꯩꯀꯥꯏ ꯂꯩꯀꯥꯏꯅ ꯌꯥꯔꯕ ꯃꯤ ꯑꯗꯨ ꯈꯛꯇꯅꯤ ꯑꯩꯈꯣꯏꯅ ꯊꯤꯒꯠꯆꯔꯛꯏꯁꯦ꯫ ꯑꯗꯨꯒ ꯚꯣꯠꯁꯦ ꯌꯥꯝ ꯂꯦꯞꯅꯤꯡꯕ ꯃꯤ ꯀꯥꯡꯕꯨ ꯑꯃꯁꯨ ꯂꯩ, ꯀꯩꯗꯧꯕꯩꯅꯣꯁꯨ ꯈꯪꯗꯕ, ꯚꯣꯠꯁꯦ ꯌꯥꯝ ꯂꯦꯞꯅꯤꯡꯕ, ꯃꯔꯝꯗꯤ ꯈꯪꯗꯕ, ꯍꯌꯦꯡ ꯀꯥꯔ ꯀꯩꯗꯧꯗꯣꯏꯅꯣꯁꯨ ꯈꯪꯗꯕ, ꯃꯥꯅ ꯂꯧꯗꯣꯏꯕ ꯔꯣꯜꯁꯦ ꯀꯩꯅꯣꯁꯨ ꯈꯪꯖꯗꯕ ꯃꯤꯗꯨꯅ ꯄꯩꯁꯥ ꯈꯔ ꯄꯥꯏꯕ ꯌꯥꯏ, ꯅꯠꯇ꯭ꯔꯒꯅ ꯃꯥꯁꯦ ꯄꯣꯄꯨꯂꯔꯤꯇꯤ ꯈꯔ ꯂꯩꯔꯦꯅ ꯚꯣꯠ ꯂꯦꯞꯅꯤꯡꯉꯛꯄꯁꯨ ꯌꯥꯏ꯫ ꯑꯗꯨꯗꯤ ꯇꯧꯕꯤꯔꯅꯨ꯫ ꯍꯟꯗꯛꯀꯤꯁꯤꯗꯤ ꯂꯥꯡꯑꯣꯟ ꯂꯥꯡꯗꯥꯏ ꯁꯤꯟꯅꯔꯛꯄꯒꯤ ꯇꯥꯏꯃꯤꯡ ꯑꯃꯅꯤ꯫ ꯃꯅꯤꯄꯨꯔ ꯀꯟꯒꯗꯕꯅꯤ꯫ ꯁꯤꯗꯩꯗ ꯏꯁꯥꯒꯤ ꯑꯗꯨꯒꯤ ꯊꯧꯗꯥꯡꯗꯣ ꯂꯧꯕ ꯉꯝꯃꯣꯏꯗꯧꯔꯒꯗꯤ ꯚꯣꯠꯀꯤ ꯑꯁꯥ ꯇꯧꯕꯤꯔꯨꯅꯨ꯫ ꯀꯔꯥꯡ ꯂꯣꯠꯂꯒ ꯐꯃꯨꯡ ꯃꯊꯛꯇ ꯐꯩꯖꯨꯞ ꯁꯨꯞꯆꯜꯂꯒ ꯇꯣꯉꯥꯟꯅ ꯇꯨꯝꯕꯤꯌꯨ ꯍꯥꯏꯕ ꯋꯥꯐꯝꯁꯦ ꯊꯝꯖꯔꯒ, ꯈꯨꯕꯥꯛꯁꯦ ꯈꯔ ꯌꯥꯝ ꯈꯨꯍꯟꯖꯔ ꯈꯪꯗꯦꯅꯦ ꯑꯩꯕꯨ꯫ ꯉꯁꯤ ꯑꯩꯅ ꯃꯌꯥꯝꯅ ꯁꯤꯗꯩꯗ ꯄꯨꯟꯕꯒꯤ ꯇꯥꯟꯖꯥꯁꯦ ꯂꯧꯔꯀꯥꯟꯗ ꯑꯩꯁꯨ ꯈꯔ ꯍꯥꯏꯖꯕ ꯌꯥꯕ ꯏꯟꯐꯣꯔꯃꯦꯁꯟꯗꯣ ꯈꯔ ꯄꯤꯖꯕꯇꯅꯤ꯫ ꯑꯗꯣ ꯉꯁꯤ ꯍꯥꯏꯕ ꯅꯨꯃꯤꯠꯁꯤꯗꯒꯤ DPFꯄꯨ ꯅꯨꯡꯁꯤꯕꯤꯔꯣ ꯃꯌꯥꯝꯅ꯫ DPF ꯑꯁꯦ ꯀꯅꯥꯁꯨ ꯅꯠꯇꯦ, ꯑꯩꯈꯣꯏꯒꯤ ꯊꯋꯥꯏꯗ ꯌꯥꯎꯔꯤꯕ, ꯑꯗꯨꯅ ꯑꯩꯈꯣꯏ ꯉꯁꯥꯏ ꯚꯣꯏꯁ ꯑꯣꯐ ꯃꯅꯤꯄꯨꯔ ꯍꯥꯏꯖꯔꯤꯁꯦ, ꯃꯅꯤꯄꯨꯔ ꯃꯤꯌꯥꯝꯒꯤ ꯑꯄꯨꯟꯕ ꯈꯣꯜꯂꯥꯎꯗ ꯑꯩꯈꯣꯏꯅ ꯀꯂꯦꯛꯇꯤꯚ ꯑꯣꯏꯅ ꯁꯤꯒꯤ ꯗꯦꯃꯣꯀ꯭ꯔꯦꯇꯤꯛ ꯄꯤꯄꯜꯁ ꯐ꯭ꯔꯟꯠꯁꯤꯅ ꯉꯁꯤꯗꯒꯤ ꯗꯥꯏꯇ ꯂꯧꯕ ꯍꯧꯖꯔꯦ ꯍꯥꯏꯗꯨꯅ ꯄꯕ꯭ꯂꯤꯛꯂꯤ ꯃꯌꯥꯝ ꯃꯃꯥꯡꯗ ꯂꯥꯎꯊꯣꯛꯆꯕ ꯃꯤꯀꯨꯞꯇꯨꯅꯤ ꯍꯥꯏꯕꯗꯨ ꯊꯝꯖꯔꯒ ꯄꯨꯝꯅꯃꯛꯇꯒꯤ ꯀꯥꯏꯅꯅꯕ ꯌꯥꯊꯪ꯫ Thank you so much. Thank you indeed. ꯉꯁꯤ ꯄꯥꯡꯊꯣꯛꯆꯔꯤꯕ ꯗꯦꯃꯣꯀ꯭ꯔꯦꯇꯤꯛ ꯄꯤꯄꯜꯁ ꯐ꯭ꯔꯟꯠꯀꯤ ꯑꯍꯥꯟꯕ ꯄꯕ꯭ꯂꯤꯛ ꯀꯟꯚꯦꯟꯁꯟ ꯀꯝ ꯑꯩꯈꯣꯏꯒꯤ ꯁꯥꯐꯣꯡꯖꯕꯒꯤ ꯁꯤꯒꯨꯝꯕ ꯊꯧꯔꯝꯗ ꯃꯌꯥꯏ ꯇꯥꯡꯕꯜꯗ ꯆꯤꯐ ꯒꯦꯁ, ꯃꯌꯥꯏ ꯇꯥꯡꯕꯜꯗ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯄꯥꯔꯇꯤꯁꯤꯒꯤ ꯄ꯭ꯔꯁꯤꯗꯦꯟꯠ ꯗꯣꯛꯇꯔ ꯅꯥꯔꯦꯡꯕꯝ ꯔꯥꯖꯤꯕ ꯀꯨꯃꯥꯔꯅ ꯃꯍꯥꯛꯀꯤ ꯄ꯭ꯔꯁꯤꯗꯦꯟꯁꯤꯌꯦꯜ ꯋꯥꯔꯣꯜ ꯊꯝꯕꯤꯔꯝꯕꯒꯤꯗꯃꯛꯇ ꯇꯧꯕꯤꯃꯜ ꯈꯪꯕ ꯎꯠꯆꯔꯤ, ꯑꯃꯨꯛꯀ ꯍꯟꯅ ꯊꯥꯒꯠꯆꯔꯤ꯫ ꯂꯣꯏꯁꯤꯜꯂꯛꯄꯒꯤ ꯚꯣꯠ ꯑꯣꯐ thanks ꯄꯤꯖꯗ꯭ꯔꯤꯉꯩꯗ ꯉꯁꯥꯏ ꯑꯩꯈꯣꯏꯅ ꯂꯦꯡꯌꯥꯟ ꯐꯤ ꯈꯨꯠꯁꯤꯟꯅꯖꯔꯒ ꯏꯀꯥꯏ ꯈꯨꯝꯅꯖꯕ ꯎꯠꯆꯕꯒꯤ ꯇꯥꯟꯖꯥ ꯑꯗꯨ ꯑꯃꯨꯛ ꯍꯟꯅ ꯍꯥꯏꯖꯕ ꯇꯥꯔꯦ꯫ ꯃꯤꯑꯣꯏ ꯑꯩ ꯇꯔꯦꯠꯈꯛ, ꯅꯤꯄꯥꯟ, ꯃꯥꯄꯟ, ꯃꯥꯄꯟꯈꯛ ꯀꯧꯈꯠꯆꯒꯦ꯫ ꯑꯃꯃꯝꯇꯪ ꯀꯧꯈꯠꯆꯔꯔꯣꯏꯒꯦ꯫ ꯄꯨꯂꯞ ꯀꯧꯈꯠꯂꯒ ꯁ꯭ꯇꯦꯖꯇ ꯄꯨꯂꯞ ꯂꯦꯡꯈꯠꯄꯤꯔꯒ ꯏꯀꯥꯏ ꯈꯨꯝꯅꯖꯔꯤꯕꯁꯤꯡꯅ ꯂꯦꯡꯌꯥꯟ ꯐꯤꯁꯤ ꯁꯤꯟꯅꯕꯤꯒꯅꯤ꯫ ꯑꯍꯥꯟꯕꯗ ꯇꯦꯔꯥ ꯈꯣꯡꯁꯥꯡꯕꯤ, ꯃꯩꯔꯥ ꯄꯥꯏꯕꯤꯒꯤ ꯁꯦꯀ꯭ꯔꯦꯇꯔꯤ ꯑꯁꯥꯡꯕꯤ ꯗꯦꯕꯤ, ꯑꯁꯪꯕꯤ ꯗꯦꯕꯤ ꯍꯥꯏꯒꯗꯧꯕ ꯃꯥꯜꯂꯤꯀꯣ, ꯑꯁꯪꯕꯤ ꯗꯦꯕꯤ꯫ ꯃꯊꯪꯗ ꯈꯨꯃꯨꯛꯆꯝ ꯕꯤꯔꯦꯟ ꯃꯤꯇꯩ, ꯖꯦꯅꯔꯦꯜ ꯁꯦꯀ꯭ꯔꯦꯇꯔꯤ, ꯇꯦꯔꯥ ꯈꯣꯡꯁꯥꯡ, ꯋꯥꯔꯗ ꯅꯝꯕꯔ 8꯫ ꯃꯊꯪ ꯃꯊꯪ ꯑꯗꯨꯝ ꯇꯞꯅ ꯇꯞꯅ ꯂꯦꯡꯈꯠꯄꯤꯔꯛꯁꯤ꯫ ꯑꯍꯨꯝꯁꯨꯕꯗ ꯈꯥꯡꯉꯦꯟꯕꯝ ꯆꯤꯡꯒꯣꯏ ꯁꯅꯥ ꯃꯩꯇꯩ, ꯖꯦꯅꯔꯦꯜ ꯁꯦꯀ꯭ꯔꯦꯇꯔꯤ, ꯁꯒꯣꯜꯄꯥꯠ, ꯁꯂꯥꯟ ꯀꯣꯟꯖꯤꯜ꯫ ꯂꯦꯡꯁꯤꯟꯕꯤꯔꯛꯁꯤ꯫ ꯃꯔꯤꯁꯨꯕꯗ ꯄꯨꯌꯥꯝ ꯁꯨꯅꯤꯇꯥ ꯗꯦꯕꯤ, ꯄ꯭ꯔꯁꯤꯗꯦꯟꯠ, ꯇꯔꯨ ꯋꯤꯃꯦꯟ ꯀꯃꯤꯇꯤ, ꯊꯧꯕꯥꯜ ꯈꯦꯇ꯭ꯔꯤ ꯂꯩꯀꯥꯏ꯫ ꯃꯊꯪꯗ ꯋꯥꯍꯦꯡꯕꯝ ꯏꯉꯦꯂꯩ ꯗꯦꯕꯤ, ꯀꯨꯝꯕꯤ ꯁꯒꯣꯜꯄꯥꯠ ꯃꯩꯔꯥ ꯄꯥꯏꯕꯤ ꯖꯦꯅꯔꯦꯜ ꯁꯦꯀ꯭ꯔꯦꯇꯔꯤ꯫ ꯂꯦꯡꯁꯤꯟꯕꯤꯔꯛꯁꯦ, ꯇꯞꯅ ꯇꯞꯅ ꯑꯗꯨꯝ ꯀꯥꯈꯠꯄꯤꯔꯛꯄ ꯌꯥꯒꯅꯤ꯫ ꯃꯊꯪꯗ ꯅꯥꯔꯦꯡꯕꯝ ꯑꯅꯟꯗꯤ ꯗꯦꯕꯤ, ꯅꯥꯄꯦꯠ ꯄꯜꯂꯤ ꯃꯩꯔꯥ ꯄꯥꯏꯕꯤꯒꯤ ꯄ꯭ꯔꯦꯁꯤꯗꯦꯟꯠ꯫ ꯇꯔꯦꯠꯁꯨꯕꯗ ꯊꯥꯡꯖꯝ ꯙꯅꯄ꯭ꯌꯥꯔꯤ, ꯅꯣꯡꯆꯨꯞ ꯀꯥꯃꯦꯡ ꯃꯩꯔꯥ ꯄꯥꯏꯕꯤꯒꯤ ꯄ꯭ꯔꯦꯁꯤꯗꯦꯟꯠ꯫ ꯅꯤꯄꯥꯟꯁꯨꯕꯗ ꯀꯣꯟꯖꯦꯡꯕꯝ ꯍꯦꯃꯥꯕꯇꯤ ꯗꯦꯕꯤ, ꯅꯣꯡꯆꯨꯞ ꯀꯥꯃꯦꯡ ꯁꯥꯕꯜ ꯃꯩꯔꯥ ꯄꯥꯏꯕꯤꯒꯤ ꯄ꯭ꯔꯦꯁꯤꯗꯦꯟꯠ꯫ ꯂꯦꯡꯁꯤꯟꯕꯤꯔꯛꯅꯅꯕ ꯑꯩ ꯑꯃꯨꯛ ꯍꯟꯅ ꯅꯣꯜꯂꯨꯛꯆꯔꯤ꯫ ꯑꯁꯦꯝ ꯑꯁꯪꯕꯤ ꯗꯦꯕꯤ, ꯈꯨꯃꯨꯛꯆꯝ ꯕꯤꯔꯦꯟ ꯃꯤꯇꯩ, ꯈꯥꯡꯉꯦꯟꯕꯝ ꯆꯤꯡꯒꯣꯏ ꯁꯅꯥ, ꯄꯨꯌꯥꯝ ꯁꯨꯅꯤꯇꯥ, ꯋꯥꯍꯦꯡꯕꯝ ꯏꯉꯦꯂꯩ, ꯅꯥꯔꯦꯡꯕꯝ ꯑꯅꯟꯗꯤ, ꯊꯥꯡꯖꯝ ꯙꯅꯄ꯭ꯌꯥꯔꯤ ꯑꯃꯗꯤ ꯀꯣꯟꯖꯦꯡꯕꯝ ꯍꯦꯃꯥꯕꯇꯤ ꯗꯦꯕꯤ꯫ ꯃꯌꯥꯏ ꯇꯥꯡꯕꯜꯗ ꯂꯦꯡꯁꯤꯟꯕꯤꯔꯤꯕ ꯉꯁꯤꯒꯤ ꯊꯧꯔꯝꯁꯤꯒꯤ ꯆꯤꯐ ꯒꯦꯁꯅ ꯍꯥꯏꯔꯤꯕ ꯑꯩꯈꯣꯏꯒꯤ ꯏꯀꯥꯏ ꯈꯨꯝꯅꯖꯔꯤꯕ ꯂꯝ ꯂꯝꯗꯒꯤ ꯂꯥꯛꯄꯤꯔꯤꯕ ꯏꯆꯤꯟ ꯏꯅꯥꯎꯁꯤꯡꯁꯤꯗ ꯂꯩꯉꯥꯟ ꯐꯤꯁꯤ ꯈꯨꯠꯁꯤꯟꯅꯅꯕ ꯍꯥꯏꯗꯨꯅ ꯑꯩ ꯅꯣꯜꯂꯨꯛꯆꯔꯤ꯫ ꯁꯤꯒ ꯂꯣꯏꯅ ꯂꯣꯏꯅꯅ ꯀꯥꯝꯖꯣꯡ ꯗꯤꯁꯇ꯭ꯔꯤꯛꯇꯒꯤ ꯁꯣꯁꯤꯌꯦꯜ ꯋꯥꯔꯀꯔ ꯉꯅꯥꯎꯃꯤ ꯀꯁꯥꯔ, ꯑꯗꯨꯒ ꯃꯤꯁꯦꯁ ꯖꯨꯂꯤꯌꯥ ꯁꯤꯡꯂꯥꯏ, ꯁꯣꯁꯤꯌꯦꯜ ꯑꯦꯛꯇꯤꯚꯤꯁ ꯑꯅꯤꯕꯨꯁꯨ ꯍꯥꯏꯔꯤꯕ ꯑꯩꯈꯣꯏꯅ ꯀꯧꯈꯠꯆꯕꯁꯤꯗ ꯂꯦꯡꯈꯠꯄꯤꯔꯛꯅꯅꯕ ꯔꯤꯀ꯭ꯋꯦꯁ ꯇꯧꯖꯒꯦ꯫ May I request Mr. Nganaomi Kasar, social worker from Kamjong, as well as Mrs. Julia Shinglai, social activist. ꯊꯥꯒꯠꯆꯔꯤ, ꯆꯤꯐ ꯒꯦꯁꯄꯨ ꯊꯥꯒꯠꯆꯔꯤ, ꯏꯀꯥꯏ ꯈꯨꯝꯅꯖꯔꯤꯕꯁꯤꯡꯕꯨꯁꯨ꯫ ꯊꯧꯔꯝ ꯂꯣꯏꯁꯤꯜꯂꯛꯄꯒꯤ ꯚꯣꯠ ꯑꯣꯐ thanks ꯂꯥꯟꯊꯣꯛꯆꯗ꯭ꯔꯤꯉꯩꯗ ꯉꯁꯤꯒꯤ ꯑꯁꯤꯒꯨꯝꯂꯕ ꯑꯩꯈꯣꯏꯅ ꯍꯧꯖꯤꯛ ꯍꯧꯖꯤꯛ ꯁꯔꯨꯛ ꯌꯥꯖꯔꯤꯕ ꯀꯟꯚꯦꯟꯁꯟ ꯑꯁꯤꯗ ꯂꯧꯖꯕ ꯋꯥꯔꯦꯞꯁꯤꯡ ꯄꯥꯊꯣꯛꯄꯤꯅꯅꯕꯒꯤꯗꯃꯛ ꯂꯤꯒꯦꯜ ꯑꯦꯗꯚꯥꯏꯖꯔ ꯏꯀꯥꯏ ꯈꯨꯝꯅꯖꯔꯕ ꯁꯟꯖꯣꯏꯕꯨ ꯑꯩ ꯅꯣꯜꯂꯨꯛꯆꯔꯤ꯫ ꯑꯍꯥꯟꯕꯃꯛꯇꯗ ꯉꯁꯤꯒꯤ DPFꯀꯤ ꯑꯍꯥꯟꯕ ꯄꯤꯄꯜꯁ ꯄꯕ꯭ꯂꯤꯛ ꯀꯟꯚꯦꯟꯁꯟ ꯑꯁꯤꯗ ꯑꯩꯈꯣꯏꯒꯤ ꯗꯥꯏꯁꯇ ꯂꯦꯡꯈꯠꯄꯤꯔꯤꯕ ꯄꯨꯝꯅꯃꯛꯄꯨ ꯁꯨꯞꯆꯤꯟꯖꯔꯒ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤꯒꯤ ꯑꯁꯤꯒꯨꯝꯂꯕ ꯄꯕ꯭ꯂꯤꯛ ꯀꯟꯚꯦꯟꯁꯟ ꯑꯁꯤꯗ ꯁꯔꯨꯛ ꯌꯥꯕ ꯂꯥꯛꯄꯤꯔꯤꯕ ꯑꯣꯖꯥ ꯂꯥꯏ ꯒꯨꯔꯨ, ꯑꯍꯜ ꯂꯃꯟ, ꯏꯃꯥ ꯏꯕꯦꯟ ꯈ꯭ꯋꯥꯏ ꯄꯨꯝꯅꯃꯛꯄꯨꯁꯨ ꯑꯃꯨꯛ ꯍꯟꯅ ꯏꯀꯥꯏ ꯈꯨꯝꯅꯕ ꯎꯠꯆꯔꯤ꯫ ꯉꯁꯤꯒꯤ DPFꯀꯤ ꯄꯥꯡꯊꯣꯛꯆꯔꯤꯕ ꯄꯕ꯭ꯂꯤꯛ ꯀꯟꯚꯦꯟꯁꯟ ꯑꯁꯤꯗ ꯑꯩꯈꯣꯏꯒꯤ ꯃꯃꯥꯡꯗ ꯊꯝꯕꯤꯈꯤꯕ ꯑꯩꯈꯣꯏꯒꯤ ꯋꯥꯉꯥꯡꯂꯣꯏꯁꯤꯡ ꯑꯃꯗꯤ ꯊꯧꯔꯝ ꯑꯁꯤꯒꯤ ꯗꯥꯏꯁ ꯃꯦꯝꯕꯔ ꯑꯣꯏꯅ ꯂꯦꯡꯁꯤꯟꯕꯤꯔꯤꯕ ꯆꯤꯐ ꯒꯦꯁ, ꯒꯦꯁ ꯑꯣꯐ ꯑꯣꯅꯔꯁꯤꯡ ꯑꯃꯗꯤ ꯄ꯭ꯔꯁꯤꯗꯦꯟꯁꯤꯌꯦꯜ ꯁ꯭ꯄꯤꯆꯁꯤꯡ, ꯁꯤꯒꯤ ꯃꯌꯥꯝꯁꯤꯒꯤ ꯈꯟꯅ ꯅꯩꯅꯕ, ꯃꯈꯣꯏꯅ ꯊꯝꯕꯤꯔꯝꯕ ꯋꯥꯐꯝꯁꯤꯡ ꯑꯗꯨ ꯑꯩꯈꯣꯏꯅ ꯇꯥꯖꯔꯕ ꯃꯇꯨꯡꯗ ꯑꯃꯗꯤ ꯃꯗꯨꯒꯤ ꯀꯩꯅꯣꯗꯨ ꯑꯩꯈꯣꯏꯅ ꯈꯟꯖꯔꯕ ꯃꯇꯨꯡꯗ ꯉꯁꯤꯒꯤ ꯁꯤꯟꯖꯔꯤꯕ DPFꯀꯤ ꯃꯥꯏꯀꯩꯗꯒꯤ ꯑꯩꯈꯣꯏꯅ ꯋꯥꯔꯦꯞ ꯑꯃꯈꯛ, ꯑꯍꯨꯝꯈꯛ ꯑꯩꯈꯣꯏꯒꯤ ꯃꯤꯌꯥꯝꯒ ꯂꯣꯏꯅꯅ ꯂꯧꯃꯤꯟꯅꯖꯕꯒꯤ ꯇꯥꯟꯖꯥ ꯑꯗꯨꯃꯈꯛ ꯊꯝꯖꯔꯤ꯫ ꯋꯥꯔꯦꯞꯁꯤꯡ ꯑꯗꯨ ꯑꯃꯃꯝꯇꯪ ꯑꯣꯏꯅ ꯃꯤꯌꯥꯝꯒꯤ ꯃꯃꯥꯡꯗ ꯊꯝꯖꯔꯛꯀꯦ꯫ ꯃꯌꯥꯝꯅ ꯌꯥꯔꯒꯗꯤ ꯈꯨꯕꯥꯛ ꯑꯍꯧꯕ ꯑꯃꯃꯝ ꯋꯥꯔꯦꯞꯁꯤꯡ ꯀꯩꯅꯣ ꯇꯧꯕ ꯂꯣꯏꯔꯕ ꯃꯇꯨꯡꯗ ꯇꯧꯕꯤꯔꯛꯅꯕ ꯅꯤꯡꯁꯤꯡꯖꯔꯤ꯫ ꯑꯍꯥꯟꯕ ꯋꯥꯔꯦꯞꯁꯤ, ꯏꯃꯥ ꯏꯕꯦꯟ ꯃꯌꯥꯝꯁꯨ ꯌꯥꯎꯕꯤꯔꯤ, ꯑꯗꯣ ꯑꯩꯈꯣꯏꯅ ꯏꯕꯁꯤ ꯑꯩꯈꯣꯏꯒꯤ ꯀꯩꯅꯣꯗ ꯏꯖꯔꯦ, ꯑꯩꯈꯣꯏꯒꯤ ꯏꯪꯂꯤꯁꯇ ꯍꯥꯏꯖꯕ ꯇꯥꯔꯦ, ꯑꯪꯒ꯭ꯔꯦꯖꯤꯒꯤ ꯀꯩꯅꯣꯁꯤꯗꯩꯁꯤꯗ꯫ ꯁꯤꯃ ꯑꯩ ꯀꯩꯅꯣ ꯈꯤꯇꯪ ꯇ꯭ꯔꯥꯟꯁꯂꯦꯠ ꯇꯧꯔꯁꯨ ꯇꯧꯖꯔꯛꯀꯦ꯫ ꯑꯍꯥꯟꯕ ꯐꯥꯔꯁ ꯔꯤꯖꯣꯂꯨꯁꯟꯁꯤꯗ ꯑꯩꯈꯣꯏꯅ ꯊꯝꯖꯔꯤꯕ ꯋꯥꯐꯝꯁꯤ, ꯋꯥꯔꯦꯞꯁꯤ, "It is unanimously resolved that we will all stand by the firm decisions of the Democratic People's Front, DPF, for a new Manipur in bringing the long-lost legacy of the state affairs through political participation. ꯑꯍꯥꯟꯕ ꯋꯥꯔꯦꯞꯁꯤꯃ ꯑꯩ ꯃꯅꯤꯄꯨꯔꯤꯗ, ꯃꯩꯇꯩꯂꯣꯟꯗ ꯑꯩ ꯇ꯭ꯔꯥꯟꯁꯂꯦꯠ ꯇꯧꯖꯔꯛꯀꯦ꯫ ꯉꯁꯤꯒꯤ ꯄꯨꯟꯕꯤꯔꯤꯕ ꯑꯩꯈꯣꯏꯒꯤ ꯃꯤꯇꯤꯡꯁꯤꯗ ꯁꯔꯨꯛ ꯌꯥꯕꯤꯔꯤꯕ, ꯃꯤꯐꯝꯁꯤꯗ ꯁꯔꯨꯛ ꯌꯥꯕꯤꯔꯤꯕ ꯃꯌꯥꯝꯅ ꯌꯥꯅꯕꯒꯤ ꯃꯇꯨꯡ ꯏꯟꯅ ꯑꯩꯈꯣꯏꯒꯤ ꯗꯤꯃꯣꯀ꯭ꯔꯦꯇꯤꯛ ꯄꯤꯄꯜ ꯐ꯭ꯔꯟꯠꯅ ꯍꯥꯏꯔꯤꯕ ꯋꯥꯔꯦꯞꯁꯤ, ꯑꯍꯥꯟꯕ ꯋꯥꯔꯦꯞꯁꯤ ꯂꯧꯖꯔꯦ꯫ ꯃꯗꯨꯗꯤ ꯗꯤꯃꯣꯀ꯭ꯔꯦꯇꯤꯛ ꯄꯤꯄꯜꯁ ꯐ꯭ꯔꯟꯠꯅ ꯑꯅꯧꯕ ꯃꯅꯤꯄꯨꯔ ꯑꯃꯒꯤꯗꯃꯛ ꯑꯃꯗꯤ ꯑꯩꯈꯣꯏꯒꯤ ꯍꯧꯈꯤꯕ ꯃꯅꯤꯄꯨꯔꯒꯤ ꯑꯩꯈꯣꯏꯒꯤ ꯄꯨꯋꯥꯔꯤ, ꯑꯩꯈꯣꯏꯒꯤ ꯂꯩꯔꯝꯕ ꯑꯩꯈꯣꯏꯒꯤ ꯀꯜꯆꯔ, ꯁꯤꯚꯤꯂꯥꯏꯖꯦꯁꯟ ꯃꯌꯥꯝꯗꯨ ꯉꯥꯛꯅꯕꯒꯤꯗꯃꯛꯇ ꯑꯩꯈꯣꯏ ꯃꯌꯥꯝꯁꯤ ꯄꯨꯟꯅ ꯑꯩꯈꯣꯏꯒꯤ ꯄꯣꯂꯤꯇꯤꯀꯦꯜꯒꯤ ꯄꯥꯔꯇꯤꯁꯤꯄꯦꯁꯟ, ꯑꯩꯈꯣꯏꯒꯤ ꯄꯣꯂꯤꯇꯤꯀꯦꯜꯒꯤ ꯀꯩꯅꯣꯁꯤꯗ ꯑꯦꯛꯇꯤꯚꯂꯤ ꯑꯩꯈꯣꯏꯅ ꯄꯥꯔꯇꯤꯁꯤꯄꯦꯠ ꯇꯧꯅꯔꯒ ꯑꯩꯈꯣꯏꯅ ꯁꯤꯒꯤ ꯀꯩꯅꯣꯁꯤ ꯄꯨꯔꯛꯄ ꯉꯝꯅꯕ ꯍꯣꯠꯅꯃꯤꯟꯅꯕ ꯍꯥꯏꯕ ꯋꯥꯔꯦꯞꯁꯤꯃ ꯑꯍꯥꯟꯕꯗ ꯊꯝꯖꯕꯅꯤ꯫ ꯑꯅꯤꯁꯨꯕ ꯋꯥꯔꯦꯞꯇ, it is also unanimously resolved that we will support all the candidates of each constituencies to bring DPF to power in order to safeguard and preserve the unity and integrity of our land at political end. ꯑꯅꯤꯁꯨꯕ ꯋꯥꯔꯦꯞꯁꯤꯅ ꯑꯩꯈꯣꯏꯅ ꯍꯥꯏꯖꯔꯤꯕꯗꯤ, ꯉꯁꯤꯒꯤ ꯑꯅꯤꯁꯨꯕ ꯋꯥꯔꯦꯞꯁꯤꯗ ꯑꯩꯈꯣꯏꯒꯤ DPFꯀꯤ ꯂꯥꯛꯀꯗꯧꯔꯤꯕ ꯏꯂꯦꯛꯁꯟꯁꯤꯗ ꯀꯦꯟꯗꯤꯗꯦꯠ ꯑꯣꯏꯕꯤꯒꯗꯕꯤ ꯃꯌꯥꯝꯁꯤꯡꯗꯨ ꯑꯩꯈꯣꯏ ꯄꯨꯟꯅ ꯁꯄꯣꯔꯠ ꯇꯧꯃꯤꯟꯅꯕ, ꯑꯗꯨꯒ ꯂꯣꯏꯅ ꯂꯣꯏꯅꯅ ꯍꯥꯏꯔꯤꯕ ꯀꯦꯟꯗꯤꯗꯦꯠꯁꯤꯡ ꯑꯗꯨ ꯏꯂꯦꯛꯁꯟꯗ ꯚꯣꯠ ꯀꯥꯍꯟꯕ ꯍꯥꯏꯕꯅꯤ꯫ ꯑꯗꯨꯒ ꯂꯣꯏꯅ ꯂꯣꯏꯅꯅ ꯃꯗꯨꯒꯤ ꯚꯣꯠ ꯀꯥꯍꯜꯂꯕ ꯃꯇꯨꯡꯗ ꯑꯩꯈꯣꯏꯒꯤ ꯃꯅꯤꯄꯨꯔꯒꯤ ꯌꯨꯅꯤꯇꯤ, ꯑꯩꯈꯣꯏꯒꯤ ꯏꯟꯇꯤꯒ꯭ꯔꯤꯇꯤꯁꯤ ꯁꯦꯐꯒꯥꯔꯗ ꯇꯧꯅꯕ, ꯉꯥꯛ ꯁꯦꯟꯅꯕ, ꯑꯗꯨꯒꯨꯝꯕ ꯀꯩꯅꯣꯁꯤꯗ, ꯄꯣꯂꯤꯇꯤꯀꯦꯜꯒꯤ ꯄ꯭ꯂꯦꯠꯐꯣꯝꯁꯤꯗ ꯂꯥꯛꯄꯗ ꯃꯌꯥꯝ ꯆꯪꯅ ꯑꯩꯈꯣꯏ ꯃꯥꯏ ꯄꯨꯟꯅ ꯄꯥꯛꯍꯟꯕꯤꯅꯕꯒꯤ ꯋꯥꯔꯦꯞꯁꯤꯃ ꯑꯅꯤꯁꯨꯕꯗ ꯊꯝꯖꯕꯅꯤ꯫ ꯑꯔꯣꯏꯕ ꯑꯃꯗꯤ ꯑꯍꯨꯝꯁꯨꯕ ꯋꯥꯔꯦꯞꯇ ꯂꯧꯖꯔꯤꯕꯁꯤꯅ, it is finally resolved that the power of people be shown immediately by spreading wings of sensitization and awareness to the general masses to avoid and stop corrupted politics of money power and muscle power. ꯑꯍꯨꯝꯁꯨꯕ ꯋꯥꯔꯦꯞꯇ, ꯑꯔꯣꯏꯕ ꯋꯥꯔꯦꯞꯇ ꯂꯧꯖꯔꯤꯕ ꯋꯥꯔꯦꯞꯁꯤꯅ ꯑꯩꯈꯣꯏꯒꯤ ꯂꯩꯔꯤꯕ ꯃꯅꯤꯄꯨꯔꯒꯤ ꯃꯤꯌꯥꯝꯁꯤꯅ ꯑꯩꯈꯣꯏꯒꯤ ꯄꯣꯂꯤꯇꯤꯀꯦꯜꯒꯤ ꯁꯨꯝꯕ ꯁꯣꯁꯤꯌꯦꯜ ꯑꯦꯟ ꯄꯣꯂꯤꯇꯤꯀꯦꯜ ꯑꯦꯋꯥꯔꯁꯤ ꯃꯤꯌꯥꯝ ꯄꯕ꯭ꯂꯤꯛꯇ ꯃꯤꯌꯥꯝ ꯃꯥꯁꯦꯁꯇ ꯁꯤꯒꯨꯝꯕ ꯑꯦꯋꯥꯔꯅꯦꯁꯁꯤ ꯄꯤꯔꯒ ꯑꯩꯈꯣꯏꯒꯤ ꯏꯂꯦꯛꯁꯟꯗ ꯑꯃꯗꯤ ꯃꯤꯈꯜꯗ ꯃꯁꯜ ꯄꯋꯥꯔ ꯑꯃꯗꯤ ꯃꯅꯤ ꯄꯋꯥꯔ ꯇꯧꯕ ꯑꯃꯗꯤ ꯀꯔꯞꯁꯟ ꯇꯧꯕꯁꯤ ꯇꯣꯛꯍꯜꯂꯁꯤ ꯍꯥꯏꯕꯁꯤꯃ, ꯁꯤꯗ ꯌꯥꯎꯔꯔꯣꯏꯁꯤ ꯍꯥꯏꯕꯁꯤꯃ ꯑꯍꯨꯝꯁꯨꯕ ꯋꯥꯔꯦꯞꯇ ꯂꯧꯖꯕꯅꯤ꯫ ꯃꯌꯥꯝ ꯄꯨꯝꯅꯃꯛꯄꯨ ꯊꯥꯒꯠꯆꯔꯤ꯫ Thank you, Legal Advisor, Democratic People's Frontꯀꯤ ꯏꯀꯥꯏ ꯈꯨꯝꯅꯖꯔꯤꯕ ꯁꯟꯖꯣꯏꯅ ꯉꯁꯤꯒꯤ ꯀꯟꯚꯦꯟꯁꯟ ꯑꯁꯤꯒꯤ ꯋꯥꯔꯦꯞ ꯑꯍꯨꯝꯈꯛ ꯃꯤꯌꯥꯝꯗ ꯊꯝꯕꯤꯔꯝꯕ ꯑꯃꯨꯛ ꯍꯟꯅ ꯊꯥꯒꯠꯆꯕ ꯐꯣꯡꯗꯣꯛꯆꯔꯤ꯫ ꯑꯩ ꯚꯣꯠ ꯑꯣꯐ thanks, ꯃꯌꯥꯝ ꯉꯥꯛꯇꯪ ꯋꯥꯁꯨ ꯋꯥꯅ ꯃꯤꯅꯤꯠ ꯑꯃꯇꯪ ꯂꯩꯊꯕꯤꯅꯅꯕ ꯍꯥꯏꯖꯒꯦ꯫ ꯚꯣꯠ ꯑꯣꯐ thanks ꯂꯥꯟꯊꯣꯛꯆꯗ꯭ꯔꯤꯉꯩꯗ ꯃꯤꯑꯣꯏ ꯃꯔꯤꯈꯛ ꯑꯩꯈꯣꯏꯅ ꯉꯁꯥꯏꯗꯒꯤ ꯁ꯭ꯇꯦꯖ ꯍꯦꯛꯇ ꯀꯧꯈꯠꯂꯒ ꯏꯀꯥꯏ ꯈꯨꯝꯅꯖꯕꯒꯤ ꯁꯤꯒꯨꯝꯕ ꯇꯥꯟꯖꯥꯗꯨ ꯃꯤꯑꯣꯏ ꯃꯔꯤꯈꯛꯇꯁꯨ ꯑꯃꯨꯛꯇꯪ ꯍꯥꯏꯔꯤꯕ ꯂꯦꯡꯌꯥꯟ ꯐꯤꯖꯦ ꯈꯨꯠꯁꯤꯟꯅꯖꯒꯦ ꯍꯥꯏꯗꯅ ꯑꯩꯈꯣꯏ ꯚꯣꯠ ꯑꯣꯐ ꯊꯦꯡꯛꯁꯀꯤ ꯃꯃꯥꯡꯗ ꯂꯥꯎꯊꯣꯛꯆꯕꯅꯤ꯫ ꯑꯍꯥꯟꯕꯗ ꯇꯤ ꯕꯤꯀꯣꯝꯗꯥꯁ, ꯔꯤꯇꯥꯌꯔꯗ AI school, ꯂꯦꯡꯁꯤꯟꯕꯤꯔꯛꯀꯅꯤ꯫ ꯑꯅꯤꯁꯨꯕꯗ ꯂꯣꯡꯖꯝ ꯑꯥꯁꯥ ꯀꯨꯃꯥꯔ, ꯔꯤꯇꯥꯌꯔꯗ SDO꯫ ꯑꯍꯨꯝꯁꯨꯕꯗ ꯑꯦꯜ ꯁꯥꯟꯇꯤ ꯗꯦꯕꯤ, ꯁꯦꯀ꯭ꯔꯦꯇꯔꯤ, ꯃꯩꯔꯥ ꯄꯥꯏꯕꯤ꯫ ꯑꯗꯨꯒ ꯃꯔꯤꯁꯨꯕꯗ ꯃꯥꯏꯕꯝ ꯔꯥꯖꯦꯟ, ꯇꯦꯛꯆꯝꯗꯒꯤ꯫ ꯍꯥꯏꯔꯤꯕ ꯃꯤꯑꯣꯏ ꯃꯔꯤ ꯑꯁꯤ ꯁ꯭ꯇꯦꯖꯇ ꯂꯦꯡꯈꯠꯄꯤꯔꯛꯀꯅꯤ꯫ ꯑꯗꯨꯒ ꯉꯁꯤꯒꯤ ꯊꯧꯔꯝꯁꯤꯒꯤ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯗꯣꯛꯇꯔ ꯅꯥꯔꯦꯡꯕꯝ ꯔꯥꯖꯤꯕ ꯀꯨꯃꯥꯔꯅ ꯍꯥꯏꯔꯤꯕ ꯏꯀꯥꯏ ꯈꯨꯝꯅꯖꯔꯤꯕꯁꯤꯡꯁꯤꯗ ꯂꯦꯡꯌꯥꯟ ꯐꯤ ꯈꯨꯠꯁꯤꯟꯅꯕꯤꯅꯕꯅ ꯍꯥꯏꯗꯅ ꯑꯩ ꯅꯣꯜꯂꯨꯛꯆꯔꯤ꯫ T Bikomdas, retired DI. ꯇꯥꯛꯄꯤꯔꯛꯄꯒꯤ ꯃꯇꯨꯡ ꯏꯟꯅ, ꯆꯣꯡꯊꯥꯝ ꯕꯤꯔꯦꯟ ꯍꯥꯏꯅ ꯍꯥꯏꯕꯤꯔꯛꯑꯦ꯫ ꯑꯝꯇꯪ ꯂꯦꯡꯈꯠꯄꯤꯔꯛꯅꯅꯕ, ꯍꯥꯏꯔꯤꯕ ꯁꯤꯗꯩꯁꯤꯗ ꯌꯥꯎꯕꯤꯔꯅꯅꯕ ꯍꯥꯏꯗꯨꯅ ꯅꯣꯜꯂꯨꯛꯆꯒꯦ꯫ ꯊꯥꯒꯠꯆꯔꯤ ꯏꯀꯥꯏ ꯈꯨꯝꯅꯖꯔꯤꯕꯁꯤꯡꯕꯨ꯫ ꯉꯁꯤ ꯄꯥꯡꯊꯣꯛꯆꯔꯤꯕ ꯁꯤꯒꯨꯝꯕ ꯑꯍꯥꯟꯕ ꯀꯟꯚꯦꯟꯁꯟ ꯑꯁꯤ ꯂꯣꯏꯁꯤꯜꯂꯛꯄꯒꯤ ꯊꯥꯒꯠ ꯋꯥꯔꯣꯜ ꯊꯝꯕꯤꯔꯅꯅꯕꯒꯤꯗꯃꯛ DPFꯀꯤ ꯚꯥꯏꯁ ꯄ꯭ꯔꯦꯁꯤꯗꯦꯟꯠ ꯃꯤꯡꯑꯣꯏꯅ ꯍꯪꯒꯠꯆꯔꯕꯗ ꯄꯨꯌꯥꯝ ꯔꯟꯖꯤꯠꯄꯨ ꯚꯣꯠ ꯑꯣꯐ thanks ꯄꯤꯕꯤꯔꯅꯅꯕ ꯑꯩ ꯅꯣꯜꯂꯨꯛꯆꯔꯤ꯫ ꯋꯥꯕꯕꯨꯗꯤ ꯃꯌꯥꯝꯁꯦ ꯋꯥꯕ ꯌꯥꯕ ꯋꯥꯔꯦ, ꯑꯗꯨꯕꯨ ꯌꯦꯜꯍꯧꯃꯤ ꯑꯣꯏꯕꯒꯤ ꯈꯥꯡꯕ ꯀꯟꯕ ꯄꯥꯡꯒꯜ ꯑꯃ ꯂꯩꯕꯅ ꯍꯧꯖꯤꯛ ꯐꯥꯎꯕ ꯑꯗꯨꯝ ꯈꯥꯡꯃꯤꯟꯅꯔꯤ ꯍꯥꯏꯕꯁꯤꯃ ꯑꯩꯒꯤ ꯁꯥꯏꯠꯇꯒꯤ ꯊꯝꯖꯒꯦ꯫ ꯃꯇꯝꯒꯤ ꯈꯣꯡꯂꯩꯒꯤ ꯃꯇꯨꯡ ꯏꯟꯅ ꯂꯥꯛꯈ꯭ꯔꯕ DPFꯀꯤ ꯉꯁꯤꯒꯤ ꯑꯍꯥꯟꯕ ꯁꯥꯐꯣꯡꯕ, ꯃꯥꯂꯦꯝꯗ ꯃꯌꯣꯜ ꯆꯣꯡꯂꯛꯄ ꯑꯃꯁꯨꯡ ꯌꯦꯅꯤꯡ ꯍꯨꯜꯂꯛꯄꯒꯤ ꯑꯍꯥꯟꯕ ꯅꯨꯃꯤꯠꯁꯤꯗ ꯋꯥꯔꯕꯁꯨ ꯋꯥꯅ ꯃꯤꯌꯥꯝꯗ ꯍꯥꯟꯅ ꯀ꯭ꯔꯦꯗꯤꯠ ꯄꯤꯖꯒꯦ꯫ ꯃꯔꯝꯗꯤ DPFꯀꯤ ꯋꯥꯈꯜꯂꯣꯟꯗꯤ ꯃꯤꯌꯥꯝ ꯍꯥꯏꯕꯁꯦ ꯊꯋꯥꯏꯅꯤ ꯍꯥꯏꯕꯅꯤꯅ ꯁ꯭ꯇꯦꯖꯗ ꯐꯝꯕꯁꯦ ꯈꯤꯇꯪ ꯀꯥꯎꯊꯣꯛꯆꯒꯦ꯫ ꯑꯗꯨꯒ ꯉꯁꯤ ꯃꯤꯌꯥꯝꯅ ꯑꯁꯨꯛ ꯋꯥꯔꯕꯁꯨ ꯋꯥꯅ ꯑꯁꯤꯒꯨꯝꯂꯕ ꯊꯋꯥꯏ ꯈꯨꯕꯥꯛꯇ ꯍꯥꯞꯄꯒ ꯑꯁꯤꯒꯨꯝꯂꯕ DPFꯀꯤ ꯁꯥꯐꯣꯡꯕꯗ ꯑꯩꯈꯣꯏ ꯂꯩꯔꯤꯅ ꯄꯦꯔꯤ ꯐꯦꯔꯤ ꯂꯣꯏꯖꯤꯡ ꯂꯣꯌꯥ ꯈꯨꯗꯤꯡꯃꯛꯇ ꯏꯁꯥ ꯏꯁꯥꯒꯤ ꯑꯔꯩ ꯑꯔꯩꯕ ꯄꯩꯁꯥ ꯄꯨꯊꯣꯛꯑꯒ, ꯏꯁꯥ ꯏꯁꯥꯒꯤ ꯑꯔꯩꯕ ꯄꯥꯡꯒꯜ ꯊꯧꯅꯥ ꯄꯨꯊꯣꯛꯑꯒ ꯂꯥꯛꯄꯤꯔꯤꯕ ꯏꯆꯦ ꯏꯆꯟ ꯈ꯭ꯋꯥꯏ ꯈꯤꯕꯦꯛꯄꯨ, ꯏꯃꯥꯁꯤꯡꯕꯨ DPFꯀꯤ ꯃꯥꯏꯀꯩꯗꯒꯤ ꯍꯥꯏꯅꯤꯡꯉꯥꯏ ꯂꯩꯇꯅ ꯑꯆꯤꯟꯕ ꯃꯇꯝ ꯀꯌꯥ ꯀꯥꯏꯊꯣꯛꯄꯒꯤ ꯊꯥꯒꯠꯆꯕ ꯐꯣꯡꯗꯣꯛꯆꯔꯤ꯫ ꯂꯣꯏꯅ ꯂꯣꯏꯅꯅ ꯃꯥꯂꯦꯝꯒꯤ ꯄ꯭ꯔꯤꯊꯤꯕꯤꯗ ꯂꯩꯔꯤꯕ ꯃꯦꯗꯤꯌꯥ, ꯉꯁꯤꯒꯤ ꯃꯦꯗꯤꯌꯥ ꯈꯨꯗꯤꯡꯃꯛꯇ ꯀꯚꯔꯦꯖ ꯇꯧꯕꯤꯔꯤꯕ ꯑꯩꯈꯣꯏꯒꯤ ꯑꯍꯥꯟꯕꯗ ꯈꯨꯠꯁꯦꯝ ꯂꯥꯏꯚ ꯑꯃꯁꯨꯡ ꯑꯩꯈꯣꯏꯒꯤ ꯏꯔꯝꯗꯝ ꯏꯔꯩꯄꯥꯛꯁꯤꯒꯤ ꯂꯩꯍꯥꯎꯗꯒꯤ ꯍꯧꯖꯔꯛꯄ ꯁꯣꯁꯤꯌꯦꯜ ꯃꯦꯗꯤꯌꯥꯁꯤꯡꯒꯤ ꯊꯋꯥꯏ ꯍꯥꯞꯄꯤꯕ ꯃꯦꯗꯤꯌꯥ ꯄꯔꯁꯟꯁꯤꯡ, ꯂꯣꯏꯅ ꯂꯣꯏꯅꯅ ꯅꯦꯁꯅꯦꯜꯒꯤ ꯉꯁꯤꯒꯤ ꯂꯥꯛꯈ꯭ꯔꯤꯕ ꯏꯟꯇꯔꯚ꯭ꯌꯨꯒꯤ ꯂꯥꯛꯈ꯭ꯔꯤꯕ ꯄꯨꯝꯅꯃꯛꯄꯨ DPFꯀꯤ ꯃꯥꯏꯀꯩꯗꯒꯤꯁꯨ ꯊꯥꯒꯠꯆꯕ ꯐꯣꯡꯗꯣꯛꯆꯔꯤ꯫ ꯂꯣꯏꯅ ꯂꯣꯏꯅꯅ ꯉꯁꯤꯒꯤ ꯗꯥꯏꯁꯀꯤ ꯃꯦꯝꯕꯔ ꯑꯣꯏꯕꯤꯔꯤꯕ ꯂꯨꯆꯤꯡ ꯄꯨꯔꯦꯜ ꯍꯥꯏꯕ ꯋꯥꯐꯝꯁꯤꯃꯗꯤ ꯈꯤꯇꯪ ꯃꯇꯤꯛ ꯆꯥꯗ꯭ꯔꯒꯁꯨ ꯃꯗꯨꯒꯤ ꯊꯥꯛꯐꯥꯎꯗ ꯑꯩꯒꯤ ꯏꯊꯥꯡꯗ ꯀꯣꯟꯁꯤꯟꯖꯔꯒ ꯑꯍꯥꯟꯕꯃꯛꯇꯗ ꯑꯩꯈꯣꯏꯒꯤ ꯄ꯭ꯔꯁꯤꯗꯦꯟꯠ, ꯊꯧꯔꯝ ꯃꯄꯨ, ꯑꯩꯈꯣꯏꯒꯤ DPFꯀꯤꯁꯨ ꯊꯋꯥꯏ ꯂꯨꯆꯤꯡ ꯄꯨꯔꯦꯜ ꯑꯣꯏꯕꯤꯔꯤꯕ ꯑꯩꯒꯤꯗꯤ ꯏꯌꯥꯝꯕꯅ ꯑꯩꯅ ꯃꯃꯤꯡ ꯊꯣꯟꯈ꯭ꯔꯦ꯫ ꯃꯌꯥꯝꯒꯤꯗꯤ ꯑꯣꯖꯥ ꯔꯥꯖꯤꯕ ꯑꯅ ꯍꯥꯏꯔꯝꯒꯅꯤ, ꯑꯩꯒꯤꯗꯤ ꯏꯌꯥꯝꯕ ꯊꯣꯟꯈ꯭ꯔꯦ꯫ ꯑꯩꯒꯤ ꯏꯌꯥꯝꯕ ꯗꯥꯛꯇꯔ ꯅꯥꯔꯦꯡꯕꯝ ꯑꯣꯖꯥ ꯔꯥꯖꯤꯕ, ꯂꯣꯏꯅ ꯂꯣꯏꯅꯅ ꯑꯩꯕꯨ ꯈꯨꯠ ꯄꯥꯏꯗꯨꯅ ꯇꯥꯛꯄꯤꯔꯤꯕ ꯉꯁꯤꯒꯤ ꯁ꯭ꯄꯤꯆ, ꯀꯩꯅꯣꯒꯤ ꯆꯤꯐ ꯒꯦꯁꯀꯤ ꯐꯝꯐꯝ ꯂꯥꯡ ꯂꯦꯡꯁꯤꯜꯂꯤꯕ ꯂꯩꯆꯣꯡꯕꯝ ꯑꯣꯖꯥ ꯒꯣꯄꯥꯜ, ꯑꯃꯒꯤ ꯑꯩꯒꯤ ꯀꯂꯤꯛ ꯑꯣꯏꯅ ꯑꯩꯒꯤ ꯂꯣꯏꯅꯖꯔꯤꯕ ꯑꯣꯖꯥ ꯑꯁꯥꯡ ꯀꯁꯥꯔ, ꯂꯣꯏꯅ ꯂꯣꯏꯅꯅ ꯑꯩꯈꯣꯏ ꯑꯣꯖꯥ ꯔꯩꯖꯨꯗꯤꯟ ꯁꯦꯈ ꯄꯨꯝꯅꯃꯛꯄꯨ ꯃꯇꯝ ꯑꯆꯤꯟꯕ ꯃꯇꯝ ꯀꯌꯥ ꯀꯥꯏꯊꯣꯛꯄꯤꯔꯒ ꯉꯁꯤꯒꯤ ꯃꯄꯨꯡ ꯐꯥꯕ ꯏꯔꯝꯗꯝꯒꯤ ꯃꯌꯣꯜ ꯆꯨꯝꯃꯛꯀꯗꯕ ꯑꯗꯨꯒꯨꯝꯕ ꯈꯣꯡꯊꯥꯡ ꯑꯃꯒꯤꯗꯃꯛꯇ ꯄꯨꯝꯅꯃꯛꯄꯨ ꯀꯠꯊꯣꯛꯄꯒꯤ ꯄꯥꯡꯒꯜꯗꯨꯅ ꯃꯇꯤꯛ ꯃꯉꯥꯜ ꯂꯩꯕ ꯏꯔꯝꯗꯝ ꯑꯃ ꯑꯣꯏꯔꯛꯅꯕꯒꯤ ꯊꯧꯅꯥ ꯀꯌꯥ ꯄꯤꯕꯤꯔꯤꯕ ꯄꯨꯝꯅꯃꯛꯄꯨ ꯉꯁꯤꯒꯤ DPFꯀꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯃꯌꯥꯝ ꯄꯨꯝꯅꯃꯛꯄꯨ ꯑꯃꯨꯛꯀꯁꯨ ꯑꯃꯨꯛ ꯎꯌꯥꯝ ꯔꯟꯖꯤꯠꯀꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯊꯥꯒꯠꯆꯔꯤ꯫ DPFꯀꯤ ꯚꯥꯏꯁ ꯄ꯭ꯔꯁꯤꯗꯦꯟꯠ ꯄꯨꯌꯥꯝ ꯔꯟꯖꯤꯠꯅ ꯊꯧꯔꯝꯁꯤꯒ ꯃꯔꯤ ꯂꯩꯅꯅ ꯊꯥꯒꯠ ꯋꯥꯔꯣꯜ ꯊꯝꯕꯤꯔꯝꯕ꯫ ꯂꯦꯡꯁꯤꯟꯕꯤꯔꯤꯕ ꯏꯀꯥꯏ ꯈꯨꯝꯅꯖꯔꯤꯕꯁꯤꯡ, ꯃꯔꯨꯑꯣꯏꯅ ꯄ꯭ꯔꯁꯤꯗꯦꯟꯠꯀꯤ ꯑꯌꯥꯕ ꯂꯧꯖꯔꯒ ꯄꯥꯡꯊꯣꯛꯆꯔꯤꯕ ꯑꯁꯤꯒꯨꯝꯕ ꯑꯍꯥꯟꯕ DPFꯀꯤ ꯄꯕ꯭ꯂꯤꯛ ꯀꯟꯚꯦꯟꯁꯟ ꯑꯁꯤ ꯃꯇꯥꯡ ꯑꯁ꯭ꯋꯥꯏꯗ ꯂꯣꯏꯁꯤꯟꯖꯔꯤ꯫ ꯑꯗꯨꯃꯛꯄꯨ ꯗꯥꯏꯁꯇ ꯂꯦꯡꯁꯤꯟꯕꯤꯔꯤꯕ ꯏꯀꯥꯏ ꯈꯨꯝꯅꯖꯔꯤꯕꯁꯤꯡꯒ DPFꯀꯤ ꯑꯣꯐꯤꯁ ꯕꯤꯌꯔꯔꯁꯤꯡꯒ ꯑꯄꯨꯟꯕ ꯐꯣꯇꯣ ꯁꯦꯁꯟ ꯑꯃꯇꯪ, ꯑꯄꯨꯟꯕ ꯐꯣꯇꯣ ꯑꯃꯇꯪ ꯂꯧꯃꯤꯟꯅꯁꯦꯅ ꯇꯥꯛꯄꯤꯔꯛꯏ꯫ ꯑꯗꯨꯅ ꯗꯦꯃꯣꯀ꯭ꯔꯦꯇꯤꯛ ꯄꯤꯄꯜꯁ ꯐ꯭ꯔꯟꯠꯀꯤ ꯑꯣꯐꯤꯁ ꯕꯤꯌꯔꯔꯁꯤꯡ, ꯃꯔꯨꯑꯣꯏꯅ ꯁ꯭ꯇꯦꯖ ꯊꯛꯇ ꯈꯤꯇꯪ ꯈꯣꯡꯂꯩ ꯊꯨꯅ ꯂꯦꯡꯈꯠꯄꯤꯔꯛꯂꯒ ꯒ꯭ꯔꯨꯞ ꯐꯣꯇꯣ ꯁꯦꯁꯟ ꯑꯃ ꯑꯩꯈꯣꯏꯒꯤ ꯗꯤꯒꯅꯤꯇꯔꯤꯁꯤꯡꯒ ꯄꯨꯟꯅ ꯂꯧꯃꯤꯟꯅꯒꯗꯧꯔꯤꯕꯁꯤꯗ ꯁꯔꯨꯛ ꯌꯥꯕꯤꯌꯨ ꯍꯥꯏꯗꯅ ꯑꯩ ꯅꯣꯜꯂꯨꯛꯆꯒꯦ꯫